ꯍꯧꯖꯤꯛ ꯅꯨꯃꯤꯗꯥꯡ ꯋꯥꯏꯔꯝꯒꯤ ꯄꯨꯡ 5 ꯇꯥꯈꯤꯕꯒ ꯂꯣꯏꯅꯅ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ, ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡ ꯁꯟꯗꯣꯛꯆꯕ ꯍꯧꯖꯔꯤ꯫ ꯊꯧꯔꯝ ꯇꯥꯕꯤꯔꯤꯕꯁꯤꯡꯕꯨ ꯑꯍꯥꯟꯕꯃꯛꯇꯗ ꯏꯁꯥꯟꯇ ꯁꯥꯏꯈꯣꯝꯅ ꯇꯔꯥꯝꯅ ꯑꯣꯛꯆꯔꯤ꯫ ꯄꯥꯏꯜꯁ ꯑꯃꯁꯨꯡ ꯁꯥꯏꯅꯁ ꯇꯣꯟꯁꯤꯜ ꯂꯥꯌꯦꯡꯖꯔꯤ꯫ ꯄꯥꯏꯜꯁ ꯅꯥꯗꯨꯅ ꯃꯅꯨꯡ ꯆꯪꯕ ꯅꯨꯡꯉꯥꯏꯇꯕ, ꯅꯨꯡꯁꯪ ꯅꯥꯕꯗ ꯊꯦꯡꯅꯕ ꯇꯣꯉꯥꯟ ꯇꯣꯉꯥꯟꯕ ꯂꯥꯏꯑꯣꯡ ꯀꯌꯥ ꯄꯨꯝꯅꯃꯛ ꯑꯀꯛꯅꯕ ꯃꯇꯝꯒꯤ ꯃꯅꯨꯡꯗ ꯏꯋꯥ ꯋꯥꯗꯅ ꯄꯨꯡꯐ ꯐꯍꯟꯕ ꯉꯝꯖꯔꯤ꯫ ꯂꯣꯏꯅꯅ ꯁꯥꯏꯅꯁ ꯇꯣꯟꯁꯤꯜꯒꯤ ꯂꯥꯏꯑꯣꯡꯁꯤꯡꯗꯤ ꯀꯣꯛ ꯆꯤꯛꯄ, ꯉꯥꯎꯕ, ꯃꯤꯠ ꯁꯦꯡꯅ ꯎꯗꯕ, ꯁꯤꯔꯟ ꯊꯥꯡꯕ, ꯁꯣꯔ ꯍꯣꯟꯕꯗ ꯋꯥꯕ, ꯂꯣꯛ ꯈꯨꯕ, ꯉꯛꯂꯤ ꯅꯥꯕ, ꯅꯥꯇꯣꯟ ꯐꯨꯟꯒꯠꯄ, ꯇꯨꯝꯕꯗ ꯅꯥꯈꯣꯛꯄꯅꯆꯤꯡꯕ ꯅꯨꯡꯉꯥꯏꯇꯕꯁꯤꯡ ꯑꯁꯤ ꯁꯥꯏꯅꯁ ꯑꯃꯁꯨꯡ ꯇꯣꯟꯁꯤꯜꯅ ꯑꯣꯏꯍꯜꯂꯤ꯫ ꯍꯥꯏꯔꯤꯕ ꯂꯥꯏꯅꯥꯁꯤꯡ ꯑꯁꯤ ꯑꯀꯛꯅꯕ ꯅꯨꯃꯤꯠ 5ꯅꯤꯒꯤ ꯃꯅꯨꯡꯗ ꯄꯨꯡꯐ ꯐꯍꯟꯕ ꯉꯝꯖꯔꯤ꯫ ꯑꯇꯣꯞꯄ ꯃꯐꯝ ꯀꯌꯥꯗ ꯂꯥꯌꯦꯡꯂꯨꯕꯗ ꯐꯕ ꯉꯝꯗꯕ ꯀꯌꯥ ꯃꯐꯝ ꯑꯁꯤꯗ ꯂꯥꯌꯦꯡꯕꯗꯒꯤ ꯑꯐꯕ ꯀꯌꯥ ꯑꯣꯏꯈ꯭ꯔꯦ꯫ ꯄꯟꯖꯔꯤꯕ ꯑꯅꯥꯕꯁꯤꯡ ꯑꯁꯤꯕꯨ ꯁꯨꯡꯌꯦꯡ ꯌꯦꯡꯗ꯭ꯔꯤꯕꯁꯤꯡꯅ ꯑꯅꯥꯕꯒꯤ ꯃꯩꯆꯥꯛꯅ ꯋꯥꯅ ꯈꯥꯡꯗꯨꯅ ꯂꯩꯔꯤꯕ ꯑꯗꯨ ꯑꯃꯨꯛꯇꯪ ꯌꯦꯡꯊꯣꯛꯄꯤꯗꯨꯅ ꯅꯨꯡꯉꯥꯏꯅ ꯂꯩꯕꯤꯌꯨ꯫ ꯂꯥꯏꯅꯥꯁꯤꯡ ꯍꯥꯏꯕꯗꯤ ꯄꯥꯏꯜꯁ, ꯁꯥꯏꯅꯁ, ꯇꯣꯟꯁꯤꯜꯒꯤ ꯑꯅꯥꯕꯁꯤꯡ ꯑꯁꯤ ꯃꯃꯥꯡꯗ 100ꯗ 100 ꯃꯥꯏ ꯄꯥꯛꯅ ꯂꯥꯌꯦꯡꯖꯈ꯭ꯔꯕ ꯉꯥꯛꯇꯅꯤ꯫ ꯂꯥꯌꯦꯡꯖꯔꯤꯕ ꯑꯣꯖꯥ ꯑꯂꯥꯎꯗꯤꯟ, ꯁꯉꯥꯏ ꯌꯨꯝꯐꯝ ꯄꯥꯔꯠ 1, ꯏꯗꯤꯒꯥ ꯃꯃꯥꯡ, ꯂꯝꯂꯣꯡ ꯃꯔꯤ ꯐꯥꯡꯕ, ꯇꯋꯥꯔ ꯃꯈꯣꯡ꯫ ꯑꯀꯨꯞꯄ ꯃꯔꯣꯜꯒꯤꯗꯃꯛ ꯀꯣꯜ ꯇꯧꯕꯤꯌꯨ, 9366562974꯫ ꯑꯃꯨꯛꯀ ꯍꯟꯅ, 9366562974꯫ ꯈꯪꯍꯟꯖꯕ꯫ ꯍꯧꯈꯤꯕ ꯇꯥꯡ 12 ꯊꯥ 10 ꯏꯪ 2020, ꯁ꯭ꯔꯤ ꯋꯥꯏꯈꯣꯝ ꯑꯣꯡꯕꯤ ꯕꯂꯥ ꯗꯦꯕꯤ, ꯁꯤꯕꯅꯒꯔ ꯈꯦꯕꯆꯤꯡꯗ ꯂꯩꯕꯤ, ꯀꯣꯚꯤꯗ-19 ꯄꯣꯖꯤꯇꯤꯚ ꯑꯣꯏꯗꯨꯅ ꯂꯩꯈꯤꯗ꯭ꯔꯕ ꯃꯇꯨꯡꯗ ꯃꯍꯥꯛꯀꯤ ꯏꯃꯨꯡ ꯃꯅꯨꯡ ꯄꯣꯖꯤꯇꯤꯚ ꯑꯣꯏꯕꯁꯤꯡ ꯁꯦꯟꯇꯔꯗ ꯄꯨꯝꯅꯃꯛ ꯂꯩꯈ꯭ꯔꯦ꯫ ꯂꯩꯍꯧꯔꯕꯁꯤꯡꯗꯤ ꯇꯦꯁ ꯇꯧꯕꯗ ꯅꯦꯒꯦꯇꯤꯚ ꯑꯣꯏꯔꯦ꯫ ꯑꯗꯨꯕꯨ ꯂꯩꯈꯤꯗ꯭ꯔꯕꯤꯒꯤ ꯃꯊꯧ ꯃꯉꯝ ꯑꯃꯗꯤ ꯂꯥꯏꯁꯣꯟ ꯇꯤꯟꯁꯣꯟ ꯄꯥꯡꯊꯣꯛꯆꯕꯗ ꯂꯩꯀꯥꯏ ꯃꯤꯌꯥꯝꯅ ꯆꯤꯡꯅꯕ ꯑꯃꯗꯤ ꯑꯀꯤꯕ ꯂꯩꯇꯅꯅꯕ ꯏꯃꯨꯡ ꯃꯅꯨꯡꯒꯤ ꯃꯥꯏꯀꯩꯗꯒꯤ ꯂꯩꯀꯥꯏ ꯃꯤꯌꯥꯝꯗ ꯅꯣꯜꯂꯨꯛꯆꯔꯤ꯫ ꯈꯪꯍꯟꯖꯔꯤꯕ ꯋꯥꯏꯈꯣꯝ ꯕꯤꯀ꯭ꯔꯝ ꯁꯤꯡ ꯑꯃꯗꯤ ꯈꯣꯡꯖꯣꯝ ꯁꯔꯀꯜ ꯀꯣꯚꯤꯗ-19 ꯔꯤꯂꯤꯐ ꯀꯃꯤꯇꯤ꯫ ꯂꯪꯁꯤꯟꯕꯤꯔꯛꯎ, ꯂꯪꯁꯤꯟꯕꯤꯔꯛꯎ, ꯍꯌꯨꯝ ꯏꯟꯇꯤꯔꯤꯌꯔꯁ꯫ ꯐꯖꯔꯕ ꯅꯤꯡꯊꯤꯔꯕ ꯀꯝꯐꯣꯔꯠ ꯑꯣꯏꯕ ꯀꯥ ꯑꯃꯗ ꯂꯩꯕ ꯍꯥꯏꯕꯁꯤ ꯇꯣꯞ ꯇꯣꯞꯄ ꯃꯍꯥꯎ ꯑꯃꯅꯤ꯫ ꯑꯗꯣꯝꯒꯤ ꯇꯦꯁ, ꯑꯗꯣꯝꯒꯤ ꯕꯖꯦꯠꯀꯤ ꯃꯈꯥ ꯄꯣꯟꯅ ꯐꯖꯔꯕ ꯅꯤꯡꯊꯤꯔꯕ ꯏꯟꯇꯤꯔꯤꯌꯔ ꯗꯤꯖꯥꯏꯟ ꯇꯧꯅꯅꯕꯒꯤꯗꯃꯛ ꯂꯩꯖꯔꯦ ꯍꯌꯨꯝ ꯏꯟꯇꯤꯔꯤꯌꯔꯁ꯫ ꯍꯌꯨꯝ ꯏꯟꯇꯤꯔꯤꯌꯔꯁ, ꯑꯦꯛꯁꯄꯤꯔꯤꯌꯦꯟꯁ ꯂꯩꯔꯕ ꯇꯤꯝ ꯑꯃꯅ ꯁꯦꯝꯖꯕ ꯐꯥꯔꯝꯅꯤ꯫ ꯑꯗꯣꯝꯒꯤ ꯌꯨꯝ, ꯑꯗꯣꯝꯒꯤ ꯑꯣꯐꯤꯁ, ꯀꯃꯔꯁꯤꯌꯦꯜ ꯁ꯭ꯄꯦꯁꯀꯤ ꯑꯣꯏꯕ ꯃꯈꯜ ꯈꯨꯗꯤꯡꯒꯤ ꯏꯟꯇꯤꯔꯤꯌꯔ ꯗꯤꯖꯥꯏꯟ ꯇꯧꯖꯔꯤ꯫ ꯂꯣꯏꯅꯅ ꯀꯝꯄ꯭ꯂꯤꯠ ꯑꯦꯛꯖꯤꯀ꯭ꯌꯨꯁꯟ ꯇꯤꯝꯅ ꯄꯤꯖꯔꯤꯕ ꯁꯥꯔꯚꯤꯁꯁꯤꯡꯗꯤ gypsum false ceiling, tiling, floor finishing, carpentry works, wardrobes, TV unit ꯑꯃꯗꯤ ꯐꯔꯅꯤꯆꯔꯁ, ꯋꯥꯜ ꯐꯤꯅꯤꯁꯤꯡꯗ ꯄꯦꯟꯇꯤꯡ ꯑꯃꯗꯤ ꯋꯥꯜꯄꯦꯄꯔꯅꯆꯤꯡꯕꯅꯤ꯫ ꯃꯇꯝꯒ ꯆꯨꯅꯔꯕ, ꯁꯤꯖꯤꯟꯅꯕꯗ ꯅꯨꯡꯉꯥꯏꯔꯕ, ꯐꯖꯕ ꯃꯣꯗꯨꯂꯔ ꯀꯤꯆꯟ ꯑꯊꯨꯕ ꯃꯇꯝꯗ ꯁꯦꯝ ꯁꯥꯖꯔꯤ꯫ ꯂꯦꯡꯁꯤꯟꯕꯤꯔꯛꯎ, ꯂꯦꯡꯁꯤꯟꯕꯤꯔꯛꯎ, ꯍꯌꯨꯝ ꯏꯟꯇꯤꯔꯤꯌꯔꯁ, ꯀꯛꯆꯤꯡ ꯁꯨꯄꯔ ꯃꯥꯔꯀꯦꯠ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ, 6909966954꯫ ꯑꯃꯨꯛꯇꯪꯒ ꯍꯟꯅ, 6909966954꯫ ꯈꯪꯍꯟꯖꯕ, IYC integrated ꯌꯨꯠ ꯀ꯭ꯂꯕ ꯀꯩꯔꯛ ꯃꯃꯥꯡ ꯂꯩꯀꯥꯏ, PYC public ꯌꯨꯠ ꯀ꯭ꯂꯕ ꯀꯩꯔꯛ ꯃꯈꯥ ꯂꯩꯀꯥꯏ, SWC social welfare club ꯀꯩꯔꯛ ꯑꯋꯥꯡ ꯀꯥꯡꯖꯩꯕꯨꯡ, ISSL ꯏꯔꯝꯗꯝ ꯁꯦꯝꯒꯠ ꯁꯥꯒꯠ ꯂꯨꯞ ꯀꯩꯔꯛ ꯌꯥꯋꯥꯕꯨꯡ, YDA ꯌꯨꯠ ꯗꯤꯕ꯭ꯂꯞꯃꯦꯟ ꯑꯦꯁꯣꯁꯤꯌꯦꯁꯟ ꯀꯩꯔꯛ ꯃꯅꯤꯡ ꯂꯩꯀꯥꯏ, KMSWC ꯀꯩꯔꯛ ꯃꯨꯁꯂꯤꯝ ꯁꯣꯁꯤꯌꯦꯜ ꯋꯦꯜꯐꯤꯌꯔ ꯀ꯭ꯂꯕ, ꯄꯦꯅꯥ ꯌꯥꯀꯥꯏꯔꯣꯜ ꯊꯧꯒꯜ ꯂꯨꯞ ꯀꯩꯔꯛ, ꯀꯩꯔꯛ ꯑꯄꯨꯟꯕ ꯃꯩꯔꯥ ꯄꯥꯏꯕꯤ ꯂꯨꯞ꯫ ꯍꯥꯏꯔꯤꯕ ꯂꯨꯞ ꯅꯤꯄꯥꯟ ꯑꯁꯤꯅ ꯀꯣꯜꯂꯤꯕ ꯃꯐꯝ ꯑꯁꯤꯗ ꯂꯣꯇꯔꯤ ꯇꯦꯟꯗꯔ ꯑꯃꯗꯤ ꯃꯥꯏꯀ꯭ꯔꯣ ꯐꯥꯏꯅꯥꯟꯁ ꯑꯃꯗꯤ ꯊꯥꯒꯤ ꯁꯦꯟꯗꯣꯏ ꯁꯥꯟꯕꯤꯔꯤꯕ ꯑꯃꯗꯤ ꯃꯔꯨꯞ ꯇꯧꯕꯤꯔꯤꯕ ꯏꯆꯤꯜ ꯏꯅꯥꯎꯁꯤꯡꯅ ꯀꯣꯚꯤꯗ-19ꯅ ꯃꯔꯝ ꯑꯣꯏꯔꯒ ꯃꯇꯝ ꯈꯔꯗꯪ ꯂꯦꯞꯄꯤꯅꯅꯕ ꯍꯥꯏꯖꯔꯤ꯫ ꯁꯨꯕ ꯅꯣꯝꯕ ꯌꯥꯔꯛꯄ ꯃꯇꯝ ꯑꯗꯨꯗ ꯑꯃꯨꯛ ꯍꯟꯅ ꯍꯥꯟꯅꯒꯤ ꯂꯣꯇꯔꯤ ꯇꯦꯟꯗꯔ, ꯃꯥꯏꯀ꯭ꯔꯣ ꯐꯥꯏꯅꯥꯟꯁꯅꯆꯤꯡꯕꯁꯤꯡ ꯑꯁꯤ ꯀꯣꯜꯂꯤꯕ ꯃꯐꯝꯁꯤꯡꯁꯤꯗ ꯑꯗꯨꯃꯛ ꯆꯠꯊꯕꯤꯌꯨ꯫ ꯃꯤꯌꯥꯝꯒꯤ ꯑꯋꯥꯕ ꯌꯦꯡꯗꯨꯅ ꯍꯥꯏꯔꯤꯕꯁꯤꯡ ꯑꯁꯤ ꯃꯇꯝ ꯈꯔ ꯂꯦꯞꯄꯤꯅꯅꯕꯒꯤꯗꯃꯛ ꯃꯔꯤ ꯂꯩꯅꯕꯁꯤꯡꯗ ꯅꯣꯜꯂꯨꯛꯆꯔꯤ꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯠ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ, ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ, ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ, ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯈꯪꯍꯟꯖꯕ, ꯇꯦꯟꯊꯥ ꯇꯣꯋꯥꯕꯟꯒꯤ ꯃꯩꯔꯥ ꯄꯥꯏꯕꯤ ꯏꯃꯥ ꯏꯕꯦꯟꯁꯤꯡꯒꯤ ꯃꯥꯏꯀꯩꯗꯒꯤ ꯍꯥꯏꯖꯔꯤ ꯃꯗꯨꯗꯤ ꯀꯣꯚꯤꯗ-19ꯅ ꯈꯝ ꯊꯦꯡꯅ ꯋꯥꯅꯔꯕ ꯃꯇꯝ ꯑꯁꯤꯗ ꯃꯔꯨꯞ, ꯇꯦꯟꯗꯔ ꯑꯃꯗꯤ ꯊꯥꯒꯤ ꯄꯩꯁꯥ, ꯊꯥꯒꯤ ꯁꯦꯟꯗꯣꯏ, ꯃꯥꯏꯀ꯭ꯔꯣ ꯐꯥꯏꯅꯥꯟꯁꯅꯆꯤꯡꯕ ꯀꯌꯥ ꯇꯧꯕꯤꯔꯤꯕꯁꯤꯡꯅ ꯄꯩꯁꯥ ꯈꯣꯝꯂꯤꯕ ꯑꯁꯤ ꯍꯧꯖꯤꯛ ꯑꯣꯏꯔꯤꯕ ꯀꯣꯚꯤꯗ-19ꯒꯤ ꯑꯁꯤꯒꯨꯝꯂꯕ ꯈꯝ ꯊꯦꯡꯅ ꯋꯥꯅꯔꯕ, ꯁꯨꯔ ꯅꯣꯝꯂꯒ ꯆꯥꯕꯅ ꯑꯌꯥꯝꯕ ꯑꯣꯏꯕ ꯃꯐꯝ ꯑꯁꯤꯗ ꯄꯟꯖꯔꯤꯕ ꯃꯔꯨꯞ, ꯇꯦꯟꯗꯔ ꯂꯥꯎꯕ, ꯍꯞꯇꯥꯒꯤ ꯑꯃꯗꯤ ꯊꯥꯒꯤ ꯁꯦꯟꯗꯣꯏ ꯂꯧꯕꯤꯔꯤꯕꯁꯤꯡ ꯑꯁꯤ ꯗꯤꯁꯦꯝꯕꯔ ꯊꯥ ꯐꯥꯎꯕꯗꯤ ꯂꯧꯕꯤꯗꯅꯅꯕ ꯑꯃꯗꯤ ꯈꯣꯝꯕꯤꯗꯅꯅꯕ ꯇꯦꯟꯊꯥ ꯇꯣꯋꯥꯕꯟꯒꯤ ꯃꯩꯔꯥ ꯄꯥꯏꯕꯤ ꯂꯨꯞꯀꯤ ꯃꯥꯏꯀꯩꯗꯒꯤ ꯈꯪꯍꯟꯖꯔꯤ꯫ ꯀꯣꯚꯤꯗ-19ꯅ ꯃꯔꯝ ꯑꯣꯏꯗꯨꯅ ꯁꯨꯐꯝ ꯅꯣꯝꯐꯝ ꯂꯩꯇ꯭ꯔꯕ ꯅꯣꯡꯃꯒꯤ ꯁꯨꯔꯒ ꯏꯃꯨꯡ ꯄꯨꯅꯕꯅ ꯃꯔꯝ ꯑꯣꯏꯗꯨꯅ ꯂꯩꯀꯥꯏ ꯑꯁꯤꯗ ꯃꯤꯄꯨꯝ ꯈꯨꯗꯤꯡꯃꯛ ꯑꯋꯥꯕ ꯍꯥꯏꯕꯗꯨ ꯑꯣꯏꯔꯦ꯫ ꯃꯔꯝ ꯑꯁꯤꯅ ꯋꯥꯔꯕꯁꯨ ꯋꯥꯅ ꯗꯤꯁꯦꯝꯕꯔ ꯊꯥ ꯐꯥꯎꯕꯗꯪ ꯍꯥꯏꯔꯤꯕꯁꯤꯡ ꯑꯁꯤ ꯂꯦꯞꯄꯤꯌꯨ꯫ ꯃꯁꯤꯒꯤ ꯃꯇꯨꯡꯗ ꯍꯥꯏꯔꯤꯕꯁꯤꯡ ꯑꯗꯨ ꯑꯃꯨꯛ ꯍꯟꯅ ꯍꯥꯟꯅꯒꯨꯝꯅ ꯑꯗꯨꯃꯛ ꯆꯠꯊꯕꯤꯌꯨ ꯍꯥꯏꯗꯨꯅ ꯃꯔꯤ ꯂꯩꯅꯕꯁꯤꯡꯒꯤ ꯃꯐꯝꯗ ꯅꯣꯜꯂꯨꯛꯆꯔꯤ꯫ ꯅꯣꯜꯂꯨꯛꯆꯔꯤꯕ ꯃꯩꯔꯥ ꯄꯥꯏꯕꯤ ꯇꯦꯟꯊꯥ ꯇꯣꯋꯥꯕꯟ꯫ ꯅꯨꯡꯉꯥꯏꯕ ꯄꯥꯎ, ꯅꯨꯡꯉꯥꯏꯕ ꯄꯥꯎ꯫ ꯃꯁꯥꯅ ꯃꯁꯥꯕꯨ ꯊꯕꯛ ꯄꯤꯖꯕ ꯌꯥꯔꯕ ꯀꯣꯔꯁ ꯈꯔ ꯂꯩꯖꯔꯤ꯫ ꯍꯧꯖꯤꯛꯀꯤ ꯃꯇꯝꯒꯤ ꯐꯦꯁꯤꯂꯤꯇꯤ ꯄꯨꯝꯅꯃꯛ ꯐꯪꯂꯕ YK college ꯋꯥꯡꯖꯤꯡꯅ ꯊꯕꯛ ꯐꯪꯗ꯭ꯔꯤꯕ ꯅꯍꯥꯁꯤꯡꯗ ꯀꯥꯟꯅꯒꯗꯕ ꯃꯇꯝꯒ ꯆꯨꯅꯔꯕ ꯆꯥꯟꯅꯔꯕ Bachelors of Vocational 3 years degree ꯀꯣꯔꯁꯁꯤꯡ ꯍꯥꯡꯖꯔꯤ꯫ ꯌꯨꯅꯤꯚꯔꯁꯤꯇꯤ ꯒ꯭ꯔꯥꯟꯠꯁ ꯀꯃꯤꯁꯟꯒꯤ ꯅꯦꯁꯅꯦꯜ ꯁ꯭ꯀꯤꯜ ꯀ꯭ꯋꯥꯂꯤꯐꯤꯀꯦꯁꯟ ꯐ꯭ꯔꯦꯝꯋꯥꯔꯛ, ꯅ꯭ꯌꯨ ꯗꯦꯜꯂꯤꯅ ꯑꯌꯥꯕ ꯄꯤꯔꯕ ꯑꯃꯁꯨꯡ ꯃꯅꯤꯄꯨꯔ ꯌꯨꯅꯤꯚꯔꯁꯤꯇꯤꯗ ꯑꯦꯐꯤꯂꯤꯌꯦꯁꯟ ꯇꯧꯔꯕ ꯀꯣꯔꯁꯁꯤꯡ ꯑꯗꯨꯗꯤ: ꯑꯍꯥꯟꯕꯗ ꯍꯣꯔꯇꯤꯀꯜꯆꯔ, ꯑꯅꯤꯁꯨꯕꯗ ꯏꯟꯐꯣꯔꯃꯦꯁꯟ ꯇꯦꯛꯅꯣꯂꯣꯖꯤ, ꯑꯍꯨꯝꯁꯨꯕꯗ ꯐꯨꯗ ꯄ꯭ꯔꯣꯁꯦꯁꯤꯡ, ꯃꯔꯤꯁꯨꯕꯗ ꯐꯦꯁꯟ ꯗꯤꯖꯥꯏꯅꯤꯡ꯫ ꯍꯥꯏꯔꯤꯕ ꯀꯣꯔꯁꯁꯤꯡ ꯑꯁꯤ ꯇꯝꯕꯒꯤ ꯈꯨꯗꯣꯡꯆꯥꯕ ꯑꯁꯤ ꯂꯧꯕꯤꯌꯨ꯫ ꯃꯍꯩꯒꯤ ꯊꯥꯛ 10+2, ꯐꯣꯔꯝ ꯐꯪꯐꯝꯗꯤ YK college, ꯋꯥꯡꯖꯤꯡ꯫ ꯑꯦꯄ꯭ꯂꯤꯀꯦꯁꯟꯒꯤ ꯐꯣꯔꯝ ꯑꯁꯤ ꯑꯣꯛꯇꯣꯕꯔꯒꯤ ꯇꯥꯡ 8ꯗꯒꯤꯅ ꯑꯣꯛꯇꯣꯕꯔꯒꯤ ꯇꯥꯡ 19 ꯐꯥꯎꯕꯗ ꯑꯦꯄ꯭ꯂꯤꯀꯦꯁꯟ ꯐꯣꯔꯝ ꯑꯁꯤ ꯐꯪꯕꯤꯒꯅꯤ꯫ ꯂꯣꯏꯅꯅ ꯐꯣꯔꯝ ꯊꯥꯖꯤꯟꯕꯒꯤ ꯑꯔꯣꯏꯕ ꯃꯇꯝ ꯑꯣꯛꯇꯣꯕꯔꯒꯤ ꯇꯥꯡ 19, ꯏꯪ 2020꯫ Counselling for admission 20 October 2020꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, Office of the Nodal Officer, YK College, Wangjing, 8575844854꯫ ꯑꯃꯨꯛꯀ ꯍꯟꯅ, 8575844854꯫ ꯀꯔꯤꯒꯨꯝꯕ ꯑꯃꯇꯪ ꯈꯪꯍꯟꯖꯔꯤ꯫ Office of the Village Edify Tenure Organization, ꯚꯦꯜꯇꯣ, ꯍꯤꯌꯥꯡꯈꯣꯡ, ꯃꯅꯤꯄꯨꯔ꯫ ꯃꯥꯂꯦꯝ ꯄꯨꯝꯕꯒꯤ ꯊꯣꯛꯂꯤꯕ ꯀꯣꯚꯤꯗ-19ꯒꯤ ꯂꯥꯏꯅꯥ ꯂꯥꯏꯆꯠꯅ ꯃꯔꯝ ꯑꯣꯏꯗꯨꯅ ꯅꯣꯡꯃꯒꯤ ꯁꯨꯔꯒ ꯆꯥꯖꯔꯤꯕ ꯇꯥꯟꯖꯔꯤꯕ ꯈꯨꯡꯒꯪꯒꯤ ꯂꯥꯏꯔꯕ ꯃꯤꯌꯥꯝꯅ ꯈꯝ ꯊꯦꯡꯅ ꯑꯋꯥꯕ ꯇꯥꯔꯤꯉꯩꯒꯤ ꯆꯩꯔꯛ ꯑꯁꯤꯗ ꯄ꯭ꯔꯥꯏꯚꯦꯠ ꯕꯦꯡꯛ ꯑꯃꯗꯤ ꯂꯅꯥꯏ ꯁꯦꯟꯗꯥꯟꯕꯁꯤꯡꯅ ꯂꯣꯟ ꯈꯣꯝꯒꯠꯄ ꯑꯃꯗꯤ ꯃꯊꯣꯏ ꯈꯣꯝꯕꯒꯤ ꯊꯕꯛꯁꯤꯡ, ꯍꯥꯏꯕꯗꯤ ꯗꯦꯂꯤ, ꯋꯤꯛꯂꯤ ꯑꯃꯗꯤ monthly collection, lottery, tender, stop paymentꯅꯆꯤꯡꯕ ꯄꯨꯝꯅꯃꯛ ꯂꯐꯨ ꯄꯥꯠ ꯇꯦꯔꯥ ꯄꯥꯔꯠ 1 ꯑꯃꯗꯤ ꯄꯥꯔꯠ 2ꯗ ꯂꯩꯔꯤꯕ ꯀ꯭ꯂꯕ ꯃꯉꯥ, ꯚꯦꯇꯣ, ꯔꯨꯗꯥ, SWC, SLC ꯑꯃꯗꯤ RDSAꯅ ꯀꯣꯜꯂꯤꯕ ꯑꯦꯔꯤꯌꯥꯗ ꯃꯇꯝ ꯈꯔ ꯂꯦꯞꯄꯤꯅꯅꯕ ꯍꯥꯏꯖꯔꯤ꯫ ꯂꯩꯕꯥꯛꯀꯤ ꯇꯪ ꯇꯥꯕ ꯑꯃ ꯂꯥꯛꯇꯨꯅ ꯊꯕꯛ ꯁꯨꯕ ꯅꯣꯝꯕ ꯌꯥꯔꯕ ꯃꯇꯝꯗ ꯑꯗꯣꯝꯒꯤ ꯍꯥꯟꯅꯒꯤ ꯊꯕꯛꯁꯤꯡ ꯑꯁꯤ ꯃꯈꯥ ꯇꯥꯅ ꯆꯠꯊꯅꯕ ꯀ꯭ꯂꯕ ꯃꯉꯥ ꯑꯁꯤꯅ ꯈꯪꯍꯟꯖꯕꯒ ꯂꯣꯏꯅꯅ ꯍꯥꯏꯖꯔꯤ꯫ ꯍꯥꯏꯖꯔꯤꯕ ꯋꯥꯐꯝꯁꯤꯡ ꯑꯁꯤ ꯂꯥꯏꯔꯕ ꯃꯤꯌꯥꯝꯒꯤ ꯌꯦꯡꯖꯔꯒ ꯃꯔꯤ ꯂꯩꯅꯕꯁꯤꯡꯗ ꯉꯥꯛꯅ ꯆꯠꯄꯤꯅꯅꯕꯁꯨ ꯍꯥꯏꯖꯔꯤ꯫ ꯈꯪꯍꯟꯖꯔꯤꯕ ꯁꯦꯀ꯭ꯔꯦꯇꯔꯤ I Anil ꯁꯤꯡ, Village Edify Tenure Organization, ꯚꯦꯜꯇꯣ꯫ ꯍꯥꯡꯗꯣꯛꯆꯔꯦ, ꯍꯥꯡꯗꯣꯛꯆꯔꯦ, ꯌꯥꯏꯐꯕꯤ ꯑꯥꯏ ꯀꯦꯌꯔ, ꯈꯥꯉꯕꯣꯛ ꯕꯖꯥꯔ꯫ ꯑꯌꯨꯛ ꯄꯨꯡ 9ꯗꯒꯤꯅ ꯅꯨꯡꯊꯤꯜ ꯄꯨꯡ 4 ꯐꯥꯎꯕ꯫ ꯂꯥꯌꯦꯡꯕ ꯂꯥꯛꯄ ꯃꯇꯝꯗ ꯃꯥꯁꯛ ꯎꯞꯄꯤꯔꯛꯎ ꯑꯃꯗꯤ ꯁꯣꯁꯤꯌꯦꯜ ꯗꯤꯁꯇꯦꯟꯁ ꯉꯥꯛꯄꯤꯌꯨ꯫ ꯑꯀꯨꯞꯄ ꯃꯔꯣꯜꯒꯤꯗꯃꯛ ꯀꯣꯜ ꯇꯧꯕꯤꯌꯨ, 7395957341꯫ ꯀꯕꯤꯔꯥꯅꯤ ꯐꯨꯟꯗ꯭ꯔꯩꯃꯌꯨꯝ ꯖꯨꯕꯤꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯃꯅꯨꯡ ꯆꯪꯕ ꯌꯥꯗꯕ, ꯃꯅꯨꯡ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯏꯅꯥꯎ ꯇꯣꯝꯕꯤ ꯗꯦꯕꯤ, ꯀꯥꯏꯔꯦꯝꯕꯤꯈꯣꯛ ꯃꯃꯥꯡ ꯂꯩꯀꯥꯏ꯫ ꯈꯟꯅꯕꯤꯌꯨ ꯇꯥꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 9402783274꯫ ꯑꯃꯨꯛꯇꯪꯒ ꯍꯟꯅ, 9402783274꯫ ꯆꯠꯂꯣ ꯄꯨꯟꯅ ꯍꯧꯗꯣꯛꯂꯨꯔꯁꯤ, ꯆꯠꯂꯣ ꯋꯥꯔꯦꯞ ꯉꯁꯤ ꯂꯧꯔꯨꯔꯁꯤ꯫ ꯃꯥꯛꯁ ꯎꯞꯇ꯭ꯔꯕꯗꯤ ꯅꯤꯡꯁꯤꯡꯍꯜꯂꯁꯤ, ꯀꯣꯔꯣꯅꯥꯕꯨ ꯊꯤꯡꯂꯁꯤ꯫ ꯃꯥꯛꯁ ꯎꯞꯇ꯭ꯔꯕꯗꯤ ꯈꯪꯍꯜꯂꯁꯤ, ꯀꯣꯔꯣꯅꯥꯕꯨ ꯊꯤꯡꯂꯁꯤ꯫ ꯆꯠꯂꯣ ꯑꯅꯤꯡꯕ ꯄꯥꯡꯊꯣꯛꯂꯁꯤ, ꯆꯠꯂꯣ ꯋꯥꯁꯛ ꯑꯃ ꯁꯛꯂꯁꯤ, ꯆꯠꯂꯣ ꯄꯨꯟꯅ ꯉꯥꯛꯊꯣꯛꯃꯤꯟꯅꯔꯁꯤ, ꯑꯅꯧꯕ ꯑꯆꯨꯝꯕ ꯑꯣꯏꯍꯜꯂꯁꯤ꯫ ꯁꯥꯄꯣꯟ ꯁꯤꯖꯤꯟꯅꯔꯁꯤ, ꯆꯥꯝꯊꯣꯛꯀꯅꯤ ꯈꯨꯠꯁꯥ ꯁꯦꯡꯗꯣꯛꯀꯅꯤ, ꯂꯦꯞꯄ ꯂꯦꯞꯄ ꯌꯦꯡꯒꯅꯤ꯫ ꯃꯥꯛꯁ ꯎꯞꯇ꯭ꯔꯕꯗꯤ ꯅꯤꯡꯁꯤꯡꯍꯜꯂꯁꯤ, ꯀꯣꯔꯣꯅꯥꯕꯨ ꯊꯤꯡꯒꯅꯤ꯫ ꯃꯁꯤ ꯑꯅꯧꯕ ꯁꯤꯡꯅꯕꯅꯤ, ꯑꯩꯈꯣꯏ ꯄꯨꯟꯅ ꯃꯥꯌꯣꯛꯅꯒꯗꯕꯅꯤ꯫ ꯄꯨꯟꯁꯤ ꯑꯁꯤꯒꯤ ꯋꯥꯖꯔꯗꯤ, ꯋꯥꯐꯝ ꯑꯁꯤ ꯑꯩꯈꯣꯏ ꯏꯟꯒꯗꯕꯅꯤ꯫ ꯐꯤꯠ 6 ꯂꯥꯞꯊꯣꯛꯂꯁꯤ, ꯑꯅꯧꯕ ꯈꯣꯡꯊꯥꯡ ꯊꯥꯡꯒꯅꯤ, ꯃꯤꯌꯥꯝ ꯄꯨꯝꯕꯒꯤ ꯈꯟꯒꯅꯤ꯫ ꯃꯥꯛꯁ ꯎꯞꯇ꯭ꯔꯕꯗꯤ ꯅꯤꯡꯁꯤꯡꯍꯜꯂꯁꯤ, ꯀꯣꯔꯣꯅꯥꯕꯨ ꯊꯤꯡꯂꯁꯤ꯫ ꯃꯥꯛꯁ ꯎꯞꯇ꯭ꯔꯕꯗꯤ ꯈꯪꯍꯜꯂꯁꯤ, ꯀꯣꯔꯣꯅꯥꯕꯨ ꯊꯤꯡꯂꯁꯤ꯫ ꯕ꯭ꯔꯦꯛꯀꯤ ꯃꯇꯨꯡꯗ ꯑꯃꯨꯛꯀ ꯍꯟꯅ ꯇꯔꯥꯝꯅ ꯑꯣꯛꯆꯔꯤ꯫ ꯍꯧꯖꯤꯛ ꯆꯦꯅꯦꯜ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡ ꯃꯤꯌꯥꯝꯗ ꯅꯤꯡꯁꯤꯡꯖꯔꯤ꯫ ꯊꯧꯔꯝꯁꯤꯡ ꯑꯁꯤ ꯅꯤꯡꯁꯤꯡꯖꯔꯛꯄ ꯍꯦꯛ ꯂꯣꯏꯔꯛꯄꯒ ꯇꯥꯍꯟꯖꯒꯅꯤ꯫ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯚꯣꯠꯇꯤ ꯂꯣꯏꯔꯦ, ꯂꯥꯟꯗꯤ ꯂꯣꯏꯗ꯭ꯔꯤ ꯍꯥꯏꯔꯤꯕ ꯁꯨꯃꯥꯡ ꯂꯤꯂꯥ ꯑꯁꯤ ꯊꯝꯖꯔꯤ꯫ ꯉꯁꯤ ꯅꯨꯃꯤꯗꯥꯡ ꯄꯨꯡ 7 ꯇꯥꯔꯛꯄ ꯃꯇꯝꯗ ꯇꯥꯍꯟꯖꯒꯅꯤ ISTVꯒꯤ ꯃꯅꯤꯄꯨꯔꯤ ꯄꯥꯎ꯫ ꯅꯨꯃꯤꯗꯥꯡ ꯄꯨꯡ 7:30 ꯇꯥꯔꯛꯄ ꯃꯇꯝꯗ ꯊꯝꯖꯔꯤ꯫ ꯏꯔꯥꯏ ꯅꯨꯃꯤꯠ ꯈꯨꯗꯤꯡꯒꯤ ꯊꯝꯖꯕ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ ꯊꯝꯖꯔꯤ꯫ ꯉꯁꯤ ꯅꯨꯃꯤꯗꯥꯡ ꯄꯨꯡ 8:30 ꯇꯥꯔꯛꯄ ꯃꯇꯝꯗ ꯁꯟꯗꯣꯛꯇꯨꯅ ꯇꯥꯍꯟꯖꯒꯅꯤ ꯃꯅꯤꯄꯨꯔꯤ ꯅꯣꯚꯦꯜ꯫ ꯅꯨꯃꯤꯗꯥꯡ ꯄꯨꯡ 9 ꯇꯥꯔꯛꯄ ꯃꯇꯝ ꯊꯝꯖꯔꯤ ꯀ꯭ꯔꯥꯏꯝ ꯔꯤꯄꯣꯔꯠꯁ ꯊꯧꯔꯝ ꯑꯁꯤꯒꯤ ꯏꯄꯤꯁꯣꯗ ꯑꯃ ꯃꯤꯌꯥꯝꯗ ꯁꯟꯗꯣꯛꯇꯨꯅ ꯇꯥꯍꯟꯖꯒꯅꯤ꯫ ꯀ꯭ꯔꯥꯏꯝ ꯔꯤꯄꯣꯔꯠꯁ ꯇꯥꯍꯟꯖꯔꯕ ꯃꯇꯨꯡ, ꯅꯨꯃꯤꯗꯥꯡ ꯋꯥꯏꯔꯝ ꯃꯇꯝꯗ ꯐꯣꯡꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯃꯤꯌꯥꯝꯗ ꯄꯤꯖꯒꯅꯤ꯫ ꯄꯨꯡ 10 ꯇꯥꯔꯛꯄ ꯃꯇꯝꯗ ꯊꯝꯖꯔꯤ ꯃꯈꯜ ꯃꯊꯦꯜꯒꯤ ꯏꯁꯩ꯫ ꯊꯝꯖꯔꯤꯕ ꯊꯧꯔꯝꯁꯤꯡ ꯑꯁꯤꯅ ꯉꯁꯤꯒꯤ ꯑꯅꯤꯁꯨꯕ ꯊꯧꯔꯝ ꯄꯔꯦꯡꯗ ꯊꯝꯖꯔꯤꯕ ꯊꯧꯔꯝꯁꯤꯡꯅꯤ꯫ ꯍꯧꯖꯤꯛ ꯇꯥꯕꯤꯔꯁꯤ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯔꯤꯕ ꯁꯨꯃꯥꯡ ꯂꯤꯂꯥ ꯚꯣꯠꯇꯤ ꯂꯣꯏꯔꯦ, ꯂꯥꯟꯗꯤ ꯂꯣꯏꯗ꯭ꯔꯤ꯫ ꯂꯤꯂꯥ ꯁꯥꯟꯅꯕꯤꯔꯤꯕ ꯅꯍꯥꯔꯣꯜ ꯈꯣꯡꯊꯥꯡ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯀꯩꯗꯧꯔꯒꯦ, ꯇꯥꯆꯧ? ꯃꯥ, ꯀꯩꯗꯧꯔꯒꯦ? ꯅꯪꯁꯤ ꯃꯤ ꯌꯥꯝ ꯎꯁꯤꯠꯇꯕ꯭ꯔꯥ? ꯑꯁ, ꯑꯁ, ꯀꯩꯅꯣ? ꯑꯉꯥꯡꯅ ꯃꯤ ꯎꯁꯤꯠꯇꯕ꯭ꯔꯥ, ꯕꯕꯥ? ꯊꯥꯗꯣꯔꯛꯀꯅꯤ! ꯑꯁ, ꯇꯥꯆꯧ, ꯅꯪ, ꯑꯩ ꯈꯝꯕ! ꯈꯝꯕ! ꯀꯥꯗꯣ, ꯇꯥꯆꯧꯁꯦ ꯑꯝꯇ ꯐꯥꯕꯤꯌꯨ, ꯇꯥꯆꯧ꯫ ꯁꯦ, ꯊꯕꯛ ꯆꯠꯀꯅꯤ ꯍꯥꯏꯔꯝꯃꯦ꯫ ꯑꯌꯨꯛ ꯉꯟꯇꯥ ꯍꯧꯒꯠꯂꯒ ꯐꯤ ꯁꯦꯠꯂꯒ ꯊꯕꯛ ꯆꯠꯀꯅꯤ ꯍꯥꯏꯔꯝꯃꯦ꯫ ꯁꯦ, ꯙꯨꯞ ꯊꯥꯎꯃꯩ ꯊꯥꯕ ꯅꯪꯗꯦꯕ꯫ ꯀꯣꯏꯇꯥꯟ ꯇꯥꯟꯗꯅ ꯐꯨꯅꯦꯅ ꯇꯧꯅꯔꯤ ꯑꯩꯉꯣꯟꯗ꯫ ꯃꯤ ꯎꯁꯤꯠꯇ꯭ꯔꯗꯤꯕ ꯊꯥꯖꯟ ꯇꯥ꯫ ꯍꯩ! ꯍꯩ, ꯅꯣꯏꯁꯦ ꯑꯉꯥꯡ ꯑꯝꯇ ꯅꯠꯇ꯭ꯔꯃꯤꯅꯦ, ꯍꯩ꯫ ꯍꯩ, ꯅꯣꯏꯁꯦ ꯆꯥꯎꯔꯝꯃꯤꯅꯦ꯫ ꯑꯗꯨꯅꯤ ꯋꯥꯅꯤ꯫ ꯅꯣꯏꯁꯦ ꯄꯥꯈꯪ ꯐꯥꯔꯝꯃꯤꯅꯦ꯫ ꯄꯥꯈꯪ ꯐꯥꯕꯗꯤ ꯍꯦꯟꯗꯣꯛꯇꯅ ꯅꯨꯄꯤ ꯊꯤꯕ ꯌꯥꯕ ꯃꯇꯝ ꯍꯦꯜꯂꯝꯅꯤꯅꯦ, ꯏꯕꯨꯡꯉꯣ꯫ ꯀꯝꯗꯧꯏ? ꯃꯁꯤ ꯌꯦꯡꯉꯨꯅꯦ꯫ ꯃꯁꯤ, ꯃꯁꯤ, ꯃꯁꯤ꯫ ꯍꯩ, ꯁꯤ ꯅꯪ ꯌꯥꯝ ꯁꯥꯎꯅ ꯀꯔꯤ ꯍꯥꯏꯔꯨꯔꯦ? ꯀꯥꯇꯣꯟ꯫ ꯑꯩ ꯅꯪ ꯅꯌꯥꯝꯕ ꯁꯥꯎꯅꯕ ꯅꯪ ꯀꯔꯤ ꯍꯥꯏꯔꯨꯒꯦ ꯏꯕꯨꯡꯉꯣ ꯅꯪꯕꯣ? ꯑꯩ ꯇꯥꯆꯧꯗ ꯀꯩꯝꯇ ꯍꯥꯏꯗꯦ ꯋꯥꯅꯤ, ꯀꯥꯇꯣꯟ꯫ ꯀꯔꯤꯝ ꯍꯥꯏꯗꯕ? ꯄꯪꯁꯥꯎ ꯁꯥꯎꯋꯦ ꯑꯌꯨꯛꯇꯗꯤ ꯁꯤ꯫ ꯍꯣꯏ! ꯅꯆꯤꯟ ꯊꯤꯒꯅꯨ꯫ ꯅꯆꯤꯟ ꯊꯤꯒꯅꯨ, ꯅꯪ ꯅꯁꯨꯕ ꯀꯥꯏꯅꯤꯀꯣ ꯅꯪ꯫ ꯍꯣꯏ! ꯅꯪꯕꯨ ꯅꯌꯥꯝꯕ ꯁꯥꯎꯅꯕ ꯅꯪꯕꯨ ꯀꯔꯤ ꯍꯥꯏꯔꯨꯒꯦ ꯏꯕꯨꯡꯉꯣ ꯈꯝꯕ ꯅꯪꯕꯣ? ꯍꯥ? ꯀꯥꯇꯣꯟ꯫ ꯑꯩꯅ ꯇꯥꯆꯧꯗ ꯏꯆꯝ ꯆꯝꯅ ꯋꯥ ꯑꯃꯈꯛꯇ ꯍꯥꯏꯔꯨꯕꯅꯦꯕ꯫ ꯀꯔꯤ ꯍꯥꯏꯔꯤꯕ? ꯑꯗꯒꯤ ꯈꯨꯇꯨꯝꯁꯤꯅ ꯊꯣꯝꯅꯦꯅ ꯍꯦꯛꯇ ꯇꯥꯟꯅꯔꯦꯃꯤ ꯀꯥꯇꯣꯟꯁꯦ꯫ ꯗꯨꯛ ꯊꯥꯡꯃꯩ ꯊꯥꯡꯃꯨ ꯅꯪꯗꯦꯃꯤ꯫ ꯊꯝꯊꯠꯄ ꯇꯥꯕ꯫ ꯃꯤ ꯎꯁꯤꯠꯇꯗꯤꯕ ꯊꯨꯒꯥꯏꯗꯧꯅꯦ꯫ ꯅꯪꯕꯨ ꯅꯌꯥꯝꯕ ꯁꯥꯎꯅꯕ ꯅꯪ ꯀꯔꯤ ꯍꯥꯏꯔꯨꯒꯦ ꯏꯕꯨꯡꯉꯣ ꯈꯝꯕ ꯅꯪꯕꯨ? ꯑꯝꯇ ꯍꯥꯏꯌꯨ ꯀꯩꯗꯧꯔꯒꯦ? ꯀꯥꯇꯣꯟ, ꯇꯥꯆꯧꯅ ꯑꯃꯨꯛ ꯁꯥꯎꯔꯛꯑꯗꯤ꯫ ꯑꯩ ꯂꯩꯔꯤꯁꯤꯗꯤ꯫ ꯑꯩ ꯂꯩꯔꯤꯁꯤꯗꯤ꯫ ꯍꯥꯏꯔꯨꯅꯦ, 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 ꯍꯥꯏꯔꯨꯅꯦ꯫ ꯀꯥꯇꯣꯟ, ꯇꯥꯆꯧꯅ ꯑꯩꯉꯣꯟꯗ ꯍꯥꯏꯕ, ꯏꯕꯨꯡꯉꯣ ꯈꯝꯕ, ꯅꯣꯡ ꯍꯦꯛ ꯉꯥꯟꯕꯒ ꯄꯨꯈ꯭ꯔꯤꯗ ꯏꯔꯨ ꯃꯥꯏꯊꯖꯔꯒ ꯁꯨꯔꯖꯗꯦꯕꯗ ꯅꯨꯃꯤꯠ ꯈꯨꯗꯤꯡꯒꯤ ꯙꯨꯞ ꯊꯥꯎꯃꯩ ꯊꯥꯒꯗꯕꯅꯤ꯫ ꯑꯗꯨ ꯑꯣꯏꯔꯕꯗꯤ ꯊꯕꯛ ꯆꯠꯊꯣꯛ ꯈꯣꯠꯇꯣꯛꯄꯗ ꯃꯪꯒꯣꯜ ꯑꯣꯏ꯫ ꯌꯨꯝ ꯑꯃ ꯄꯥꯜꯂꯒꯗꯤ ꯅꯣꯡꯃꯒꯤ ꯙꯨꯞ ꯊꯥꯎꯃꯩ ꯊꯥꯕ ꯀꯥꯎꯕ ꯌꯥꯗꯦꯀꯣꯅ ꯍꯥꯏꯕ ꯀꯥꯇꯣꯟ꯫ ꯀꯩꯅꯣꯗꯣ, ꯑꯗꯨꯗ ꯑꯗꯨ ꯐꯖꯕ ꯋꯥꯍꯩꯗ ꯅꯪ ꯅꯌꯥꯝꯕꯁꯤꯅ ꯁꯥꯎꯒꯠꯂꯛꯏꯁꯤꯅ꯫ ꯑꯗꯨꯅꯦꯕ ꯀꯥꯇꯣꯟ, ꯑꯩꯅ ꯈꯝꯕ, ꯑꯌꯨꯛꯇ ꯙꯨꯞ ꯊꯥꯎꯃꯩ ꯊꯥꯎ, ꯆꯠꯊꯣꯛ ꯈꯣꯠꯇꯣꯛꯄꯗ ꯃꯪꯒꯣꯜ ꯑꯣꯏ, ꯏꯃꯨꯡꯗ ꯂꯛꯁꯃꯤ ꯆꯦꯜꯂꯦꯅ ꯃꯉꯣꯟꯗ ꯍꯥꯏꯕ꯫ ꯑꯗꯩꯗꯤ? ꯑꯗꯨꯒꯤ ꯃꯈꯥꯗ ꯑꯗꯨꯝ ꯁꯝꯊꯔꯛꯑꯒꯅ ꯃꯆꯨꯕꯥꯁꯨ꯫ ꯍꯩ! ꯅꯪꯕꯨ ꯆꯨꯕꯥ ꯀꯥꯏꯕ ꯌꯥꯕ ꯀꯔꯤ ꯋꯥ ꯍꯥꯏꯔꯒꯦ ꯏꯕꯨꯡꯉꯣ, ꯍꯥ? ꯍꯥ? ꯀꯥꯇꯣꯟ, ꯑꯗꯨꯗ ꯑꯩꯅ, "ꯍꯣꯏ, ꯍꯣꯏ, ꯇꯥꯆꯧ, ꯙꯨꯞ ꯊꯥꯎꯃꯩꯕꯨꯗꯤ ꯊꯥꯒꯦ꯫" ꯑꯗꯨꯗ ꯑꯩꯅ ꯅꯨꯄꯤ ꯊꯤꯕ ꯈꯪꯗꯕ ꯑꯣꯏꯅ ꯃꯉꯣꯟꯗ ꯍꯥꯏꯔꯨꯔꯦ꯫ ꯑꯗ ꯑꯩꯅ ꯈꯨꯇꯨꯝꯁꯤꯅ ꯊꯣꯝꯅꯦꯅ ꯀꯣꯏꯇꯥꯟ ꯇꯥꯟꯅꯔꯤꯁꯤ ꯀꯥꯇꯣꯟꯁꯦ꯫ ꯁꯤ ꯙꯨꯞ ꯊꯥꯎꯃꯩ ꯊꯥꯕꯨ ꯅꯪꯗꯤ ꯑꯩꯉꯣꯟꯗ꯫ ꯀꯥꯇꯣꯟ, ꯃꯌꯥꯏ ꯆꯪꯉꯣ, ꯀꯥꯇꯣꯟ꯫ ꯍꯩꯃꯥ! ꯍꯩ! ꯃꯁꯤ ꯂꯋꯥꯏ ꯂꯦꯝꯐꯨ ꯁꯨꯊꯔ ꯐꯒꯗꯧꯅꯦ꯫ ꯀꯔꯤ ꯅꯪꯗꯤ? ꯅꯪꯗꯤ ꯑꯗꯨꯛ ꯆꯨꯝꯕ ꯋꯥꯗꯤ ꯅꯪꯗꯤ ꯀꯩꯗꯧꯒꯦꯅ ꯍꯥꯏꯔꯨꯅꯨ ꯏꯕꯨꯡꯉꯣ ꯅꯪꯕꯣ? ꯃꯁꯤꯗꯤ, ꯃꯁꯤ, ꯃꯁꯤ꯫ ꯑꯗꯣ, ꯀꯥꯇꯣꯟ, ꯃꯁꯥꯅ ꯈꯪꯗꯕ ꯋꯥꯁꯤꯕꯨ ꯀꯃꯥꯏꯅ ꯈꯪꯉꯤ ꯍꯥꯏꯗꯣꯏꯅꯣꯃꯤ, ꯀꯥꯇꯣꯟ? ꯍꯣꯏ, ꯍꯣꯏ, ꯍꯣꯏ꯫ ꯑꯆꯨꯝꯕ ꯍꯥꯏꯕꯁꯤ ꯌꯥꯝ ꯁꯥꯎꯅꯤꯡꯕꯅꯤꯅꯦ ꯍꯦ꯫ ꯑꯩꯉꯣꯟꯗꯁꯨ ꯃꯤꯅ ꯁꯛ ꯊꯤꯒ ꯍꯥꯏꯕꯁꯨ ꯑꯣꯟꯊꯣꯛꯅ ꯁꯥꯎꯅꯤꯡꯈ꯭ꯔꯕ꯫ ꯃꯤ ꯈꯪꯗ ꯂꯩꯔꯤꯁꯤꯗ ꯅꯪꯅ ꯑꯃꯨꯛ ꯍꯥꯏꯖꯤꯜꯂꯤ꯫ ꯀꯥꯇꯣꯟ, ꯃꯁꯤꯗꯤ, ꯃꯁꯤ꯫ ꯀꯥꯇꯣꯟ, ꯑꯩꯗꯤꯅꯦ, ꯑꯩꯈꯣꯏ ꯌꯨꯝꯁꯤꯗꯒꯤ ꯂꯩꯀꯥꯏꯁꯤꯗ ꯃꯄꯥꯟ ꯊꯣꯛꯇꯅ ꯊꯕꯛ ꯆꯠꯄ ꯉꯝꯗ꯭ꯔꯕꯅꯤ ꯋꯥꯅꯤ, ꯀꯥꯇꯣꯟ꯫ ꯀꯔꯤꯒꯤ, ꯀꯔꯤ? ꯁꯦ, ꯑꯩꯈꯣꯏ ꯂꯩꯀꯥꯏꯁꯤꯗ ꯂꯩꯕ ꯏꯅꯦ ꯏꯟꯗꯣꯜ ꯃꯌꯥꯝꯁꯤꯅ, "ꯏꯕꯨꯡꯉꯣ ꯈꯝꯕ, ꯋꯥ ꯑꯝꯇ ꯍꯥꯏꯒꯦ, ꯋꯥ ꯑꯝꯇ ꯍꯥꯏꯒꯦ", ꯅꯨꯃꯤꯠ ꯈꯨꯗꯤꯡꯒꯤ ꯑꯩꯉꯣꯟꯗ ꯍꯥꯏꯕ꯫ ꯑꯩꯅ ꯉꯔꯥꯡꯗꯤ ꯆꯪꯁꯤꯜꯂꯒ ꯅꯨꯡꯉꯥꯏꯇꯗꯅ, ꯏꯅꯦꯝꯒꯤ ꯃꯅꯥꯛꯇ ꯍꯪꯉꯨꯔꯦꯅꯦ꯫ ꯀꯔꯤ ꯑꯣꯏꯔꯕ? ꯑꯗ ꯏꯅꯦꯝꯅ ꯑꯩꯉꯣꯟꯗ ꯍꯥꯏꯔꯛꯏꯕ, "ꯏꯕꯨꯡꯉꯣ ꯈꯝꯕ, ꯅꯪꯅ ꯌꯥꯝꯕ" ꯑꯩ ꯄꯥꯔꯤ, ꯅꯃꯥꯏ ꯂꯩꯊꯣꯛꯎꯅꯦ꯫ ꯑꯩ ꯅꯃꯥꯏ ꯂꯩꯊꯣꯛꯎꯅꯦ, ꯑꯉꯥꯡ ꯋꯥꯍꯟꯒꯦꯅꯦ꯫ ꯃꯁꯤ ꯅꯨꯡꯉꯥꯏꯇ꯭ꯔꯦ, ꯂꯩꯊꯣꯛ, ꯂꯩꯊꯣꯛ, ꯂꯩꯊꯣꯛ꯫ ꯑꯁꯣꯝꯗ꯫ ꯑꯣ, ꯍꯥꯏꯔꯣ, ꯍꯥꯏꯔꯣ꯫ ꯍꯥꯏꯔꯣ, ꯍꯥꯏꯔꯣ, ꯍꯥꯏꯔꯣ꯫ ꯏꯕꯨꯡꯉꯣ ꯈꯝꯕ, ꯅꯈꯣꯏ ꯅꯆꯤꯟ ꯅꯅꯥꯎ ꯑꯅꯤꯕꯨ ꯅꯪ ꯈꯥꯇꯣꯟꯗꯧꯅ ꯉꯁꯤ ꯐꯥꯎ ꯅꯨꯄꯤ ꯊꯤꯕ ꯈꯪꯗꯗꯅ ꯂꯩꯗꯣ ꯑꯣꯟꯊꯣꯛꯅ ꯏꯀꯥꯏꯖꯈ꯭ꯔꯦꯗꯀꯣꯅ ꯏꯅꯦꯝꯅ ꯍꯥꯏꯔꯛꯏꯅꯤ ꯃꯤ ꯈꯥꯇꯣꯟ ꯉꯔꯥꯡꯁꯦ꯫ ꯑꯩ ꯀꯃꯥꯏꯅ ꯃꯄꯥꯟ ꯊꯣꯛꯆꯧ? ꯑꯩ, ꯉꯥꯏꯈꯣ꯫ ꯑꯩꯒꯤꯗꯤꯅꯦ ꯅꯨꯄꯤ ꯊꯤꯕꯤ ꯑꯦꯀꯥꯗꯃꯤ ꯑꯦꯖ ꯍꯦꯟꯈ꯭ꯔꯦ, ꯌꯥꯗ꯭ꯔꯦ꯫ ꯅꯣꯏ ꯑꯗꯨꯝ ꯉꯥꯡꯅꯧ, ꯑꯩꯉꯣꯟꯗ ꯄꯜꯂꯛꯀꯅꯨ꯫ ꯑꯩꯉꯣꯟꯗ꯫ ꯈꯥꯇꯣꯟ, ꯑꯩꯈꯣꯏ ꯃꯅꯤꯡ ꯀꯩꯊꯦꯜꯗ ꯕꯣꯔꯥ ꯌꯣꯟꯕꯤ ꯏꯅꯦ ꯇꯃꯨꯕꯤ ꯈꯪꯉꯤꯗꯅ? ꯀꯔꯤ? ꯇꯃꯨꯕꯤꯅ ꯀꯔꯤ ꯑꯃꯨꯛ ꯍꯥꯏꯖꯤꯜꯂꯒꯦ? ꯃꯥꯅ ꯉꯔꯥꯡꯁꯦ ꯑꯩꯉꯣꯟꯗ ꯀꯧꯁꯤꯜꯂꯒ, "ꯏꯕꯨꯡꯉꯣ ꯈꯝꯕ, ꯋꯥ ꯑꯝꯇ ꯍꯥꯏꯒꯦ ꯂꯥꯛꯑꯣ, ꯋꯥ ꯑꯝꯇ ꯍꯥꯏꯒꯦ ꯂꯥꯛꯑꯣ" ꯁꯤꯅꯤ꯫ ꯀꯔꯤ? ꯑꯩꯗꯤ ꯕꯣꯔꯥ ꯁꯤꯡꯖꯨ ꯀꯥꯡꯍꯧ ꯄꯤꯖꯗꯧꯕ ꯅꯤꯡꯗꯅ, "ꯀꯔꯤ ꯍꯥꯏꯅ ꯏꯅꯦ?" ꯀꯥꯏꯅ ꯍꯪꯉꯨꯔꯦꯅꯦ꯫ ꯀꯔꯤ ꯑꯣꯏꯔꯝꯃꯕ? ꯑꯗ ꯏꯅꯦꯗꯨꯅ ꯑꯩꯉꯣꯟꯗ ꯍꯥꯏꯔꯛꯏꯕ, "ꯏꯕꯨꯡꯉꯣ ꯈꯝꯕ, ꯅꯪꯅ ꯄꯥꯔꯤ ꯍꯟꯗꯨ"꯫ ꯇꯥꯆꯧ, ꯄꯥꯔꯤ ꯑꯣꯟꯊꯣꯛ ꯅꯨꯡꯉꯥꯏꯈꯤꯗ꯫ ꯑꯣꯟꯊꯣꯛ ꯅꯨꯡꯉꯥꯏꯈꯤꯗ ꯄꯥꯔꯤ꯫ ꯍꯥꯏ, ꯅꯃꯥꯏꯗ ꯂꯩꯊꯣꯛꯑꯣ ꯍꯥꯏꯕꯅꯤꯅꯦ꯫ ꯑꯁ! ꯅꯃꯥꯏꯗ ꯂꯩꯊꯣꯛꯎꯅꯦ꯫ ꯑꯩꯈꯣꯏ ꯈꯥꯇꯣꯟꯅ ꯃꯔꯣꯟ ꯑꯃ ꯂꯩꯊꯣꯛꯑꯦ, ꯂꯩꯊꯣꯛꯑꯦ꯫ ꯃꯁꯤ, ꯃꯁꯤ꯫ ꯑꯣ, ꯍꯥꯏꯔꯣ, ꯍꯥꯏꯔꯣ, ꯍꯥꯏꯔꯣ꯫ ꯍꯥꯏꯔꯣꯅꯦ, ꯍꯥꯏꯔꯣ꯫ ꯏꯕꯨꯡꯉꯣ ꯈꯝꯕ, ꯅꯪ ꯅꯌꯥꯝꯕ ꯄꯥꯔꯤ ꯑꯍꯟꯗꯨꯕꯨ ꯃꯁꯛ ꯍꯥꯏꯔ ꯗꯃꯥ ꯑꯃ ꯐꯖꯩꯅꯦ꯫ ꯍꯣꯏꯅꯦ, ꯍꯣꯏꯅꯦ꯫ ꯃꯃꯤꯠ ꯇꯥꯡꯕꯁꯨ ꯅꯠꯇꯦ, ꯃꯈꯣꯡ ꯃꯈꯨꯠ ꯇꯦꯛꯄꯁꯨ ꯅꯠꯇꯦ꯫ ꯃꯥꯅ ꯉꯁꯤ ꯐꯥꯎ ꯅꯨꯄꯤ ꯊꯤꯕ ꯈꯪꯗꯗꯅ ꯄꯥꯈꯪ ꯑꯔꯤꯕꯗꯣ ꯂꯦꯜꯂꯤꯕ ꯄꯨꯟꯁꯤꯗꯣ ꯑꯣꯟꯊꯣꯛꯅ ꯄꯥꯝꯃꯨꯖꯈ꯭ꯔꯦꯗꯀꯣ ꯏꯅꯦ ꯇꯃꯨꯕꯤꯅ ꯉꯔꯥꯡꯁꯦ ꯍꯥꯏꯔꯛꯏꯅꯦ꯫ ꯍꯥꯏꯔꯝꯒꯅꯤ, ꯍꯥꯏꯔꯝꯒꯅꯤ꯫ ꯑꯩ ꯀꯃꯥꯏ ꯃꯄꯥꯟ ꯊꯣꯛꯆ ꯉꯝꯗꯣꯏꯅꯣ? ꯃꯁꯤ ꯊꯣꯛ ꯄꯤꯊꯠꯂꯒ ꯃꯁꯤ꯫ ꯁꯣꯝꯗ ꯆꯪꯉꯛꯑꯣ, ꯀꯥꯗꯣ꯫ ꯑꯩ! ꯑꯩ! ꯑꯗꯨꯅꯤ ꯋꯥꯅꯤ ꯈꯛꯇ꯫ ꯑꯩ, ꯅꯪꯁꯨ! ꯍꯦꯔꯥ, ꯃꯁꯤ, ꯃꯁꯤ, ꯃꯗꯝꯗ ꯍꯥꯏ ꯌꯥꯗꯦꯅꯦ꯫ ꯍꯩ, ꯁꯤ ꯑꯉꯥꯡꯁꯤꯅ ꯍꯥꯏ ꯆꯨꯝꯗ꯭ꯔꯣ? ꯑꯉꯥꯡꯁꯤꯅ ꯍꯥꯏ ꯆꯨꯝꯗ꯭ꯔꯕ? ꯆꯨꯝꯕꯅꯤ ꯋꯥꯅꯤ꯫ ꯍꯩ, ꯏꯕꯨꯡꯉꯣ, ꯅꯪꯁꯨ ꯈꯔꯗꯤ ꯍꯦꯟꯃꯜꯂꯤ꯫ ꯍꯩ, ꯅꯪꯁꯨ ꯈꯔꯗꯤ ꯍꯦꯟꯃꯜꯂꯤ꯫ ꯑꯁꯨꯛ ꯀꯨꯏꯔꯐꯥꯎ ꯅꯨꯄꯤ ꯊꯤꯗꯅ ꯂꯩꯕꯁꯤ ꯏꯕꯨꯡꯉꯣ, ꯅꯪꯁꯨ ꯈꯔꯗꯤ ꯍꯦꯟꯃꯜꯂꯤ꯫ ꯈꯥꯇꯣꯟꯗꯤ! ꯁꯤ ꯑꯅꯤꯁꯦ ꯆꯞ ꯃꯥꯟꯅꯩ꯫ ꯑꯩꯉꯣꯟꯗ ꯇꯥꯔꯛꯏ꯫ ꯆꯞ ꯃꯥꯟꯅꯩ, ꯄꯥꯈꯪ ꯍꯥꯏ, ꯍꯥꯏ, ꯍꯥꯏ꯫ ꯆꯞ ꯃꯥꯟꯅꯩ꯫ ꯅꯣꯏ ꯈꯥꯇꯣꯟꯒꯤꯗꯤꯅꯦ, ꯂꯨꯍꯣꯡꯅꯦꯗꯅ ꯍꯥꯏꯅ ꯁꯤꯡꯅꯔꯤꯕ ꯅꯨꯄꯤꯗꯣ, ꯂꯨꯍꯣꯡꯕ ꯅꯨꯃꯤꯠꯇ ꯑꯇꯣꯞꯄ ꯅꯨꯄꯥ ꯑꯃꯗꯤ ꯆꯦꯟꯊꯣꯛꯈꯤꯕ꯫ ꯑꯗꯩꯗꯤ ꯑꯩꯁꯨ ꯀꯩ ꯈꯪꯗ ꯑꯗꯨꯝ ꯇꯣꯛꯑꯦꯗꯅ꯫ ꯀꯩꯅꯣ? ꯀꯩꯅꯣ? ꯆꯍꯤꯔ ꯌꯥꯝ ꯆꯪꯈ꯭ꯔꯦ꯫ ꯑꯗꯣ ꯏꯕꯨꯡꯉꯣ, ꯅꯣꯏ ꯆꯍꯤ ꯃꯇꯥꯡ ꯆꯞ ꯆꯥꯔꯦꯃꯤ, ꯍꯥ? ꯑꯩ ꯅꯣꯏꯕꯨ ꯀꯩꯗꯧ ꯂꯩꯔꯤꯒꯦ ꯃꯤ, ꯏꯕꯨꯡꯉꯣ, ꯑꯗꯨꯅꯤ ꯅꯣꯏꯕꯣ? ꯋꯥꯅꯤ ꯈꯥꯇꯣꯟ꯫ ꯈꯥꯇꯣꯟ, ꯈꯥꯇꯣꯟ, ꯏꯅꯦ ꯇꯃꯨꯕꯤꯅ ꯋꯥ ꯑꯃꯒ ꯍꯥꯏꯔꯛꯏꯌꯦ꯫ ꯀꯔꯤ, ꯏꯕꯨꯡꯉꯣ ꯈꯝꯕ, ꯅꯌꯥꯝꯕ ꯄꯥꯔꯤ ꯑꯍꯟꯗꯣ ꯑꯩꯒꯤ ꯗꯨꯀꯥꯟ ꯃꯃꯥꯡꯗ ꯑꯩꯒꯤ ꯄꯣꯠꯐꯝ ꯃꯃꯥꯡꯗ ꯅꯣꯡꯃꯩ ꯈꯔ ꯈꯔ ꯊꯣꯛꯍꯜꯂꯛꯎ꯫ ꯑꯗꯨ ꯑꯣꯏꯔꯕꯗꯤ ꯅꯨꯄꯤ ꯃꯁꯛ ꯐꯖꯕꯤ, ꯋꯥꯡ ꯆꯥꯎꯕꯤ, ꯊꯕꯛ ꯀꯥꯁꯦ ꯌꯥꯝ ꯆꯥꯎꯅ ꯇꯧꯕꯤ ꯑꯃ ꯈꯪꯅꯍꯟꯒꯦꯅ ꯍꯥꯏꯃꯤ ꯀꯥꯗꯣ꯫ ꯑꯁꯦꯡꯕꯩꯔꯅꯦ? ꯑꯁꯦꯡꯕꯩꯅꯦ, ꯉꯔꯥꯡ ꯍꯥꯏꯔꯛꯏꯅꯦ ꯀꯥꯗꯣ꯫ ꯑꯗꯨꯗꯤ ꯐꯩꯅꯦ꯫ ꯑꯗꯨꯗꯤ ꯍꯥꯏꯌꯨ, ꯇꯥꯆꯧ꯫ ꯍꯥꯏꯌꯨ, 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 ꯍꯥꯏꯌꯨ꯫ ꯏꯅꯦ ꯃꯅꯥꯛꯇ ꯈꯔ ꯈꯔ ꯆꯠꯂꯨꯀꯣ꯫ ꯍꯩꯃꯥ, ꯍꯩꯃꯥ! ꯃꯁꯤ ꯃꯥꯏ ꯐꯔꯣꯏ ꯍꯥꯏꯁꯨ ꯁꯥꯎꯏꯅꯦ ꯃꯁꯤ꯫ ꯃꯁꯤ ꯀꯩꯅꯣꯝ ꯇꯧꯏꯅꯦ ꯃꯁꯤ꯫ ꯅꯪꯒꯤ ꯁꯦꯃꯜꯗꯨ ꯆꯠꯂꯣ꯫ ꯑꯩꯕꯨ ꯇꯥꯆꯧ ꯀꯥꯟꯊꯣꯛꯑꯒ ꯕꯒꯜ ꯂꯧꯕ ꯌꯥꯝ ꯄꯥꯝꯕꯩ ꯇꯥꯏꯞꯇ꯫ ꯑꯁ, ꯃꯃꯥꯏꯁꯨ ꯏꯀꯥꯏ ꯈꯪꯗ꯭ꯔꯦꯅꯦ꯫ ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ, ꯇꯨꯃꯤꯟ ꯂꯩꯌꯨ꯫ ꯉꯁꯤꯒꯤ ꯊꯧꯗꯣꯛꯁꯤꯗꯗꯤ ꯑꯩ ꯈꯝꯕꯗ ꯚꯣꯠ ꯄꯤꯔꯦ! ꯑꯩ ꯅꯉꯣꯟꯗ ꯄꯤꯔꯦ! ꯀꯥꯗꯣ, ꯑꯝꯇ ꯉꯥꯏꯕꯤꯀꯣ, ꯀꯥꯗꯣ, ꯀꯥꯗꯣ, ꯑꯝꯇ ꯉꯥꯏꯕꯤꯀꯣ꯫ ꯑꯩ ꯀꯥꯗꯣꯟꯗ ꯋꯥ ꯑꯝꯇ ꯍꯥꯏꯖꯒꯦ꯫ ꯀꯩꯗꯧꯔꯒꯦꯅꯦ, ꯀꯩꯗꯧꯔꯒꯦ? ꯅꯠꯇꯦ, ꯀꯥꯗꯣ꯫ ꯄꯥꯈꯪ ꯑꯃꯅ ꯅꯣꯡ ꯍꯦꯛ ꯉꯥꯟꯕꯒ ꯄꯨꯈ꯭ꯔꯤ ꯏꯪꯈ꯭ꯔꯕꯁꯤꯗ ꯏꯔꯨ ꯃꯥꯏꯊꯖꯔꯒ ꯅꯨꯃꯤꯠ ꯈꯨꯗꯤꯡꯒꯤ ꯁꯨꯔꯖꯗꯦꯕꯗ ꯙꯨꯞ ꯊꯥꯎꯃꯩ ꯊꯥꯕ, ꯆꯥꯛ ꯏꯁꯤꯡ ꯊꯣꯡꯕꯁꯤꯕꯨ ꯅꯨꯄꯤ ꯊꯤꯕ ꯈꯪꯗꯕ ꯏꯃꯨꯡꯅ ꯇꯧꯅꯒꯗꯕ ꯊꯕꯛ ꯅꯠꯇ꯭ꯔꯕ? ꯍꯥꯏꯌꯨ, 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 ꯍꯥꯏꯌꯨ꯫ ꯌꯨꯝꯁꯤꯗ ꯆꯥꯛ ꯏꯁꯤꯡ ꯊꯣꯡꯅꯕ ꯙꯨꯞ ꯊꯥꯎꯃꯩ ꯊꯥꯅꯕ ꯏꯇꯩꯃ ꯑꯃ ꯄꯨꯁꯜꯂꯣ ꯌꯥꯗ꯭ꯔꯕꯅꯤꯅ, ꯍꯌꯦꯡꯗꯒꯤ ꯑꯩ ꯑꯣꯏꯅ ꯈꯪꯅꯖꯕꯤ ꯏꯃꯥꯟꯅꯕꯤ ꯑꯃ ꯙꯨꯞ ꯊꯥꯎꯃꯩ ꯊꯥꯅꯕ ꯄꯨꯁꯜꯂꯛꯑꯣ ꯍꯥꯏꯕ꯭ꯔꯣ? ꯑꯣ, ꯄꯨꯁꯜꯂꯛꯑꯣ꯫ ꯄꯨꯁꯜꯂꯛꯑꯒꯦ꯫ ꯅꯪ ꯄꯨꯁꯜꯂꯛꯑꯣ꯫ ꯑꯩ ꯄꯨꯁꯜꯂꯛꯑꯒꯦ꯫ ꯄꯨꯁꯜꯂꯛꯑꯣꯅꯦ꯫ ꯄꯨꯁꯜꯂꯛꯑꯒꯦꯅꯦ꯫ ꯅꯪ ꯄꯨꯁꯜꯂꯛꯑꯣ꯫ ꯃꯣꯏꯁꯦ, ꯃꯣꯏꯁꯦ, ꯑꯩꯅ ꯂꯩꯔꯤꯁꯦ, ꯑꯩ ꯂꯩꯔꯤꯁꯦ ꯈꯪꯗꯦꯅꯦ ꯃꯣꯏꯁꯦ꯫ ꯄꯨꯁꯜꯍꯟꯒꯦ ꯇꯧꯕ꯫ ꯍꯣꯏ꯫ ꯑꯁꯦ, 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 ꯅꯌꯥꯝꯕꯅꯤ ꯁꯦ꯫ ꯍꯥꯏ, ꯅꯌꯥꯝꯕꯅꯤ꯫ ꯃꯉꯣꯟꯗ ꯆꯥꯟꯁ ꯃꯆꯥ ꯑꯃꯇꯪ ꯄꯤꯁꯤ꯫ ꯆꯥꯟꯁ ꯃꯆꯥ? ꯃꯉꯣꯟꯗ ꯊꯥ 2 ꯃꯇꯝ ꯄꯤꯔꯦ꯫ ꯊꯥ 2 ꯀꯗꯣ? ꯃꯁꯤꯒꯤ ꯃꯅꯨꯡꯗ ꯃꯥꯅ ꯊꯕꯛ ꯄꯥꯡꯊꯣꯛ ꯉꯝꯗ꯭ꯔꯕ, ꯑꯩ ꯃꯥꯅ ꯒ꯭ꯌꯥꯟ ꯇꯥꯗ꯭ꯔꯕ, ꯑꯩ ꯅꯪ ꯁꯔꯀꯥꯔ ꯁꯦꯝꯖꯔꯣ꯫ ꯀꯗꯣ? ꯅꯪꯅ ꯄꯥꯝꯖꯕ ꯍꯣꯝ ꯃꯤꯅꯤꯁꯇꯔ ꯍꯥꯞꯆꯔꯣ꯫ ꯌꯥꯔꯦ꯫ ꯍꯣꯏ, ꯍꯣꯏ, ꯀꯗꯣ꯫ ꯊꯥ 2ꯒꯤ ꯃꯇꯝ ꯀꯥꯏꯁꯤꯗꯤꯕꯀꯣ, ꯏꯀꯣꯅꯣꯃꯤ ꯕ꯭ꯂꯣꯀꯦꯠ ꯑꯃꯒꯤ ꯃꯇꯝ ꯐꯥꯎ ꯌꯧꯗꯦ ꯍꯥꯏꯁꯤꯅꯦ꯫ ꯑꯩꯈꯣꯏꯗꯤ ꯏꯇꯩꯃ ꯂꯥꯛꯑ ꯂꯣꯏꯔꯦ, ꯉꯥꯛꯊꯣꯛꯄꯤ ꯌꯥꯏ꯫ ꯉꯥꯏꯈꯣ, ꯉꯥꯏꯈꯣ꯫ ꯑꯩ ꯁꯣꯝ ꯆꯠꯂꯣ꯫ ꯑꯩ ꯅꯃꯥꯏꯗꯣ ꯁꯣꯝ ꯆꯠꯂꯣ꯫ ꯑꯩ ꯋꯥ ꯍꯥꯏꯒꯦꯅꯦ꯫ ꯑꯩ, ꯏꯕꯨꯡꯉꯣ, ꯇꯨꯝꯃꯝꯗꯥꯏꯗ ꯄꯥꯡ ꯂꯧ ꯀꯩ ꯀꯥꯟꯗꯣꯏꯅꯣ ꯅꯪ? ꯑꯁ, ꯍꯥ? ꯀꯗꯣ? ꯃꯔꯤꯡꯅ ꯁꯥꯕ ꯁꯪꯕꯥꯏ ꯅꯥꯝꯃ ꯍꯪꯗꯦꯒ ꯍꯥꯏꯔꯁꯨ, ꯇꯨꯝꯗꯨꯅ ꯂꯩꯕ ꯅꯣꯡꯁꯥꯏ ꯈꯔꯇꯕꯨ ꯀꯔꯝꯕ ꯁꯖꯤꯅ ꯇꯨꯝꯁꯤꯜꯂꯒꯦꯅꯦ? ꯆꯨꯝꯃꯦ, ꯀꯗꯣ, ꯍꯣꯏ, ꯍꯣꯏ, ꯍꯣꯏ꯫ ꯆꯨꯝꯃꯦ, ꯆꯨꯝꯃꯦ, ꯆꯨꯝꯃꯦ꯫ ꯅꯁꯨꯡ ꯅꯃꯥꯟꯅꯕꯤ ꯃꯆꯥꯈꯩꯅ ꯀꯣꯂꯦꯖ ꯇꯝꯅꯔꯀꯥꯟꯗ ꯅꯪꯒꯤ ꯅꯆꯥꯅ ꯅꯁꯔꯤꯗ ꯃꯤꯡ ꯆꯟꯅꯕ ꯀꯣꯏꯆꯦꯟ ꯆꯦꯟꯕꯗꯨꯕꯨ ꯏꯕꯨꯡꯉꯣ ꯅꯪꯕꯨ ꯌꯥꯝ ꯄꯥꯝꯕ꯭ꯔꯅꯦ? ꯈꯪꯕ꯭ꯔꯥ? ꯌꯥꯔꯦꯗ, ꯀꯥꯗꯣ꯫ ꯃꯁꯤꯗꯤ, ꯃꯁꯤꯗꯤ, ꯀꯥꯗꯣ, ꯀꯥꯗꯣ, ꯁꯤ ꯈꯔ ꯀꯥꯏꯕꯤꯔꯝꯃꯨ, ꯀꯥꯗꯣ꯫ ꯑꯩꯁꯨꯅꯦ, ꯀꯥꯗꯣ ꯂꯩꯉꯩꯗꯅꯦ, ꯃꯊꯃꯣꯏꯁꯤ ꯈꯔ ꯈꯔ ꯊꯤꯜꯍꯟꯒꯦ꯫ ꯃꯁꯥꯅ ꯚꯥꯞ ꯇꯥ ꯏꯃꯥ, ꯑꯩꯗꯤ ꯀꯥꯎꯏꯗꯅ꯫ ꯀꯩꯗꯧꯔꯦ ꯈꯥꯗꯣꯟ? ꯅꯣꯏ ꯈꯠꯅꯕ ꯈꯥꯝꯃꯦ ꯍꯥꯏꯗꯤ ꯀꯥꯎꯔꯦꯗꯅ꯫ ꯍꯩ꯫ ꯀꯩꯗꯧꯔꯒꯦ ꯈꯥꯗꯣꯟ? ꯑꯩꯅ ꯄꯥꯊꯕꯤ ꯃꯄꯥꯗ ꯑꯩꯅ ꯎꯀꯨ ꯑꯃ ꯆꯜꯂꯤꯗꯅ꯫ ꯃꯗꯨ ꯆꯦꯛꯈꯥꯏꯔꯦ꯫ ꯀ꯭ꯋꯥꯂꯤꯇꯤ ꯀꯟꯇ꯭ꯔꯣꯜ ꯇꯧꯗ꯭ꯔꯦꯗꯅꯅꯦ꯫ ꯀ꯭ꯂꯕꯀꯤ ꯅꯍꯥꯔꯣꯟꯈꯩꯅ ꯑꯩꯕꯨ ꯎꯅꯁꯦꯅ ꯀꯧꯔꯤꯅꯦ꯫ ꯀꯩꯅꯣ ꯍꯥꯏꯁꯦ? ꯑꯩꯁꯨ ꯈꯔ ꯇꯣꯡꯒꯗ꯭ꯔꯅ ꯇꯧꯔꯨꯕꯅꯤꯅꯦ꯫ ꯍꯣꯔꯦꯟ ꯒ꯭ꯔꯤꯟ ꯀꯥꯔꯗ ꯂꯥꯛꯄ꯭ꯔꯥ ꯀꯅꯥꯅ ꯈꯪꯗ꯭ꯔꯤ꯫ ꯑꯁ, ꯕꯦꯔꯥꯅꯤ ꯍꯥꯏ, ꯑꯗꯨꯗꯤ꯫ ꯆꯥꯛ ꯂꯣꯏꯁꯜꯂꯝꯃꯨ꯫ ꯆꯥꯛ ꯊꯣꯡꯕ ꯅꯪꯒꯤ ꯄꯥꯜꯂꯤꯅꯤ꯫ ꯃꯥꯅꯦ, ꯃꯥꯅꯦ, ꯆꯥꯛ ꯂꯣꯏꯁꯜꯂꯨ, ꯆꯥꯛ ꯂꯣꯏꯁꯜꯂꯨ, ꯆꯥꯛ ꯂꯣꯏꯁꯜꯂꯨ꯫ ꯑꯩꯒꯤ ꯑꯣꯏꯔꯝꯅꯤꯅꯦ꯫ ꯍꯥꯏ, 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 ꯍꯥꯏ꯫ ꯆꯦꯡ ꯆꯪꯍꯟꯒꯦ꯫ ꯑꯉꯥꯡ ꯐꯨꯕꯤꯅꯨ꯫ ꯑꯉꯥꯡ ꯐꯨꯕꯤꯅꯨ꯫ ꯍꯣꯏ꯫ ꯁꯤ ꯑꯉꯥꯡ ꯍꯥꯏ ꯆꯨꯝꯗ꯭ꯔꯥ? ꯆꯨꯝꯃꯦ꯫ ꯍꯥ? ꯑꯉꯥꯡ ꯍꯥꯏ ꯆꯨꯝꯗ꯭ꯔꯕ? ꯆꯨꯝꯃꯦꯕ꯫ ꯑꯩ ꯏꯕꯨꯡꯉꯣ, ꯅꯪ ꯒ꯭ꯌꯥꯟ ꯇꯥꯎ꯫ ꯅꯪ ꯒ꯭ꯌꯥꯟ ꯇꯥꯎꯀꯣ꯫ ꯑꯦ, ꯑꯗꯨꯗ ꯈꯪꯗꯦ꯫ ꯉꯁꯤꯒꯤ ꯊꯧꯗꯣꯛꯁꯤꯗꯤ ꯑꯩ ꯈꯝꯕꯗ ꯚꯣꯠ ꯄꯤꯔꯣꯏ꯫ ꯑꯩ ꯅꯉꯣꯟꯗ ꯄꯤꯔꯣꯏ꯫ ꯈꯥꯗꯣꯟ, ꯈꯥꯗꯣꯟ, ꯉꯥꯏꯈꯣ, ꯈꯥꯗꯣꯟ, ꯈꯥꯗꯣꯟ꯫ ꯑꯗꯣ ꯈꯥꯗꯣꯟ, ꯈꯥꯗꯣꯟ ꯄꯤꯔꯛꯎꯀꯣ꯫ ꯑꯩ ꯈꯥꯗꯣꯟ ꯌꯥꯎꯗ꯭ꯔꯗꯤ ꯂꯩ ꯉꯝꯃꯣꯏꯕ꯫ ꯇꯥꯆꯧꯗ ꯏꯇꯩꯃ ꯕꯣꯡꯗ ꯑꯃꯨꯛ ꯑꯩ ꯁꯥꯝꯒꯦ꯫ ꯈꯥꯗꯣꯟ, ꯈꯥꯗꯣꯟ ꯄꯤꯔꯛꯎꯀꯣ, ꯈꯥꯗꯣꯟ, ꯑꯩ ꯏꯇꯩꯃ ꯌꯥꯎꯗ꯭ꯔꯗꯤ ꯂꯩ ꯉꯝꯃꯣꯏ꯫ ꯁꯣꯔꯤ, ꯇꯥꯆꯧ, ꯁꯣꯔꯤ꯫ ꯑꯩ ꯂꯥꯛꯀꯦ꯫ ꯈꯥꯗꯣꯟ, ꯈꯥꯗꯣꯟ, ꯈꯥꯗꯣꯟ꯫ ꯍꯦ, ꯈꯝꯕ! ꯇꯥꯆꯧ ꯁꯥꯎꯗ꯭ꯔꯦꯅꯦ꯫ ꯇꯥꯆꯧ ꯁꯥꯎꯗ꯭ꯔꯕꯣ? ꯁꯥꯎꯗ꯭ꯔꯦ꯫ ꯑꯃꯨꯛ ꯁꯥꯎꯔꯛꯑꯗꯤ? ꯍꯣꯏ! ꯁꯥꯎꯔꯣꯏ ꯍꯥꯏꯔꯒ꯫ ꯑꯁ, ꯈꯥꯇꯣꯟꯁꯨ ꯂꯩꯇꯦ, ꯄꯣꯞ ꯇꯥꯔꯤꯕ ꯇꯧꯔꯤꯁꯤꯕꯨ꯫ ꯑꯗꯨꯗꯤ ꯅꯨꯄꯤ ꯊꯤꯕ ꯈꯪꯗꯕꯣ? ꯑꯦ, ꯁꯥꯎꯗ꯭ꯔꯦ, ꯁꯥꯎꯗ꯭ꯔꯦ, ꯁꯥꯎꯗ꯭ꯔꯦ꯫ ꯑꯩ ꯈꯥꯇꯣꯟꯒ ꯅꯪ ꯍꯥꯏꯗꯣ ꯂꯣꯏ ꯆꯨꯝꯃꯤꯅꯦ꯫ ꯇꯥꯆꯧ꯫ ꯁꯣꯝꯗ ꯑꯩꯅ ꯁꯨꯝ ꯑꯪꯀꯁꯦ ꯐꯣꯟ ꯇꯥꯔꯛꯇ ꯇꯧꯔꯤꯅꯤꯅꯦ꯫ ꯇꯥꯆꯧ, ꯄꯨꯝꯅꯃꯛ ꯅꯅꯥꯎꯅ ꯂꯥꯟꯕ ꯉꯥꯛꯇꯅꯤꯗ꯫ ꯑꯩꯅ ꯌꯨꯝꯁꯤꯗ ꯑꯩꯒꯤ ꯏꯇꯩꯃ ꯑꯃꯈꯛꯇꯪ ꯄꯥꯝꯃꯟꯈꯤꯗꯅ ꯑꯩꯅ ꯇꯥꯆꯧꯗ ꯍꯥꯏꯔꯣꯏꯗꯕ ꯋꯥ ꯀꯌꯥ ꯑꯃ ꯍꯥꯏꯈ꯭ꯔ ꯃꯥꯜꯂꯦ꯫ ꯅꯅꯥꯎꯕꯨ ꯂꯥꯟꯅ ꯈꯟꯕꯤꯅꯨꯀꯣ, ꯇꯥꯆꯧ꯫ ꯑꯦ, ꯂꯥꯟꯗꯦ, ꯂꯥꯟꯗꯦ꯫ ꯈꯥꯇꯣꯟꯁꯨ ꯅꯪꯁꯨ ꯂꯣꯏ ꯆꯨꯝꯃꯤ꯫ ꯑꯗꯣ ꯈꯝꯕ, ꯉꯁꯤ ꯇꯥꯆꯧꯁꯦ ꯚꯥꯕ ꯑꯃꯗꯤ ꯂꯥꯛꯏꯅꯦ ꯍꯦ꯫ ꯀꯩꯅꯣ ꯍꯥꯏꯁꯤ, ꯇꯥꯆꯧ? ꯉꯁꯤꯁꯦ ꯑꯪꯀꯁꯤ ꯐꯖꯅ ꯈꯣꯠꯂꯒ ꯅꯇꯩꯃꯁꯤ ꯊꯥꯡꯉꯨꯁꯤꯔ ꯁꯤꯅꯤꯀꯣ ꯑꯩ ꯈꯜꯂꯤꯁꯦ꯫ ꯀꯩꯅꯣ ꯍꯥꯏꯁꯤꯕꯨ, ꯇꯥꯆꯧ? ꯑꯪꯀꯁꯦ ꯐꯖꯅ ꯈꯣꯠꯂꯒ ꯏꯇꯩꯃꯗ ꯃꯌꯨꯝꯗꯒꯤ ꯗꯥꯏꯔꯦꯛ ꯊꯥꯡꯉꯒꯦ ꯍꯥꯏꯔꯣ? ꯑꯦ, ꯃꯣꯏ ꯃꯌꯨꯝꯗꯤ ꯗꯥꯏꯔꯦꯛ ꯄꯣꯔꯛꯑꯗꯧꯅꯤꯅꯦ꯫ ꯅꯠꯇꯦ, ꯉꯁꯤꯃꯛ ꯗꯥꯏꯔꯦꯛ ꯊꯥꯡꯉꯛꯑꯗꯣꯏꯕ ꯌꯨꯝꯁꯤꯗ? ꯗꯥꯏꯔꯦꯛ ꯍꯦꯛꯇ ꯄꯣꯔꯛꯑꯗꯧꯅꯦ꯫ ꯍꯤꯡꯂꯤꯉꯩ ꯄꯨꯟꯁꯤꯗ ꯉꯁꯤ ꯅꯨꯡꯉꯥꯏꯅ ꯍꯤꯡꯃꯤꯟꯅꯔꯁꯤ꯫ ꯍꯤꯡꯂꯤꯉꯩ ꯄꯨꯟꯁꯤꯗ ꯉꯁꯤ ꯈꯨꯟꯖꯣꯡꯗ ꯍꯤꯡꯃꯤꯟꯅꯔꯁꯤ꯫ ꯍꯤꯡꯂꯤꯉꯩ ꯄꯨꯟꯁꯤꯗ ꯉꯁꯤꯗꯤ ꯅꯨꯡꯉꯥꯏꯅꯤ ꯈꯟꯗꯨꯅ ꯍꯤꯡꯃꯤꯟꯅꯔꯁꯤ꯫ ꯅꯤꯡꯁꯤꯡ ꯈꯨꯗꯝ ꯑꯣꯏꯅꯕ ꯇꯨꯡꯒꯤ ꯃꯤꯔꯣꯟꯅ ꯁꯣꯟꯅꯍꯧꯅꯕ, ꯇꯨꯡꯒꯤ ꯃꯤꯔꯣꯟꯅ ꯁꯣꯟꯅꯍꯧꯅꯕ, ꯁꯣꯟꯅꯍꯧꯅꯕ, ꯁꯣꯟꯅꯍꯧꯅꯕ꯫ ꯍꯤꯡꯂꯤꯉꯩ ꯄꯨꯟꯁꯤꯗ ꯉꯁꯤ ꯅꯨꯡꯉꯥꯏꯅꯤ ꯈꯟꯗꯨꯅ ꯍꯤꯡꯃꯤꯟꯅꯔꯁꯤ꯫ ꯇꯦꯜꯂꯕ ꯇꯥꯏꯕꯪ ꯃꯄꯣꯛꯁꯤꯗ ꯍꯤꯡꯃꯤꯟꯅꯔꯤ ꯏꯆꯤꯟ ꯏꯅꯥꯎ꯫ ꯇꯦꯜꯂꯕ ꯇꯥꯏꯕꯪ ꯃꯄꯣꯛꯁꯤꯗ ꯍꯤꯡꯃꯤꯟꯅꯔꯤ ꯏꯆꯤꯟ ꯏꯅꯥꯎ꯫ ꯅꯤꯡꯁꯤꯡ ꯈꯨꯗꯝ ꯑꯣꯏꯅꯕ ꯇꯨꯡꯒꯤ ꯃꯤꯔꯣꯟ ꯁꯣꯟꯅꯍꯧꯅꯕ, ꯇꯨꯡꯒꯤ ꯃꯤꯔꯣꯟ ꯁꯣꯟꯅꯍꯧꯅꯕ, ꯁꯣꯟꯅꯍꯧꯅꯕ, ꯁꯣꯟꯅꯍꯧꯅꯕ꯫ ꯍꯤꯡꯂꯤꯉꯩ ꯄꯨꯟꯁꯤꯗ ꯉꯁꯤ ꯅꯨꯡꯉꯥꯏꯅꯤ ꯈꯟꯗꯨꯅ ꯍꯤꯡꯃꯤꯟꯅꯔꯁꯤ꯫ ꯍꯤꯡꯂꯤꯉꯩ ꯄꯨꯟꯁꯤꯗ ꯉꯁꯤ ꯅꯨꯡꯉꯥꯏꯅꯤ ꯈꯟꯗꯨꯅ ꯍꯤꯡꯃꯤꯟꯅꯔꯁꯤ꯫ ꯅꯨꯡꯉꯥꯏꯅꯤ ꯈꯟꯗꯨꯅ ꯍꯤꯡꯃꯤꯟꯅꯔꯁꯤ꯫ ꯑꯗꯣ ꯇꯥꯆꯧ, ꯏꯇꯩꯃꯗꯣ ꯉꯁꯤ ꯄꯨꯔꯛꯀꯅꯤ ꯍꯥꯏꯔꯝꯅꯤꯅ ꯑꯩ ꯏꯇꯩꯃꯅ ꯆꯥꯅꯕ ꯆꯥꯛ ꯊꯣꯡꯒꯠꯂꯨꯔꯒꯦ꯫ ꯇꯥꯆꯧ ꯉꯟꯇꯥ ꯆꯠꯂꯒ ꯗꯥꯏꯔꯦꯛ ꯊꯥꯡꯉꯛꯀꯗꯧꯅꯤ꯫ ꯍꯦ, ꯍꯦ, ꯈꯝꯕ! ꯑꯁ, ꯅꯪꯁꯨ ꯄꯜꯂꯨ ꯌꯥꯗꯦ, ꯊꯨꯃꯟꯈ꯭ꯔꯦꯕꯣ꯫ ꯀꯩꯗꯧꯔꯒꯦ ꯍꯥꯏꯕꯅꯤ? ꯑꯩ ꯅꯪ ꯁꯥꯎꯗꯅ ꯇꯧꯁꯟꯅꯕꯅꯤꯅꯦ꯫ ꯉꯁꯥꯏꯒꯤ ꯇꯥꯆꯧꯅ ꯑꯩꯉꯣꯟꯗ ꯍꯥꯏꯔꯤ ꯃꯌꯥꯝꯁꯤꯡꯁꯤꯗꯤ ꯑꯩ ꯁꯥꯎꯗꯅꯕ ꯀꯗꯔ ꯇꯧꯁꯤꯟꯅꯕ ꯑꯣꯏꯔꯦ꯫ ꯅꯪꯒꯤ BPꯁꯦ ꯁꯨꯝ ꯋꯥꯡꯈꯠꯂꯛꯄꯗ ꯑꯩ ꯅꯝꯊꯕꯩ ꯋꯥꯅꯦ꯫ ꯍꯧꯖꯤꯛ BP ꯑꯃꯨꯛ ꯍꯥꯏ ꯑꯣꯏꯔꯛꯇꯅ ꯍꯦ, ꯈꯨꯗꯛꯇ꯫ ꯉꯥꯏꯈꯣ, ꯉꯁꯤ ꯑꯪꯀ ꯐꯣꯟ ꯁꯣꯏ ꯇꯥꯔꯅꯤ, ꯀꯩꯝ ꯈꯜꯂꯨꯅꯨ꯫ ꯑꯁ, ꯇꯥꯖꯧ, ꯏꯇꯩꯃ ꯂꯥꯛꯇꯕꯁꯦ ꯑꯩꯉꯣꯟꯗ ꯆꯥꯛꯈꯨꯝꯗ ꯍꯤꯡꯁꯥ ꯑꯃ ꯄꯨꯀꯥꯏ ꯀꯥꯏꯔꯦ ꯋꯥꯅꯤ, ꯇꯥꯖꯧ꯫ ꯅꯪꯒꯤꯅ ꯀꯔꯤ ꯍꯤꯡꯁꯥ ꯑꯃꯨꯛ ꯀꯥꯏꯈꯠꯂꯛꯑꯕ? ꯁꯦ, ꯆꯥꯛꯈꯨꯝꯗ ꯐꯝꯃꯒ ꯈꯥꯕꯩꯁꯦꯒ ꯄꯥꯏꯔꯒ ꯆꯥꯛ ꯊꯤꯔꯤꯉꯩꯗꯅꯦ, ꯑꯩꯈꯣꯏ ꯂꯩꯀꯥꯏꯁꯤꯒꯤ ꯏꯃꯥꯟꯅꯕꯤ ꯑꯝꯇ ꯏꯅꯥꯛ ꯆꯪꯉꯒ ꯑꯕꯦꯔ ꯇꯩꯕꯤꯌꯣꯅ ꯐꯝꯗꯦꯕ꯫ ꯂꯣꯏꯔꯦ ꯏꯕꯣ꯫ ꯂꯣꯏ꯫ ꯍꯣꯏ, ꯄꯨꯝꯅꯃꯛꯇꯣ ꯑꯩ ꯂꯣꯏ ꯚꯥꯞ ꯇꯥꯔꯦ꯫ ꯇꯥꯔꯝꯃꯅꯤ ꯌꯥꯝ꯫ ꯉꯥꯏꯈꯣꯁꯦ, ꯑꯩ ꯋꯥ ꯍꯥꯏꯒꯦ꯫ ꯑꯩ ꯇꯥꯖꯧ, ꯋꯥ ꯍꯥꯏꯒꯦꯕ꯫ ꯉꯁꯤꯁꯦ ꯑꯩ ꯎꯅꯕ ꯃꯤ ꯑꯃ ꯂꯥꯛꯀꯅꯤ ꯍꯥꯏꯕꯅꯤ꯫ ꯑꯩ ꯎꯅꯕ ꯃꯤ ꯑꯃ ꯂꯥꯛꯀꯅꯤ ꯍꯥꯏꯕꯅꯦꯕ꯫ ꯑꯩ ꯊꯕꯛ ꯑꯝꯇ ꯆꯠꯊꯣꯛꯎꯈꯤꯒꯦ꯫ ꯑꯩ ꯆꯠꯈ꯭ꯔꯤꯉꯩꯗ ꯂꯥꯛꯑꯕ ꯉꯥꯏꯍꯥꯛꯇꯪ ꯐꯝꯍꯜꯂꯝꯃꯣ, ꯉꯥꯏꯍꯜꯂꯝꯃꯣ꯫ ꯚꯥꯞ ꯇꯥꯎ꯫ ꯒ꯭ꯌꯥꯟ ꯇꯥꯎ꯫ ꯇꯥꯆꯧ, ꯑꯝꯇ ꯉꯥꯏꯈꯣ, ꯇꯥꯆꯧ, ꯑꯝꯇ ꯉꯥꯏꯈꯣ, ꯋꯥꯔꯤ꯫ ꯑꯝꯇ ꯉꯥꯏꯈꯣꯕ꯫ ꯀꯩꯅꯣꯃꯦ? ꯎꯅꯕ ꯃꯤ ꯑꯃ ꯂꯥꯛꯇꯣꯏꯗꯨꯕꯨ ꯏꯇꯩꯃꯗꯨꯔꯣ? ꯃꯤ ꯇꯥꯅꯤꯅꯦ꯫ ꯍꯥ, ꯃꯤ ꯇꯥꯅꯤꯅꯦ꯫ ꯉꯥꯏꯗ ꯉꯥꯏꯍꯜꯂꯝꯃꯨ꯫ ꯑꯪꯀ ꯐꯣꯟ ꯇꯥꯔꯗꯨꯅꯦ, ꯍꯩ, ꯚꯥꯞ ꯇꯧ, ꯚꯥꯞ ꯇꯧ꯫ ꯉꯥꯏꯍꯜꯂꯝꯒꯦ, ꯉꯥꯏꯍꯜꯂꯝꯒꯦ, ꯉꯁꯤ ꯁꯣꯏ ꯆꯦꯜꯍꯟꯒꯦ꯫ ꯇꯥꯆꯧ! ꯆꯥꯛ ꯊꯣꯡꯗꯣꯛꯑꯝꯃꯒ ꯀꯦꯟꯗꯤꯗꯒꯤ ꯌꯨꯝ ꯆꯠꯇꯣꯏꯅꯤꯀꯣ꯫ ꯑꯁ, ꯂꯣꯏꯔꯦ꯫ ꯄꯥꯈꯪ ꯄꯨꯟꯁꯤꯁꯦ ꯂꯣꯏꯔꯦꯕ꯫ ꯅꯠꯇꯦ, ꯅꯣꯡ ꯍꯦꯛ ꯉꯥꯟꯕꯒ ꯄꯨꯈ꯭ꯔꯤ ꯏꯪꯈ꯭ꯔꯕꯁꯤ ꯏꯔꯨ ꯃꯥꯏꯊꯖꯔꯒ ꯁꯨꯔꯖꯗꯦꯕꯗ ꯙꯨꯞ ꯊꯥꯎꯃꯩ ꯊꯥꯕ꯫ ꯆꯥꯛ ꯏꯁꯤꯡ ꯊꯣꯡꯕꯁꯤꯕꯨ ꯀꯔꯝꯕ ꯄꯥꯈꯪ? ꯀꯩꯅꯣ ꯈꯪꯖꯒꯦ? ꯀꯅꯥꯅꯣ? ꯏꯕꯨꯡꯉꯣ, ꯅꯪꯕꯨ ꯄꯥꯔꯦꯟꯒꯤ ꯃꯅꯥꯎꯅꯨꯄꯥꯔꯣ? ꯑꯩꯁ, ꯏꯕꯨ ꯇꯥꯆꯧꯅ ꯏꯇꯩꯃ ꯄꯨꯔꯛꯀꯅꯤ ꯑꯗꯨ ꯁꯣꯏꯗ꯭ꯔ ꯖꯥꯠꯂꯅꯦ? ꯃꯥꯜꯂꯕ? ꯉꯁꯤ ꯁꯣꯏꯗ꯭ꯔꯦ, ꯉꯁꯤꯗꯒꯤ ꯆꯥꯛ ꯊꯣꯡꯕ ꯂꯦꯞꯅꯕ ꯀꯗꯔ ꯂꯧꯗ ꯌꯥꯗꯦ꯫ ꯃꯔꯨꯝ ꯃꯔꯨꯝ ꯁꯣꯜꯂꯤꯁꯤꯕꯣ꯫ ꯏꯕꯨꯡꯉꯣ, ꯑꯩ ꯍꯥꯏꯁꯤ ꯇꯥꯗ꯭ꯔꯕꯣ? ꯅꯪꯕꯨ ꯄꯥꯔꯦꯟꯒꯤ ꯃꯅꯥꯎꯅꯨꯄꯥꯔꯣ? ꯃꯥꯅꯦ, ꯏꯇꯩꯃ꯫ ꯃꯥꯅꯦ, ꯏꯆꯦ꯫ ꯑꯩ ꯄꯥꯔꯦꯟꯒꯤ ꯃꯅꯥꯎꯅꯨꯄꯥ ꯈꯝꯕꯅꯦ꯫ ꯅꯣꯏ ꯇꯥꯆꯧ ꯂꯩꯇ꯭ꯔꯣ? ꯇꯥꯆꯧꯗꯤ ꯃꯃꯥꯟꯅꯕ ꯎꯅꯅꯦꯅ ꯆꯠꯈꯤꯌꯦ꯫ ꯑꯗꯣ, ꯏꯇꯩꯃ, ꯉꯥꯛꯇ ꯐꯝꯕꯤꯔꯝꯃꯣ, ꯑꯩ ꯆꯥ ꯂꯣꯜꯂꯛꯀꯦ, ꯆꯥ꯫ ꯌꯥꯔꯦ, ꯑꯩ ꯆꯥ ꯊꯛꯇꯤꯌꯦ꯫ ꯆꯥ ꯂꯣꯜꯂꯣ ꯌꯥꯔꯦ, ꯑꯩ ꯆꯥ ꯊꯛꯇꯦꯕ꯫ ꯑꯗꯣ, ꯑꯩꯈꯣꯏ ꯇꯥꯆꯧꯒ ꯀꯩ ꯊꯕꯛꯀꯤ? ꯑꯩ ꯃꯥꯒ ꯊꯕꯛ ꯑꯃ ꯆꯠꯁꯦ ꯍꯥꯏꯅꯕꯅꯦ꯫ ꯍꯩꯁ, ꯃꯥꯒ ꯊꯕꯛ ꯑꯃ ꯆꯠꯁꯦ ꯍꯥꯏꯅꯕꯅꯦ꯫ ꯃꯥꯁꯦ ꯀꯥꯏꯗꯅ ꯍꯥꯏꯔꯝꯒꯦ? ꯇꯥꯆꯧꯁꯨ ꯊꯕꯛ ꯆꯠꯀꯅꯤ ꯍꯥꯏꯔꯝꯃꯤꯀꯣ꯫ ꯍꯩꯁ, ꯉꯁꯤ ꯃꯣꯏꯅꯤꯁꯦ ꯆꯦꯟꯕꯒꯤ ꯄ꯭ꯔꯣꯒ꯭ꯔꯥꯝ ꯊꯥꯅꯔꯝꯗꯧ ꯃꯥꯜꯂꯦ꯫ ꯏꯕꯨꯡꯉꯣ꯫ ꯄꯩꯁꯥ ꯇꯤꯡꯅꯕꯅꯤ ꯂꯥꯛꯏꯉꯩꯁꯤꯗ ꯊꯣꯛ ꯆꯦꯜꯍꯜꯂꯧ꯫ ꯇꯥꯗ꯭ꯔꯣ ꯑꯩ ꯍꯥꯏꯁꯤꯕꯣ? ꯅꯣꯏ ꯇꯥꯆꯧ ꯀꯥꯏ ꯆꯠꯀꯅꯤ ꯍꯥꯏꯔꯝꯒꯦꯕ? ꯏꯇꯩꯃ꯫ ꯏꯃꯥ, ꯀꯩꯅꯣ ꯅꯪꯅ ꯑꯩꯉꯣꯟꯗ ꯏꯇꯩꯃ, ꯏꯇꯩꯃ ꯄꯨꯡꯀꯧ ꯀꯧꯔꯤꯗꯣ ꯀꯩꯗꯧꯕꯩꯅꯣ? ꯀꯧꯗꯣꯔꯝꯅꯦ ꯋꯥꯅꯤ ꯉꯁꯤꯗꯒꯤ꯫ ꯌꯥꯝ ꯉꯛꯑꯦ ꯁꯤ ꯑꯉꯥꯡꯁꯤ꯫ ꯏꯇꯩꯃ꯫ ꯀꯩꯗꯧꯔꯒꯦ? ꯑꯁꯨꯛ ꯌꯥꯝ ꯅꯨꯡꯁꯤꯈ꯭ꯔꯕꯤ, ꯏꯃꯥ꯫ ꯑꯁꯨꯛ ꯌꯥꯝ ꯔꯥꯁꯤ ꯂꯩꯈ꯭ꯔꯕꯤ ꯏꯇꯩꯃꯁꯤ ꯍꯨꯟꯗꯣꯛꯑꯝꯃꯒ ꯑꯩꯈꯣꯏ ꯇꯥꯆꯧꯗꯨꯅ ꯑꯇꯣꯞꯄ ꯅꯨꯄꯤ ꯑꯃ ꯆꯦꯜꯂꯛꯀꯅꯤꯅ ꯃꯃꯥꯟꯅꯕ ꯍꯧꯖꯈꯤꯕꯅꯤ ꯏꯇꯩꯃ꯫ ꯀꯔꯤꯕ? ꯇꯥꯆꯧ ꯆꯠꯂꯣꯅꯨ ꯏꯇꯩꯃ, ꯆꯠꯂꯦ꯫ ꯅꯠꯇꯦ ꯏꯕꯨꯡꯉꯣ, ꯅꯪ ꯍꯥꯏꯁꯦ ꯑꯁꯦꯡꯕ꯭ꯔꯣ? ꯉꯥꯏꯈꯣꯕ꯫ ꯑꯩꯅ ꯍꯥꯏꯁꯦ ꯑꯁꯦꯡꯕ꯭ꯔꯕ? ꯑꯁꯦꯡꯕꯅꯤ, ꯏꯇꯩꯃ꯫ ꯅꯨꯄꯤꯗꯣ ꯀꯗꯥꯏꯗꯒꯤ, ꯀꯩ ꯂꯝꯗꯒꯤ ꯑꯝꯇ ꯍꯥꯏꯌꯣ꯫ ꯀꯥꯏꯗꯅꯣ, ꯀꯩ ꯂꯝꯗꯅꯣ ꯀꯩꯝ ꯈꯪꯗꯦ ꯑꯩ꯫ ꯑꯩ ꯈꯪꯗꯕ? ꯃꯥꯗꯤꯅꯦ, ꯀꯩꯅꯣ ꯅꯨꯄꯤꯁꯨ ꯍꯥꯏꯁꯤꯕꯣ? ꯗꯃꯥ ꯑꯃ ꯀꯣꯏꯕꯅꯤ, ꯉꯁꯤ ꯅꯨꯄꯤꯁꯨ ꯁꯣꯏ ꯀꯣꯏꯌꯦꯕ? ꯉꯁꯤꯗꯤ ꯍꯨꯔꯥꯟꯕ ꯐꯥꯏꯗꯅ꯫ ꯅꯍꯥꯟꯒꯤ ꯑꯩꯅ ꯂꯥꯛꯀꯦ, ꯂꯥꯛꯀꯦ ꯍꯥꯏꯕ ꯃꯇꯝꯗ ꯃꯥꯅ ꯂꯥꯛꯀꯅꯨ, ꯂꯥꯛꯀꯅꯨ ꯍꯥꯏꯕꯅꯦꯕ꯫ ꯉꯁꯤꯗꯤ ꯃꯥ ꯈꯪꯉꯤꯗꯅ꯫ ꯉꯁꯤꯗꯒꯤꯗꯤ ꯏꯕꯨꯡꯉꯣ, ꯏꯇꯩꯃ ꯂꯥꯛꯑꯦ, ꯈꯝꯕ ꯆꯥꯛ ꯊꯣꯡꯕ ꯂꯦꯞꯄꯦ, ꯈꯝꯕ ꯐ꯭ꯔꯤ, ꯑꯩ ꯋꯥ ꯍꯥꯏꯒꯦ, ꯏꯇꯩꯃ ꯉꯥꯏꯈꯣ꯫ ꯆꯦꯟꯖ꯫ ꯏꯇꯩꯃ꯫ ꯀꯗꯥꯏꯗ ꯍꯥꯏꯔꯝꯒꯦ ꯍꯥꯏꯕ ꯑꯩ? ꯏꯇꯩꯃ, ꯁꯨꯃꯥꯏꯅ ꯇꯧꯁꯤ꯫ ꯏꯇꯩꯃꯅꯅꯦ, ꯇꯥꯆꯧꯗ ꯂꯩꯇ ꯌꯥꯗꯦꯅ ꯈꯟꯕꯤꯔꯕ? ꯑꯗꯨ ꯑꯣꯏꯔꯗꯤ ꯏꯇꯩꯃ ꯉꯁꯤꯁꯦ ꯌꯨꯝꯗ ꯍꯟꯕꯤꯒꯅꯨ ꯏꯇꯩꯃ꯫ ꯑꯩꯕꯣ? ꯁꯤꯗꯩꯁꯤꯗ ꯂꯩꯕꯤꯔꯣ꯫ ꯇꯥꯆꯧ ꯍꯦꯛ ꯍꯜꯂꯛꯄꯒ ꯏꯇꯩꯃꯒꯤ ꯈꯨꯠ ꯆꯥꯟꯅꯕ ꯋꯥꯔꯛꯄꯤꯔꯣ꯫ ꯑꯁ, ꯑꯗꯨꯅ ꯐꯗ꯭ꯔꯦ ꯏꯕꯨꯡꯉꯣ꯫ ꯉꯁꯤ ꯍꯥꯏꯕ ꯅꯨꯃꯤꯠꯁꯦ ꯍꯦꯟꯗꯣꯛꯈ꯭ꯔꯕ ꯏꯇꯩꯃꯒ ꯇꯥꯆꯧꯒ ꯊꯨꯡꯅꯕꯩ ꯋꯥꯁꯤꯗꯤ ꯈꯜꯂꯨꯔꯣꯅ ꯍꯥꯏꯁꯤꯅꯤ꯫ ꯑꯁ, ꯀꯩ ꯃꯊꯥ ꯌꯥꯝ ꯁꯥꯖꯜꯂꯤ꯫ ꯑꯗꯨꯅ ꯐꯗ꯭ꯔꯅꯤ ꯏꯕꯨꯡꯉꯣ, ꯑꯩ ꯍꯥꯏꯁꯤꯕꯣ꯫ ꯑꯗꯨꯅ ꯐꯔꯅꯤ ꯋꯥꯅꯤ ꯏꯇꯩꯃ꯫ ꯑꯁ, ꯀꯃꯥꯏꯅ ꯇꯧꯅꯤ ꯑꯩꯕꯣ ꯍꯧꯖꯤꯛꯄꯣ? ꯏꯇꯩꯃ, ꯆꯥꯛꯈꯨꯝꯗꯅꯦ, ꯆꯥꯛ ꯏꯁꯤꯡ ꯊꯣꯡꯅꯕ ꯆꯦꯡ, ꯑꯂꯨ, ꯌꯣꯡꯆꯥꯛ, ꯍꯋꯥꯏ ꯂꯣꯏ ꯂꯩꯍꯧꯔꯕꯅꯤ꯫ ꯀꯩꯅꯣ ꯆꯥꯛꯈꯨꯝ ꯆꯪꯉꯣ ꯍꯥꯏꯔꯦ ꯍꯥꯏꯁꯤꯕꯣ? ꯏꯇꯩꯃ ꯆꯪꯕ ꯍꯧꯗꯣꯔꯕꯅꯤ, ꯈꯝꯕ ꯇꯣꯛꯑꯕꯅꯤ ꯋꯥꯅꯤ ꯉꯁꯤꯗꯤ꯫ ꯂꯥꯛꯇ ꯉꯥꯏꯔꯤ ꯀꯩꯅꯣ ꯅꯪ ꯍꯥꯏꯁꯤꯕꯣ? ꯂꯥꯛꯇ ꯉꯥꯏꯔꯤ, ꯍꯧꯔꯗꯧꯅꯦꯃꯤ ꯏꯇꯩꯃ꯫ ꯏꯇꯩꯃ, ꯑꯩꯈꯣꯏ ꯏꯃꯨꯡꯁꯤꯗ ꯂꯩꯁꯦ ꯏꯇꯩꯃꯒ ꯊꯥꯔꯒ ꯃꯤ ꯃꯔꯤ ꯈꯛꯇꯅꯤ꯫ ꯃꯤ ꯃꯔꯤ? ꯇꯥꯆꯧ ꯍꯦꯛ ꯍꯜꯂꯛꯄꯒ ꯏꯇꯩꯃꯒꯤ ꯈꯨꯠ ꯆꯥꯟꯅꯕ ꯋꯥꯔꯛꯄꯤꯔꯣ꯫ ꯑꯩ ꯑꯅꯛꯄꯁꯤꯗ ꯏꯃꯥꯟꯅꯕ ꯑꯃꯗ ꯎꯔꯨꯈꯤꯒꯦ꯫ ꯏꯇꯩꯃ, ꯉꯁꯤ ꯍꯥꯏꯕ ꯅꯨꯃꯤꯠꯁꯦ ꯍꯦꯟꯗꯣꯛꯑꯕ ꯏꯇꯩꯃꯒ ꯇꯥꯆꯧꯒ ꯊꯨꯡꯅꯕꯩ ꯋꯥꯁꯤ ꯈꯜꯂꯨꯔꯅꯨ꯫ ꯑꯁ, ꯑꯩ ꯌꯥꯝ ꯇꯜꯂꯦ, ꯑꯣꯏꯕ꯫ ꯍꯣꯏ, ꯏꯕꯨꯡꯉꯣ! ꯀꯩꯅꯣ ꯍꯥꯏꯁꯤꯕꯨ, ꯀꯔꯤꯕ? ꯅꯨꯄꯤ ꯆꯦꯜꯂꯒꯅ ꯍꯥꯏꯔꯝꯃꯦꯕ? ꯅꯠꯇꯦ, ꯑꯩꯕꯨ ꯆꯥꯛꯈꯨꯝꯗ ꯆꯪꯉꯒ ꯆꯥꯛ ꯊꯣꯡꯕꯅ ꯐꯗꯣꯏꯖꯥꯠꯂ? ꯆꯥꯛ ꯊꯣꯡ ꯂꯥꯛꯑꯒꯦ꯫ ꯂꯥꯛꯇꯅ ꯁꯤꯗ ꯄꯨꯗ ꯄꯨꯁꯤꯜꯂꯛꯇꯧꯅꯦꯕ꯫ ꯃꯈꯩ ꯑꯩ ꯁꯦꯠꯀꯦ ꯈꯪꯗꯦ ꯑꯗꯨꯕꯨꯗꯤ꯫ ꯑꯩ ꯈꯝꯕ! ꯑꯩ ꯃꯤ ꯂꯥꯛꯅꯤ ꯑꯗꯨ ꯂꯥꯛꯇ꯭ꯔꯕ? ꯑꯩ ꯉꯥꯏꯍꯥꯛꯇꯪ ꯉꯥꯏꯍꯜꯂꯝꯃ ꯅꯪ ꯕꯞ ꯊꯥꯗꯣꯛꯈ꯭ꯔꯕꯅꯦ? ꯃꯁꯤ ꯉꯁꯤ ꯒ꯭ꯌꯥꯟ ꯇꯥꯈꯤꯗ꯭ꯔ ꯄꯣꯠꯅꯤ, ꯃꯥ ꯑꯃꯨꯛ ꯆꯠꯍꯜꯂꯝ ꯇꯣꯛꯑꯔꯅꯤ ꯇꯧꯔꯤ꯫ ꯑꯩ ꯃꯤ ꯂꯥꯛꯅꯤ ꯑꯗꯨ ꯂꯥꯛꯇ꯭ꯔꯕꯣ? ꯆꯥꯛ ꯏꯁꯤꯡꯒ ꯂꯣꯏꯁꯤꯜꯂꯕ ꯅꯪꯕꯣ? ꯑꯁ, ꯑꯃꯨꯛ ꯆꯠꯊꯣꯛꯈ꯭ꯔꯕ ꯈꯪꯗꯦꯅꯦ꯫ ꯑꯩꯈꯣꯏ ꯈꯥꯇꯣꯡ ꯈꯝꯕꯅ ꯃꯔꯣꯜ ꯑꯃ, ꯅꯨꯄꯤ ꯄꯨꯁꯜꯂꯛꯑꯣ, ꯅꯨꯄꯤ ꯆꯦꯟꯁꯤꯜꯂꯛꯑꯣ꯫ ꯑꯩ ꯁꯣꯝꯗ ꯑꯪꯀꯜꯁꯦ ꯁꯨꯝ ꯐꯣꯟ ꯇꯥꯁꯜꯂꯛꯇ꯭ꯔꯦ꯫ ꯚꯥꯕ ꯑꯃ ꯇꯥꯗ꯭ꯔꯦꯅ ꯇꯧꯔꯤꯁꯦ꯫ ꯉꯥꯏꯈꯣꯅꯦ, ꯉꯁꯤꯁꯤꯕꯨ ꯊꯕꯥꯟꯁꯤꯕꯨ ꯀꯌꯥꯒ ꯄꯥꯟꯁꯤꯟꯈ꯭ꯔꯖꯥꯠꯅꯣ? ꯆꯠꯅ ꯈꯣꯠꯅꯕ ꯅꯨꯄꯤ ꯆꯦꯟꯕ ꯌꯥꯗꯕꯒ ꯂꯩꯇ ꯖꯥꯠꯂꯥ? ꯑꯦꯔꯥ, ꯊꯕꯥꯟ ꯐꯕ ꯐꯔꯣꯏ ꯇꯣ, ꯗꯥꯏꯔꯦꯛ ꯍꯦꯛꯇ ꯆꯦꯜꯂꯗꯧꯅꯤ, ꯅꯨꯄꯤ ꯆꯦꯜꯍꯧꯗ꯭ꯔꯗꯤ ꯌꯨꯝ ꯀꯥꯏꯅ꯫ ꯑꯣꯏ ꯈꯝꯕ, ꯆꯥꯛ ꯊꯤꯗꯣꯛꯑꯣ ꯏꯕꯣ, ꯆꯥꯊꯣꯛꯑ ꯅꯇꯩꯃ ꯆꯦꯟꯊꯔꯣ꯫ ꯍꯥꯏꯒꯗ꯭ꯔꯥ? ꯈꯨꯗꯩ ꯍꯣꯡꯗꯣꯛꯅꯕ ꯁꯣꯝꯗ ꯂꯩꯖꯔꯤ꯫ ꯍꯥꯏ, ꯍꯥꯏ, ꯈꯝꯕ, ꯅꯈꯣꯟ ꯈꯪꯉꯦ, ꯀꯗꯔ ꯇꯧꯅꯨ꯫ ꯑꯩꯗꯤ ꯈꯝꯕ ꯅꯠꯇꯤꯌꯦ꯫ ꯑꯦ, ꯃꯈꯣꯟꯒꯁꯤ ꯅꯧꯊꯁꯅ ꯇꯧꯔꯦꯅ ꯇꯧꯔꯤꯁꯦ꯫ ꯑꯩ ꯋꯥꯡꯈ꯭ꯔꯕ ꯅꯪ ꯅꯦꯝꯊꯅ ꯇꯧꯔꯤꯗꯣ ꯀꯃꯥꯏꯅ ꯇꯧꯔꯤꯅꯣꯅꯦ? ꯅꯨꯄꯤ ꯁꯨꯝꯕ ꯂꯩꯇ ꯏꯃꯨꯡꯁꯦ ꯀꯥꯏꯗ ꯐꯅꯦꯛꯅꯣꯕ ꯅꯪ ꯇꯧꯔꯤꯗꯣ? ꯑꯩ ꯐꯅꯦꯛꯀꯗꯣ ꯍꯣꯡꯗꯣꯛꯁꯨ ꯌꯦꯡꯅꯤꯡꯗꯦꯅꯦ꯫ ꯀꯩꯅꯣꯅꯦ? ꯁꯤꯅ ꯍꯦꯂꯣꯏ ꯇꯔꯦꯠꯀꯤ ꯑꯇꯣꯝꯕꯤꯗꯨ ꯑꯣꯏꯖꯥꯠꯂꯥ? ꯅꯠꯇ꯭ꯔ ꯑꯩꯈꯣꯏ ꯈꯝꯕꯁꯤꯕꯨ ꯑꯩ ꯉꯥꯏꯍꯥꯛꯇꯪ ꯆꯠꯊꯣꯛꯏꯉꯩꯁꯤꯗ ꯅꯨꯄꯤ ꯑꯃ ꯚꯔ ꯄꯨꯁꯜꯂꯛꯑꯖꯥꯠꯂꯅꯦ? ꯑꯣ ꯈꯝꯕꯧ! ꯇꯥꯆꯧꯕꯨ ꯇꯨꯝꯗꯅ ꯃꯪꯉꯥꯡꯅꯔꯕ ꯀꯩꯅꯣꯝ ꯇꯧꯔꯦꯅꯦ꯫ ꯍꯣ, ꯃꯪ ꯅꯠꯇꯦ, ꯇꯥꯏꯕꯪꯅꯦ꯫ ꯍꯥ? ꯃꯪ ꯅꯠꯇꯦ, ꯇꯥꯏꯕꯪꯅꯦꯕ? ꯍꯣ, ꯇꯥꯏꯕꯪꯅꯦ꯫ ꯑꯁ, ꯈꯝꯕꯗꯨꯅ ꯀꯥꯏ ꯌꯧꯖꯈ꯭ꯔꯖꯥꯠꯅꯣ ꯇꯧꯔꯤꯁꯤꯕꯣ? ꯈꯝꯕꯗꯤ ꯃꯃꯥꯟꯅꯕ ꯑꯃ ꯎꯅꯅꯤ ꯍꯥꯏꯗꯨꯅ ꯌꯨꯝꯗꯒꯤ ꯊꯣꯛꯈꯤꯌꯦ꯫ ꯈꯝꯕꯁꯨ ꯂꯩꯇꯕ? ꯍꯣ, ꯂꯩꯇꯤꯌꯦ꯫ ꯁꯣꯝꯅ ꯈꯝꯕꯩ ꯀꯅꯥꯅꯣ? ꯑꯩꯔꯣ? ꯑꯩꯗꯤ ꯈꯝꯕꯒꯤ ꯃꯇꯩꯃꯅꯤ꯫ ꯍꯥ? ꯀꯩꯅꯣꯅꯦ ꯍꯥꯏꯁꯨ, ꯑꯗꯨꯅ ꯍꯦꯟꯅ ꯃꯝꯖꯈ꯭ꯔꯦꯅꯦ꯫ ꯍꯣ, ꯃꯝꯕꯤꯔꯨꯅꯨ, ꯉꯥꯟꯊꯣꯛꯄꯤꯌꯣ꯫ ꯑꯗꯣ ꯃꯌꯦꯛ ꯁꯦꯡꯅ ꯉꯥꯟꯊꯣꯛꯄ ꯌꯥꯅꯕ ꯃꯥꯏꯊꯣꯡꯗꯣ ꯑꯝꯇꯗꯤ ꯌꯦꯡꯖꯒꯦꯗꯅ꯫ ꯌꯥꯈꯤꯔꯣꯏꯌꯦ꯫ ꯑꯁ꯫ ꯃꯃꯜ ꯀꯥꯍꯜꯂꯤꯅꯦ꯫ ꯕꯦꯔꯥꯅꯤꯍꯦ ꯑꯗꯨꯗꯤ꯫ ꯑꯗꯣ ꯃꯃꯜꯁꯨ ꯇꯞ ꯇꯞ ꯀꯥꯍꯟꯁꯤ꯫ ꯃꯥꯏꯊꯣꯡꯗꯣ ꯑꯝꯇ ꯌꯦꯡꯍꯧꯗ꯭ꯔꯗꯤ ꯐꯔꯝꯗꯤ ꯇꯥꯟꯅꯔꯅꯤꯗ꯫ ꯑꯣ, ꯌꯥꯈꯤꯔꯣꯏ ꯍꯥꯏꯕꯅꯦ ꯑꯩꯅ ꯍꯥꯏꯕꯗꯤ꯫ ꯑꯣ, ꯑꯩꯗꯤꯅꯦ ꯈꯝꯕꯒꯤ ꯃꯇꯩꯃꯅꯦ꯫ ꯀꯩꯅꯣꯅꯦ ꯍꯥꯏꯁꯤꯕꯣ? ꯈꯝꯕꯩ ꯃꯇꯩꯃꯅꯦ꯫ ꯑꯗꯣ ꯃꯥꯏꯊꯣꯡꯗꯣ ꯑꯝꯇ ꯌꯦꯡꯗꯗꯤ꯫ ꯀꯩꯒꯨꯝꯕ ꯑꯩꯅ ꯐꯤꯁꯦ ꯍꯥꯏꯗꯣꯔꯛꯄꯗ ꯊꯕꯥꯇꯣꯟ ꯑꯣꯏꯔꯝꯂꯕꯗꯤ ꯀꯝꯗꯧꯕ? ꯊꯕꯥꯇꯣꯟꯒ ꯑꯣꯏꯔꯝꯃꯗꯤꯕ, ꯑꯩꯗꯤ ꯈꯣꯡ ꯈꯨꯠꯁꯦ ꯁꯠ ꯂꯥꯎ ꯇꯤꯡꯊꯣꯛ ꯑꯣꯛ ꯀꯣꯏ ꯀꯞꯊꯣꯛꯀꯅꯤ ꯑꯩꯗꯤ꯫ ꯑꯗꯨꯒ ꯀꯔꯤꯒꯨꯝꯕ ꯑꯩꯅ ꯂꯥꯏꯖꯤꯡꯂꯦꯝꯕꯤ ꯑꯣꯏꯔꯝꯂꯕꯗꯤ? ꯍꯥ, ꯂꯥꯏꯖꯤꯡꯂꯦꯝꯕꯤ꯫ ꯂꯥꯏꯖꯤꯡꯂꯦꯝꯕꯤ ꯑꯣꯏꯔꯝꯃꯗꯤꯕ, ꯁꯔꯒꯁꯦ ꯈꯨꯠ ꯂꯥꯝ ꯐꯪꯉꯦ ꯈꯜꯂꯒ ꯈꯨꯗꯛꯇ ꯑꯩꯅ ꯊꯥꯕꯜꯁꯦ ꯇꯀ ꯇꯀ ꯆꯣꯡꯊꯣꯛꯀꯅꯤ꯫ ꯊꯥꯕꯜ ꯆꯣꯡꯁꯦ ꯑꯗꯨꯗꯤ꯫ ꯃꯁꯤ ꯑꯉꯥꯡꯁꯤ ꯖꯥꯠ ꯖꯥꯠꯅꯤ ꯑꯣꯏꯕ꯫ ꯃꯑꯣꯡ ꯌꯥꯝ ꯊꯤꯔꯤ ꯃꯁꯤ ꯑꯉꯥꯡꯁꯤ꯫ ꯑꯁ, ꯄꯨꯔꯥ ꯕꯦꯔꯥꯒꯤ ꯑꯉꯥꯡꯅꯦꯃꯤ꯫ ꯍꯩꯃꯥ, ꯑꯩꯗꯤ ꯀꯥꯎ ꯀꯥꯎꯏ꯫ ꯀꯩꯅꯣ? ꯏꯟꯁꯥꯡ ꯃꯍꯤ ꯀꯪꯉꯝꯃꯅꯤꯌꯦ꯫ ꯏꯔꯨꯗ ꯀꯣꯜꯂꯨ ꯆꯠꯊꯣꯛꯑꯣꯀꯣ꯫ ꯆꯥꯛ ꯆꯥꯊꯣꯛꯑꯁꯤ꯫ ꯑꯩ ꯆꯥꯛ ꯊꯤꯔꯝꯃꯒꯦ ꯂꯥꯛꯑꯣꯀꯣ꯫ ꯅꯪ ꯆꯥꯛꯁꯨ ꯂꯣꯏꯔꯕ ꯍꯥꯏꯁꯦ? ꯑꯣ, ꯉꯁꯥꯏ ꯂꯣꯏꯖꯔꯕꯅꯤ꯫ ꯁꯤꯖꯔꯝꯃꯒꯦ ꯂꯥꯛꯑꯣꯀꯣ꯫ ꯁꯤꯗꯤ ꯄꯨꯔꯥ ꯀꯩꯅꯣꯝ ꯇꯧꯏꯔꯦ ꯁꯤꯗꯤ꯫ ꯑꯦ, ꯈꯝꯕ! ꯃꯤꯅ ꯊꯥꯕꯜ ꯇꯥꯅꯨ ꯍꯥꯏꯔ ꯅꯪ ꯊꯥꯕꯜ ꯊꯣꯛꯑꯒ ꯂꯩꯔꯝꯃꯣ, ꯅꯪ ꯈꯪꯅꯤ꯫ ꯑꯦ, ꯈꯝꯕ, ꯅꯪ ꯂꯩꯔꯝꯃꯣ, ꯅꯪ꯫ ꯑꯣ, ꯆꯂꯥꯝꯕ! ꯆꯂꯥꯝꯕ! ꯍꯩꯃꯥ! ꯀꯩꯅꯣ ꯃꯥ ꯇꯧꯔꯤꯁꯤꯗꯤ? ꯑꯩ, ꯃꯦ, ꯃꯦ, ꯃꯦ꯫ ꯀꯩꯅꯣꯒꯦ ꯁꯤꯗꯤ? ꯏꯁ, ꯅꯨꯄꯤ ꯃꯌꯥꯝ ꯃꯔꯛꯁꯤꯗ ꯅꯨꯄꯥ ꯃꯊꯟꯇ ꯑꯃꯨꯛ ꯇꯧꯏꯕ꯫ ꯉꯥꯊꯨ ꯊꯦꯡꯊꯨꯔꯗꯅ ꯑꯃꯨꯛ ꯇꯧꯏꯕ꯫ ꯃꯥ ꯇꯧꯔꯤꯁꯦ, ꯍꯩꯃꯥ! ꯀꯃꯥꯏꯅ ꯇꯧꯅꯤ ꯇꯧꯔꯤꯁꯦ ꯁꯤꯗꯤ? ꯃꯁꯝ ꯃꯅꯥꯒ ꯏꯆꯥꯎ ꯆꯥꯎꯈꯩ ꯌꯨ ꯉꯥꯎꯔꯤ ꯉꯥꯎꯔꯤ꯫ ꯑꯁ, ꯃꯣꯠꯂꯤꯕ ꯈꯨꯃꯣꯠꯁꯤꯒ ꯇꯜꯂꯤꯕ ꯈꯨꯇꯜꯁꯤꯒ ꯑꯩꯗꯤ ꯀꯃꯥꯏꯅ ꯇꯧꯔꯤ ꯃꯥꯏ ꯃꯁꯛꯁꯦ ꯎꯕꯗ? ꯃꯁꯤ ꯌꯥꯔꯒ ꯑꯩ ꯕꯖꯥꯔ ꯆꯠꯃꯤꯟꯅꯒꯦ ꯇꯧꯕꯅꯦꯕ꯫ ꯀꯌꯥꯗꯅꯣ ꯌꯦꯡꯉꯨꯅꯦ ꯁꯤ꯫ ꯇꯜꯂꯤꯕ ꯈꯨꯇꯟꯁꯤꯅꯤ, ꯃꯣꯠꯂꯤꯕ ꯈꯨꯃꯣꯠꯁꯤꯅꯤ꯫ ꯑꯁꯤꯅꯁꯨ ꯑꯃꯨꯛ ꯇꯧꯏꯕ, "ꯃꯦꯗꯥꯝ, ꯍꯟꯗꯛꯇꯤ ꯑꯩꯈꯣꯏ ꯁꯥꯏꯅ ꯚꯣꯠꯁꯦ ꯀꯥꯕꯒ ꯑꯩ ꯁꯥꯏ ꯐꯝꯃ ꯍꯥꯞꯄꯤꯌꯨ" ꯀꯥꯏꯗꯅ꯫ ꯍꯥꯞꯅꯤ? ꯅꯪ ꯌꯥꯝ ꯍꯥꯞꯅꯤ꯫ ꯍꯣꯏ, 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 ꯍꯣꯏ꯫ ꯅꯪ ꯌꯥꯝ ꯀꯩꯅꯣꯅꯦ? ꯍꯥꯞꯅꯦꯕ ꯅꯪ꯫ ꯐꯖ ꯐꯖꯅ ꯉꯥꯡꯅꯧ ꯌꯥꯗ꯭ꯔꯣ? ꯀꯩꯅꯣ? ꯚꯣꯠ ꯃꯌꯥꯁꯤꯗ ꯚꯣꯠꯀ ꯂꯣꯏ ꯆꯥꯏ ꯇꯥꯔꯦꯅꯦ꯫ ꯍꯦꯔꯥ, ꯆꯂꯥꯝꯕ ꯑꯣꯏꯕꯒꯤ ꯍꯥꯏꯕꯒꯤ ꯋꯥꯅꯤ꯫ ꯑꯩꯁꯨ ꯑꯇꯣꯞꯄꯗ ꯍꯥꯏꯕ ꯌꯥꯕ ꯋꯥ ꯅꯠꯇꯦꯕ, ꯈꯪꯉꯤ ꯀꯩꯅꯣ꯫ ꯁꯥꯟꯇ ꯂꯦꯞꯄꯤ꯫ ꯀꯩꯗꯧꯔꯒꯦ? ꯀꯩꯅꯣ ꯅꯪꯒꯤ ꯐꯤꯂꯝ ꯀꯨꯝ ꯆꯠꯇꯣꯏꯔꯣ ꯇꯧꯔꯤꯗꯨꯗꯤ, ꯍꯥ? ꯀꯩꯗꯧꯔꯒꯦ ꯍꯥꯏꯕꯅꯤ? ꯚꯣꯠ ꯈꯣꯝꯕ ꯆꯠꯁꯤ, ꯍꯥꯎꯁ ꯀꯦꯝꯄꯦꯟ ꯆꯠꯁꯤ ꯍꯥꯏꯔꯒ ꯅꯪ ꯁꯦꯠꯂꯤ ꯆꯥꯔꯤ ꯐꯤꯖꯣꯜ ꯑꯗꯨ ꯀꯩꯅꯣ? ꯍꯥ? ꯑꯆꯝꯕ ꯐꯤꯖꯣꯜ ꯁꯦꯠꯂꯣ, ꯌꯥꯝ ꯆꯝꯕ꯫ ꯏꯃꯥ꯫ ꯃꯥꯏ ꯅꯨꯄꯤꯗꯨ ꯆꯝꯃꯤ, ꯅꯨꯡꯁꯤ, ꯚꯣꯠ ꯄꯤꯅꯅꯕ꯫ ꯁꯤꯌꯥ, ꯑꯗꯨꯅ ꯚꯣꯠ ꯈꯣꯝ ꯆꯠꯂꯗꯤ ꯌꯥꯔꯣꯏ, ꯌꯥꯔꯣꯏ꯫ ꯇꯣ, ꯚꯣꯠꯀ ꯂꯣꯏ ꯆꯥꯏꯅꯤ, ꯇꯣ, ꯍꯣꯏ, ꯇꯣ꯫ ꯏꯕꯨꯡꯉꯣ, ꯑꯩ ꯁꯤꯗꯤ ꯚꯣꯠ ꯈꯣꯝꯕ ꯆꯠꯀꯦ ꯍꯥꯏꯕ ꯅꯠꯇꯤꯌꯦ, ꯕꯖꯥꯔ ꯆꯠꯀꯦ ꯇꯧꯕꯅꯦ꯫ ꯍꯥ? ꯃꯈꯣꯏ ꯇꯥꯃꯣꯅꯗꯤ ꯆꯝꯃꯨ ꯆꯝꯃꯨ ꯍꯥꯏꯕꯗꯨꯗ, ꯌꯦꯡꯉꯨ, ꯑꯩꯒꯤꯗꯤ ꯂꯩꯔꯤ ꯃꯌꯥꯝꯁꯤ ꯑꯆꯝ ꯐꯤꯔꯣꯜ ꯑꯃꯠꯇꯁꯨ ꯂꯩꯇꯦ꯫ ꯑꯗꯨꯅ ꯕꯖꯥꯔ ꯆꯠꯂꯒ 10 20ꯃꯨꯛꯇ ꯌꯦꯡꯒꯦ ꯇꯧꯅꯦ, ꯁꯤ ꯌꯥꯗ꯭ꯔꯕꯣ? ꯌꯥꯏ, ꯌꯥꯏ, ꯌꯥꯏ꯫ ꯆꯠꯂꯣ, ꯆꯠꯂꯣ, ꯆꯠꯂꯣ꯫ ꯑꯩ, ꯐꯥꯒꯤ ꯍꯥꯅꯨꯀꯣ꯫ ꯀꯩꯗꯧꯔꯒꯦ? ꯏꯂꯦꯛꯁꯟꯁꯦ ꯀꯨꯏꯔꯝꯗ꯭ꯔꯦꯅꯦꯍꯦ꯫ ꯀꯨꯏꯗ꯭ꯔꯦ, ꯑꯦꯄ꯭ꯔꯤꯜ 5ꯗꯅꯤ ꯀꯩꯅꯣ꯫ ꯍꯣꯏꯅꯦ, ꯑꯩꯗꯤ ꯌꯥꯝ ꯋꯥꯠꯂꯤꯕ ꯈꯜꯂꯨꯔꯦ꯫ ꯏꯃꯥ꯫ ꯑꯗꯣ, ꯋꯥꯂꯧ ꯂꯩꯌꯨ ꯄꯣꯂꯤꯡꯁꯤꯡꯁꯦ ꯏꯕꯥꯅꯤ ꯌꯨꯝꯊꯣꯡ ꯊꯣꯡ ꯆꯠꯂ ꯈꯨꯔꯨꯝꯒꯗꯕꯅꯤꯀꯣ꯫ ꯑꯗꯣ ꯉꯥꯏꯈꯣꯅꯦ꯫ ꯀꯩꯅꯣ? ꯃꯈꯣꯏ ꯇꯥꯃꯣꯅ ꯍꯧꯖꯤꯛ ꯌꯥꯝ ꯀꯟꯅ ꯇꯥꯟꯅꯔꯤꯕ ꯇꯤꯀꯦꯠꯇꯨꯕꯨ ꯀꯃꯥꯏꯅ ꯇꯧꯔꯒꯦ? ꯑꯁ, ꯃꯤꯅ ꯌꯥꯝꯅ ꯍꯪꯉꯦ ꯋꯥꯅꯦ ꯑꯩꯉꯣꯟꯗ꯫ ꯇꯤꯀꯦꯠ ꯋꯥꯐꯝꯗꯨꯔꯣ? ꯍꯣꯏ꯫ ꯑꯩ ꯐꯨꯔꯈꯥꯎ ꯌꯥꯎ ꯂꯩꯔꯦ꯫ ꯀꯩꯅꯣ ꯍꯥꯏꯁꯦ, ꯑꯁꯦꯡꯕꯔꯅꯦ? ꯑꯁꯦꯡꯕꯅꯦ꯫ ꯌꯥꯎꯔꯕꯣ ꯍꯥꯏꯁꯦ? ꯌꯥꯎꯕꯒ ꯆꯞ ꯃꯥꯟꯅꯔꯦ, ꯑꯩꯅ ꯐꯪꯗꯧ ꯂꯩꯔꯝꯃꯤ ꯀꯩꯅꯣ꯫ ꯑꯣ, ꯑꯗꯨꯕꯨꯗꯤ ꯑꯩꯁꯨ ꯃꯤꯄꯨꯝ ꯈꯨꯗꯤꯡꯃꯛꯇ ꯍꯥꯏꯔꯤ ꯄꯣꯠꯅꯤ꯫ ꯍꯟꯗꯛꯀꯤ ꯑꯩꯈꯣꯏ ꯇꯥꯃꯣꯅ ꯇꯥꯟꯅꯔꯤꯕ ꯇꯤꯀꯦꯠꯁꯤꯗꯤ ꯂꯨꯄꯥ ꯂꯥꯈ ꯆꯪꯉꯁꯨ, ꯀ꯭ꯔꯣꯔ ꯆꯪꯉꯁꯨ ꯑꯩꯈꯣꯏ ꯅꯝꯗꯅ ꯂꯧꯅꯤ ꯍꯥꯏꯔꯤ ꯄꯣꯠꯅꯤ ꯀꯩꯅꯣ꯫ ꯆꯨꯝꯃꯤ꯫ ꯂꯨꯄꯥ ꯀ꯭ꯔꯣꯔ ꯆꯪꯉꯁꯨ ꯇꯤꯀꯦꯠ ꯑꯩ ꯐꯪꯗꯧ ꯂꯩꯔꯦ꯫ ꯚꯣꯠ ꯈꯣꯝꯕ ꯍꯧꯔꯣ꯫ ꯍꯣꯏ꯫ ꯀꯥꯟꯗꯦ꯫ ꯍꯟꯗꯛꯇꯤ ꯁꯤꯇꯤꯡ MLA ꯃꯪꯒꯤꯖꯥꯎꯁꯦ ꯄꯔꯥ ꯑꯃ ꯇꯝꯕꯤꯒꯦ꯫ ꯆꯨꯝꯃꯤ꯫ ꯃꯥ ꯄꯔꯥ ꯑꯃ ꯇꯝꯕꯤꯒꯗꯕꯅꯤ꯫ ꯇꯝꯕꯤꯒꯗꯕꯅꯤ꯫ ꯌꯦꯡꯉꯨ, ꯃꯥꯅ ꯇꯥꯝ ꯑꯅꯤꯔꯛꯅꯤ ꯀꯥꯔꯤꯁꯤ꯫ ꯑꯅꯤꯔꯛꯅꯤ꯫ ꯆꯍꯤ 10 ꯄꯥꯏꯔꯦ꯫ ꯃꯥꯅꯤ꯫ ꯑꯩꯈꯣꯏ ꯀꯦꯟꯗ꯭ꯔꯁꯤꯗ ꯃꯥ ꯀꯩꯗꯧꯔꯤ? ꯀꯔꯤ ꯁꯦꯝꯃꯤ? ꯀꯩꯝ ꯇꯧꯕ ꯉꯝꯗꯦ ꯑꯃꯨꯛꯇꯣꯏꯕ꯫ ꯑꯩꯈꯣꯏꯒꯤ ꯃꯃꯥꯡ ꯊꯝꯃꯤꯒꯤ ꯂꯩꯔꯛꯁꯤ ꯐꯥꯎꯕ ꯑꯃꯨꯛꯇꯣꯏꯕ ꯎꯐꯨꯟꯅ ꯋꯥ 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 ꯑꯃꯨꯛꯇꯣꯏꯕ ꯂꯣꯏꯔꯦ꯫ ꯆꯨꯝꯃꯤ꯫ ꯑꯁꯦ ꯑꯩꯈꯣꯏꯅ ꯀꯣꯏꯂꯥꯁ ꯊꯥꯕꯗꯤ ꯂꯪꯇ꯭ꯔꯤꯛ ꯂꯪꯉꯦꯗ ꯁꯦ꯫ ꯑꯩꯈꯣꯏꯅ ꯊꯥꯕꯤꯔꯤꯕꯁꯤ꯫ ꯃꯌꯥꯝ ꯆꯠꯄ ꯅꯨꯡꯉꯥꯏꯔꯕꯅꯦ꯫ ꯃꯪꯒꯤꯖꯥꯎꯗ ꯚꯣꯠ ꯄꯤꯔꯗꯤ ꯄ꯭ꯔꯖꯥꯁꯨ ꯄꯪꯃꯜꯂꯕ ꯍꯥꯏꯗꯨꯅꯤ꯫ ꯉꯥꯏꯈꯣ, ꯉꯥꯏꯈꯣ꯫ ꯆꯂꯥꯝꯕꯗꯤ? ꯑꯁ, ꯇꯟꯕꯨ ꯇꯜꯂꯦꯗ ꯑꯩ꯫ ꯀꯩꯗꯧꯔꯒꯦ ꯆꯂꯥꯝꯕ, ꯀꯩꯗꯧꯔꯒꯦ? ꯑꯣ, ꯇꯨ, ꯇꯨ, ꯇꯨ꯫ ꯇꯧꯏꯁꯦ ꯌꯦꯡꯉꯣ꯫ ꯅꯨꯄꯤ ꯃꯌꯥꯝ ꯑꯃꯁꯤꯗ ꯅꯨꯄꯥ ꯃꯊꯟꯇ ꯑꯃꯨꯛ ꯉꯥꯊꯨ ꯊꯦꯡꯊꯨꯔꯨꯗꯅ ꯑꯃꯨꯛꯇ ꯈꯨꯕꯤ ꯁꯣꯏꯕ ꯌꯥꯎꯔꯤꯁꯦ ꯌꯦꯡꯉꯣ꯫ ꯇꯧꯏꯁꯦ ꯌꯦꯡꯉꯣ꯫ ꯑꯩ ꯃꯁꯤ ꯌꯥꯎꯔꯒ ꯕꯖꯥꯔ ꯆꯠꯃꯤꯟꯅꯒꯦ ꯇꯧꯕꯅꯦ꯫ ꯃꯥꯏ ꯃꯑꯣꯡ ꯃꯇꯧꯁꯤꯗꯅꯦ ꯑꯩꯗꯤ ꯈꯣꯏꯗꯧꯒ ꯃꯥ ꯍꯧꯔ ꯆꯠꯈ꯭ꯔꯅꯨ, ꯀꯅꯥꯅꯣꯝ ꯍꯧꯔꯣ꯫ ꯑꯩ ꯃꯥꯒ ꯊꯕꯛ ꯑꯃ ꯆꯠꯃꯤꯟꯅꯒꯦ꯫ ꯑꯣ, ꯐꯔꯦ, ꯐꯔꯦ, ꯑꯗꯨꯗꯤ ꯑꯩ ꯉꯥꯛꯇ ꯆꯧꯈꯤꯒꯦ꯫ ꯑꯧ, ꯆꯠꯂꯣ꯫ ꯀꯨꯏꯔꯛꯑꯣꯏ, ꯌꯥꯝ ꯊꯨ ꯂꯥꯛꯀꯅꯤꯀꯣ꯫ ꯑꯧ, ꯆꯠꯂꯣ꯫ ꯑꯩ ꯉꯥꯛꯇ ꯆꯧꯈꯤꯒꯦ ꯑꯗꯨꯗꯤ꯫ ꯆꯠꯂꯨꯔꯣ, ꯆꯠꯂꯣ꯫ ꯑꯩ ꯉꯥꯏꯈꯣꯍꯦ꯫ ꯅꯪ ꯕꯖꯥꯔ ꯆꯠꯂꯗꯤ ꯑꯩ ꯄꯥꯏꯖꯃꯥꯟ ꯀꯨꯔꯇꯥ ꯁꯨꯠ ꯐꯖꯕ ꯑꯝꯇ ꯂꯩꯔꯛꯑꯣꯍꯦ꯫ ꯍꯩꯃꯥ, ꯎꯄꯨꯗ ꯑꯗꯨ ꯌꯥꯝ ꯂꯩꯗꯨꯗꯤ ꯀꯃꯥꯏꯅ ꯇꯧꯔꯤꯅꯣ? ꯂꯣꯏ ꯃꯥꯜꯂꯦ, ꯑꯍꯟꯕ ꯁꯦꯠꯀꯦ ꯚꯣꯠ ꯀꯥꯅꯅꯕ꯫ ꯐꯔꯦ, ꯐꯔꯦ, ꯌꯦꯡꯉꯛꯑꯒꯦ꯫ ꯑꯗꯣ ꯀꯩꯅꯣ? ꯍꯣꯔꯦꯟ ꯑꯩꯅ ꯀꯩꯒꯨꯝꯕ ꯂꯩꯔꯛꯑꯒ ꯐꯖꯩ ꯐꯖꯗꯦꯒ ꯅꯔꯣꯟ ꯑꯃꯨꯛ ꯂꯣꯜꯂꯕ, ꯑꯩꯗꯤ ꯃꯩꯗ ꯒ꯭ꯔꯣꯡ ꯊꯥꯗꯣꯛꯀꯗꯕꯅꯤ꯫ ꯍꯣꯏ, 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 ꯌꯥꯏ, ꯆꯠꯂꯣ, ꯆꯠꯂꯣ, ꯆꯠꯂꯣ꯫ ꯍꯩꯃꯥ, ꯑꯃ ꯀꯥꯎꯔꯤꯌꯦ꯫ ꯀꯔꯤ ꯀꯥꯎꯔꯒꯦꯅꯦ? ꯌꯥꯝ ꯃꯔꯨ ꯑꯣꯏꯕ ꯑꯃ꯫ ꯀꯩꯅꯣ? ꯃꯣꯏ ꯅꯦꯇꯥꯁꯤꯕꯨ ꯀꯩꯅꯣ, ꯂꯋꯥꯏꯗꯒ ꯑꯉꯧꯕ ꯑꯃ ꯅꯞꯇꯥꯏꯅꯦ꯫ ꯍꯣꯏꯅꯦꯍꯦ, ꯇꯨꯄꯤ ꯑꯉꯧ ꯎꯞꯄꯅꯤꯅꯦ꯫ ꯑꯗꯣ ꯀꯃꯥꯏꯅ ꯇꯧꯁꯦ ꯍꯥꯏꯅꯣ? ꯑꯃ ꯍꯦꯛ ꯌꯦꯡꯁꯤꯜꯂꯛꯑꯣ꯫ ꯃꯉꯥ ꯌꯦꯡꯉꯛꯑꯒꯦ꯫ ꯑꯩ ꯆꯂꯥꯝꯕ, ꯅꯪ ꯀꯅꯥꯒ ꯂꯥꯎꯅꯔꯦ ꯈꯟꯅꯔꯦ, ꯍꯥ? ꯃꯥꯏ ꯈꯔ ꯊꯛꯆꯜꯂ ꯁꯨꯃꯥꯏ ꯃꯤ ꯈꯟꯅꯕ ꯇꯧꯅꯨ, ꯇꯧꯅꯨ ꯍꯥꯏꯕꯅꯤ꯫ ꯃꯁꯤ ꯌꯥꯗꯦ, ꯃꯁꯤ꯫ ꯀꯅꯥ? ꯆꯂꯥꯝꯕ? ꯍꯦ? ꯃꯤ ꯇꯥꯅꯤ, ꯆꯂꯥꯝ꯫ ꯑꯩꯈꯣꯏ ꯇꯥꯃꯣ ꯅꯤꯡꯊꯦꯝꯕꯅ ꯚꯣꯠ ꯀꯥꯔꯦ! ꯃꯤ ꯇꯥꯅꯤ ꯍꯥꯏꯃꯤ, ꯆꯂꯥꯝꯕ꯫ ꯚꯣꯠ ꯇꯧꯗꯨ ꯇꯧꯁꯤ, ꯚꯣꯠ ꯍꯥꯏꯗꯣꯛꯇ꯭ꯔꯤ ꯀꯥꯏ ꯀꯥꯍꯧꯔꯤꯅꯣ? ꯀꯣꯕꯤ ꯁꯣꯏꯕꯝꯗ ꯀꯥꯍꯧꯔꯦ꯫ ꯃꯣꯏ ꯍꯥꯏꯅꯗꯤ ꯆꯨꯝꯃꯝꯃꯤ꯫ ꯑꯩ ꯚꯣꯠ ꯀꯥꯕ ꯍꯥꯏꯕ ꯁꯣꯏꯗ꯭ꯔꯕꯅꯤ꯫ ꯑꯩꯅ ꯚꯣꯠ ꯀꯥꯕ ꯍꯥꯏꯕꯁꯦ ꯐꯛꯂꯥꯡ ꯂꯥꯏꯇꯨꯝ ꯊꯥꯕꯒ ꯆꯞ ꯃꯥꯟꯅꯕ ꯀꯥꯗꯕ꯫ ꯑꯗꯨ ꯐꯛꯂꯥꯡꯗꯣ ꯑꯍꯣꯕꯗꯤ ꯅꯠꯇꯦꯀꯣ, ꯇꯥꯃꯣ? ꯑꯣ, ꯃꯁꯤ ꯑꯉꯥꯡꯁꯤꯗꯤ ꯀꯗꯥꯏꯗ ꯑꯍꯣꯕꯅꯣ? ꯑꯍꯟꯕ꯫ ꯑꯗꯨꯁꯨ ꯆꯦꯛꯀꯤ ꯐꯛꯂꯥꯡ꯫ ꯉꯥꯏꯈꯣ ꯆꯂꯥꯝꯕ, ꯑꯩꯅ ꯚꯣꯠ ꯀꯥꯅꯦ ꯁꯤ ꯅꯪ ꯃꯇꯧ ꯀꯔꯝꯅ ꯈꯪꯉꯤ? ꯑꯦ, ꯇꯥꯃꯣ, ꯇꯥꯃꯣꯒꯤ ꯑꯩꯈꯣꯏꯒꯤ ꯀꯦꯟꯗ꯭ꯔꯁꯤꯗ ꯂꯩꯔꯤꯕ ꯀꯅꯥꯒꯤ ꯅꯨꯄꯤ ꯑꯉꯥꯡ, ꯁꯟ ꯕ꯭ꯔꯥꯍꯃꯣꯟ, ꯀꯅꯥꯒꯤ ꯃꯐꯝ ꯃꯇꯝ ꯈꯪꯗꯅ ꯇꯥꯃꯣꯒꯤ ꯌꯨꯝꯗ ꯍꯥꯏꯖꯤꯜꯂꯛꯏꯕ ꯂꯩꯁꯥꯕꯤ ꯃꯆꯥꯁꯤꯡꯅ, "ꯑꯣꯖꯥꯕꯨ ꯂꯨꯄꯥ 2000ꯗ ꯍꯥꯞꯄꯤꯌꯨ, ꯑꯩꯈꯣꯏ ꯊꯥꯕꯜ ꯆꯣꯡꯖꯒꯦ, ꯑꯩꯈꯣꯏ ꯁꯨꯃꯥꯡ ꯂꯤꯂꯥ ꯑꯝꯇ ꯌꯦꯡꯖꯒꯦ, ꯀꯧꯕꯤꯌꯨ, ꯗꯤꯖꯤꯇꯦꯜ ꯐꯤꯂꯝꯗ ꯀꯥꯞꯆꯒꯦ, ꯄꯩꯁꯥ ꯍꯥꯞꯄꯤꯌꯨꯅ ꯆꯪꯁꯤꯜꯂꯛꯏꯕ ꯃꯌꯥꯝꯁꯤꯅ ꯇꯥꯃꯣꯗꯨ ꯚꯣꯠ ꯄꯤꯔꯗꯕꯨ ꯀꯩꯗꯧꯕꯩ ꯇꯥꯃꯣꯅ ꯚꯣꯠ ꯀꯥꯔꯣꯏꯗꯣꯏꯅꯣ? ꯆꯨꯝꯃꯦ꯫ ꯇꯥꯃꯣꯅ ꯚꯣꯠ ꯀꯥꯔꯦ! ꯑꯩꯈꯣꯏ ꯇꯥꯃꯣꯅ ꯚꯣꯠ ꯀꯥꯔꯦ! ꯑꯩꯅ SI ꯑꯣꯏꯔꯦ꯫ ꯆꯂꯥꯝꯕ, ꯑꯩꯅ ꯍꯦꯛ ꯚꯣꯠ ꯀꯥꯔꯕ ꯅꯪ SI ꯍꯥꯞꯄꯤꯔꯦ꯫ ꯅꯣꯡꯉꯥꯜꯂꯒ ꯕꯣꯂꯦꯔꯣ ꯑꯃꯁꯨ ꯂꯩꯕꯤꯔꯦꯕꯣ꯫ ꯀꯩꯗꯧꯔꯦ? ꯀꯩꯗꯧꯔꯒꯦ ꯅꯪꯕꯣ? ꯚꯥꯞ ꯇꯧꯁꯦ, ꯚꯥꯞ ꯇꯧ꯫ ꯍꯥ? ꯚꯥꯞ ꯇꯥꯔꯕꯣ? ꯇꯥꯃꯣ꯫ ꯃꯁꯤ ꯊꯛꯆꯜꯂ ꯁꯨꯃꯥꯏꯅ ꯇꯧꯅꯨ, ꯇꯧꯅꯨ, ꯇꯧꯅꯨ ꯍꯥꯏꯕꯅꯦ, ꯍꯦꯛꯇ ꯇꯧꯋꯦꯕ꯫ ꯇꯥꯃꯣ, ꯚꯣꯠꯁꯤ ꯉꯁꯤꯃꯛ ꯑꯣꯏꯍꯟꯅꯤꯡꯉꯦ꯫ ꯀꯔꯤꯒꯤꯅꯣ? ꯍꯌꯦꯡꯅ ꯚꯣꯠ ꯍꯥꯏꯗꯣꯛꯄ, ꯍꯪꯆꯤꯠꯅ ꯑꯩꯒꯤ ꯕꯣꯂꯦꯔꯣ꯫ ꯑꯣ! ꯑꯗꯨ ꯇꯥꯃꯣ꯫ ꯍꯥꯏꯌꯨꯅꯦ꯫ ꯚꯣꯠ ꯂꯦꯞꯄꯁꯦ ꯇꯦꯛꯇꯤꯛꯁ ꯌꯥꯝ ꯆꯪꯕꯅꯤꯀꯣ꯫ ꯑꯗꯨꯒꯤ ꯇꯦꯛꯇꯤꯛꯁ ꯃꯌꯥꯝꯗꯣ ꯑꯩꯉꯣꯟꯗ ꯇꯥꯛꯎꯅꯦ ꯅꯪꯕꯣ꯫ ꯑꯩꯈꯣꯏ ꯀꯦꯟꯗ꯭ꯔꯁꯤꯒꯤ ꯃꯅꯨꯡꯗ ꯂꯩꯔꯤꯕ ꯌꯨꯝꯊꯣꯡ ꯌꯨꯝꯊꯣꯡ ꯈꯨꯗꯤꯡꯗ ꯊꯕꯛ ꯊꯧꯔꯝ ꯊꯣꯛꯄꯁꯦ, ꯐꯤꯔꯣꯏꯕꯨ ꯑꯣꯏꯁꯅꯨ, ꯁꯣꯔꯥꯠꯄꯨ ꯑꯣꯏꯁꯅꯨ, ꯏꯄꯥꯟꯕꯨ ꯑꯣꯏꯁꯅꯨ, ꯂꯨꯍꯣꯡ ꯈꯣꯡꯗꯣꯡꯕꯕꯨ ꯑꯣꯏꯁꯅꯨ, ꯇꯥꯃꯣ ꯑꯝꯇ ꯆꯤꯠꯊꯕꯤꯕ ꯌꯥꯗꯦ꯫ ꯆꯨꯝꯃꯦ, ꯆꯨꯝꯃꯦ꯫ ꯇꯥꯃꯣ ꯆꯠꯄꯤꯒꯗꯕꯅꯤꯀꯣ꯫ ꯑꯗꯨꯒ ꯄꯂꯥꯗ ꯇꯥꯃꯣꯅ ꯄꯩꯁꯥ ꯊꯥꯕꯤꯒꯗꯧꯅꯦ꯫ ꯑꯗꯨꯏ ꯃꯃꯥꯡꯗ ꯐꯝꯃꯤꯕ ꯑꯍꯜ ꯂꯥꯏ ꯒꯨꯔꯨꯖꯣꯟ ꯃꯌꯥꯝꯗꯣ, ꯇꯥꯃꯣꯅꯅꯦ, ꯀꯞꯇꯤ ꯀꯞꯅꯤꯡꯗꯅ ꯀꯞꯁꯤꯟꯅꯕ ꯃꯥꯜꯍꯜꯂꯒꯅꯦ, "ꯑꯩ ꯍꯟꯗꯛ ꯚꯣꯠ ꯊꯥꯒꯠꯄꯤꯔꯛꯎꯀꯣ, ꯏꯄꯥ ꯏꯄꯟꯁꯤꯡ" ꯍꯥꯏꯅ ꯇꯧꯁꯟꯅꯔꯒ ꯄꯩꯁꯥ ꯌꯦꯟꯕꯤꯒꯗꯧꯅꯤꯀꯣ ꯃꯌꯥꯝꯗꯣ, ꯇꯥꯃꯣ꯫ ꯆꯂꯥꯝꯕ, ꯄꯂꯥꯗ ꯄꯩꯁꯥ ꯌꯦꯟꯕꯗꯤ ꯌꯥꯏ, ꯑꯗꯨꯒ ꯚꯥꯕꯣꯛꯇ ꯄꯩꯁꯥ ꯌꯦꯟꯕꯗꯤ ꯑꯁ, ꯑꯩ ꯍꯩꯅꯔꯣꯏꯗ, ꯇꯜꯂꯦ, ꯍꯩꯅꯔꯣꯏꯗ꯫ ꯀꯔꯤꯅꯣꯅꯦ ꯇꯥꯃꯣ? ꯑꯗꯨ ꯍꯩꯅꯗ꯭ꯔꯒꯗꯤ ꯀꯔꯤꯒꯤꯗꯃꯛꯇ ꯇꯥꯃꯣꯅ ꯚꯣꯠ ꯍꯟꯗꯛꯀꯤꯁꯤ ꯆꯣꯡꯊꯣꯛꯄꯤꯔꯛꯏꯅꯣ? ꯆꯂꯥꯝꯕ꯫ ꯑꯗꯨ ꯍꯩꯅꯅꯕ ꯍꯣꯠꯅꯕꯤꯒꯗꯧꯅꯦ꯫ ꯑꯗꯨ ꯍꯩꯇ꯭ꯔꯒꯗꯤ ꯍꯟꯗꯛ ꯇꯥꯃꯣꯅ ꯂꯦꯞꯄꯤꯕ ꯚꯣꯠꯁꯦ, ꯇꯥꯃꯣꯒꯤ ꯃꯦꯗꯥꯝ ꯐꯥꯎ ꯇꯥꯃꯣꯗ ꯚꯣꯠ ꯐꯪꯉꯔꯣꯏ꯫ ꯑꯣ! ꯑꯗꯒꯤ ꯑꯩꯈꯣꯏ ꯀꯦꯟꯗ꯭ꯔꯁꯤꯒꯤ ꯃꯅꯨꯡꯗ ꯂꯩꯔꯤꯕ ꯂꯩꯔꯤꯕꯤ ꯑꯩꯈꯣꯏꯒꯤ ꯀꯣꯂꯦꯖ ꯇꯝꯕ ꯇꯝꯕꯤꯁꯤꯡꯁꯦ, ꯇꯥꯃꯣꯅ ꯍꯦꯛ ꯎꯕꯒꯅꯦ, ꯇꯛ ꯒꯥꯔꯤ ꯈꯥꯝꯃꯦꯗꯅ꯫ ꯀꯃꯥꯏ ꯍꯥꯏꯁꯤꯒꯦ? ꯑꯗꯣ ꯇꯥꯃꯣꯅ ꯁꯨꯃꯥꯏꯅ ꯍꯥꯏꯕꯤꯒꯗꯧꯅꯤ, "ꯑꯩ, ꯅꯣꯏꯅꯦ, ꯂꯥꯏꯔꯤꯛ ꯌꯥꯝ ꯀꯟꯅ ꯍꯣꯠꯅꯧ꯫ ꯍꯟꯗꯛꯀꯤ ꯃꯇꯥꯡꯁꯦ ꯑꯩ ꯚꯣꯠ ꯀꯥꯅꯕ ꯌꯥꯝ ꯀꯟꯅ ꯍꯣꯠꯅꯧ꯫ ꯑꯩ ꯚꯣꯠ ꯊꯥꯒꯠꯂꯧ꯫ ꯑꯩꯅꯕꯨ ꯚꯣꯠ ꯀꯥꯕ ꯇꯥꯔꯕ, ꯅꯣꯏ ꯊꯕꯛ ꯍꯥꯞꯄꯤꯒꯅꯤ", ꯇꯥꯃꯣꯅ ꯍꯥꯏꯕꯤꯒꯗꯧꯅꯤ꯫ ꯆꯨꯝꯃꯦ, ꯆꯨꯝꯃꯦ꯫ ꯍꯌꯦꯡ ꯇꯥꯃꯣꯅ ꯀꯥꯔ ꯃꯇꯨꯡꯗ ꯊꯕꯛ ꯍꯥꯞꯄ ꯍꯥꯞꯇꯕꯗꯨꯗꯤ ꯇꯥꯃꯣꯒꯤ ꯀꯨꯁꯤ ꯇꯥꯔꯦ꯫ ꯑꯗꯒꯤ ꯇꯥꯃꯣ, ꯂꯥꯏꯔꯤꯛ ꯂꯥꯏꯁꯨ ꯀꯌꯥ ꯍꯩꯖꯗꯕꯤ ꯏꯆꯜ ꯏꯆꯦ ꯐꯤꯁꯥ ꯂꯣꯟꯁꯥꯕꯤ ꯇꯧꯕꯤꯁꯤꯡꯁꯦ ꯍꯦꯛ ꯎꯕꯒꯅꯦ, ꯇꯥꯃꯣꯅꯅꯦ, ꯃꯤꯠꯇꯣ ꯌꯥꯝꯅ ꯅꯧꯁꯤꯟꯅꯔꯒ, ꯌꯥꯝ ꯅꯧꯊꯔꯒ, "ꯏꯆꯜ ꯏꯆꯦ ꯁꯥ, ꯑꯩ ꯚꯣꯠ ꯀꯥꯍꯜꯂꯛꯎꯀꯣ꯫ ꯚꯣꯠ ꯀꯥꯍꯜꯂꯛꯎꯀꯣ꯫ ꯑꯩꯅꯕꯨ ꯚꯣꯠ ꯀꯥꯕ ꯇꯥꯔꯕ, ꯅꯣꯏꯅꯦ ꯃꯈꯜ ꯃꯈꯥ ꯀꯌꯥꯒꯤ ꯂꯣꯟ ꯄꯤꯊꯔꯛꯀꯅꯤꯁꯦ", ꯇꯥꯃꯣꯅ ꯌꯥꯝ ꯃꯥꯟꯅ ꯍꯥꯏꯒꯗꯧꯅꯤ꯫ ꯆꯨꯝꯃꯦ꯫ ꯑꯗꯒꯤ ꯇꯥꯃꯣꯅ ꯂꯣꯟ ꯄꯤꯕ ꯄꯤꯗꯕ ꯍꯥꯏꯗꯨꯗꯤ ꯍꯌꯦꯡ ꯀꯥꯔ ꯃꯇꯨꯡꯗ ꯑꯩ ꯚꯥꯞ ꯇꯥꯗ꯭ꯔꯦ꯫ ꯆꯂꯥꯝꯕ, ꯌꯥꯝ ꯂꯨꯕ ꯋꯥꯐꯝ ꯑꯃ ꯂꯩꯔꯦꯅꯦ ꯏꯕꯣ꯫ ꯍꯥꯏꯕꯤꯌꯨ ꯇꯥꯃꯣ, ꯀꯩꯅꯣ? ꯚꯣꯠꯁꯦ ꯑꯩꯅ ꯀꯥꯔꯅꯤ꯫ ꯇꯥꯃꯣ ꯀꯥꯗꯣꯏꯅꯤ꯫ ꯑꯩꯅ ꯀꯥꯕ ꯑꯩ ꯁꯣꯏꯗ꯭ꯔꯃꯤ꯫ ꯀꯝꯄꯜꯁꯔꯤ ꯀꯥꯗꯣꯏꯅꯤ꯫ ꯑꯗꯣ ꯑꯩꯗꯤ ꯂꯥꯏꯔꯤꯛ ꯂꯥꯏꯁꯨꯁꯨ ꯀꯌꯥ ꯍꯩꯇꯦ꯫ ꯍꯌꯦꯡ ꯑꯩꯅ ꯑꯦꯁꯦꯝꯕ꯭ꯂꯤꯡꯗ ꯇꯧꯗꯣꯏꯁꯤ ꯀꯩꯅꯣ? ꯇꯥꯃꯣ, ꯉꯥꯏꯈꯣ, ꯀꯩꯅꯣ? ꯀꯩꯅꯣ? ꯀꯔꯤꯅꯣ ꯑꯦꯁꯦꯝꯕ꯭ꯂꯤꯡ ꯍꯥꯏꯁꯤꯕꯣ? ꯑꯇꯥꯕ ꯃꯤꯅ ꯚꯥꯞ ꯑꯃ ꯈꯜꯂꯝ꯫ ꯀꯩꯅꯣ ꯑꯦꯁꯦꯝꯕ꯭ꯂꯤꯡ ꯍꯥꯏꯔꯤꯗꯨꯕꯣ? ꯑꯦꯁꯦꯝꯕ꯭ꯂꯤ ꯍꯥꯏꯕꯤꯌꯣ꯫ ꯑꯣ, ꯑꯦꯁꯦꯝꯕ꯭ꯂꯤꯗ ꯇꯧꯗꯣꯏꯁꯤ ꯀꯩꯅꯣ? ꯅꯪ ꯃꯨꯟꯅ ꯈꯜꯂꯨꯅꯦ꯫ ꯍꯦꯔꯥ ꯇꯥꯃꯣ, ꯑꯗꯨꯒꯤꯗꯃꯛꯇ ꯀꯩꯝꯇ ꯅꯨꯡꯁꯥ ꯊꯤꯕꯤꯔꯨꯅꯨ꯫ ꯔꯨꯂꯤꯡ ꯄꯥꯔꯇꯤꯕꯨ ꯑꯣꯏꯔꯣ, ꯑꯣꯄꯣꯖꯤꯁꯟ ꯄꯥꯔꯇꯤꯕꯨ ꯑꯣꯏꯔꯣ, ꯑꯦꯁꯦꯝꯕ꯭ꯂꯤ ꯍꯣꯜꯗꯅꯦ ꯇꯥꯃꯣ, ꯃꯣꯏꯅ ꯈꯨꯕꯥꯛ ꯈꯨꯔꯦ, ꯇꯥꯃꯣꯁꯨ ꯑꯗꯨꯝ ꯈꯨꯕ ꯑꯗꯨꯝ ꯌꯥꯎꯁꯤꯟꯕꯤꯒꯗꯕꯅꯤ꯫ ꯃꯣꯏꯅ ꯅꯣꯛꯑꯦ, ꯇꯥꯃꯣꯁꯨ ꯔꯥꯁꯤ ꯏꯀꯪ ꯀꯪꯅ ꯑꯗꯨꯝ ꯅꯣꯛꯄ ꯑꯗꯨꯝ ꯇꯨꯡ ꯏꯟꯅꯒꯗꯧꯅꯤ ꯃꯌꯥꯝꯗꯨꯒꯤ ꯃꯇꯨꯡ ꯀꯩꯅꯣꯅꯤ ꯇꯥꯃꯣ꯫ ꯀꯩꯝꯇ ꯅꯨꯡꯁꯥ ꯊꯤꯕꯤꯔꯨꯅꯨ ꯇꯥꯃꯣ꯫ ꯍꯣꯏꯅꯦ ꯍꯦ꯫ ꯑꯦꯁꯦꯝꯕ꯭ꯂꯤ ꯐꯝꯕ ꯃꯇꯝꯗ MLA ꯑꯣꯏꯁꯅꯨ, ꯃꯟꯇ꯭ꯔꯤ ꯑꯣꯏꯁꯅꯨ, ꯋꯥꯍꯪ ꯁꯨꯡꯍꯪ ꯍꯪꯗꯕ, ꯃꯤꯅ ꯇꯧꯅꯔꯤ ꯃꯌꯥꯝ ꯇꯨꯃꯤꯟꯅ ꯌꯦꯡ ꯂꯩꯕ ꯃꯌꯥꯝ ꯌꯥꯎꯋꯤ ꯁꯨꯃꯥꯏꯅ꯫ ꯑꯗꯨ ꯇꯨꯃꯤꯟꯅ ꯌꯦꯡꯕ ꯅꯠꯇꯦꯅꯦ, ꯃꯤ ꯁꯤꯠꯇꯨꯗ ꯃꯤ ꯐꯖꯅ ꯎꯏꯔꯒ ꯃꯤ ꯈꯣꯔꯣ ꯈꯣꯔꯣ ꯅꯥꯈꯣꯛꯄ MLA ꯃꯌꯥꯝ ꯌꯥꯎꯔꯤ ꯃꯤ꯫ ꯍꯣꯏꯗ ꯍꯦ꯫ ꯀꯩꯝꯇ ꯅꯨꯡꯁꯥ ꯊꯤꯕꯤꯅꯨ ꯇꯥꯃꯣ꯫ ꯚꯣꯠ ꯀꯥꯔ ꯂꯣꯏꯔꯦ꯫ ꯚꯣꯠ ꯀꯥꯔ ꯂꯣꯏꯔꯦ ꯇꯥꯃꯣ꯫ ꯑꯗꯨꯅꯤ, ꯉꯥꯏꯈꯣ꯫ ꯁꯔꯣꯝ ꯂꯩꯀꯥꯏꯒꯤ ꯆꯥꯛ ꯌꯥꯎꯕ ꯃꯤꯇꯤꯡ ꯑꯃ ꯍꯥꯏꯗꯣ ꯀꯩꯗꯧꯉꯩꯅꯣ? ꯇꯥꯃꯣ, ꯉꯁꯤ ꯅꯨꯃꯤꯗꯥꯡꯅꯦ꯫ ꯑꯣ, ꯆꯂꯥꯝ, ꯅꯪ ꯀꯥꯎꯊꯣꯛꯏꯍꯦ ꯁꯦ꯫ ꯑꯁ, ꯉꯁꯤ ꯅꯨꯃꯤꯗꯥꯡ ꯄꯨꯡ 8ꯗꯩꯅ ꯁꯤꯟꯕꯅꯦ ꯇꯥꯃꯣ꯫ ꯃꯁꯤꯗꯤ꯫ ꯑꯁ, ꯇꯥꯃꯣꯅ ꯍꯥꯏꯔꯝꯗ꯭ꯔꯗꯤ ꯑꯩ ꯀꯥꯎꯗꯣꯔꯝꯅꯤꯗꯣ꯫ ꯑꯩꯅ ꯃꯤ 30ꯃꯨꯛ ꯁꯤꯟꯖꯕꯅꯦ ꯇꯥꯃꯣ꯫ ꯑꯗꯨ ꯑꯩꯅ ꯚꯣꯇꯔ ꯑꯃꯃꯝꯗ ꯃꯤ ꯂꯨꯄꯥ 200 200ꯃꯨꯛꯀꯤ ꯑꯦꯔꯦꯟꯖ ꯇꯧꯁꯤꯔꯦꯅ ꯃꯣꯏ ꯆꯥꯕ ꯊꯛꯄꯒꯤ꯫ ꯑꯗꯨ ꯇꯥꯃꯣꯅ ꯑꯩꯉꯣꯟꯗ ꯍꯥꯟꯅ ꯁꯤꯟꯅꯈꯤꯕ ꯄꯩꯁꯥꯗꯨ ꯂꯣꯏꯁꯟꯈ꯭ꯔꯦ꯫ ꯑꯗꯨ ꯇꯥꯃꯣ, ꯂꯨꯄꯥ 7800 ꯑꯝꯇ ꯂꯩꯕꯤꯒꯗ꯭ꯔꯥ? ꯍꯣꯔꯦꯟ ꯃꯤꯇꯤꯡꯒꯤꯔꯥ? ꯑꯣ, ꯃꯤꯇꯤꯡ꯫ ꯑꯦ, ꯄꯤꯅꯤ, ꯄꯤꯅꯤ, ꯃꯤꯇꯤꯡ ꯁꯣꯏꯍꯟꯒꯅꯨ ꯀꯣ꯫ ꯄꯤꯅꯤ, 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 ꯁꯦ, ꯁꯦ꯫ ꯚꯣꯇꯔ ꯑꯁꯤ ꯃꯕꯨꯛ ꯅꯥꯍꯟꯕ ꯌꯥꯄꯣꯟꯇꯦ꯫ ꯑꯦ, ꯁꯣꯏꯍꯟꯒꯅꯨ, ꯁꯣꯏꯍꯟꯒꯅꯨ꯫ ꯃꯤ ꯚꯣꯠ ꯑꯅꯤ ꯍꯦꯟꯕꯗ ꯀꯥꯕ ꯀꯦꯟꯗ꯭ꯔ ꯌꯥꯎꯈ꯭ꯔꯕꯅꯤ꯫ ꯌꯥꯎꯔꯤ, ꯑꯗꯣ ꯅꯪ ꯁꯣꯏꯍꯟꯒꯅꯨꯀꯣ꯫ ꯐꯅꯤ, ꯐꯅꯤ, ꯊꯝꯃꯣ, ꯊꯝꯃꯣ꯫ ꯁꯦ, ꯁꯦ, ꯁꯦ꯫ ꯁꯨꯗ꯭ꯔꯒ ꯍꯣꯔꯦꯟ ꯍꯣꯏ, ꯍꯣꯏ, ꯌꯥꯅꯤ꯫ ꯄꯤꯒꯦ꯫ ꯌꯥꯅꯤ, ꯑꯩ ꯌꯥꯅꯕ ꯁꯤꯟꯖꯒꯦ, ꯇꯥꯃꯣ꯫ ꯑꯗꯣ ꯇꯥꯃꯣ, ꯑꯝꯇ ꯉꯥꯏꯕꯤꯈꯣ꯫ ꯀꯩꯅꯣ? ꯍꯥꯏꯌꯨ, ꯍꯥꯏꯌꯨ, ꯍꯥꯏꯌꯨ꯫ ꯑꯩꯈꯣꯏ ꯂꯩꯀꯥꯏꯒꯤꯅꯦ, ꯑꯩꯈꯣꯏ ꯁꯥꯒꯩꯒꯤ ꯑꯩꯒꯤ ꯏꯆꯟꯅꯨꯄꯤ ꯊꯣꯛꯄ ꯑꯃ ꯂꯨꯍꯣꯡꯗꯧꯕ ꯀꯨꯏꯗ꯭ꯔꯕ꯫ ꯑꯗꯨꯒꯤꯗꯨ ꯑꯩꯅ ꯇꯥꯃꯣꯒꯤ ꯐꯦꯚꯔꯗ, ꯀꯩꯅꯣꯅꯤ, ꯀꯂꯔ TV ꯑꯆꯧꯕ ꯑꯄꯥꯛꯄ ꯑꯃ ꯄꯥꯡꯅꯤꯅ ꯌꯥꯝ ꯄꯥꯛꯊꯣꯛ ꯆꯥꯎꯊꯣꯛꯅ ꯍꯥꯏꯔꯨꯔꯦ, ꯇꯥꯃꯣ꯫ ꯑꯗꯣ ꯇꯥꯃꯣ, ꯂꯨꯄꯥ 10,000ꯃꯨꯛꯇꯪꯒ ꯑꯩꯉꯣꯟꯗ ꯄꯤꯕꯤꯕ ꯌꯥꯒꯗ꯭ꯔꯥ? ꯇꯥꯃꯣꯒꯤ ꯍꯥꯟꯅꯒꯤ ꯂꯨꯄꯥ 7,000 ꯑꯃꯁꯨ ꯑꯩꯉꯣꯟꯗ ꯂꯩꯔꯝꯒꯅꯤ꯫ ꯉꯥꯏꯈꯣꯅꯦꯍꯦ꯫ ꯂꯨꯍꯣꯡꯗꯣꯏꯗꯨꯕꯨ ꯑꯩꯈꯣꯏ ꯀꯦꯟꯗ꯭ꯔ ꯃꯅꯨꯡ ꯆꯟꯕ꯭ꯔꯅꯦ ꯏꯕꯣ? ꯃꯥꯅꯦ, ꯑꯩꯈꯣꯏ ꯀꯦꯟꯗ꯭ꯔ ꯃꯅꯨꯡ ꯆꯜꯂꯤꯃꯤ꯫ ꯄꯤꯅꯤ, ꯄꯤꯅꯤ, ꯏꯅꯥꯎꯅ ꯑꯩꯒꯤꯗꯃꯛ ꯑꯁꯨꯛ ꯀꯟꯅ ꯍꯣꯠꯅꯔꯤꯁꯤꯗꯤ꯫ ꯄꯤꯅꯤ, ꯀꯔꯤꯒꯤ ꯄꯤꯔꯣꯏ? ꯁꯦ, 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 ꯁꯦ꯫ ꯑꯁ, ꯇꯥꯃꯣꯁꯦ, ꯑꯩꯒ ꯍꯦꯛ ꯄꯣꯛꯃꯤꯟꯅꯕ ꯏꯌꯥꯝꯕꯃꯛꯅꯤ ꯈꯟꯖꯔꯤꯕꯅꯤꯀꯣ꯫ ꯍꯣꯏ, ꯍꯣꯏ, ꯍꯣꯏ꯫ ꯇꯥꯃꯣꯅ ꯁꯤꯒꯗꯧꯕ ꯃꯐꯝꯗꯣ, ꯍꯣꯏ, ꯍꯣꯏ꯫ ꯅꯅꯥꯎ ꯑꯩ ꯍꯥꯟꯅ ꯁꯤꯖꯒꯦ, ꯇꯥꯃꯣ꯫ ꯍꯣꯏ, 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 ꯌꯥꯔꯦ꯫ ꯍꯦ, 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 ꯃꯤꯇꯤꯡ ꯁꯣꯏꯅꯤ, ꯑꯉꯥꯡꯅꯤ ꯊꯥꯗꯣꯔꯛꯄ ꯁꯤꯜꯍꯜꯂꯨ꯫ ꯑꯩ ꯇꯤꯀꯦꯠꯀꯤ ꯃꯇꯥꯡꯗ ꯃꯤ ꯈꯔ ꯎꯅꯔꯨꯒꯦꯀꯣ꯫ ꯑꯣ, ꯇꯤꯀꯦꯠ ꯁꯣꯏꯍꯟꯕꯤꯔꯛꯀꯅꯨꯀꯣ꯫ ꯁꯣꯏꯔꯣꯏ, ꯁꯣꯏꯔꯣꯏ꯫ ꯇꯥꯃꯣ, ꯇꯤꯀꯦꯠ ꯁꯣꯏꯍꯟꯕꯤꯔꯛꯀꯅꯨꯀꯣ꯫ ꯐꯪꯒꯗꯕꯅꯤ, ꯑꯩ ꯀꯥꯗꯕꯅꯤ꯫ ꯚꯣꯠ ꯀꯥꯒꯦꯔꯥ ꯀꯥꯔꯣꯏꯔꯥ, ꯄꯩꯁꯥꯁꯤꯗꯕꯨ ꯐꯪꯒꯦꯅ ꯋꯥꯀꯔ ꯑꯣꯏꯕꯩ ꯋꯥꯅꯤ꯫ ꯇꯥ ꯆꯂꯥꯝꯕꯣ, ꯑꯣ, ꯇꯥ ꯆꯂꯥꯝꯕꯣ꯫ ꯑꯥꯏ, ꯍꯩ, ꯀꯨꯝꯕꯤꯔꯛꯑꯦ꯫ ꯀꯩꯅꯣ, ꯅꯪꯅ ꯈꯪꯀꯧ ꯀꯧꯔꯛꯄꯁꯤꯗꯤ ꯑꯩꯒꯤ ꯊꯃꯣꯏꯁꯤ ꯄ꯭ꯂꯥꯁꯇꯤꯛ ꯃꯩ ꯆꯥꯛꯄꯗꯧꯅ ꯈꯪꯄꯦꯠ ꯄꯦꯠꯊꯔꯛꯑꯦ꯫ ꯍꯩꯃꯥ, ꯀꯩꯅꯣ ꯇꯥ ꯆꯂꯥꯝꯕ, ꯕꯦꯡꯒꯤ ꯀꯦꯁꯤꯌꯥꯔꯅ ꯄꯩꯁꯥ ꯄꯥꯏꯕꯗꯧꯅ ꯄꯩꯁꯥ ꯀꯌꯥꯝ ꯄꯥꯏꯀꯣ? ꯁꯤꯡꯉꯣꯏꯗꯕ ꯑꯣꯏꯔꯒꯗꯤ ꯑꯩꯈꯣꯏꯁꯨ ꯈꯤꯇ ꯄꯨꯖꯒꯦ꯫ ꯀꯔꯤꯅꯣ, ꯅꯪꯕꯨ ꯁꯦꯟ ꯌꯥꯝꯅ ꯆꯤꯜꯂꯕ꯭ꯔꯅꯦ? ꯑꯩꯒꯤ ꯊꯃꯣꯏꯒꯤ ꯌꯥꯔꯜ ꯄꯥꯛꯀꯤ ꯀꯨꯝꯕꯤꯔꯦ꯫ ꯍꯩꯃꯥ꯫ ꯁꯤꯒꯤ ꯁꯦꯟꯐꯝꯁꯤꯗꯤ ꯇꯥꯃꯣ ꯅꯤꯡꯊꯦꯝꯕꯅ ꯍꯣꯔꯦꯟ ꯅꯨꯃꯤꯗꯥꯡꯒꯤ ꯃꯤꯇꯤꯡꯒꯤ ꯁꯤꯖꯤꯟꯅꯧꯅ ꯁꯤꯟꯅꯔꯝꯕꯗ ꯉꯥꯏꯔꯤ꯫ ꯑꯣ꯫ ꯑꯗꯨ ꯅꯪꯅ ꯁꯦꯟ ꯊꯪꯗꯕ ꯌꯥꯗꯦ ꯍꯥꯏꯕ ꯇꯥꯔꯒꯅ ꯑꯩꯒꯤ ꯂꯨꯅꯥ ꯑꯃꯟꯕ ꯑꯃ ꯂꯩꯕꯗꯣ ꯑꯗꯨ ꯌꯣꯟꯊꯣꯛꯑꯒ ꯅꯪꯉꯣꯟꯗ ꯁꯦꯟ ꯊꯪꯉꯒꯦ꯫ ꯑꯁ, ꯂꯣꯏꯔꯦꯍꯦ꯫ ꯍꯣꯏ ꯏꯕꯨꯡꯉꯣ, ꯅꯇꯧ ꯌꯦꯡꯒꯦ ꯇꯧꯕꯅꯤ꯫ ꯑꯩꯃꯥ, ꯅꯪꯅ ꯑꯩꯒꯤ ꯏꯇꯧ ꯌꯦꯡꯒꯦ ꯇꯧꯔꯤꯕ? ꯍꯣꯏ꯫ ꯑꯩꯁꯨ ꯅꯪꯒꯤ ꯅꯇꯧ ꯌꯦꯡꯒꯦ ꯇꯧꯕꯅꯦ꯫ ꯑꯁ, ꯏꯇꯧ ꯀꯝꯇ ꯌꯦꯡꯕꯤꯔꯅꯨ, ꯄꯥꯝꯖꯗ꯭ꯔꯦ ꯈꯤꯠ꯫ ꯑꯩꯗꯤ ꯄꯥꯝꯖꯩ ꯈꯤꯠ꯫ ꯑꯩꯗꯤ ꯅꯪꯒꯤ ꯁꯤꯠ ꯑꯍꯥꯡꯕ ꯃꯥꯟꯕꯗꯨꯗ ꯁꯨꯝ ꯚꯥꯞ ꯑꯃ ꯁꯨꯝ ꯅꯪꯉꯣꯟꯗ ꯁꯨꯝ ꯈꯟꯕ꯫ ꯑꯦ, ꯑꯩ ꯁꯤꯠ ꯍꯥꯡꯉꯦꯗꯤ ꯇꯥ ꯆꯂꯥꯝꯕꯗꯤ ꯀꯃꯥꯏꯅ ꯈꯪꯉꯤꯅꯣ? ꯅꯪꯅ ꯂꯣꯠꯀꯦꯅ ꯂꯣꯠꯂꯝꯃꯗꯤ ꯈꯪꯗ꯭ꯔꯦ꯫ ꯅꯪꯅ ꯐꯣꯡꯅ ꯂꯩꯕ ꯎꯗꯕꯗꯨꯗ ꯑꯩꯅ ꯅꯪꯒꯤ ꯅꯐꯝꯗ ꯑꯁꯥ ꯑꯃ ꯁꯨꯝ ꯊꯝꯕꯅꯤ, ꯀꯩꯗꯧꯔꯒꯦ? ꯂꯣꯏꯔꯦꯍꯦ꯫ ꯍꯣꯏ ꯏꯕꯨꯡꯉꯣ, ꯑꯁꯥ ꯀꯟꯅ ꯇꯧꯕꯤꯔꯅꯨ꯫ ꯑꯩꯗꯤ ꯅꯪꯕꯨꯅꯦ ꯁꯨꯡꯄꯥꯝ ꯄꯥꯝꯗꯦ ꯍꯥꯏꯔꯤꯁꯤꯅꯤ꯫ ꯑꯦ, ꯑꯩꯁꯨ ꯁꯨꯡꯄꯥꯝ ꯄꯥꯝꯗꯦꯕ꯫ ꯁꯨꯡꯄꯥꯝ ꯄꯥꯝꯗꯦ꯫ ꯁꯨꯡꯄꯥꯝ ꯄꯥꯝꯗꯦ꯫ ꯁꯨꯡꯄꯥꯝ ꯍꯦꯛ ꯄꯥꯝꯗꯦ꯫ ꯅꯨꯡꯗ ꯅꯨꯡꯁꯤꯕꯤꯌꯣ, ꯅꯨꯡꯕꯨ ꯅꯨꯡꯁꯤꯕꯤꯕ ꯇꯥꯔꯕ ꯁꯣꯏꯗꯅꯃꯛꯀꯤ ꯄꯥꯝꯃꯛꯑꯗꯧꯅꯤ꯫ ꯑꯦ, ꯅꯨꯡꯁꯤꯕ? ꯍꯨ ꯃꯨꯈꯥꯔꯤ ꯏꯕꯨꯡꯉꯣ, ꯅꯣꯡꯃꯥꯡꯈꯥ ꯃꯈꯣꯡꯗꯅꯦ ꯆꯨꯍꯤ ꯗꯤꯜ ꯑꯃ ꯍꯩꯖꯤꯜꯂꯁꯨ ꯊꯨꯝ ꯑꯣꯏꯕ ꯁꯨꯡꯌꯥ ꯌꯥꯔꯣꯏ꯫ ꯑꯦ, ꯉꯥꯏꯈꯣ, ꯀꯨꯝꯕꯤꯔꯦ, ꯉꯥꯏꯈꯣ꯫ ꯅꯣꯡꯃꯥꯡꯈꯥꯅ ꯅꯣꯡꯃꯥꯡꯈꯥꯅꯤ, ꯆꯨꯍꯤꯅ ꯆꯨꯍꯤꯅꯤ꯫ ꯑꯗꯣ ꯑꯩꯅ ꯁꯨꯝ ꯅꯪꯁꯤ ꯌꯦꯡꯕꯗ ꯅꯁꯥꯁꯤ ꯑꯔꯨꯝꯕ ꯑꯃ ꯌꯥꯎꯗꯧꯅ ꯇꯧꯏꯅꯦ꯫ ꯀꯩꯅꯣ? ꯀꯩꯅꯣ, ꯑꯣꯖꯥꯅ ꯀꯩꯅꯣꯕ? ꯅꯪꯅ ꯍꯦꯛ ꯈꯪꯆꯠ ꯆꯠꯄ, ꯈꯪꯆꯦꯜ ꯍꯦꯛ ꯆꯦꯟꯕ, ꯐꯝꯃꯝꯕꯗꯒꯤ ꯐꯨꯛ ꯍꯦꯛ ꯍꯧꯒꯠꯂꯛꯄꯗ ꯅꯁꯥꯗꯣ ꯑꯔꯨꯝꯕ ꯑꯃ ꯌꯥꯎꯗꯧꯅ ꯇꯧꯋꯦ꯫ ꯀꯩꯅꯣꯍꯦ? ꯑꯩꯅ ꯀꯩꯗꯧꯕꯩ ꯂꯨꯝꯗꯣꯏꯅꯣ? ꯅꯠꯇꯦ, ꯑꯩꯗꯤ ꯀꯩꯗꯧꯕꯩ ꯂꯨꯝꯗꯣꯏꯅꯣ ꯍꯥꯏꯕꯅꯦ꯫ ꯅꯪ ꯅꯕꯨꯛ ꯃꯅꯨꯡꯗ ꯅꯨꯡꯒꯤ ꯊꯃꯣꯏ ꯄꯥꯜꯂꯤꯗꯨꯗꯤ꯫ ꯑꯦ, ꯅꯨꯡꯒꯤ ꯊꯃꯣꯏ ꯄꯥꯟꯕꯗꯨꯅ ꯅꯠꯇ꯭ꯔꯣ ꯑꯩꯅ ꯅꯨꯡꯁꯤ ꯍꯥꯏ ꯀꯥꯟꯗ ꯅꯪꯅ ꯅꯨꯡꯁꯤꯅ ꯈꯨꯝꯃꯛꯇ꯭ꯔꯤꯗꯣ? ꯅꯨꯡ ꯑꯁꯤ ꯂꯨꯝꯃꯤꯗꯅ, ꯑꯗꯨꯒꯤ ꯋꯥꯅꯤ꯫ ꯑꯁ, ꯂꯣꯏꯔꯦꯍꯦ꯫ ꯑꯩ ꯆꯠꯂꯒꯦ꯫ ꯑꯦ, ꯉꯥꯏꯈꯣ, ꯉꯥꯏꯈꯣ꯫ ꯀꯨꯝꯕꯤꯅ ꯉꯥꯏꯈꯣ꯫ ꯅꯪꯒꯤ ꯅꯆꯤꯟꯗꯨꯅꯅꯦ, ꯁꯤꯗꯒꯤ ꯍꯦꯟꯅ ꯊꯤꯅ ꯉꯥꯡꯅꯤꯡꯉꯥꯏ ꯂꯩꯇ꯭ꯔꯦ ꯍꯥꯏꯕ ꯋꯥꯍꯩ ꯑꯃꯅ ꯊꯥꯔꯒꯅꯦ, ꯑꯩꯉꯣꯟꯗ ꯊꯤꯅ ꯑꯝꯇ ꯆꯩꯕꯤꯔꯝꯃꯨꯕ꯫ ꯑꯦ, ꯑꯩꯗꯤ ꯀꯩꯗꯧꯕꯒꯤ? ꯇꯥ ꯆꯔꯥꯝꯕꯗꯗꯤ ꯀꯩꯗꯧꯕꯩ ꯆꯩꯗꯣꯏꯅꯣ? ꯑꯩꯅꯦ ꯃꯤ ꯆꯩꯕ ꯍꯩꯇꯦꯀꯣ꯫ ꯑꯗꯨ ꯆꯩꯕ ꯍꯩꯇꯕ ꯇꯥꯔꯒꯅ ꯅꯪꯒꯤ ꯊꯣꯠꯂꯕꯤ ꯈꯨꯕꯥꯛꯇꯨꯅ ꯑꯩꯒꯤ ꯃꯥꯏꯗ ꯁꯦꯠ ꯂꯥꯎꯅ ꯑꯝꯇ ꯁꯦꯠꯂꯝꯃꯨ꯫ ꯉꯥꯏꯈꯣꯅꯦ, ꯑꯩꯗꯤ ꯀꯩꯗꯧꯕꯒꯤ ꯅꯪꯒꯤ ꯈꯖꯥꯏꯗꯗꯤ ꯀꯩꯗꯧꯕꯩ ꯊꯥꯗꯣꯏꯅꯣ? ꯅꯠꯇꯦ, ꯀꯩꯗꯧꯕꯒꯤ ꯊꯥꯗꯣꯏꯅꯣꯕ? ꯅꯪꯒꯤ ꯋꯥꯈꯜ ꯀꯥꯎꯕ ꯉꯝꯅꯕ꯫ ꯏꯁ, ꯑꯩꯒꯤ ꯋꯥꯈꯜ ꯈꯟꯕꯤꯌꯣ ꯍꯥꯏꯕ꯭ꯔꯥ ꯑꯩꯅ ꯅꯪꯉꯣꯟꯗ? ꯅꯪꯅ ꯍꯥꯏꯗ꯭ꯔꯁꯨ ꯑꯩꯅ ꯈꯜꯂꯤꯁꯤꯗꯤ꯫ ꯑꯗꯨ ꯀꯩꯗꯧꯕꯩ ꯈꯜꯂꯤꯅꯣꯕ ꯅꯪ? ꯈꯟꯗꯗꯤ ꯀꯩꯅꯣ? ꯑꯩꯗꯤ ꯅꯪ ꯀꯔꯣꯝ ꯆꯠꯈ꯭ꯔꯅꯣ ꯀꯣꯏꯊꯤ ꯊꯤꯔꯨꯔꯦ, ꯑꯗꯨꯒ ꯀꯅꯥꯅꯣ ꯁꯤ? ꯇꯥ ꯆꯂꯥꯝꯕꯅꯤ꯫ ꯀꯥꯔꯟꯁꯤ ꯑꯃꯨꯛ ꯂꯩꯔꯝꯃꯦꯅꯦ꯫ ꯇꯨꯔꯟꯁꯤ ꯑꯃꯨꯛ ꯂꯥꯛꯑꯦ꯫ ꯇꯥ ꯈꯝꯕ, ꯂꯥꯛꯑꯣ꯫ ꯁꯤ ꯃꯤꯁꯦ ꯂꯩꯔꯝꯃꯦ ꯈꯟꯕꯗꯅꯦ ꯑꯩꯅ ꯁ꯭ꯋꯥꯏꯗ ꯂꯥꯛꯅꯤꯡꯗ꯭ꯔꯤꯁꯦ꯫ ꯑꯩꯁꯨ ꯅꯪ ꯂꯥꯛꯅꯤ ꯈꯪꯉꯝꯃꯗꯤ ꯁꯤ ꯂꯩꯔꯝꯃꯣꯏꯗꯧꯅꯤ꯫ ꯂꯣꯏꯔꯦ꯫ ꯅꯕꯥꯅꯤꯁꯤꯃ ꯎꯅꯕ ꯁꯨꯡꯌꯥ ꯌꯥꯗꯦ꯫ ꯇꯥ ꯈꯝꯕ, ꯂꯥꯛꯑꯣ, ꯁꯤꯗ ꯐꯝꯁꯤ ꯂꯥꯛꯑꯣ꯫ ꯑꯣ, ꯌꯥꯅꯤ꯫ ꯑꯗꯨꯏ ꯆꯧꯀ꯭ꯔꯤꯗꯣ ꯑꯩꯅ ꯐꯝꯗꯣꯏꯅꯦ, ꯍꯧꯒꯠꯂꯣ꯫ ꯍꯧꯒꯠꯂꯣ! ꯍꯧꯒꯠꯂꯣ꯫ ꯇꯥ ꯈꯝꯕ꯫ ꯑꯣ, ꯑꯗꯨꯗꯤ ꯁꯣꯔꯤ꯫ ꯁꯤꯗ ꯐꯔꯅꯤ, ꯁꯤꯗ ꯐꯝꯁꯤ ꯂꯥꯛꯑꯣ꯫ ꯑꯗꯨꯅ ꯐꯔꯗ꯭ꯔꯥ? ꯁꯤ ꯄꯨꯔꯥ ꯀꯥꯔꯟꯅꯤꯅꯦ ꯁꯦ꯫ ꯍꯣꯏ, ꯑꯗꯨꯁꯨ ꯑꯩꯅ ꯑꯃꯨꯛ ꯐꯝꯗꯧꯔꯤꯅꯦ, ꯍꯧꯒꯠꯂꯣꯃꯤ꯫ ꯀꯩꯅꯣ ꯁꯤꯕꯣ? ꯑꯅꯤꯃꯛ ꯑꯩꯒꯤ ꯉꯥꯛꯇꯅꯦꯕ ꯆꯧꯀ꯭ꯔꯤ꯫ ꯑꯅꯤꯃꯛ ꯑꯩꯒꯤ ꯉꯥꯛꯇꯅꯤ ꯀꯥꯏ꯫ ꯑꯩ ꯀꯨꯝꯕꯤꯔꯦ, ꯑꯩ ꯑꯗꯨꯝ ꯂꯦꯞꯄꯒꯦ ꯁ꯭ꯋꯥꯏꯗ꯫ ꯂꯦꯞꯄꯗꯨꯅ ꯅꯥꯈꯩ ꯑꯃ ꯁꯦꯡꯉꯦ꯫ ꯑꯗꯨ ꯇꯥ ꯈꯝꯕ, ꯇꯨ, ꯀꯩꯅꯣꯝ ꯍꯥꯏꯕꯤꯒꯦ ꯂꯥꯎꯅꯦ꯫ ꯀꯩꯅꯣ? ꯀꯩꯅꯣꯝ ꯍꯥꯏꯕꯤꯒꯦꯕ꯫ ꯀꯩꯅꯣ? ꯌꯦꯡꯉꯨ ꯇꯨ, ꯃꯃꯥꯡꯒꯤ ꯄꯨꯈ꯭ꯔꯤꯁꯦ꯫ ꯅꯛꯁꯜꯂꯨꯅꯨ, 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 ꯆꯠꯊꯣꯛꯑꯣꯕ꯫ ꯀꯩꯅꯣ ꯅꯪ ꯅꯛꯁꯜꯂꯤꯗꯨꯕꯣ ꯏꯕꯨꯡꯉꯣ, ꯆꯠꯊꯣꯛꯅꯦ꯫ ꯑꯗꯨꯒ ꯇꯥ ꯈꯝꯕ, ꯀꯩꯅꯣ ꯃꯥ ꯇꯧꯔꯤꯁꯤꯕꯣ? ꯌꯦꯡꯉꯨ ꯇꯨ, ꯄꯨꯈ꯭ꯔꯤꯁꯤꯒꯤ ꯑꯀꯣꯏꯕꯗ ꯁꯤ ꯃꯤꯁꯦ ꯄꯨꯔꯥ ꯁꯅꯥꯔꯩ ꯕꯦꯔꯥꯅꯤ꯫ ꯄꯔꯦꯡ ꯄꯔꯦꯡ ꯍꯧꯔꯤꯁꯤ꯫ ꯑꯁꯤꯅꯅꯦ, ꯏꯁꯤꯡꯗ ꯇꯥꯕ ꯃꯃꯤꯗꯣ ꯀꯌꯥꯝ ꯐꯖꯩ ꯈꯪꯕ꯭ꯔꯥ? ꯌꯥꯝ ꯐꯖꯔꯝꯒꯅꯤ ꯀꯣꯝꯕꯤꯔꯩ꯫ ꯑꯩꯗꯤ ꯑꯝꯇ ꯎꯗ꯭ꯔꯤ꯫ ꯇꯥ ꯈꯝꯕ꯫ ꯑꯩꯃꯥ! ꯄꯨꯈ꯭ꯔꯤ ꯃꯄꯥꯟꯗ ꯁꯅꯥꯔꯩ ꯄꯔꯦꯡ ꯄꯔꯦꯡ ꯍꯧꯔꯤꯁꯦ, ꯑꯁꯤꯒꯤ ꯃꯃꯤꯅ ꯏꯁꯤꯡꯗ ꯇꯥꯕꯁꯦ ꯀꯌꯥꯝ ꯐꯖꯩ ꯈꯪꯕ꯭ꯔꯣ? ꯇꯥ ꯆꯂꯥꯝꯕ! ꯀꯩꯅꯣ? ꯍꯥ? ꯀꯩꯅꯣ ꯇꯧꯔꯤꯗꯨꯕꯣ? ꯃꯁꯛ ꯑꯁꯤꯒ ꯊꯦꯛꯆꯟꯅꯔꯗꯅ ꯇꯥ ꯈꯝꯕ ꯀꯥꯏꯅ꯫ ꯑꯩ, ꯏꯕꯨꯡꯉꯣ, ꯅꯪꯒ ꯄꯣꯛꯃꯤꯟꯅꯕ ꯅꯪꯒꯤ ꯅꯌꯥꯝꯕꯅ ꯍꯧꯖꯤꯛ ꯍꯧꯖꯤꯛ ꯁꯤꯇꯤꯡ MLA ꯑꯣꯏꯔꯤꯕ ꯃꯪꯒꯤꯖꯥꯎꯒꯤ ꯐꯨꯜ ꯋꯥꯛ ꯇꯧ ꯂꯩ ꯍꯟꯗꯛꯀꯤ ꯏꯂꯦꯛꯁꯟꯁꯤꯗ꯫ ꯑꯗꯨ ꯀꯩꯗꯧꯔꯕ? ꯑꯗꯨꯒ ꯀꯔꯤꯒꯤꯅꯣ ꯅꯪꯅ ꯇꯥꯃꯣ ꯅꯤꯡꯊꯦꯝꯕꯒꯤ ꯌꯨꯝꯗ ꯆꯪꯉꯛꯏꯁꯤ? ꯅꯪ CID ꯇꯧꯕ ꯂꯥꯛꯏꯔꯥ? ꯂꯣꯏꯔꯦ꯫ ꯇꯥ ꯁꯂꯥꯝꯕꯩ ꯋꯥꯁꯤꯗꯤ ꯇꯥꯃꯣ ꯅꯤꯡꯊꯦꯝꯕꯁꯤ ꯚꯣꯠ ꯀꯥꯍꯟꯅꯤꯡꯗꯅ ꯃꯤꯁꯦ ꯈꯣꯝꯖꯤꯟꯕꯤꯔꯤꯕ꯭ꯔꯥ, ꯅꯠꯇ꯭ꯔꯒ ꯀꯥꯍꯟꯅꯤꯡꯗꯗꯅ ꯈꯣꯝꯗꯣꯛꯄꯤꯔꯤꯕ꯭ꯔꯥꯅꯦ? ꯃꯥꯒꯤꯗꯤꯅꯦ, ꯑꯗꯨ ꯃꯥ ꯁꯨꯝ ꯇꯧꯖ ꯂꯩꯔꯕꯅꯤ꯫ ꯑꯍꯟ ꯑꯃ ꯑꯣꯏꯕꯒꯤ ꯆꯥꯔꯒ ꯐꯝꯃ ꯂꯩꯌꯨ ꯍꯥꯏꯕꯁꯦ ꯁꯨꯡꯌꯥ ꯌꯥꯈꯤꯗ꯭ꯔꯕ꯫ ꯑꯣ, ꯇꯥꯃꯣ ꯅꯤꯡꯊꯦꯝꯕꯅꯅꯦ, ꯃꯤ 10ꯃꯨꯛ ꯈꯣꯝꯖꯤꯜꯂꯛꯑꯦ꯫ ꯑꯗꯨꯒ ꯃꯥꯅ ꯄꯉꯥꯡꯅ ꯉꯥꯡꯕꯗꯒꯤ ꯃꯤ ꯃꯉꯥꯃꯨꯛ ꯍꯟꯈ꯭ꯔꯕꯅꯤ꯫ ꯁꯤ ꯇꯧꯔꯝꯒꯅꯤ, ꯁꯤ ꯃꯆꯤꯟ ꯑꯁꯤ ꯄꯉꯥꯡ꯫ ꯉꯥꯡꯅꯕ ꯉꯝꯕ ꯃꯤ ꯅꯠꯇꯦ ꯃꯤ꯫ ꯀꯩꯅꯣ? ꯀꯨꯝꯕꯤꯔꯦꯟ, ꯅꯪ ꯉꯥꯡꯉꯤꯗꯨꯕꯨ ꯀꯩꯅꯣꯕ? ꯀꯩꯅꯣ? ꯑꯩꯒꯤ ꯃꯤꯆꯪ ꯆꯪꯒꯦꯗꯤ ꯂꯩꯇꯗꯅ ꯀꯔꯤꯒꯤꯅꯣ ꯅꯪꯅ ꯃꯤꯒꯤ ꯃꯤꯆꯪ ꯆꯪꯉꯤꯗꯨꯕꯣ ꯅꯪꯕꯣ? ꯑꯦ, ꯑꯩꯗꯤ ꯀꯩꯗꯧꯕꯒꯤ ꯅꯪꯒꯤ ꯃꯤꯆꯪꯗꯤ ꯀꯩꯗꯧꯕꯩ ꯆꯪꯗꯣꯏꯅꯣ? ꯅꯠꯇꯦ, ꯑꯩꯒ ꯅꯪꯒ ꯀꯔꯤ ꯃꯔꯤ ꯂꯩꯅꯒꯦ? ꯀꯔꯤ ꯃꯔꯤ ꯂꯩꯅꯒꯦꯕ? ꯃꯔꯤ ꯂꯩꯅꯅꯕ ꯁꯤꯟꯁꯦꯗꯤ ꯅꯪꯅ ꯌꯥꯕ꯭ꯔꯥ? ꯑꯁ, ꯂꯣꯏꯔꯦ꯫ ꯍꯣꯏ ꯏꯕꯨꯡꯉꯣ, ꯑꯩ ꯅꯪꯒ ꯃꯔꯤ ꯂꯩꯅꯕꯒꯅꯦ ꯁꯨꯡꯄꯥꯝ ꯄꯥꯝꯖꯗ꯭ꯔꯦ꯫ ꯃꯁꯛ ꯑꯁꯤꯒ, ꯏꯁ, ꯃꯔꯤ ꯂꯩꯅꯅꯕ ꯁꯤꯟꯁꯤꯗꯤ ꯅꯪ ꯌꯥꯕ꯭ꯔꯥ ꯀꯥꯏꯅ꯫ ꯌꯥꯅꯤ꯫ ꯑꯗꯨ ꯇꯥ ꯈꯝꯕ꯫ ꯌꯥꯝ ꯌꯥꯅꯤꯕ ꯀꯣꯝꯕꯤꯔꯩꯁꯦ꯫ ꯉꯥ ꯆꯥꯕꯤ ꯑꯃꯁꯨ ꯂꯥꯛꯑꯣ꯫ ꯑꯗꯨꯅ ꯐꯅꯤ, ꯀꯥꯔꯟ ꯇꯨꯔꯟ ꯋꯥꯏ ꯁꯪꯉ ꯃꯇꯝ꯫ ꯍꯥꯏꯁ꯫ ꯑꯦ, ꯉꯥꯏꯈꯣ꯫ ꯍꯥꯏꯁ ꯍꯥꯏꯈ꯭ꯔꯦ, ꯉꯥꯏꯈꯣ꯫ ꯃꯁꯤ ꯈꯝꯕ ꯁꯥꯎꯗꯅ ꯃꯁꯤ ꯁꯣꯏꯔꯤꯁꯦ, ꯃꯁꯤ꯫ ꯃꯁꯛ ꯑꯁꯤꯒ ꯃꯁꯝ ꯑꯃ ꯑꯃ ꯍꯥꯏꯁ ꯀꯥꯏꯅ꯫ ꯌꯥꯔꯦ, ꯇꯣꯛꯑꯁꯤ꯫ ꯇꯥ ꯆꯠꯂꯝꯕ ꯅꯪ ꯉꯁꯤ꯫ ꯑꯗꯨ ꯇꯥ ꯈꯝꯕ꯫ ꯂꯥꯎꯅꯦ, ꯀꯩꯅꯣꯝ ꯌꯦꯡꯉꯨ ꯂꯥꯎꯕ꯫ ꯀꯩꯅꯣ? ꯌꯦꯡꯉꯨ ꯇꯨ꯫ ꯃꯃꯥꯡꯒꯤ ꯄꯨꯈ꯭ꯔꯤꯁꯦ, ꯑꯁꯤꯗꯅꯦ ꯉꯥ ꯃꯌꯥꯝ ꯆꯥꯔꯤꯁꯦ꯫ ꯀꯌꯥꯝ ꯐꯖꯩ ꯈꯪꯕ꯭ꯔꯥ? ꯌꯥꯝ ꯐꯖꯔꯝꯒꯅꯤ ꯀꯣꯝꯕꯤꯔꯩ꯫ ꯑꯗꯨ ꯑꯣꯏꯔꯕꯁꯨ ꯑꯩꯉꯣꯟꯗꯗꯤ ꯅꯪꯒꯤ ꯐꯖꯕꯅ ꯈ꯭ꯋꯥꯏꯗꯒꯤ ꯍꯦꯜꯂꯦ꯫ ꯀꯩꯗꯧꯔꯒꯦ? ꯑꯗꯨꯒ ꯇꯥ ꯈꯝꯕ꯫ ꯀꯩꯅꯣ ꯍꯥꯏꯌꯣ꯫ ꯌꯦꯡꯉꯨ ꯇꯨ, ꯄꯨꯈ꯭ꯔꯤꯁꯤꯒꯤ ꯑꯀꯣꯏꯕꯗ ꯁꯅꯥꯔꯩ ꯄꯔꯦꯡ ꯄꯔꯦꯡ ꯍꯧꯔꯤꯁꯦ꯫ ꯑꯁꯤꯅꯅꯦ ꯏꯁꯤꯡꯗ ꯇꯥꯕ ꯃꯃꯤꯗꯣ ꯀꯌꯥꯝ ꯐꯖꯩ ꯈꯪꯕ꯭ꯔꯥ? ꯀꯣꯝꯕꯤꯔꯩ, ꯁ꯭ꯋꯥꯏꯁꯤꯗ ꯍꯧꯔꯤꯕ ꯎ ꯋꯥ, ꯍꯩꯄꯥꯜ ꯂꯩꯄꯥꯜ ꯃꯌꯥꯝꯁꯤꯡꯁꯦ ꯅꯪ ꯂꯩꯕꯅꯔ ꯈꯪꯗꯦ, ꯐꯖꯕꯒꯤ ꯐꯖꯕ꯫ ꯑꯗꯨ ꯑꯣꯏꯔꯕꯁꯨ ꯅꯪꯒꯤ ꯐꯖꯕꯅ ꯈ꯭ꯋꯥꯏꯗꯒꯤ ꯍꯦꯜꯂꯦ ꯍꯥꯏꯕꯅꯤꯗ꯫ ꯑꯗꯣ ꯀꯩꯗꯧꯁꯦ ꯍꯥꯏꯅꯣ? ꯀꯣꯝꯕꯤꯔꯩ, ꯑꯩꯅ ꯅꯍꯥꯟꯃꯨꯛꯁꯨ ꯅꯪꯉꯣꯟꯗ ꯍꯥꯏꯕꯗꯣ, ꯅꯪ ꯅꯪ ꯑꯩꯒꯤ ꯃꯇꯦꯡ ꯑꯝꯇ ꯄꯥꯡꯕꯤꯗꯕ ꯌꯥꯔꯣꯏꯀꯣ? ꯀꯔꯤ ꯃꯇꯦꯡꯅꯣ? ꯑꯩꯅ ꯉꯝꯒꯗꯕ ꯑꯣꯏꯔꯒꯗꯤ ꯁꯣꯏꯗꯅ ꯄꯥꯡꯖꯒꯦ꯫ ꯀꯣꯝꯕꯤꯔꯩ, ꯑꯩꯅ ꯅꯪꯁꯦ ꯌꯥꯝ ꯅꯨꯡꯁꯤꯖꯕ, ꯌꯥꯝꯅꯁꯨ ꯄꯥꯝꯖꯕ꯫ ꯑꯗꯣ ꯅꯈꯣꯏ ꯂꯩꯀꯥꯏꯗꯅꯦ, ꯅꯪꯒ ꯁꯛ ꯆꯞ ꯃꯥꯟꯅꯕꯤ ꯅꯨꯄꯤ ꯑꯃ ꯂꯩꯌꯦꯕ꯫ ꯅꯪ ꯃꯉꯣꯟꯗ ꯑꯩꯒꯤ ꯑꯣꯏꯕ ꯊꯃꯣꯏꯒꯤ ꯋꯥ ꯑꯝꯇ ꯐꯣꯡꯗꯣꯛꯄꯤꯗꯕ ꯌꯥꯔꯣꯏꯀꯣ? ꯑꯩꯈꯣꯏ ꯂꯩꯀꯥꯏꯗ ꯑꯩꯒ ꯁꯛ ꯆꯞ ꯃꯥꯟꯅꯕꯤ? ꯅꯪꯒ ꯁꯛ ꯆꯞ ꯃꯥꯟꯅꯕꯤ, ꯅꯪꯒ ꯄꯨꯔꯥ ꯗꯕꯜ ꯔꯣꯜꯅꯦ ꯍꯥꯏꯁꯤꯅꯤ꯫ ꯉꯥꯛꯇꯪ ꯈꯜꯂꯣ, ꯑꯗꯨꯒ ꯐꯣꯟ ꯇꯥꯔꯛꯑꯅꯤ꯫ ꯃꯃꯤꯡ ꯀꯔꯤ ꯀꯧꯒꯦ? ꯃꯃꯤꯡ, ꯑꯁ! ꯃꯃꯤꯡꯁꯨ ꯈꯪꯗꯦꯗ, ꯂꯩꯐꯝꯁꯨ ꯈꯪꯗꯦ, ꯌꯨꯝꯅꯥꯛꯁꯨ ꯈꯪꯗꯦ꯫ ꯑꯩꯅ ꯈꯪꯉꯤꯕꯕꯨ ꯃꯁꯛꯇꯨ ꯈꯛꯇꯅꯤ꯫ ꯃꯁꯛꯇꯣ ꯅꯪꯗꯧꯅ ꯔꯥꯁꯤ, ꯌꯥꯝ ꯀꯨꯏꯅ ꯈꯜꯂꯤꯗ, ꯐꯣꯟ ꯊꯣꯛ ꯇꯥꯍꯜꯂꯛꯇꯅ꯫ ꯃꯈꯥ ꯂꯩꯀꯥꯏꯒꯤ ꯁꯪꯕꯥꯅꯕꯤꯔꯣ? ꯑꯁ, ꯀꯥꯏꯗꯩ ꯋꯥꯅꯣ ꯍꯩ? ꯃꯈꯥ ꯂꯩꯀꯥꯏ ꯁꯪꯕꯥꯅꯕꯤꯕꯨ ꯅꯪꯒ ꯌꯦꯡꯅꯕꯗ ꯅꯪ ꯃꯥꯟꯕ꯭ꯔꯣ? ꯀꯥꯏꯗꯩ, ꯃꯥꯗꯤ ꯅꯪꯒ ꯌꯦꯡꯅꯔꯨꯔꯗꯤ ꯃꯈꯥꯗ ꯂꯩꯍꯧꯔꯦꯕ꯫ ꯅꯠꯇꯦꯕ ꯑꯩ ꯍꯥꯏꯁꯦ꯫ ꯈꯜꯂꯨ꯫ ꯑꯋꯥꯡ ꯂꯩꯀꯥꯏꯒꯤ ꯊꯣꯏꯅꯨꯔꯣ ꯍꯥꯏꯁꯦ? ꯅꯠꯇꯦ ꯋꯥꯅꯤ ꯀꯣꯝꯕꯤꯔꯩ꯫ ꯑꯋꯥꯡ ꯂꯩꯀꯥꯏ ꯊꯣꯏꯅꯨꯕꯣ ꯅꯪꯒ ꯌꯦꯡꯅꯕꯗ ꯅꯪ ꯃꯥꯟꯕ꯭ꯔꯣꯃꯦ? ꯀꯥꯏꯗꯩ, ꯃꯥꯗꯤ ꯅꯪꯒ ꯌꯦꯡꯅꯔꯨꯔꯗꯤ ꯁꯦ, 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 ꯅꯪꯒꯤ ꯈꯖꯥꯏ ꯅꯥꯝꯕꯨ ꯐꯪꯗꯦꯕ꯫ ꯅꯠꯇꯦꯕ, ꯑꯝꯇ ꯅꯠꯇꯦ꯫ ꯁꯪꯕꯥꯅꯕꯤꯁꯨ ꯅꯠꯇꯕ, ꯊꯣꯏꯅꯨꯁꯨ ꯅꯠꯇꯕ꯫ ꯅꯠꯇꯕ꯫ ꯑꯗꯨꯗꯤ ꯑꯩꯗꯤ ꯀꯗꯥꯏꯗꯒꯤ ꯊꯤꯔ ꯄꯤꯌꯣ ꯍꯥꯏꯅꯣ? ꯀꯣꯝꯕꯤꯔꯩ, ꯑꯩꯅ ꯅꯪꯉꯣꯟꯗ ꯀꯔꯝꯕ ꯃꯇꯝꯗ ꯅꯨꯄꯤ ꯑꯅꯤ ꯁꯦꯝꯕꯤꯌꯨ ꯍꯥꯏꯈꯤꯕ ꯂꯩꯒꯦꯅꯦ? ꯑꯅꯤ ꯁꯨꯗ꯭ꯔꯁꯨ ꯑꯃꯈꯛꯇꯤ ꯂꯩꯔꯕ ꯅꯠꯇ꯭ꯔꯣ? ꯑꯃꯗꯣ ꯄꯤꯔꯣꯗꯅ꯫ ꯁꯦ, ꯄꯤꯔꯣ꯫ ꯑꯗꯨꯗꯤ ꯑꯩꯔꯣ ꯍꯥꯏꯁꯦ? ꯍꯣꯏ, ꯅꯪꯅꯦ ꯍꯥꯏꯁꯦ, ꯅꯪ꯫ ꯑꯣ, ꯃꯥꯅ ꯉꯁꯥꯏ ꯈꯔ ꯉꯥꯡꯉꯤꯕꯁꯤꯡꯁꯤꯗꯤ ꯄꯥꯎꯈꯣꯡ ꯆꯜꯂꯤꯕ ꯍꯥꯏꯕꯗꯨꯅꯤ꯫ ꯀꯣꯝꯕꯤꯔꯩ, ꯑꯩ ꯅꯪꯕꯨ ꯊꯃꯣꯏ ꯁꯦꯡꯅ ꯅꯨꯡꯁꯤꯖꯩ꯫ ꯑꯗꯨꯅꯦꯕ, ꯑꯩꯈꯣꯏ ꯂꯩꯀꯥꯏꯗꯗꯤ ꯑꯩꯒ ꯁꯛ ꯆꯞ ꯃꯥꯟꯅꯕꯤꯁꯨ ꯀꯅꯥꯝꯇ ꯂꯩꯇꯦ꯫ ꯑꯩ ꯑꯣꯏꯔꯝꯃꯅꯦꯁꯦ꯫ ꯑꯩ ꯅꯍꯥꯟꯅ ꯈꯪꯉꯕꯅꯦꯕ꯫ ꯑꯁ, ꯏꯀꯥꯏꯕꯅ ꯁꯤꯔꯦ꯫ ꯍꯩꯃꯥ! ꯀꯣꯝꯕꯤꯔꯩ, ꯅꯪ ꯑꯩꯒꯤ ꯊꯃꯣꯏꯒꯤ ꯑꯋꯥꯕꯁꯤ ꯀꯣꯛꯍꯟꯕ ꯉꯝꯃꯔꯣꯏ ꯍꯥꯏꯔꯣ? ꯇꯥ ꯈꯝꯕ꯫ ꯀꯩꯅꯣ? ꯅꯪꯅ ꯗꯣꯡ ꯍꯦꯛꯇ ꯍꯥꯏꯗꯣꯔꯛꯄꯁꯦ ꯑꯩ ꯀꯔꯤ ꯈꯨꯝꯃꯨ ꯍꯥꯏꯕꯅꯣ? ꯑꯁ꯫ ꯑꯗꯨ ꯊꯃꯣꯏꯒꯤ ꯑꯋꯥꯕ ꯀꯣꯛꯍꯟꯕ ꯍꯥꯏꯁꯤ ꯆꯦꯜꯂꯁꯤ ꯍꯥꯏꯔꯣ? ꯉꯥꯏꯈꯣꯅꯦ, ꯃꯤ ꯇꯥꯅꯤꯅꯦ ꯅꯪꯕꯣ꯫ ꯅꯪꯕꯨ ꯌꯥꯔꯕꯣ? ꯑꯁ, ꯂꯣꯏꯔꯦꯍꯦ꯫ ꯍꯌꯦꯡꯋꯥꯏ ꯚꯣꯠꯀ ꯂꯣꯏꯔꯒ ꯅꯦꯅꯥ ꯇꯥꯅ ꯆꯦꯟꯕꯗꯨꯅ ꯐꯠꯇ꯭ꯔꯣ? ꯑꯁ, ꯀꯥꯏꯗꯩ ꯋꯥꯅꯣꯗ ꯀꯣꯝꯕꯤꯔꯩ꯫ ꯚꯣꯠꯀ ꯂꯣꯏꯕ ꯉꯥꯏꯔꯗꯤꯕꯀꯣ, ꯑꯩꯈꯣꯏꯅꯤ ꯊꯨꯡꯅꯕꯩ ꯋꯥꯁꯤꯗꯤ ꯈꯜꯂꯨꯔꯅꯨ ꯍꯥꯏꯁꯤꯅꯦ꯫ ꯀꯩꯒꯤꯅꯣ ꯍꯥꯏꯁꯤꯕꯣ? ꯁꯦ, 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 ꯑꯩꯁꯨ ꯉꯥꯏꯔꯦ, ꯇꯥ ꯆꯂꯥꯝꯕꯁꯨ ꯉꯥꯏꯔꯦ꯫ ꯑꯩꯈꯣꯏ ꯇꯥꯃꯣ ꯅꯤꯡꯊꯦꯝꯕꯒꯤꯗ ꯚꯣꯠ ꯈꯣꯝꯕ ꯆꯦꯟꯕ ꯂꯥꯛꯄ ꯄꯥꯈꯪ ꯃꯆꯥꯁꯤꯡꯁꯦ ꯚꯣꯠꯀꯤ ꯋꯥꯈꯜꯗ ꯂꯥꯛꯄ ꯑꯝꯇ ꯅꯠꯇꯦ, ꯃꯣꯏ ꯈꯪꯉꯦꯕ꯫ ꯑꯗꯨꯗꯤ ꯀꯩꯗꯧꯕ ꯂꯥꯛꯏꯕ ꯃꯣꯏꯗꯤ? ꯁꯦ, ꯃꯁꯛ ꯃꯇꯧ ꯐꯖꯕꯤ ꯔꯥꯁꯤ ꯂꯩꯕꯤ ꯅꯪꯅ ꯌꯦꯟꯕ ꯆꯥꯗꯣ, ꯑꯗꯨ ꯊꯛꯇ꯭ꯔꯤꯉꯩ ꯃꯣꯏ ꯅꯪꯒꯤ ꯋꯥꯈꯜꯗ ꯃꯣꯟꯗ꯭ꯔꯪ ꯁꯥꯟꯅꯕ ꯂꯥꯛꯄ ꯉꯥꯛꯇꯅꯤ꯫ ꯏꯕꯨꯡꯉꯣ, ꯅꯪꯅꯦ, ꯅꯕꯨꯛꯇꯣ ꯐꯠꯇꯅ ꯈꯜꯂꯗꯤꯅꯦ, ꯐꯠꯇꯅ ꯑꯗꯨꯝ ꯁꯤꯈ꯭ꯔꯗꯧꯅꯤ ꯅꯪ꯫ ꯑꯗꯨꯅ ꯉꯁꯤꯃꯛ ꯑꯩꯅ ꯆꯦꯜꯂꯁꯤ ꯍꯥꯏ꯫ ꯇꯥ ꯈꯝꯕ꯫ ꯀꯩꯅꯣ ꯍꯥꯏꯌꯣ꯫ ꯑꯩ ꯃꯨꯟꯅ ꯑꯝꯇ ꯈꯟꯖꯔꯛꯈꯤꯒꯦ꯫ ꯑꯁ꯫ ꯑꯗꯨꯒꯅꯦ, ꯍꯣꯔꯦꯟ ꯅꯨꯡꯗꯥꯡ ꯋꯥꯏꯔꯝꯗꯣ ꯑꯩ ꯄꯥꯎ ꯑꯃꯨꯛ ꯁꯣꯏꯗꯅ ꯄꯤꯖꯔꯛꯀꯦ꯫ ꯀꯣꯝꯕꯤꯔꯩ, ꯄꯥꯎꯗꯣ ꯍꯧꯖꯤꯛ ꯄꯤꯔꯛꯑꯣ ꯑꯩ ꯍꯥꯏꯕꯅꯦ꯫ ꯌꯧꯖꯔꯛꯀꯦ꯫ ꯅꯠꯇꯦ, ꯄꯥꯎꯗꯣ ꯍꯧꯖꯤꯛ ꯄꯤꯔꯛꯑꯣ ꯍꯥꯏꯕꯅꯤꯀꯣ꯫ ꯀꯣꯝꯕꯤꯔꯩ, ꯑꯝꯇ ꯉꯥꯏꯈꯣ, ꯑꯝꯇ ꯉꯥꯏꯈꯣ ꯍꯥꯏꯕ ꯋꯥꯅꯤ꯫ ꯑꯣꯖꯥ ꯁꯥꯎꯕꯤꯅꯨ, ꯑꯣꯖꯥ ꯁꯥꯎꯕꯤꯅꯨ꯫ ꯑꯩꯒꯤ ꯃꯤꯍꯨꯟꯁꯤꯒꯕ ꯐꯨꯖꯤꯜꯂꯨꯗꯅ ꯉꯁꯤ ꯕꯣꯠꯀ ꯄꯨꯡꯆꯥꯏ ꯆꯥꯏꯔꯦꯀꯣ꯫ ꯑꯦ, ꯑꯣꯖꯥ, ꯇꯞꯊꯕꯤꯌꯨ, ꯑꯣꯖꯥ, ꯇꯞꯊꯕꯤꯌꯨ, ꯑꯣꯖꯥ, ꯇꯞꯊꯕꯤꯌꯨ꯫ ꯃꯣꯏ ꯍꯥꯏꯅꯕꯗꯣ ꯁꯨꯝ ꯇꯝꯖꯒꯦ, ꯑꯣꯖꯥ ꯁꯥꯎꯕꯤꯅꯨꯀꯣ꯫ ꯃꯣꯏ ꯍꯥꯏꯅꯔꯤꯁꯤ ꯀꯔꯤ ꯁꯤꯅꯤ꯫ ꯍꯥꯏꯅꯩ? ꯑꯩꯈꯣꯏ ꯑꯣꯖꯥꯅ ꯆꯍꯤ 10 ꯀꯥꯔꯛꯄꯁꯤꯗ ꯊꯕꯛ ꯑꯝꯇ ꯇꯧꯔꯝꯗ꯭ꯔꯦ, ꯇꯨꯝꯗꯨꯅ ꯂꯩꯔꯦ꯫ ꯇꯨꯝꯕ ꯍꯥꯏꯕ ꯆꯨꯝꯅ ꯇꯨꯝꯕ ꯅꯠꯇꯦ, ꯒꯣ ꯒꯣ ꯅꯥꯈꯣꯛ ꯇꯨꯝ ꯂꯩꯔꯦ꯫ ꯁꯤꯅꯤ ꯃꯣꯏ ꯍꯥꯏꯅꯔꯤꯁꯦ꯫ ꯍꯣꯏ, ꯃꯗꯨꯗꯅꯤ ꯑꯩꯅ ꯕꯣꯠꯁꯦ ꯇꯣꯛꯊꯣꯛꯑꯒ ꯃꯤ ꯑꯣꯏꯅ ꯐꯨꯒꯦ ꯍꯥꯏꯔꯤꯁꯦ꯫ ꯑꯁ, ꯑꯣꯖꯥ, ꯇꯞꯊꯕꯤꯌꯨ, ꯇꯞꯊꯕꯤꯌꯨ꯫ ꯑꯩꯅ ꯀꯦꯟꯗ꯭ꯔꯁꯤꯗ ꯁꯦꯝꯃꯤ ꯂꯪꯉꯤ ꯃꯌꯥꯝꯁꯤ ꯃꯣꯏ ꯀꯔꯤꯕꯨ ꯎꯗꯦ ꯍꯥꯏꯕ꯭ꯔꯣ, ꯍꯥ? ꯒ꯭ꯌꯥꯟ ꯇꯥꯗꯦ꯫ ꯑꯩ ꯃꯣꯏꯁꯤꯡꯗꯣ, ꯉꯥꯡꯅꯔꯤꯕ ꯃꯣꯏꯁꯤꯡꯗꯣ ꯅꯤꯡꯊꯦꯝꯕꯒꯤ ꯃꯤ ꯉꯥꯛꯇꯅꯤ꯫ ꯃꯥꯅꯤ, ꯃꯥꯅꯤ, ꯃꯥꯅꯤ꯫ ꯅꯤꯡꯊꯦꯝꯕ ꯍꯥꯏꯕ ꯃꯊꯣꯡ ꯃꯔꯝ ꯈꯪꯗꯕ ꯃꯤ ꯉꯥꯛꯇꯅꯤ꯫ ꯒ꯭ꯌꯥꯟ ꯇꯥꯄꯣꯠꯇꯦ, ꯑꯣꯖꯥ꯫ ꯃꯊꯣꯡ ꯃꯔꯝ ꯈꯪꯄꯣꯠꯇꯦ, ꯑꯣꯖꯥ꯫ ꯃꯥꯒꯤ ꯅꯤꯡꯊꯦꯝꯕ ꯍꯥꯏꯗꯅꯕ ꯀꯥꯟꯁꯨ ꯀꯥꯟꯅꯔꯣꯏꯗꯕꯗ ꯑꯩꯒ ꯂꯝꯕꯥ ꯇꯧꯕꯁꯨ ꯁꯥꯔꯤꯗꯣ꯫ ꯑꯍꯣꯏ꯫ ꯊꯤꯀꯥ ꯃꯆꯥ ꯃꯆꯥ ꯇꯧꯔꯛꯄꯗꯒꯤ ꯄꯩꯁꯥ ꯈꯔ ꯄꯥꯏꯔꯛꯄꯗꯣ ꯃꯥ ꯇꯨꯝꯒꯦꯅ ꯍꯧꯔꯦ꯫ ꯑꯦ, ꯃꯥ ꯇꯨꯝꯍꯟ ꯑꯩ ꯕꯣꯠꯇꯨ ꯂꯦꯞꯄꯨ ꯍꯥꯏꯌꯨ꯫ ꯑꯩꯒꯤ ꯂꯝꯕꯥ ꯇꯧꯁꯦ ꯍꯥꯏꯌꯨ꯫ ꯃꯥꯅꯗꯤ ꯃꯀꯨ ꯍꯣꯟꯒꯦ꯫ ꯑꯣꯖꯥ, ꯃꯥ ꯍꯣꯜꯂꯗꯕꯅꯤ, ꯑꯣꯖꯥ꯫ ꯑꯣꯖꯥ, ꯑꯗꯨꯕꯨꯅꯦ, ꯃꯣꯏ ꯉꯥꯡꯅꯁꯤꯡꯗꯣ ꯑꯩ ꯑꯣꯖꯥꯗ ꯇꯝꯖꯒꯦꯕ꯫ ꯑꯣꯖꯥ, ꯇꯝꯃꯨꯅꯦ, ꯅꯣꯡꯖꯥꯏ, ꯇꯝꯃꯨꯅꯦ꯫ ꯃꯣꯏ, ꯑꯣꯖꯥ, ꯃꯣꯏ ꯍꯥꯏꯅꯁꯤ ꯁꯤꯅꯤ꯫ ꯑꯩꯈꯣꯏ ꯑꯣꯖꯥꯅ ꯇꯔꯝ ꯑꯅꯤ, ꯍꯥꯏꯕꯗꯤ ꯆꯍꯤ 10 ꯀꯥꯔꯛꯄꯁꯤꯅꯦ, ꯑꯣꯖꯥꯅ ꯁꯤꯃ ꯇꯧꯔꯝꯃꯦ ꯍꯥꯏꯗꯅ ꯃꯁꯛ ꯊꯣꯛꯄ ꯊꯕꯛ ꯑꯝꯇ ꯇꯧꯔꯝꯗ꯭ꯔꯦ꯫ ꯁꯦ꯫ ꯑꯩꯈꯣꯏ ꯑꯣꯖꯥꯒꯤꯕꯨ ꯁꯣꯔꯥꯗꯦꯕ ꯀꯔꯝꯕꯗ ꯄꯩꯁꯥ ꯈꯔ ꯈꯔ ꯊꯥꯕ꯫ ꯁꯤꯗꯩ ꯍꯦꯟꯅ ꯑꯝꯇ ꯇꯧꯔꯝꯗ꯭ꯔꯦ꯫ ꯁꯤꯅꯤ ꯃꯣꯏ ꯍꯥꯏꯅꯔꯤꯁꯦ, ꯑꯣꯖꯥ꯫ ꯍꯣꯏ, ꯃꯣꯏ ꯃꯃꯤꯠ ꯇꯥꯡꯉꯦ ꯍꯥꯏꯕ꯭ꯔꯣ? ꯑꯁ꯫ ꯍꯥ? ꯂꯝꯕꯤ ꯀꯣꯏꯂꯥ ꯊꯥꯔꯤ ꯃꯌꯥꯝꯁꯤꯗꯤ꯫ ꯑꯣꯖꯥ, ꯂꯝꯕꯤꯒꯤ ꯃꯇꯥꯡꯗꯣ ꯁꯤꯅꯤ꯫ ꯀꯔꯤ? ꯂꯝꯕꯤꯗꯨꯗꯤ ꯁꯔꯀꯥꯔꯒꯤ ꯂꯝꯕꯤꯅꯤ꯫ ꯑꯣꯖꯥꯅ ꯁꯦꯝꯗ꯭ꯔꯁꯨ ꯑꯇꯣꯞꯄ ꯑꯃꯅ ꯁꯦꯝꯒꯗꯕ ꯃꯔꯩꯔꯦ꯫ ꯁꯤꯅꯤꯅꯦ ꯃꯣꯏ ꯍꯥꯏꯅꯔꯤꯁꯦ, ꯑꯣꯖꯥ꯫ ꯑꯦ, ꯑꯗꯨꯗꯤ ꯑꯩꯅ ꯀꯝꯃꯨꯅꯤꯇꯤ ꯍꯣꯜ ꯃꯉꯥ ꯑꯃ ꯁꯥꯔꯁꯤꯁꯨ ꯑꯩꯅ ꯁꯥꯕ ꯅꯠꯇꯦ, ꯁꯔꯀꯥꯔꯅ ꯁꯥꯕꯅꯦ ꯍꯥꯏꯒꯦ ꯍꯥꯏꯔꯤꯅꯦ ꯃꯣꯏ, ꯍꯥ? ꯀꯝꯃꯨꯅꯤꯇꯤ ꯍꯣꯜꯒꯤ ꯑꯗꯨꯅ ꯑꯃꯨꯛ ꯌꯥꯝ ꯍꯦꯜꯍꯧꯔꯦ꯫ ꯀꯔꯤ ꯍꯥꯏꯕ? ꯑꯗꯨꯅ ꯑꯃꯨꯛ ꯍꯦꯜꯍꯧꯔꯦ꯫ ꯀꯝꯃꯨꯅꯤꯇꯤ ꯍꯣꯜꯗꯨꯗꯤ ꯑꯣꯖꯥꯒꯤ ꯐꯨꯔꯨꯈꯥꯎꯗꯤ ꯄꯨꯊꯣꯛ ꯁꯥꯕ ꯅꯠꯇꯦꯅꯦ꯫ ꯂꯣꯀꯦꯜ ꯑꯦꯔꯤꯌꯥ ꯗꯤꯕꯂꯞꯃꯦꯟ ꯐꯟꯗꯩ ꯁꯥꯕꯅꯦꯅꯦ꯫ ꯁꯤꯅꯤ ꯃꯣꯏ ꯍꯥꯏꯅꯔꯤꯁꯦ, ꯑꯣꯖꯥ꯫ ꯑꯦꯔꯥ ꯅꯣꯡꯖꯥꯏ, ꯃꯣꯏꯗꯨꯗꯤ ꯃꯔꯩꯗ ꯇꯥꯔꯦꯗ꯫ ꯑꯁ, ꯑꯩꯁꯨ ꯈꯪꯗ꯭ꯔꯦ꯫ ꯑꯩꯁꯨ ꯍꯅꯨ ꯍꯅꯥ ꯃꯌꯥꯝ ꯑꯃ ꯑꯣꯜ ꯑꯦꯖ ꯄꯦꯟꯁꯟ ꯄꯤꯈ꯭ꯔꯦ꯫ ꯅꯍꯥ ꯑꯣꯏꯕꯤ ꯂꯨꯈ꯭ꯔꯥꯕꯤ ꯀꯌꯥꯗ ꯄꯩꯁꯥ ꯐꯪꯍꯟꯈ꯭ꯔꯦ꯫ ꯁꯤꯗꯕꯨ ꯊꯕꯛ ꯇꯧꯗꯦ ꯍꯥꯏꯕꯗ ꯁꯥꯎꯔꯣꯏꯗꯕꯒꯤ ꯃꯔꯝꯁꯤ ꯀꯔꯤ ꯂꯩꯒꯦꯔꯥ? ꯑꯣꯖꯥ, ꯁꯥꯎꯕꯤꯅꯨꯀꯣ, ꯑꯣꯖꯥ, ꯁꯥꯎꯕꯤꯅꯨ, ꯇꯞꯊꯕꯤꯌꯨ, ꯑꯣꯖꯥ꯫ ꯚꯣꯠ ꯃꯌꯥꯁꯦ ꯈꯔ ꯇꯞꯊꯕꯤꯌꯨ, ꯑꯣꯖꯥ꯫ ꯃꯣꯏ ꯍꯥꯏꯅꯔꯤꯁꯦ, ꯃꯗꯨꯒꯤ ꯃꯇꯥꯡꯗ ꯃꯣꯏ ꯍꯥꯏꯅꯔꯤꯁꯤ꯫ ꯄꯩꯁꯥꯗꯨꯗꯤ ꯑꯣꯖꯥꯅ ꯀꯥꯔꯁꯨ ꯐꯪꯒꯗꯕ ꯃꯔꯩꯔꯦ꯫ ꯍꯥ꯫ ꯑꯇꯣꯞꯄ ꯑꯃꯅ ꯀꯥꯔꯁꯨ ꯐꯪꯒꯗꯕ ꯃꯔꯩꯔꯦ꯫ ꯁꯤꯅꯤꯅꯦ ꯃꯣꯏ ꯌꯦꯜꯍꯧꯔꯤ ꯃꯔꯩꯁꯦ, ꯑꯣꯖꯥ꯫ ꯑꯣ, ꯑꯗꯨꯗꯤ ꯑꯩꯅ ꯑꯩꯈꯣꯏ ꯈꯨꯟꯖꯥꯎ ꯀꯦꯟꯗ꯭ꯔꯗ ꯊꯕꯛ ꯃꯌꯥꯝ ꯍꯥꯞꯄꯁꯤꯗꯤ ꯀꯝꯗꯧꯕ ꯇꯥꯔꯦ? ꯑꯣꯖꯥ, ꯃꯤ ꯃꯌꯥꯝ ꯑꯃ ꯊꯕꯛ ꯍꯥꯞꯄꯁꯤꯗꯤ꯫ ꯑꯣꯖꯥ, ꯃꯤ ꯀꯌꯥꯃꯨꯛꯇꯤ ꯍꯥꯞꯄꯤꯈ꯭ꯔꯦ? ꯍꯥꯏ, ꯅꯨꯄꯥ ꯅꯨꯄꯤ ꯄꯨꯂꯞ ꯄꯨꯟꯁꯤꯜꯂꯒ ꯑꯩ ꯃꯤ ꯃꯉꯥꯗꯤ ꯍꯥꯞꯈ꯭ꯔꯦꯗꯅ꯫ ꯃꯤ ꯃꯉꯥ? ꯑꯦ, ꯑꯩꯈꯣꯏ ꯑꯣꯖꯥꯅ ꯆꯍꯤ 10 ꯀꯥꯔꯛꯄꯁꯤꯗ ꯃꯤ ꯃꯉꯥꯈꯛ ꯊꯕꯛ ꯍꯥꯞꯄꯗꯨꯁꯨ, ꯃꯗꯨꯁꯨ ꯃꯁꯥꯒꯤ ꯃꯦꯔꯤꯠ ꯑꯝꯇ ꯍꯥꯞꯄ ꯅꯠꯇꯦꯅꯦ꯫ ꯀꯔꯤ ꯍꯥꯏꯕ? ꯁꯦ ꯄꯩꯁꯥꯁꯦ ꯂꯧꯔ ꯂꯧꯔ ꯍꯥꯞꯄꯅꯦꯅꯦ꯫ ꯁꯤꯅꯤ ꯃꯣꯏ ꯍꯥꯏꯅꯔꯤꯁꯦ, ꯑꯣꯖꯥ꯫ ꯍꯣꯏ, ꯀꯔꯤꯅꯣꯅꯦ ꯃꯣꯏꯅ ꯍꯥꯏꯁꯤꯕꯣ? ꯑꯩꯅ ꯇꯧꯔꯤꯕ ꯃꯌꯥꯝꯁꯤ MLA ꯑꯃꯒꯤ ꯊꯕꯛ ꯇꯧꯐꯝ ꯊꯣꯛꯄ ꯊꯕꯛ ꯅꯠꯇ꯭ꯔꯗꯤ ꯑꯩꯁꯤ ꯊꯕꯛ ꯉꯝꯗꯕ MLA ꯇꯥꯔꯦꯅꯦ, ꯍꯥ? ꯊꯕꯛ ꯍꯩꯇꯕ MLA ꯇꯥꯔꯦ ꯍꯥꯏꯕ? ꯑꯩꯁꯨ ꯑꯗꯨꯃꯥꯏꯅ ꯈꯜꯂꯤꯅꯤꯅꯦ, ꯑꯣꯖꯥ꯫ ꯀꯔꯤꯕ? ꯅꯪꯁꯨ ꯑꯗꯨꯃꯥꯏꯅ ꯈꯜꯂꯦ? ꯑꯣꯖꯥ, ꯑꯩ ꯑꯥꯏ, ꯑꯗꯨꯗꯤ ꯅꯪ ꯅꯤꯡꯊꯦꯝꯕꯒꯤ ꯃꯤꯅꯤ ꯅꯠꯇ꯭ꯔꯥ? ꯑꯣꯖꯥ, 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 ꯅꯠꯇꯦ, ꯅꯠꯇꯦ꯫ ꯀꯩꯅꯣ ꯑꯣꯖꯥ, ꯚꯣꯠ ꯃꯌꯥꯁꯤꯗ, ꯚꯣꯠ ꯃꯌꯥꯁꯤꯗ ꯈꯔ ꯇꯞꯊꯕꯤꯌꯨ ꯀꯩꯅꯣꯅꯦ꯫ ꯍꯦꯛ ꯁꯥꯎꯅꯤꯡꯕ ꯍꯥꯏꯕ꯫ ꯀꯩꯅꯣꯅꯦ ꯑꯣꯖꯥ, ꯑꯩ ꯐꯤꯡꯕꯤꯗ ꯇꯧ꯫ ꯚꯣꯠ ꯃꯌꯥꯅꯤ, ꯚꯣꯠ ꯃꯌꯥꯅꯤ꯫ ꯀꯩꯅꯣ ꯑꯩꯈꯣꯏ ꯑꯣꯖꯥꯁꯤꯃ ꯐꯤꯡꯕꯁꯤꯅ? ꯑꯩꯅ ꯍꯥꯏꯖꯕꯗꯤ ꯁꯤꯅꯤ꯫ ꯃꯣꯏꯅ ꯍꯥꯏꯅꯔꯤꯕ, ꯃꯣꯏꯅ ꯉꯥꯡꯅꯔꯤꯕ ꯃꯌꯥꯝꯗꯣ ꯑꯩꯈꯣꯏ ꯇꯥꯁꯜꯂꯒ ꯀꯩꯗꯧꯁꯤꯒꯦꯗꯣ ꯈꯟꯅꯁꯤ ꯍꯥꯏꯕꯅꯦꯃꯤ꯫ ꯃꯥꯏ ꯅꯤꯡꯊꯦꯝꯕ, ꯂꯥꯏꯔꯤꯛ ꯂꯥꯏꯁꯨ ꯍꯩꯇꯕ, ꯆꯥꯎꯈꯠꯄꯒꯤ ꯃꯉꯥꯜ ꯐꯪꯗꯕ ꯅꯨꯄꯥꯗꯨꯗꯕꯨ ꯑꯩꯅ ꯚꯣꯠ ꯊꯥꯗꯔꯨꯗ꯭ꯔꯅꯦ? ꯑꯩꯈꯣꯏ ꯃꯌꯥꯏ ꯁꯥꯎꯒꯟꯕꯁꯤꯅ ꯃꯔꯤ ꯑꯊꯨꯝ ꯑꯊꯨꯝ꯫ ꯅꯣꯡꯌꯥꯏ, ꯑꯩꯁꯨꯅꯦ, ꯁꯔꯀꯥꯔꯅ ꯀꯣꯏꯂꯥ ꯊꯥꯗꯕ ꯂꯝꯕꯤ ꯃꯌꯥꯝꯁꯦ ꯀꯣꯏꯂꯥꯁ ꯂꯣꯏ ꯊꯥꯅꯤꯡꯉꯤꯅꯦ꯫ ꯑꯣ, ꯑꯗꯨꯃꯥꯏꯅ ꯍꯥꯏꯕꯤꯌꯨ, ꯑꯗꯨꯃꯥꯏꯅ ꯍꯥꯏꯕꯤꯌꯨ, ꯑꯗꯨꯃꯥꯏꯅ ꯍꯥꯏꯕꯤꯌꯨ꯫ ꯐꯪꯗꯕ ꯅꯍꯥꯔꯣꯜ ꯃꯌꯥꯝ ꯂꯩꯔꯤꯁꯦ ꯊꯕꯛ ꯂꯣꯏꯅ ꯍꯥꯞꯅꯤꯡꯉꯤ꯫ ꯀꯌꯥ ꯐꯖꯔꯕ? ꯑꯗꯨꯕꯨ ꯑꯩꯅ ꯑꯣꯄꯣꯖꯤꯁꯟꯒꯤ MLA ꯑꯃ ꯑꯣꯏꯔꯨꯕꯅ ꯀꯔꯤꯗꯤ ꯎꯄꯥꯏ ꯂꯩꯔꯤꯒꯦ ꯍꯥꯏꯕ? ꯑꯗꯨꯗꯤ ꯌꯥꯝ ꯆꯨꯝꯃꯤ, ꯌꯥꯝ ꯆꯨꯝꯃꯤ꯫ ꯍꯟꯗꯛꯇꯤ ꯑꯩꯅ ꯂꯦꯞꯀꯗꯧꯔꯤꯕꯁꯦ ꯔꯨꯂꯤꯡꯒꯤ ꯇꯤꯀꯦꯠꯇꯅꯤ ꯍꯥꯏ꯫ ꯍꯣꯏ, ꯑꯣꯖꯥ꯫ ꯀꯥꯕꯨ ꯀꯥꯔꯕ ꯃꯟꯇ꯭ꯔꯤꯗꯤ ꯁꯣꯏꯗ꯭ꯔꯦ ꯍꯥꯏ꯫ ꯑꯦ, ꯃꯟꯇ꯭ꯔꯤ ꯑꯣꯏꯕꯤꯒꯗꯕꯅꯤ, ꯃꯟꯇ꯭ꯔꯤ ꯑꯣꯏꯕꯤꯒꯗꯕꯅꯤ, ꯑꯣꯖꯥ꯫ ꯑꯩꯈꯣꯏ ꯈꯨꯟꯖꯥꯎ ꯀꯦꯟꯗ꯭ꯔꯁꯦ ꯄꯨꯝꯂꯪ ꯂꯪꯍꯟꯒꯦ꯫ ꯑꯍꯣꯏ, ꯑꯣꯖꯥ꯫ ꯊꯕꯛ ꯐꯪꯗꯕ ꯅꯍꯥꯔꯣꯟꯁꯤꯡꯗ ꯆꯥꯅꯕ ꯑꯃꯃꯝ ꯌꯦꯡꯂꯒ ꯑꯩꯅ ꯐ꯭ꯔꯤꯗ ꯊꯕꯛ ꯑꯃꯃꯝ ꯍꯥꯞꯀꯅꯤ꯫ ꯌꯦ, ꯑꯣꯖꯥ, ꯃꯗꯨ ꯍꯥꯏꯕꯤꯅꯨ꯫ ꯃꯗꯨꯗꯤ ꯍꯥꯏꯕꯤꯅꯨ꯫ ꯀꯔꯤꯒꯤꯅꯣ? ꯃꯗꯨꯗꯤꯅꯦ, ꯀꯦꯟꯗꯤꯗꯦꯠ ꯈꯨꯗꯤꯡꯃꯛꯅꯦ ꯚꯣꯠ ꯃꯃꯥꯡꯗ ꯍꯦꯛ ꯍꯥꯏꯔꯝꯕ, ꯚꯣꯠꯁꯦ ꯍꯦꯛ ꯀꯥꯈ꯭ꯔꯀꯥꯟꯗ ꯑꯝꯇ ꯍꯦꯛ ꯇꯧꯕꯤꯗꯕ꯫ ꯑꯩꯈꯣꯏ ꯑꯣꯖꯥꯗꯤꯅꯦ, ꯋꯥ ꯉꯥꯡꯗꯕꯤꯗ ꯊꯕꯛ ꯑꯣꯏꯅ ꯇꯧꯕꯤꯌꯨ, ꯊꯕꯛ ꯑꯣꯏꯅ꯫ ꯆꯤꯟꯅ ꯉꯥꯡꯕꯗꯣ ꯑꯩ ꯌꯥꯝ ꯏꯀꯥꯏꯖꯩ꯫ ꯃꯗꯨꯗꯤ ꯇꯧꯕꯤꯌꯨ, ꯍꯣꯏ! ꯃꯗꯨ ꯏꯀꯥꯏꯖꯩ꯫ ꯆꯠꯅꯕꯤꯅꯤꯅ ꯍꯥꯏ ꯆꯠꯅꯕꯤ꯫ ꯏꯀꯥꯏꯔꯨꯅꯨ꯫ ꯑꯩꯈꯣꯏꯗ ꯑꯗꯨꯝ ꯍꯥꯏꯗ꯭ꯔꯗꯤ ꯀꯔꯝꯅ ꯚꯣꯠ ꯈꯣꯝꯗꯧꯔꯤ, ꯍꯥ? ꯑꯄꯁꯄꯥ ꯂꯧꯊꯣꯛꯀꯅꯤ꯫ ꯊꯛꯅꯕ ꯏꯁꯤꯡ ꯃꯔꯥꯡ ꯀꯥꯏꯅ ꯐꯪꯍꯟꯒꯅꯤ꯫ ꯂꯥꯏꯔ ꯏꯅꯥꯛ ꯈꯨꯟꯕ ꯆꯞ ꯃꯥꯟꯅꯍꯟꯒꯅꯤ꯫ ꯂꯝꯕꯤ ꯊꯣꯡ ꯐꯍꯟꯒꯅꯤ꯫ ꯀꯦꯔꯣꯁꯤꯟ ꯏꯁꯤꯡ ꯏꯆꯥꯎꯒꯨꯝ ꯊꯣꯛꯍꯟꯒꯅꯤ ꯍꯥꯏꯅ ꯍꯥꯏꯗ꯭ꯔꯗꯤ ꯀꯔꯝꯅ ꯚꯣꯠ ꯈꯣꯝꯗꯧꯔꯤ, ꯍꯥ? ꯑꯗꯨꯗꯤ ꯍꯥꯏꯖꯤꯟꯕꯤꯔꯤꯁꯤꯗꯤ ꯄꯣꯂꯤꯇꯤꯁꯤꯌꯥꯟꯁꯤꯡꯒꯤ ꯃꯦꯅꯤꯐꯦꯁꯇꯣ ꯇꯥꯔꯦꯅꯦ, ꯑꯣꯖꯥ꯫ ꯅꯪ ꯍꯧꯖꯤꯛꯐꯥꯎ ꯈꯪꯗ꯭ꯔꯤꯕ꯭ꯔꯥ? ꯌꯦ! ꯑꯗꯨꯗꯤ ꯚꯣꯠ ꯂꯦꯞꯄ ꯍꯥꯏꯁꯤꯗꯤ ꯀꯗꯔꯗ ꯑꯦꯛꯁꯄꯥꯔꯠ ꯑꯣꯏꯔꯕ ꯃꯤꯁꯤꯡꯒꯤ ꯃꯊꯧ ꯇꯥꯔꯦꯅꯦ꯫ ꯃꯥꯅꯦꯅꯦ, ꯅꯣꯡꯖꯥꯏ꯫ ꯉꯥꯏꯈꯣ꯫ ꯇꯥꯔꯛꯇ꯭ꯔꯦꯗ꯫ ꯅꯪ ꯅꯤꯡꯊꯦꯝꯕꯒꯤꯗ ꯍꯦꯛ ꯍꯦꯛ ꯆꯪꯉꯁꯤ ꯆꯨꯝꯕ꯭ꯔꯥ? ꯍꯥ? ꯃꯥꯒꯤ ꯃꯤ ꯑꯣꯏꯒꯦꯔꯥ ꯑꯣꯏꯈ꯭ꯔꯣ, ꯑꯩꯒꯤ ꯑꯣꯏꯒꯦꯔꯥ ꯑꯣꯏꯈ꯭ꯔꯣ, ꯑꯩꯗꯤ ꯑꯗꯨꯒꯨꯝꯕ ꯌꯥꯕ ꯃꯤ ꯅꯠꯇꯦ꯫ ꯑꯣꯖꯥ, ꯑꯩ ꯁꯦꯡꯗꯣꯛꯆꯒꯦ, ꯑꯣꯖꯥ, ꯑꯩ ꯁꯦꯡꯗꯣꯛꯆꯒꯦ꯫ ꯑꯣꯖꯥ ꯄꯥꯈꯠꯄꯤꯒꯅꯨ, ꯑꯩ ꯁꯦꯡꯗꯣꯛꯆꯒꯦ꯫ ꯅꯤꯡꯊꯦꯝꯕꯩꯗꯨꯗꯤ ꯑꯩꯈꯣꯏ ꯂꯩꯀꯥꯏ ꯑꯣꯏꯔꯦ꯫ ꯃꯥꯅ ꯃꯤ ꯊꯥꯗꯅ "ꯑꯝꯇ ꯂꯥꯛꯑꯣ, ꯑꯝꯇ ꯂꯥꯛꯑꯣ"ꯅ ꯍꯦꯛ ꯀꯧꯔꯕ, ꯑꯩꯁꯨ ꯂꯩꯀꯥꯏ ꯑꯣꯏꯗ ꯐꯖꯗꯦꯅ ꯍꯦꯛ ꯆꯠꯂꯨꯕꯅꯤ, ꯑꯣꯖꯥ꯫ ꯍꯣꯏ, ꯅꯣꯏ ꯌꯨꯝ ꯅꯛꯅꯕ꯭ꯔꯥ? ꯑꯩ ꯊꯪꯅꯔꯝꯕꯅꯤ ꯀꯩꯅꯣ, ꯊꯪꯅꯔꯝꯃꯤ ꯀꯩꯅꯣ꯫ ꯑꯣꯖꯥ, ꯑꯩꯅ ꯃꯣꯏꯗ ꯆꯠꯂꯨꯕꯗꯣ ꯌꯥꯝ ꯀꯥꯟꯅꯕ ꯑꯃ ꯂꯩꯔꯝꯃꯤ꯫ ꯀꯔꯤ ꯀꯥꯟꯅꯕ? ꯑꯩꯅ ꯃꯣꯏꯗ ꯆꯠꯂꯨꯕꯗꯣ, ꯑꯩꯁꯦ CID ꯑꯣꯏꯒꯦ, CID꯫ ꯀꯔꯤꯕ, CID? CID ꯑꯣꯏꯒꯦ, ꯑꯣꯖꯥ꯫ ꯍꯣꯏ, ꯑꯗꯨꯗꯤ ꯌꯥꯝ ꯐꯕ ꯋꯥꯅꯤꯅꯦ, ꯍꯩ꯫ ꯑꯁꯦꯡꯕꯅꯤ, ꯑꯣꯖꯥ꯫ ꯅꯪꯒꯁꯨ ꯈꯔ ꯆꯨꯅꯅꯤ, ꯍꯥ? ꯅꯪꯁꯤ ꯀꯅꯤꯡꯁꯨ ꯈꯔ ꯆꯨꯏꯅꯦ, ꯀꯣ? ꯌꯥꯔꯦ, ꯑꯣꯖꯥ꯫ ꯀꯩꯅꯣ? ꯑꯩ, ꯑꯩꯅ ꯅꯨꯡꯁꯤꯗꯨꯅ ꯐꯥꯒꯤ ꯇꯧꯕꯅꯤ, ꯁꯥꯎꯅꯨ꯫ ꯑꯣꯖꯥ, ꯑꯩ ꯐꯅꯕ ꯍꯥꯏꯔ ꯀꯩꯅꯣꯅꯤ꯫ ꯑꯣꯖꯥ, ꯑꯩꯅ ꯍꯥꯏꯖꯕꯗꯤ ꯁꯤꯅꯤ꯫ ꯀꯩꯅꯣ? ꯃꯣꯏꯗ ꯈꯟꯅꯍꯧꯔꯤꯕ, ꯃꯣꯏꯗ ꯍꯥꯏꯅꯍꯧꯔꯤ ꯃꯌꯥꯝꯗꯣ ꯑꯩꯈꯣꯏ ꯑꯣꯖꯥꯗ ꯇꯝꯖꯒꯦ ꯍꯥꯏꯕꯅꯤ꯫ ꯇꯝꯃꯨꯅ, ꯇꯝꯃꯨꯅ꯫ ꯃꯣꯏꯗ ꯍꯥꯏꯅꯍꯧꯔꯤ ꯁꯤꯅꯤ꯫ ꯑꯩꯈꯣꯏ ꯀꯦꯟꯗ꯭ꯔꯁꯤꯗ ꯂꯩꯔꯤꯕ ꯚꯣꯇꯔ 18,000 ꯈꯔ ꯍꯦꯟꯕꯁꯦ꯫ 18 ꯈꯔ ꯍꯦꯜꯂꯤ꯫ ꯃꯁꯤꯗ ꯚꯣꯇꯔ ꯑꯃꯃꯝꯗ ꯂꯨꯄꯥ 1,000 ꯌꯦꯟꯕ꯫ 1,000 ꯌꯦꯟꯕ꯫ ꯚꯣꯇꯔ 3,000ꯅ ꯃꯣꯏꯗ ꯊꯥꯗꯕꯤꯗ꯭ꯔꯁꯨ 15,000ꯅ ꯃꯣꯏ ꯊꯥꯗꯔꯗꯤ ꯃꯣꯏ ꯀꯥꯔꯦ꯫ ꯁꯤꯅꯤ ꯃꯣꯏ ꯄꯥꯅꯍꯧꯔꯤꯁꯦ, ꯑꯣꯖꯥ꯫ ꯅꯣꯡꯖꯥꯏ, ꯑꯗꯨꯗꯤ ꯃꯣꯏꯅ ꯄꯥꯕ ꯑꯪꯀꯒ ꯑꯩꯅ ꯄꯥꯕ ꯑꯪꯀꯒ ꯃꯥꯟꯅꯔꯦꯅꯦ, ꯍꯩ꯫ ꯃꯣꯏꯅ ꯌꯦꯟꯕ ꯄꯩꯁꯥꯗꯒꯤ ꯑꯩꯅ 200 200 ꯍꯦꯟꯅ ꯌꯦꯟꯒꯅꯤ꯫ ꯑꯗꯨꯗꯤ ꯑꯩ ꯚꯣꯠ ꯀꯥꯗꯕ ꯌꯥꯗꯦ꯫ ꯀꯥꯔꯦ, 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 ꯀꯥꯔꯦ꯫ ꯑꯗꯨ ꯑꯣꯖꯥ, ꯑꯃꯁꯨ ꯂꯩꯍꯧꯔꯦ꯫ ꯀꯩꯅꯣ? ꯃꯣꯏꯗꯅꯦ, ꯁꯦ, ꯅꯣꯡꯃꯩ ꯄꯥꯏꯕ ꯃꯤ ꯃꯔꯤ ꯃꯉꯥ ꯂꯩꯀꯣ, ꯑꯣꯖꯥ꯫ ꯅꯣꯡꯃꯩ ꯄꯥꯏꯕ ꯃꯔꯤ ꯃꯉꯥ? ꯅꯣꯡꯃꯩ ꯄꯥꯏꯕ ꯃꯤ ꯃꯔꯤ ꯍꯥꯏ, ꯃꯉꯥ꯫ ꯂꯩꯁꯅꯨ! ꯃꯣꯏꯗ ꯃꯔꯤ ꯃꯉꯥ ꯂꯩꯕꯅꯤ꯫ ꯑꯩꯗ ꯊꯝꯂꯁꯤ 10ꯅꯤꯅ, ꯍꯩ꯫ ꯑꯗꯨꯕꯨ ꯃꯤꯑꯣꯏꯕꯁꯤ ꯅꯪ ꯀꯔꯤ ꯈꯜꯂꯤ? ꯍꯥ? ꯑꯩꯒꯤ ꯁꯦꯀ꯭ꯌꯨꯔꯤꯇꯤ ꯃꯌꯥꯝ ꯇꯥꯏꯠ ꯑꯣꯏꯍꯟꯒꯦ ꯂꯣꯏꯔꯦ꯫ SP, DIG, ꯑꯗꯨ DGP ꯑꯩꯒꯤ ꯃꯤ ꯉꯥꯛꯇꯅꯤ꯫ ꯅꯪ ꯂꯩ꯫ ꯑꯗꯨꯕꯨ ꯑꯣꯖꯥ, ꯑꯩ ꯃꯤꯑꯣꯏꯕ ꯑꯁꯤ ꯇꯝ ꯉꯝꯗꯦ ꯑꯗꯣ꯫ ꯆꯦꯛꯁꯤꯟꯕꯤꯌꯨ꯫ ꯑꯦ, ꯆꯦꯛꯁꯤꯟꯕꯗꯤ ꯐꯩ, ꯆꯦꯛꯁꯤꯟꯕꯗꯤ ꯐꯩ꯫ ꯆꯦꯛꯁꯤꯟꯕꯤꯌꯨ ꯍꯥꯏꯕꯅꯤ꯫ ꯑꯣꯖꯥ, ꯑꯩꯈꯣꯏ ꯑꯣꯖꯥꯗ ꯑꯩꯅ ꯍꯪꯖꯅꯤꯡꯕ ꯋꯥꯍꯪ ꯈꯔ ꯂꯩ꯫ ꯍꯪꯉꯨꯅꯦ, ꯅꯣꯡꯖꯥꯏ, ꯍꯪꯉꯨꯅꯦ, ꯅꯪꯅ ꯑꯩꯈꯣꯏ ꯑꯣꯖꯥꯁꯦ ꯁꯥꯎꯒꯟꯈ꯭ꯔꯕ꯫ ꯃꯤꯁꯦ ꯄꯪꯐꯨꯗ ꯐꯨꯅꯩ꯫ ꯑꯗꯨ ꯚꯣꯠꯅ ꯑꯩꯈꯣꯏ ꯑꯣꯖꯥꯅ ꯍꯦꯛꯇ ꯀꯥꯏ꯫ ꯑꯩꯈꯣꯏ ꯑꯣꯖꯥꯅ ꯍꯦꯛꯇ ꯀꯥꯏ꯫ ꯑꯩꯈꯣꯏ ꯑꯣꯖꯥꯅ ꯀꯥꯔꯛꯏꯁꯦ ꯇꯥꯝ ꯑꯅꯤꯔꯛ ꯁꯨꯔꯦꯗꯣ꯫ ꯑꯩꯈꯣꯏ ꯑꯣꯖꯥꯅ ꯚꯣꯠ ꯀꯥꯅꯅꯕ ꯀꯔꯤ ꯃꯟꯇ꯭ꯔ ꯁꯤꯖꯤꯟꯅꯒꯦ? ꯁꯤꯅꯤ ꯑꯩꯅ ꯍꯣꯏ, ꯈꯪꯖꯅꯤꯡꯉꯤꯁꯦ꯫ ꯃꯟꯇ꯭ꯔ ꯁꯤꯖꯤꯟꯅꯕ ꯅꯠꯇꯦꯅꯦ, ꯍꯩ꯫ ꯚꯣꯠ ꯍꯥꯏꯕꯁꯤꯗꯤ, ꯏꯕꯨꯡꯉꯣ, ꯅꯨꯄꯤ ꯑꯉꯥꯡꯅ ꯑꯌꯥꯝꯕ ꯀꯥꯍꯟꯕꯅꯤꯅꯦ, ꯍꯩ꯫ ꯅꯨꯄꯥꯁꯤꯡꯗꯤ ꯁꯤꯗ ꯈꯔ ꯆꯠꯈ꯭ꯔꯦ, ꯁꯤꯗ ꯈꯔ ꯆꯠꯈ꯭ꯔꯦ, ꯏꯔꯩꯕꯨ ꯂꯩꯁꯤꯜꯂꯛꯇ꯭ꯔꯦ ꯍꯥꯏꯕ꯫ ꯍꯣꯏ, ꯍꯣꯏ, ꯍꯣꯏ꯫ ꯅꯨꯄꯤ ꯑꯉꯥꯡꯅ ꯑꯩꯁꯦ ꯌꯥꯝꯅ ꯌꯥꯏꯅꯦ, ꯍꯩ꯫ ꯑꯩ ꯑꯣꯖꯥꯗ ꯌꯥꯔꯤꯕ ꯅꯨꯄꯤ ꯑꯉꯥꯡ ꯃꯈꯜꯁꯤꯕꯨ? ꯅꯨꯄꯤ ꯑꯉꯥꯡ ꯑꯌꯥꯝꯕꯅꯗꯤ ꯌꯥꯕ, ꯀꯥ ꯍꯦꯟꯅ ꯌꯥꯔꯤꯁꯦ꯫ ꯃꯧ ꯅꯍꯥꯗꯅ ꯃꯧ ꯌꯥꯏ ꯐꯥꯎꯁꯤꯅ ꯑꯩꯕꯨ ꯑꯌꯥꯝꯕ ꯌꯥꯏꯅꯦ, ꯍꯩ꯫ ꯑꯩꯃ! ꯑꯩꯈꯣꯏ ꯑꯣꯖꯥꯒꯤ ꯔꯥꯁꯤꯗꯨ ꯑꯣꯏꯔꯝꯒꯅꯤꯅꯦ꯫ ꯑꯣꯖꯥ, ꯑꯣꯖꯥꯒ ꯑꯩꯒ ꯋꯥꯔꯤ ꯀꯨꯏꯅ ꯁꯥꯟꯅ ꯂꯩꯕꯁꯦ, ꯅꯤꯡꯊꯦꯝꯕꯤ ꯃꯤ ꯎꯔꯗꯤꯅꯦ, ꯑꯩꯕꯨ ꯂꯥꯟ ꯂꯧꯈꯤꯅꯦꯕ꯫ ꯆꯨꯝꯃꯤ, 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 ꯆꯨꯝꯃꯤ꯫ ꯑꯩꯅꯦ, ꯍꯣꯔꯦꯟ ꯅꯨꯡꯗꯥꯡꯋꯥꯏꯔꯝꯗꯣ ꯑꯣꯖꯥꯒꯤꯗ ꯐꯠ ꯍꯥꯏꯖꯤꯟꯖꯔꯛꯀꯦ꯫ ꯍꯩ, ꯐꯠ, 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 ꯄꯥꯎꯗꯣ꯫ ꯑꯩ ꯌꯧꯖꯔꯒꯦ, ꯑꯣꯖꯥ꯫ ꯑꯣꯖꯥ, ꯅꯃꯁꯇꯦ, ꯅꯃꯁꯇꯦ꯫ ꯃꯁꯤꯒꯤ ꯅꯣꯡꯖꯥꯏ ꯑꯩꯅ ꯇꯧꯔꯤꯁꯤꯅꯕ, ꯅꯤꯡꯊꯦꯝꯕꯒꯤꯗ ꯑꯃꯨꯛ ꯍꯨꯠ, ꯑꯩꯒꯤꯗ ꯑꯃꯨꯛ ꯐꯦꯠ꯫ ꯍꯣꯏ, ꯅꯪꯅ ꯇꯧꯔꯤꯕ ꯀꯗꯔꯗꯨꯗ ꯑꯩꯅ ꯍꯣꯇ꯭ꯔꯣꯡ ꯍꯣꯟꯅ ꯎꯏꯅ ꯍꯣꯏ꯫ ꯅꯪꯅ ꯇꯧꯅꯤꯡꯕ ꯀꯗꯔ ꯇꯧ꯫ ꯚꯣꯠꯇꯤ ꯑꯩꯅ ꯁꯣꯏꯗꯅ ꯀꯥꯅꯤ꯫ ꯉꯁꯤꯒꯤ ꯑꯩꯈꯣꯏ ꯒꯣꯝꯕꯤꯔꯒꯤ ꯏꯟꯁꯥꯡꯁꯤꯗꯤ ꯊꯃꯣꯏ ꯌꯥꯎꯅ ꯁꯥꯏꯍꯦ, ꯏꯕꯦꯝꯃ꯫ ꯁꯤ ꯆꯤꯅꯤꯒꯁꯦ ꯊꯨꯝꯃꯨ ꯌꯥꯗ꯭ꯔꯦ ꯋꯥꯅꯤ꯫ ꯑꯩ ꯇꯥꯃꯣ, ꯉꯁꯤꯒꯤ ꯏꯟꯁꯥꯡꯗꯨꯕꯨ ꯂꯧꯈꯠꯄ ꯏꯌꯥ ꯌꯥꯕꯤꯗ꯭ꯔꯕꯣ? ꯍꯥꯎꯏ, ꯌꯥꯝ ꯍꯥꯎꯏ, ꯏꯕꯦꯝꯃ꯫ ꯑꯦ, ꯅꯪꯕꯨ ꯏꯔꯣꯝꯕꯗꯨꯕꯨ ꯎ ꯃꯣꯔꯣꯛꯇꯨ ꯀꯌꯥꯝ ꯍꯥꯞꯆꯤꯜꯂꯨꯒꯦ ꯋꯥꯅꯤ? ꯀꯩꯗꯧꯔꯒꯦ? ꯑꯦ, ꯋꯥꯏꯒꯦ꯫ ꯏꯟꯁꯥꯡꯁꯦ ꯅꯪꯅꯕꯨ ꯊꯣꯡꯉꯕ, ꯃꯣꯔꯣꯛ ꯁꯥꯒꯦꯔꯥ, ꯊꯨꯝ ꯌꯥꯛꯀꯦꯔꯥ ꯌꯥꯎꯔꯦ, ꯑꯩꯗꯤ ꯄꯪꯍꯥꯎꯗ ꯍꯥꯎꯔꯦ ꯍꯥꯏꯁꯤꯅꯦ꯫ ꯑꯣ, ꯉꯁꯤꯒꯤ ꯏꯟꯁꯥꯡꯗꯣ ꯑꯩꯈꯣꯏꯅꯤꯒꯤ ꯇꯣꯉꯥꯟ ꯆꯥꯕꯒꯤ ꯑꯍꯥꯟꯕ ꯏꯟꯁꯥꯡꯅꯤ꯫ ꯀꯔꯤꯅꯣ ꯍꯥꯏꯁꯤꯕꯣ? ꯀꯩꯗꯧꯔꯒꯦ? ꯏꯕꯥꯅꯤꯕꯨ ꯆꯥꯛꯀꯧꯕ ꯅꯣꯡꯉꯥꯜꯂꯒ ꯇꯣꯉꯥꯟ ꯆꯥꯔꯕ꯭ꯔꯅꯦ, ꯒꯣꯝꯕꯤꯔꯥ? ꯆꯥꯛꯀꯧꯕ ꯅꯣꯡꯉꯥꯟꯕꯒ ꯇꯣꯉꯥꯟꯅ ꯆꯥꯕ ꯌꯥꯗꯦꯅ ꯀꯔꯝꯕ ꯑꯥꯏꯟꯗ ꯌꯥꯎꯒꯦ? ꯏꯟꯁꯥꯡ ꯅꯥꯄꯤ ꯍꯥꯏꯔꯦ, ꯂꯨꯍꯣꯡꯕꯒꯤ ꯑꯊꯦꯟꯄꯣꯠꯀꯤ ꯃꯌꯥꯝ ꯑꯃ ꯂꯩꯔꯦ꯫ ꯒꯣꯝꯕꯤꯔꯥ! ꯆꯦꯡ ꯂꯩꯔꯦ, ꯒ꯭ꯌꯥꯁ ꯂꯩꯔꯦ꯫ ꯏꯃꯥ, ꯏꯃꯥ, ꯏꯃꯥ꯫ ꯑꯗꯨꯗꯗꯤ ꯑꯩꯁꯨ ꯊꯕꯛꯀ ꯂꯩꯇꯕꯒ ꯑꯩꯈꯣꯏꯅꯤꯒꯤ ꯀꯥꯗ ꯀꯣꯛ ꯊꯣꯡꯕꯅꯤ ꯀꯩꯅꯣ꯫ ꯑꯩ! ꯅꯠꯇꯦ, ꯅꯪꯕꯨ ꯊꯣꯡꯅꯤ ꯊꯣꯡꯉꯗꯤ ꯈꯥꯇꯣꯟ ꯍꯣꯏ, ꯇꯥꯆꯧ ꯍꯣꯏ, ꯏꯇꯩꯃ ꯍꯣꯏꯁꯨ ꯌꯥꯎꯅ ꯄꯨꯟꯅ ꯊꯣꯡꯕ ꯌꯥꯗ꯭ꯔꯦ ꯋꯥꯅꯤ꯫ ꯑꯁ, ꯇꯜꯂꯦꯗ꯫ ꯍꯣ, ꯑꯩꯗꯤ ꯅꯍꯥꯟꯅꯅꯦ ꯏꯆꯦꯗ ꯍꯥꯏꯈꯤꯕ ꯀꯨꯏꯔꯕꯅꯤ꯫ ꯀꯩ ꯍꯥꯏꯈꯤꯕ? ꯏꯆꯦ, ꯅꯅꯥꯎ ꯅꯨꯄꯥꯒ ꯑꯩꯒꯗꯤ ꯂꯨꯍꯣꯡꯕꯒꯤ ꯃꯉꯥꯅꯤ ꯆꯥꯛꯀꯧꯕ ꯍꯦꯛ ꯅꯣꯡꯉꯥꯟꯕꯒ ꯚꯣꯠꯀꯤ ꯊꯕꯛ ꯃꯌꯥꯝ ꯑꯃ ꯆꯦꯟꯅꯒꯗꯕ ꯂꯩ꯫ ꯏꯃꯨꯡꯒꯤ ꯊꯕꯛ ꯏꯪꯈꯥꯡꯒ ꯌꯥꯎꯕ ꯉꯝꯃꯣꯏꯅꯅꯦ ꯀꯨꯏꯔꯕꯅꯦ ꯑꯩꯅ ꯃꯉꯣꯟꯗ ꯍꯥꯏꯈꯤꯕ꯫ ꯀꯩꯅꯣ ꯃꯁꯤ? ꯑꯗꯨꯕꯨ ꯑꯩꯅ ꯅꯨꯡꯉꯥꯏꯇꯗꯅ, "ꯏꯆꯦ, ꯀꯔꯤ ꯏꯟꯁꯥꯡ ꯊꯣꯡꯁꯤꯒꯦꯅ?" ꯍꯪꯉꯨꯕꯕꯨ, "ꯏꯕꯦꯝꯃ, ꯍꯥꯟꯅ ꯂꯩꯁꯥꯔꯤꯉꯩ ꯂꯩꯁꯥꯔꯤꯉꯩꯅꯤ, ꯍꯧꯖꯤꯛꯇꯤ ꯃꯧ ꯑꯣꯏꯔꯕꯅꯤꯅ ꯂꯩꯁꯥꯔꯤꯉꯩ ꯁꯥꯖꯠꯇꯣ ꯈꯔ ꯍꯜꯂꯣ꯫ ꯀꯥꯁꯨ ꯀꯥꯔꯣꯏꯗꯕ ꯅꯤꯡꯊꯦꯝꯕꯒꯤꯗꯃꯛꯇ ꯚꯣꯠ ꯆꯦꯜꯂꯛꯀꯗꯧꯅ" ꯍꯥꯏꯔꯛꯄ ꯋꯥꯅꯤꯁꯦ꯫ ꯑꯁ, ꯑꯩ ꯌꯥꯝ ꯁꯥꯎꯅꯤꯡꯖꯥꯠꯅꯤ꯫ ꯀꯔꯤꯕ, ꯒꯣꯝꯕꯤꯔꯥ? ꯀꯥꯁꯨ ꯀꯥꯔꯣꯏꯗꯕ ꯅꯤꯡꯊꯦꯝꯕ ꯍꯥꯏꯌꯦꯕ? ꯑꯗꯨꯃꯥꯏꯅ ꯍꯥꯏꯔꯛꯏꯅꯦ꯫ ꯑꯣ, ꯃꯥꯗꯤ ꯅꯍꯥꯟ ꯃꯈꯩ ꯑꯩꯅ ꯌꯨꯝꯗ ꯂꯩꯇꯕ ꯇꯟꯖꯥ ꯌꯦꯡ ꯌꯦꯡꯉꯒ ꯅꯪꯉꯣꯟꯗ ꯋꯥꯁꯤꯡꯁꯤ ꯀꯛ ꯀꯛ ꯏꯟꯁꯤꯜꯂꯤꯕꯣꯏꯔꯦ꯫ ꯃꯥꯅ ꯀꯔꯤ ꯈꯪꯉꯦꯒꯦ? ꯍꯥ? ꯃꯥꯅ ꯀꯔꯤ ꯈꯪꯉꯦꯒꯦ? ꯅꯠꯇꯦ, ꯚꯣꯠꯀꯤ ꯃꯇꯥꯡꯁꯤ ꯃꯣꯏꯅ ꯍꯦꯟꯅ ꯈꯪꯉꯕ꯭ꯔꯕ? ꯅꯍꯥꯟꯁꯨꯅꯤ, ꯆꯥꯛꯈꯨꯝꯗ ꯆꯥꯛ ꯍꯥꯎꯅ ꯆꯥꯔꯤꯉꯩꯗ ꯇꯥꯆꯧꯁꯨ ꯉꯥꯏ, ꯀꯥꯔꯣꯏꯗꯕ ꯅꯤꯡꯊꯦꯝꯕꯒꯤꯗ ꯚꯣꯠ ꯆꯦꯟꯕ ꯂꯦꯞꯄꯣ, ꯀꯥꯗꯧ ꯃꯪꯒꯤ ꯆꯥꯎꯗ ꯄꯨꯟꯅ ꯁꯞꯄꯣꯔꯠ ꯇꯧꯁꯟꯁꯤ ꯀꯥꯏꯅ꯫ ꯅꯠꯇꯦ, ꯚꯣꯠꯀꯤ ꯃꯇꯥꯡꯁꯤ ꯃꯣꯏꯅ ꯍꯦꯟꯅ ꯈꯪꯉꯕ꯭ꯔꯥ ꯁꯤꯅꯤꯗ? ꯍꯥ? ꯚꯣꯠꯁꯤ ꯂꯦꯞꯄꯣ ꯂꯦꯞꯇ꯭ꯔꯦ ꯍꯥꯏꯕ ꯍꯥꯏꯗꯣꯛꯇ꯭ꯔꯤ ꯃꯣꯏ ꯀꯥꯗꯧꯁꯤ ꯀꯅꯥꯅꯣ ꯈꯪꯉꯕ꯭ꯔꯥ ꯃꯤ, ꯒꯣꯝꯕꯤꯔꯦ? ꯒꯣꯝꯕꯤꯔꯦ, ꯑꯗꯨꯒꯤ ꯍꯥꯏꯔꯨꯗꯤꯕꯀꯣ, ꯇꯥꯆꯧꯒ ꯏꯇꯩꯃꯒꯁꯦ ꯉꯁꯤꯗꯒꯤ ꯅꯠꯇꯦ, ꯅꯍꯥꯟꯗꯒꯤ ꯇꯣꯉꯥꯟ ꯆꯥꯅꯔꯝꯃꯗꯧꯅꯦ ꯍꯥꯏꯁꯤꯅꯦ꯫ ꯃꯊꯣꯡ ꯃꯔꯝ ꯈꯪꯗꯕ, ꯀꯥꯁꯨ ꯀꯥꯔꯣꯏꯗꯕ ꯅꯤꯡꯊꯦꯝꯕ ꯒꯥꯏꯅ꯫ ꯑꯗꯨꯗ ꯑꯗꯨꯗ ꯀꯩꯗꯧꯔꯒꯦ ꯍꯥꯏꯁꯦ? ꯏꯕꯥꯅꯤꯒꯤ ꯇꯣꯉꯥꯟ ꯈꯨꯆꯥꯁꯦ ꯈꯔ ꯊꯨꯃꯜꯂꯦ ꯍꯥꯏꯕꯒꯤ ꯋꯥꯅꯤ꯫ ꯍꯩꯃꯥ, ꯅꯨꯡꯁꯤꯅꯕꯗ ꯄꯨꯛꯅꯤꯡꯒꯤ ꯋꯥ ꯐꯣꯡꯗꯣꯛꯅꯕ ꯅꯨꯃꯤꯠꯇ ꯆꯦꯟꯕꯗꯤ ꯊꯨꯃꯟꯗ꯭ꯔꯒ, ꯂꯨꯍꯣꯡꯕꯒꯤ ꯃꯉꯥꯅꯤ ꯆꯥꯛꯀꯧꯕꯩ ꯅꯣꯡꯉꯥꯟꯕꯒ ꯇꯣꯉꯥꯟꯅ ꯆꯥꯕꯗꯤ ꯀꯩꯗꯧꯕꯒꯤ ꯊꯨꯃꯟꯗꯣꯏꯅꯣ? ꯍꯣꯏ, ꯑꯗꯨꯕꯨꯗꯤ ꯌꯥꯝ ꯆꯨꯝꯃꯤꯅꯦꯍꯦ꯫ ꯑꯗꯨꯗ ꯑꯣ, ꯌꯥꯝ ꯀꯤꯕꯒꯤ ꯋꯥꯅꯤꯅꯦ꯫ ꯅꯪꯒꯤ ꯅꯇꯩꯃꯒ ꯅꯌꯥꯝꯕꯁꯦ ꯌꯥꯝ ꯀꯤꯕꯒꯤ ꯋꯥꯅꯦꯕ꯫ ꯀꯤꯕꯒꯤ ꯋꯥ ꯅꯠꯇꯦ ꯃꯤ ꯒꯣꯝꯕꯤꯔꯦ꯫ ꯍꯣꯏ ꯏꯕꯨꯡꯉꯣ, ꯀꯔꯤꯝꯇ ꯈꯜꯂꯨꯅꯨ꯫ ꯑꯩꯅ ꯉꯝꯅꯕ ꯂꯣꯏꯅ ꯊꯦꯡꯅꯕꯤꯒꯦ꯫ ꯑꯦ, ꯉꯥꯏꯈꯣ, ꯉꯥꯏꯈꯣ, ꯉꯥꯏꯈꯣ꯫ ꯅꯪꯒꯤ ꯍꯧꯅꯕꯤꯗꯣ ꯑꯃꯨꯛ ꯍꯧꯔꯅꯤ꯫ ꯑꯩ ꯉꯥꯡꯅꯒꯦ, ꯑꯩ ꯉꯥꯡꯅꯒꯦꯀꯣ꯫ ꯏꯇꯩꯃ ꯉꯥꯡꯅꯒꯦ, ꯑꯩ ꯉꯥꯡꯅꯒꯦ꯫ ꯄꯨꯟꯁꯤ ꯆꯨꯞꯄ ꯄꯨꯟꯕ ꯌꯥꯒꯗꯕꯁꯨ ꯅꯠꯇꯕ, ꯅꯣꯡꯃ ꯁꯥꯎꯅꯔꯛꯄ ꯃꯇꯝꯗ ꯇꯣꯈꯥꯏ ꯇꯣꯈꯥꯏ ꯇꯥꯟꯗꯧ ꯂꯩꯔꯁꯤꯕꯨ꯫ ꯑꯩ ꯉꯥꯏꯈꯣ, ꯍꯥꯏꯒꯦ꯫ ꯋꯥꯗꯨ ꯉꯔꯥꯡ ꯏꯇꯩꯃꯅ ꯅꯪꯉꯣꯟꯗ ꯀꯔꯝꯕ ꯃꯇꯝꯗ ꯍꯥꯏ? ꯅꯨꯡꯗꯥꯡꯋꯥꯏꯔꯝ ꯍꯥꯏꯔꯤꯅꯦ꯫ ꯑꯣ꯫ ꯑꯩꯅ ꯇꯥꯃꯣ ꯅꯤꯡꯊꯦꯝꯕꯒꯤꯗ ꯌꯥꯝ ꯀꯟꯅ ꯆꯠꯂꯤꯉꯩꯁꯤꯗ, ꯏꯇꯩꯃꯅ ꯅꯪꯉꯣꯟꯗ ꯌꯨꯝꯁꯤꯗ ꯀꯛ ꯀꯛ ꯏꯟꯁꯤꯜꯂꯤꯅꯤꯅꯦ ꯋꯥ ꯃꯌꯥꯝꯁꯤꯡꯁꯦ꯫ ꯏꯇꯩꯃ ꯂꯩꯔꯤꯕ꯭ꯔꯥ? ꯑꯩꯁꯤ ꯅꯨꯄꯤꯁꯦ ꯃꯣꯠ ꯌꯥꯝ ꯆꯥꯟꯅꯗꯦ, ꯂꯩꯃꯤꯟꯅ ꯉꯝꯃꯣꯏꯀꯣ꯫ ꯏꯃꯥ! ꯏꯃꯥ! ꯑꯁ, ꯂꯩꯔꯝꯃꯣꯏꯌꯦ꯫ ꯑꯣꯖꯥ ꯃꯪꯒꯤ ꯖꯒꯣꯏ ꯆꯠꯂꯝꯒꯅꯦꯕ꯫ ꯑꯣ, ꯃꯣꯏꯅ ꯑꯣꯖꯥ ꯃꯪꯒꯤꯖꯥꯎꯒꯤ ꯃꯇꯨꯡ ꯀꯣꯏꯏꯟ ꯏꯟꯅꯔꯒ, ꯑꯣꯖꯥ ꯃꯪꯒꯤꯖꯥꯎꯒꯤ ꯍꯦꯗ ꯋꯥꯀꯔ ꯑꯣꯏ ꯂꯩꯔꯒ, ꯑꯩꯈꯣꯏꯕꯨꯅ ꯃꯣꯏ ꯃꯇꯨꯡ ꯏꯟꯅꯔꯣ ꯁꯤꯅꯦꯕ꯫ ꯑꯁ, ꯀꯩ ꯍꯥꯏꯅꯣ ꯈꯪꯗꯦ ꯋꯥꯅꯤ꯫ ꯐꯩ, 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 ꯐꯩ꯫ ꯉꯁꯤꯗꯤ ꯌꯨꯝꯗ ꯍꯟꯊꯍꯜꯂꯛꯈꯤꯁꯅꯨꯗ ꯉꯁꯤꯗꯤ꯫ ꯏꯃꯨꯡꯁꯦ ꯂꯩꯈꯥꯏ ꯑꯃ ꯇꯥꯅꯒꯦꯕ ꯉꯁꯤ꯫ ꯍꯣꯏ, ꯑꯩꯗꯤꯅꯦ, ꯂꯨꯍꯣꯡꯕ ꯅꯣꯡꯉꯥꯟꯕꯒ ꯇꯣꯉꯥꯟꯅ ꯆꯥꯅꯤꯡꯉꯕꯅꯤ꯫ ꯑꯗꯨꯗ ꯇꯥꯃꯣꯒꯤ ꯃꯥꯏ ꯈꯔ ꯌꯦꯡꯕꯒꯤ ꯋꯥꯅꯤ꯫ ꯑꯩ ꯅꯉꯣꯟꯗ ꯏꯇꯩꯃꯅ ꯍꯥꯏ ꯍꯥꯏꯕ ꯅꯠꯇ꯭ꯔꯥ? ꯑꯁ, ꯅꯨꯡꯗꯥꯡ ꯋꯥꯏꯔꯝ ꯏꯇꯩꯃꯅ ꯍꯥꯏꯕ ꯅꯠꯇ꯭ꯔꯥ? ꯏꯇꯩꯃ, ꯑꯩ ꯇꯨꯃꯤꯟ ꯂꯩꯌꯨ, ꯇꯨꯃꯤꯟ ꯂꯩꯌꯨ꯫ ꯀꯗꯥꯏ ꯆꯠꯇ꯭ꯔꯕ ꯅꯣꯏꯗꯤ? ꯑꯣ, ꯏꯇꯩꯃ꯫ ꯚꯣꯠ ꯃꯌꯥꯒ ꯌꯧꯁꯤꯜꯂꯛꯄꯁꯤꯗꯅꯦ, ꯇꯥꯃꯣ ꯅꯤꯡꯊꯦꯝꯕꯒꯤꯗ ꯊꯕꯛꯅ ꯃꯩ ꯆꯥꯎ ꯍꯧꯔꯖꯥꯠꯅꯤ ꯍꯧꯖꯤꯛꯁꯦ꯫ ꯑꯗꯣ ꯅꯣꯏ ꯇꯥꯆꯧꯅ ꯍꯥꯏꯕꯗꯤ ꯀꯃꯥꯏꯅ ꯇꯧꯔꯕ? ꯅꯤꯡꯊꯦꯝꯕꯒꯤ ꯆꯦꯟꯕ ꯇꯣꯛꯑ ꯁꯣꯝꯗ ꯑꯣꯖꯥ ꯃꯪꯒꯤꯖꯥꯎꯗ ꯄꯨꯂꯞ ꯆꯦꯟꯁꯤ ꯍꯥꯏꯕꯗꯤ ꯀꯩ ꯍꯥꯏꯅꯔꯤ? ꯀꯩꯅꯣ ꯏꯇꯩꯃꯅ ꯍꯥꯏꯕꯤꯔꯤꯁꯤꯕꯣ? ꯍꯥ? ꯇꯥꯆꯧꯒ ꯏꯇꯩꯃꯒꯅ ꯑꯣꯖꯥ ꯃꯪꯒꯤꯖꯥꯎꯒꯤ ꯃꯇꯨꯡ ꯀꯣꯏꯏꯟ ꯏꯟꯅꯗꯅ ꯑꯣꯖꯥ ꯃꯪꯒꯤꯖꯥꯎꯒꯤ ꯍꯦꯗ ꯋꯥꯀꯔ ꯑꯣꯏ ꯂꯩꯕꯤꯔꯤ꯫ ꯑꯗꯨꯒ ꯅꯅꯥꯎ ꯅꯨꯄꯤ ꯀꯣꯝꯕꯤꯔꯩꯒ ꯑꯩꯒꯅ ꯇꯥꯃꯣ ꯅꯤꯡꯊꯦꯝꯕꯒꯤꯗꯃꯛꯇ꯫ ꯏꯇꯩꯃ, ꯃꯥꯒꯤ ꯃꯥꯒꯤ ꯀꯥꯗꯅꯦ ꯌꯥꯝ ꯍꯦꯟꯅ ꯍꯦꯟꯖꯤꯟꯅꯗ꯭ꯔ ꯐꯅꯤ꯫ ꯑꯗꯨꯅꯦ ꯍꯥꯏꯁꯤ꯫ ꯀꯔꯤꯒꯨꯝꯕ ꯍꯦꯟꯖꯜꯂꯗꯤꯕꯀꯣ, ꯈꯝꯕꯕꯨ ꯐꯠꯇꯦ ꯍꯥꯏꯅꯨ ꯏꯇꯩꯃ꯫ ꯍꯣꯏ, ꯍꯣꯏ, ꯐꯔꯦꯁꯦ꯫ ꯑꯩꯗꯤ ꯅꯣꯏ ꯇꯥꯆꯧꯅ ꯍꯥꯏꯕꯗꯨꯀꯣ, ꯑꯩ ꯏꯆꯝ ꯆꯝꯅ ꯁꯨꯝ ꯍꯥꯏꯕꯅꯤꯗ꯫ ꯑꯗꯨ ꯅꯣꯏꯗꯤ ꯉꯟꯇꯥ ꯆꯠꯀꯗꯧꯔꯤꯕꯅꯤꯅ ꯆꯥꯛ ꯏꯁꯤꯡꯗꯤ ꯀꯃꯥꯏꯅ ꯇꯧꯕ? ꯍꯥ, ꯀꯣꯝꯕꯤꯔꯩ, ꯀꯃꯥꯏꯅ ꯇꯧꯕ? ꯀꯩꯅꯣꯅꯦ ꯏꯆꯦ, ꯆꯥꯛ ꯏꯁꯤꯡꯒꯤꯗꯤ ꯅꯅꯥꯎ ꯅꯨꯄꯥꯒ ꯑꯩꯒꯗꯤ ꯑꯩꯈꯣꯏ ꯀꯥꯗ ꯇꯣꯉꯥꯟꯅ ꯊꯣꯡꯉ ꯆꯥꯖꯔꯤ꯫ ꯀꯩꯅꯣ ꯍꯥꯏꯁꯤꯕꯣ? ꯈꯝꯕ, ꯅꯠꯇꯦ, ꯑꯩꯈꯣꯏꯒꯤꯁꯤꯕꯨ ꯃꯁꯤꯒꯤ ꯁꯨꯃꯥꯏꯅ ꯁꯨꯝ ꯅꯨꯡꯇꯤꯒꯤ ꯇꯣꯉꯥꯟ ꯆꯥꯒꯗꯧꯔꯕ ꯍꯥꯏꯁꯤꯕꯣ? ꯏꯇꯩꯃ, ꯇꯣꯉꯥꯟ ꯆꯥꯕꯩ ꯋꯥꯁꯤ ꯅꯅꯥꯎ ꯅꯨꯄꯤ ꯀꯣꯝꯕꯤꯔꯩꯒ ꯋꯥꯔꯤ ꯁꯥꯟꯅꯔꯣ꯫ ꯀꯩꯅꯣꯅꯦ ꯁꯤ? ꯍꯟꯗꯛꯁꯦ ꯅꯅꯥꯎ ꯅꯨꯄꯥꯒ ꯑꯩꯒꯁꯦ ꯚꯣꯠꯀꯤ ꯊꯕꯛ ꯃꯌꯥꯝ ꯑꯃ ꯆꯤꯟꯕ, ꯑꯗꯨꯗ ꯑꯊꯨ ꯑꯀꯥꯏ ꯅꯪꯅꯕ ꯍꯥꯏꯗꯨꯅ ꯑꯩꯈꯣꯏ ꯑꯅꯤꯒꯤꯗꯤ ꯑꯩꯈꯣꯏ ꯀꯥꯗ ꯇꯣꯉꯥꯟꯅ ꯊꯣꯡꯉ ꯆꯥꯖꯔꯕꯅꯤ꯫ ꯀꯣꯝꯕꯤꯔꯩ, ꯃꯁꯤ ꯅꯈꯣꯏꯅ ꯇꯧꯔꯤꯕ ꯃꯇꯧ ꯑꯁꯦ ꯏꯆꯦꯗꯤ ꯂꯩꯀꯥꯏ ꯑꯁꯤꯒꯤ ꯃꯃꯥꯡꯗꯅꯦ ꯑꯣꯟꯊꯣꯛꯅ ꯏꯀꯥꯏꯖꯈ꯭ꯔꯦ꯫ ꯌꯨꯝ ꯑꯁꯤꯗ ꯏꯅꯥꯎꯅꯨꯄꯥꯁꯤꯒ ꯃꯈꯣꯏ ꯇꯥꯆꯧꯒ ꯈꯨꯔꯥꯇꯣꯟꯒ ꯃꯈꯣꯏ ꯑꯍꯨꯝ ꯈꯛꯇꯪ ꯇꯔꯛ ꯇꯔꯛ ꯂꯩꯖꯔꯝꯕꯗꯒꯤ ꯑꯩꯈꯣꯏꯅ ꯌꯨꯝ ꯑꯁꯤꯗ ꯂꯥꯛꯂꯒ ꯅꯪꯒꯤ ꯃꯉꯥꯅꯤ ꯆꯥꯛꯀꯧꯕ ꯍꯦꯛ ꯅꯣꯡꯉꯥꯟꯕꯒ ꯇꯣꯉꯥꯟ ꯆꯥꯔꯝꯕꯁꯤꯗꯤ ꯏꯆꯦ, ꯑꯩ ꯑꯣꯟꯊꯣꯛꯅ ꯏꯀꯥꯏꯖꯈ꯭ꯔꯦ꯫ ꯀꯩꯗꯧꯔꯦ ꯃꯇꯩꯃ? ꯀꯩꯁꯨ ꯇꯧꯗꯦ꯫ ꯀꯩꯅꯣ ꯅꯪꯅ ꯅꯅꯥꯎꯄꯥ ꯅꯅꯥꯎꯄꯤ ꯃꯥꯡꯗ ꯑꯃꯨꯛ ꯁꯨꯠ ꯁꯨꯠ ꯇꯧꯗꯨꯅ ꯂꯩꯔꯝꯃꯤꯗꯨꯅ? ꯀꯩꯁꯨ ꯇꯧꯗꯦ꯫ ꯈꯝꯕ, ꯀꯩꯗꯧꯅꯕ ꯌꯥꯎꯔꯦ? ꯀꯩꯅꯣ ꯑꯩꯅ ꯋꯥ ꯍꯪꯉ ꯅꯣꯏ ꯇꯨꯃꯤꯟ ꯇꯨꯃꯤꯟ ꯂꯩꯅꯔꯤꯁꯤꯅ? ꯅꯣꯏ ꯅꯨꯄꯤꯒꯤ ꯍꯧꯅꯕꯤ ꯏꯃꯨꯡ ꯑꯃꯗ ꯃꯧ ꯑꯅꯤ ꯂꯩꯕꯗ ꯆꯤꯡꯅꯕꯗꯨ ꯑꯃꯨꯛ ꯍꯧꯅꯔꯕ꯭ꯔꯥ? ꯃꯣꯏ ꯇꯥꯆꯧ, ꯉꯁꯤꯗꯒꯤ ꯑꯉꯥꯡ ꯑꯅꯤꯁꯦ ꯆꯥꯛꯈꯨꯝ ꯇꯣꯉꯥꯟꯈ꯭ꯔꯦ꯫ ꯃꯣꯏ ꯉꯁꯤꯗꯒꯤ ꯇꯣꯉꯥꯟ ꯆꯥꯗꯨꯅ ꯂꯩꯔꯝꯃꯦ꯫ ꯑꯩꯒꯤ ꯏꯅꯥꯎ ꯈꯝꯕꯕꯣ ꯃꯌꯥꯝꯕ ꯑꯩꯉꯣꯟꯗ ꯋꯥꯐꯝ ꯑꯃꯇꯁꯨ ꯍꯥꯏꯔꯝꯗꯕ? ꯈꯪꯗꯦ, ꯑꯩꯉꯣꯟꯗꯁꯨ ꯀꯔꯤꯝꯇ ꯍꯥꯏꯔꯝꯗꯦ꯫ ꯃꯇꯩꯃꯗꯁꯨ ꯋꯥꯐꯝ ꯑꯝꯇ ꯍꯥꯏꯔꯝꯗꯕ? ꯈꯝꯕ! ꯑꯦ ꯈꯝꯕ! ꯀꯩꯗꯧꯔꯦ? ꯍꯥ? ꯀꯔꯤ ꯅꯨꯡꯉꯥꯏꯇꯕ, ꯀꯔꯤ ꯄꯦꯟꯗꯕ ꯂꯩꯔꯒꯦ? ꯑꯩꯁꯦ ꯅꯪꯒꯤ ꯅꯌꯥꯝꯕꯅꯤꯅꯦ ꯈꯝꯕ꯫ ꯅꯣꯏ ꯅꯨꯡꯉꯥꯏꯇꯕꯗ ꯑꯩꯉꯣꯟꯗ ꯍꯥꯏꯕꯧꯗꯤ ꯌꯥꯏꯗꯅ꯫ ꯑꯁ, ꯀꯔꯤ ꯅꯨꯡꯉꯥꯏꯇꯕ ꯂꯩꯔꯒꯦꯅꯦ ꯈꯝꯕ? ꯇꯥꯆꯧ, ꯇꯥꯆꯧꯒ ꯏꯇꯩꯃꯒ ꯇꯥꯛꯂꯝꯗꯅ ꯇꯣꯉꯥꯟꯅ ꯆꯥꯕꯁꯤꯒꯤꯗꯃꯛꯇꯗꯤ ꯅꯅꯥꯎ ꯈꯝꯕꯕꯨ ꯂꯥꯟꯅ ꯈꯟꯕꯤꯒꯅꯨ ꯇꯥꯆꯧ꯫ ꯈꯝꯕ꯫ ꯃꯣꯏ ꯇꯥꯆꯧ, ꯉꯁꯤꯒꯤ ꯃꯇꯧ ꯑꯁꯤ ꯑꯩ ꯂꯩꯀꯥꯏꯁꯤꯒꯤ ꯃꯃꯥꯡꯗ ꯑꯩ ꯑꯣꯟꯊꯣꯛꯅ ꯏꯀꯥꯏꯖꯈ꯭ꯔꯦ꯫ ꯍꯣꯏ, ꯁꯦꯡꯅ ꯈꯨꯝꯃꯨ ꯃꯇꯩꯃ꯫ ꯅꯪꯅ ꯑꯉꯥꯡ ꯑꯅꯤꯁꯤ ꯊꯃꯣꯏ ꯁꯣꯛꯅꯕ ꯀꯔꯤ ꯋꯥ ꯍꯥꯏꯔꯨꯔꯦ? ꯀꯩꯅꯣ ꯍꯥꯏꯕꯤꯔꯤꯕꯗꯨ? ꯍꯣꯏ! ꯅꯪꯅ ꯃꯣꯏꯅꯤꯒꯤ ꯊꯃꯣꯏ ꯁꯣꯛꯅꯕ ꯋꯥ ꯑꯃꯨꯛ ꯍꯥꯏꯗꯅꯗꯤ ꯃꯣꯏꯅ ꯇꯣꯉꯥꯟ ꯆꯥꯔꯛꯄꯒꯤ ꯋꯥꯈꯜ ꯀꯃꯥꯏꯅ ꯈꯜꯂꯛꯀꯗꯣꯏꯅꯣ? ꯁꯦꯡꯅ ꯈꯨꯝꯃꯨ꯫ ꯅꯣꯏ ꯋꯥꯈꯜ ꯄꯤꯛꯄ ꯅꯨꯄꯤꯒꯤ ꯍꯧꯅꯕꯤ꯫ ꯃꯣꯏꯅꯤꯒꯤ ꯂꯨꯍꯣꯡꯕꯗ ꯏꯃꯨꯡꯁꯤ ꯃꯤꯒꯤ ꯁꯦꯟꯖꯥꯝ ꯄꯨꯊꯔꯦ, ꯃꯤꯒꯤ ꯁꯦꯟ ꯁꯤꯡꯃꯤꯟꯅꯖꯦ ꯅꯪ ꯃꯣꯏꯗ ꯍꯥꯏꯔꯨꯔꯕ꯭ꯔꯥ? ꯑꯁ, ꯀꯩ ꯍꯥꯏꯕꯤꯔꯤꯕꯣ? ꯅꯍꯥꯛꯀꯤ ꯏꯅꯥꯎꯗꯤ ꯑꯩꯁꯨ ꯏꯅꯥꯎ ꯃꯣꯏ ꯍꯥꯏꯅ ꯈꯟꯖꯔꯤꯕꯅꯤ꯫ ꯃꯤꯒꯤ ꯁꯦꯟ ꯁꯤꯡꯕ ꯍꯥꯏꯗꯣ ꯑꯩꯅ ꯁꯤꯡꯒꯗꯧꯕ꯫ ꯑꯩꯁꯨ ꯃꯥꯒꯤ ꯃꯌꯥꯝꯕꯅꯤꯅꯦ꯫ ꯑꯩꯈꯣꯏ ꯄꯨꯝꯅꯃꯛꯀꯤ ꯃꯊꯛꯇ ꯑꯩꯈꯣꯏꯒꯤ ꯈꯥꯇꯣꯟꯁꯨ ꯂꯩꯔꯤꯗꯅ꯫ ꯀꯔꯤꯒꯤꯅꯣ ꯅꯪꯅ ꯑꯁꯨꯛ ꯌꯥꯝ ꯚꯥꯞ ꯇꯥꯅꯗ꯭ꯔꯤꯁꯤꯕꯣ? ꯍꯥ? ꯑꯩꯕꯨ ꯂꯥꯟꯅ ꯈꯟꯕꯤꯒꯅꯨ ꯀꯩꯗꯧꯔꯒꯦ? ꯑꯩ ꯁꯤ ꯃꯔꯝꯗ ꯀꯩꯝ ꯈꯪꯖꯗꯦ꯫ ꯐꯩ, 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 ꯐꯩ꯫ ꯅꯪꯅ ꯑꯉꯥꯡ ꯑꯅꯤꯁꯤꯗꯅꯦ, ꯇꯣꯉꯥꯟ ꯆꯥꯎ ꯍꯥꯏꯕ ꯋꯥꯍꯩꯁꯦ ꯍꯥꯏꯔꯝꯗ꯭ꯔꯗꯤ ꯐꯩ꯫ ꯅꯠꯇꯗꯅ ꯈꯥꯇꯣꯟ ꯑꯩꯈꯣꯏꯅꯤ ꯈꯪꯍꯟꯗꯅ ꯂꯣꯟꯅ ꯊꯨꯞꯅ ꯑꯉꯥꯡꯁꯤꯡꯁꯤ ꯇꯣꯉꯥꯟ ꯆꯥꯎ ꯍꯥꯏꯅ ꯁꯤꯜꯂꯝꯕ ꯊꯣꯛꯑꯕ, ꯅꯪ ꯈꯨꯗꯛꯇ ꯅꯄꯥꯝ ꯌꯧꯒꯗꯕꯅꯤ꯫ ꯑꯩꯕꯨ ꯄꯪꯂꯥꯟ ꯂꯥꯟꯅꯁꯨ ꯈꯟꯕꯤꯒꯅꯨ ꯀꯩꯗꯧꯔꯒꯦ? ꯇꯥꯆꯧ, ꯏꯇꯩꯃꯗꯁꯨ ꯌꯥꯝ ꯂꯥꯟꯅ ꯈꯟꯕꯤꯒꯅꯨꯗ꯫ ꯏꯇꯩꯃꯅ ꯑꯩꯈꯣꯏ ꯑꯅꯤꯗ, ꯑꯩꯈꯣꯏ ꯑꯅꯤꯒꯤ ꯊꯋꯥꯏ ꯅꯨꯡꯉꯥꯏꯇꯅꯕ ꯀꯣꯝꯕꯤꯔꯩ ꯏꯕꯥꯅꯤꯒꯤ ꯄꯨꯛꯅꯤꯡ ꯅꯨꯡꯁꯤꯅꯕ ꯋꯥ ꯀꯔꯤꯝꯇ ꯍꯥꯏꯈꯤꯕ ꯂꯩꯇꯦ꯫ ꯇꯨꯡꯗ ꯇꯥꯆꯧꯒ ꯏꯕꯥꯅꯤ ꯁꯥꯎꯅꯕ ꯂꯩꯔꯛꯇ꯭ꯔꯤꯉꯩꯁꯤꯗ, ꯏꯇꯩꯃꯒ ꯅꯅꯥꯎꯅꯨꯄꯤꯒꯁꯨ ꯇꯨꯡꯗ ꯅꯨꯡꯉꯥꯏꯅꯗꯕ ꯁꯤꯈꯥꯏꯅꯕ ꯌꯥꯎꯔꯛꯇ꯭ꯔꯤꯉꯩꯗꯨꯗ, ꯀꯅꯥꯒꯤꯁꯨ ꯊꯧꯁꯤꯟ ꯌꯥꯎꯗꯅ ꯉꯁꯤꯒꯤ ꯐꯤꯔꯦꯞꯁꯦ ꯅꯅꯥꯎꯅꯨꯄꯤꯒ ꯑꯩꯅ ꯂꯧꯖꯔꯒ ꯇꯥꯖꯕꯅꯤ, ꯇꯥꯆꯧ꯫ ꯈꯝꯕ, ꯉꯁꯤ ꯑꯩꯈꯣꯏꯅ ꯅꯣꯏꯒꯤꯗꯃꯛ ꯀꯞꯄꯤꯕꯁꯤ ꯅꯣꯏ ꯀꯔꯤꯒꯤꯅꯣ ꯈꯪꯕ꯭ꯔꯥ? ꯑꯩꯈꯣꯏꯅ ꯅꯣꯏꯒꯤꯗꯃꯛ ꯋꯥꯔꯤꯕꯁꯤ ꯅꯣꯏ ꯀꯔꯤꯒꯤꯅꯣ ꯈꯪꯕ ꯉꯝꯕ꯭ꯔꯣ? ꯑꯦ ꯈꯝꯕ, ꯅꯪ ꯀꯥꯎꯔꯕ? ꯍꯥ? ꯑꯩꯈꯣꯏꯅꯤ ꯍꯥꯎꯕ ꯍꯥꯎꯇꯕ ꯆꯥꯛ ꯄꯨꯈꯝ ꯑꯝꯇꯗ ꯐꯝꯃꯤꯟꯅꯔꯒ ꯃꯨꯟꯅ ꯃꯨꯟꯅꯗꯅ ꯌꯦꯟꯅꯗꯅ ꯆꯥꯃꯤꯟꯅꯈꯤꯕꯗꯣ ꯉꯔꯥꯡꯇ ꯉꯥꯏꯔꯤꯅꯦꯍꯦ ꯇꯣꯛꯈꯤꯕ ꯈꯝꯕ꯫ ꯑꯗꯨꯒ ꯅꯪꯅ ꯉꯁꯤ ꯅꯣꯏꯒꯤ ꯂꯨꯍꯣꯡꯕꯒꯤ ꯃꯉꯥꯅꯤ ꯆꯥꯛꯀꯧꯕ ꯍꯦꯛ ꯅꯣꯡꯉꯥꯟꯕꯒ ꯆꯥꯛꯈꯨꯝ ꯇꯣꯉꯥꯟꯕꯁꯤꯗꯤ ꯏꯌꯥꯝꯕꯒꯤ ꯊꯃꯣꯏꯁꯦ ꯈꯔꯗꯤ ꯅꯨꯡꯉꯥꯏꯇꯦ ꯈꯝꯕ꯫ ꯍꯥꯏꯌꯨ, ꯍꯥꯏꯌꯨ꯫ ꯀꯅꯥꯕꯨꯅꯣ ꯅꯣꯏꯅ ꯋꯥꯔꯧꯔꯤꯁꯤꯕꯣ? ꯅꯌꯥꯝꯕꯩꯕꯨꯔꯥ? ꯅꯠꯇ꯭ꯔꯒ ꯅꯇꯩꯃꯕꯨꯔꯥ ꯅꯣꯏꯅ ꯋꯥꯔꯧꯔꯤꯁꯤꯕꯣ? ꯑꯩ ꯈꯝꯕ, ꯅꯣꯏ ꯅꯨꯡꯉꯥꯏꯇꯕꯗꯣ ꯃꯌꯦꯛ ꯁꯦꯡꯅ ꯍꯥꯏꯗꯕꯗꯤ ꯌꯥꯔꯣꯏ꯫ ꯅꯣꯏ ꯅꯨꯡꯉꯥꯏꯇꯕ ꯄꯦꯟꯗꯕꯗꯣ ꯃꯌꯦꯛ ꯁꯦꯡꯅ ꯍꯥꯏꯌꯨ꯫ ꯑꯩ ꯍꯥꯏꯗꯕꯗꯤ ꯌꯥꯔꯣꯏ ꯈꯝꯕ꯫ ꯇꯥꯆꯧ, ꯃꯆꯤꯟ ꯃꯅꯥꯎ ꯍꯥꯏꯕꯁꯦ ꯅꯣꯡꯃ ꯅꯠꯇ꯭ꯔꯒ ꯅꯣꯡꯃꯗꯤ ꯇꯣꯉꯥꯟꯅ ꯁꯣꯏꯗꯅ ꯆꯥꯅꯔꯛꯄ ꯍꯥꯏꯕꯁꯤ ꯃꯁꯥꯅ ꯇꯥꯔꯕ ꯅꯠꯇ꯭ꯔꯥ, ꯇꯥꯆꯧ? ꯏꯇꯩ ꯏꯕꯨꯡꯉꯣ, ꯑꯩꯈꯣꯏꯒꯤꯗꯤ ꯋꯥꯔꯧꯕꯤꯅꯨ ꯍꯥꯏꯖꯕꯁꯤ ꯅꯠꯇꯅ ꯑꯇꯣꯞꯄ ꯎꯄꯥꯏ ꯑꯃꯃꯨꯛ ꯂꯩꯖꯗ꯭ꯔꯦ꯫ ꯇꯣꯉꯥꯟꯅ ꯆꯥꯔꯕꯅꯤꯅ ꯁꯤꯃ ꯁꯨꯝ ꯆꯥꯖꯔꯒꯦ꯫ ꯍꯣꯏ! ꯇꯣꯉꯥꯟ ꯆꯥꯕ ꯍꯥꯏꯕꯗꯨ ꯃꯇꯥꯡ ꯃꯇꯝꯅ ꯑꯗꯨꯝ ꯄꯨꯔꯛꯀꯗꯕ ꯋꯥꯐꯝꯅꯤꯅꯦ꯫ ꯀꯔꯤꯒꯤꯅꯣ ꯅꯣꯏꯅ ꯑꯁꯨꯛ ꯌꯥꯝ ꯉꯝꯗ꯭ꯔꯤꯁꯤꯅ? ꯀꯩꯅꯣꯅꯦ, ꯍꯟꯗꯛꯁꯦ ꯅꯅꯥꯎ ꯅꯨꯄꯥꯒ ꯑꯩꯒꯁꯦ ꯚꯣꯠꯀꯤ ꯊꯕꯛ ꯃꯌꯥꯝ ꯑꯃ ꯆꯦꯟꯅꯒꯗꯕ ꯂꯩꯕ, ꯑꯗꯨꯗ ꯑꯊꯨ ꯑꯀꯥꯏꯁꯤ ꯅꯪꯅꯕ ꯏꯆꯦꯒ ꯑꯩꯒꯁꯨ ꯁꯥꯎꯅꯗ꯭ꯔꯤꯉꯩ ꯆꯤꯛꯈꯥꯏꯅꯔꯛꯇ꯭ꯔꯤꯉꯩꯁꯤꯗ ꯇꯣꯉꯥꯟꯅ ꯆꯥꯖꯍꯧꯔꯕꯅꯤ꯫ ꯍꯩꯃꯥ, ꯀꯩꯗꯧꯔꯒꯦ ꯑꯃꯨꯛ? ꯃꯤ ꯃꯌꯥꯝ ꯑꯃ꯫ ꯏꯌꯥꯝꯕꯒꯤ ꯈꯝꯕ, ꯅꯪꯁꯦ ꯑꯣꯟꯊꯣꯛꯅꯁꯨ ꯋꯥꯈꯜ ꯊꯦꯜꯂꯤꯗ꯫ ꯏꯃꯥꯒ ꯕꯕꯥꯒꯅ ꯂꯥꯏꯔꯝꯂꯦꯟ ꯇꯤꯜꯂꯝꯗꯥꯏ ꯃꯇꯝꯗꯨꯗ ꯅꯪꯁꯦ ꯈꯥꯇꯣꯜ ꯑꯩꯈꯣꯏꯅꯤ ꯈꯨꯠꯇ ꯄꯥꯏꯗꯨꯅ ꯁꯤꯟꯅꯔꯝꯕꯅꯤꯅꯦ꯫ ꯈꯥꯇꯣꯜ ꯑꯩꯈꯣꯏꯅꯤꯅ ꯏꯁꯤꯡ ꯊꯛꯇꯨꯅ, ꯌꯦꯟꯗꯦꯝ ꯆꯝꯐꯨꯠ ꯆꯥꯗꯨꯅ ꯈꯥꯡꯉ ꯅꯪꯕꯨ ꯅꯕꯨꯛ ꯊꯜꯍꯜꯂꯛꯈꯤꯕꯅꯤꯀꯣ ꯈꯝꯕ꯫ ꯅꯪꯅ ꯃꯇꯤꯛ ꯆꯥꯕ ꯃꯤ ꯑꯃꯇꯪ ꯑꯣꯏꯔꯕꯗꯤ ꯈꯟꯅ ꯍꯣꯠꯅꯕꯗ ꯏꯌꯥꯝꯕꯒꯤ ꯄꯨꯟꯁꯤꯁꯤ ꯆꯦꯛꯀ ꯖꯣꯒꯥꯂꯤ ꯑꯣꯏꯗꯨꯅ ꯈꯥꯡꯉꯛꯈꯤꯕꯅꯤꯅꯦ ꯈꯝꯕ꯫ ꯑꯗꯨꯒ ꯅꯪꯅ ꯉꯁꯤ ꯅꯌꯥꯝꯕ ꯑꯩꯉꯣꯟꯗ ꯋꯥꯐꯝ ꯑꯝꯇꯁꯨ ꯈꯪꯍꯜꯂꯝꯗꯅ ꯇꯣꯉꯥꯟ ꯆꯥꯕ ꯉꯝꯃꯕꯅꯤꯅꯦ꯫ ꯏꯌꯥꯝꯕꯒꯤ ꯊꯃꯣꯏꯁꯤ ꯈꯔꯗꯤ ꯋꯥꯔꯧꯏꯀꯣ ꯈꯝꯕ꯫ ꯑꯩ ꯄꯥꯔꯤ, ꯄꯥꯔꯤꯍꯟ, ꯀꯔꯤꯅꯣ ꯅꯣꯏꯅ ꯇꯣꯉꯥꯟ ꯆꯥꯕ, ꯇꯣꯉꯥꯟ ꯆꯥꯕ ꯍꯥꯏꯅꯔꯤꯁꯤꯕꯨ? ꯅꯣꯏ ꯅꯆꯤꯟ ꯅꯅꯥꯎ ꯇꯣꯉꯥꯟ ꯆꯥꯅꯗꯧꯔꯕ꯭ꯔꯅꯦ? ꯈꯥꯇꯣꯟ, ꯇꯣꯉꯥꯟꯁꯦ ꯆꯥꯅꯒꯗꯧꯕ ꯅꯠꯇꯦ꯫ ꯇꯣꯉꯥꯟꯗꯤ ꯆꯥꯅꯔꯦ, ꯈꯥꯇꯣꯟ꯫ ꯍꯥ? ꯀꯔꯤ? ꯅꯣꯏ ꯅꯆꯤꯟ ꯅꯅꯥꯎ ꯇꯣꯉꯥꯟ ꯆꯥꯅꯔꯕ? ꯍꯩ, ꯄꯥꯔꯤ, ꯄꯥꯔꯤꯍꯟ, ꯇꯣꯉꯥꯟ ꯆꯥꯕ ꯍꯥꯏꯁꯤꯗꯤ ꯃꯇꯝꯅ ꯄꯨꯔꯛꯀꯗꯕ ꯃꯔꯩꯅꯤ꯫ ꯀꯔꯤꯒꯤꯅꯣ ꯅꯈꯣꯏꯅ ꯑꯗꯨꯛ ꯌꯥꯝꯅ ꯉꯥꯏ ꯉꯝꯗ꯭ꯔꯤꯕꯣ? ꯍꯥ? ꯍꯥꯏ, ꯅꯪꯅ ꯅꯪꯒꯤ ꯅꯅꯥꯎ ꯅꯨꯄꯥ ꯇꯣꯉꯥꯟ ꯄꯤꯖꯔꯤꯁꯤꯕꯨ ꯀꯔꯤ ꯋꯥꯍꯧꯗꯩꯅꯣꯅꯦ? ꯍꯥ? ꯍꯥꯏ ꯏꯕꯦꯝꯃ, ꯚꯣꯠꯀꯤ ꯋꯥꯍꯧꯗꯩꯔꯥ? ꯈꯥꯇꯣꯟ, ꯑꯩꯈꯣꯏꯅ ꯄꯤꯖꯕ ꯅꯠꯇꯦ꯫ ꯃꯈꯣꯏꯅ ꯇꯣꯉꯥꯟ ꯆꯥꯗꯨꯅ ꯂꯩꯔꯝꯕꯅꯤ꯫ ꯑꯩꯅ ꯑꯌꯨꯛ ꯊꯕꯛ ꯆꯠꯂꯨꯔꯒ ꯍꯜꯂꯛꯄꯗ ꯃꯈꯣꯏꯒꯤ ꯀꯥꯗ ꯇꯣꯉꯥꯟ ꯆꯥꯗꯨꯅ ꯂꯩꯔꯝꯕꯅꯤ꯫ ꯇꯧꯕꯒꯤꯗꯤ ꯍꯟꯗꯛ ꯚꯣꯠꯀꯤ ꯃꯇꯥꯡꯁꯤꯗ ꯃꯣꯏ ꯇꯥꯆꯧꯒ ꯁꯥꯎꯅꯕ ꯈꯔꯗꯤ ꯂꯩ꯫ ꯃꯗꯨꯒꯤ ꯃꯔꯣꯜ ꯑꯃꯅꯤ ꯈꯪꯗ꯭ꯔꯦ꯫ ꯑꯩꯈꯣꯏꯁꯨ ꯒ꯭ꯌꯥꯟ ꯇꯥꯗ꯭ꯔꯦ, ꯈꯥꯇꯣꯟ꯫ ꯑꯣ, ꯑꯩ ꯚꯥꯞ ꯇꯥꯔꯦ, ꯚꯥꯞ ꯇꯥꯔꯦ꯫ ꯏꯁꯤꯡꯒ ꯊꯥꯎꯒ ꯀꯩꯗꯧꯉꯩꯗ ꯄꯨꯟꯕ ꯌꯥꯗꯕꯒꯨꯝ, ꯐꯤꯔꯥꯟꯒꯤ ꯃꯆꯨ ꯇꯣꯉꯥꯟ ꯇꯣꯉꯥꯟꯕ ꯌꯨꯝ ꯎꯔꯝꯕ ꯑꯅꯤ ꯀꯩꯗꯧꯉꯩꯗ ꯄꯨꯟꯕ ꯌꯥꯔꯣꯏ꯫ ꯐꯔꯦ, ꯃꯣꯏꯅ ꯇꯣꯉꯥꯟ ꯆꯥꯖꯔꯤꯕꯗꯣ ꯑꯩꯈꯣꯏ ꯃꯁꯦꯟ ꯈꯠꯅ ꯆꯩꯅꯕ ꯊꯣꯛꯇ꯭ꯔꯤꯉꯩ, ꯋꯥꯔꯨ ꯅꯨꯡꯂꯨ ꯊꯣꯛꯇ꯭ꯔꯤꯉꯩꯁꯤꯗꯅꯦ, ꯑꯩꯈꯣꯏ ꯃꯁꯦꯟ ꯇꯨꯡ ꯀꯣꯏꯅ ꯅꯨꯡꯁꯤ ꯆꯥꯟꯅꯅ ꯂꯩꯃꯤꯟꯅꯕ ꯃꯣꯏꯅ ꯇꯣꯉꯥꯟ ꯆꯥꯖꯕ ꯑꯣꯏꯔꯝꯕꯁꯨ ꯌꯥꯏꯗ꯫ ꯍꯥ, ꯄꯥꯔꯤ, ꯑꯩꯈꯣꯏ ꯁꯨꯃꯥꯏꯅ ꯈꯟꯗꯣꯛꯑꯁꯤꯗ꯫ ꯍꯩ, ꯅꯣꯏ ꯈꯥꯇꯣꯟꯒꯤ ꯋꯥꯈꯜꯗꯗꯤꯅꯦ, ꯂꯨꯍꯣꯡꯕꯒꯤ ꯌꯨꯝ ꯑꯅꯧꯕ ꯁꯦꯝꯕ ꯃꯇꯝꯁꯤꯗ ꯍꯌꯦꯡ ꯑꯅꯧꯕ ꯑꯅꯧꯕꯤ ꯑꯅꯤꯗꯨꯅꯅꯦ, ꯇꯣꯉꯥꯟꯁꯦ ꯆꯥꯅꯤꯡꯕ ꯃꯇꯝꯗ ꯍꯦꯛ ꯆꯥꯖꯕ ꯌꯥꯅꯕ ꯑꯩꯗꯤ ꯆꯥꯛꯁꯪ ꯑꯃ ꯌꯥꯎꯅ ꯁꯦꯝꯍꯧꯔꯣ ꯁꯤꯗ ꯂꯩꯔꯦ꯫ ꯐꯔꯦ, ꯐꯔꯦ, ꯅꯣꯏ ꯀꯔꯤꯝꯇ ꯈꯜꯂꯨꯅꯨ, ꯅꯣꯏ ꯀꯔꯤꯝꯇ ꯈꯜꯂꯨꯅꯨ꯫ ꯅꯈꯣꯏ ꯅꯆꯤꯟ ꯅꯅꯥꯎ ꯑꯅꯤ ꯆꯥꯛꯈꯨꯝ ꯑꯅꯤ ꯊꯣꯛꯑꯦ꯫ ꯅꯈꯣꯏ ꯅꯆꯤꯟ ꯅꯅꯥꯎ ꯑꯅꯤ ꯇꯣꯉꯥꯟ ꯆꯥꯅꯔꯦ꯫ ꯑꯗꯨ ꯅꯣꯏ ꯈꯥꯇꯣꯟꯗꯤ ꯀꯅꯥꯒ ꯆꯥꯕ? ꯈꯥꯇꯣꯟ꯫ ꯈꯥꯇꯣꯟ꯫ ꯈꯥꯇꯣꯟꯗꯤ ꯈꯥꯇꯣꯟꯗꯤ ꯑꯩꯈꯣꯏꯒ ꯆꯥꯒꯗꯕꯅꯤ꯫ ꯑꯣ, ꯅꯣꯏꯒ ꯆꯥꯒꯗꯕꯅꯤ, ꯅꯣꯏꯒ ꯆꯥꯒꯗꯕꯅꯤ꯫ ꯑꯗꯣ ꯏꯕꯨꯡꯉꯣ, ꯈꯔ ꯂꯩꯔꯒ ꯑꯩꯕꯨ ꯅꯣꯏꯅ ꯇꯣꯉꯥꯟ ꯆꯥꯎꯒꯗꯤ ꯍꯥꯏꯔꯛꯀꯅꯨꯀꯣ꯫ ꯍꯥꯏꯖꯔꯣꯏ, ꯈꯥꯇꯣꯟ꯫ ꯍꯥ? ꯑꯩ ꯏꯊꯟꯗ ꯊꯣꯡꯉ ꯆꯥꯕꯁꯤ ꯌꯥꯝ ꯇꯟꯕ꯫ ꯅꯣꯏꯅꯅꯦ ꯑꯩꯕꯨꯅꯦ ꯇꯣꯉꯥꯟ ꯆꯥꯗ ꯌꯥꯔꯣꯏꯒ ꯍꯥꯏꯔꯁꯨꯅꯦ, ꯑꯩꯒꯤ ꯁꯔꯨꯛꯇꯣ ꯅꯣꯏꯅ ꯇꯣꯉꯥꯟꯅ ꯍꯦꯛ ꯊꯣꯡꯕꯤꯌꯨ, ꯑꯩ ꯇꯣꯉꯥꯟꯅ ꯍꯦꯛ ꯆꯥꯖꯒꯦ꯫ ꯁꯤ ꯑꯣꯏꯔꯗꯤ ꯌꯥꯔꯦꯗꯅ꯫ ꯍꯥꯏ, ꯐꯔꯦ, ꯐꯔꯦ, ꯐꯔꯦ꯫ ꯅꯣꯏꯕꯨ ꯀꯦꯃꯦꯔꯥ ꯃꯤꯇꯤꯡ ꯑꯃ ꯂꯩ ꯍꯥꯏꯒꯨꯝ ꯇꯧꯗꯥꯏꯅꯦ? ꯍꯣꯏ, ꯆꯠꯆꯒꯗꯕꯅꯤ, ꯈꯥꯇꯣꯟ꯫ ꯍꯥꯏ, ꯃꯤꯅ ꯉꯥꯏꯅꯒꯅꯨ, ꯃꯤꯅ ꯉꯥꯏꯅꯒꯅꯨ꯫ ꯆꯥꯎ, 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 ꯆꯥꯎ꯫ ꯍꯥꯏ, ꯃꯤꯅ ꯉꯥꯏꯅꯕꯁꯦ ꯐꯠꯇꯦ꯫ ꯕꯦꯝꯃ, ꯅꯣꯏ ꯀꯔꯤꯝꯇ ꯈꯟꯒꯅꯨꯀꯣ꯫ ꯅꯣꯏ ꯀꯔꯤꯝꯇ ꯈꯟꯒꯅꯨ꯫ ꯆꯥꯎ, ꯆꯥꯎ, ꯆꯥꯎ꯫ ꯍꯥ, ꯂꯨꯗꯧꯔꯤꯗ ꯇꯧꯔꯤꯁꯦ꯫ ꯑꯁꯨꯛ ꯀꯨꯏꯅ ꯅꯨꯡꯁꯤ ꯆꯥꯟꯅꯅ ꯂꯩꯃꯤꯟꯅꯔꯛꯄ ꯃꯆꯤꯟ ꯃꯅꯥꯎ ꯑꯅꯤꯁꯦ ꯉꯁꯤꯗꯤ ꯀꯔꯤꯁꯨ ꯂꯩꯇꯕ ꯚꯣꯠꯀꯤ ꯍꯥꯛꯇꯛꯇꯒꯤ ꯃꯈꯣꯏ ꯃꯆꯤꯟ ꯃꯅꯥꯎ ꯑꯅꯤ ꯇꯣꯉꯥꯟ ꯇꯣꯉꯥꯟ ꯇꯥꯅꯔꯕ, ꯆꯥꯛꯈꯨꯝ ꯑꯅꯤ ꯊꯣꯛꯑꯕ꯫ ꯑꯩꯒꯤ ꯏꯆꯥ ꯑꯅꯤꯁꯤ ꯀꯌꯥꯗ ꯄꯪꯈ꯭ꯔꯕꯅꯣꯅꯦ꯫ ꯁꯤ ꯂꯨꯗꯧꯔꯤꯗ ꯇꯧꯔꯤꯁꯦ꯫ ꯃꯣꯜꯂꯦ ꯐꯪꯗꯦ! ꯃꯣꯜꯂꯦ ꯐꯪꯗꯦ! ꯃꯤ ꯐꯨꯅꯤꯡꯉꯩ! ꯁ꯭ꯌꯥ! ꯑꯩꯅ ꯚꯣꯠ ꯈꯣꯝꯕ ꯆꯠꯄꯗꯕꯨ ꯚꯣꯠ ꯀꯥꯁꯨ ꯀꯥꯔꯣꯏꯗ ꯅꯤꯡꯊꯦꯝꯕ ꯑꯩ ꯁꯛꯇꯥ ꯅꯨꯡꯁꯤꯗꯦ ꯚꯣꯠ ꯄꯤꯔꯣꯏ ꯀꯥꯏꯅ ꯃꯔꯨꯝ ꯃꯔꯨꯝ ꯁꯣꯜꯂꯕ ꯌꯥꯅꯤ꯫ ꯑꯩ ꯁꯥꯟꯇꯂꯦꯝꯕꯤ! ꯊꯣꯔꯛꯑꯣ ꯂꯥꯎ! ꯊꯣꯔꯛꯑꯣ ꯂꯥꯎ! ꯑꯩꯅ ꯑꯁꯨꯛ ꯀꯟꯅ ꯃꯌꯥꯝꯒꯤꯗꯃꯛ ꯍꯣꯠꯅꯔꯤꯁꯤ ꯃꯣꯏ ꯀꯔꯤ ꯈꯪꯗꯦ? ꯀꯔꯤ ꯑꯩꯉꯣꯟꯗ ꯃꯣꯏꯅ ꯀꯔꯦꯝꯅꯕ ꯊꯣꯛꯏ ꯀꯔꯤ? ꯍꯥ? ꯑꯩꯉꯣꯟꯗ ꯎꯁꯤꯠꯇ꯭ꯔꯤꯁꯤ ꯀꯔꯤꯒꯤꯅꯣ? ꯁ꯭ꯌꯥ! ꯃꯣꯏ ꯑꯩꯉꯣꯟꯗ ꯍꯥꯏ ꯌꯥꯕ꯭ꯔꯣ? ꯀꯩꯗꯧꯔꯒꯦ? ꯚꯣꯠ ꯈꯣꯝꯕ ꯆꯠꯂꯨꯔꯒ ꯏꯁꯧ ꯂꯥꯡ ꯑꯃ ꯍꯜꯂꯛꯏꯗꯨꯕꯨ ꯀꯅꯥ ꯀꯔꯤ ꯍꯥꯏꯅꯕ ꯌꯥꯎꯔꯒꯦ? ꯈꯥꯏꯗꯦꯝ ꯂꯩꯀꯥꯏꯒꯤ ꯀꯩꯊꯦꯜ ꯃꯆꯥꯗ ꯑꯩꯈꯣꯏ ꯚꯣꯠ ꯈꯣꯝ ꯆꯠꯂꯨꯏꯌꯦ꯫ ꯑꯗ ꯄꯥꯈꯪ ꯃꯆꯥ ꯃꯔꯤ ꯃꯉꯥꯅ ꯑꯩ ꯇꯨꯡ ꯑꯣꯏꯔꯝꯅ, ꯀꯩ ꯍꯥꯏꯕ? "ꯚꯣꯠ ꯀꯥꯁꯨ ꯀꯥꯔꯣꯏ, ꯄꯩꯁꯥ ꯇꯤꯡ, ꯇꯥꯃꯣ ꯅꯤꯡꯊꯦꯝꯕ ꯃꯁꯛ ꯅꯨꯡꯁꯤꯗꯦ, ꯚꯣꯠ ꯄꯤꯔꯣꯏ" ꯀꯥꯏꯅ ꯃꯨꯔꯨꯝ ꯃꯨꯔꯨꯝ ꯁꯣꯟꯅꯕꯒꯤ ꯋꯥꯅꯤ ꯃꯤ꯫ ꯀꯔꯤꯕ ꯁꯤꯒꯤꯗꯣ? ꯚꯣꯠ ꯀꯥꯁꯨ ꯀꯥꯔꯣꯏꯗꯕ ꯁꯦꯟ ꯇꯤꯡꯅꯕ ꯍꯥꯏꯔꯤꯕ? ꯍꯥꯏꯔꯤꯃꯤ꯫ ꯅꯪꯗꯤ ꯀꯔꯤ ꯈꯨꯝꯃꯝꯃꯤ? ꯅꯠꯇꯦ, ꯀꯔꯤ ꯈꯨꯝꯃꯝꯒꯦ ꯍꯥꯏꯕꯅꯦ? ꯑꯩꯅ ꯍꯥꯏꯖꯜꯂꯨ ꯈꯨꯄꯥꯛꯅ ꯁꯦꯠ, ꯁꯦꯠ! ꯃꯃꯥꯏꯗ ꯊꯥꯖꯤꯟꯒꯗꯕꯅꯤ꯫ ꯍꯦ, ꯊꯥꯗꯦꯍꯦ꯫ ꯍꯩꯃꯥ꯫ ꯀꯩ, ꯚꯣꯠ ꯃꯌꯥꯗꯤ ꯐꯨꯔꯨ ꯌꯥꯕ꯭ꯔꯣ? ꯚꯣꯠ ꯂꯣꯏ ꯆꯥꯏ ꯇꯣꯛꯀꯅꯤ꯫ ꯑꯩꯅ ꯃꯣꯏꯅ ꯍꯥꯏ ꯋꯥꯍꯩꯗꯣ ꯇꯨꯃꯤꯟ ꯇꯥꯁꯟꯅ ꯅꯣꯛꯁꯟꯅꯔꯒ ꯇꯧ ꯂꯥꯛꯑꯦꯗꯅ꯫ ꯅꯠꯇꯦ, ꯑꯗꯨꯕꯨ ꯍꯧꯖꯤꯛꯄꯨ ꯁꯦꯟ ꯑꯁꯨꯛ ꯌꯥꯝ ꯇꯤꯡꯅꯕ ꯍꯦꯞꯄꯒ ꯍꯣꯠꯅꯔꯀꯥꯟꯁꯤꯗ ꯂꯦꯞꯄꯒꯨꯝꯁꯤ ꯇꯣꯛꯑꯁꯤ ꯍꯥꯏꯔꯕ? ꯍꯣꯏ, ꯀꯗꯥꯏ ꯇꯣꯛꯇꯣꯏꯅꯣ? ꯑꯩ ꯚꯣꯠ ꯀꯥꯗꯣꯏꯅꯤ, ꯑꯩ ꯃꯟꯇ꯭ꯔꯤ ꯑꯣꯏꯗꯣꯏꯅꯤ꯫ ꯑꯩ ꯇꯥꯝ ꯑꯃꯨꯛ ꯊꯪꯅ ꯊꯪꯅ ꯀꯥꯔꯕ, ꯑꯩ ꯆꯤꯐ ꯃꯤꯅꯤꯁꯇꯔ ꯇ꯭ꯔꯥꯏ ꯇꯧꯅꯤ꯫ ꯑꯩꯅ ꯆꯤꯐ ꯃꯤꯅꯤꯁꯇꯔ ꯑꯣꯏꯔꯕ, ꯅꯪꯅ ꯑꯩꯈꯣꯏ ꯀꯦꯟꯗ꯭ꯔꯗ ꯚꯣꯠ ꯂꯦꯞꯍꯟꯒꯅꯤ, ꯑꯩꯅ ꯑꯇꯣꯞꯄꯗ ꯂꯦꯞꯀꯅꯤ, ꯂꯣꯏꯔꯦ꯫ ꯀꯩꯅꯣꯅꯦ ꯍꯥꯏꯁꯤꯕꯣ? ꯑꯩꯕꯨ ꯚꯣꯠ ꯂꯦꯞꯍꯟꯗꯣꯏꯕ? ꯂꯦꯞꯍꯟꯗꯣꯏꯅꯤ꯫ ꯀꯩꯅꯣ, ꯑꯩꯕꯨ ꯀꯥꯒꯗ꯭ꯔꯅꯦ? ꯀꯩꯗꯧꯕꯩ ꯀꯥꯔꯣꯏꯗꯣꯏꯅꯣ? ꯑꯁ, ꯑꯩ ꯃꯗꯨ, ꯑꯩ ꯌꯥꯝ ꯍꯩꯅꯔꯣꯏ, ꯇꯜꯂꯦ꯫ ꯑꯦ, ꯀꯥꯅꯤ, ꯀꯥꯅꯤ꯫ ꯄꯩꯁꯥꯅ ꯕꯣꯔꯥ ꯕꯣꯔꯥ ꯍꯩꯊꯔ ꯀꯩꯗꯧ ꯀꯥꯔꯣꯏꯗꯣꯏꯅꯣ? ꯀꯥꯅꯤ꯫ ꯑꯣ, ꯑꯩꯗꯤ ꯃꯈꯣꯏ ꯇꯥꯃꯣꯅ ꯑꯍꯥꯟꯕ ꯂꯦꯞꯄꯁꯤ ꯐꯥꯎꯕꯅꯦ ꯏꯀꯥꯏꯕꯅ ꯂꯣꯏꯔꯕꯅꯤ꯫ ꯀꯔꯤꯒꯤ? ꯑꯗꯨꯕꯨ ꯍꯧꯖꯤꯛꯇꯤ ꯂꯥꯛꯏꯕ ꯃꯌꯥꯝꯁꯤꯅ ꯈꯔ ꯑꯃꯅ ꯃꯦꯗꯥꯝ ꯀꯧꯕꯁꯨ ꯌꯥꯎꯏ, ꯃꯦꯝ ꯁꯥꯍꯦꯕ ꯀꯧꯕꯁꯨ ꯌꯥꯎꯏ꯫ ꯏꯀꯥꯏꯕꯁꯦ ꯂꯣꯏ ꯐꯈ꯭ꯔꯕꯅꯤ꯫ ꯑꯗꯨꯅꯦꯕ, ꯑꯩꯅ ꯁꯣꯁꯤꯌꯦꯜ ꯋꯥꯔꯀꯔ ꯃꯤꯡꯊꯣꯟ ꯐꯪꯗꯅ ꯀꯦꯟꯗꯤꯗꯦꯠ ꯑꯣꯏꯕꯗꯒꯤ ꯅꯉꯣꯟꯗ ꯃꯦꯝ ꯁꯥꯍꯦꯕ, ꯃꯦꯗꯥꯝ, ꯃꯦꯝ ꯁꯥꯍꯦꯕ, ꯃꯦꯗꯥꯝ ꯁꯤ ꯈꯛꯇ ꯉꯥꯏꯔꯦꯗꯅ꯫ ꯍꯣꯏꯅꯦ꯫ ꯑꯗꯨ ꯉꯥꯏꯈꯣꯅꯦ꯫ ꯀꯩꯅꯣ? ꯌꯥꯝ ꯂꯨꯕ ꯑꯃ ꯂꯩꯔꯤꯌꯦ꯫ ꯀꯔꯤ ꯑꯔꯨꯕꯅꯣ ꯇꯥꯅ ꯁꯦꯝꯅꯤ? ꯀꯔꯤꯒꯨꯝꯕ ꯑꯩꯅ ꯚꯣꯠꯁꯦ ꯂꯦꯞꯄꯦ ꯍꯥꯏꯅ ꯈꯜꯂꯣ꯫ ꯑꯗꯣ ꯑꯩꯗꯤ ꯀ꯭ꯂꯥꯁ 8 ꯐꯦꯜꯅꯤ, ꯀꯃꯥꯏꯅ ꯇꯧꯗꯣꯏꯅꯣ? ꯂꯥꯏꯔꯤꯛ ꯋꯥ ꯀꯔꯤꯝ ꯈꯜꯂꯨꯅꯨ꯫ ꯀꯩꯒꯤ? ꯑꯩꯁꯨ ꯃꯦꯇ꯭ꯔꯤꯛ ꯐꯦꯜꯅꯤ꯫ ꯍꯩꯃꯥ꯫ ꯑꯩꯅ ꯕꯦꯅꯤ, ꯕꯦꯅꯤ, ꯕꯦꯅꯤ ꯍꯥꯏꯗꯤ ꯕꯤ ꯑꯣꯏꯅ ꯈꯟꯈ꯭ꯔꯦꯗꯅ꯫ ꯍꯩ, ꯌꯥꯝ ꯐꯕ ꯑꯃ ꯂꯩꯔꯦꯅꯦ, ꯍꯦ꯫ ꯀꯩꯅꯣ ꯐꯔꯤꯕꯣ? ꯏꯟꯗꯤꯌꯥꯟ ꯀꯣꯟꯁꯇꯤꯇ꯭ꯌꯨꯁꯟ ꯍꯥꯏꯔꯤꯌꯦ꯫ ꯀꯔꯤ ꯍꯥꯏꯔꯤꯕ? ꯑꯦꯅꯤ ꯁꯤꯇꯤꯖꯟ ꯑꯣꯐ ꯏꯟꯗꯤꯌꯥ ꯚꯣꯠ ꯂꯦꯞꯄ ꯌꯥꯔꯦ꯫ ꯂꯥꯏꯔꯤꯛ ꯍꯩꯕ ꯍꯩꯇꯕ ꯄꯩꯁꯥ ꯄꯥꯏꯔꯗꯤ ꯚꯣꯠ ꯂꯦꯞꯄ ꯌꯥꯔꯦ ꯍꯥꯏꯔꯤ꯫ ꯌꯦꯡꯉꯣ, ꯁꯔꯀꯥꯔꯒꯤ ꯊꯕꯛ ꯇꯧꯕ ꯃꯇꯝꯗꯗꯤ ꯄꯤꯛꯈ꯭ꯔꯕ ꯄꯤꯌꯣꯟ, ꯃꯥꯂꯤ ꯐꯥꯎꯕ ꯀ꯭ꯂꯥꯁ 8 ꯄꯥꯁ ꯇꯧꯗꯗꯤ ꯌꯥꯗꯦ꯫ ꯚꯣꯠ ꯂꯦꯞꯄ ꯃꯇꯝꯗꯗꯤ ꯂꯥꯏꯔꯤꯛꯀꯤ ꯗꯔꯀꯥꯔ ꯇꯥꯗꯦ, ꯄꯩꯁꯥ ꯄꯥꯏꯔ ꯂꯣꯏꯔꯦ ꯍꯥꯏꯔꯤꯌꯦ, ꯏꯕꯦꯝꯃ꯫ ꯀꯩꯅꯣ ꯃꯈꯣꯏ ꯇꯥꯃꯣꯅ ꯍꯧꯖꯤꯛ ꯂꯣꯜꯂꯤꯕ ꯉꯥꯡꯉꯤ ꯃꯌꯥꯝꯗꯨꯕꯨ? ꯀꯔꯤ, ꯑꯩꯕꯨ ꯚꯥꯞ ꯑꯃ ꯇꯥꯍꯧꯗ꯭ꯔꯦ꯫ ꯀꯔꯤꯅꯣ ꯑꯩꯈꯣꯏ ꯏꯟꯗꯤꯌꯥ ꯀꯔꯤꯕꯁꯤꯒꯤꯗꯣ? Indian constitution. ꯍꯩꯃꯥ, ꯃꯥꯗꯤ ꯃꯕꯨꯛ ꯌꯥꯝ ꯐꯩꯅ꯫ ꯃꯕꯨꯛ ꯌꯥꯝ ꯐꯕꯅꯦ꯫ ꯑꯧ꯫ ꯑꯗꯣ ꯑꯩꯈꯣꯏ ꯃꯅꯤꯄꯨꯔ ꯃꯆꯥꯁꯤ ꯌꯥꯝ ꯄꯪꯉꯤꯅꯦ꯫ ꯀꯩꯒꯤꯅꯣ? ꯄꯩꯁꯥ ꯍꯦꯛ ꯎꯕꯗ ꯂꯣꯏ ꯄꯪꯊꯩꯌꯦ꯫ ꯍꯦ! ꯀꯩꯅꯣ ꯅꯪ ꯉꯥꯡꯉꯤꯗꯨꯕꯣ? ꯀꯩꯗꯧꯔꯒꯦ? ꯁꯤ ꯌꯨꯝꯗ ꯂꯩ ꯃꯌꯥꯝꯁꯦ ꯇꯥꯔ ꯀꯔꯤ ꯈꯟꯗꯣꯏꯅꯣ? ꯀꯔꯤꯅꯣꯅꯦ ꯁꯨꯃꯥꯏꯅ ꯍꯥꯏ? ꯍꯩꯃꯥ, ꯁꯤ ꯑꯣ, ꯉꯥꯎꯋꯦꯗꯅ꯫ ꯑꯣ, ꯍꯥꯏꯔꯣ, ꯍꯥꯏꯔꯣ꯫ ꯑꯩꯁꯦ ꯂꯥꯏꯔꯤꯛ ꯂꯥꯏꯁꯨꯗꯤ ꯀꯌꯥ ꯃꯇꯤꯛ ꯆꯥꯗꯕ꯫ MLA ꯃꯪꯒꯤꯖꯥꯎ ꯌꯦꯡꯉꯨꯗꯤ ꯑꯩꯁꯦ ꯃꯇꯤꯛ ꯌꯥꯝ ꯆꯥꯗꯕꯅꯦꯕ꯫ ꯍꯦꯔꯥ, ꯑꯗꯨꯃꯥꯏꯅ ꯈꯟꯕ ꯍꯧꯅꯗꯦ꯫ ꯑꯗꯣ ꯑꯩꯅ ꯄꯩꯁꯥ ꯈꯔ ꯄꯥꯏꯈꯠꯂꯛꯄ, ꯊꯤꯀꯥ ꯇꯧꯕꯗꯒꯤ ꯄꯩꯁꯥ ꯄꯥꯏꯈꯠꯂꯛꯄꯗꯒꯤ ꯑꯍꯟꯁꯤꯡꯅ, "ꯏꯕꯨꯡ ꯅꯤꯡꯊꯦꯝ, ꯅꯪ ꯚꯣꯠ ꯂꯦꯞꯄꯨ, ꯅꯪ ꯚꯣꯠ ꯂꯦꯞꯄꯨ, ꯅꯪꯗꯤ ꯅꯕꯨꯛ ꯅꯄꯥꯛ ꯐꯩ, ꯚꯣꯠ ꯁꯣꯏꯗꯅ ꯀꯥꯅꯤ꯫" ꯄꯥꯈꯪ ꯃꯆꯥꯁꯤꯡꯅ, "ꯏꯕꯨꯡꯉꯣ, ꯇꯥꯃꯣ, ꯅꯪ ꯚꯣꯠ ꯂꯦꯞꯄꯨ, ꯅꯪ ꯚꯣꯠ ꯂꯦꯞꯄꯨ", ꯁꯤ ꯉꯥꯛꯇꯅꯤ꯫ ꯅꯪꯉꯣꯟꯗ? ꯍꯧꯖꯤꯛꯇꯤ ꯑꯩꯈꯣꯏ ꯀꯦꯟꯗ꯭ꯔꯁꯤꯗ ꯑꯩꯕꯨ ꯈꯪꯗꯕ ꯃꯤ ꯂꯩꯇꯦꯗꯅ꯫ ꯍꯣꯏ, ꯆꯨꯝꯃꯦ ꯑꯗꯨꯕꯨꯗꯤ꯫ ꯍꯦ, ꯅꯍꯥꯟꯗꯤ ꯁꯔꯨꯝ ꯂꯩꯀꯥꯏꯒꯤ ꯀ꯭ꯂꯕ ꯁꯪꯒꯥꯕꯗ ꯏꯁꯩ ꯇꯧꯋꯤꯗꯅ꯫ ꯑꯗꯣ ꯀꯩꯗꯧꯔꯒꯦ? ꯑꯁ, ꯑꯩꯅ ꯄꯩꯁꯥꯁꯦ ꯁꯥ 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 ꯊꯒꯥꯏꯕꯅꯤꯅꯦ꯫ ꯀꯩꯅꯣ ꯍꯥꯏꯁꯤꯕꯨ, ꯀꯌꯥꯝ ꯊꯥꯈ꯭ꯔꯒꯦ? ꯑꯦ, ꯌꯥꯝ ꯊꯥꯈ꯭ꯔꯦ꯫ ꯌꯥꯝ ꯊꯥꯈ꯭ꯔꯦ? ꯌꯥꯝ ꯊꯥꯈ꯭ꯔꯦ꯫ ꯑꯁ, ꯌꯥꯝ ꯄꯥꯝꯃꯨꯏꯌꯦ꯫ ꯑꯣ, ꯅꯪꯅ ꯃꯔꯣꯜ ꯑꯃ ꯑꯗꯨ ꯄꯩꯁꯥ ꯊꯥꯗꯤ ꯀꯌꯥꯝ ꯀꯥꯟꯅꯩ ꯈꯪꯕ꯭ꯔꯣ? ꯀꯩꯅꯣ ꯀꯥꯟꯅꯔꯤꯕꯣ? ꯅꯣꯡ ꯍꯦꯛ ꯉꯥꯟꯕꯒ ꯃꯈꯣꯏ ꯂꯩꯀꯥꯏꯗꯒꯤ ꯑꯩꯒꯤ ꯋꯥꯀꯔ ꯑꯣꯏꯖꯒꯦꯅ ꯃꯣꯏ ꯃꯉꯥ ꯂꯥꯛꯄ ꯋꯥꯅꯤꯅꯦ꯫ ꯀꯩꯅꯣ ꯍꯥꯏꯁꯦ, ꯑꯁꯦꯡꯕꯔꯅꯦ? ꯑꯁꯦꯡꯕꯅꯤꯅꯦ꯫ ꯑꯁꯦꯡꯕꯅꯦ? ꯑꯗꯨ ꯍꯌꯦꯡ ꯆꯠꯂꯨꯀꯣ꯫ ꯑꯩꯅ ꯍꯔꯥꯎꯃꯟꯗꯅ ꯂꯨꯄꯥ 5,000 5,000 ꯁꯥ ꯁꯠ ꯄꯤꯊꯣꯛꯄꯅꯤꯅꯦ꯫ ꯑꯗꯨ ꯉꯥꯏꯈꯣꯅꯦ, ꯃꯈꯣꯏ ꯇꯥꯃꯣꯕꯨ ꯅꯍꯥꯟꯋꯥꯏꯗꯤ ꯃꯤꯇꯤꯡꯒꯤ ꯋꯥ ꯉꯥꯡꯕꯁꯤ ꯏꯍꯩ ꯍꯩꯇꯦ, ꯂꯥꯏꯌꯦꯡꯒꯁꯤ ꯏꯐꯥ ꯐꯥꯖꯤꯜꯂꯦ ꯍꯥꯏꯒꯨꯝ ꯇꯧꯏ꯫ ꯀꯃꯥꯏꯅ ꯇꯧꯔꯒꯦ? ꯍꯧꯖꯤꯛꯇꯤ ꯌꯥꯝ ꯍꯩꯔꯦꯍꯦ꯫ ꯍꯩꯔꯦ? ꯌꯥꯝ ꯍꯩꯔꯦ꯫ ꯑꯁꯦꯡꯕ? ꯑꯁꯦꯡꯕꯅꯦ꯫ ꯉꯥꯡꯉꯨꯅꯦ꯫ ꯅꯪ ꯇꯥꯒꯦꯔꯣ? ꯇꯥꯒꯦꯕ꯫ ꯉꯥꯡꯒꯦ꯫ ꯐꯖꯅ ꯉꯥꯡꯉꯨꯀꯣ꯫ ꯉꯥꯡꯒꯦ, ꯉꯥꯡꯒꯦ꯫ ꯒ꯭ꯌꯥꯟ ꯇꯥꯅ ꯉꯥꯡꯉꯨ꯫ ꯆꯞ ꯃꯥꯟꯅ ꯉꯥꯡꯒꯗꯕꯅꯤꯀꯣ꯫ MLA ꯃꯪꯒꯤꯖꯥꯎ, ꯊꯕꯛ ꯍꯩꯇꯕ, ꯃꯇꯤꯛ ꯆꯥꯗꯕ MLAꯅꯤ꯫ ꯏꯃꯥ, ꯂꯋꯥꯏꯗ ꯂꯥꯛꯑꯦ꯫ ꯃꯥꯅ ꯑꯩꯈꯣꯏ ꯀꯦꯟꯗ꯭ꯔꯁꯤ ꯇꯥꯔꯝ ꯑꯅꯤ ꯀꯥꯔꯛꯄꯗ ꯀꯔꯤ ꯊꯕꯛ ꯇꯧꯔꯦ? ꯑꯩꯈꯣꯏ ꯀꯦꯟꯗ꯭ꯔꯁꯤ ꯁꯨꯡꯆꯥꯎ ꯆꯥꯎꯈꯠ꯫ ꯆꯨꯝꯃꯤ꯫ ꯃꯥꯕꯨ ꯑꯗꯨꯝ ꯊꯥꯒꯠꯄ ꯇꯥꯔꯕꯗꯤ ꯀꯦꯟꯗ꯭ꯔꯁꯦ ꯁꯨꯡꯆꯥꯎ ꯆꯥꯎꯈꯠꯄ ꯉꯝꯃꯔꯣꯏ꯫ ꯑꯩꯅ ꯍꯟꯗꯛ ꯊꯣꯛꯆꯔꯛꯂꯤꯕꯁꯤꯗꯤ MLA ꯍꯥꯏꯕ ꯃꯤꯡꯊꯣꯟꯗꯣ ꯄꯥꯝꯕꯒꯤ ꯅꯠꯇꯦ꯫ ꯀꯦꯟꯗ꯭ꯔꯁꯦ ꯀꯜꯍꯧꯗꯕ ꯌꯥꯗꯦ ꯋꯥꯈꯜ ꯑꯃ ꯊꯣꯛꯆꯔꯛꯄꯅꯤ꯫ ꯑꯩꯉꯣꯟꯗ ꯚꯣꯠ ꯄꯤꯕꯤꯌꯨ, ꯑꯩꯕꯨ ꯚꯣꯠ ꯀꯥꯍꯟꯕꯤꯌꯨ꯫ ꯑꯩꯅ ꯍꯦꯛ ꯚꯣꯠ ꯀꯥꯔꯕ ꯀꯦꯟꯗ꯭ꯔꯁꯦ ꯄꯨꯡꯂꯪ ꯂꯪꯍꯟꯒꯦ꯫ ꯑꯁ, ꯃꯁꯤ ꯍꯥꯏꯕꯗꯒꯤ ꯇꯤꯜꯂꯝꯃꯤ ꯃꯌꯥꯝꯅ ꯈꯨꯕꯥꯛꯁꯦ ꯕꯔꯥ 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 ꯈꯨꯕ ꯅꯥꯀꯣꯡ ꯂꯣꯏ ꯄꯪꯖꯥꯅꯤ ꯏꯕꯦꯝꯃ꯫ ꯀꯃꯥꯏꯅ ꯇꯧꯅꯤ? ꯑꯩ ꯅꯨꯄꯥꯁꯤꯗꯤ ꯌꯥꯝ ꯍꯩꯔꯝꯃꯦꯅ꯫ ꯌꯥꯝ ꯍꯩꯕꯅꯦ꯫ ꯅꯠꯇꯦ, ꯅꯪꯕꯨ ꯑꯗꯨ ꯀꯅꯥ ꯇꯝꯃꯨꯒꯦ? ꯑꯦ, ꯃꯤ ꯇꯥꯅꯤ ꯇꯨꯃꯤꯟ ꯂꯩ꯫ ꯀꯩꯅꯣ ꯍꯥꯏꯁꯦ? ꯀꯅꯥ ꯇꯝꯃꯨꯒꯦ ꯍꯥꯏꯕꯅꯦ? ꯍꯥꯏꯕ ꯌꯥꯗꯦ, ꯃꯤ ꯇꯥꯅꯤ ꯇꯨꯃꯤꯟ ꯂꯩ꯫ ꯑꯁ, ꯀꯅꯥꯅ ꯇꯝꯃꯨꯒꯦ ꯍꯥꯏꯕ? ꯃꯁꯤꯅ ꯃꯔꯣꯟ ꯑꯃ꯫ ꯀꯩꯅꯣꯅꯦ? ꯑꯣ, ꯀꯣꯂꯦꯖꯀꯤ ꯄ꯭ꯔꯣꯐꯦꯁꯥꯔ ꯑꯃꯗ ꯂꯨꯄꯥ 1000 ꯄꯤꯔ ꯏꯍꯟꯕꯅꯦ꯫ ꯏꯃꯥ, ꯀꯩꯅꯣꯅꯦ ꯍꯥꯏꯁꯤꯕꯣ? ꯃꯤꯇꯤꯡꯒꯤ ꯋꯥ ꯉꯥꯡꯕꯁꯤꯕꯨ ꯅꯣꯠ ꯇꯧꯕ ꯌꯥꯔꯕꯅꯦ? ꯑꯦ, ꯍꯩꯇ꯭ꯔꯗꯤ ꯏꯍꯟ ꯇꯥꯕ꯫ ꯏꯃꯥ, ꯌꯥꯝ ꯀꯥꯟꯅꯔꯝꯃꯦ ꯍꯥꯏꯅ ꯉꯥꯏꯈꯣ꯫ ꯀꯩꯗꯧꯔꯒꯦ? ꯑꯩꯈꯣꯏ ꯀꯦꯟꯗ꯭ꯔꯗ ꯂꯩꯔꯤꯕ ꯑꯩꯒꯤ ꯃꯤ ꯑꯣꯏꯔꯕꯁꯤꯡꯁꯦ ꯑꯃꯨꯛꯅ ꯂꯨꯄꯥ ꯂꯤꯁꯤꯡ ꯂꯤꯁꯤꯡ ꯌꯦꯟꯁꯤꯜꯂꯕ꯫ ꯑꯩ ꯚꯣꯠ ꯀꯥꯔꯦ꯫ ꯑꯩ ꯚꯣꯠ ꯀꯥꯔꯗꯤ ꯑꯩ ꯃꯟꯇ꯭ꯔꯤ ꯑꯣꯏꯔꯦ꯫ ꯃꯈꯣꯏ ꯇꯥꯃꯣꯅ ꯃꯟꯇ꯭ꯔꯤ ꯑꯣꯏꯔꯗꯤ? ꯅꯪꯅ ꯃꯟꯇ꯭ꯔꯤꯒꯤ ꯂꯣꯏꯅꯕꯤ꯫ ꯑꯗꯣ ꯍꯥꯏꯌꯨ꯫ ꯑꯩ ꯉꯁꯤꯗꯤ ꯃꯈꯣꯏ ꯇꯥꯃꯣꯗ ꯋꯥ ꯑꯃ ꯍꯥꯏꯒꯦ꯫ ꯍꯥꯏꯌꯨꯅꯦ, ꯍꯥꯏꯌꯨꯅꯦ꯫ ꯉꯁꯤ ꯑꯩꯅ ꯍꯥꯏꯗꯣꯏꯕ ꯋꯥꯁꯦ ꯑꯩꯒꯤꯗꯤ ꯋꯥꯁꯛꯅꯤ꯫ ꯍꯥꯏꯌꯨꯅꯦ, ꯍꯥꯏꯌꯨꯅꯦ꯫ ꯍꯧꯖꯤꯛ ꯌꯦꯡꯉꯨ꯫ ꯁꯦꯟꯁꯤ ꯂꯨꯄꯥ ꯂꯥꯛ ꯆꯪꯅ ꯀ꯭ꯔꯣꯔ ꯆꯪꯅ ꯚꯣꯠꯁꯦ ꯂꯦꯞꯄꯦ꯫ ꯂꯦꯞꯄꯦ꯫ ꯀꯩꯒꯨꯝꯕ ꯍꯦꯛ ꯀꯥꯗ꯭ꯔꯕ, ꯑꯩꯗꯤ ꯑꯩꯈꯣꯏꯗ ꯆꯦꯜꯂꯤꯕ ꯋꯥꯀꯔ ꯃꯌꯥꯝ, ꯃꯤ ꯃꯌꯥꯝꯁꯦ ꯂꯣꯏ ꯍꯥꯠꯄ ꯍꯧꯔꯦ꯫ ꯅꯪ ꯍꯥꯏꯗꯣ ꯀꯩꯅꯣ? ꯌꯥꯔꯣꯏ, ꯌꯥꯔꯣꯏ꯫ ꯃꯗꯨ ꯑꯩ ꯃꯤ ꯇꯥꯅꯤ ꯍꯥꯏꯕꯅꯤ꯫ ꯇꯥꯒꯦ, ꯇꯥꯁꯤ, ꯑꯍꯥꯟꯕ ꯋꯥꯔꯅꯤꯡ꯫ ꯃꯤ ꯇꯥꯅꯤ ꯀꯩꯅꯣ ꯅꯪ ꯉꯥꯡꯉꯤꯗꯨꯕꯣ? ꯑꯦ, ꯌꯥꯔꯣꯏ꯫ ꯑꯦ, ꯁꯦ, ꯁꯦ, ꯏꯕꯥꯅꯤ ꯋꯥꯔꯦꯡ ꯋꯥꯡ ꯂꯩꯔꯦ꯫ ꯚꯣꯠ ꯈꯣꯝꯕ ꯆꯠꯂꯨꯕ ꯂꯩꯁꯥꯕꯤ ꯃꯆꯥ, ꯄꯥꯈꯪ ꯃꯆꯥꯁꯤꯡꯁꯦ ꯀꯩꯒꯤꯅꯣ ꯑꯍꯥꯎ ꯑꯍꯥꯎ ꯄꯤꯖꯁꯤ ꯂꯥꯎ, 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 ꯂꯥꯎ꯫ ꯑꯁꯤꯒꯤ ꯁꯦꯕꯥꯕꯨ ꯑꯩꯅ ꯑꯃꯨꯛ ꯇꯧꯈꯤꯗ꯭ꯔꯣ? ꯀꯩꯅꯣꯅꯦ? ꯅꯪ ꯈꯔ ꯁꯤꯟꯗꯣꯛ ꯂꯥꯎ ꯍꯥꯏꯕꯅꯤ꯫ ꯑꯣ, ꯂꯥꯎ꯫ ꯆꯂꯥꯝꯕ ꯃꯌꯥꯝ ꯃꯥꯏ ꯇꯧꯖꯅꯤ꯫ ꯁꯤꯕꯨ ꯋꯥꯅꯤ ꯉꯥꯡꯅ꯫ ꯅꯨꯡꯉꯥꯏꯔꯦ, ꯅꯨꯡꯉꯥꯏꯔꯦ, ꯍꯧꯖꯤꯛꯇꯤ ꯅꯨꯡꯉꯥꯏꯔꯦ꯫ ꯃꯇꯝ ꯑꯃꯗ ꯑꯩꯈꯣꯏꯅ ꯌꯥꯝ ꯋꯥꯔꯤꯉꯩꯗ ꯁꯨꯞꯅꯒꯤ ꯂꯨꯄꯥ 5ꯗ ꯄꯤꯌꯣꯗ ꯌꯥꯈꯤꯗꯕꯤ ꯃꯈꯥ ꯂꯩꯀꯥꯏꯒꯤ ꯏꯕꯦꯝꯃꯗꯣ ꯅꯪ ꯍꯧꯖꯤꯛ ꯈꯪꯅꯦꯕ꯫ ꯑꯩꯈꯣꯏꯅ ꯚꯣꯠꯁꯦ ꯀꯥꯔꯕꯅꯦ, ꯃꯟꯇ꯭ꯔꯤ ꯁꯣꯏꯗ ꯑꯣꯏꯔꯅꯤ꯫ ꯑꯩꯈꯣꯏꯅ ꯃꯟꯇ꯭ꯔꯤꯁꯦ ꯑꯣꯏꯔꯕꯅꯤꯅ ꯅꯪꯒꯤ ꯅꯨꯄꯥꯔꯣ ꯆꯤꯡꯗ ꯊꯕꯛ ꯇꯥꯔꯤ꯫ ꯃꯇꯝꯗꯨꯗꯗꯤ ꯑꯩꯒꯤ ꯏꯄꯨꯔꯣꯏꯕꯁꯤ ꯑꯃꯨꯛꯇꯗꯤ ꯏꯝꯐꯥꯜꯗ ꯄꯨꯈꯠꯄꯤꯌꯨꯕ ꯁꯣꯏꯗꯅ ꯍꯥꯏꯔꯛꯀꯅꯦꯕ꯫ ꯅꯪ ꯈꯪꯅꯤꯗꯅ, ꯅꯪ ꯃꯇꯝꯗꯨ ꯅꯪ ꯏꯈꯣꯡꯒ ꯇꯨꯍꯟꯒꯦ꯫ ꯍꯥꯎꯁ ꯀꯦꯞꯇꯦꯟ ꯂꯩꯕ ꯑꯣꯖꯥ ꯃꯨꯡꯖꯧꯁꯤꯕꯣ? ꯑꯣꯖꯥ ꯃꯨꯡꯖꯧꯁꯤ꯫ ꯇꯧꯁꯤꯔꯥ? ꯅꯍꯥꯟ ꯁ꯭ꯋꯥꯏꯗ ꯁꯨꯝ ꯅꯩ ꯂꯩꯔꯦ, ꯁ꯭ꯋꯥꯏ ꯃꯇꯦꯛꯁꯤ ꯇꯧꯔꯤꯁꯤꯕꯣ꯫ ꯈꯪꯗꯦ, ꯑꯩꯅ ꯍꯟꯗꯛꯇꯪ ꯚꯣꯇꯔ ꯆꯟꯕ꯫ ꯍꯥꯏ, ꯁ꯭ꯀ꯭ꯋꯥꯗ ꯀꯃꯥꯟꯗꯔ! ꯁꯥꯔ! ꯍꯥꯏ, ꯅꯣꯏ ꯑꯗꯨꯋꯥꯏꯗ ꯑꯗꯨꯝ ꯂꯩꯌꯨ꯫ ꯐꯔꯦ꯫ ꯍꯥꯎꯁ ꯀꯦꯝꯄꯦꯟ ꯑꯩ ꯃꯊꯪ ꯃꯊꯪ ꯆꯠꯀꯦ꯫ ꯁꯥꯔ꯫ ꯍꯥꯏ, ꯕꯦꯟꯗꯔ ꯆꯪꯉꯤꯅꯨ꯫ ꯑꯁ, ꯑꯩꯅ ꯍꯣꯔꯦꯟ ꯌꯨꯝ ꯌꯧꯔ ꯅꯣꯏ ꯑꯄꯥꯝꯕꯗꯣ ꯂꯣꯏ ꯇꯧꯅꯤ, ꯕꯦꯟꯗꯔ ꯆꯪꯉꯤꯅꯨꯀꯣ꯫ ꯑꯁ, ꯑꯩ ꯃꯁꯤ ꯆꯠꯃꯤꯟꯅꯕꯁꯤꯗꯤꯕ꯫ ꯍꯥꯏ, ꯏꯕꯨꯡꯉꯣ! ꯅꯪ ꯍꯟꯗꯛꯇꯤ ꯑꯩꯉꯣꯟꯗ ꯁꯣꯏꯕꯤꯔꯅꯨꯅꯦ꯫ ꯚꯣꯠꯁꯦ ꯑꯩꯅ ꯀꯥꯔꯕꯅꯤꯅꯦ ꯍꯦ꯫ ꯑꯣ, ꯃꯥꯃ, ꯁꯣꯏꯕꯨ ꯁꯣꯏꯗ꯭ꯔꯕꯣ? ꯀꯗꯥꯏꯗꯒꯤ ꯁꯣꯏꯗꯒꯦꯅꯦ ꯍꯦ? ꯑꯩꯅ ꯇꯤꯀꯦꯠ ꯁꯣꯏꯅ ꯐꯪꯉꯦ ꯑꯗꯨ ꯐꯪꯉꯦꯗꯅ꯫ ꯑꯣ, ꯑꯗꯣ ꯃꯥꯃ, ꯑꯩꯒꯤꯕꯨ ꯀꯔꯤ ꯇꯧꯕꯤꯗꯣꯔꯤꯒꯦ? ꯅꯪꯒꯤꯗꯤ ꯅꯪ ꯃꯥꯃꯅ IRBꯔ ꯀꯃꯥꯟꯗꯣꯔ ꯑꯃ ꯔꯤꯖꯥꯔꯕ ꯇꯧꯔꯕꯅꯤ ꯍꯦ꯫ ꯑꯣ, ꯃꯥꯃ, ꯑꯩ ꯍꯣꯔꯦꯟ ꯂꯥꯛꯆꯔꯒꯦ, ꯊꯕꯛ ꯍꯣꯏ, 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 ꯀꯟꯅ ꯍꯣꯠꯅꯧ, ꯀꯟꯅ ꯍꯣꯠꯅꯧ꯫ ꯕꯦꯝꯃ, ꯍꯩꯃꯥ, ꯑꯩꯗꯤ ꯅꯪ ꯁꯛ ꯈꯪꯉꯨꯗ꯭ꯔꯦ, ꯂꯩꯁꯥꯕꯤ ꯐꯥꯔꯝꯃꯤꯗ ꯍꯩ꯫ ꯃꯥꯃꯁꯤꯃ꯫ ꯍꯥꯏ, ꯍꯥꯏ, ꯅꯪ ꯃꯥꯃ ꯍꯥꯎꯁ ꯀꯦꯝꯄꯦꯟ ꯂꯥꯛꯏ꯫ ꯅꯪ ꯍꯟꯗꯛꯁꯨ ꯑꯩꯉꯣꯟꯗ ꯊꯥꯖꯧꯀꯣ꯫ ꯊꯥꯖꯒꯦ, ꯃꯥꯃ꯫ ꯑꯗꯣ ꯃꯥꯝꯇꯣꯟꯗꯤ ꯎꯗꯦ, ꯀꯗꯥꯏ ꯆꯠꯈꯤ? ꯕꯕꯥꯗꯤ ꯗꯥꯏꯔꯤꯌꯥ ꯇꯧꯗꯅ ꯄꯣꯔꯣꯝꯄꯥꯠꯇ ꯄꯨꯈꯠꯈꯤꯌꯦ, ꯃꯥꯃ꯫ ꯁꯦ, ꯑꯩꯗꯤ ꯇꯥꯗꯦꯗ ꯍꯩ꯫ ꯑꯩꯒ ꯆꯠꯃꯤꯟꯅꯔꯤꯕ ꯃꯤꯁꯤꯡꯁꯨ ꯁꯣꯕ ꯁꯨꯝꯕ ꯄꯥꯎꯁꯦ ꯃꯇꯝ ꯆꯥꯅ ꯑꯝꯇ ꯇꯝꯗꯝꯅꯦ ꯍꯥꯏꯕ꯫ ꯅꯣꯡꯌꯥꯏ꯫ ꯁꯥꯔ꯫ ꯑꯩ ꯍꯣꯔꯦꯟ ꯍꯣꯁꯄꯤꯇꯥꯜ ꯆꯠꯀꯗꯕ ꯂꯩ꯫ ꯀꯔꯤꯒꯨꯝꯕ ꯑꯩꯅ ꯀꯥꯎꯊꯣꯛꯑꯁꯨ ꯅꯪ ꯈꯔ ꯅꯤꯡꯁꯤꯡꯂꯛꯎ ꯏꯕꯨꯡꯉꯣ꯫ ꯐꯅꯤ, ꯁꯥꯔ꯫ ꯏꯕꯦꯝꯃ, ꯅꯪ ꯀꯟꯅ ꯍꯣꯠꯅꯧ, ꯂꯥꯏꯔꯤꯛ ꯀꯟꯅ ꯄꯥꯎ꯫ ꯃꯇꯥꯡ ꯆꯥꯕ ꯑꯝꯗ ꯊꯕꯛ ꯑꯃ ꯁꯠ ꯀꯧ, ꯀꯟꯅ ꯍꯣꯠꯅꯧ ꯀꯧ꯫ ꯍꯣꯏ, ꯃꯥꯃ꯫ ꯏꯅꯦ! ꯑꯁ! ꯏꯅꯦ ꯍꯛꯆꯥꯡ ꯌꯥꯝ ꯀꯜꯂꯝꯃꯤꯅ꯫ ꯀꯜꯂꯤ, ꯀꯜꯂꯤ, ꯏꯁꯨ ꯀꯜꯂꯤ꯫ ꯏꯅꯦ, ꯃꯇꯝ ꯁꯥꯡꯅ ꯄꯨꯟꯁꯤꯕꯤꯈꯣ꯫ ꯑꯩꯅꯦ, ꯑꯩꯈꯣꯏ ꯃꯌꯥꯝꯁꯦ ꯃꯇꯥꯡ ꯃꯇꯝ ꯏꯂꯦꯛꯁꯟ ꯃꯌꯥ ꯌꯧꯔꯛꯄꯁꯤꯗꯤ ꯑꯩꯈꯣꯏ ꯃꯌꯥꯝꯁꯦ ꯑꯃꯨꯛꯇ ꯈꯨꯔꯨꯝꯖꯒꯦꯅ ꯂꯥꯛꯆꯕꯅꯤ꯫ ꯏꯅꯦ, ꯖꯩ, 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 ꯖꯩ꯫ ꯏꯁꯨ ꯃꯪꯒꯣꯜ ꯑꯣꯏꯊꯣꯛ ꯅꯨꯡꯉꯥꯏꯗꯅ ꯃꯪꯒꯣꯜ ꯑꯣꯏꯔꯣ꯫ ꯏꯅꯦ, ꯑꯩꯈꯣꯏ ꯊꯧꯖꯥꯟꯗꯒꯤ ꯑꯩ ꯃꯪꯒꯣꯜ ꯑꯣꯏꯖꯒꯦ꯫ ꯏꯅꯦ, ꯑꯩꯈꯣꯏ ꯃꯌꯥꯝꯒꯤ ꯃꯈꯥ ꯇꯥꯅ ꯁꯦꯕꯥ ꯇꯧꯕ ꯉꯝꯕ ꯑꯣꯏꯖꯒꯦꯀꯣ, ꯏꯅꯦ꯫ ꯑꯗꯣ ꯏꯅꯦꯒꯤꯕꯨ ꯑꯣꯜ ꯑꯦꯖ ꯄꯦꯟꯁꯤꯟ ꯍꯥꯏꯕꯗꯤ ꯊꯥ ꯑꯃꯗ 200 ꯐꯪꯕꯗꯣ ꯐꯪꯕꯤꯔꯕ ꯏꯅꯦꯒꯤ? ꯅꯄꯥꯒ ꯃꯥꯜꯂꯤ꯫ ꯀꯗꯥꯏꯗꯒꯤ ꯐꯪꯕꯅꯣꯅꯦ? ꯐꯪꯗꯤꯌꯦ? ꯐꯪꯗꯦ, ꯍꯩꯃꯥ, ꯐꯪꯗꯦ꯫ ꯅꯣꯡꯌꯥꯏ! ꯁꯥꯔ꯫ ꯀꯔꯤꯅꯣ ꯏꯅꯦ ꯊꯕꯂꯩꯁꯤ ꯑꯣꯜ ꯑꯦꯖ ꯄꯦꯟꯁꯤꯟ ꯐꯪꯗꯦ ꯍꯥꯏꯁꯦ? ꯃꯤꯡ ꯃꯥꯟꯅꯕꯗꯨꯗ ꯂꯩꯁꯥꯕꯤꯗꯨ ꯑꯣꯏꯅ ꯄꯥꯟꯁꯤꯜꯂꯝꯃꯤꯅꯦ, ꯁꯥꯔ꯫ ꯑꯁ! ꯀꯔꯤꯅꯣ ꯍꯦ, ꯃꯤ ꯇꯥꯔꯤꯅꯦ, ꯅꯤꯡꯊꯦꯝꯕꯩ ꯃꯤ ꯇꯥꯔꯅꯤ, ꯇꯣꯔꯅꯤ ꯅꯣꯏ, ꯑꯁ! ꯏꯅꯦ, ꯑꯩ ꯍꯣꯔꯦꯟ ꯑꯣꯐꯤꯁ ꯆꯠꯂꯒ ꯆꯦꯛ ꯇꯧꯖꯒꯦ꯫ ꯏꯅꯦ, ꯁꯣꯏ ꯐꯪꯅꯤ꯫ ꯐꯪꯗ ꯐꯪꯗ꯭ꯔꯒ ꯑꯩꯅ ꯄꯤꯅꯤ, ꯏꯅꯦ꯫ ꯐꯪꯍꯜꯂꯨꯀꯣ, ꯏꯕꯨꯡꯉꯣ꯫ ꯐꯪꯅꯤ, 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 ꯐꯪꯅꯤ꯫ ꯑꯩꯈꯣꯏ ꯃꯔꯤ ꯑꯍꯟꯈꯣꯏꯒꯤ ꯌꯨꯝꯗꯨꯕꯨ ꯌꯧꯔꯦꯅꯦ ꯍꯦ, ꯃꯥꯏ ꯃꯅꯥꯎꯄꯥ ꯈꯝꯕꯗꯣ ꯑꯝꯇ ꯊꯦꯝꯒꯦ ꯂꯥꯛꯄꯅꯤꯅꯦ꯫ ꯊꯦꯝꯕꯗ ꯌꯥꯗꯕꯗꯤ ꯃꯥꯟꯗꯦꯗꯕꯨ, ꯃꯣꯏꯕꯨ ꯂꯩꯈꯤ ꯖꯥꯠꯂꯅꯦ ꯍꯦ? ꯍꯥꯏ, ꯕꯦꯝꯃ, ꯅꯪꯗꯤ ꯀꯗꯥꯏꯗꯅꯣꯅꯦ ꯍꯦ ꯌꯥꯝ ꯀꯦꯅ? ꯑꯣꯖꯥ, ꯑꯩ ꯍꯧꯖꯤꯛ ꯍꯩꯖꯤꯡꯄꯣꯠ ꯑꯃ ꯆꯠꯁꯤꯔꯥ ꯍꯥꯏꯅ꯫ ꯏꯍꯦ, ꯍꯩꯖꯤꯡꯄꯣꯠ ꯂꯨꯍꯣꯡ ꯈꯣꯡꯗꯣꯡꯕꯁꯦ ꯑꯩꯈꯣꯏꯗꯤ ꯆꯠꯄ ꯉꯝꯗ꯭ꯔꯕꯅꯤꯅ ꯍꯦ꯫ ꯏꯂꯦꯛꯁꯟ ꯃꯌꯥ ꯅꯛꯁꯤꯜꯂꯛꯄꯁꯤꯗ꯫ ꯊꯣꯛꯆꯣꯝꯒꯤꯗꯨ ꯅꯠꯇ꯭ꯔꯥ? ꯃꯥꯅꯦ, ꯑꯣꯖꯥ꯫ ꯏꯕꯨꯡꯉꯣ ꯈꯝꯕꯕꯨ ꯂꯩꯈꯤꯕ꯭ꯔꯣ? ꯂꯩꯔꯝꯒꯗ꯭ꯔꯥ ꯈꯪꯗꯦ꯫ ꯑꯃꯨꯛꯇ ꯀꯧꯊꯣꯛꯎ꯫ ꯑꯣꯖꯥ ꯃꯪꯖꯥꯎ ꯂꯥꯛꯏ, ꯋꯥꯔꯤ ꯑꯃꯇꯪ ꯁꯥꯟꯅꯅꯤꯡꯉꯦ, ꯑꯝꯇ ꯍꯥꯏꯌꯨꯀꯣ ꯅꯪꯅ꯫ ꯁꯣꯝꯗ ꯑꯝꯇ ꯀꯧꯊꯣꯛꯎ꯫ ꯑꯣ, ꯇꯥꯃꯣ! ꯑꯣ, ꯇꯥꯃꯣ! ꯑꯩ ꯀꯩꯅꯣꯅꯦ? ꯃꯄꯥꯟꯗ ꯊꯣꯛꯄꯤꯔꯛꯑꯣ꯫ ꯉꯁꯤ ꯅꯪ ꯄꯪꯀꯧ ꯀꯧꯏ꯫ ꯀꯩꯅꯣ ꯇꯥꯃꯣ, ꯑꯃꯨꯛ ꯁꯨꯝꯕꯤꯗꯨꯕꯣ? ꯍꯩꯃꯥ, ꯚꯣꯠꯇꯤ ꯌꯥꯝ ꯋꯥꯠꯂꯤ, ꯃꯁꯤꯡ ꯄꯥꯕ ꯍꯧꯕꯤꯔꯕꯣ? ꯑꯣꯍꯣ꯫ ꯊꯕꯛ ꯆꯠꯀꯅꯤ ꯑꯃꯨꯛ ꯀꯧꯔꯛꯏꯗꯨꯕꯣ? ꯑꯩ ꯉꯥꯏꯈꯣ ꯍꯥꯏꯒꯦ꯫ ꯍꯣꯏ꯫ ꯑꯩꯈꯣꯏ ꯊꯣꯡꯒꯥꯟꯁꯤꯗ ꯏꯁꯀꯣꯠ ꯃꯌꯥꯝ ꯄꯔꯦꯡ ꯄꯔꯦꯡ ꯈꯥꯝꯃꯤꯁꯤ ꯑꯣꯖꯥ ꯃꯪꯒꯤꯖꯥꯎꯒꯤ ꯃꯥꯜꯂꯤ꯫ ꯍꯩ, ꯑꯣꯖꯥ ꯃꯪꯒꯤꯖꯥꯎꯗꯣ ꯍꯧꯖꯤꯛ ꯍꯧꯖꯤꯛ ꯑꯩꯈꯣꯏ ꯂꯩꯀꯥꯏꯁꯤꯗ ꯍꯥꯎꯁ ꯀꯦꯝꯄꯦꯟ ꯆꯠꯂꯤ ꯍꯥꯏꯕꯅꯤ꯫ ꯀꯩꯗꯧꯔꯒꯦꯗꯣ? ꯑꯩꯈꯣꯏ ꯏꯃꯨꯡꯗꯒ ꯆꯪꯉꯛꯑꯗꯤꯅꯦ, ꯑꯩ ꯂꯩꯇꯦ ꯍꯥꯏꯌꯨ꯫ ꯅꯪ ꯍꯪꯉꯛꯑꯕ ꯑꯉꯥꯡ ꯊꯥꯗꯣꯛꯑꯒ ꯅꯪ ꯀꯥꯡꯈꯠꯇ ꯂꯣꯠꯀꯗꯕ꯫ ꯀꯩꯒꯤꯅꯣꯕꯗꯣ? ꯃꯁꯛꯇꯣ ꯌꯦꯡꯅꯤꯡꯗꯦꯕ꯫ ꯀꯥꯁꯨ ꯀꯥꯔꯣꯏꯗꯕꯗ ꯃꯥꯅ꯫ ꯑꯣꯖꯥ ꯃꯪꯒꯤꯖꯥꯎꯗꯤ ꯁꯤꯗ ꯐꯝꯃꯤꯁꯤꯗꯤ꯫ ꯀꯩꯅꯣ? ꯑꯁ, ꯑꯃꯨꯛ ꯇꯥꯔꯝ ꯊꯣꯛꯑꯅꯤ ꯀꯣꯝꯕꯤ꯫ ꯑꯣꯖꯥ꯫ ꯏꯕꯨꯡꯉꯣ, ꯅꯪ ꯍꯧꯖꯤꯛꯇ ꯂꯥꯛꯏ ꯅꯠꯇ꯭ꯔꯥ? ꯑꯣꯖꯥ, ꯑꯩ ꯍꯧꯖꯤꯛꯇ ꯊꯨꯡꯖꯕꯅꯤ, ꯑꯣꯖꯥ꯫ ꯑꯩ ꯏꯃꯨꯡꯗ ꯊꯕꯛ ꯑꯃꯈꯛ ꯂꯣꯏꯁꯤꯟꯖꯔꯨꯕ꯫ ꯑꯣ, ꯑꯩ ꯅꯪ ꯉꯥꯏꯔꯝꯃꯤꯅꯦ꯫ ꯑꯗꯣ ꯑꯣꯖꯥ, ꯇꯥꯆꯧꯗꯤ ꯅꯣꯡ ꯍꯦꯛ ꯉꯥꯟꯕꯒ ꯑꯣꯖꯥꯒꯤ ꯌꯨꯝꯗ ꯆꯠꯀꯅꯦꯅ ꯆꯠꯄꯤꯈ꯭ꯔꯕꯅꯤ꯫ ꯌꯧꯕꯨ ꯌꯧꯕꯤꯔꯝꯃꯅꯤꯅꯦ, ꯑꯣꯖꯥ꯫ ꯅꯪ ꯇꯥꯆꯧꯕꯨꯗꯤ ꯑꯩꯈꯣꯏꯗ ꯂꯩꯍꯧꯏꯗ꯫ ꯑꯩꯅ ꯋꯥꯔꯤ ꯁꯥꯟꯅꯅꯤꯡꯉꯤꯁꯦ ꯏꯕꯨꯡꯉꯣ ꯈꯝꯕꯒꯤꯅꯤꯅꯦ꯫ ꯑꯩꯒꯗꯤ ꯀꯔꯤ ꯊꯕꯛꯀꯤꯅꯣꯅꯦ, ꯑꯣꯖꯥ? ꯏꯕꯨꯡꯉꯣ ꯈꯝꯕꯒ ꯏꯕꯦꯝꯃ ꯀꯨꯝꯕꯤꯔꯩꯒꯗꯤ ꯍꯟꯗꯛꯇꯤ ꯅꯤꯡꯊꯦꯝꯕꯒꯤꯗ ꯊꯋꯥꯏ ꯍꯛꯆꯥꯡ ꯌꯥꯎꯅ ꯍꯣꯠꯅꯩ ꯇꯥꯕꯗꯣ ꯑꯩ ꯍꯦꯛꯇ ꯂꯥꯛꯆꯕꯅꯤꯗ꯫ ꯑꯣꯖꯥ, ꯀꯥꯒꯗꯕ ꯂꯩꯔꯕꯗꯨꯗ ꯀꯣꯝꯕꯤꯔꯩ ꯏꯕꯥꯅꯤ ꯗꯥꯏꯔꯦꯛ ꯍꯦꯛꯇ ꯁꯞꯄꯣꯔꯠ ꯇꯧꯁꯤꯟꯖꯔꯕ, ꯑꯣꯖꯥ꯫ ꯍꯧꯖꯤꯛꯁꯨ ꯇꯥꯃꯣ ꯅꯤꯡꯊꯦꯝꯕꯒꯤꯗ ꯆꯠꯀꯦꯅ ꯂꯣꯏꯁꯤꯟꯖꯔꯝꯃꯤꯕꯅꯤ, ꯑꯣꯖꯥꯕꯨ꯫ ꯉꯥꯏꯈꯣ, ꯃꯥ ꯀꯥꯅꯦ ꯍꯥꯏꯕꯁꯤꯗꯤ ꯏꯕꯨꯡꯉꯣꯗꯤ ꯀꯃꯥꯏꯅ ꯈꯪꯉꯦ? ꯑꯣꯖꯥ, ꯃꯗꯨꯗꯤ ꯃꯤꯄꯨꯝ ꯈꯨꯗꯤꯡꯃꯛ ꯂꯣꯏꯅ ꯈꯪꯅꯔꯕ ꯉꯥꯛꯇꯅꯤ꯫ ꯑꯅꯧꯕ ꯃꯤꯍꯨꯠ ꯑꯃꯃꯨꯛ ꯊꯥꯒꯠꯄ ꯍꯥꯏꯕꯁꯤ ꯄ꯭ꯔꯖꯥꯁꯤꯡꯁꯤꯒꯤ ꯑꯄꯥꯝꯕꯅꯤꯅꯦ, ꯑꯣꯖꯥ꯫ ꯑꯁ, ꯇꯥꯃꯣ ꯅꯤꯡꯊꯦꯝꯕꯗꯤꯀꯣ, ꯃꯕꯨꯛ ꯃꯄꯥꯎꯒꯁꯤ ꯈꯨꯐꯝꯅꯤꯀꯣ, ꯑꯣꯖꯥ꯫ ꯐꯔꯛꯈꯤꯅꯤ꯫ ꯐꯩ꯫ ꯏꯂꯦꯛꯁꯟ ꯃꯌꯥꯗꯤ ꯐꯔꯛꯈꯤꯅꯤ꯫ ꯌꯥꯝ ꯐꯩ, ꯌꯥꯝ ꯐꯩ, ꯌꯥꯝ ꯐꯩ꯫ ꯃꯤꯒꯤ ꯑꯋꯥ ꯑꯅꯥꯅ ꯑꯃ ꯈꯪꯉꯤꯕ, ꯃꯤꯒꯤ ꯂꯩꯇ ꯂꯥꯏꯔꯅ ꯑꯃ ꯎꯒꯜꯂꯤꯕ, ꯑꯗꯒꯤ ꯀꯣꯝꯕꯤꯔꯩ ꯏꯕꯥꯅꯤ ꯂꯨꯍꯣꯡꯕꯗꯁꯨꯅꯦ, ꯑꯆꯧꯕ ꯁꯦꯟꯐꯝ ꯑꯃ ꯃꯇꯦꯡ ꯄꯥꯡꯕꯤꯔꯦ ꯍꯥꯏꯖꯔꯤꯕ, ꯑꯣꯖꯥ꯫ ꯄꯥꯡꯕꯤꯔꯦꯀꯣ, ꯀꯣꯝꯕꯤꯔꯩ? ꯍꯣꯏ, ꯇꯥꯃꯣ꯫ ꯍꯌꯦꯡ ꯚꯣꯠ ꯀꯥꯔ ꯃꯇꯨꯡꯗ ꯑꯩꯈꯣꯏꯅ ꯁꯣꯝꯗ ꯑꯃꯨꯛ ꯆꯤꯡ, ꯁꯣꯝꯗ ꯑꯃꯨꯛ ꯆꯤꯡ, ꯀꯣꯏꯆꯤꯡ ꯆꯤꯡꯕ ꯌꯥꯕ ꯀꯦꯟꯗꯤꯗꯦꯠ ꯑꯣꯏꯅꯤ ꯍꯥꯏꯖꯔꯤꯕ, ꯑꯣꯖꯥꯕꯨ꯫ ꯑꯩ ꯁꯤꯗꯤ ꯅꯣꯏꯅ ꯁꯣꯝꯗ ꯑꯃꯨꯛ ꯆꯤꯡ, ꯁꯣꯝꯗ ꯑꯃꯨꯛ ꯆꯤꯡ, ꯌꯥꯔꯣꯏꯗꯕ ꯃꯤ ꯃꯥꯟꯕ꯭ꯔꯥ, ꯍꯥ? ꯑꯣꯖꯥ, ꯚꯣꯠ ꯍꯥꯏꯕꯁꯤꯗꯤ ꯚꯣꯠꯅꯤ꯫ ꯑꯣꯖꯥꯒꯤ ꯇꯧꯕ ꯉꯝꯕ ꯃꯃꯥꯡꯗ ꯎꯖꯈ꯭ꯔꯦ꯫ ꯍꯧꯖꯤꯛꯇꯤ ꯑꯅꯧꯕ ꯃꯤꯍꯨꯠ ꯑꯃꯃꯨꯛ ꯊꯥꯒꯠꯄ ꯍꯥꯏꯕꯁꯦ ꯚꯣꯇꯔ ꯑꯩꯈꯣꯏꯒꯤ ꯀꯅꯥꯅꯁꯨ ꯊꯤꯡꯕ ꯉꯝꯃꯣꯏꯗꯕ ꯍꯛꯅꯤ꯫ ꯑꯩ ꯊꯤꯡꯗꯦ, ꯊꯤꯡꯗꯦ꯫ ꯅꯣꯏꯅ ꯑꯄꯥꯝꯕ ꯃꯤꯍꯨꯠ ꯈꯟꯕ ꯑꯩ ꯊꯤꯡꯗꯦ꯫ ꯇꯧꯕꯇꯕꯨ ꯀꯦꯟꯗ꯭ꯔꯁꯤꯒꯤ ꯑꯄꯥꯝꯕ ꯃꯤꯍꯨꯠ ꯈꯜꯂꯤꯕꯅꯤ ꯍꯥꯏꯗꯨꯅ ꯂꯩꯕꯥꯛ ꯑꯁꯤꯒꯤ ꯔꯦꯁꯄꯣꯟꯁꯤꯕꯤꯂꯤꯇꯤ ꯄꯨꯒꯗꯕ ꯃꯤꯑꯣꯏ ꯑꯃꯕꯨ ꯍꯌꯦꯡ ꯀꯦꯟꯗ꯭ꯔ ꯀꯦꯟꯗ꯭ꯔꯗꯒꯤ ꯊꯥꯒꯠꯅꯒꯗꯕ ꯃꯤꯑꯣꯏꯁꯤꯡꯗꯨꯒ ꯅꯤꯡꯊꯦꯝꯕꯒ ꯀꯝꯄꯤꯌꯥꯔ ꯇꯧꯗꯨꯅ ꯌꯦꯡꯅꯕꯗ ꯃꯥꯁꯤ ꯈꯔ ꯅꯣꯞ ꯑꯣꯏꯗ꯭ꯔꯅ ꯍꯥꯏ꯫ ꯈꯝꯕ, ꯅꯌꯥꯝꯕꯒ ꯅꯇꯩꯃꯒ ꯇꯧꯅ ꯅꯣꯏ ꯑꯅꯤꯁꯨ ꯑꯩꯕꯨ ꯁꯞꯄꯣꯔꯠ ꯇꯧꯕꯤꯌꯨꯅꯦ ꯍꯥꯏ꯫ ꯑꯩ ꯅꯣꯏ ꯑꯅꯤꯒꯤ ꯇꯧꯕꯤꯃꯟ ꯈꯛ ꯀꯥꯎꯖꯔꯣꯏꯅꯦ ꯏꯕꯨꯡꯉꯣ꯫ ꯈꯝꯕ, ꯍꯧꯖꯤꯛꯁꯦ ꯍꯥꯟꯅꯒꯨꯝꯕ ꯅꯠꯇ꯭ꯔꯕꯅꯤꯅꯦ ꯍꯦ ꯏꯕꯨꯡꯉꯣ꯫ ꯂꯥꯏꯔꯤꯛ ꯂꯥꯏꯁꯨ ꯋꯥꯠꯄ ꯃꯤꯑꯣꯏꯕꯨ ꯑꯦꯁꯦꯝꯕ꯭ꯂꯤꯗ ꯊꯥꯒꯠꯂꯒ ꯀꯔꯤꯅꯣꯅꯦ ꯃꯥꯅ ꯇꯧꯗꯧꯔꯤꯁꯤꯕꯣ? ꯍꯥ? ꯂꯩꯕꯥꯛꯀꯤ ꯕꯤꯜ ꯃꯌꯥꯝ ꯑꯃ ꯄꯥꯁ ꯇꯧꯅꯕ ꯍꯣꯠꯅꯔꯛꯄ, ꯂꯨꯔꯨ ꯂꯨꯔꯕ ꯋꯥꯐꯝ ꯀꯌꯥ ꯈꯟꯅ ꯅꯩꯅꯔꯛꯄꯗ ꯂꯥꯏꯔꯤꯛ ꯂꯥꯏꯁꯨ ꯋꯥꯠꯄ ꯃꯀꯣꯛ ꯌꯥꯎꯗꯕ ꯃꯣꯏꯅ ꯀꯔꯤꯅꯣ ꯉꯥꯡꯒꯗꯧꯔꯤꯁꯤꯕꯣ? ꯍꯥ? ꯍꯌꯦꯡ ꯑꯦꯁꯦꯝꯕ꯭ꯂꯤꯗ ꯄꯂꯥ ꯑꯣꯏꯅ ꯂꯦꯞꯄꯨꯅꯕ, ꯍꯀꯥꯝ ꯋꯥ ꯋꯥ ꯆꯟꯗꯅ ꯂꯩꯔꯨꯅꯕ ꯃꯤꯍꯨꯠ ꯈꯟꯕꯒꯤ ꯋꯥꯈꯜꯁꯦ ꯊꯥꯗꯣꯛꯑꯁꯦ꯫ ꯌꯥꯔꯦ, ꯑꯣꯖꯥ, ꯇꯧꯕꯤꯔꯣ꯫ ꯀꯦꯟꯗꯤꯗꯦꯠ ꯑꯃꯒꯤ ꯋꯥꯀꯔꯁꯤꯡꯒꯤ ꯃꯃꯥꯡꯗꯅꯦ, ꯀꯦꯟꯗꯤꯗꯦꯠ ꯑꯗꯨꯕꯨ ꯍꯨꯜꯂ ꯍꯨꯜꯂ ꯉꯥꯡꯕ ꯍꯥꯏꯕꯁꯦ ꯈꯔ ꯈꯔ ꯇꯧꯕꯤꯗꯕ ꯐꯩ, ꯑꯣꯖꯥ꯫ ꯍꯥꯏ, ꯑꯩꯒꯤꯁꯤ ꯃꯥꯕꯨ ꯍꯨꯟꯕ ꯅꯠꯇꯦ, ꯏꯕꯨꯡꯉꯣ, ꯃꯥꯕꯨ ꯍꯨꯟꯕ ꯅꯠꯇꯦ꯫ ꯃꯥꯁꯤ ꯈꯤꯇꯪ ꯅꯧꯔꯣꯏꯗ꯭ꯔꯥ ꯍꯥꯏꯕꯒꯤ ꯋꯥꯅꯤꯗ꯫ ꯑꯣ, ꯑꯩꯈꯣꯏ ꯈꯪꯗꯕ ꯅꯠꯇꯤꯌꯦ꯫ ꯑꯣꯖꯥ ꯃꯪꯒꯤꯖꯥꯎꯗꯒꯤ ꯇꯥꯃꯣ ꯅꯤꯡꯊꯦꯝꯕꯅ ꯇꯃꯥꯝ ꯅꯧꯋꯦꯁꯦ ꯑꯩꯈꯣꯏ ꯂꯣꯏ ꯈꯪꯖꯩ ꯋꯥꯅꯤ, ꯑꯣꯖꯥ꯫ ꯑꯣ, ꯑꯣꯖꯥꯅ ꯍꯥꯏꯕꯤꯅꯤꯡꯉꯤꯁꯤꯗꯤ ꯇꯥꯃꯣ ꯅꯤꯡꯊꯦꯝꯕꯗꯒꯤ ꯑꯣꯖꯥꯅ ꯍꯦꯟꯅ ꯃꯇꯤꯛ ꯆꯥꯏ ꯁꯤꯅꯤꯅꯦ꯫ ꯍꯦ, ꯏꯕꯦꯝꯃ, ꯅꯪ ꯂꯥꯟꯅ ꯈꯟꯒꯅꯨ, ꯂꯥꯟꯅ ꯈꯟꯒꯅꯨ꯫ ꯑꯩ ꯃꯥꯕꯨ ꯃꯇꯤꯛ ꯆꯥꯏ ꯆꯥꯗꯦ ꯍꯥꯏꯕ ꯅꯠꯇꯦ꯫ ꯑꯩꯅ ꯍꯥꯏꯕꯗꯤ ꯀꯥꯔꯣꯏꯗꯕ ꯃꯤꯗꯨꯒꯤ ꯍꯣꯠꯅꯕꯕꯨꯗꯤ ꯀꯥꯒꯗꯕ ꯃꯤꯒꯤ ꯍꯣꯠꯅꯕꯅ ꯐꯔꯣꯏꯗ꯭ꯔꯅ ꯍꯥꯏ꯫ ꯅꯠꯇꯦ ꯑꯣꯖꯥ, ꯍꯟꯗꯛꯀꯤ ꯏꯂꯦꯛꯁꯟꯁꯤꯕꯨ ꯀꯥꯗꯣꯏꯁꯤꯕꯨ ꯀꯅꯥꯅꯣ ꯁꯤ ꯑꯣꯖꯥ ꯈꯪꯕꯤꯔꯕꯣ? ꯑꯩꯅ ꯀꯥꯅꯤꯅꯦ ꯍꯥꯏ꯫ ꯀꯃꯥꯏꯅ ꯇꯧꯔꯤ? ꯑꯩꯅ ꯆꯥꯎꯊꯣꯛꯅ ꯍꯥꯏꯔꯤꯁꯤꯅꯤ, ꯍꯟꯗꯛꯀꯤ ꯏꯂꯦꯛꯁꯟꯁꯤꯗꯅꯦ ꯑꯣꯖꯥ ꯃꯪꯒꯤꯖꯥꯎꯗꯒꯤ ꯇꯥꯃꯣ ꯅꯤꯡꯊꯦꯝꯕꯅ ꯄꯣꯂꯤꯡ ꯄꯣꯂꯤꯡ ꯈꯨꯗꯤꯡꯃꯛꯇ ꯚꯣꯇꯔ ꯂꯤꯁꯤꯡ ꯂꯤꯁꯤꯡ ꯍꯦꯜꯂ ꯀꯥꯕ ꯍꯥꯏꯕꯁꯦ ꯑꯆꯧꯕ ꯄꯨꯈ꯭ꯔꯤ ꯑꯃꯗ ꯂꯩꯇꯨꯝ ꯃꯆꯥ ꯑꯃ ꯇꯨꯛ ꯂꯥꯎ ꯊꯥꯗꯕꯒꯨꯝꯕ꯫ ꯑꯣꯖꯥ, ꯌꯥꯔꯦ, ꯌꯥꯎꯕꯤꯔꯣ, ꯑꯩꯈꯣꯏ ꯊꯕꯛ ꯌꯥꯝ ꯂꯩꯖꯩ꯫ ꯍꯥ, ꯑꯩ ꯈꯪꯉꯦ꯫ ꯅꯨꯡꯗ ꯏꯁꯤꯡ ꯆꯥꯏꯗꯅ ꯀꯩꯗꯧꯅꯨꯡꯗ ꯄꯦꯜꯂꯔꯣꯏ ꯍꯥꯏꯕꯁꯨ ꯑꯩ ꯈꯪꯉꯤ꯫ ꯃꯀꯣꯛ ꯌꯥꯎꯗꯕ ꯚꯣꯇꯔꯅ ꯃꯀꯣꯛ ꯌꯥꯎꯗꯕ ꯀꯦꯟꯗꯤꯗꯦꯠꯀꯤ ꯚꯣꯠ ꯈꯣꯝꯕ ꯃꯁꯥꯅ ꯇꯥꯕ꯭ꯔꯥ? ꯑꯣ, ꯀꯣꯛ ꯌꯥꯎꯕ ꯑꯣꯖꯥꯅꯤꯅꯅꯦ, ꯀꯣꯛ ꯂꯩꯕ ꯚꯣꯇꯔꯁꯤꯡ ꯊꯤꯔ ꯊꯤꯔ ꯈꯣꯝꯕꯤꯔꯨꯔꯣ꯫ ꯃꯁꯛ ꯑꯁꯤꯒ ꯃꯁꯥꯏ ꯀꯦꯟꯗ꯭ꯔ ꯁꯦꯝꯅꯤꯗꯤ ꯈꯪꯗꯅ ꯚꯣꯠꯀꯁꯨ ꯀꯥꯅꯤꯡꯉꯤ ꯃꯥꯅꯤ ꯃꯪꯒꯤ ꯖꯥꯎ꯫ ꯃꯣꯏꯁꯤꯡꯁꯤꯒ ꯋꯥꯔꯤ ꯁꯥꯟꯅꯔꯒꯅꯦ ꯃꯊꯥ ꯁꯥꯟꯅꯕꯅꯦ꯫ ꯑꯩ ꯍꯩꯖꯤꯡꯄꯣꯠ ꯆꯠꯀꯦ, ꯊꯨꯅ ꯂꯥꯛꯑꯣ꯫ ꯆꯠꯀꯅꯤ, ꯆꯠꯂꯣ, ꯃꯪ ꯊꯥꯎ ꯊꯤꯟꯕꯤꯒꯦ, ꯆꯠꯂꯣ꯫ ꯃꯪꯒꯤ ꯖꯥꯎꯅꯤꯅꯦ ꯚꯣꯠ ꯀꯥꯔꯅꯤ꯫ ꯃꯁꯛ ꯑꯉꯥꯡꯁꯤꯡꯁꯤ ꯃꯤ ꯌꯥꯝ ꯎꯁꯤꯠꯇ꯭ꯔꯦꯅꯦ꯫ ꯑꯩꯅ ꯃꯁꯤ ꯏꯅꯥꯎꯅꯤ ꯏꯅꯥꯎꯅꯤ ꯁꯨꯝ ꯍꯟꯕꯁꯤꯗ ꯃꯥ ꯑꯩ ꯊꯛꯇ ꯁꯨꯝ ꯀꯥꯈꯠꯂꯛꯑꯦꯅꯦ꯫ ꯃꯔꯛꯁꯤꯗ ꯑꯩ ꯏꯅꯥꯎꯄꯥꯁꯤ, ꯑꯩ ꯅꯨꯄꯤꯁꯨ ꯌꯥꯎꯈꯠꯂꯛꯑꯕ꯫ ꯐꯩ, ꯐꯩ, ꯐꯩ꯫ ꯑꯦ, ꯅꯣꯏ ꯇꯥꯕ꯭ꯔꯥ? ꯑꯦ, ꯅꯣꯏ ꯇꯥꯕ꯭ꯔꯥ, ꯃꯤ? ꯀꯩꯗꯧꯔꯒꯦ? ꯂꯥꯛ ꯂꯥꯛꯇꯅ ꯇꯧꯔꯤꯁꯦ ꯀꯩꯗꯧꯔꯒꯦꯕ? ꯊꯕꯛ ꯆꯠꯀꯦ ꯇꯧꯕ꯫ ꯑꯩ ꯀꯩꯅꯣ ꯂꯥꯛꯄ ꯍꯥꯏꯗꯤ? ꯑꯩ ꯈꯪꯗꯦ ꯁꯤꯕꯨ꯫ ꯍꯥ? ꯀꯩꯗꯧꯔꯒꯦ? ꯂꯥꯛꯄ ꯍꯥꯏꯁꯦ ꯀꯩꯅꯣ? ꯀꯩꯗꯧꯔꯒꯦꯕ? ꯑꯩꯅ ꯅꯪꯁꯤ ꯁꯨꯝ ꯅꯨꯡꯁꯤ ꯅꯨꯡꯁꯤꯅ ꯐꯨꯕꯤꯗꯕꯁꯤꯗ ꯏꯃꯥ꯫ ꯑꯩꯁꯤꯕꯨ ꯅꯨꯄꯤ ꯐꯨꯒꯗꯧꯕ ꯅꯨꯄꯥ ꯑꯣꯏꯅ ꯎꯔꯕꯣ ꯅꯪ? ꯑꯩꯅ ꯀꯩꯗꯧꯔꯒꯦ ꯑꯗꯨꯕꯣ? ꯍꯥ? ꯑꯩꯁꯤꯕꯨ ꯅꯨꯄꯤ ꯐꯨꯒꯗꯧꯕ ꯅꯨꯄꯥ ꯑꯣꯏꯅ ꯎꯔꯕ꯭ꯔꯥ? ꯍꯥꯏ! ꯁꯤꯗꯤ ꯀꯩꯅꯣ ꯃꯥ ꯇꯧꯔꯤꯁꯤꯕꯣ? ꯅꯠꯇꯦ, ꯅꯪ ꯇꯧꯔꯤꯁꯤ ꯀꯩꯅꯣ? ꯅꯠꯇꯦ, ꯏꯃꯥꯅ ꯄꯣꯛꯀꯦ ꯇꯧꯗꯕ ꯊꯕꯛ ꯅꯪ ꯇꯧꯔꯤꯁꯤ ꯀꯩꯅꯣꯕ? ꯑꯩꯅ ꯅꯪꯉꯣꯟꯗ ꯁꯥꯎꯔꯤꯁꯤ ꯅꯪ ꯚꯥꯞ ꯇꯥꯗ꯭ꯔꯥ? ꯇꯥꯗꯦ, ꯀꯩꯅꯣ ꯍꯥꯏꯔꯣ? ꯅꯪ ꯒ꯭ꯌꯥꯟ ꯀꯔꯤꯝ ꯇꯥꯗ꯭ꯔꯥ? ꯀꯔꯤꯒꯤꯅꯣ ꯑꯝꯇ ꯍꯥꯏꯔꯣꯕ, ꯑꯗꯨ ꯀꯩꯅꯣꯕ? ꯅꯪꯅ ꯅꯅꯥꯎꯄꯥꯒ ꯅꯅꯥꯎꯄꯤꯒ ꯂꯨꯆꯤꯡꯗꯅ ꯅꯤꯡꯊꯦꯝꯕꯒꯤ ꯐꯤꯔꯥꯜ ꯆꯤꯡꯈꯠꯄꯗ ꯍꯣꯠꯆꯤꯟꯗꯅ ꯌꯥꯎꯔꯨꯁꯤ ꯀꯃꯥꯏꯅ ꯇꯧꯕꯅꯣ? ꯍꯥ? ꯀꯅꯥꯅꯣ ꯀꯔꯤ ꯍꯥꯏꯖꯤꯜꯂꯛꯏꯅꯣ? ꯑꯩꯅ ꯂꯣꯟꯅ ꯌꯥꯎꯔꯨꯕꯗꯨꯕꯣ? ꯂꯣꯟꯅ ꯌꯥꯎꯔꯨꯕ ꯀꯥꯏꯅꯤ꯫ ꯍꯩ! ꯅꯪꯅ ꯂꯣꯟꯅ ꯌꯥꯎꯔꯨ ꯊꯕꯛꯇꯨ ꯑꯣꯖꯥ ꯃꯪꯒꯤꯖꯥꯎꯒꯤ ꯃꯤꯅꯗꯤ ꯑꯩꯉꯣꯟꯗ ꯁꯦꯕꯥ ꯐꯥꯀꯦ ꯍꯥꯏꯗꯣꯔꯛꯑꯦꯅꯦ꯫ ꯀꯩꯅꯣ ꯍꯥꯏꯁꯤꯕꯣ? ꯑꯩꯅꯗꯤ ꯑꯁꯣꯝꯗ ꯑꯣꯖꯥ ꯃꯪꯒꯤꯖꯥꯎꯒꯤ ꯍꯦꯗ ꯋꯥꯀꯔꯅꯦꯅ ꯇꯧꯔꯦ꯫ ꯑꯩꯅ ꯃꯀꯣꯛ ꯑꯣꯏꯗꯅ ꯀꯣꯏꯆꯦꯟ ꯆꯦꯟꯗꯅ ꯂꯩꯔꯦ꯫ ꯑꯗꯣ ꯅꯪ ꯅꯤꯡꯊꯦꯝꯕꯒꯤ ꯐꯤꯔꯥꯜ ꯆꯤꯡꯈꯠꯄꯗ ꯌꯥꯎꯁꯜꯂꯗꯤ ꯑꯩꯒꯤ ꯔꯁꯤ ꯀꯔꯤ ꯑꯣꯏꯔꯕ? ꯍꯥ? ꯑꯩꯒꯤ ꯔꯁꯤ ꯀꯔꯤ ꯑꯣꯏꯒꯦ? ꯍꯥꯏ! ꯑꯩ ꯍꯥꯠꯇꯣꯛꯀꯅꯤ ꯅꯪ꯫ ꯑꯣ, ꯅꯆꯤꯟꯗꯣ ꯄꯦꯟꯅ ꯉꯥꯡꯕꯤꯌꯣ꯫ ꯅꯈꯨꯠꯇꯨ ꯌꯥꯎꯔꯛꯄꯗꯣ ꯌꯥꯝ ꯅꯥꯏꯌꯦꯕ꯫ ꯍꯣꯏ, ꯈꯨꯠꯇꯨ ꯌꯥꯎꯗꯅꯕ ꯚꯥꯞꯇꯣ ꯇꯥꯎꯅꯦ, ꯚꯥꯞꯇꯣ꯫ ꯅꯍꯥꯟꯒꯩ ꯇꯧꯗꯕ ꯀꯩꯅꯣ ꯃꯥꯅ ꯐꯨꯏꯁꯦ ꯀꯩꯅꯣ ꯈꯪꯗꯦꯃꯤ ꯁꯤꯕꯣ꯫ ꯑꯩ ꯋꯥꯔꯤꯗꯣ ꯂꯤꯖꯒꯦꯕ꯫ ꯀꯔꯤ ꯋꯥꯔꯤ? ꯁꯨꯃꯥꯏꯅ ꯇꯧꯕꯅꯦꯕ꯫ ꯅꯍꯥꯟ ꯅꯣꯡꯃ ꯃꯣꯏ ꯐꯤꯔꯥꯜ ꯆꯤꯡꯈꯠꯄ ꯅꯨꯃꯤꯠꯁꯤꯗꯀꯣ, ꯏꯅꯥꯎꯅꯨꯄꯥ ꯈꯝꯕꯅ ꯁꯨꯃꯥꯏꯅ ꯍꯥꯏꯕ, "ꯏꯇꯩꯃ, ꯁꯨꯃꯥꯏꯅ ꯇꯧꯕꯅꯤ, ꯅꯤꯡꯊꯦꯝꯕꯁꯦ ꯂꯩꯀꯥꯏꯒꯤ ꯀꯦꯟꯗꯤꯗꯦꯠꯅꯤ, ꯑꯗꯨꯗꯨꯅꯅꯦ, ꯃꯣꯏ ꯐꯤꯔꯥꯜ ꯆꯤꯡꯈꯠꯄꯁꯤꯡꯗꯤ ꯌꯥꯎꯕꯤꯗꯕ ꯌꯥꯗꯦꯅ" ꯍꯥꯏꯕꯗꯨꯗ, ꯏꯅꯥꯎꯁꯤꯅ ꯍꯥꯏꯕꯅꯤꯅꯁꯨ ꯑꯉꯥꯡꯁꯤ ꯃꯥ ꯌꯦꯡꯉ ꯁꯨꯝ ꯌꯥꯎꯔꯨꯕꯅꯤ, ꯀꯩꯗꯧꯔꯒꯦ ꯑꯗꯨꯕꯣ? ꯌꯥꯗꯣꯏꯅꯣꯅꯦ ꯃꯁꯤ? ꯃꯤ ꯍꯌꯦꯡ ꯑꯣꯖꯥ ꯃꯪꯒꯤꯖꯥꯎꯒꯤ ꯐꯤꯔꯥꯜ ꯆꯤꯡꯈꯠꯄꯗꯗꯤ ꯑꯩ ꯃꯃꯥꯡꯗ ꯐꯝꯃꯒ ꯌꯥꯎꯗꯣꯏꯅꯤ ꯀꯩꯅꯣ꯫ ꯅꯪ ꯌꯥꯎꯒꯅꯤ꯫ ꯑꯣꯖꯥ ꯃꯪꯒꯤꯖꯥꯎꯗ ꯅꯪ ꯃꯃꯥꯡꯗ ꯌꯥꯎꯗꯣꯔꯤꯃꯤꯅꯦ꯫ ꯐꯩ, ꯐꯩ, ꯐꯩ꯫ ꯑꯩ ꯉꯥꯏꯈꯣ, ꯋꯥ ꯑꯃ ꯍꯪꯒꯦ꯫ ꯀꯩꯅꯣ? ꯅꯪꯅ ꯅꯤꯡꯊꯦꯝꯕꯒꯤ ꯐꯤꯔꯥꯟ ꯆꯤꯡꯈꯠꯄ ꯆꯠꯄꯗꯨꯗ ꯐꯪꯉꯛꯏꯁꯤ ꯂꯨꯄꯥ ꯀꯌꯥꯅꯣ? ꯌꯥꯝꯗꯦ꯫ ꯌꯥꯝꯗꯕꯗꯨꯕꯨ ꯀꯌꯥꯅꯣꯅꯦ? ꯍꯣꯏ, ꯌꯥꯝꯗꯦꯕ꯫ ꯍꯥꯏ, ꯀꯌꯥꯅꯣ ꯍꯥꯏꯃꯤ? ꯂꯨꯄꯥ 200 ꯈꯛꯇꯅꯤ, ꯀꯩꯗꯧꯔꯒꯦ? 200 ꯈꯛꯇ? ꯂꯨꯄꯥ 200 ꯈꯛꯇꯅꯦꯕ꯫ ꯂꯨꯄꯥ 200ꯗꯨꯒꯤ ꯅꯪ ꯑꯩꯒꯤ ꯖꯔꯁꯤ ꯌꯣꯜꯂꯨꯔꯤꯕꯅꯤꯅꯦ꯫ ꯍꯥ? 200ꯗꯨꯒꯤ ꯅꯪ ꯑꯩꯒꯤ ꯖꯔꯁꯤ! ꯑꯁ! ꯑꯩ, ꯅꯪ ꯍꯥꯠꯇꯣꯛꯀꯅꯤ ꯅꯪꯀꯣ, ꯅꯪ꯫ ꯉꯁꯤꯗꯤ ꯖꯥꯠ ꯑꯃ ꯇꯧꯔꯦꯕ, ꯀꯩꯅꯣ ꯇꯧꯔꯤꯁꯤ, ꯃꯥ ꯇꯧꯔꯤꯁꯤꯕꯣ? ꯑꯩ ꯍꯥꯏꯁꯤꯅꯦ, ꯅꯪ ꯅꯤꯡꯊꯦꯝꯕꯒꯤ ꯐꯤꯔꯥꯟ ꯆꯤꯡꯈꯠꯄ ꯌꯥꯎꯁꯜꯂꯨꯔꯦꯗꯅ꯫ ꯑꯣꯖꯥ ꯃꯪꯒꯤꯖꯥꯎꯒꯤ ꯐꯤꯔꯥꯟ ꯆꯤꯡꯈꯠꯄ ꯅꯨꯃꯤꯠꯇꯁꯨ ꯅꯪꯒꯤ ꯅꯅꯥꯎꯅꯨꯄꯤ ꯁꯒꯣꯜ ꯃꯥꯟꯕꯤꯁꯦ꯫ ꯃꯁꯦ? ꯑꯁꯤꯒ ꯅꯅꯥꯎ ꯅꯨꯄꯥꯒ ꯍꯦꯛ ꯌꯥꯎꯍꯟꯕ ꯉꯝꯗ꯭ꯔꯕ ꯑꯩ ꯐꯠꯇꯦ ꯍꯥꯏꯒꯅꯨ ꯈꯪꯉꯨ꯫ ꯃꯗꯨ ꯑꯣꯏꯔꯔꯣꯏ꯫ ꯃꯗꯨ ꯁꯨꯛꯌꯥ ꯌꯥꯔꯔꯣꯏ꯫ ꯀꯩꯅꯣ ꯌꯥꯔꯣꯏꯗꯤ? ꯌꯥꯝ ꯐꯠꯇꯕ ꯑꯉꯥꯡꯅꯦ, ꯑꯁꯤ ꯌꯥꯝ ꯐꯠꯇꯕ ꯑꯉꯥꯡꯅꯦꯕ꯫ ꯃꯣꯏ ꯐꯤꯔꯥꯟ ꯆꯤꯡꯈꯠꯄꯗꯤ ꯌꯥꯎꯔꯦꯗꯅꯀꯣ꯫ ꯑꯩ ꯁꯨꯃꯥꯏꯅ ꯍꯥꯏꯕꯅꯦꯕ, "ꯏꯕꯦꯝꯃ, ꯑꯩꯈꯣꯏ ꯐꯤꯔꯥꯟ ꯆꯤꯡꯈꯠꯄꯁꯤ ꯍꯪꯆꯤꯠꯅꯤ, ꯅꯪ ꯌꯥꯎꯗꯕ ꯌꯥꯗꯦꯀꯣꯅ" ꯍꯥꯏꯔꯨꯕ꯫ ꯑꯗꯨ ꯀꯔꯤ ꯍꯥꯏ ꯈꯪꯕ꯭ꯔꯥ? ꯀꯔꯤ ꯍꯥꯏꯔꯛꯏꯕ? "ꯏꯆꯦ, ꯑꯩꯗꯤꯅꯦ ꯅꯤꯡꯊꯦꯝꯕꯒꯤ ꯑꯀꯟꯕ ꯋꯥꯀꯔꯅꯤ꯫ ꯑꯗꯨꯅ ꯃꯤ ꯄꯨꯝꯅꯃꯛꯅ ꯑꯝꯇ ꯊꯥꯖꯕꯤꯔꯣꯏ꯫ ꯑꯩꯗꯤ ꯁꯨꯛꯌꯥꯎ ꯌꯥꯎꯕ ꯉꯝꯃꯣꯏ" ꯍꯥꯏꯔꯛꯄ ꯋꯥꯅꯤ꯫ ꯌꯥꯝ ꯐꯠꯇꯕ ꯑꯉꯥꯡꯅꯤ ꯁꯤ ꯑꯉꯥꯡꯁꯤ꯫ ꯇꯣ, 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 ꯑꯗꯨꯅꯦꯕ꯫ ꯍꯥꯏ ꯕꯨꯗꯨꯕꯤ! ꯍꯥꯏ ꯁꯣꯅꯣ ꯆꯨꯕꯤ! ꯇꯥꯅꯤꯡꯗꯦꯁꯦ꯫ ꯍꯥꯏ ꯅꯄꯪ ꯄꯪꯕꯗꯨꯅꯅꯦ ꯍꯥꯏ! ꯅꯅꯥꯎ ꯅꯨꯄꯤ ꯑꯁꯤꯡꯕꯁꯤ ꯅꯪꯁꯦ ꯊꯦꯝꯃ ꯊꯦꯝꯃ ꯁꯤꯖꯤꯟꯅꯔꯤꯕ, ꯈꯪꯉꯕ? ꯅꯪꯅ ꯅꯅꯥꯎ ꯅꯨꯄꯤꯁꯤꯗꯒꯤ ꯍꯪꯒꯥꯝ ꯃꯔꯨꯒꯤ ꯃꯁꯤꯅ ꯐꯪꯉꯣꯏꯅꯦ꯫ ꯈꯪꯉꯦ, ꯀꯩꯗꯧꯔꯒꯦ ꯑꯗꯨ? ꯑꯁꯤ ꯅꯅꯥꯎ ꯅꯨꯄꯤꯁꯨ ꯅꯠꯇꯦ, ꯅꯅꯥꯎ ꯅꯨꯄꯥꯁꯤꯁꯨ ꯂꯣꯏꯅ ꯀꯨꯞꯁꯟꯈ꯭ꯔꯦ, ꯋꯥꯔꯤ ꯁꯥꯕ ꯌꯥꯗ꯭ꯔꯦ꯫ ꯑꯩꯅ ꯏꯅꯥꯎꯄꯥꯅꯦ ꯅꯨꯡꯁꯤꯗꯅ, "ꯏꯕꯨꯡꯉꯣ ꯈꯝꯕ, ꯅꯪ ꯆꯦꯜꯂꯤꯕ ꯅꯤꯡꯊꯦꯝꯕ ꯑꯩꯗꯣ ꯌꯥꯝ ꯅꯧꯔꯤ꯫ ꯑꯣꯖꯥ ꯃꯪꯒꯤꯖꯥꯎꯒ ꯄꯥꯕꯗ ꯈꯔ ꯅꯣꯛꯀꯅꯤ꯫ ꯍꯧꯖꯤꯛ ꯍꯧꯖꯤꯛ ꯁꯤꯇꯤꯡ MLA ꯑꯣꯏꯔꯤꯕ, ꯚꯣꯠꯁꯨ ꯀꯥꯒꯗꯧꯔꯤꯕ ꯑꯣꯖꯥ ꯃꯪꯒꯤꯖꯥꯎꯗ ꯄꯤꯒꯦꯅ" ꯍꯥꯏꯕꯗꯨꯕꯨ ꯃꯥꯅ ꯏꯔꯦꯡꯅ ꯆꯠꯂꯒ ꯇꯥꯃꯣ ꯅꯤꯡꯊꯦꯝꯗ ꯂꯣꯏ ꯇꯝꯊꯣꯛꯑꯝꯃꯦ꯫ ꯇꯝꯃꯝꯕ꯭ꯔꯥ? ꯂꯣꯏ ꯇꯝꯃꯝꯃꯦ꯫ ꯌꯥꯝ ꯐꯠꯇꯕ ꯑꯉꯥꯡꯅꯤ, ꯇꯝꯒꯅꯦꯕ꯫ ꯅꯨꯄꯤꯁꯤꯡꯁꯦ ꯑꯗꯨꯉꯥꯏꯔꯦ, ꯆꯞ ꯃꯥꯟꯅꯕ ꯋꯥꯅꯤꯁꯦ꯫ ꯑꯩꯅ ꯍꯥꯏꯁꯦ ꯁꯨꯃꯥꯏꯅ ꯍꯥꯏꯕꯅꯦꯕ꯫ "ꯕꯦꯝꯃ, ꯁꯨꯃꯥꯏꯅ ꯇꯧꯕꯅꯤ, ꯅꯪ ꯅꯤꯡꯊꯦꯝꯕꯗꯨꯒꯤ ꯅꯨꯄꯤꯗꯣ ꯃꯆꯤꯟ ꯌꯥꯝ ꯀꯜꯂꯤ, ꯁꯧ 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 ꯂꯥꯎꯏ꯫ ꯃꯥꯏ ꯃꯑꯣꯡ ꯃꯇꯧꯗꯨ ꯎꯕꯗꯅꯦ ꯏꯕꯦꯝꯃ, ꯅꯣꯏꯁꯦ, ꯅꯣꯏ ꯆꯦꯗꯣ ꯀꯔꯤꯝ ꯀꯥꯟꯅꯔꯣꯏ, ꯚꯣꯠꯁꯨ ꯀꯥ ꯀꯥꯔꯣꯏꯅ ꯐꯥꯒꯤ ꯇꯧꯔꯨꯕ꯫ ꯁꯤꯠ ꯅꯥꯟ ꯇꯝ ꯂꯩꯔꯝꯕ ꯁꯤ꯫ ꯅꯣꯡꯉꯥꯟꯕ ꯑꯩꯉꯣꯟꯗ ꯄꯥꯎ ꯌꯧꯔꯛꯄ ꯋꯥꯅꯤ꯫ ꯌꯥꯝ ꯐꯠꯇꯕ" ꯅꯪ ꯍꯥꯏꯕꯗꯨ ꯂꯣꯏ ꯇꯝꯊꯣꯛꯑꯝꯃꯦ꯫ ꯇꯝꯃꯝꯃꯦ, ꯇꯝꯃꯝꯃꯦ꯫ ꯂꯣꯏ ꯇꯝꯃꯝꯃꯦ꯫ ꯇꯝꯃꯝꯃꯦꯕ꯫ ꯇꯣ, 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 ꯑꯗꯨꯅꯦꯕ꯫ ꯍꯥꯏ ꯕꯨꯗꯨꯕꯤ! ꯍꯥꯏ ꯁꯣꯅꯣ ꯆꯨꯕꯤ! ꯑꯩ ꯌꯥꯔꯦꯁꯦ꯫ ꯁꯤ ꯅꯪ ꯉꯥꯡꯅꯔꯤꯗꯅꯦ, ꯍꯩꯖꯤꯡꯄꯣꯠꯀ ꯂꯣꯏ ꯂꯣꯏꯔꯝ ꯇꯥꯔꯦ꯫ ꯑꯩꯒ ꯆꯠꯂꯨꯈꯤꯒꯦꯀꯣ꯫ ꯑꯃ ꯁꯥꯡꯇ꯭ꯔꯣꯡ ꯁꯥꯡꯕꯤꯗꯣ ꯆꯠꯈ꯭ꯔꯖꯥꯠꯂꯥ? ꯉꯔꯥꯡꯒꯤ ꯆꯠꯃꯤꯟꯅꯁꯦ ꯍꯥꯏꯕꯅꯤ꯫ ꯆꯠꯈ꯭ꯔꯕ ꯈꯪꯗꯦ ꯑꯗꯨ꯫ ꯆꯠꯈ꯭ꯔꯕꯅꯦ, ꯆꯠꯈ꯭ꯔꯕꯅꯦ꯫ ꯆꯠꯈ꯭ꯔꯦ? ꯑꯩ ꯂꯥꯛꯄꯗ ꯂꯝꯕꯤꯗ ꯐꯦꯠ ꯐꯦꯠ ꯅꯣꯝ ꯅꯣꯝ ꯆꯠꯍꯧꯔꯕꯅꯤ꯫ ꯆꯠꯂꯝꯒꯅꯤ꯫ ꯌꯥꯝ ꯐꯠꯇꯕ ꯑꯉꯥꯡꯅꯦ ꯁꯤ ꯑꯉꯥꯡꯁꯤ, ꯆꯠꯂꯝꯒꯅꯦꯕ꯫ ꯑꯗꯨꯗꯤ ꯑꯩ ꯆꯠꯂꯨꯈꯤꯒꯦꯀꯣ ꯑꯗꯨꯗꯤ꯫ ꯑꯩ ꯑꯝꯇ ꯉꯥꯏꯈꯣꯅꯦ꯫ ꯀꯩꯗꯧꯔꯒꯦ? ꯀꯔꯤꯅꯣ ꯅꯣꯏ ꯉꯁꯤ ꯆꯠꯅꯔꯤꯕ ꯍꯩꯖꯤꯡꯄꯣꯠꯁꯤꯕꯨ? ꯃꯈꯥ ꯂꯩꯀꯥꯏꯒꯤ ꯊꯣꯛꯆꯣꯝ ꯏꯕꯣꯆꯧꯕꯒꯤ ꯅꯠꯇ꯭ꯔꯣ? ꯃꯥꯅꯤ, ꯀꯩꯗꯧꯔꯒꯦ? ꯍꯥꯏ, ꯗꯣꯟ ꯃꯥꯟꯅꯗꯦ, ꯆꯠꯂꯨꯅꯨꯅꯦ꯫ ꯂꯣꯏꯔꯦ ꯅꯪꯁꯨ꯫ ꯃꯤꯒꯤ ꯂꯩꯀꯥꯏꯒꯤ ꯗꯦꯕ ꯀꯔꯃꯕꯨ ꯃꯤꯒꯤ ꯗꯣꯟ ꯃꯥꯟꯅꯗꯦ, ꯐꯤꯔꯥꯟ ꯃꯆꯨ ꯃꯥꯟꯅꯗꯦ ꯍꯥꯏꯗꯨꯕꯨ ꯀꯃꯥꯏꯅ ꯆꯠꯂꯣꯏꯗꯣꯏꯅꯣ? ꯍꯌꯦꯡ ꯑꯩꯈꯣꯏꯒꯤꯗ ꯀꯅꯥ ꯂꯥꯛꯄꯤꯗꯣꯏꯅꯣ? ꯍꯣꯏ, ꯑꯗꯨ ꯑꯣꯏꯔꯁꯨ ꯁꯤꯕꯨ ꯉꯥꯎꯔꯕꯣ? ꯍꯌꯦꯡ ꯂꯨꯍꯣꯡꯕ ꯅꯨꯃꯤꯠꯇꯨꯗꯤ ꯄꯣꯌꯦꯡꯒ ꯄꯤꯔꯨꯅꯨ, ꯃꯁꯛꯇꯨ ꯅꯨꯡꯁꯤꯗꯦ꯫ ꯑꯣ, ꯄꯣꯌꯦꯡꯒꯤ ꯋꯥꯐꯝꯗꯨꯗꯤꯅꯦ, ꯂꯨꯍꯣꯡꯕ ꯅꯨꯃꯤꯠꯇꯣ ꯑꯩ ꯈꯟꯅꯁꯤ, ꯑꯩ ꯆꯠꯂꯨꯈꯤꯒꯦꯀꯣ꯫ ꯈꯔ ꯂꯩꯕꯤꯔꯝꯃꯣ꯫ ꯂꯣꯏꯔꯦꯅꯦ, ꯁꯦ ꯁꯨꯝ꯫ ꯁꯥꯎꯋꯩ ꯁꯥꯎꯒꯠꯂꯨꯔꯒ ꯆꯠꯂꯝꯗꯥꯏꯗ ꯃꯤꯆꯤ ꯑꯃꯅ꯫ ꯁꯤ ꯑꯗꯨꯝ ꯂꯣꯏꯔꯦꯅꯦ ꯅꯨꯄꯥ ꯍꯥꯏꯁꯦ꯫ ꯅꯨꯄꯥꯅꯒ ꯅꯨꯄꯤ ꯐꯨꯏꯅꯦ ꯇꯧꯔꯤꯁꯦ, ꯐꯨꯖꯟꯅꯔꯤꯅꯤꯀꯣ, ꯐꯨ ꯉꯝꯄꯣꯠꯇꯦ, ꯇꯧꯁꯟꯅꯔꯤ ꯉꯥꯛꯇꯅꯤ꯫ ꯏꯍꯦ, ꯑꯩꯗꯤ ꯅꯨꯄꯤꯒ ꯋꯥꯔꯤ ꯁꯥꯔꯤꯉꯩꯗ ꯍꯣꯔꯦꯟ ꯅꯨꯃꯤꯗꯥꯡꯁꯦ ꯃꯈꯥ ꯂꯩꯀꯥꯏꯗ ꯌꯨꯠꯀꯤ ꯃꯤꯇꯤꯡ ꯇꯧꯗꯧꯅꯤꯅꯦ꯫ ꯃꯤ ꯑꯃ ꯌꯥꯎꯗ꯭ꯔꯗꯤ ꯑꯣꯖꯥ ꯃꯪꯖꯥꯎ ꯃꯇꯧꯗꯣ ꯑꯩ ꯑꯃꯨꯛ ꯍꯥꯠꯈꯤꯕ ꯇꯥꯔꯦ꯫ ꯑꯃꯨꯛ ꯆꯥꯎ ꯂꯧꯔꯨꯈꯤꯒꯦ꯫ ꯂꯣꯏꯗ꯭ꯔꯤꯕꯅꯦ ꯅꯣꯏ ꯃꯌꯥꯝꯕꯣ? ꯊꯣꯛꯄꯅꯤꯗꯀꯣ, ꯁꯤ ꯆꯠꯂꯝꯗꯥꯏꯁꯤꯗꯅꯦ꯫ ꯃꯦꯗꯥꯝ꯫ ꯀꯩꯗꯧꯔꯒꯦ? ꯃꯦꯗꯥꯝ, ꯉꯁꯤꯁꯤ ꯃꯦꯗꯥꯝ ꯈꯣꯏꯅ ꯂꯥꯏ ꯈꯨꯔꯨꯝꯕ ꯆꯠꯄꯤꯅꯤ ꯍꯥꯏꯔꯤꯕ ꯂꯥꯏꯕꯨꯡꯁꯤꯕꯨ ꯀꯌꯥꯅꯣ, ꯂꯥꯏꯐꯝꯁꯤꯕꯨ ꯀꯌꯥ ꯑꯣꯏꯕꯤꯔꯕꯅꯣ? ꯁꯤꯔꯣ? ꯂꯥꯏꯐꯝ ꯌꯥꯝꯃꯤ꯫ ꯃꯔꯨ ꯑꯣꯏꯅ ꯀꯪꯂꯥꯒꯤ ꯂꯥꯏꯐꯝ ꯇꯔꯨꯛ ꯍꯥꯟꯅ ꯈꯣꯏꯔꯝꯒꯗꯧꯔꯤꯕꯅꯤ꯫ ꯑꯣ, ꯑꯣ, ꯑꯣ꯫ ꯑꯗꯨꯒ ꯑꯅꯤꯁꯨꯕꯗꯅ ꯒꯣꯕꯤꯟꯗꯖꯤꯃꯨꯛ ꯈꯣꯏꯔꯝꯒꯗꯧꯔꯤꯕ꯫ ꯍꯣꯏ, ꯍꯣꯏ꯫ ꯏꯀꯣꯟ ꯀꯣꯟꯕꯗꯅ ꯍꯅꯨꯃꯥꯟ ꯊꯥꯀꯨꯔ ꯈꯣꯏꯔꯝꯒꯗꯣꯏꯅꯤ꯫ ꯑꯗꯨ ꯀꯩꯗꯧꯔꯦ? ꯃꯦꯗꯥꯝ, ꯍꯟꯗꯛꯀꯤ ꯚꯣꯠ ꯆꯣꯡꯊꯣꯛꯂꯤꯕ ꯀꯦꯟꯗꯤꯗꯦꯠꯁꯤꯡꯁꯤꯕꯨ ꯂꯥꯏꯕꯨꯡ ꯂꯥꯏꯕꯨꯡꯁꯤꯡꯗ ꯆꯠꯂꯒ ꯂꯥꯏ ꯈꯨꯔꯨꯝꯗ꯭ꯔꯒꯗꯤ ꯚꯣꯠ ꯀꯥꯔꯣꯏ ꯀꯥꯏꯅ ꯃꯣꯏ ꯃꯅꯨꯡꯗ ꯄꯥꯎ ꯐꯥꯎꯅꯕ ꯂꯩꯖꯥꯠꯂꯥ? ꯀꯔꯤꯅꯣꯅꯦ ꯃꯁꯤꯅ ꯉꯥꯡꯉꯤꯁꯤꯕꯣ? ꯉꯔꯥꯡꯗ ꯌꯨꯝꯁꯤꯗ ꯀꯪꯂꯥꯗꯒꯤ ꯃꯥꯏꯕꯤ ꯑꯃ ꯂꯥꯛꯑꯒ ꯂꯥꯏꯐꯥꯎ ꯄꯤꯔꯝꯕꯗꯨꯕꯨ ꯅꯪꯕꯨ ꯇꯥꯍꯧꯗ꯭ꯔꯕꯣ? ꯍꯣꯏ, ꯏꯃꯥ ꯃꯥꯏꯕꯤ ꯑꯃ ꯂꯥꯛꯄꯗꯤ ꯑꯩ ꯎꯖꯍꯧꯕ, ꯑꯗꯨꯒ ꯃꯣꯏ ꯂꯥꯏꯐꯥꯎ ꯐꯥꯎꯕꯗꯨꯗꯤ ꯇꯥꯖꯍꯧꯗ꯭ꯔꯦ, ꯃꯦꯗꯥꯝ꯫ ꯑꯣ, ꯏꯃꯥ ꯃꯥꯏꯕꯤꯗꯨ ꯁꯨꯃꯥꯏꯅ ꯂꯥꯏꯐꯥꯎ ꯄꯤꯔꯝꯃꯤ꯫ ꯍꯥꯏꯕꯤꯌꯨ꯫ ꯀꯪꯂꯥꯗ ꯂꯩꯔꯤꯕ ꯂꯥꯏꯐꯝ ꯇꯔꯨꯛꯁꯤꯗ ꯁꯅꯥ ꯑꯁꯦꯡꯕꯅ ꯁꯥꯕ ꯈꯨꯗꯣꯞ ꯑꯃ ꯀꯠꯄ ꯇꯥꯔꯒꯗꯤ ꯅꯈꯣꯏ ꯁꯥꯔꯁꯦ ꯑꯣ, ꯃꯦꯗꯥꯝ꯫ ꯐꯝꯊꯣꯟ ꯀꯥꯍꯟꯒꯅꯤ, ꯇꯥꯝ ꯑꯍꯨꯝꯂꯛ ꯀꯥꯍꯟꯒꯅꯤ, ꯃꯔꯥꯏꯕꯛ ꯊꯝꯕꯥꯜ ꯁꯥꯠꯍꯟꯒꯅꯤ ꯁꯤꯅꯤ꯫ ꯑꯣ, ꯑꯣ꯫ ꯑꯗꯨꯅ ꯉꯁꯤꯁꯤ ꯀꯪꯂꯥꯗ ꯂꯩꯔꯤꯕ ꯂꯥꯏꯐꯝ ꯇꯔꯨꯛ ꯑꯁꯤꯗ ꯁꯅꯥ ꯑꯁꯦꯡꯕ ꯁꯥꯕ ꯈꯨꯗꯣꯞ ꯑꯃ ꯀꯠꯀꯦꯅ ꯑꯩꯈꯣꯏ ꯊꯧꯔꯥꯡ ꯇꯧꯔꯤꯕꯁꯤꯅꯤ꯫ ꯀꯔꯤ? ꯁꯅꯥ ꯑꯁꯦꯡꯕꯅ ꯁꯥꯕ ꯈꯨꯗꯣꯞ? ꯍꯣꯏꯅꯦ, ꯑꯁꯦꯡꯕ ꯁꯥꯕ ꯈꯨꯗꯣꯞꯅꯤꯅꯦ꯫ ꯑꯁ, ꯚꯣꯠ ꯃꯌꯥꯁꯤꯗ ꯂꯥꯏꯁꯨ ꯁꯅꯥꯗ ꯆꯣꯞꯄꯦꯗ꯫ ꯃꯁꯤꯅꯦ ꯉꯥꯡꯕꯁꯤꯗꯤ, ꯃꯁꯤꯗꯤ ꯑꯃꯨꯛꯇ꯫ ꯀꯩꯅꯣ, ꯅꯪꯅ ꯃꯦꯗꯥꯝ꯫ ꯐꯩꯖꯣꯝ ꯄꯨꯌꯥꯀ ꯑꯃꯨꯛ ꯁꯦꯠꯂꯅꯤ, ꯀꯗꯥꯏ ꯆꯠꯇꯣꯏꯕ? ꯃꯦꯗꯥꯝ, ꯉꯁꯤꯁꯤ ꯃꯦꯗꯥꯝ ꯈꯣꯏ ꯂꯥꯏ ꯈꯨꯔꯨꯝꯕ ꯆꯠꯅꯤ ꯍꯥꯏꯕꯗꯣ ꯑꯩ ꯉꯔꯥꯡ ꯈꯪꯖꯔꯕ꯫ ꯑꯗꯣ ꯀꯩꯗꯧꯔꯕ? ꯑꯗꯨꯗ ꯃꯦꯗꯥꯝ ꯈꯣꯏꯅ ꯇꯣꯡꯉꯤꯕ ꯒꯥꯔꯤꯗꯨꯒꯤ ꯅꯥꯀꯟꯗ ꯐꯝꯕꯕꯨ ꯑꯣꯏꯔꯣ, ꯃꯅꯤꯡꯗ ꯅꯞꯄꯕꯨ ꯑꯣꯏꯔꯣ, ꯑꯩ ꯂꯥꯏ ꯈꯨꯔꯨꯝꯕ ꯌꯥꯎꯁꯤꯔꯥ ꯍꯥꯏꯅ, ꯃꯦꯗꯥꯝ꯫ ꯍꯥꯏ, ꯀꯔꯤꯒꯤꯅꯣ ꯅꯪꯅ ꯅꯨꯄꯤ ꯑꯩꯈꯣꯏꯅ ꯆꯠꯄ ꯊꯕꯛꯇ ꯁꯨꯝ ꯏꯟꯅꯅꯤꯡꯉꯤꯁꯦ? ꯍꯥ? ꯀꯔꯤꯒꯤꯅꯣ? ꯌꯥꯔꯣꯏ, ꯌꯥꯔꯣꯏ, ꯌꯥꯔꯣꯏ꯫ ꯌꯨꯝꯗ ꯒ꯭ꯌꯥꯟ ꯇꯥ ꯂꯩꯔꯝꯒꯗꯕꯅꯤ, ꯂꯥꯛꯏ ꯃꯌꯥꯝ ꯁꯦꯕꯥ ꯇꯧꯔꯒ꯫ ꯃꯦꯗꯥꯝ, ꯂꯥꯛꯄ ꯌꯥꯔꯣꯏ꯫ ꯀꯣꯝꯕꯤꯔꯩꯁꯨ ꯌꯥꯎꯅꯤ ꯍꯥꯏꯒꯨꯝ ꯇꯧꯗꯥꯏ, ꯃꯦꯗꯥꯝ? ꯑꯁ, ꯑꯩ ꯅꯒꯨꯟ ꯈꯪꯉꯤꯅꯦ꯫ ꯀꯣꯝꯕꯤꯔꯩꯁꯦ ꯃꯌꯨꯝ ꯄꯥꯟꯈ꯭ꯔꯕꯅꯤ, ꯃꯄꯨꯔꯣꯏꯕ ꯂꯩꯔꯕ꯫ ꯅꯪ ꯅꯀꯣꯛ ꯀꯥꯏꯅꯤꯡꯕ꯭ꯔꯥ? ꯍꯥ? ꯅꯀꯣꯛ ꯀꯥꯏꯅꯤꯡꯕ꯭ꯔꯣ? ꯅꯠꯇꯦ, ꯅꯠꯇꯦ, ꯃꯦꯗꯥꯝ꯫ ꯃꯦꯗꯥꯝꯅ ꯈꯜꯂꯤꯕ ꯋꯥꯈꯜꯗꯣ ꯑꯩꯕꯨ ꯌꯥꯝ ꯂꯥꯟꯅ ꯎꯕꯤꯔ ꯃꯥꯜꯂꯦ꯫ ꯑꯩ ꯀꯣꯝꯕꯤꯔꯩꯗ ꯀꯔꯤꯝꯇ ꯋꯥꯈꯜ ꯐꯠꯇꯕ ꯈꯟꯖꯗꯦ꯫ ꯃꯍꯥꯛ ꯃꯌꯨꯝ ꯄꯥꯟꯈ꯭ꯔꯕꯤ ꯅꯤꯉꯣꯜꯅꯤ, ꯃꯦꯗꯥꯝ꯫ ꯑꯗꯨ ꯁꯨꯝ ꯅꯨꯄꯤ ꯃꯌꯥꯝ ꯆꯠꯄꯗ ꯑꯩ ꯅꯨꯄꯥ ꯏꯇꯣꯝꯇ ꯑꯣꯏꯇꯥꯔꯒꯁꯨ ꯁꯦꯀꯨꯔꯤꯇꯤ ꯑꯣꯏꯅ, ꯒꯥꯔꯗ ꯑꯣꯏꯅ ꯁꯨꯝ ꯌꯥꯎꯁꯤꯔꯦꯅ, ꯃꯦꯗꯥꯝ꯫ ꯑꯩꯅ ꯌꯥꯔꯣꯏ ꯍꯥꯏꯕꯗꯤ ꯌꯥꯔꯣꯏ꯫ ꯁꯤ ꯌꯨꯝꯗ ꯂꯥꯛꯏꯕ ꯃꯌꯥꯝ ꯁꯦꯕꯥ ꯇꯧꯔ ꯒ꯭ꯌꯥꯟ ꯇꯥꯅ ꯂꯩꯒꯗꯕꯅꯤ꯫ ꯀꯔꯤꯒꯤꯅꯣ ꯅꯪꯅ ꯑꯩꯈꯣꯏ ꯇꯨꯡ ꯁꯥꯃꯤꯟꯅꯅꯤꯡꯉꯤꯁꯦ? ꯍꯥ? ꯀꯔꯤꯒꯤꯅꯣ? ꯍꯣꯏ, ꯃꯦꯗꯥꯝ, ꯑꯗꯣ ꯑꯩ ꯃꯦꯗꯥꯝꯗ ꯀꯩꯅꯣꯝꯇꯗꯤ ꯍꯪꯖꯒꯦ ꯉꯁꯤꯁꯦ꯫ ꯀꯩꯅꯣ? ꯍꯥꯏꯌꯨ꯫ ꯃꯦꯗꯥꯝ, ꯍꯤꯒꯥꯏ ꯋꯥ ꯍꯩꯕꯤꯕ꯭ꯔꯥ? ꯀꯔꯤꯑꯕ? ꯍꯤꯒꯥꯏ ꯋꯥ ꯍꯩꯕꯤꯕ꯭ꯔꯥ ꯍꯥꯏꯕ꯫ ꯍꯤꯒꯥꯏ ꯋꯥ? ꯍꯣꯏ꯫ ꯑꯩꯗꯤ ꯀꯗꯥꯏꯗꯒꯤ ꯍꯤꯒꯥꯏ ꯋꯥ ꯍꯩꯗꯣꯏꯕ? ꯍꯥ? ꯅꯠꯇꯦ, ꯑꯩꯕꯨ ꯀꯗꯥꯏꯗꯒꯤ ꯍꯤꯒꯥꯏ ꯋꯥ ꯍꯩꯗꯣꯏꯅꯣ? ꯑꯗꯨ ꯑꯣꯏꯇꯥꯔꯒꯗꯤ ꯆꯤꯡꯒꯥꯏ ꯋꯥꯗꯤ ꯍꯩꯕꯤꯕ꯭ꯔꯥ, ꯃꯦꯗꯥꯝ? ꯀꯔꯤꯅꯣꯅꯦ ꯃꯁꯤꯅ ꯉꯁꯤ ꯑꯩ ꯊꯕꯛ ꯆꯠꯂꯃꯥꯏꯅ ꯇꯧꯔꯤꯕꯁꯤꯕꯣ ꯑꯩꯕꯣ? ꯍꯣꯏ! ꯑꯩꯗꯤ ꯍꯤꯒꯥꯏ ꯋꯥꯁꯨ ꯍꯩꯇꯦ, ꯆꯤꯡꯒꯥꯏ ꯋꯥꯁꯨ ꯍꯩꯇꯦ꯫ ꯅꯪ ꯉꯁꯤ ꯑꯩꯉꯣꯟꯗ ꯁꯥꯟꯅꯔꯤꯕ꯭ꯔꯥ? ꯅꯠꯇꯦ, ꯍꯥ? ꯅꯠꯇꯦ, ꯃꯦꯗꯥꯝ꯫ ꯁꯥꯟꯅꯔꯤꯕ꯭ꯔꯣ? ꯅꯠꯇꯦ, ꯅꯠꯇꯦ, ꯃꯦꯗꯥꯝ꯫ ꯑꯩ ꯀꯩꯅꯣꯝꯇ ꯁꯨꯝ ꯁꯤꯖꯤꯟꯅꯒꯦꯅ ꯇꯧꯕ꯫ ꯀꯔꯤ ꯁꯤꯖꯤꯟꯅꯗꯣꯏꯕ? ꯑꯩ ꯀꯔꯤꯒꯨꯝꯕ ꯑꯍꯜ ꯑꯃꯗꯒꯤ ꯈꯔꯕꯨꯗꯤ ꯇꯝꯃꯦ꯫ ꯃꯊꯣꯡ ꯆꯥꯗꯕ ꯋꯥ ꯉꯥꯛꯇ꯫ ꯑꯩ ꯂꯣꯏꯔꯦ, ꯆꯠꯅꯕ ꯇꯧꯔꯁꯤ꯫ ꯑꯉꯛꯄꯅꯤ, ꯏꯕꯦꯝꯃ꯫ ꯉꯔꯥꯡ ꯅꯍꯥꯟꯗꯒꯤ ꯅꯈꯣꯏꯗ ꯆꯤꯡꯁꯨ ꯄꯥꯡꯁꯨꯅ ꯍꯥꯏꯔꯕꯅꯤ, ꯈꯔ ꯉꯟꯅ ꯆꯠꯁꯦꯅ꯫ ꯃꯇꯝꯁꯦ ꯀꯗꯥꯏ ꯌꯧꯔꯒꯦ ꯑꯝꯇ ꯌꯦꯡꯉꯨ꯫ ꯅꯣꯏꯁꯤꯗꯤ, ꯏꯕꯦꯝꯃ, ꯑꯩꯅ ꯂꯨꯅ ꯆꯥꯟꯅ ꯇꯧꯋꯦ ꯃꯇꯤꯛ ꯌꯥꯝ ꯅꯋꯥꯡꯉꯦ꯫ ꯑꯁꯦ ꯂꯩ ꯄꯣꯂꯥꯡꯁꯦ ꯄꯨꯅ ꯃꯤꯐꯥꯎ ꯂꯩꯇꯦꯕ꯫ ꯁꯤꯕꯨ ꯑꯩꯅ ꯅꯪꯕꯨ ꯄꯥꯈꯣꯟ ꯁꯤꯈꯤꯗ꯭ꯔꯣ, ꯊꯧꯗꯥꯈꯤꯗ꯭ꯔꯣ? ꯅꯁꯥꯅ ꯈꯪꯗ꯭ꯔꯣ? ꯄꯣꯂꯥꯡꯁꯤ ꯄꯨꯔꯛꯑꯣ꯫ ꯍꯣꯏ, ꯏꯆꯦ꯫ ꯑꯩ ꯀꯅꯥ ꯀꯅꯥꯅꯣ ꯃꯌꯥꯝ ꯑꯉꯥꯡ ꯊꯥꯔ ꯈꯔ ꯀꯧꯍꯜꯂꯨꯈꯤꯒꯦ꯫ ꯅꯣꯏꯁꯤꯗꯤꯅꯦ ꯑꯃꯨꯛꯇꯣꯏꯕ꯫ ꯁꯤꯗ ꯈꯔ ꯏꯁꯧ ꯂꯥꯡꯉꯨꯔꯦ, ꯍꯥꯏꯔꯨꯔꯦ, ꯉꯥꯡꯉꯨꯔꯦ, ꯇꯥꯛꯎꯔꯦ꯫ ꯑꯩꯕꯨ ꯅꯣꯏ ꯃꯌꯥꯝꯁꯨ ꯏꯁꯧ ꯂꯥꯡꯉꯤ ꯇꯧ ꯉꯝꯃꯤꯁꯦ ꯄꯥꯡꯊꯣꯛꯄꯤ꯫ ꯅꯣꯏꯁꯤꯗꯤ ꯈꯔ ꯍꯦꯟꯃꯜꯂꯕꯅꯤ, ꯏꯕꯦꯝꯃ꯫ ꯑꯦ! ꯃꯦꯗꯥꯝ꯫ ꯑꯩꯅ ꯍꯥꯏꯁꯤꯅꯤ, ꯌꯨꯝꯗ ꯒ꯭ꯌꯥꯟ ꯇꯥ ꯂꯩꯔꯝꯃꯨ꯫ ꯑꯩꯈꯣꯏ ꯇꯨꯡ ꯏꯟꯅꯔꯛꯄ ꯌꯥꯔꯣꯏ꯫ ꯂꯥꯛꯄ ꯌꯥꯔꯣꯏꯀꯣ ꯅꯪ꯫ ꯍꯣꯏ, ꯃꯦꯗꯥꯝ ꯍꯣꯏ ꯒꯥꯔꯤꯗ ꯇꯣꯡꯗ꯭ꯔꯁꯨ ꯔꯤꯛꯁꯣꯗꯔ ꯀꯩꯅꯣ ꯂꯥꯛꯑꯒꯦ꯫ ꯀꯣꯝꯕꯤꯔꯩ꯫ ꯀꯩꯗꯧꯔꯒꯦ? ꯅꯪꯁꯦ ꯏꯕꯦꯝꯃ ꯑꯣꯟꯊꯣꯛꯅ ꯔꯥꯁꯤ ꯂꯩꯈ꯭ꯔꯦꯗꯀꯣ꯫ ꯑꯁ, ꯅꯪꯁꯦ ꯑꯣꯟꯊꯣꯛ ꯐꯖꯅ ꯀꯦꯈ꯭ꯔꯦ꯫ ꯐꯖꯅ ꯀꯦꯗ꯭ꯔꯒꯗꯤ ꯂꯥꯏꯅ ꯅꯪꯉꯣꯟꯗ ꯕꯣꯔ ꯄꯤꯔꯛꯑꯣꯏ ꯀꯥꯏꯅ ꯄꯥꯎ ꯐꯥꯎꯅꯕ ꯂꯩꯕ꯭ꯔꯣ? ꯍꯣ, ꯑꯗꯨꯒꯤ ꯅꯠꯇꯦ꯫ ꯑꯩꯈꯣꯏ ꯇꯥꯃꯣꯅꯅꯦ, ꯅꯨꯄꯤꯅ ꯀꯦꯕꯁꯦ ꯌꯥꯝ ꯄꯥꯝꯖꯩ, ꯑꯗꯨꯅꯅꯤ꯫ ꯀꯔꯤ? ꯅꯣꯏꯒꯤ ꯇꯥꯃꯣ ꯈꯝꯕꯅ ꯅꯪꯅ ꯌꯥꯝ ꯐꯖꯅ ꯀꯦꯕꯁꯤ ꯌꯥꯝ ꯄꯥꯝꯖꯩꯌꯦꯕ? ꯍꯣꯏ꯫ ꯅꯪꯅꯗꯤ ꯑꯗꯨ ꯍꯥꯏꯔꯤꯕ ꯑꯗꯨ, ꯑꯁ, ꯅꯣꯏꯒꯤ ꯇꯥꯃꯣ ꯈꯝꯕꯅ ꯁꯣꯝꯗ ꯁꯥꯟꯅꯔꯤꯕ ꯔꯣꯜ ꯑꯅꯤꯁꯤꯗꯤ ꯅꯪꯗꯤ ꯈꯪꯉꯝꯃꯔꯣꯏꯗꯣ꯫ ꯀꯩꯅꯣ ꯍꯥꯏꯁꯤꯕꯨ, ꯇꯥ ꯁꯂꯥꯝꯕ? ꯑꯩ ꯄꯥꯎꯁꯤꯕꯨ ꯅꯉꯣꯟꯗ ꯍꯥꯏꯗꯣꯛꯑꯗ꯭ꯔꯅꯦ? ꯀꯩ ꯋꯥꯅꯣꯕ, ꯇꯥ ꯁꯂꯥꯝꯕ? ꯀꯩꯅꯣ ꯁꯤ? ꯁꯨꯃꯥꯏꯅ ꯇꯧꯕꯅꯤꯅꯦ, ꯀꯣꯝꯕꯤꯔꯩ꯫ ꯅꯪꯒꯤ ꯇꯥꯃꯣ ꯈꯝꯕꯒꯤ ꯒꯥꯔꯤ ꯃꯅꯤꯡꯗꯅꯦ ꯃꯁꯛ ꯃꯇꯧ ꯌꯥꯝ ꯐꯖꯕꯤ ꯅꯨꯄꯤ ꯑꯃ ꯍꯥꯞꯄꯒꯅꯦ, ꯈꯥꯗ ꯑꯃꯨꯛ, ꯋꯥꯡꯗ ꯑꯃꯨꯛ ꯄꯨꯔꯤꯁꯦ꯫ ꯑꯍꯨꯝ ꯃꯔꯤꯔꯛ ꯁꯨꯔꯕ ꯑꯩꯒꯤ ꯃꯤꯠꯁꯤꯅ ꯎꯔꯤꯁꯦ꯫ ꯑꯁ, ꯅꯣꯛꯄꯁꯨ ꯍꯦꯛꯇ ꯏꯃꯥꯏ ꯃꯥꯏ ꯑꯔꯊ ꯑꯃ ꯂꯩꯅ ꯅꯣꯛꯄꯗꯧꯅ ꯇꯧꯕ꯫ ꯑꯗꯨ ꯑꯩꯅ ꯁꯨꯃꯥꯏꯅ ꯍꯥꯏꯒꯦ ꯍꯥꯏꯔꯨꯅꯨꯀꯣ꯫ ꯑꯩ ꯅꯣꯏ ꯒ꯭ꯌꯥꯟ ꯇꯥꯎ꯫ ꯑꯩꯅ ꯅꯍꯥꯟ ꯃꯈꯩ ꯆꯤꯡꯅꯔꯤꯕ ꯆꯨꯝꯃꯦꯗꯅ꯫ ꯈꯪꯅꯤꯗꯅ ꯉꯁꯤꯗꯤ ꯌꯣꯛ ꯇꯥꯜꯂꯦ ꯍꯥꯏꯕꯗꯣ꯫ ꯃꯀꯣꯛꯀ ꯊꯨꯒꯥꯏꯔꯝꯃꯒ ꯏꯄꯥꯝ ꯇꯟꯈꯤꯒꯦꯕ꯫ ꯅꯨꯄꯥꯕꯨ ꯃꯥ ꯃꯊꯟ ꯈꯛꯇ꯭ꯔꯣ? ꯂꯧꯕꯤꯒꯦ ꯍꯥꯏꯕ ꯅꯨꯄꯥ ꯀꯣꯛꯊꯣꯡ ꯑꯃ ꯂꯩ꯫ ꯅꯪ ꯂꯧꯕꯤꯒꯦꯕ ꯅꯨꯄꯥꯗꯤ ꯂꯩꯅꯤꯍꯦ꯫ ꯁꯥꯎꯔꯤꯉꯩꯁꯤꯗ ꯅꯪꯅ ꯀꯥꯏꯅ ꯑꯃꯨꯛ ꯇꯥꯔꯛꯀꯅꯨꯀꯣ꯫ ꯅꯠꯇꯦ, ꯅꯠꯇꯦ, ꯁꯥꯎꯅꯣꯕ꯫ ꯑꯩꯒꯤ ꯃꯤꯠꯁꯤꯅ ꯍꯦꯛ ꯎꯕ ꯄꯥꯎꯅꯦꯕ ꯅꯪꯉꯣꯟꯗ ꯇꯝꯃꯤꯁꯦ, ꯀꯣꯝꯕꯤꯔꯩ꯫ ꯅꯣꯏ ꯁꯥꯎꯅꯅꯨꯀꯣ꯫ ꯑꯗꯨ ꯇꯥ ꯁꯂꯥꯝꯕ꯫ ꯀꯩꯅꯣ? ꯄꯥꯎ ꯃꯇꯝ ꯆꯥꯅ ꯄꯤꯕꯤꯔꯛꯄꯩꯗꯃꯛꯇ thank you. Thank you for get me. ꯑꯩꯅꯦ, ꯏꯆꯦ ꯃꯅꯥ ꯃꯄꯥꯟꯗ ꯉꯥꯏꯔꯝꯃꯅꯤ꯫ ꯑꯩ ꯆꯠꯂꯨꯈꯤꯒꯦ꯫ ꯏꯕꯥꯅꯤ ꯍꯜꯂꯒ ꯋꯥꯔꯤ ꯃꯌꯥꯝ ꯁꯥꯟꯅꯒꯗꯕ ꯂꯩ꯫ ꯅꯪ ꯍꯣꯏ, ꯆꯠꯇꯕ ꯌꯥꯗꯦꯀꯣ꯫ ꯍꯣꯏ, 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 ꯍꯣꯏ꯫ ꯑꯩꯅ ꯀꯥꯞꯈꯤꯕ ꯇꯦꯜ ꯑꯃꯗꯤ ꯄꯥꯜꯂꯦꯗꯅ꯫ ꯑꯁ, ꯑꯩꯈꯣꯏ ꯃꯦꯗꯥꯝꯁꯤꯅꯅꯦ, ꯑꯩ ꯂꯥꯏ ꯈꯨꯔꯨꯝꯕ ꯄꯨꯅꯤꯡꯉꯤꯁꯤ ꯀꯔꯤꯒꯤꯅꯣ ꯈꯪꯗꯦ꯫ ꯑꯩꯈꯣꯏ ꯃꯦꯗꯥꯝꯁꯦ, ꯑꯩ ꯃꯦꯗꯥꯝ ꯍꯣꯏꯒ ꯇꯣꯡ, ꯏꯕꯨꯡꯉꯣ ꯈꯝꯕ꯫ ꯇꯥ ꯁꯂꯥꯝꯕ꯫ ꯍꯥꯎ꯫ ꯑꯩꯈꯣꯏ ꯀꯣꯝꯕꯤꯔꯩꯒ ꯎ ꯂꯥꯛꯄ꯭ꯔꯣ? ꯀꯔꯤ, ꯑꯩꯈꯣꯏ ꯀꯣꯝꯕꯤꯔꯩ? ꯑꯩꯈꯣꯏ ꯀꯣꯝꯕꯤꯔꯩꯒ ꯎ ꯂꯥꯛꯄ꯭ꯔꯥ ꯃꯤ ꯇꯥ? ꯍꯦꯠ, ꯑꯩꯒꯤ ꯀꯣꯝꯕꯤꯔꯩ ꯍꯥꯏꯌꯨꯅꯦ꯫ ꯑꯁ, ꯅꯪꯅ ꯑꯩꯉꯣꯟꯗ ꯑꯃꯨꯛ ꯈꯥꯏꯖꯤꯜꯂꯛꯑꯦ꯫ ꯀꯣꯝꯕꯤꯔꯩ ꯍꯜꯂꯛꯇꯕꯩ ꯃꯊꯥ ꯁꯥ ꯂꯩꯉꯩꯁꯤꯗ꯫ ꯁꯨꯃꯥꯏꯅ ꯇꯧꯕꯅꯦ, ꯍꯧꯖꯤꯛꯇꯅꯦ ꯑꯩꯈꯣꯏ ꯃꯦꯗꯥꯝꯒ ꯂꯥꯏ ꯈꯨꯔꯨꯝꯕ ꯆꯠꯃꯤꯟꯅꯅꯦꯅ ꯍꯧꯖꯤꯛꯇ ꯍꯥꯏꯔꯝꯕꯅꯤꯅꯦ, ꯍꯧꯖꯤꯛꯇꯅꯤ꯫ ꯀꯔꯤ, ꯂꯥꯏ ꯈꯨꯔꯨꯝ ꯆꯠꯀꯅꯤ ꯍꯥꯏꯔꯝꯃꯦꯕ? ꯍꯣꯏ, ꯍꯧꯖꯤꯛꯇ ꯍꯥꯏꯔꯝꯃꯤꯅꯦ ꯃꯤ꯫ ꯀꯩꯅꯣ ꯍꯥꯏꯁꯤ? ꯃꯥꯗꯤ ꯑꯩꯉꯣꯟꯗꯗꯤ ꯀꯔꯤꯝꯇꯁꯨ ꯍꯥꯏꯔꯝꯗꯕ ꯑꯗꯨꯒ꯫ ꯑꯩꯃꯥ, ꯅꯉꯣꯟꯗ ꯀꯩꯝꯇ ꯇꯥꯛꯑꯝꯗ꯭ꯔꯣ? ꯃꯥ ꯚꯣꯠ ꯈꯣꯝ ꯆꯠꯀꯅꯤ ꯍꯥꯏꯔꯝꯃꯤꯅꯤ, ꯂꯥꯏ ꯈꯨꯔꯨꯝ ꯆꯠꯀꯅꯤꯗꯤ ꯍꯥꯏꯔꯝꯗꯦ ꯃꯤ ꯇꯥ ꯁꯂꯥꯝꯕ ꯅꯪꯕꯣ꯫ ꯑꯣ, ꯑꯗꯨꯅꯤꯗꯣ ꯑꯩꯅ ꯆꯤꯡꯅꯔꯤꯁꯦ, ꯆꯞ ꯆꯥꯔꯦꯅꯦ꯫ ꯁꯂꯥꯝꯕ꯫ ꯁꯨꯃꯥꯏꯅ ꯇꯧꯕ, ꯑꯩꯈꯣꯏ ꯀꯦꯟꯗ꯭ꯔꯁꯤꯒꯤ ꯃꯅꯨꯡꯗ ꯂꯩꯕ ꯄꯥꯈꯪ ꯃꯆꯥ ꯃꯁꯛ ꯃꯇꯧ ꯌꯥꯝ ꯐꯖꯩꯅꯦ꯫ ꯃꯥꯒꯅꯦ ꯀꯣꯝꯕꯤꯔꯩꯒꯁꯦ꯫ ꯇꯨ, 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 ꯇꯨ꯫ ꯄꯨꯈ꯭ꯔꯤ ꯃꯄꯥꯟꯗ ꯍꯧꯔꯤꯕ ꯂꯩꯍꯥꯎ ꯄꯥꯝꯕꯤ ꯃꯈꯣꯡꯁꯦ꯫ ꯑꯥꯗꯩꯁꯦ? ꯃꯁꯤꯗ ꯅꯨꯃꯤꯠ ꯆꯨꯞꯄꯒꯤ ꯐꯝꯃꯒꯅꯦ ꯑꯗꯨꯝ ꯋꯥꯔꯤ ꯋꯥꯇꯥꯏ ꯁꯥꯟꯅꯗꯅ ꯈꯤ ꯈꯤ ꯈꯤꯒꯠꯅꯗꯅ ꯑꯗꯨꯝ ꯂꯩꯈ꯭ꯔꯕ ꯅꯨꯃꯤꯠ ꯆꯨꯞꯄꯒꯤ꯫ ꯀꯣꯝꯕꯤꯔꯩꯅ ꯏꯁꯤꯡ ꯁꯣꯛꯄ ꯊꯣꯛꯑꯦ꯫ ꯃꯥꯁꯨ ꯃꯇꯨꯡꯗ ꯑꯗꯨꯝ ꯍꯦꯛꯇ ꯏꯟꯅꯈꯤ ꯍꯧꯖꯤꯛ ꯄꯥꯈꯪ ꯃꯆꯥꯗꯣ꯫ ꯍꯧꯖꯤꯛꯁꯨ ꯃꯦꯗꯥꯝꯒ ꯂꯥꯏ ꯈꯨꯔꯨꯝꯕ ꯆꯠꯅꯦꯅ ꯇꯧꯔꯤꯁꯦ ꯍꯧꯖꯤꯛꯀꯤ ꯄꯥꯈꯪ ꯃꯆꯥꯗꯨꯁꯨ ꯌꯥꯎꯅꯤ ꯍꯥꯏꯕ꯭ꯔꯥ ꯀꯩꯅꯣ? ꯀꯔꯤꯕ? ꯑꯥꯎ꯫ ꯑꯩꯅ ꯅꯍꯥꯟ ꯃꯈꯩ ꯚꯣꯠ ꯃꯐꯝꯗ ꯉꯟꯇꯥ ꯉꯟꯇꯥ ꯆꯠꯈ꯭ꯔꯒ ꯌꯨꯝꯗ ꯊꯦꯡ ꯊꯦꯡꯅ ꯍꯟꯖꯤꯜꯂꯦꯅ ꯆꯤꯡꯅꯔꯝꯃꯤꯁꯤꯗꯤ ꯍꯨꯔꯥꯟꯕ ꯐꯥꯔꯦꯗꯅ꯫ ꯍꯥꯏ, ꯍꯥꯏ, ꯈꯠꯅꯁꯤ꯫ ꯐꯩ, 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 ꯐꯩ꯫ ꯂꯥꯛꯇ ꯂꯥꯛꯀꯁꯅꯨ ꯉꯁꯤꯗꯤ꯫ ꯈꯥꯏꯅ ꯊꯣꯛꯀꯦꯕ ꯅꯪ꯫ ꯍꯥꯏ, ꯍꯥꯏ, ꯇꯧꯍꯩꯗꯦꯅꯦ ꯑꯗꯣ꯫ ꯑꯩ ꯇꯥꯆꯧ, ꯇꯨꯃꯤꯟ ꯂꯩꯌꯨ, ꯅꯨꯄꯤꯕꯨ ꯃꯊꯟꯇꯔꯣ? ꯗꯝ ꯑꯃ ꯂꯩ ꯀꯥꯟꯁꯤꯗ꯫ ꯌꯨꯝꯕꯥꯟꯃꯤꯟꯅꯔꯒ ꯑꯗꯨꯕꯨ꯫ ꯑꯩ ꯂꯥꯏ ꯈꯨꯔꯨꯝꯕꯒ ꯑꯝꯇ ꯆꯠꯂꯔꯣꯏ꯫ ꯅꯪ ꯉꯁꯥꯏ ꯋꯥꯔꯤꯗꯣ ꯃꯈꯥ ꯑꯃ ꯇꯥꯔꯛꯑꯣ꯫ ꯑꯩ ꯈꯥꯏꯅꯒꯦ ꯍꯥꯏꯁꯦ꯫ ꯈꯪꯉꯤ ꯃꯤꯌꯦꯡꯗꯣ, ꯅꯪꯅ ꯄꯥꯝꯃꯤꯁꯦ ꯑꯩꯒ ꯀꯥꯏꯅꯕꯗꯨ ꯅꯠꯇ꯭ꯔꯣ? ꯍꯦ! ꯅꯪꯅ ꯄꯥꯝꯃꯤꯁꯨ ꯑꯩꯒ ꯈꯥꯏꯅꯕꯗꯨ ꯅꯠꯇ꯭ꯔꯣ? ꯆꯨꯝꯃꯤꯅꯤꯅꯦ꯫ ꯅꯪꯅ ꯑꯩꯕꯨ ꯁꯛ ꯊꯤ ꯍꯥꯏꯗꯨꯅ ꯃꯁꯛ ꯃꯇꯧ ꯐꯖꯕꯤ ꯅꯨꯄꯤ ꯑꯃ ꯒꯥꯔꯤ ꯃꯅꯤꯡꯗ ꯍꯥꯞꯄꯒ ꯄꯨꯕ ꯅꯠꯇ꯭ꯔꯣ? ꯑꯩꯅꯦ ꯅꯨꯄꯤ ꯑꯅꯤ ꯂꯣꯟꯕꯒꯤ ꯑꯍꯟ ꯑꯣꯏꯕ ꯁꯨꯡꯉꯝ ꯉꯝꯃꯣꯏ ꯑꯩ꯫ ꯍꯣꯏ! ꯌꯨꯝ ꯄꯥꯜꯂꯕꯤ ꯅꯨꯄꯤ ꯅꯪꯅ ꯑꯇꯣꯞꯄ ꯄꯥꯈꯪ ꯃꯆꯥ ꯃꯁꯛ ꯃꯇꯧ ꯐꯖꯕ ꯑꯃꯒ ꯄꯨꯈ꯭ꯔꯤ ꯃꯄꯥꯟꯒꯤ ꯂꯩꯍꯥꯎ ꯄꯥꯝꯕꯤ ꯃꯈꯣꯡꯁꯤꯗ ꯋꯥꯔꯤ ꯁꯤꯛꯊꯅꯔꯤꯗꯨꯕꯨ ꯅꯨꯄꯥ ꯂꯩꯔꯕ ꯅꯨꯄꯤ ꯑꯃꯅ ꯆꯠꯀꯗꯕ ꯁꯥꯖꯠ ꯍꯥꯏꯕꯅꯤꯗ꯫ ꯑꯣ, ꯅꯪꯅ ꯆꯠꯂꯤꯕ ꯁꯥꯖꯠꯇꯨꯗꯤ ꯌꯨꯝ ꯄꯥꯟꯕ ꯅꯨꯄꯥ ꯑꯃꯅ ꯆꯠꯀꯗꯕ ꯁꯥꯖꯠꯂꯣ? ꯑꯩꯅ ꯀꯩꯗꯧꯔꯗꯅ? ꯍꯥ? ꯑꯩꯅ ꯀꯔꯝꯕ ꯁꯥꯖꯠ ꯆꯠꯂꯗꯅ? ꯃꯁꯤ꯫ ꯑꯗꯨ ꯅꯪꯅ ꯀꯩꯗꯧꯔꯦ? ꯑꯩꯅ ꯀꯩꯗꯧꯔꯒꯦ ꯍꯥꯏꯕꯅꯦ? ꯑꯩ! ꯅꯪꯅ ꯚꯣꯠ ꯃꯐꯝꯁꯤꯗꯅꯦ, ꯄꯥꯈꯪ ꯃꯆꯥ ꯃꯁꯛ ꯃꯇꯧ ꯐꯖꯕ ꯑꯃꯒ ꯄꯨꯈ꯭ꯔꯤ ꯃꯄꯥꯟꯒꯤ ꯂꯩꯍꯥꯎ ꯄꯥꯝꯕꯤ ꯃꯈꯣꯡꯁꯤꯗ ꯋꯥꯔꯤ ꯁꯤꯛꯊꯅꯩꯌꯦꯁꯦ ꯈꯝꯕ ꯄꯥꯎ ꯂꯣꯏ ꯇꯥꯔꯖꯥꯠꯅꯤ ꯏꯕꯦꯝꯃ, ꯅꯪ ꯁꯤ ꯆꯦꯟꯕ ꯌꯥꯔꯣꯏ꯫ ꯑꯗꯨꯗꯤ ꯀꯔꯤ ꯃꯔꯝꯒꯤ ꯅꯪꯅ ꯃꯁꯛ ꯃꯇꯧ ꯐꯖꯕꯤ ꯅꯨꯄꯤ ꯑꯃ ꯒꯥꯔꯤ ꯃꯅꯤꯡꯗ ꯍꯥꯞꯄ ꯄꯨꯔꯤꯗꯤ ꯀꯩꯒꯤꯅꯣ? ꯑꯩꯅ ꯀꯗꯥꯏꯗ ꯀꯅꯥꯒꯤ ꯃꯆꯥꯅꯨꯄꯤ ꯄꯨꯔꯤꯕ ꯅꯪ ꯎꯍꯧꯕ꯭ꯔꯣ? ꯑꯗꯨꯗꯤ ꯀꯅꯥꯒꯤ ꯃꯆꯥꯅꯨꯄꯥꯅꯣꯕ ꯑꯩꯅ ꯂꯩꯍꯥꯎ ꯃꯈꯣꯡꯗꯨꯅꯦ? ꯅꯠꯇꯦ, ꯅꯪ ꯎꯍꯧꯕ꯭ꯔꯥ ꯍꯥꯏꯕ, ꯀꯅꯥꯒꯤ ꯃꯆꯥꯅꯨꯄꯤꯅꯣ? ꯑꯩꯒꯤ ꯋꯥꯁꯤ ꯅꯪꯉꯣꯟꯗ ꯀꯅꯥꯅ ꯍꯥꯏ? ꯑꯩꯒꯤ ꯋꯥꯗꯤ ꯀꯅꯥ ꯍꯥꯏ? ꯑꯩꯒꯤ ꯋꯥꯁꯤ ꯀꯅꯥꯅ ꯍꯥꯏꯒꯦ? ꯑꯩꯒꯤ ꯋꯥꯗꯤ ꯀꯅꯥ ꯍꯥꯏꯒꯦ? ꯑꯩꯒꯤ ꯋꯥꯁꯤ ꯀꯅꯥꯅ ꯍꯥꯏꯒꯦ? ꯍꯦ! ꯅꯪꯒꯤ ꯋꯥꯗꯤꯅꯦ, ꯅꯪꯒꯤ ꯋꯥꯗꯤꯅꯦ, ꯇꯥ ꯆꯂꯥꯝꯕꯅ, ꯇꯥ ꯆꯂꯥꯝꯕꯅ ꯑꯩꯉꯣꯟꯗ ꯃꯀꯣꯛꯇꯒꯤꯅ ꯃꯅꯤꯡ ꯐꯥꯎ ꯁꯤꯠ ꯅꯥꯟ ꯇꯝꯃꯦ꯫ ꯏꯕꯦꯝꯃ, ꯅꯪ ꯉꯁꯤ ꯆꯦꯟꯕ ꯌꯥꯔꯣꯏ꯫ ꯅꯪ ꯆꯦꯟꯕ ꯌꯥꯔꯣꯏ, ꯅꯪ ꯉꯁꯤ ꯅꯪ꯫ ꯑꯩꯒꯤ ꯋꯥꯁꯤ ꯅꯪꯉꯣꯟꯗ ꯇꯥ ꯆꯂꯥꯝꯕꯅ ꯍꯥꯏꯌꯦꯕ꯫ ꯑꯦ, ꯍꯧꯖꯤꯛꯇ ꯍꯥꯏꯔꯤꯕꯅꯤ ꯅꯪ꯫ ꯅꯪꯒꯤ ꯋꯥꯁꯨ ꯍꯧꯖꯤꯛꯇꯅꯦ ꯃꯥꯅ ꯍꯥꯏꯔꯤꯁꯦ꯫ ꯑꯣ, ꯐꯩ, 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 ꯐꯩ꯫ ꯉꯁꯤꯒꯤ ꯅꯨꯃꯤꯠꯇ ꯇꯥ ꯆꯂꯥꯝꯕꯅ ꯍꯥꯏꯕꯗ ꯀꯔꯤꯒꯨꯝꯕ ꯅꯪꯅ ꯄꯥꯈꯪ ꯃꯆꯥ ꯃꯁꯛ ꯃꯇꯧ ꯐꯖꯕ ꯑꯃꯒ ꯄꯨꯈ꯭ꯔꯤ ꯃꯄꯥꯟꯒꯤ ꯂꯩꯍꯥꯎ ꯄꯥꯝꯕꯤ ꯃꯈꯣꯡꯁꯤꯗ ꯋꯥꯔꯤ ꯆꯤꯛꯊꯅꯕ ꯑꯣꯏꯔꯝꯃꯕ, ꯈꯝꯕꯒꯤ ꯈꯨꯄꯥꯛꯁꯤ ꯈꯪꯉꯦꯗꯅ, ꯃꯁꯤꯅ ꯄꯥꯛ ꯄꯥꯛ ꯊꯥꯔꯦꯗꯅ, ꯅꯄꯥꯝꯗ ꯏꯟꯒꯗꯧꯅꯤ ꯉꯁꯤ ꯅꯪ ꯈꯪꯉꯤ꯫ ꯑꯦ, ꯇꯥ ꯆꯂꯥꯝꯕ, ꯉꯥꯏꯈꯣ꯫ ꯑꯩꯅ ꯀꯥꯏ ꯂꯩꯁꯥꯕꯤ, ꯑꯣꯏ, ꯇꯥ ꯆꯂꯥꯝꯕ! ꯑꯩ, ꯇꯥ ꯆꯂꯥꯝꯕ, ꯌꯥꯝ ꯁꯦꯡꯅ ꯍꯥꯏꯌꯨ꯫ ꯑꯩꯅ ꯀꯗꯥꯏꯗ, ꯀꯅꯥꯒꯤ ꯃꯆꯥꯅꯨꯄꯤ, ꯄꯨꯡ ꯀꯌꯥꯗ, ꯀꯔꯝꯕ ꯕꯥꯏꯛꯇ, ꯀꯩꯗꯧꯕ ꯄꯨꯔꯤꯕ? ꯍꯥ? ꯀꯅꯥꯒꯤ ꯃꯆꯥꯅꯨꯄꯥꯅꯣꯕ ꯑꯩꯅ ꯂꯩꯍꯥꯎ ꯃꯈꯣꯡ ꯎꯅꯔꯤꯁꯦ? ꯇꯥ ꯆꯂꯥꯝꯕ! ꯍꯥ? ꯉꯁꯤ ꯌꯥꯝ ꯁꯦꯡꯅ ꯈꯨꯝꯗ꯭ꯔꯕ ꯈꯝꯕꯒꯤ ꯈꯨꯇꯨꯝꯁꯤꯅ ꯑꯣꯟ ꯑꯣꯟ ꯊꯣꯝꯗꯧꯔꯤ ꯉꯁꯤꯗꯤ ꯌꯥꯝ ꯁꯦꯡꯅ ꯍꯥꯏ꯫ ꯑꯁꯦꯡꯕ ꯍꯥꯏꯔꯣ꯫ ꯅꯨꯄꯤ ꯂꯩꯔꯕ ꯅꯨꯄꯥ ꯑꯩꯅ ꯀꯅꯥꯒꯤ ꯂꯩꯁꯥꯕꯤ ꯄꯨꯔꯤꯕ ꯅꯪ ꯎꯍꯧꯕ꯭ꯔꯣ? ꯀꯥꯏꯗ ꯄꯨꯔꯤꯅꯣꯕ? ꯀꯅꯥꯒꯤ ꯕꯥꯏꯛꯇꯅꯣꯕ? ꯅꯠꯇꯦ, ꯇꯥ ꯆꯥꯝꯃ ꯎꯍꯧꯕ꯭ꯔꯥ ꯁꯤꯗ? ꯆꯠꯂꯍꯦ! ꯅꯣꯏꯕꯨ ꯀꯌꯥꯝ ꯅꯨꯡꯁꯤ ꯆꯥꯟꯅꯅ ꯌꯨꯝ ꯄꯥꯟꯃꯤꯟꯅꯒꯦ ꯌꯦꯡꯒꯦꯅ ꯑꯩꯅ ꯄꯔꯤꯈꯥ ꯇꯧꯔꯒ ꯆꯠꯂꯍꯦ! ꯅꯣꯏꯅ ꯍꯦꯟꯅ ꯄꯪꯈ꯭ꯔꯦꯅꯦ꯫ ꯂꯣꯏꯔꯦ꯫ ꯗꯥ ꯆꯂꯥꯝꯕ, ꯅꯪꯒꯤ ꯐꯥꯒꯤꯗꯣ ꯃꯇꯨꯡ ꯃꯅꯥꯎꯗ ꯑꯃꯨꯛ ꯍꯟꯅ ꯇꯧꯕꯤꯒꯅꯨꯀꯣ꯫ ꯑꯗꯨꯅꯦꯕ꯫ ꯑꯩꯗꯤ ꯃꯤꯍꯨꯟꯒꯁꯦ ꯑꯥ ꯌꯧꯔꯨꯔꯕꯅꯤ꯫ ꯍꯣꯏꯅꯦ꯫ ꯑꯩꯁꯨ ꯃꯤꯍꯨꯟ ꯑꯃꯐꯥꯎ ꯌꯥꯎꯗ꯭ꯔꯦ꯫ ꯇꯥ ꯆꯂꯥꯝꯕ, ꯑꯗꯨꯒꯨꯝꯕ ꯐꯥꯒꯤꯗꯣ ꯃꯇꯨꯡ ꯃꯅꯥꯎ ꯇꯧꯕꯤꯅꯨꯀꯣ꯫ ꯁꯦ, ꯁꯦ, ꯑꯩꯒꯤ ꯀꯣꯝꯕꯤꯔꯩꯁꯦ ꯑꯩꯅ ꯌꯥꯝ ꯅꯨꯡꯁꯤꯅ ꯂꯧꯖꯈ꯭ꯔꯕ꯫ ꯃꯥꯅ ꯑꯇꯣꯞꯄ ꯄꯥꯈꯪꯒ ꯋꯥꯔꯤ ꯁꯥꯏ ꯇꯥꯔꯒꯕꯨ ꯈꯝꯕꯅ ꯀꯃꯥꯏ ꯈꯥꯡ ꯉꯝꯗꯣꯏꯅꯣ, ꯇꯥ ꯆꯂꯥꯝꯕ? ꯑꯗꯨꯅꯤ ꯅꯍꯥ ꯑꯣꯏꯅ ꯌꯨꯝ ꯄꯥꯟꯅꯨ ꯍꯥꯏꯗꯣ꯫ ꯑꯁ! ꯇꯥ ꯆꯂꯥꯝꯕ, ꯅꯪ ꯄ꯭ꯂꯥꯟ ꯑꯃꯃꯨꯛ ꯈꯜꯂꯤꯔꯅꯦ? ꯌꯥꯔꯗꯤ ꯅꯪ ꯈꯥꯏꯅꯔꯛꯑꯣꯅꯦ꯫ ꯀꯩꯅꯣ ꯁꯤꯕꯣ? ꯑꯩꯈꯣꯏꯅꯤꯁꯦ ꯈꯥꯏꯅꯔꯛꯑꯣꯌꯦ꯫ ꯑꯁꯨꯛ ꯌꯥꯝ ꯅꯨꯡꯁꯤꯅꯔꯤꯕ ꯑꯩꯈꯣꯏꯅꯤꯁꯦ ꯈꯥꯏꯅꯔꯛꯑꯣꯌꯦ꯫ ꯈꯥꯏꯅꯔꯛꯑꯣ꯫ ꯀꯩꯅꯣꯝꯗꯤ ꯈꯜꯂꯤꯌꯦ ꯁꯤ ꯃꯥꯁꯤ꯫ ꯃꯥ ꯑꯩꯒꯤ ꯀꯣꯝꯕꯤꯔꯩꯁꯤꯗ ꯃꯥ ꯀꯩꯅꯣꯝꯗꯤ ꯈꯜꯂꯤꯌꯦ꯫ ꯌꯥꯔꯦ, ꯅꯪꯅ ꯃꯔꯣꯟ ꯑꯃ꯫ ꯅꯪ ꯉꯁꯤꯗꯤ ꯅꯨꯡꯉꯥꯏ꯫ ꯍꯦ, ꯉꯥꯏꯈꯣ, ꯍꯦ꯫ ꯀꯩꯅꯣ? ꯅꯪꯅꯅꯦ, ꯆꯟꯗꯣꯟ ꯆꯋꯥꯁꯦ ꯐꯖꯅ ꯊꯤꯟꯖꯜꯂꯒ ꯚꯣꯠ ꯃꯐꯝꯁꯤꯗ ꯄꯥꯈꯪ ꯃꯆꯥ ꯃꯌꯥꯝꯒꯤ ꯃꯃꯥꯡꯗ ꯆꯥꯒ ꯌꯦꯜꯂꯒ ꯇꯧꯕ꯫ ꯌꯥꯔꯦꯁꯦ꯫ ꯍꯣꯏ ꯏꯕꯨꯡꯉꯣ, ꯅꯕꯨꯛꯇꯣ ꯐꯠꯇꯕ ꯇꯧꯔꯅꯨ꯫ ꯍꯧꯖꯤꯛꯇꯤ ꯑꯩꯁꯦ ꯌꯨꯝ ꯄꯥꯜꯂꯕꯅꯦ꯫ ꯑꯣ, ꯌꯨꯝ ꯄꯥꯜꯂꯕꯗꯨꯅꯤꯅꯦ ꯍꯥꯏꯔꯤꯁꯦ꯫ ꯂꯩꯁꯥꯕꯤ ꯑꯣꯏꯔꯝꯃꯗꯤ ꯍꯥꯏꯖꯔꯣꯏꯗꯕ꯫ ꯅꯪꯒꯨꯝꯕ ꯃꯧ ꯅꯍꯥ ꯇꯒꯠ ꯇꯒꯠ ꯇꯦꯛꯄꯤ ꯉꯥꯛꯇꯅꯦ ꯍꯧꯖꯤꯛꯁꯦ꯫ ꯃꯥꯏ ꯃꯥꯏ ꯅꯨꯄꯥ ꯍꯨꯟꯇꯣꯛꯑꯝꯃꯒ ꯊꯣꯛ ꯊꯣꯛ ꯆꯦꯟꯊꯣꯛꯅꯔꯤꯁꯤꯡꯁꯦ꯫ ꯅꯪ ꯚꯥꯞ ꯇꯧ, ꯅꯪ꯫ ꯍꯣ, ꯅꯪꯅ ꯋꯥꯈꯟꯗꯣ꯫ ꯅꯪ ꯚꯥꯞ ꯇꯧ, ꯅꯪ ꯌꯥꯝ ꯅꯨꯡꯁꯤꯅ ꯂꯧꯖꯈ꯭ꯔꯖꯥꯠꯅꯤ꯫ ꯅꯪꯅ ꯋꯥꯈꯟꯗꯣ ꯐꯠꯇꯕ ꯄꯪꯈꯟꯗ ꯈꯟ꯫ ꯍꯥꯠꯀꯅꯤ ꯅꯪ ꯂꯝ꯫ ꯀꯩꯅꯣ ꯁꯤꯕꯣ? ꯁꯨꯝ ꯄꯉꯥꯡ ꯉꯥꯡꯉꯤꯁꯤꯕꯣ? ꯍꯣ, ꯅꯪꯅ ꯋꯥꯈꯟꯗꯣ ꯐꯠꯇꯕ ꯄꯪꯈꯟꯗ ꯈꯟꯕꯒꯤꯅꯦ꯫ ꯁꯥꯎꯔꯅꯨ, ꯀꯩꯗꯧꯔꯒꯦ? ꯑꯩꯅꯦ, ꯚꯣꯠ ꯃꯐꯝꯗꯒꯤ ꯑꯣꯛ ꯊꯣꯡꯕꯒ ꯆꯥꯛꯀ ꯂꯧꯔꯛꯀꯦ꯫ ꯌꯨꯝꯗ ꯑꯣꯏꯅ ꯆꯥꯔꯨꯁꯤ ꯂꯥꯎ꯫ ꯑꯣꯛ ꯊꯣꯡꯕ ꯀꯥꯏꯅ ꯄꯥꯛ ꯉꯥꯏꯈꯣ꯫ ꯆꯠꯂꯣꯅꯦ꯫ ꯍꯩ! ꯍꯩ, ꯅꯣꯏ ꯇꯥꯕ꯭ꯔꯥ? ꯉꯁꯤꯗꯤ ꯃꯤ ꯈꯪꯅꯕ ꯇꯥꯏ꯫ ꯑꯩ, ꯅꯣꯏ ꯀꯅꯥ ꯀꯅꯥ ꯂꯩꯕꯅꯣ? ꯊꯣꯛꯂꯛꯑꯣ꯫ ꯑꯩ! ꯑꯩ! ꯌꯦꯡꯉꯣ꯫ ꯁꯨꯃꯥꯡ ꯃꯌꯥꯏꯗ ꯇꯧꯔꯤꯁꯤ ꯀꯩꯅꯣ? ꯁꯨꯃꯥꯡ ꯃꯌꯥꯏꯗ ꯇꯧꯔꯤꯁꯤ ꯀꯩꯅꯣ? ꯀꯩꯅꯣꯅꯦ? ꯀꯩꯅꯣ ꯁꯦ? ꯀꯅꯥ ꯌꯨ ꯉꯥꯎꯕꯤ ꯐꯤꯔꯥꯡꯅꯣ ꯁꯤꯕꯣ? ꯍꯩꯃꯥ, ꯌꯥꯝ ꯉꯝꯃꯦ, ꯃꯤ ꯀꯅꯥ ꯌꯨꯍꯜꯂꯝꯃꯤꯅꯣ ꯁꯤꯕꯣ? ꯑꯩꯅ ꯑꯌꯨꯛ ꯑꯉꯟꯕꯗ ꯆꯤꯡꯈꯠꯂꯝꯕ ꯑꯣꯖꯥ ꯃꯪꯒꯤꯖꯥꯎꯒꯤ ꯐꯤꯔꯥꯟ ꯃꯈꯣꯡꯁꯤꯗ ꯅꯤꯡꯊꯦꯝꯕꯒꯤ ꯐꯤꯔꯥꯟ ꯆꯤꯡꯈꯠꯂꯤꯁꯤ ꯀꯅꯥꯅꯣ? ꯀꯅꯥꯅꯣ ꯁꯤꯕꯣ? ꯍꯥ? ꯑꯁ, ꯌꯥꯝ ꯇꯨꯀꯠꯆꯩ, ꯃꯤ ꯀꯅꯥꯅꯣ ꯁꯤꯕꯣ? ꯁꯤ ꯅꯪ ꯈꯪꯍꯧꯗ꯭ꯔꯥ? ꯍꯩꯃꯥ꯫ ꯅꯪ ꯎꯍꯧꯗ꯭ꯔꯥ ꯁꯦ? ꯑꯩꯅ ꯀꯃꯥꯏ ꯎꯍꯧꯗꯣꯏ, ꯀꯃꯥꯏ ꯈꯪꯗꯣꯏꯅꯣ? ꯅꯪꯁꯨ ꯑꯩꯁꯨ ꯅꯣꯡꯉꯥꯟꯕꯗꯒꯤ ꯚꯣꯠ ꯈꯣꯝ ꯆꯠ ꯂꯩꯊꯣꯛꯑꯦ꯫ ꯃꯁꯤ ꯄꯨꯝꯅꯃꯛꯁꯦ ꯑꯇꯩ ꯑꯝꯇ ꯑꯣꯏꯔꯝꯃꯣꯏ꯫ ꯑꯩꯈꯣꯏꯒꯤ ꯅꯤꯡꯊꯦꯝꯕꯒꯤꯅꯦ ꯅꯥꯃꯩ ꯄꯥꯏ ꯌꯥꯅ ꯂꯩꯕ ꯅꯅꯥꯎ ꯅꯨꯄꯥꯗꯣ ꯑꯣꯏꯔꯝꯒꯅꯤ꯫ ꯂꯩꯀꯥꯏ ꯃꯤ ꯂꯥꯛꯑꯗꯤ ꯌꯨ ꯉꯥꯎꯔꯣꯏꯗ꯭ꯔꯥ ꯑꯩꯈꯣꯏꯗꯤ ꯁꯤꯗ? ꯑꯗꯨ ꯃꯥꯅ ꯁꯤ ꯑꯉꯥꯡꯁꯤ꯫ ꯃꯥ ꯃꯌꯥꯝꯕ ꯑꯩꯉꯣꯟꯗ ꯐꯖꯅ ꯁꯤꯡꯅꯔꯦꯅꯦ꯫ ꯌꯨꯒꯁꯨ ꯈꯤꯇꯪ ꯂꯥꯛꯇꯪ ꯐꯖꯅ ꯁꯤꯡꯅꯔꯦꯅꯦ꯫ ꯌꯥꯝ ꯐꯠꯇꯕ ꯑꯉꯥꯡꯅꯤ꯫ ꯐꯩ, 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 ꯐꯩ꯫ ꯃꯥꯅ ꯁꯤꯡꯅꯕ ꯁꯨꯝ ꯍꯧꯔꯛꯑꯕꯅꯤꯅ ꯑꯩꯁꯨ ꯇꯧ ꯇꯥꯔꯦꯗꯅ꯫ ꯀꯩꯗꯧꯗꯣꯏꯅꯣ? ꯃꯥꯒꯤ ꯅꯤꯡꯊꯦꯝꯕꯒꯤ ꯐꯤꯔꯥꯟꯁꯦ ꯑꯩꯅ ꯍꯧꯖꯤꯛ ꯀꯩꯗꯧꯒꯦ ꯌꯦꯡꯉꯨ꯫ ꯀꯩꯗꯧꯗꯣꯏꯅꯣ? ꯑꯩꯅ ꯀꯩꯗꯧ ꯉꯝꯒꯦ ꯌꯦꯡꯉꯣꯕ꯫ ꯑꯩ ꯀꯩꯗꯧꯒꯦ ꯌꯦꯡꯉꯣ꯫ ꯉꯥꯏꯈꯣ꯫ ꯑꯁ, ꯐꯖꯅ ꯊꯝꯕꯤꯌꯨꯀꯣ꯫ ꯋꯥꯔꯤ ꯑꯃꯨꯛ ꯈꯠꯅꯗꯅ꯫ ꯍꯥꯏꯁꯨ ꯍꯥꯏꯅ ꯑꯣꯏꯕ꯫ ꯐꯗꯨꯝ ꯐꯖꯔꯤꯌꯦ꯫ ꯐꯤꯔꯥꯟꯁꯤꯡꯁꯤꯅ ꯄꯔꯦꯡ ꯄꯔꯦꯡ ꯍꯥꯏꯗꯔꯒ ꯂꯩꯕꯁꯦ ꯑꯣꯏꯕ ꯐꯗꯨꯝ ꯐꯖꯔꯤ ꯑꯣꯏꯕ꯫ ꯈꯣꯡꯄꯥꯛꯁꯤꯗ ꯁꯨꯔꯨ ꯁꯨꯔꯨ ꯅꯩꯈꯥꯏꯔꯒ ꯃꯁꯤ ꯁꯪꯒꯣꯏ ꯃꯌꯥꯒꯤ ꯁꯝꯕꯟꯁꯤꯗꯕ ꯊꯣꯛꯑꯦꯒ ꯃꯣꯏ ꯐꯤꯔꯥꯟ ꯃꯆꯨꯁꯦ ꯊꯤꯁꯨ ꯊꯤꯈ꯭ꯔꯦ ꯃꯤ꯫ ꯐꯤꯔꯥꯟ ꯃꯆꯨꯁꯨ ꯑꯣꯏꯗꯅ ꯚꯣꯠꯀꯁꯦ ꯀꯥꯗꯧ ꯃꯥꯟꯗꯦꯕ꯫ ꯃꯁꯛꯁꯤꯡꯁꯦ ꯑꯁ, ꯅꯪ ꯒ꯭ꯌꯥꯟ ꯇꯥ ꯊꯝꯕꯤꯔꯝꯕ꯭ꯔꯣ? ꯃꯣꯏꯒꯤ ꯐꯤꯔꯥꯟꯁꯦ ꯈꯣꯡꯄꯥꯛꯅ ꯅꯩꯈꯥꯏꯔꯒ ꯁꯝꯕꯟꯗ ꯉꯥꯁꯜ ꯊꯝꯃꯦ꯫ ꯑꯩ ꯈꯠꯅ ꯇꯧꯔꯛꯀꯅꯤ, ꯑꯩ ꯌꯥꯝ ꯍꯩꯅꯗꯦꯀꯣ꯫ ꯌꯥꯝ ꯇꯜꯂꯤꯀꯣ꯫ ꯀꯔꯤꯒꯤ ꯈꯠꯅꯕꯅꯣꯅꯦ? ꯏꯕꯣꯜ, ꯑꯩ ꯃꯔꯤ ꯍꯥꯏꯕ ꯉꯝꯃꯒꯦ꯫ ꯀꯅꯥꯅꯣ ꯁꯤꯕꯣ? ꯁꯤ ꯃꯪꯒꯤꯖꯥꯎ ꯅꯠꯇ꯭ꯔꯣ? ꯁꯤ ꯌꯥꯝ ꯁꯥꯎꯕ꯭ꯔꯥ? ꯌꯥꯝ ꯁꯥꯎꯕ ꯃꯥꯜꯂꯦ꯫ ꯑꯣꯖꯥ ꯃꯪꯒꯤꯖꯥꯎ ꯌꯥꯝ ꯁꯥꯎ ꯂꯩ꯫ ꯑꯣꯖꯥ, ꯂꯦꯞꯁꯤꯟꯕꯤꯌꯣ, ꯑꯣꯖꯥ꯫ ꯀꯩ ꯂꯩꯒꯦ, ꯑꯣꯖꯥ? ꯏꯃꯥꯟꯅꯕꯁꯦ, ꯏꯕꯨꯡꯉꯣꯗꯤ? ꯁꯣꯝꯗ ꯂꯩꯔꯣ, ꯑꯣꯖꯥ꯫ ꯀꯩ ꯂꯩꯒꯦ, ꯏꯁꯥꯎ ꯁꯥꯎꯔꯤꯁꯦ? ꯏꯕꯨꯡꯉꯣ, ꯑꯩ ꯊꯧꯗꯣꯛ ꯋꯥꯊꯣꯛ ꯈꯔ ꯆꯪꯉꯨꯕꯅꯤ꯫ ꯅꯣꯏꯗ ꯀꯩꯅꯣꯝꯇ ꯍꯥꯏꯔꯝꯒꯦꯅ ꯑꯩ ꯂꯥꯛꯄꯅꯤꯅꯦ꯫ ꯀꯩ ꯂꯩꯒꯦ, ꯑꯣꯖꯥ? ꯅꯪꯒꯤ ꯅꯅꯥꯎ ꯅꯨꯄꯥ ꯈꯝꯕꯅ ꯇꯧꯔꯤꯁꯤ ꯀꯔꯤꯅꯣꯅꯦ? ꯀꯩꯗꯧꯔꯒꯦ, ꯈꯝꯕ ꯑꯣꯖꯥ? ꯀꯩꯗꯧꯔꯦ, ꯑꯣꯖꯥ? ꯃꯥꯅ ꯅꯤꯡꯊꯦꯝꯕꯒꯤ ꯄꯕ꯭ꯂꯤꯛ ꯃꯤꯇꯤꯡ ꯈꯨꯗꯤꯡꯗ ꯑꯩꯉꯣꯟꯗ ꯗꯥꯏꯔꯦꯛ ꯑꯦꯇꯦꯛ ꯇꯧꯔꯦꯅꯦ ꯍꯦ ꯃꯥꯗꯤ꯫ ꯀꯔꯤ ꯍꯥꯏꯔꯝꯃꯒꯦ? ꯍꯥꯏꯔꯝꯃꯤꯒꯦ, ꯑꯣꯖꯥ? ꯃꯥꯅ ꯃꯤꯇꯤꯡ ꯈꯨꯗꯤꯡꯗ ꯑꯩꯁꯦ ꯊꯕꯛ ꯍꯩꯇꯕ MLAꯅꯤ, MLA ꯃꯪꯒꯤꯖꯥꯎ ꯊꯕꯛ ꯇꯧꯗ꯭ꯔꯦ, ꯂꯣꯀꯦꯜ ꯑꯦꯔꯤꯌꯥ ꯗꯤꯕꯂꯞꯃꯦꯟ ꯐꯟ ꯀꯗꯥꯏꯗ ꯁꯤꯖꯤꯟꯅꯈ꯭ꯔꯦ? ꯃꯌꯨꯝ ꯀꯦꯟꯗ꯭ꯔ ꯁꯦꯝꯒꯗ꯭ꯔꯥ ꯍꯥꯏꯔꯒ ꯃꯌꯨꯝ ꯁꯥꯗꯨꯅ ꯂꯩꯔꯦ꯫ ꯃꯌꯨꯝ ꯕꯤꯜꯗꯤꯡ ꯁꯥꯈ꯭ꯔꯦ, ꯄꯨꯝꯃꯪ ꯂꯪꯈ꯭ꯔꯦ, ꯁꯤ ꯀꯗꯥꯏꯗꯒꯤ ꯄꯩꯁꯥꯅꯣ? ꯅꯍꯥꯟ ꯃꯈꯩ ꯇꯨꯝꯗꯨꯅ ꯂꯩꯔꯨꯔꯒ ꯍꯧꯖꯤꯛ ꯏꯂꯦꯛꯁꯟ ꯃꯌꯥꯗ ꯍꯧꯒꯠꯂꯛꯑꯦ꯫ ꯍꯟꯗꯛ ꯑꯃꯨꯛ ꯃꯉꯣꯟꯗ ꯚꯣꯠ ꯄꯤꯔꯕꯗꯤ ꯂꯝꯕꯤꯗ ꯀꯣꯝ ꯃꯆꯥ ꯃꯆꯥ ꯂꯩꯔꯤꯁꯦ ꯄꯥꯠ ꯑꯣꯟꯊꯣꯔꯛꯇꯨꯅ ꯉꯥ ꯌꯣꯛꯄ ꯌꯥꯔꯅꯤ ꯀꯥꯏꯅ꯫ ꯁꯤꯗꯁꯨ ꯅꯠꯇꯦ꯫ ꯃꯃꯥꯡ ꯆꯍꯤꯗ ꯄ꯭ꯔꯖꯥ ꯃꯌꯥꯝꯅ ꯏꯁꯤꯡ ꯏꯆꯥꯎꯒꯤ ꯋꯥꯅꯔꯤꯉꯩ ꯑꯩꯅ ꯐꯣꯔꯦꯟ ꯆꯠꯇꯅ ꯂꯩꯊꯣꯛꯑꯦꯅꯦ ꯑꯩꯁꯦ꯫ ꯑꯣꯖꯥꯁꯦ꯫ ꯑꯩꯅ ꯗꯤꯜꯂꯤꯗ ꯅꯨꯃꯤꯠ ꯅꯤꯅꯤꯈꯛ ꯇꯤꯀꯦꯠꯀꯤ ꯆꯠꯂꯨꯕꯗꯨꯅꯤ ꯃꯥ ꯍꯥꯏꯁꯦ꯫ ꯑꯩꯁꯦ ꯚꯣꯠ ꯁꯨꯀꯥ ꯀꯥꯔꯣꯏ, ꯁꯦꯀꯦꯟ ꯐꯥꯎ ꯇꯥꯔꯣꯏ, ꯊꯥꯔ ꯇꯥꯅꯤꯅꯦ ꯑꯩꯁꯦ꯫ ꯁꯤꯕꯨ ꯍꯥꯏꯕ ꯍꯧꯅꯕ꯭ꯔꯥ ꯃꯥ? ꯑꯣꯖꯥ, ꯃꯗꯨꯒꯤ ꯋꯥꯍꯩꯗꯨꯃꯛ ꯑꯩ ꯏꯅꯥꯎ ꯈꯝꯕꯅ ꯍꯥꯏꯔꯝꯕ꯭ꯔꯥ? ꯃꯗꯨꯒꯤ ꯚꯤꯗꯤꯑꯣ ꯔꯦꯀꯣꯔꯗꯤꯡ ꯑꯩꯉꯣꯟꯗ ꯂꯩꯅꯦ, ꯕꯥꯔꯤ꯫ ꯑꯣꯖꯥ, ꯋꯥꯔꯧꯕꯤꯕ ꯌꯥꯗ꯭ꯔꯦ꯫ ꯃꯁꯤ ꯑꯉꯥꯡꯁꯦ ꯑꯩ ꯏꯅꯥꯎꯄꯥ ꯑꯣꯏꯔꯁꯨ ꯂꯝ ꯌꯥꯝ ꯍꯦꯜꯂꯕꯅꯤ꯫ ꯃꯥ ꯋꯥꯔꯛꯇꯕ ꯌꯥꯔꯣꯏ꯫ ꯃꯔꯝ ꯆꯥꯅ ꯑꯃꯨꯛꯇꯪ ꯋꯥꯔꯛꯇꯕ ꯌꯥꯔꯣꯏ꯫ ꯑꯩ ꯋꯥꯔꯛꯀꯦ ꯑꯣꯖꯥ꯫ ꯋꯥꯔꯧꯕꯤꯕ ꯌꯥꯗꯦ ꯑꯣꯖꯥ꯫ ꯇꯧꯕꯒꯤꯗꯤ ꯏꯂꯦꯛꯁꯟ ꯍꯥꯏꯕꯁꯦ ꯁꯤ ꯉꯥꯛꯇꯅꯤ꯫ ꯃꯥꯒꯤ ꯃꯥꯒꯤ ꯀꯦꯟꯗꯤꯗꯦꯠꯅ ꯐꯩ, ꯀꯥꯍꯟꯅꯤꯡꯕ ꯍꯥꯏꯁꯦ ꯃꯁꯥꯅ ꯇꯥꯕꯅꯤ꯫ ꯑꯗꯨꯕꯨ ꯄꯥꯔꯁꯣꯅꯦꯜ ꯑꯦꯇꯦꯛ ꯇꯧꯔꯛꯄꯗꯤ ꯅꯨꯡꯉꯥꯏꯇꯦꯅꯦ ꯍꯩ꯫ ꯑꯣꯖꯥ꯫ ꯂꯩꯀꯥꯏꯒꯤ ꯃꯤꯑꯣꯏꯁꯤꯡꯅꯗꯤ ꯃꯥꯁꯤ ꯇꯧꯔꯒꯦ ꯍꯥꯏꯕꯅꯤ꯫ ꯑꯩꯅ ꯑꯩꯈꯣꯏ ꯄꯔꯤ ꯃꯅꯥꯎꯄꯥꯅ ꯑꯣꯖꯥ, ꯋꯥꯔꯧꯕꯤꯕ ꯌꯥꯗꯦ꯫ ꯑꯩ ꯃꯥꯒ ꯋꯥꯔꯤ ꯐꯖꯅ ꯁꯥꯒꯦ꯫ ꯑꯩ ꯋꯥꯔꯛꯆꯒꯦ ꯑꯣꯖꯥ, ꯋꯥꯔꯧꯕꯤꯕ ꯌꯥꯗꯦꯀꯣ꯫ ꯇꯧꯕꯒꯤꯗꯤ ꯃꯥꯅ ꯍꯥꯏꯁꯦ ꯑꯆꯨꯝꯕꯁꯨ ꯂꯩ꯫ ꯃꯃꯥꯡꯒꯤ ꯇꯥꯔꯝ ꯑꯅꯤꯁꯦ, ꯏꯕꯦꯝꯃ, ꯑꯩꯁꯦ ꯑꯣꯄꯣꯖꯤꯁꯟꯗ ꯂꯩꯔꯨꯕꯗꯤ ꯊꯕꯛꯄꯨꯗꯤ ꯀꯌꯥ ꯇꯧꯈꯤꯗ꯭ꯔꯦ꯫ ꯍꯣꯏ, ꯍꯣꯏ꯫ ꯍꯧꯖꯤꯛꯇꯤ ꯑꯩ ꯔꯨꯂꯤꯡꯒꯤ ꯇꯤꯀꯦꯠꯇ ꯂꯦꯞꯄꯦꯗꯅ, ꯅꯈꯣꯏꯁꯨ ꯀꯟꯅ ꯍꯣꯠꯅꯕꯤꯔꯦ꯫ ꯀꯥꯒꯗꯕꯁꯨ ꯂꯩꯔꯦ꯫ ꯀꯥꯒꯗꯕ ꯃꯤꯗꯣ ꯍꯣꯠꯅꯁꯦꯅ ꯅꯪꯅ ꯈꯔ ꯊꯦꯝꯃꯨꯀꯣ꯫ ꯍꯣꯏ, ꯑꯣꯖꯥ, ꯁꯣꯏꯗꯅ ꯊꯦꯝꯖꯒꯦ꯫ ꯑꯗꯣ ꯑꯩꯈꯣꯏ ꯀꯦꯟꯗ꯭ꯔꯁꯤꯡꯁꯦ ꯌꯥꯝ ꯅꯣꯛꯅꯤꯡꯕ ꯑꯃ ꯇꯧꯔꯤꯅꯦ꯫ ꯀꯩ ꯑꯃꯨꯛ ꯇꯧꯔꯒꯦ, ꯑꯣꯖꯥ? ꯅꯣꯡꯖꯨ ꯊꯥꯗ ꯋꯥꯄꯟꯗ ꯎꯁꯣꯏ ꯆꯣꯡꯂꯛꯄꯗꯧꯅ ꯁꯣꯁꯤꯌꯦꯜ ꯋꯥꯔꯀꯔꯅꯤ ꯍꯥꯏꯕ ꯃꯌꯥꯝ ꯑꯃ ꯐꯪ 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 ꯆꯣꯡꯈꯠꯅꯔꯛꯏꯅꯦ꯫ ꯏꯂꯦꯛꯁꯟ ꯂꯦꯞꯀꯗꯧꯕꯒꯤ꯫ ꯇꯁꯦꯡꯅ ꯔꯥꯖꯅꯤꯇꯤ ꯇꯧꯕ ꯑꯩꯈꯣꯏꯗꯤ ꯀꯥꯏ? ꯑꯩ ꯆꯠꯂꯒꯦ꯫ ꯀꯣꯝꯕꯤꯔꯦ, ꯑꯩꯈꯣꯏ ꯑꯦꯟꯇꯤꯁꯤꯅ ꯑꯩꯈꯣꯏꯗ ꯀꯩꯗꯧ ꯆꯪꯉꯝꯃꯤꯖꯥꯠꯅꯣ? ꯑꯁ, ꯆꯪꯒꯦ ꯆꯪꯖꯁꯅꯨ ꯀꯩꯅꯣ, ꯀꯥꯁꯨ ꯀꯥꯔꯣꯏꯗꯕꯁꯤꯡꯁꯤꯕꯨ꯫ ꯀꯥꯁꯨ ꯀꯥꯔꯣꯏꯗꯕ꯫ ꯑꯣꯏ ꯈꯝꯕ, ꯀꯩꯅꯣ ꯅꯪ ꯇꯧꯔꯤꯁꯤꯅ? ꯅꯪꯗꯤ ꯌꯥꯝ ꯐꯥꯎꯔꯦꯅꯦ, ꯍꯥ? ꯌꯥꯝ ꯇꯧꯔꯝꯃꯦꯅꯦ ꯏꯅꯥꯎꯗꯤ꯫ ꯀꯩꯅꯣ ꯅꯪꯅ ꯇꯥꯃꯣ ꯅꯤꯡꯊꯦꯝꯕꯒꯤ ꯄꯕ꯭ꯂꯤꯛ ꯃꯤꯇꯤꯡ ꯇꯧꯕ ꯈꯨꯗꯤꯡꯃꯛꯇ ꯑꯣꯖꯥ ꯃꯪꯒꯤꯖꯥꯎꯁꯦ ꯄꯥꯔꯁꯣꯅꯦꯜ ꯑꯦꯇꯦꯛ ꯇꯧꯗꯧ ꯉꯥꯡꯉꯦ ꯍꯥꯏꯁꯤꯅ? ꯍꯣꯏ, ꯄ꯭ꯔꯖꯥ ꯃꯤꯌꯥꯝꯅ ꯌꯥꯕ ꯌꯥꯗꯕ ꯍꯥꯏꯁꯦ ꯍꯧꯖꯤꯛ ꯍꯧꯖꯤꯛ ꯁꯤꯇꯤꯡ MLA ꯑꯣꯏꯔꯤꯅꯦ꯫ ꯂꯥꯛꯀꯗꯕ ꯍꯟꯗꯛꯀꯤ ꯏꯂꯦꯛꯁꯟꯁꯤꯁꯨ 100ꯇ 100 ꯍꯦꯜꯂ ꯀꯥꯒꯅꯤ꯫ ꯁꯤꯗ ꯑꯣꯖꯥ ꯃꯪꯒꯤꯖꯥꯎꯁꯤ ꯀꯌꯥꯝ ꯐꯠꯇ꯭ꯔꯕ? ꯍꯥ? ꯀꯌꯥꯝ ꯐꯠꯇ꯭ꯔꯒꯦꯅꯦ? ꯀꯩꯅꯣ ꯍꯥꯏꯕꯤꯔꯤꯁꯤꯕꯣ? ꯀꯥꯒꯗꯧꯕ ꯃꯤꯗꯣ ꯀꯥꯅꯤ ꯍꯥꯏꯕꯅꯤ, ꯀꯥꯔꯣꯏꯗꯕ ꯃꯤꯗꯨꯕꯨ ꯀꯥꯔꯣꯏ ꯍꯥꯏꯕꯒꯤ ꯋꯥꯅꯤ꯫ ꯑꯗꯨꯅꯦ ꯍꯥꯏꯁꯤ꯫ ꯅꯠꯇꯦ, ꯃꯥꯒꯤ ꯁꯤꯒꯨꯝꯕ ꯐꯠꯇꯕ ꯃꯌꯥꯝꯁꯤꯡ ꯑꯁꯤ ꯄꯕ꯭ꯂꯤꯛ ꯃꯤꯇꯤꯡꯗ ꯐꯥꯛ ꯐꯥꯛꯇꯅ ꯄꯨꯊꯣꯛꯍꯟꯅꯤꯡꯗ꯭ꯔꯒꯗꯤ ꯃꯥ ꯍꯧꯈꯤꯕ ꯆꯍꯤ 5-10ꯗꯨꯗ ꯂꯩꯕꯥꯛꯁꯤꯒꯤꯗꯃꯛꯇ, ꯀꯦꯟꯗ꯭ꯔꯁꯤꯒꯤꯗꯃꯛꯇ ꯑꯐꯕ ꯊꯕꯛ ꯈꯔ ꯇꯧꯔꯝꯃꯨꯗꯅ꯫ ꯍꯣꯏ, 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 ꯃꯈꯥ ꯌꯥꯝ ꯇꯥꯒꯅꯨ꯫ ꯃꯊꯣꯡ ꯃꯔꯝ ꯈꯪꯗꯅ꯫ ꯃꯌꯥꯝ ꯑꯩꯅ ꯉꯥꯡꯉ ꯅꯪ ꯁꯤꯊꯛꯇ ꯍꯪꯒꯠ ꯍꯪꯒꯠꯅ ꯈꯨꯝꯃꯦꯅꯦ꯫ ꯉꯥꯏꯈꯣꯅꯦ ꯏꯕꯨꯡꯉꯣ, ꯅꯪ ꯃꯇꯝ ꯑꯃꯗ ꯅꯃꯤꯠꯇ ꯅꯄꯤ ꯁꯣꯏ ꯇꯥꯔꯛꯀꯅꯤꯅꯦ꯫ ꯋꯥꯈꯟꯗꯣ ꯌꯥꯝ ꯃꯨꯟ ꯇꯧꯅꯦ꯫ ꯅꯪ ꯅꯤꯡꯊꯦꯝꯕꯁꯤꯕꯨ ꯀꯌꯥꯝ ꯌꯥꯝ ꯐꯔꯕ ꯃꯤꯅꯣ, ꯀꯌꯥꯝ ꯃꯇꯤꯛ ꯆꯥꯕ ꯃꯤꯅꯣꯅꯦ ꯍꯩꯃꯥꯕꯣ? ꯍꯥ? ꯐꯩ ꯐꯠꯇꯦ ꯍꯥꯏꯕꯗꯨꯗꯤ ꯍꯌꯦꯡ ꯏꯂꯦꯛꯁꯟ ꯃꯇꯨꯡꯗ ꯈꯪꯅꯕ ꯇꯥꯔꯦ꯫ ꯈꯪꯅꯕ ꯇꯥꯔꯦꯕ꯫ ꯍꯣ, ꯀꯥꯕꯨ ꯀꯥꯖꯒꯗ꯭ꯔꯣ? ꯍꯣ, ꯀꯥꯕꯒꯤ ꯋꯥꯗꯤ ꯌꯥꯝ ꯍꯦꯟꯅ ꯀꯥꯗꯧꯔꯤꯌꯦ꯫ ꯑꯥꯏ, ꯍꯦꯜꯂꯣꯏ ꯍꯩ꯫ ꯑꯥ, ꯍꯦꯟꯅꯤꯅꯦ ꯍꯩ꯫ ꯁꯨꯍꯦꯟ ꯍꯦꯜꯂꯣꯏ꯫ ꯁꯨꯍꯦꯟ ꯍꯦꯟꯅꯤ꯫ ꯁꯨꯍꯦꯟ ꯍꯦꯜꯂꯣꯏ꯫ ꯁꯨꯍꯦꯟ ꯍꯦꯟꯅꯤ꯫ ꯍꯦꯜꯂꯣꯏ꯫ ꯍꯦꯟꯅꯤ꯫ ꯍꯦꯜꯂꯣꯏ꯫ ꯍꯦꯟꯅꯤ꯫ ꯍꯦꯜꯂꯣꯏ꯫ ꯍꯦꯟꯅꯤ꯫ ꯍꯦꯜꯂꯣꯏ꯫ ꯀꯔꯤꯒꯤ ꯀꯥꯕ, ꯀꯔꯤꯒꯤ ꯍꯦꯟꯕ? ꯅꯪꯒꯤ ꯅꯤꯡꯊꯦꯝꯕ ꯍꯥꯏꯁꯤ ꯚꯣꯠ ꯀꯥꯕ ꯍꯦꯟꯕꯗꯤ ꯂꯥꯏꯔꯅ MLA ꯍꯥꯏꯕꯁꯤ ꯃꯥ ꯁꯥꯡꯅ ꯍꯥꯏ ꯀꯥꯟꯗ ꯀꯔꯤ ꯍꯥꯏꯅꯣ ꯁꯤ ꯃꯥ ꯍꯥꯏ ꯉꯝꯗꯧꯔꯤꯕꯣ? ꯍꯣꯏ, MLA ꯍꯥꯏꯕꯗꯤꯅꯦ꯫ ꯍꯥꯏꯌꯨ ꯏꯕꯦꯝꯃ, ꯍꯥꯏꯌꯨ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯍꯥꯏꯕ꯫ ꯀꯔꯤꯕ? ꯀꯔꯤꯕ, ꯀꯔꯤꯕ, ꯀꯔꯤꯕ? ꯍꯣ, ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯍꯥꯏꯕ꯫ ꯀꯩꯅꯣ? ꯃꯁꯤ ꯂꯥꯜꯂꯤ, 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 ꯂꯥꯜꯂꯤ꯫ ꯆꯨꯝꯕ ꯍꯥꯏ, ꯆꯨꯝꯕ꯫ ꯃꯁꯤ ꯄꯥꯛ ꯊꯥꯒꯦ, ꯃꯁꯤ꯫ ꯆꯨꯝꯗ꯭ꯔꯕꯣ? ꯃꯁꯤ ꯂꯥꯜꯂꯤꯅꯦ, ꯃꯁꯤ ꯂꯥꯜꯂꯤꯗꯤꯅꯦ, ꯃꯁꯤ꯫ ꯄꯦꯜꯂꯕꯅꯦ ꯅꯪ, ꯏꯕꯦꯝꯃ꯫ ꯃꯁꯤ ꯆꯨꯝꯅ ꯍꯥꯏꯌꯨ꯫ ꯏꯕꯦꯝꯃ, MLA ꯍꯥꯏꯕꯗꯤꯅꯦ, Member of the Legislative Assembly ꯍꯥꯏꯕꯅꯤꯅꯦꯍꯦ꯫ ꯑꯣꯏꯃꯥ꯫ ꯁꯛꯇꯥꯁꯤꯒ ꯁꯤ ꯈꯣꯝꯗ ꯁꯥꯏ꯫ ꯑꯣ, MLA ꯑꯣꯏꯕꯒꯅꯦ, MLA ꯁꯤ ꯀꯔꯤꯅꯣꯅ ꯁꯥꯡꯇꯣꯛ ꯁꯥꯡꯇꯣꯛꯇꯅ ꯀꯣꯠ ꯀꯣꯠꯇꯅ ꯂꯩꯕꯒ ꯀꯩꯝꯇ ꯃꯩ ꯂꯦꯟꯗꯤꯌꯦ꯫ ꯑꯗꯨꯅꯦ ꯍꯥꯏꯁꯦ꯫ ꯑꯣꯖꯥ ꯃꯪꯒꯤꯖꯥꯎꯗꯤ ꯑꯍꯜꯁꯨ ꯗꯃꯥ ꯑꯃ ꯑꯣꯏꯔꯦ, ꯚꯣꯠ ꯁꯨꯛꯀꯥ ꯀꯥꯔꯣꯏ ꯍꯥꯏꯁꯦ꯫ ꯑꯣꯖꯥ ꯃꯪꯒꯤꯖꯥꯎ ꯑꯍꯜ ꯑꯣꯏꯔꯦꯗꯤ ꯅꯉꯣꯟꯗ ꯀꯅꯥ ꯍꯥꯏꯕ? ꯑꯩꯅ ꯍꯥꯏꯔꯤꯕ꯫ ꯍꯥꯏ, ꯍꯥꯏ, ꯑꯍꯟ ꯑꯣꯏꯗꯤ ꯏꯕꯨꯡꯉꯣ, ꯌꯪ꯫ ꯌꯪ ꯑꯣꯏꯗꯦ, ꯑꯍꯜ꯫ ꯌꯪ ꯑꯣꯏꯔꯤ꯫ ꯌꯪ ꯑꯣꯏꯗꯦ꯫ ꯍꯥꯏ, ꯑꯣꯏꯔꯤ꯫ ꯑꯣꯏꯗꯦ꯫ ꯑꯣꯏꯔꯤ꯫ ꯑꯣꯏꯗꯦ꯫ ꯍꯩ! ꯑꯣ, ꯆꯍꯤ 60 ꯍꯦꯜꯂꯕ MLA ꯃꯪꯒꯤꯖꯥꯎꯁꯤ ꯌꯪꯅꯤꯅꯦ꯫ ꯍꯥ? ꯌꯪ ꯑꯣꯏꯔꯦꯕ, ꯌꯪ, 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 ꯌꯪꯅꯦꯕ, ꯌꯪ꯫ ꯉꯥꯏꯈꯣꯅꯦ ꯏꯕꯨꯡꯉꯣ, ꯅꯪꯕꯨ ꯒ꯭ꯌꯥꯟ ꯑꯃ ꯇꯥꯈꯣꯅꯦ꯫ ꯆꯍꯤ 60 ꯍꯦꯟꯕꯁꯤꯕꯨ ꯏꯕꯨꯡꯉꯣ ꯑꯍꯟ ꯑꯣꯏꯈꯠꯅꯔꯛꯑꯗꯤ, ꯗꯦꯜꯂꯤꯗ ꯆꯍꯤ 80 ꯍꯦꯟꯕꯅ ꯄ꯭ꯔꯥꯏꯝ ꯃꯤꯅꯤꯁꯇꯔ ꯑꯣꯏꯔꯤꯁꯤꯗꯤ ꯀꯝꯗꯧꯔꯕꯅꯣ? ꯑꯣ, ꯑꯗꯨꯅ ꯗꯦꯜꯂꯤꯒꯤ ꯄ꯭ꯔꯥꯏꯝ ꯃꯤꯅꯤꯁꯇꯔ, ꯁꯤꯅ ꯃꯅꯤꯄꯨꯔꯒꯤ MLA꯫ ꯂꯣꯏꯔꯦꯅꯦ꯫ ꯑꯗꯨꯕꯨ ꯈꯪꯗꯕ ꯒꯙꯥ꯫ ꯃꯥꯏꯗꯤ꯫ ꯍꯣꯏ, ꯏꯕꯨꯡꯉꯣ꯫ ꯑꯍꯟꯒꯤ ꯀꯩꯅꯣꯅꯅꯦ, ꯆꯐꯨ ꯃꯦꯜꯂꯦ ꯍꯥꯏꯕꯗꯨꯅꯤ꯫ ꯈꯪꯉꯕꯣ? ꯅꯍꯥꯅ ꯃꯥꯏꯕ ꯁꯥꯔꯒꯅꯦ, ꯃꯪ ꯊꯜꯂꯤ ꯑꯗꯨ ꯀꯥꯎꯅꯨꯀꯣ, ꯏꯕꯦꯝꯃ꯫ ꯍꯣꯏ, ꯏꯕꯦꯝꯃ, ꯑꯍꯟꯒꯤ ꯀꯩꯅꯣꯅ ꯆꯐꯨ ꯃꯦꯜꯂꯕꯁꯨꯅꯦ, ꯑꯉꯥꯡꯒꯤ ꯀꯩꯅꯣꯅ ꯔꯣꯀꯦꯠ ꯆꯥ ꯊꯥꯒꯠꯄꯅꯤ꯫ ꯀꯔꯦꯛ, ꯔꯣꯀꯦꯠ꯫ ꯍꯣꯏ, ꯏꯕꯦꯝꯃ꯫ ꯔꯣꯀꯦꯠꯀ ꯆꯥꯏꯅꯤ ꯉꯁꯤ꯫ ꯍꯣ, ꯔꯣꯀꯦꯠ ꯁꯥꯎꯆꯣꯅꯅꯦ, ꯑꯦꯁꯦꯝꯕ꯭ꯂꯤꯗ ꯊꯥꯒꯠꯈ꯭ꯔꯒ ꯈꯨꯜꯂꯛ ꯂꯩꯔꯛꯇ ꯅꯥꯎꯔꯤ ꯀꯥꯞꯇꯨꯅ ꯂꯩꯔꯝꯕꯗꯤ ꯀꯝꯗꯧꯕ? ꯍꯦ, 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 ꯋꯥꯏꯒꯦ, ꯍꯦ, ꯕꯨꯗꯨ ꯁꯤꯗꯤ ꯃꯁꯤꯗꯤ, ꯑꯦ! ꯀꯥꯔꯣꯏꯗꯕ ꯑꯣꯖꯥ ꯃꯪꯒꯤ ꯏꯖꯥꯎꯒꯤ ꯃꯇꯨꯡ ꯏꯜꯂꯤꯕ ꯀꯥꯡꯕꯨꯁꯤꯡꯁꯦ ꯑꯄꯪꯕ ꯕꯨꯗꯨ ꯒꯙꯥ ꯉꯥꯛꯇꯅꯤ꯫ ꯅꯃꯥꯏ ꯂꯩꯊꯨ, ꯇꯔꯟ ꯑꯣꯚꯔ, ꯇꯔꯟ, ꯇꯔꯟ꯫ ꯉꯥꯏꯈꯣ, ꯉꯥꯏꯈꯣ꯫ ꯍꯥꯏ ꯕꯨꯗꯨ! ꯁꯖꯤꯛ ꯆꯥꯕ ꯒꯙꯥ! ꯑꯩꯅ ꯁꯖꯤꯛ ꯆꯥꯕ ꯒꯙꯥ ꯑꯣꯏꯔꯗꯤ ꯇꯥꯆꯧꯅ ꯁꯖꯤꯛ ꯆꯥꯕ ꯁꯟ ꯇꯥꯔꯦ, ꯁꯟ꯫ ꯑꯩ ꯅꯨꯄꯤꯅ ꯉꯝꯕ ꯑꯙꯥ ꯃꯔꯥ! ꯅꯨꯄꯤꯅ ꯉꯝꯒꯦꯔꯥ, ꯅꯨꯄꯥꯅ ꯉꯝꯒꯦꯔꯥ, ꯚꯣꯠ ꯅꯤꯡꯊꯦꯝꯅ ꯀꯥꯔꯦ꯫ ꯑꯩ ꯄꯨꯔꯥ ꯃꯔꯥ! ꯄꯨꯔꯥ ꯑꯣꯏꯒꯦꯔꯥ, ꯑꯙꯥ ꯑꯣꯏꯒꯦꯔꯥ, ꯚꯣꯠ ꯀꯥꯔꯦ ꯍꯥꯏꯁꯤꯅꯤ꯫ ꯅꯪꯁꯦ ꯄꯨꯔꯥꯒ ꯑꯙꯥꯒ ꯑꯣꯏꯔꯝꯃꯗꯤ ꯀꯩꯅꯣꯅ ꯄꯨꯔꯥ ꯀꯨꯞꯁꯟꯈ꯭ꯔꯦꯅꯦ꯫ ꯑꯣ, ꯀꯩꯅꯣꯅ ꯀꯨꯞꯀꯦꯔꯥ, ꯀꯩꯅꯥꯅ ꯀꯨꯞꯀꯦꯔꯥ, ꯚꯣꯠ ꯀꯥꯔꯦ꯫ ꯀꯔꯤꯑꯕ? ꯚꯣꯠ ꯀꯥꯔꯦꯕ? ꯚꯣꯠ ꯀꯥꯔꯦ! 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 ꯚꯣꯠ ꯀꯥꯔꯦ! ꯀꯥꯔꯦ! ꯁꯤ ꯅꯅꯥꯎꯕꯤ ꯁꯣꯛꯄꯩ ꯉꯥꯎꯕ ꯅꯪꯕꯨ, ꯅꯅꯥꯎꯕꯤ ꯊꯦꯡꯅ ꯍꯥꯏꯕꯅꯤ꯫ ꯍꯩ, ꯃꯇꯥꯡꯁꯤ ꯌꯧꯔꯗꯤ ꯏꯅꯥꯎꯅꯨꯄꯤ ꯗꯔꯀꯥꯔ ꯑꯣꯏꯗꯦ꯫ ꯏꯃꯥ! ꯑꯁ, ꯑꯩ ꯌꯥꯝ ꯄꯦꯜꯂꯛꯀꯦꯗ꯫ ꯏꯟꯗꯔꯖꯤꯠ ꯃꯥꯅ ꯁꯥꯗꯨ ꯈꯨꯔꯨꯝꯕ꯫ ꯀꯥꯎꯔꯤꯃꯤꯅꯦ, ꯀꯥꯎꯔꯤꯅꯦꯕ ꯁꯦ꯫ ꯃꯁꯛ ꯑꯅꯤꯁꯤꯒ ꯂꯥꯝꯗꯤ ꯐꯪꯗꯅ ꯀꯥꯎꯔꯤꯅꯤ ꯀꯥꯏ꯫ ꯀꯥꯎꯔꯣꯅꯦ! ꯑꯣꯖꯥ ꯃꯪꯒꯤ ꯏꯖꯥꯎ ꯆꯪꯅꯤꯅꯦ! ꯚꯣꯠ ꯀꯥꯔꯦꯅꯦ! ꯀꯣꯝꯕꯤꯔꯩ! ꯁꯣꯝ ꯆꯠꯂꯧꯅꯦ! ꯑꯩꯈꯣꯏ ꯐꯤꯔꯥꯜ ꯃꯥꯡꯈ꯭ꯔꯦꯅꯦ, ꯀꯣꯝꯕꯤꯔꯩ! ꯑꯩꯃꯥ! ꯑꯣꯖꯥ ꯃꯪꯒꯤ ꯏꯖꯥꯎꯒꯤ ꯐꯤꯔꯥꯜꯁꯤꯅ ꯇꯨꯜꯁꯤꯕꯣꯡ ꯃꯌꯥꯏꯗ ꯐꯖꯅ ꯌꯨꯡꯉꯒ ꯍꯥꯏ ꯍꯨꯝꯗꯅꯒ ꯊꯝꯃꯗꯅ꯫ ꯑꯩꯈꯣꯏ ꯐꯤꯔꯥꯟꯗꯤ ꯀꯣꯝꯕꯤꯔꯩ? ꯑꯩꯈꯣꯏ ꯐꯤꯔꯥꯟꯗꯤ? ꯏꯟꯗꯔꯖꯤꯠꯅ ꯁꯨꯃꯥꯡ ꯃꯌꯥꯏꯁꯤꯗ ꯇꯔꯪ ꯇꯔꯪ ꯈꯤꯜꯂꯒ ꯑꯩꯈꯣꯏꯒꯤ ꯐꯤꯔꯥꯟꯗꯨ ꯀꯥꯏ ꯆꯠꯈ꯭ꯔꯦ ꯇꯧꯔꯤꯁꯤꯕꯣ? ꯉꯁꯤꯅꯦ, ꯉꯁꯤ ꯈꯝꯕ ꯏ ꯀꯥꯔꯛꯀꯅꯤꯀꯣ ꯉꯁꯤꯅꯦ꯫ ꯑꯩꯈꯣꯏꯒꯤ ꯐꯤꯔꯥꯟꯗꯣ, ꯑꯁ, ꯑꯩꯈꯣꯏ ꯃꯥꯒꯤ ꯁꯝꯕꯜ ꯃꯌꯥꯁꯤꯗ ꯌꯨꯡꯁꯤꯜ ꯊꯝ ꯂꯩꯔꯦ ꯉꯁꯤ꯫ ꯇꯧꯍꯩꯕ ꯇꯧꯍꯩꯗꯕ ꯋꯥꯍꯩ ꯃꯆꯦꯠ ꯑꯃꯇ ꯍꯥꯏꯔꯝꯕꯁꯨ ꯌꯥꯏꯗꯅ꯫ ꯍꯩ! ꯀꯥꯏꯗ ꯍꯥꯏꯔꯝꯅꯤꯒꯦ? ꯃꯀꯣꯛꯇꯤ ꯑꯝꯇ ꯌꯥꯎꯗꯅ꯫ ꯃꯣꯏꯅ ꯃꯀꯣꯛ ꯌꯥꯎꯔꯝꯃꯒꯗꯕꯨ ꯑꯣꯖꯥ ꯃꯪꯒꯤ ꯏꯖꯥꯎ ꯇꯣꯛꯊꯣꯛꯑꯒ ꯑꯩꯈꯣꯏ ꯇꯥꯃꯣ ꯅꯤꯡꯊꯦꯝꯕꯒꯤꯗ ꯄꯨꯟꯅ ꯆꯪꯉꯣꯏꯗ꯭ꯔꯅꯤ ꯏꯕꯦꯝꯃ? ꯃꯣꯏ ꯃꯀꯣꯛ ꯌꯥꯎꯗꯦꯅꯦ꯫ ꯍꯩ! ꯃꯀꯣꯛ ꯌꯥꯎꯗꯕ ꯑꯄꯪꯕ ꯕꯨꯙꯨ ꯀꯅꯥꯅꯣ ꯍꯥꯏ? ꯀꯥꯒꯗꯧꯕ ꯅꯤꯡꯊꯦꯝꯕꯒꯤ ꯐꯤꯔꯥꯟ ꯐꯨꯛꯇꯣꯛꯑ ꯂꯪꯊꯣꯛꯑ ꯊꯝꯃꯒ, ꯀꯥꯔꯣꯏꯗꯕ ꯑꯣꯖꯥ ꯃꯪꯒꯤꯖꯥꯎꯒꯤ ꯐꯤꯔꯥꯟꯕꯨꯅ ꯇꯨꯜꯁꯤꯕꯣꯡ ꯃꯌꯥꯏꯁꯤꯗ ꯐꯖꯅꯒ ꯌꯨꯡꯉꯒ ꯊꯝꯃꯗꯅ꯫ ꯑꯣꯏ, ꯉꯁꯤ ꯌꯥꯝꯊꯠꯂꯣ! ꯈꯝꯕꯒ ꯂꯝꯕꯥ ꯍꯥꯏꯅꯤ ꯉꯁꯤ꯫ ꯑꯣꯏ, ꯀꯩꯅꯣ? ꯅꯪ ꯃꯇꯣꯏꯅꯤꯅ! ꯑꯣꯏ, ꯈꯝꯕꯒ ꯂꯝꯕꯥ ꯍꯥꯏꯅꯤ꯫ ꯅꯪ ꯁꯥꯟꯗꯕ ꯇꯥꯔꯦꯗꯅ! ꯉꯁꯤꯗꯤ ꯂꯝꯕꯥ ꯌꯦꯡꯉꯣ꯫ ꯍꯧꯖꯤꯛ ꯇꯥꯍꯟꯖꯔꯤꯕ ꯁꯨꯃꯥꯡ ꯂꯤꯂꯥ ꯑꯁꯤꯒꯤ ꯃꯔꯛ ꯊꯠꯅ ꯅꯨꯃꯤꯗꯥꯡꯒꯤ ꯄꯨꯡ 7 ꯇꯥꯔꯛꯄꯒ ꯂꯣꯏꯅꯅ ISTVꯒꯤ ꯃꯅꯤꯄꯨꯔꯤ ꯄꯥꯎ ꯄꯤꯖꯔꯤ꯫ ꯇꯥꯃꯤꯟꯅꯁꯤ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯈꯨꯠ ꯇꯣꯏꯅ ꯍꯥꯝꯕꯤꯌꯨ꯫ To protect from COVID-19, wash your hands with soap frequently. NDPS rules ꯍꯦꯟꯅ ꯀꯟꯁꯤꯟꯗꯨꯅ ꯗ꯭ꯔꯒ ꯂꯂꯣꯟꯕꯁꯤꯡ ꯂꯨꯄꯥ ꯂꯥꯈ 1 ꯐꯥꯏꯟ ꯇꯧꯍꯟꯕ ꯑꯃꯗꯤ ꯆꯍꯤ 2ꯗꯒꯤ 4 ꯐꯥꯎꯕ ꯀꯩꯁꯨꯝꯁꯪꯗ ꯊꯝꯅꯅꯕ ꯑꯈꯟꯅꯕ ꯑꯣꯔꯗꯤꯅꯥꯟꯁ ꯑꯃ ꯆꯠꯅꯍꯟꯅꯅꯕ ꯀꯦꯕꯤꯅꯦꯠꯅ ꯂꯦꯞꯅꯈ꯭ꯔꯦ꯫ ꯑꯃꯗꯤ ꯃꯤꯌꯥꯝꯗ ꯀꯣꯚꯤꯗ-19ꯒꯤ ꯑꯦꯋꯦꯔꯅꯦꯁ ꯍꯦꯟꯅ ꯄꯤꯅꯅꯕ ꯏꯝꯐꯥꯜ ꯋꯦꯁ ꯄꯨꯂꯤꯁꯅ ꯈꯣꯡꯆꯠ ꯑꯃ ꯆꯠꯈ꯭ꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ ꯄꯤꯖꯔꯤ꯫ ꯂꯩꯉꯥꯛꯅ ꯗ꯭ꯔꯒꯀꯤ ꯃꯥꯌꯣꯛꯇ ꯆꯪꯁꯤꯜꯂꯤꯕ ꯈꯣꯡꯖꯪ ꯍꯦꯟꯅ ꯃꯥꯏ ꯄꯥꯛꯅꯅꯕ Narcotic Drugs and Psychotropic Substances, NDPS rules ꯀꯜꯍꯟꯗꯨꯅ drug ꯂꯂꯣꯟꯕꯁꯤꯡ ꯂꯨꯄꯥ ꯂꯥꯈ 1 ꯐꯥꯏꯟ ꯇꯧꯍꯟꯕ ꯑꯃꯗꯤ ꯆꯍꯤ 2ꯗꯒꯤ 4 ꯐꯥꯎꯕ ꯀꯩꯁꯨꯝꯁꯪꯗ ꯊꯝꯅꯅꯕ ꯑꯈꯟꯅꯕ ꯑꯣꯔꯗꯤꯅꯥꯟꯁ ꯑꯃ ꯆꯠꯅꯍꯟꯅꯅꯕ ꯉꯔꯥꯡ ꯐꯝꯈꯤꯕ ꯁ꯭ꯇꯦꯠ ꯀꯦꯕꯤꯅꯦꯠ ꯃꯤꯐꯝꯅ ꯂꯦꯞꯅꯈ꯭ꯔꯦ ꯍꯥꯏꯔꯤ꯫ ꯀꯦꯕꯤꯅꯦꯠ ꯃꯤꯐꯝ ꯑꯗꯨꯒꯤ ꯃꯇꯥꯡꯗ ꯃꯅꯤꯄꯨꯔ ꯂꯩꯉꯥꯛꯀꯤ ꯋꯥꯉꯥꯡꯂꯣꯏꯁꯨ ꯑꯣꯏꯔꯤꯕ ꯃꯤꯅꯤꯁꯇꯔ ꯊꯣꯉꯥꯝ ꯕꯤꯁ꯭ꯋꯖꯤꯠꯅ ꯁ꯭ꯇꯦꯠ ꯑꯁꯤꯗ ꯍꯧꯖꯤꯛ ꯑꯣꯏꯔꯤꯕ ꯀꯣꯚꯤꯗ-19ꯒꯤ ꯐꯤꯕꯝ ꯑꯁꯤ ꯍꯛꯆꯤꯟꯅ ꯈꯟꯅꯈꯤ꯫ ꯀꯣꯚꯤꯗ ꯀꯦꯌꯔ ꯁꯦꯟꯇꯔ, CCCꯁꯤꯡꯗ ꯂꯩꯔꯤꯕ ꯀꯣꯚꯤꯗ-19 ꯄꯦꯁꯦꯟꯠꯁꯤꯡꯕꯨ ꯗꯣꯛꯇꯔꯁꯤꯡꯅ ꯌꯦꯡꯁꯤꯟꯕꯤꯕꯒꯤ ꯃꯑꯣꯡ ꯑꯁꯤ ꯍꯦꯟꯅ ꯐꯒꯠꯍꯟꯅꯅꯕ ꯑꯍꯦꯟꯕ ꯁꯤꯅꯤꯌꯔ ꯗꯣꯛꯇꯔꯁꯤꯡ ꯀꯣꯚꯤꯗ ꯀꯦꯌꯔ ꯁꯦꯟꯇꯔꯁꯤꯡꯗ ꯊꯝꯅꯅꯕ ꯀꯦꯕꯤꯅꯦꯠꯅ ꯂꯦꯞꯅꯈꯤ꯫ ꯃꯗꯨꯒ ꯂꯣꯏꯅꯅ ꯀꯣꯚꯤꯗ ꯀꯦꯌꯔ ꯁꯦꯟꯇꯔꯁꯤꯡ ꯆꯂꯥꯏꯕꯒꯤ ꯃꯑꯣꯡꯁꯨ IAS officer ꯑꯅꯤꯅ ꯁꯥꯕ ꯑꯈꯟꯅꯕ ꯀꯃꯤꯇꯤ ꯑꯃꯅ ꯍꯛꯊꯦꯡꯅꯅ ꯌꯦꯡꯁꯤꯟꯗꯨꯅ ꯃꯇꯝ ꯃꯇꯝꯒꯤ ꯑꯣꯏꯕ ꯃꯊꯧ ꯇꯥꯕ ꯊꯕꯛ ꯊꯧꯔꯝꯁꯤꯡ ꯄꯥꯏꯈꯠꯄ ꯍꯥꯏꯅꯁꯨ ꯂꯦꯞꯅꯈꯤ꯫ ꯀꯣꯚꯤꯗ-19 ꯊꯦꯡꯅꯕꯗ ꯃꯇꯦꯡ ꯑꯣꯏꯅꯅꯕ ꯏꯝꯐꯥꯜ ꯏꯁꯀꯤ ꯃꯣꯏꯔꯥꯡ ꯄꯨꯔꯦꯜ PHCꯕꯨ CHCꯒꯤ ꯊꯥꯛꯇ ꯑꯞꯒ꯭ꯔꯦꯗ ꯇꯧꯕꯗ ꯀꯦꯕꯤꯅꯦꯠꯅ ꯑꯌꯥꯕ ꯄꯤꯈ꯭ꯔꯦ꯫ RDNPR ꯌꯥꯎꯅ ꯇꯣꯉꯥꯟ ꯇꯣꯉꯥꯟꯕ ꯁ꯭ꯀꯤꯝꯁꯤꯡ ꯈꯨꯃꯥꯡ ꯆꯥꯎꯁꯤꯟꯅ ꯄꯥꯏꯈꯠꯄ ꯉꯝꯅꯅꯕ ꯑꯅꯧꯕ ꯗꯤꯁꯇ꯭ꯔꯤꯛꯁꯤꯡꯒꯤ DCꯁꯤꯡꯕꯨ ꯗꯤꯁꯇ꯭ꯔꯤꯛ ꯄ꯭ꯔꯣꯒ꯭ꯔꯥꯝ ꯀꯣꯑꯣꯔꯗꯤꯅꯦꯇꯔ, DPC ꯑꯣꯏꯅ ꯗꯦꯖꯤꯒꯅꯦꯠ ꯇꯧꯕꯗꯁꯨ ꯀꯦꯕꯤꯅꯦꯠꯅ ꯑꯌꯥꯕ ꯄꯤꯈꯤ꯫ ꯁ꯭ꯇꯦꯠ ꯑꯁꯤꯗ ꯃꯔꯥꯡ ꯀꯥꯏꯅ ꯍꯧꯔꯤꯕ ꯃꯦꯗꯤꯁꯤꯅꯦꯜ ꯑꯃꯗꯤ ꯑꯦꯔꯣꯃꯦꯇꯤꯛ ꯄ꯭ꯂꯥꯟꯠꯁꯤꯡꯗꯒꯤ ꯀꯥꯟꯅꯔꯕ ꯍꯤꯗꯥꯛ ꯑꯃꯗꯤ ꯃꯅꯝ ꯅꯨꯡꯁꯤꯕ ꯊꯥꯎ ꯄꯨꯊꯣꯛꯅꯅꯕ ꯏꯝꯐꯥꯜ ꯏꯁꯀꯤ ꯏꯊꯝ ꯚꯤꯂꯦꯖꯗ ꯑꯦꯀꯔ 74.36ꯀꯤ ꯂꯝ ꯑꯃ ꯂꯧꯁꯤꯟꯗꯨꯅ ꯃꯗꯨꯗ ꯃꯦꯗꯤꯁꯤꯅꯦꯜ ꯑꯃꯗꯤ ꯑꯦꯔꯣꯃꯦꯇꯤꯛ ꯄ꯭ꯂꯥꯟꯠꯁꯤꯡ ꯃꯔꯥꯡ ꯀꯥꯏꯅ ꯊꯥꯍꯟꯕ, ꯃꯗꯨꯅ ꯃꯤꯌꯥꯝꯒꯤ ꯁꯦꯜ ꯊꯨꯝꯒꯤ ꯐꯤꯕꯝ ꯐꯒꯠꯍꯟꯕꯗ ꯅꯠꯇꯅ ꯁ꯭ꯇꯦꯠ ꯑꯁꯤꯒꯤ ꯁꯤꯖꯤꯟꯅꯗꯅ ꯂꯩꯔꯤꯕ ꯔꯤꯁꯣꯔꯁ ꯁꯤꯖꯤꯟꯅꯕꯗꯁꯨ ꯉꯝꯂꯒꯅꯤ꯫ ꯃꯤꯌꯥꯝꯗ ꯑꯦꯗꯃꯤꯅꯤꯁꯇ꯭ꯔꯦꯁꯟꯒꯤ ꯀꯥꯟꯅꯕ ꯌꯧꯍꯟꯅꯕ ꯀꯥꯝꯖꯣꯡ ꯗꯤꯁꯇ꯭ꯔꯤꯛꯀꯤ ꯐꯨꯡꯌꯔ ꯁꯕ ꯗꯤꯕꯤꯖꯟꯒꯤ ꯃꯅꯨꯡ ꯆꯟꯕ ꯊꯋꯥꯏ ꯚꯤꯂꯦꯖꯗ ꯑꯅꯧꯕ SDC circle ꯑꯃ ꯍꯥꯡꯗꯣꯛꯄ ꯑꯃꯁꯨꯡ ꯇꯃꯦꯡꯂꯣꯡꯒꯤ ꯇꯥꯃꯩ ꯁꯕ ꯗꯤꯕꯤꯖꯟꯒꯤ ꯃꯅꯨꯡ ꯆꯟꯕ ꯐꯥꯏꯇꯣꯜ ꯚꯤꯂꯦꯖꯗꯁꯨ SDC circle ꯑꯃ ꯍꯥꯡꯗꯣꯛꯄꯗ ꯀꯦꯕꯤꯅꯦꯠꯅ ꯑꯌꯥꯕ ꯄꯤꯈ꯭ꯔꯦ꯫ ꯏꯟꯗꯁꯇ꯭ꯔꯤ ꯗꯤꯄꯥꯔꯠꯃꯦꯟꯠꯀꯤ ꯃꯈꯥꯗ Manipur Corporate Social Responsibility Society ꯀꯧꯕ ꯑꯃ ꯂꯤꯡꯈꯠꯄꯗ ꯀꯦꯕꯤꯅꯦꯠꯅ ꯑꯌꯥꯕ ꯄꯤꯈ꯭ꯔꯦ꯫ ꯁꯣꯁꯥꯏꯇꯤ ꯑꯗꯨꯅ ꯀꯝꯄꯦꯅꯤꯁꯤꯡꯒꯤ ꯆꯍꯤꯒꯤ ꯏꯟꯀꯝꯗꯒꯤ ꯆꯥꯗ 2 ꯁ꯭ꯇꯦꯠꯇ ꯄꯤꯈꯠꯍꯟꯗꯨꯅ ꯃꯗꯨꯅ ꯁ꯭ꯇꯦꯠ ꯑꯁꯤꯒꯤ ꯆꯥꯎꯈꯠ ꯊꯧꯔꯥꯡꯒꯤ ꯊꯕꯛꯇ ꯁꯤꯖꯤꯟꯅꯕ ꯉꯝꯂꯒꯅꯤ ꯑꯃꯗꯤ ꯃꯤꯌꯥꯝꯗ ꯀꯥꯟꯅꯕ ꯄꯤꯔꯒꯅꯤ꯫ ꯑꯦꯗꯃꯤꯅꯤꯁꯇ꯭ꯔꯦꯇꯤꯚ ꯔꯤꯐꯣꯔꯝꯁ ꯗꯤꯄꯥꯔꯠꯃꯦꯟꯠꯀꯤ ꯃꯈꯥꯗ ꯃꯅꯤꯄꯨꯔꯗ ꯃꯊꯧ ꯅꯤꯡꯊꯤꯅ ꯇꯧꯕ ꯑꯦꯗꯃꯤꯅꯤꯁꯇ꯭ꯔꯦꯇꯤꯚ ꯁꯦꯀ꯭ꯔꯦꯇꯔꯤꯁꯤꯡ ꯑꯃꯁꯨꯡ ꯖꯨꯅꯤꯌꯔ ꯑꯣꯐꯤꯁꯔꯁꯤꯡ ꯄꯨꯛꯅꯤꯡ ꯊꯧꯒꯠꯅꯅꯕ ꯆꯤꯐ ꯃꯤꯅꯤꯁꯇꯔꯒꯤ ꯂꯨꯆꯤꯡ ꯃꯈꯥꯗ ꯂꯩꯉꯥꯛ ꯑꯁꯤꯅ Chief Minister Award for Good Governance ꯀꯧꯕ ꯑꯅꯧꯕ ꯁ꯭ꯀꯤꯝ ꯑꯃ ꯍꯧꯗꯣꯛꯇꯨꯅ ꯃꯊꯧ ꯃꯁꯛ ꯈꯪꯕ ꯑꯣꯐꯤꯁꯔꯁꯤꯡ ꯂꯩꯉꯥꯛꯅ ꯃꯅꯥ ꯄꯤꯗꯨꯅ ꯏꯀꯥꯏ ꯈꯨꯝꯅꯅꯕ ꯀꯦꯕꯤꯅꯦꯠꯅ ꯂꯦꯞꯅꯈ꯭ꯔꯦ ꯍꯥꯏꯔꯤ꯫ ꯂꯣꯏꯅꯅ ꯐꯦꯖꯣꯜ ꯗꯤꯁꯇ꯭ꯔꯤꯛꯀꯤ ꯃꯅꯨꯡ ꯆꯟꯕ ꯊꯥꯟꯂꯣꯟ ꯁꯕ ꯗꯤꯕꯤꯖꯟꯗ ꯍꯦꯂꯤꯄꯦꯗ ꯑꯃ ꯁꯥꯅꯅꯕ ꯃꯊꯧ ꯇꯥꯕ ꯂꯝ ꯂꯩꯅꯅꯕ ꯀꯃꯤꯇꯤ ꯑꯃ ꯁꯦꯝꯕꯗꯁꯨ ꯀꯦꯕꯤꯅꯦꯠꯅ ꯑꯌꯥꯕ ꯄꯤꯈ꯭ꯔꯦ ꯍꯥꯏꯅ ꯃꯤꯅꯤꯁꯇꯔ ꯕꯤꯁ꯭ꯋꯖꯤꯠꯅ ꯃꯈꯥ ꯇꯥꯈꯤ꯫ ꯀꯣꯚꯤꯗ-19ꯒꯤ ꯑꯦꯋꯦꯔꯅꯦꯁ ꯄꯤꯕꯒꯤ ꯊꯕꯛ ꯍꯥꯟꯅꯗꯒꯤ ꯍꯦꯟꯅ ꯀꯟꯈꯠꯍꯟꯅꯕ ꯄꯥꯟꯗꯝꯗ ꯗꯤꯁꯇ꯭ꯔꯤꯛ ꯄꯨꯂꯤꯁ ꯏꯝꯐꯥꯜ ꯋꯦꯁꯅ ꯁꯤꯟꯗꯨꯅ ꯈꯣꯡꯆꯠ ꯑꯃ ꯏꯝꯐꯥꯜꯗ ꯆꯠꯈ꯭ꯔꯦ꯫ ꯀꯪꯂꯥꯒꯤ ꯋꯦꯁꯇꯔꯟ ꯒꯦꯠꯇꯒꯤ ꯍꯧꯔꯒ MG avenue, ꯈꯨꯌꯥꯊꯣꯡ, ꯅꯥꯒꯥꯃꯄꯥꯜꯗꯒꯤ ꯁꯥꯃꯨ ꯃꯈꯣꯡ ꯐꯥꯎꯕ ꯆꯠꯈꯤꯕ ꯈꯣꯡꯆꯠ ꯑꯗꯨꯗ ꯏꯝꯐꯥꯜ ꯋꯦꯁꯀꯤ SP K Meghachandra, additional SP LO Shankar ꯗꯦꯕ, SDPOꯁꯤꯡ, OC ꯌꯥꯎꯅ ꯄꯨꯂꯤꯁ ꯄꯔꯁꯅꯦꯜꯁꯤꯡꯅ ꯁꯔꯨꯛ ꯌꯥꯕꯒ ꯂꯣꯏꯅꯅ Indian Red Cross Society Manipur State Branchꯀꯤ ꯃꯤꯍꯨꯠꯁꯤꯡꯁꯨ ꯁꯔꯨꯛ ꯌꯥꯈꯤ꯫ ꯈꯣꯡꯆꯠ ꯑꯁꯤꯒꯤ ꯃꯇꯥꯡꯗ SP K ꯃꯦꯘꯆꯟꯗ꯭ꯔꯅ ꯍꯥꯟꯅ ꯇꯧꯔꯝꯕ ꯑꯦꯋꯦꯔꯅꯦꯁ ꯑꯗꯨꯗꯒꯤ ꯍꯦꯟꯅ ꯍꯛꯆꯤꯟꯅ ꯄꯥꯡꯊꯣꯛꯅꯅꯕ ꯈꯣꯡꯆꯠ ꯑꯁꯤ ꯄꯥꯡꯊꯣꯛꯄꯅꯤ꯫ ꯑꯟꯂꯣꯛ ꯂꯥꯛꯈ꯭ꯔꯕ ꯃꯇꯨꯡꯗ ꯊꯪꯒꯥꯜ ꯀꯩꯊꯦꯜ ꯄꯨꯝꯕꯗ ꯃꯐꯝ ꯈꯔ ꯅꯠꯇꯅ ꯏꯀꯣꯅꯣꯃꯤꯛ ꯑꯦꯛꯇꯤꯚꯤꯇꯤꯁꯁꯤꯡ ꯍꯦꯟꯒꯠꯂꯛꯄꯗ ꯃꯇꯝ ꯑꯁꯤꯗ ꯃꯤꯌꯥꯝꯗ ꯍꯦꯟꯅ ꯆꯦꯛꯁꯤꯟꯕ ꯃꯊꯧ ꯇꯥꯏ꯫ ꯍꯧꯖꯤꯛꯇꯤ ꯑꯅꯧꯕ ꯔꯦꯒꯨꯂꯦꯁꯟꯒꯤ ꯃꯇꯨꯡ ꯏꯟꯅ ꯀꯣꯚꯤꯗ-19 ꯑꯦꯄ꯭ꯔꯣꯄ꯭ꯔꯤꯌꯦꯠ ꯕꯤꯍꯦꯕꯤꯌꯔ ꯍꯥꯏꯕꯁꯤꯗ ꯀꯦꯝꯄꯦꯟ ꯑꯁꯤ ꯍꯦꯟꯅ ꯆꯪꯁꯤꯟꯕꯅꯤ꯫ ꯌꯨꯝꯗꯒꯤ ꯍꯦꯛ ꯃꯄꯥꯟ ꯊꯣꯛꯈ꯭ꯔꯒꯗꯤ ꯂꯩꯉꯥꯛꯅ ꯄꯤꯔꯤꯕ ꯆꯠꯅ ꯀꯥꯡꯂꯣꯟꯁꯤꯡ ꯑꯁꯤ ꯉꯥꯛꯅ ꯆꯠꯄꯤꯅꯕ ꯑꯄꯤꯜ ꯇꯧꯈꯤ꯫ ꯉꯁꯤꯗꯒꯤꯗꯤ ꯆꯠꯅ ꯀꯥꯡꯂꯣꯟꯁꯤꯡ ꯊꯨꯒꯥꯏꯕꯁꯤꯡꯒꯤ ꯍꯦꯟꯅ ꯆꯩꯔꯥꯛ ꯀꯟꯁꯤꯜꯂꯒꯅꯤ꯫ ꯍꯧꯈꯤꯕ ꯅꯨꯃꯤꯠ ꯈꯔꯅꯤ ꯑꯁꯤꯗ ꯆꯠꯅ ꯀꯥꯡꯂꯣꯟ ꯊꯨꯒꯥꯏꯕꯁꯤꯡ ꯐꯥꯏꯟ ꯇꯧꯍꯟꯗꯨꯅ ꯅꯣꯡꯃꯗ ꯂꯨꯄꯥ 20,000ꯒꯤ ꯃꯌꯥꯗ ꯈꯣꯝꯒꯠꯈꯤ꯫ ꯑꯗꯨꯗ ꯃꯤꯌꯥꯝꯅ ꯀꯣꯚꯤꯗ-19 ꯉꯥꯛꯊꯣꯛꯅꯅꯕ ꯆꯠꯅ ꯀꯥꯡꯂꯣꯟꯁꯤꯡ ꯑꯁꯤ ꯄꯨꯟꯅ ꯆꯠꯃꯤꯟꯅꯁꯤ꯫ ꯀꯦꯝꯄꯦꯟ ꯑꯁꯤ ꯂꯩꯀꯥꯏ ꯑꯃꯗꯤ ꯂꯩꯔꯛꯁꯤꯡꯗ ꯆꯠꯊꯒꯅꯤ꯫ ꯃꯁꯤꯗ ꯃꯤꯌꯥꯝ ꯑꯃꯗꯤ CSOꯁꯤꯡꯅ ꯃꯇꯦꯡ ꯄꯥꯡꯕꯤꯌꯨ ꯍꯥꯏꯈꯤ꯫ ꯑꯟꯂꯣꯛꯁꯦ ꯂꯥꯛꯄ ꯃꯇꯝꯗ ꯏꯀꯣꯅꯣꯃꯤꯛ ꯑꯦꯛꯇꯤꯚꯤꯇꯤꯁꯁꯦ ꯍꯥꯡꯗꯣꯛꯂꯛꯑꯦ꯫ ꯊꯪꯒꯥꯜ ꯕꯖꯥꯔꯒꯨꯝꯕ ꯃꯐꯝ ꯈꯔ ꯅꯠꯇꯅ ꯑꯇꯩ ꯃꯐꯝꯗꯗꯤ ꯂꯣꯏꯅ all days in the week, ꯅꯣꯡꯃꯥꯏꯖꯤꯡ ꯅꯨꯃꯤꯠ ꯐꯥꯎ ꯌꯥꯎꯅ ꯗꯨꯀꯥꯟꯁꯤꯡꯁꯦ ꯍꯥꯡꯉꯛꯄ, ꯑꯩꯈꯣꯏꯒꯤ ꯀꯥꯔꯐ꯭ꯌꯨꯒꯤ ꯃꯇꯝ ꯑꯃ ꯑꯃꯁꯦ ꯔꯤꯂꯥꯛꯁ ꯇꯧꯊꯣꯛꯈꯤꯕ, ꯁꯤꯒꯨꯝꯕ ꯃꯇꯝꯁꯤꯗ ꯄ꯭ꯔꯖꯥꯅ ꯍꯦꯟꯅ ꯆꯦꯛꯁꯤꯟꯕ ꯗꯔꯀꯥꯔ ꯑꯣꯏ꯫ ꯀꯣꯚꯤꯗ ꯁꯔꯨꯛ ꯌꯥꯈꯤꯕ ꯃꯤꯅꯤꯁꯇꯔꯅ ꯋꯥꯐꯝ ꯑꯁꯤ ꯐꯣꯡꯗꯣꯛꯈꯤꯕꯅꯤ꯫ ꯃꯣꯡꯁꯥꯡꯒꯩ ꯀꯟꯕ ꯑꯄꯨꯟꯕ ꯂꯨꯞꯅ ꯃꯄꯨꯡ ꯑꯣꯏꯕ ꯊꯧꯗꯥꯡ ꯂꯧꯗꯨꯅ ꯁꯟ ꯀ꯭ꯂꯕ ꯃꯣꯡꯁꯥꯡꯒꯩꯗ ꯉꯔꯥꯡ ꯆꯠꯊꯈꯤꯕ ꯀꯣꯚꯤꯗ-19 ꯇꯦꯁ ꯇꯧꯕꯗ ꯃꯤꯑꯣꯏ 25 ꯄꯣꯖꯤꯇꯤꯚ ꯑꯣꯏꯕ ꯊꯦꯡꯅꯈ꯭ꯔꯦ꯫ ꯉꯔꯥꯡ ꯇꯦꯁ ꯇꯧꯈꯤꯕ ꯑꯗꯨꯗ ꯃꯣꯡꯁꯥꯡꯒꯩ, ꯂꯪꯊꯕꯥꯜ ꯑꯃꯗꯤ ꯂꯤꯂꯣꯡꯗꯒꯤ ꯃꯤꯑꯣꯏꯁꯤꯡ ꯌꯥꯎꯈꯤ꯫ ꯀꯣꯚꯤꯗ-19 ꯄꯣꯖꯤꯇꯤꯚ ꯑꯣꯏꯈ꯭ꯔꯕ ꯃꯤꯑꯣꯏꯁꯤꯡ ꯑꯗꯨꯒꯤ ꯃꯅꯨꯡꯗ ꯃꯤꯑꯣꯏ 21ꯗꯤ ꯃꯣꯡꯁꯥꯡꯒꯩꯗꯒꯤꯅꯤ ꯍꯥꯏꯔꯤ꯫ ꯇꯦꯡꯅꯧꯄꯜꯒꯤ SPꯒ ꯒꯥꯔꯤꯒꯤ ꯃꯤꯑꯣꯏꯁꯤꯡ ꯑꯃꯗꯤ ꯑꯦꯁꯣꯁꯤꯌꯦꯁꯟꯒꯤ ꯃꯤꯑꯣꯏꯁꯤꯡꯒ ꯋꯥꯔꯤ ꯁꯥꯟꯅꯕ ꯍꯥꯏꯅꯁꯨ ꯌꯥꯅꯈꯤ꯫ ꯃꯣꯏꯔꯥꯡ ꯃ꯭ꯌꯨꯅꯤꯁꯤꯄꯥꯜ ꯀꯥꯎꯟꯁꯤꯜ ꯋꯥꯔꯗ ꯅꯝꯕꯔ 4 ꯑꯃꯗꯤ 12 ꯑꯅꯤꯒꯤ ꯃꯅꯨꯡ ꯆꯟꯅ ꯀꯨꯝꯕꯤ ꯔꯣꯗꯇꯒꯤ ꯃꯣꯏꯔꯥꯡ ꯁ꯭ꯔꯤꯕꯣꯟ ꯐꯥꯎꯔꯒ ꯇꯤꯗꯤꯝ ꯔꯣꯗ ꯑꯣꯛꯁꯣꯡꯕꯨꯡ ꯂꯩꯀꯥꯏ ꯇꯥꯕ ꯑꯃꯗꯤ ꯃꯣꯏꯔꯥꯡ ꯀꯩꯊꯦꯜ ꯂꯝꯕꯤ ꯁꯦꯝꯕꯤꯗꯕꯒꯤ ꯃꯥꯌꯣꯛꯇ ꯁ꯭ꯔꯤꯕꯣꯟ ꯂꯩꯀꯥꯏ ꯋꯤꯃꯦꯟ ꯗꯤꯚꯦꯂꯞꯃꯦꯟꯠ ꯑꯦꯁꯣꯁꯤꯌꯦꯁꯟ ꯑꯃꯗꯤ ꯁ꯭ꯔꯤꯕꯣꯟ ꯌꯨꯊ ꯗꯤꯚꯦꯂꯞꯃꯦꯟꯠ ꯀ꯭ꯂꯕꯅ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯂꯥꯛꯂꯤꯕ ꯇꯥꯡ 22 ꯐꯥꯎꯕꯒꯤ ꯃꯅꯨꯡꯗ ꯂꯝꯕꯤ ꯑꯁꯤ ꯀꯣꯏꯂꯥꯁ ꯊꯥꯗ꯭ꯔꯕꯗꯤ ꯍꯦꯟꯅ ꯀꯟꯕ ꯈꯣꯡꯖꯪ ꯀꯌꯥ ꯆꯪꯁꯤꯜꯂꯒꯅꯤ ꯍꯥꯏꯔꯤ꯫ ꯑꯦꯁꯣꯁꯤꯌꯦꯁꯟꯒꯤ ꯑꯦꯗꯚꯥꯏꯖꯔ A ꯁꯤꯡꯒꯥꯔꯩꯅ ꯀꯦꯟꯗ꯭ꯔꯒꯤ MLAꯗ ꯂꯝꯕꯤ ꯑꯁꯤ ꯁꯦꯝꯖꯤꯟꯕꯤꯅꯅꯕ ꯀꯌꯥꯔꯛ ꯍꯥꯏꯔꯕꯁꯨ ꯊꯧꯁꯥꯗꯅ ꯂꯩꯁꯤꯟꯕꯗꯒꯤ ꯉꯁꯤꯗꯒꯤ ꯍꯧꯅ ꯃꯇꯝ ꯀꯛꯇꯅ ꯂꯝꯕꯤ ꯊꯤꯡꯕꯒꯤ ꯈꯣꯡꯖꯪ ꯑꯁꯤ ꯆꯪꯁꯤꯟꯅꯅꯕ ꯋꯥꯔꯦꯞ ꯑꯁꯤ ꯂꯧꯕꯅꯤ ꯍꯥꯏꯈꯤ꯫ ꯁꯦꯝꯕꯤꯅꯕ ꯍꯥꯏꯅ ꯃꯣꯏꯔꯥꯡ ꯀꯦꯟꯗ꯭ꯔꯒꯤ MLAꯗ ꯑꯩꯈꯣꯏꯅ ꯀꯌꯥꯔꯛ ꯍꯟꯅ ꯍꯥꯏꯖꯔ ꯐꯥꯎꯗ ꯉꯁꯤ ꯐꯥꯎꯕ ꯇꯥꯕꯤꯗꯗꯅ ꯂꯩꯔꯛꯄꯗꯒꯤ ꯑꯩꯈꯣꯏ ꯂꯝꯕꯤ ꯊꯤꯡꯕꯒꯤ ꯈꯣꯡꯖꯪꯁꯤ ꯉꯁꯤ ꯆꯪꯁꯤꯟꯖꯕꯅꯤ꯫ ꯃꯅꯤꯄꯨꯔꯒꯤ ꯏꯀꯥꯏ ꯈꯨꯝꯅꯖꯔꯕ CM ꯑꯃꯗꯤ ꯃꯔꯤ ꯂꯩꯅꯕ ꯑꯣꯊꯣꯔꯤꯇꯤꯁꯤꯡꯅ ꯃꯁꯤ ꯌꯦꯡꯁꯤꯟꯕꯤꯗꯨꯅ ꯁꯦꯝꯕꯤꯗꯕ ꯇꯥꯔꯕꯗꯤ ꯂꯥꯛꯀꯗꯧꯔꯤꯕ ꯃ꯭ꯌꯨꯅꯤꯁꯤꯄꯥꯂꯤꯇꯤ ꯀꯥꯎꯟꯁꯤꯜꯒꯤ ꯏꯂꯦꯛꯁꯟꯁꯤ ꯕꯣꯏꯀꯣꯠ ꯇꯧꯕꯒꯤ ꯈꯣꯡꯖꯪ ꯐꯥꯎꯕ ꯆꯪꯁꯤꯟꯖꯔꯛꯀꯅꯤ ꯍꯥꯏꯅ ꯍꯥꯏꯖꯔꯤ꯫ ꯁꯒꯣꯜꯁꯦꯝ ꯁꯥꯟꯇꯤ ꯀꯧꯕꯤ ꯅꯨꯄꯤ ꯑꯃꯅ ꯀꯔꯤꯒꯨꯝꯕ ꯃꯤꯌꯥꯝꯅ ꯊꯥꯔꯤꯕ ꯃꯇꯝ ꯑꯁꯤ ꯐꯥꯎꯕꯒꯤ ꯃꯅꯨꯡꯗ ꯁꯦꯝꯖꯤꯟꯕꯤꯗꯕ ꯇꯥꯔꯕꯗꯤ ꯂꯥꯛꯀꯗꯧꯔꯤꯕ ꯀꯥꯎꯟꯁꯤꯜꯒꯤ ꯃꯤꯈꯜꯗ ꯂꯩꯀꯥꯏ ꯑꯁꯤꯒꯤ ꯑꯣꯏꯅ ꯕꯣꯏꯀꯣꯠ ꯇꯧꯔꯒꯅꯤ ꯍꯥꯏꯈꯤ꯫ ꯑꯩꯈꯣꯏ ꯍꯞꯇꯥ ꯑꯃ ꯄꯤꯒꯦ, ꯅꯣꯡ ꯅꯤꯅꯤ ꯅꯠꯇꯦ, ꯍꯞꯇꯥꯁꯤꯃ ꯃꯇꯝ ꯄꯤꯒꯦ꯫ ꯁꯤ ꯃꯅꯨꯡꯗ ꯂꯥꯛꯇ꯭ꯔꯕ ꯊꯣꯡꯐꯥꯎꯗ ꯑꯩꯈꯣꯏ ꯊꯨꯒꯥꯏꯕꯒꯤ ꯀꯩꯅꯣꯐꯥꯎ ꯂꯩꯔꯦ꯫ ꯁꯦꯝꯕꯤꯔꯛꯇ ꯇꯥꯔꯒꯗꯤ ꯑꯩꯈꯣꯏ ꯑꯁꯤꯗꯒꯤ ꯍꯦꯟꯅ ꯑꯀꯟꯕ ꯈꯣꯡꯖꯪ ꯀꯌꯥꯁꯨ ꯆꯪꯁꯤꯜꯂꯛꯑꯦ ꯍꯥꯏꯔꯒ ꯚꯣꯠ ꯈꯣꯝꯕ ꯂꯥꯛꯄ ꯐꯥꯎꯗ ꯑꯩꯈꯣꯏ ꯊꯤꯡꯖꯔꯅꯤ꯫ ꯄꯨꯝꯅꯃꯛ ꯃꯌꯥꯝꯁꯦ ꯂꯣꯏꯅ ꯌꯥꯔꯕꯅꯤ꯫ ꯌꯥꯔꯕꯅꯤꯀꯣ ꯁꯦ? ꯑꯩꯈꯣꯏꯗꯤ ꯁꯤꯔꯁꯨ, ꯅꯥꯔꯁꯨ, ꯌꯦꯛꯑꯁꯨ ꯑꯩꯈꯣꯏ ꯁꯤꯔꯕꯣꯟꯁꯤꯗꯒꯤ ꯊꯣꯛꯄ ꯌꯥꯗꯅ ꯑꯗꯨꯝ ꯂꯩꯔꯅꯤ꯫ ꯉꯁꯤ ꯑꯌꯨꯛ ꯆꯥꯎꯔꯥꯛꯅ ꯄꯨꯡ 7 ꯃꯤꯅꯤꯠ 20 ꯂꯣꯝ ꯇꯥꯕꯗ ꯍꯩꯔꯥꯡꯒꯣꯏꯊꯣꯡ ꯖꯒꯟꯅꯥꯊ ꯑꯆꯧꯕ ꯂꯩꯔꯛꯇ ꯂꯩꯕ ꯂꯥꯏꯃꯌꯨꯝ ꯄ꯭ꯔꯦꯝꯀꯨꯃꯥꯔꯒꯤ ꯌꯨꯝ ꯒ꯭ꯌꯥꯁꯇꯒꯤ ꯍꯧꯔꯛꯄ ꯃꯩꯅ ꯌꯨꯝ ꯑꯌꯥꯝꯕ ꯁꯔꯨꯛ ꯆꯥꯛꯈ꯭ꯔꯦ꯫ ꯃꯩ ꯆꯥꯛꯄ ꯑꯗꯨꯗ ꯆꯥꯎꯔꯥꯛꯅ ꯂꯨꯄꯥ ꯂꯥꯈ 6-7 ꯃꯨꯛꯀꯤ ꯄꯣꯠꯆꯩ ꯑꯃꯥꯡ ꯑꯇꯥ ꯊꯣꯛꯈ꯭ꯔꯦ ꯍꯥꯏꯔꯤ꯫ ꯃꯩ ꯆꯥꯛꯄ ꯑꯗꯨꯕꯨ ꯀꯟꯅꯅꯕ ꯍꯣꯠꯅꯕꯗ ꯄ꯭ꯔꯦꯝꯀꯨꯃꯥꯔꯒꯤ ꯃꯌꯥꯝꯕ ꯂꯣꯀꯦꯟꯗ꯭ꯔꯣꯒꯤ ꯑꯃꯗꯤ ꯃꯩꯅ ꯆꯥꯛꯇꯨꯅ ꯑꯁꯣꯛ ꯑꯄꯟ ꯃꯃꯥꯟꯅꯕ ꯑꯃꯗꯤ ꯃꯩꯅ ꯆꯥꯛꯇꯨꯅ ꯑꯁꯣꯛ ꯑꯄꯟ ꯊꯣꯛꯈ꯭ꯔꯦ ꯍꯥꯏꯔꯤ꯫ ꯃꯅꯤꯄꯨꯔ ꯐꯥꯌꯔ ꯁꯔꯚꯤꯁꯅ ꯃꯇꯝ ꯆꯥꯅ ꯂꯥꯛꯇꯨꯅ ꯃꯈꯥ ꯇꯥꯅ ꯊꯪꯅꯕ ꯌꯨꯝꯁꯤꯡꯗ ꯁꯟꯗꯣꯔꯛꯀꯗꯕꯗꯒꯤ ꯀꯜꯍꯧꯕ ꯉꯝꯈ꯭ꯔꯦ ꯍꯥꯏꯔꯤ꯫ ꯂꯧꯈꯠꯄ ꯑꯣꯏꯅ ꯄꯨꯂꯤꯁꯅ ꯉꯁꯤ ꯑꯌꯨꯛ ꯊꯧꯕꯥꯜ ꯅꯣꯡꯒꯥꯡꯈꯣꯡ ꯃꯅꯤꯡ ꯂꯩꯀꯥꯏꯒꯤ ꯏꯃꯨꯡ ꯑꯃꯗ ꯊꯤꯕ ꯍꯨꯝꯕꯒꯤ ꯊꯕꯛ ꯆꯠꯊꯕꯗ ꯌꯨꯉꯧ ꯂꯤꯇꯔ 400ꯒ ꯀꯣꯟꯅꯅ ꯃꯤꯑꯣꯏ ꯑꯃ ꯐꯥꯔꯦ ꯍꯥꯏꯔꯤ꯫ ꯐꯥꯒꯠꯂꯕ ꯃꯤꯑꯣꯏ ꯌꯨꯗꯨꯒ ꯀꯣꯟꯅꯅ ꯑꯦꯛꯁꯥꯏꯖꯇ ꯁꯤꯟꯅꯈ꯭ꯔꯦ ꯍꯥꯏꯔꯤ꯫ ꯂꯩꯕꯥꯛ ꯑꯁꯤꯒꯤ ꯄ꯭ꯔꯥꯏꯝ ꯃꯤꯅꯤꯁꯇꯔ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ BJP ꯁꯔꯀꯥꯔꯅ ꯍꯟꯗꯛ ꯂꯥꯎꯊꯣꯛꯈꯤꯕ ꯐꯥꯔꯃꯔꯁ ꯂꯣꯕꯨ ꯁꯧꯒꯠꯄ ꯑꯣꯏꯅ BJP Thoubal ꯗꯤꯁꯇ꯭ꯔꯤꯛ ꯀꯤꯁꯥꯟ ꯃꯣꯔꯆꯥ ꯑꯃꯗꯤ BJP ꯈꯥꯉꯕꯣꯛ ꯃꯟꯗꯜ ꯑꯅꯤꯅ ꯈꯨꯠꯁꯝꯅꯗꯨꯅ ꯉꯁꯤ MMRC unity park ꯈꯥꯉꯕꯣꯛꯇ ꯇ꯭ꯔꯦꯛꯇꯔ ꯄꯨꯖꯥ ꯇꯧꯕꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯁ꯭ꯇꯦꯠ ꯑꯦꯛꯖꯤꯀ꯭ꯌꯨꯇꯤꯚ ꯀꯃꯤꯇꯤꯒꯤ ꯃꯦꯝꯕꯔ ꯈꯨꯟꯗ꯭ꯔꯥꯛꯄꯝ ꯃꯦꯟꯖꯣꯔ, ꯃꯉꯥꯡ, KS ꯃꯣꯃꯣꯟ ꯁꯤꯡ, ꯑꯦꯛꯖꯤꯀ꯭ꯌꯨꯇꯤꯚ ꯃꯦꯝꯕꯔ, ꯀꯤꯁꯥꯟ ꯃꯣꯔꯆꯥ, BJP Manipur Pradesh, doctor Roman Kumar ꯈꯨꯟꯗ꯭ꯔꯥꯛꯄꯝ, ꯚꯥꯏꯁ ꯄ꯭ꯔꯦꯁꯤꯗꯦꯟꯠ, BJP ꯈꯥꯉꯕꯣꯛ ꯃꯟꯗꯜ ꯑꯃꯗꯤ ꯄꯥꯔꯇꯤꯒꯤ ꯊꯧꯄꯨꯕ ꯃꯤꯑꯣꯏ ꯀꯌꯥꯅ ꯁꯔꯨꯛ ꯌꯥꯈꯤ꯫ ꯃꯟꯖꯨꯔ ꯃꯉꯥꯡꯅ ꯇ꯭ꯔꯦꯛꯇꯔ ꯑꯃꯗꯤ ꯂꯥꯡꯒꯣꯜ ꯍꯥꯏꯕꯁꯤ ꯂꯧꯃꯤꯁꯤꯡꯒꯤꯗꯤ ꯊꯋꯥꯏꯅꯤ꯫ ꯅꯔꯦꯟꯗ꯭ꯔ ꯃꯣꯗꯤꯒꯤ ꯂꯧꯃꯤꯁꯤꯡꯅ ꯇ꯭ꯔꯦꯛꯇꯔꯕꯨ ꯂꯨꯅ ꯆꯥꯟꯅ ꯊꯝꯒꯗꯕꯅꯤ ꯍꯥꯏꯕ ꯋꯥꯈꯜꯂꯣꯟ ꯑꯗꯨꯕꯨ ꯁꯧꯒꯠꯆꯕ ꯑꯣꯏꯅ ꯍꯥꯏꯔꯤꯕ ꯊꯧꯔꯝ ꯑꯁꯤ ꯄꯥꯡꯊꯣꯛꯄꯅꯤ ꯍꯥꯏꯈꯤ꯫ ꯂꯦꯞꯇꯅ ꯃꯇꯦꯡ ꯄꯥꯡꯗꯨꯅ ꯂꯥꯛꯄꯒꯤ ꯁꯔꯨꯛ ꯑꯃ ꯑꯣꯏꯅ ꯍꯟꯗꯛꯇ ꯅꯧꯅ BJPꯗ ꯌꯥꯎꯈ꯭ꯔꯕꯤ ꯁꯣꯔꯥꯏꯁꯝ ꯑꯣꯡꯕꯤ KB ꯗꯦꯕꯤꯅ ꯂꯥꯡꯊꯕꯥꯜ ꯂꯦꯐ ꯃꯈꯥ ꯂꯩꯀꯥꯏꯒꯤ ꯌꯨꯝꯊꯣꯡ 25ꯔꯣꯝꯗ ꯅꯣꯡꯃꯗ ꯆꯪꯗ꯭ꯔꯕ ꯌꯥꯗ꯭ꯔꯕ ꯄꯣꯠꯂꯝꯁꯤꯡ ꯌꯦꯟꯊꯣꯛꯈ꯭ꯔꯦ꯫ ꯃꯈꯥ ꯇꯥꯅꯁꯨ ꯃꯍꯥꯛꯀꯤ ꯃꯥꯏꯀꯩꯗꯒꯤ ꯀꯦꯟꯗ꯭ꯔ ꯑꯁꯤꯒꯤ ꯑꯋꯥꯕ ꯇꯥꯔꯕ ꯃꯤꯌꯥꯝꯗ ꯂꯦꯞꯇꯅ ꯃꯇꯦꯡ ꯄꯥꯡꯈꯤꯒꯅꯤ ꯍꯥꯏꯔꯤ꯫ ꯑꯩꯈꯣꯏꯒꯤ ꯐꯦꯁꯕꯨꯛ ꯁꯨꯔꯒꯤ ꯇꯥꯟꯊꯥꯒꯤ ꯃꯦꯝꯕꯔꯁꯤꯡꯅ ꯑꯉꯝ ꯑꯉꯝꯕ ꯈꯥꯏꯅꯔꯒ ꯀꯛꯋꯥ ꯁꯦꯂꯨꯡꯕ ꯂꯩꯀꯥꯏꯗ ꯂꯩꯕ ꯑꯄꯣꯛꯄ ꯂꯩꯈꯤꯗ꯭ꯔꯕ ꯃꯇꯨꯡ ꯃꯃꯥꯅ ꯗꯤꯁꯑꯦꯕꯜ ꯑꯣꯏꯔꯕ ꯃꯆꯥ ꯑꯅꯤ ꯅꯣꯡꯃꯒꯤ ꯑꯐꯪ ꯑꯐꯪꯕ ꯁꯨꯔꯒ ꯍꯤꯡꯂꯤꯕ ꯏꯃꯨꯡ ꯑꯃꯗ ꯆꯥꯅ ꯊꯛꯅꯕ ꯄꯣꯠꯂꯝꯁꯤꯡ ꯃꯇꯦꯡ ꯄꯥꯡꯈ꯭ꯔꯦ ꯍꯥꯏꯔꯤ꯫ ꯑꯉꯥꯡꯁꯤꯡꯒꯤ ꯌꯥꯏꯐꯅꯕ ꯌꯥꯎꯅ ꯂꯩꯕꯥꯛꯀꯤꯗꯃꯛ ꯊꯕꯛ ꯀꯌꯥꯃꯔꯨꯝ ꯇꯧꯔꯝꯕ ꯑꯌꯦꯛꯄꯝ ꯇꯣꯝꯕ ꯃꯤꯇꯩꯅ ꯂꯩꯈꯤꯗꯕꯗ ꯅꯩꯅꯁꯪ ꯀ꯭ꯂꯕ ꯇꯦꯔꯥ ꯂꯧꯀ꯭ꯔꯥꯛꯄꯝ ꯂꯩꯀꯥꯏꯅ ꯑꯋꯥꯕ ꯐꯣꯡꯗꯣꯛꯈ꯭ꯔꯦ꯫ ꯃꯍꯥꯛ ꯀ꯭ꯂꯕ ꯑꯁꯤꯒꯤ ꯐꯥꯎꯟꯗꯔ ꯃꯦꯝꯕꯔ ꯑꯣꯏꯔꯝꯕꯇ ꯅꯠꯇꯅ ꯄ꯭ꯔꯦꯁꯤꯗꯦꯟꯠ ꯑꯃꯗꯤ ꯑꯦꯗꯚꯥꯏꯖꯔꯒꯤ ꯐꯝꯁꯨ ꯄꯨꯔꯝꯃꯤ꯫ ꯃꯈꯥ ꯇꯥꯅ ꯃꯤꯌꯥꯝꯒꯤꯗꯃꯛ ꯀꯠꯊꯣꯛꯈꯤꯕꯕꯨ ꯁꯛꯈꯪꯕ ꯑꯣꯏꯅ ꯆꯥꯏꯜ ꯋꯦꯜꯐꯤꯌꯔꯗ National Award, Best Voluntary Award, social ꯋꯔꯛꯀꯤ ꯄꯗꯃꯁ꯭ꯔꯤ ꯑꯦꯋꯥꯔꯗꯅꯆꯤꯡꯕꯁꯤꯡ ꯄꯤꯗꯨꯅ ꯏꯀꯥꯏ ꯈꯨꯝꯅꯈꯤ꯫ ꯃꯤꯇꯩꯒꯤ ꯂꯣꯜ, ꯃꯌꯦꯛ ꯑꯃꯗꯤ ꯂꯥꯏꯅꯤꯡꯗ ꯑꯆꯧꯕ ꯊꯧꯗꯥꯡ ꯂꯧꯔꯝꯕꯇ ꯅꯠꯇꯅ ꯃꯤꯇꯩ ꯐꯨꯔꯨꯞ ꯂꯤꯡꯈꯠꯇꯨꯅ ꯃꯤꯌꯥꯝꯒꯤ ꯂꯨꯆꯤꯡꯕ ꯑꯃ ꯑꯣꯏꯅ ꯆꯦꯜꯂꯝꯕ ꯑꯌꯦꯛꯄꯝ ꯇꯣꯝꯕ ꯃꯤꯇꯩꯅ ꯂꯩꯈꯤꯗꯕꯗ ꯃꯤꯇꯩ ꯐꯨꯔꯨꯞ ꯇꯦꯔꯥ ꯀꯩꯊꯦꯜꯅꯁꯨ ꯑꯋꯥꯕ ꯐꯣꯡꯗꯣꯛꯈ꯭ꯔꯦ꯫ ꯂꯪꯊꯕꯥꯜ ꯀꯨꯟꯖꯥ ꯃꯈꯥ ꯂꯩꯀꯥꯏꯗ ꯂꯩꯕ ꯅꯤꯡꯊꯧꯖꯝ ꯃꯅꯤ ꯁꯤꯡ ꯑꯄꯣꯛꯄ ꯂꯩꯈꯤꯗ꯭ꯔꯕ ꯅꯤꯡꯊꯧꯖꯝ ꯆꯥꯎꯕꯅ ꯃꯁꯥꯒꯤ ꯆꯍꯤ 100 ꯁꯨꯔꯛꯄꯗ ꯅꯤꯡꯊꯧꯖꯝ ꯁꯥꯒꯩ ꯆꯥꯎꯈꯠ ꯊꯧꯔꯥꯡ ꯂꯟꯒꯩ ꯂꯨꯞ, ꯆꯥꯖꯤꯡ ꯀꯔꯥꯝ, ꯂꯤꯂꯣꯡ ꯁꯥꯟꯇꯤꯄꯨꯔ, ꯂꯪꯊꯕꯥꯜ ꯑꯔꯥꯞꯇꯤ ꯑꯃꯗꯤ ꯅꯔꯥꯟ ꯀꯣꯟꯖꯤꯟꯗ ꯑꯆꯝꯕ ꯈꯨꯗꯣꯜ ꯄꯤꯗꯨꯅ ꯏꯀꯥꯏ ꯈꯨꯝꯅꯕ ꯎꯠꯈ꯭ꯔꯦ꯫ ꯀꯣꯚꯤꯗ-19 ꯊꯦꯡꯅꯅꯕ ꯃꯤꯌꯥꯝꯅ ꯐꯦꯁ ꯃꯥꯁꯛ ꯁꯤꯖꯤꯟꯅꯕꯤꯌꯨ, ꯁꯣꯁꯤꯌꯦꯜ ꯗꯤꯁꯇꯦꯟꯁꯤꯡ ꯉꯥꯛꯅ ꯆꯠꯄꯒ ꯂꯣꯏꯅꯅ ꯇꯣꯏꯅ ꯈꯨꯠ ꯍꯥꯝꯅꯅꯕ ꯑꯈꯪ ꯑꯍꯩꯁꯤꯡꯅ ꯍꯥꯏꯔꯤꯕ ꯄꯥꯎꯇꯥꯛ ꯉꯥꯛꯅ ꯆꯠꯇꯨꯅ ꯀꯣꯚꯤꯗ-19ꯗꯒꯤ ꯑꯩꯈꯣꯏ ꯄꯨꯝꯅꯃꯛ ꯉꯥꯛꯊꯣꯛꯅꯅꯕ ꯍꯣꯠꯅꯃꯤꯟꯅꯁꯤ ꯍꯥꯏꯅ ISTV ꯅ꯭ꯌꯨꯖꯀꯤ ꯃꯥꯏꯀꯩꯗꯒꯤꯁꯨ ꯃꯤꯌꯥꯝꯗ ꯈꯪꯍꯟꯖꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ꯫ NDPS rules ꯍꯦꯟꯅ ꯀꯟꯁꯤꯟꯗꯨꯅ ꯗ꯭ꯔꯒ ꯂꯂꯣꯟꯕꯁꯤꯡ ꯂꯨꯄꯥ ꯂꯥꯈ 1 ꯐꯥꯏꯟ ꯇꯧꯍꯟꯕ ꯑꯃꯗꯤ ꯆꯍꯤ 2ꯗꯒꯤ 4 ꯐꯥꯎꯕ ꯀꯩꯁꯨꯝꯁꯪꯗ ꯊꯝꯅꯅꯕ ꯑꯈꯟꯅꯕ ꯑꯣꯔꯗꯤꯅꯥꯟꯁ ꯑꯃ ꯆꯠꯅꯍꯟꯅꯅꯕ ꯀꯦꯕꯤꯅꯦꯠꯅ ꯂꯦꯞꯅꯈ꯭ꯔꯦ꯫ ꯑꯃꯗꯤ ꯃꯤꯌꯥꯝꯗ ꯀꯣꯚꯤꯗ-19ꯒꯤ ꯑꯦꯋꯦꯔꯅꯦꯁ ꯍꯦꯟꯅ ꯄꯤꯅꯅꯕ ꯏꯝꯐꯥꯜ ꯋꯦꯁ ꯄꯨꯂꯤꯁꯅ ꯈꯣꯡꯆꯠ ꯑꯃ ꯆꯠꯈ꯭ꯔꯦ꯫ ꯍꯧꯖꯤꯛꯀꯤ ꯑꯣꯏꯅꯗꯤ ISTV ꯍꯧꯖꯤꯛ ꯇꯥꯕꯤꯈ꯭ꯔꯦ ISTVꯒꯤ ꯃꯅꯤꯄꯨꯔꯤ ꯄꯥꯎ꯫ ꯍꯧꯖꯤꯛ ꯂꯥꯟꯊꯣꯛꯆꯔꯤ ꯉꯁꯤꯒꯤ ꯑꯅꯤꯁꯨꯕ ꯊꯧꯔꯝ ꯄꯔꯤꯡꯒꯤ ꯑꯍꯥꯟꯕꯗ ꯊꯝꯖꯈꯤꯕ ꯁꯨꯃꯥꯡ ꯂꯤꯂꯥꯒꯤ ꯂꯦꯝꯍꯧꯔꯤꯕ ꯁꯔꯨꯛ ꯇꯥꯃꯤꯟꯅꯁꯤ꯫ ꯉꯁꯤꯗꯤ ꯌꯦꯡꯅꯕ ꯇꯥꯔꯦꯗꯅ꯫ ꯌꯦꯡꯅꯕ ꯇꯥꯔꯦꯕ꯫ ꯀꯔꯤꯒꯨꯝꯕ ꯆꯩꯗꯨꯅ ꯊꯣꯝꯃꯛꯑꯕ, ꯈꯝꯕꯅ ꯄꯥꯏꯕ ꯊꯥꯡꯁꯥꯡꯁꯤ ꯎꯔꯦꯗꯅ, ꯃꯇꯨꯝ ꯃꯇꯨꯝ ꯀꯛꯀꯦ ꯌꯥꯟꯗꯣꯔꯤꯕꯅꯤ ꯉꯁꯤꯗꯤ꯫ ꯌꯥꯟꯗꯣꯔꯤꯕꯅꯤ꯫ ꯅꯪ ꯀꯩꯗꯧꯗꯣꯏꯕ? ꯑꯣ, ꯌꯥꯟꯗꯣꯔꯤꯕꯅꯤ꯫ ꯅꯪ ꯌꯥꯟꯗꯣꯔꯤꯕ? ꯑꯣ, ꯌꯥꯟꯗꯣꯔꯤꯕꯅꯤ꯫ ꯑꯣꯏ, ꯑꯣꯏ꯫ ꯅꯪ ꯀꯩꯗꯧꯔꯤꯒꯦ? ꯇꯧꯕꯤ! ꯀꯩꯅꯣ ꯌꯦꯡꯉꯨꯁꯦ꯫ ꯃꯆꯤꯟ ꯃꯅꯥꯎ ꯈꯔꯁꯦ ꯈꯥꯝꯒꯦ ꯍꯥꯏꯗꯤ ꯃꯥꯅ ꯊꯥꯡꯒ ꯄꯤꯁꯤꯜꯂꯛꯇꯅ꯫ ꯑꯦ, ꯑꯐꯥꯎꯕꯤ! ꯃꯆꯤꯟ ꯃꯅꯥꯎꯒ ꯁꯤꯔꯒ ꯅꯪ ꯂꯨꯈ꯭ꯔꯥꯏ ꯍꯧꯒꯦ ꯍꯥꯏꯕꯅꯦ, ꯇꯧꯉꯝꯕꯤ! ꯍꯣꯏ, ꯏꯕꯦꯝꯃ, ꯅꯪꯒꯤ ꯅꯨꯄꯥꯗꯣ ꯇꯨꯞꯄ ꯆꯪꯁꯤꯜꯂꯒ ꯑꯩꯒꯤ ꯅꯨꯄꯥꯁꯤ ꯖꯒꯣꯏ ꯁꯥ ꯂꯩꯒꯗ꯭ꯔꯣ? ꯍꯣ, ꯂꯨꯈ꯭ꯔꯥꯏ ꯍꯧꯗꯨꯗꯤ ꯑꯩ ꯅꯠꯇꯦ, ꯏꯆꯦꯅꯤ, ꯏꯆꯦ꯫ ꯇꯧꯉꯝꯕꯤꯁꯤꯗꯤ꯫ ꯑꯩꯒꯤ ꯅꯨꯄꯥ ꯅꯨꯄꯥ ꯁꯨꯔꯦꯗꯅ ꯊꯥꯡ꯫ ꯏꯁ, ꯈꯠꯅꯕ ꯌꯥꯝ ꯄꯥꯝꯕ꯭ꯔꯥ? ꯑꯦ, ꯈꯠꯅꯕ ꯌꯥꯝ ꯄꯥꯝꯕ꯭ꯔꯥ? ꯂꯥꯛꯑꯣ, ꯂꯥꯛꯑꯣ, ꯂꯥꯛꯑꯣ꯫ ꯈꯠꯅꯕ ꯌꯥꯝ ꯄꯥꯝꯕꯗꯤ ꯂꯥꯛꯑꯣ꯫ ꯈꯠꯅꯕ ꯁꯪꯖꯗ꯭ꯔꯕꯗꯣ ꯈꯠꯅꯕ ꯌꯥꯝ ꯉꯝꯃꯤꯁꯤꯗꯤ꯫ ꯑꯦ, ꯇꯧꯉꯝꯕꯤ ꯑꯐꯥꯎꯕꯤ! ꯑꯦ, ꯁꯒꯣꯜ ꯃꯥꯟꯕꯤ ꯑꯐꯥꯎꯕꯤ! ꯑꯦ, ꯆꯥꯛꯈꯨꯝ ꯃꯅꯨꯡ ꯋꯥꯡꯃ ꯇꯣꯉꯥꯟ ꯆꯥꯕꯤ ꯑꯐꯥꯎꯕꯤ, ꯇꯂꯞ ꯆꯥꯕꯤ! ꯑꯣ, ꯑꯐꯥꯎꯕꯤ! ꯐꯔꯦꯅꯦ, ꯐꯔꯦꯅꯦ꯫ ꯑꯩꯕꯨꯗꯤ ꯁꯒꯣꯜ ꯃꯥꯜꯂꯦꯕ꯫ ꯑꯩꯕꯨꯗꯤ ꯁꯒꯣꯜ ꯃꯥꯜꯂꯦꯕ꯫ ꯀꯩꯗꯧꯒꯦ ꯍꯥꯏꯕꯅꯣ ꯑꯗꯣ? ꯏꯆꯦꯗꯤ ꯀꯔꯤ ꯃꯥꯜꯂꯦ? ꯀꯩ ꯃꯥꯜꯂꯦ? ꯀꯩꯗꯧꯒꯦ ꯍꯥꯏꯕꯅꯣ? ꯏꯆꯦꯗꯤ ꯀꯔꯤ ꯃꯥꯜꯂꯦ? ꯃꯥꯜꯂꯦ, ꯀꯩꯗꯧꯒꯦ ꯍꯥꯏꯕꯅꯣ? ꯍꯥ, ꯀꯩꯗꯧꯒꯦ ꯍꯥꯏꯕꯅꯣ? ꯃꯈꯣꯡꯅꯤ ꯄꯤꯛ ꯄꯤꯛ ꯑꯄꯤꯛꯄ, ꯃꯀꯣꯛꯁꯤ ꯏꯆꯥꯎ ꯆꯥꯎ꯫ ꯍꯝꯇꯤ ꯗꯝꯇꯤ ꯃꯥꯟꯕꯤ꯫ ꯁꯤ ꯍꯦꯟꯅ ꯀꯝꯕ꯫ ꯀꯩ ꯄꯥꯝꯒꯦ ꯅꯪ ꯍꯥꯏ ꯂꯥꯛꯑꯣ꯫ ꯈꯔꯁꯥ ꯃꯥꯟꯕꯤ ꯂꯥꯛꯑꯣ, ꯂꯥꯛꯑꯣ꯫ ꯅꯠꯇꯦ꯫ ꯏꯆꯦꯒꯤ ꯁꯤꯗ ꯑꯩꯅ ꯍꯟ ꯍꯟꯕꯁꯤ ꯏꯆꯦꯁꯦ ꯌꯥꯝ ꯐꯧꯕꯩ ꯃꯑꯣꯡꯂꯕ? ꯑꯣ, ꯐꯨꯒꯦ ꯍꯥꯏꯕ꯭ꯔꯣ? ꯅꯪꯁꯦ ꯄꯤꯛꯄꯅꯦ, ꯐꯨꯕꯁꯨ ꯅꯨꯡꯉꯥꯏꯇꯕ꯫ ꯁꯤꯗ꯫ ꯅꯪꯁꯦ꯫ ꯄꯤꯛꯑꯦꯅ꯫ ꯅꯪꯁꯦ ꯄꯤꯛꯃꯟꯕꯗꯨꯗ꯫ ꯐꯨꯕꯤꯒꯦ ꯍꯥꯏꯕꯤꯔꯣ꯫ ꯂꯥꯛꯑꯣꯁꯤ, ꯂꯥꯛꯑꯣꯁꯤ꯫ ꯂꯥꯛꯑꯣꯁꯤ, ꯂꯥꯛꯑꯣꯁꯤ, ꯐꯨꯕꯤ ꯂꯥꯛꯑꯣꯁꯤ꯫ ꯑꯣ꯫ ꯂꯥꯛꯑꯣ, ꯐꯨꯕꯤ ꯌꯥꯝ ꯂꯥꯛꯑꯣ꯫ ꯐꯖꯅ ꯍꯧꯕꯩ ꯃꯑꯣꯡꯅꯦꯕ꯫ ꯂꯥꯛꯑꯣ, ꯂꯥꯛꯑꯣ꯫ ꯑꯩ ꯈꯣꯡꯕꯤꯔꯩ, ꯑꯩꯅ ꯍꯥꯏꯁꯤꯅꯤ, ꯏꯇꯩꯃꯅ ꯉꯝꯃꯝꯒꯅꯨ꯫ ꯅꯪꯅ ꯋꯥꯡ ꯆꯥꯎꯕꯗ ꯗꯝ ꯑꯃ ꯂꯩꯅꯤ꯫ ꯏꯁ, ꯌꯦꯡꯉꯨꯅꯦ꯫ ꯆꯣꯡꯈꯠꯂ ꯆꯣꯡꯈꯠꯂ ꯃꯁꯝꯁꯦ ꯐꯣꯏꯗꯠꯂꯒ ꯊꯥꯛ ꯊꯥꯛ ꯂꯪꯊꯣꯛꯈꯤꯗꯧꯕ ꯈꯪꯉꯕ? ꯍꯧꯔꯕ꯭ꯔꯣ ꯍꯧꯖꯤꯛ? ꯑꯩ ꯂꯩ, ꯑꯩ ꯂꯩꯀꯣ꯫ ꯀꯩꯗꯧꯗꯣꯏꯕ? ꯂꯤꯂꯥ ꯌꯦꯡꯒꯦ ꯉꯁꯤ꯫ ꯅꯪꯅ ꯋꯥꯡ ꯆꯥꯎꯋꯦ, ꯑꯩꯉꯣꯟꯗ ꯀꯩꯗꯧꯗꯣꯏꯅꯣ? ꯍꯧꯔꯒꯦ ꯑꯗꯨꯗꯤ꯫ ꯍꯧꯔꯒꯦ꯫ ꯍꯧꯔꯣ, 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 ꯃꯇꯩ ꯃꯁꯦ ꯊꯥꯔꯣ꯫ ꯑꯩꯅ ꯑꯌꯥꯕ ꯄꯤꯔꯦ, ꯁꯦꯠꯊꯔꯣ꯫ ꯉꯝꯃꯝꯒꯅꯨꯀꯣ ꯃꯤꯅꯥ, ꯊꯥꯡꯅ ꯕꯦꯛꯇ ꯕꯦꯛ꯫ ꯀꯌꯥꯝ ꯁꯣꯛꯑꯦ? ꯂꯥꯛꯑꯣ, ꯂꯥꯛꯑꯣ, ꯂꯥꯛꯑꯣ꯫ ꯀꯟꯗ ꯌꯥꯎꯗꯦ꯫ ꯁꯝꯒ ꯂꯣꯏ ꯀꯦꯜꯂꯦ꯫ ꯃꯁꯤ ꯅꯨꯄꯤꯁꯤ ꯄꯨꯔꯥ ꯍꯤꯡꯆꯥꯕꯤꯅꯤꯀꯣ ꯃꯁꯦ꯫ ꯑꯩꯁꯦ ꯍꯤꯡꯆꯥꯕꯤ ꯈꯪꯉꯕ? ꯅꯪꯁꯦ ꯑꯩꯅꯅꯦ ꯍꯧꯖꯤꯛ ꯁꯦꯠ ꯁꯦꯠꯇꯅ ꯆꯥꯒꯗꯣꯏꯕ꯫ ꯀꯌꯥꯝ ꯁꯣꯛꯑꯒꯦ ꯅꯪꯕꯨ? ꯀꯩꯅꯣ? ꯑꯦ, ꯋꯥꯡꯆꯥꯎꯕꯤ! ꯅꯪ ꯀꯩꯗꯧꯔꯦ? ꯂꯥꯛꯑꯣ, ꯂꯥꯛꯑꯣ, ꯂꯥꯛꯑꯣ꯫ ꯅꯪꯅ ꯄꯥꯏꯁꯤ ꯊꯥꯡ ꯅꯠꯇ꯭ꯔꯣ? ꯀꯛꯄ ꯀꯩꯗꯧꯒꯦ ꯅꯪ? ꯀꯛꯀꯦ! ꯃꯇꯨꯡ ꯑꯗꯨ ꯀꯛꯊꯒꯦ! ꯇꯟꯖꯥ ꯌꯦꯡꯈꯤꯒꯦ꯫ ꯇꯟꯖꯥ ꯁꯨꯝ ꯌꯦꯡꯗꯣꯏꯕ? ꯇꯟꯖꯥ ꯌꯦꯡꯉꯒ ꯌꯥꯟꯒꯦꯅꯦ, ꯏꯕꯦꯝꯃ꯫ ꯂꯥ, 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 ꯂꯥ꯫ ꯂꯥꯛꯑꯣ, ꯄꯦꯜꯂꯕꯣ, ꯂꯥꯛꯑꯣ꯫ ꯅꯠꯇꯦ, ꯅꯪꯕꯨ ꯑꯩꯅ ꯇꯥꯃꯣ ꯅꯤꯡꯊꯦꯝꯕꯒꯤ ꯃꯌꯨꯝꯗꯒꯤ ꯑꯣꯛꯁꯥ ꯃꯇꯨꯝ, ꯁꯟꯁꯥ ꯃꯇꯨꯝ ꯑꯆꯧ ꯑꯆꯧ ꯄꯨꯔꯒ ꯅꯌꯥꯗꯨꯗ ꯀꯦꯠ ꯀꯦꯠ ꯅꯝꯈꯤꯕꯗꯨꯕꯨ ꯅꯆꯦ ꯄꯤꯛꯈ꯭ꯔꯕꯤ ꯍꯩꯀ꯭ꯔꯨ ꯃꯥꯟꯕꯤꯁꯤꯅ ꯆꯣꯛꯈꯠꯂ ꯆꯣꯛꯈꯠꯂ ꯁꯨꯃꯥꯏꯅ ꯇꯧꯗꯧꯔꯥ? ꯚꯣꯠ ꯃꯐꯝꯗꯒꯤꯅꯦ, ꯚꯣꯠ ꯃꯐꯝꯗꯒꯤꯅꯦ, ꯁꯤꯕꯣ? ꯌꯦꯟ ꯊꯣꯡꯕ, ꯑꯣꯛ ꯊꯣꯡꯕ ꯍꯥꯏꯁꯦ ꯍꯨꯔꯥꯟ ꯍꯨꯔꯥꯟ ꯄꯨꯔ ꯆꯥꯕ꯫ ꯍꯨꯔꯥꯟꯂ ꯆꯥꯕ꯫ ꯍꯨꯔꯥꯟꯕ ꯆꯥꯕꯗꯨꯅ ꯃꯄꯥꯡꯒꯜꯁꯦ ꯁꯨꯝ ꯁꯣꯟꯖꯨꯅꯔꯛꯏꯕ꯫ ꯑꯣ, ꯏꯆꯦꯒꯤꯁꯦ ꯑꯩꯅ ꯁꯨꯝ ꯍꯟꯕꯁꯦ ꯏꯆꯦꯁꯦ ꯌꯥꯝ ꯍꯧꯔꯦꯕ꯫ ꯄꯦꯟꯗ꯭ꯔꯤꯕꯣ ꯅꯪ? ꯌꯥꯝ ꯍꯧꯔꯦꯕ ꯃꯁꯦ꯫ ꯄꯦꯟꯗ꯭ꯔꯤꯕꯣ? ꯃꯁꯦ ꯑꯩ ꯇꯧꯒꯦ꯫ ꯑꯩ ꯁꯦꯀꯦꯟ ꯔꯥꯎꯟ꯫ ꯈꯝꯕꯅ ꯕꯦꯛꯇ ꯊꯥꯡ ꯂꯩ, ꯅꯪ ꯐ꯭ꯔꯟꯇ ꯐꯥꯏꯠ ꯇꯧ꯫ ꯂꯥꯛꯑꯣ, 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 ꯂꯥꯛꯑꯣ꯫ ꯑꯩ ꯅꯪ ꯅꯨꯄꯤꯗꯣ ꯏꯟꯁꯤꯜꯂꯤꯗꯣ, ꯑꯁ! ꯑꯩ ꯌꯦꯡꯕ ꯉꯝꯗ꯭ꯔꯦꯅꯦ, ꯑꯩ꯫ ꯑꯩ ꯂꯩꯀꯣ, ꯑꯩ ꯂꯩ, ꯑꯩ ꯂꯩ꯫ ꯀꯩꯗꯧꯔꯦ? ꯏꯇꯩ ꯂꯩꯌꯦ꯫ ꯑꯩ ꯄꯨꯠꯇꯨꯁꯤꯗꯤ ꯃꯁꯤꯗꯤ꯫ ꯅꯇꯩ ꯐꯥꯎ ꯌꯥꯕ ꯅꯠꯇꯦ, ꯅꯆꯦ ꯐꯥꯎ ꯌꯥꯕꯅꯤ ꯍꯦ꯫ ꯅꯇꯩꯁꯦ ꯃꯥ ꯁꯥꯏꯠ ꯇꯧꯖꯒꯤꯅꯤ꯫ ꯃꯁꯤ ꯑꯩ ꯂꯩ ꯍꯥꯏꯌꯦꯗꯅ ꯃꯁꯤ ꯇꯨꯡꯗ꯫ ꯍꯟꯗꯛꯇꯤ ꯁ꯭ꯇꯦꯞ ꯑꯃ ꯂꯧꯊꯒꯦ ꯅꯪ ꯌꯦꯡꯉꯨ꯫ ꯀꯟꯅ ꯅꯦꯠꯁꯜꯂꯨ꯫ ꯀꯟꯅ ꯅꯦꯠꯁꯜꯂꯨ꯫ ꯂꯥ, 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 ꯂꯥ꯫ ꯌꯥꯔꯦ, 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 ꯕꯥꯏ꯫ ꯁꯥꯕꯥꯁ, my wife! ꯀꯩꯅꯣ ꯈꯨꯝꯃꯤꯅꯦ ꯅꯪ ꯇꯧꯔꯤꯁꯤꯕꯣ? ꯅꯪ ꯑꯩꯒꯤ ꯃꯥꯏ ꯌꯦꯡꯗ꯭ꯔꯁꯨ ꯅꯪ ꯊꯥꯡꯁꯤꯒꯤ ꯃꯃꯥꯏꯗ ꯌꯦꯡꯉꯨꯗꯅ꯫ ꯃꯁꯤ ꯐꯥꯛ ꯊꯥꯒꯦ ꯃꯁꯦ, ꯃꯁꯦ, ꯃꯁꯦ꯫ ꯏꯇꯩꯃꯁꯨ ꯀꯔꯦꯝꯕ ꯂꯩ꯫ ꯑꯉꯥꯡꯁꯤ ꯃꯥꯏ ꯅꯨꯄꯤ ꯁꯣꯛꯑꯕꯅꯤꯅ ꯁꯥꯎꯔꯦꯅꯦ ꯇꯧꯔꯤꯁꯦ꯫ ꯃꯤ ꯑꯉꯥꯡꯁꯦ ꯃꯁꯥ ꯈꯔ ꯁꯣꯜꯂꯦ ꯈꯪꯉꯗꯤ ꯆꯤꯟꯒꯤ ꯆꯤꯟ ꯆꯨꯝꯅ ꯉꯥꯡꯗꯦ꯫ ꯏꯃꯥ꯫ ꯆꯣꯡꯈꯠꯂ ꯆꯣꯡꯈꯠꯂ, ꯍꯣꯏ, ꯁꯤ ꯀꯩꯅꯣ? ꯁꯤ ꯀꯩꯅꯣ? ꯃꯁꯥꯗꯣ ꯁꯣꯜꯂꯗꯤꯅꯦꯀꯣ, ꯃꯁꯤꯡꯗꯣ ꯀꯜꯍꯜꯂꯛꯀꯅꯨ꯫ ꯃꯁꯛ ꯍꯟꯗꯛꯀꯤ ꯁ꯭ꯇꯦꯞ ꯑꯃ ꯂꯧꯈꯠꯂꯛꯀꯅꯤ꯫ ꯑꯦ, ꯍꯣꯏ, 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 ꯍꯣꯏ꯫ ꯑꯅꯧꯕ ꯁ꯭ꯇꯦꯞ ꯑꯃ꯫ ꯁꯤꯒꯤ ꯅꯤꯡꯊꯦꯝꯕꯒꯤ ꯚꯣꯠꯀꯤ ꯕꯤꯈ꯭ꯌꯥꯒꯤ ꯃꯍꯥꯛꯀꯤ ꯃꯔꯀꯥꯗ ꯇꯥꯔꯦ ꯉꯁꯤ꯫ ꯍꯣꯏ, ꯍꯣꯏ, ꯊꯥꯡ, ꯊꯥꯡ, ꯊꯥꯡ꯫ ꯃꯤ ꯂꯣꯏ ꯊꯥꯡ ꯌꯥꯟꯗꯣꯔꯤꯃꯤ꯫ ꯄꯠ, ꯄꯠ ꯇꯠ ꯁꯥꯟꯅ ꯌꯥꯟꯗꯣꯔꯤꯃꯤ꯫ ꯊꯥꯡ, ꯊꯥꯡ꯫ ꯍꯣꯏ, ꯃꯪꯒꯤ ꯆꯥꯎ꯫ ꯃꯈꯥ ꯌꯥꯝ ꯇꯥꯒꯅꯨ꯫ ꯆꯪꯉꯨ ꯁꯣꯝꯗ, ꯁꯛꯇꯨ ꯌꯦꯡꯅꯤꯡꯗꯦ꯫ ꯆꯪꯉꯨ꯫ ꯇꯥꯆꯧ, ꯉꯁꯤ ꯏꯃꯨꯡꯁꯤꯗ ꯏꯔꯥꯡ ꯍꯧꯔꯤꯕ, ꯏꯇꯩꯃꯒ ꯅꯅꯥꯎ ꯅꯨꯄꯤꯒ ꯈꯠꯅꯔꯤꯕ, ꯇꯥꯆꯧ ꯏꯕꯥꯅꯤ ꯈꯨꯠ ꯊꯥꯅꯔꯤꯁꯤ ꯀꯔꯤ ꯃꯔꯝꯗꯒꯤꯅꯣ ꯈꯪꯕꯤꯔꯕ ꯅꯠꯇ꯭ꯔꯥ? ꯉꯁꯤꯒꯤ ꯈꯠꯅꯕꯁꯤ ꯀꯅꯥꯅꯅꯣ ꯍꯧꯔꯤꯁꯤ? ꯉꯁꯤ ꯈꯠꯅꯕꯁꯤꯕꯨ ꯀꯅꯥꯅꯅꯣ ꯍꯥꯟꯅ ꯍꯧꯔꯤꯁꯤꯕꯣ? ꯇꯥꯆꯧꯅ ꯑꯩꯒꯤ ꯁꯨꯃꯥꯡꯗ ꯌꯨꯡꯕ ꯑꯩꯒꯤ ꯇꯥꯃꯣ ꯅꯤꯡꯊꯦꯝꯕꯒꯤ ꯐ꯭ꯂꯦꯒ ꯐꯨꯛꯇꯣꯛꯑꯒ ꯂꯪꯊꯣꯛꯈꯤꯕꯗꯒꯤ ꯉꯁꯤꯒꯤ ꯏꯃꯨꯡꯒꯤ ꯏꯔꯥꯡꯁꯤ ꯍꯧꯔꯛꯄ ꯅꯠꯇ꯭ꯔꯥ? ꯉꯥꯏꯈꯣ, ꯉꯥꯏꯈꯣ, ꯈꯝꯕ꯫ ꯅꯌꯥꯝꯕ ꯑꯩꯅ ꯑꯌꯨꯛ ꯑꯉꯟꯕꯗ ꯙꯨꯞ ꯊꯥꯎꯃꯩ ꯊꯥꯗꯅ ꯄꯨꯖꯥ ꯇꯧꯗꯅ ꯆꯤꯡꯈꯠꯂꯝꯃꯕ ꯑꯣꯖꯥ ꯃꯪꯒꯤꯖꯥꯎꯒꯤ ꯐꯤꯔꯥꯜ ꯃꯈꯣꯡꯗꯨꯗ ꯅꯪꯅ ꯅꯤꯡꯊꯦꯝꯕꯒꯤ ꯐꯤꯔꯥꯜ ꯑꯃꯨꯛ ꯆꯤꯡꯈꯠꯁꯟꯕ ꯍꯥꯏꯁꯤ ꯅꯌꯥꯝꯕ ꯑꯩꯕꯨ ꯎꯁꯤꯠꯇꯕ ꯅꯠꯇ꯭ꯔꯣ? ꯍꯥ? ꯅꯪ ꯑꯩꯕꯨ ꯎꯁꯤꯠꯇ ꯇꯧꯔꯤ ꯅꯠꯇ꯭ꯔꯣ? ꯑꯣꯖꯥ ꯃꯪꯒꯤꯖꯥꯎꯒꯤ ꯐꯤꯔꯥꯜ ꯌꯨꯝꯒꯤ ꯌꯨꯝꯉꯣꯏꯗꯣ ꯁꯨꯃꯥꯡꯁꯦ ꯈꯝꯕꯒꯤ ꯁꯔꯨꯛ ꯇꯪꯈꯥꯏꯅꯤ꯫ ꯍꯣꯏ! ꯑꯗꯨꯕꯨ ꯈꯪꯗꯕ ꯒꯙꯥ ꯍꯥꯏꯁꯤꯅꯤ꯫ ꯁꯨꯡꯌꯥ ꯌꯥꯔꯣꯏ! ꯑꯩꯅ ꯌꯨꯡꯅꯤ! ꯑꯩ ꯂꯩꯔꯤꯉꯩꯗ ꯅꯪ ꯅꯤꯡꯊꯦꯝꯕꯒꯤ ꯐꯤꯔꯥꯜ ꯌꯨꯡꯕꯗꯤ ꯁꯨꯡꯌꯥ ꯍꯦꯛ ꯌꯥꯔꯣꯏ! ꯑꯩꯅ ꯌꯨꯡꯅꯤ ꯍꯥꯏꯁꯤꯅꯤ! ꯍꯣꯏ, ꯈꯝꯕ, ꯃꯈꯥ ꯌꯥꯝ ꯇꯥꯒꯅꯨ! ꯑꯩꯅ ꯌꯨꯡꯅꯤ! ꯏꯃꯨꯡꯁꯤ ꯂꯩꯔꯤꯁꯦ ꯅꯨꯄꯥ ꯑꯍꯨꯝꯅꯤ꯫ ꯑꯩꯈꯣꯏ ꯅꯨꯄꯥ ꯑꯍꯨꯝ! ꯈꯥꯇꯣꯟꯅꯦ, ꯑꯩꯅꯦ, ꯅꯪꯅꯦ, ꯑꯩꯈꯣꯏ ꯅꯨꯄꯥ ꯑꯍꯨꯝꯅꯤ꯫ ꯅꯨꯄꯥ ꯑꯍꯨꯝꯁꯤꯒꯤ ꯃꯅꯨꯡꯗ ꯈꯥꯇꯣꯟꯒ ꯑꯩꯒ ꯑꯣꯖꯥ ꯃꯪꯒꯤꯖꯥꯎꯒꯤ, ꯅꯤꯡꯊꯦꯝꯕꯒꯤꯗꯤ ꯅꯊꯟꯗꯅꯤ꯫ ꯅꯥꯏꯇꯣꯝ ꯇꯥꯕ ꯅꯪꯒꯤ ꯐꯤꯔꯥꯟꯗꯤꯕ ꯁꯨꯃꯥꯡꯗ ꯌꯨꯡꯕ ꯁꯨꯡꯌꯥ ꯌꯥꯔꯣꯏ! ꯌꯨꯝꯁꯤꯗ ꯈꯥꯇꯣꯟ ꯂꯩꯒꯦꯔꯥ, ꯇꯥꯆꯧ ꯂꯩꯒꯦꯔꯥ, ꯉꯁꯤꯒꯤ ꯅꯨꯃꯤꯠꯇ ꯈꯝꯕꯅ ꯁꯨꯃꯥꯡꯗ ꯇꯥꯃꯣ ꯅꯤꯡꯊꯦꯝꯕꯒꯤ ꯐꯤꯔꯥꯟ ꯌꯨꯡꯅꯤ꯫ ꯑꯦ, ꯃꯈꯥ ꯌꯥꯝ ꯇꯥꯒꯅꯨ, ꯁꯨꯡꯌꯥ ꯌꯥꯔꯣꯏ! ꯑꯩꯁꯦ ꯌꯨꯡꯅꯤ ꯍꯥꯏꯁꯤꯅꯤ꯫ ꯑꯩ! ꯌꯨꯡꯅꯤ! ꯈꯝꯕ, ꯅꯪ ꯌꯥꯝ ꯐꯔꯣꯏ꯫ ꯑꯣ, ꯇꯥꯆꯧꯒꯤ ꯋꯥꯁꯤꯗꯤ, ꯇꯥꯆꯧꯅ ꯌꯨꯝꯁꯤꯗ ꯑꯩꯉꯣꯟꯗꯒꯤ ꯑꯍꯜꯅꯤ, ꯑꯩꯉꯣꯟꯗꯒꯤ ꯃꯊꯛꯅꯦꯗꯅ ꯀꯨꯁꯤ ꯔꯥꯁꯤ ꯇꯧꯕꯤꯕꯩ ꯋꯥꯅꯤꯅꯦ꯫ ꯐꯩ, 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 ꯐꯩ꯫ ꯐꯩꯌꯦꯕ꯫ ꯉꯁꯤꯒꯤ ꯅꯨꯃꯤꯠꯇꯅꯦ, ꯉꯁꯤꯒꯤ ꯅꯨꯃꯤꯠꯇꯅꯦ, ꯑꯩꯈꯣꯏ ꯏꯃꯨꯡꯁꯦ ꯂꯩꯈꯥꯏ ꯑꯃ ꯇꯥꯅ ꯇꯥꯏꯗꯅ ꯉꯁꯤ꯫ ꯂꯩꯈꯥꯏ ꯑꯃ ꯇꯥꯅꯒꯗꯕꯅꯤ꯫ ꯀꯩ ꯂꯩꯈꯥꯏ ꯇꯥꯗꯣꯏꯕ? ꯑꯣ, ꯀꯩ ꯂꯩꯈꯥꯏ ꯇꯥꯕꯤꯗꯣꯏꯅꯣ? ꯀꯔꯤ ꯂꯩꯈꯥꯏꯅꯣ ꯅꯪ ꯇꯥꯗꯣꯏꯁꯤꯅ? ꯍꯥ? ꯀꯔꯤ ꯂꯩꯈꯥꯏꯅꯣ ꯍꯥꯏꯕꯅꯦ? ꯇꯥꯆꯧꯅ MLA ꯃꯪꯒꯤꯖꯥꯎꯒꯤ ꯍꯦꯗ ꯋꯥꯀꯔ꯫ ꯑꯩꯅ ꯇꯥꯃꯣ ꯅꯤꯡꯊꯦꯝꯕꯒꯤ ꯍꯦꯗ ꯋꯥꯀꯔ꯫ ꯑꯗꯨ ꯀꯩꯗꯧꯔꯕ? ꯀꯔꯤꯒꯨꯝꯕ ꯚꯣꯠꯁꯤ ꯃꯪꯒꯤꯖꯥꯎꯅ ꯀꯥꯔꯕ, ꯃꯪꯒꯤꯖꯥꯎꯅ ꯀꯥꯔꯕ ꯅꯨꯃꯤꯠꯇꯨꯗꯒꯤ ꯅꯅꯥꯎꯅꯨꯄꯤ ꯀꯣꯝꯕꯤꯔꯩꯒ ꯑꯩꯒ ꯌꯨꯝꯁꯤꯒꯤ ꯃꯈꯥꯗ ꯂꯩꯔꯣꯏ꯫ ꯈꯝꯕ! ꯂꯩꯕ ꯄ꯭ꯔꯣꯄꯔꯇꯤ ꯂꯧ ꯏꯪꯈꯣꯜ ꯈꯨꯗꯤꯡꯃꯛ ꯇꯥꯆꯧꯒꯤ ꯃꯤꯡꯗ ꯅꯃꯥ ꯑꯣꯟꯁꯤꯟꯒꯗꯕ꯫ ꯀꯔꯤꯒꯨꯝꯕ ꯚꯣꯠꯁꯤ ꯅꯤꯡꯊꯦꯝꯕꯅ ꯀꯥꯔꯕ ꯅꯨꯃꯤꯠꯇꯨꯗꯒꯤ ꯇꯥꯆꯧꯁꯨ ꯏꯇꯩꯃꯁꯨ ꯌꯨꯝꯁꯤꯒꯤ ꯃꯈꯥꯗ ꯂꯩꯕ ꯌꯥꯔꯣꯏ꯫ ꯂꯩꯔꯤꯕ ꯄ꯭ꯔꯣꯄꯔꯇꯤ ꯂꯧ ꯏꯪꯈꯣꯜ ꯈꯨꯗꯤꯡꯃꯛ ꯈꯝꯕꯒꯤ ꯃꯤꯡꯗ ꯅꯃꯥ ꯑꯣꯟꯁꯤꯟꯒꯗꯕ꯫ ꯃꯇꯝꯗꯨꯗ ꯃꯤ ꯃꯤꯒꯤ ꯃꯒꯨꯟꯁꯤ ꯈꯪꯅꯕ ꯇꯥꯔꯦꯗꯅ꯫ ꯀꯔꯤꯑꯕ ꯈꯝꯕ? ꯅꯪꯅ ꯍꯧꯖꯤꯛ ꯍꯥꯏꯕ ꯋꯥꯗꯨ ꯀꯔꯤꯑꯕ? ꯚꯣꯠ ꯀꯥꯗꯕ ꯃꯤꯗꯣ ꯌꯨꯝꯁꯦ ꯊꯥꯗꯣꯛꯑ ꯆꯠꯅꯈꯤꯕ, ꯑꯀꯥꯕ ꯃꯤꯗꯨꯅ ꯌꯨꯝꯁꯤꯒꯤ ꯌꯨꯝꯕꯨ ꯑꯣꯏꯅꯍꯧꯁꯦꯕ? ꯅꯪꯒꯤ ꯅꯆꯤꯟꯗꯨꯃꯛꯅ ꯅꯌꯥꯝꯕ ꯑꯩꯉꯣꯟꯗ ꯋꯥꯍꯩꯗꯨ ꯍꯥꯏꯕ ꯉꯝꯃꯕꯅꯤꯅꯦ ꯅꯪ꯫ ꯅꯪꯃꯛꯅ ꯅꯌꯥꯝꯕ ꯑꯩꯉꯣꯟꯗ ꯋꯥꯍꯩꯗꯨ ꯍꯥꯏꯕ ꯉꯝꯃꯕꯅꯤꯅꯦ ꯈꯝꯕ꯫ ꯍꯩ! ꯚꯣꯠ ꯑꯁꯤ ꯆꯍꯤ 5 ꯈꯛꯀꯤꯅꯤꯅꯦ꯫ ꯆꯍꯤ 5ꯒꯤ ꯇꯔꯝ꯫ ꯇꯥꯃꯣ ꯅꯤꯡꯊꯦꯝꯕꯅ ꯀꯥꯕ ꯌꯥꯏ, ꯑꯣꯖꯥ ꯃꯪꯒꯤꯖꯥꯎꯅ ꯀꯥꯈꯤꯕ ꯌꯥꯏ꯫ ꯑꯀꯥꯕ ꯃꯤꯗꯨꯅ ꯀꯥꯒꯤꯅꯤ, ꯃꯣꯏꯒꯤ ꯑꯣꯏꯒꯤꯅꯤ꯫ ꯚꯣꯠꯅ ꯃꯔꯝ ꯑꯣꯏꯔꯒ ꯂꯩꯀꯥꯏꯁꯤꯒꯤ ꯃꯃꯥꯡꯗ ꯏꯆꯤꯟ ꯏꯅꯥꯎꯁꯦ ꯍꯥꯠꯇꯣꯛꯅꯔꯁꯤ ꯁꯤꯅꯤꯅꯦ꯫ ꯑꯦ ꯈꯝꯕ, ꯅꯪ ꯌꯥꯝ ꯑꯉꯥꯡꯅꯤ, ꯅꯪ ꯌꯥꯝ ꯑꯉꯥꯡꯅꯤꯀꯣ꯫ ꯑꯔꯣꯏꯕ ꯑꯣꯏꯅ ꯑꯃꯨꯛꯀ ꯍꯥꯏꯔꯤꯁꯤ, ꯅꯪ ꯅꯃꯤꯠꯇ ꯅꯥꯄꯤ ꯁꯣꯏ ꯇꯥꯔꯛꯀꯅꯤ ꯈꯝꯕ ꯅꯪ꯫ ꯌꯥꯔꯦ, ꯄ꯭ꯂꯤꯖ꯫ ꯃꯈꯥ ꯇꯥꯕꯤꯔꯅꯨ, ꯌꯥꯔꯦ꯫ ꯃꯪꯒꯤꯖꯥꯎꯒꯤꯗꯃꯛꯇ ꯅꯠꯇ꯭ꯔꯣ? ꯃꯪꯒꯤꯖꯥꯎꯒꯤꯗꯃꯛꯇ ꯅꯠꯇ꯭ꯔꯣ ꯇꯥꯆꯧꯅ ꯈꯝꯕꯕꯨ ꯍꯥꯠꯀꯅꯤ ꯍꯥꯏꯗꯅ ꯎꯗꯨꯞ ꯄꯥꯏꯔ ꯇꯥꯟꯅꯈꯤꯕꯗꯣ? ꯆꯍꯤ 5ꯒꯤ ꯇꯔꯝꯒꯤꯗꯃꯛꯇ ꯅꯠꯇ꯭ꯔꯣ ꯈꯝꯕꯕꯨ ꯐꯨꯒꯅꯦꯅ ꯀꯣꯏꯇꯥꯟ ꯇꯥꯟꯅꯈꯤꯕꯗꯣ? ꯑꯩꯅ ꯍꯥꯏꯁꯤꯅꯤ, ꯚꯣꯠꯁꯤ ꯃꯪꯒꯤꯖꯥꯎꯅ ꯀꯥꯔꯕ ꯅꯨꯃꯤꯠꯇꯨꯗꯒꯤ ꯅꯅꯥꯎꯅꯨꯄꯤ ꯀꯣꯝꯕꯤꯔꯩꯒ ꯑꯩꯒ ꯌꯨꯝꯁꯤꯒꯤ ꯃꯈꯥꯗ ꯂꯩꯔꯣꯏ꯫ ꯌꯥꯔꯦ, ꯕꯁ! ꯌꯥꯔꯦ, ꯈꯝꯕ꯫ ꯅꯪꯒꯤ ꯋꯥꯈꯜꯗꯨꯅ ꯑꯗꯨ ꯌꯧꯈ꯭ꯔꯗꯤ ꯑꯃꯨꯛ ꯍꯟꯅ ꯑꯩꯉꯣꯟꯗ ꯋꯥꯍꯩ ꯑꯝꯇ ꯃꯈꯥ ꯇꯥꯔꯛꯀꯅꯨ꯫ ꯆꯨꯝꯃꯦ, ꯑꯩꯁꯨ ꯑꯁꯥꯎꯕꯅ ꯃꯥꯡꯑꯣꯏꯅꯔꯒ ꯅꯉꯣꯟꯗ ꯉꯥꯡꯉꯣꯏꯗꯕ ꯋꯥꯍꯩ ꯀꯌꯥ ꯉꯥꯡꯈꯤ꯫ ꯈꯨꯠ ꯐꯥꯎꯕ ꯊꯥꯈꯤꯕ ꯌꯥꯎꯋꯦ꯫ ꯑꯗꯨꯕꯨ ꯅꯪꯁꯦ ꯑꯩꯒꯤ ꯏꯅꯥꯎꯅꯤꯅꯦꯍꯦ꯫ ꯑꯩꯁꯦ ꯅꯪꯒꯤ ꯅꯌꯥꯝꯕ꯫ ꯌꯥꯔꯒꯗꯤ ꯏꯆꯤꯟ ꯏꯅꯥꯎꯁꯦ ꯑꯝꯇꯪ ꯄꯨꯟꯁꯤꯟꯅꯁꯦꯅ ꯍꯣꯠꯅꯕꯅꯤꯅꯦ, ꯈꯝꯕ꯫ ꯚꯣꯠ ꯑꯀꯥꯕ ꯃꯤꯗꯨꯅ ꯌꯨꯝꯁꯤꯒꯤ ꯌꯨꯝꯕꯨ ꯑꯣꯏꯅ ꯍꯧꯁꯦ ꯀꯥꯏꯅ꯫ ꯑꯩ ꯚꯣꯠꯁꯦ ꯍꯥꯏꯗꯣꯛꯇ꯭ꯔꯁꯨ, ꯚꯣꯠꯁꯤ ꯂꯣꯏꯗ꯭ꯔꯁꯨ ꯅꯌꯥꯝꯕ ꯍꯥꯠꯇꯣꯛꯑꯒ ꯅꯪ ꯌꯨꯝꯁꯤꯒꯤ ꯌꯨꯝꯕꯨ ꯑꯣꯏꯍꯧꯅꯦ꯫ ꯅꯪ ꯅꯌꯥꯝꯕ ꯑꯩꯕꯨ ꯍꯥꯠꯄ ꯉꯝꯒꯗꯧꯔꯤꯕꯣ? ꯍꯥ? ꯅꯪ ꯑꯩꯕꯨ ꯍꯥꯠꯄ ꯉꯝꯒꯗ꯭ꯔꯅꯦ, ꯈꯝꯕ? ꯅꯪꯅ ꯉꯝꯕꯨ ꯉꯝꯅꯦꯗꯤ ꯅꯌꯥꯝꯕ ꯑꯩꯕꯨ ꯍꯥꯠꯂꯒ ꯅꯪ ꯌꯨꯝꯁꯤꯒꯤ ꯌꯨꯝꯕꯨ ꯑꯣꯏꯍꯧꯅꯦ꯫ ꯍꯥꯠꯂꯨꯅꯦ꯫ ꯅꯪ ꯑꯩꯕꯨ ꯍꯥꯠꯂꯨ, ꯈꯝꯕ꯫ ꯑꯦ, ꯅꯪꯒꯤ ꯅꯨꯄꯤꯒꯤ ꯃꯈꯨꯠꯇ ꯄꯥꯏꯔꯕ ꯊꯥꯡꯁꯤ ꯂꯧꯔꯒ ꯅꯌꯥꯝꯕ ꯑꯩꯕꯨ ꯃꯀꯛ ꯃꯀꯛ ꯀꯛꯍꯜꯂꯨ꯫ ꯑꯦ, ꯈꯝꯕ! ꯑꯦ, ꯈꯝꯕ! ꯌꯦꯡꯉꯨꯅꯦ, ꯃꯇꯩꯃ꯫ ꯑꯩꯒꯤ ꯏꯅꯥꯎꯄꯥꯁꯦ ꯉꯁꯤꯗꯤ ꯃꯌꯥꯝꯕ ꯑꯩꯕꯨ ꯍꯥꯠꯈ꯭ꯔꯦꯅ ꯃꯈꯨꯠꯇ ꯊꯥꯡ ꯄꯥꯏꯔꯒ ꯑꯩꯒꯤ ꯃꯥꯡꯗ ꯂꯦꯞꯄ ꯉꯝꯃꯦꯅꯦ꯫ ꯌꯥꯔꯦ, ꯌꯥꯔꯦ, ꯈꯝꯕ꯫ ꯅꯪꯁꯨꯅꯦ, ꯉꯁꯤꯗꯒꯤꯗꯤ ꯅꯪꯒꯤ ꯑꯄꯥꯝꯕ, ꯑꯩꯒꯤꯁꯨ ꯑꯩꯒꯤ ꯑꯄꯥꯝꯕ꯫ ꯏꯆꯤꯟ ꯏꯅꯥꯎꯒꯤ ꯄꯨꯟꯁꯤꯁꯦ ꯉꯁꯤꯗꯩꯗꯤ ꯁꯝꯕꯟ ꯋꯥꯡꯃ ꯋꯥꯡꯃꯩꯗꯨ ꯇꯥꯔꯦꯅꯦ, ꯈꯝꯕ꯫ ꯃꯁꯛꯁꯤꯡꯁꯤꯒ ꯀꯥꯁꯨ ꯀꯥꯔꯣꯏꯗꯕꯗ ꯃꯪꯒꯤ ꯆꯥꯎꯕ ꯑꯩ ꯃꯨꯈꯥ꯫ ꯑꯦ, ꯅꯌꯥꯝꯕ ꯁ꯭ꯇꯥꯐ ꯄ꯭ꯔꯍꯥꯔ ꯇꯧꯔꯒ ꯄꯟꯊꯔꯛꯏꯗꯨ ꯀꯩꯒꯤꯅꯣꯕ? ꯑꯗꯨꯒꯤ ꯋꯥ ꯅꯠꯇꯦ꯫ ꯏꯇꯩꯃꯅ ꯅꯉꯣꯟꯗ ꯆꯣꯡꯈꯠꯂ ꯆꯣꯡꯈꯠꯂꯒ ꯄꯤꯈꯤꯕꯗꯣ ꯄꯦꯟꯗꯕꯩ ꯋꯥꯅꯤ, ꯏꯕꯦꯝꯃ꯫ ꯆꯠꯁꯤ ꯂꯥꯎꯁꯦ꯫ ꯍꯌꯦꯡ ꯄꯨꯂꯤ ꯀꯣꯏꯕ ꯆꯠꯀꯦ ꯋꯥꯅꯤ, ꯆꯠꯀꯦ꯫ ꯄꯨꯡ ꯇꯥꯔꯦ꯫ ꯑꯩꯉꯣꯟꯗꯒꯤ ꯂꯧꯈꯤꯕ ꯂꯨꯄꯥ 40,000꯫ ꯍꯥꯏ ꯆꯂꯥꯝꯕ, ꯍꯥꯏ ꯅꯪ ꯍꯥꯏꯁꯤ ꯀꯩꯅꯣ, ꯍꯥ? ꯍꯥꯏ ꯅꯪ ꯍꯥꯏꯁꯤ ꯀꯩꯅꯣ? ꯚꯣꯠ ꯊꯥꯗꯧ ꯊꯥꯗꯧꯅ ꯄꯩꯁꯥ ꯑꯃ ꯄꯤꯔꯦ꯫ ꯍꯧꯖꯤꯛ ꯄꯩꯁꯥ ꯍꯟꯗꯣꯛꯑꯁꯤꯕꯨ ꯃꯁꯤꯕꯨ ꯆꯠꯅ ꯌꯥꯕ ꯋꯥꯔꯅꯤ ꯏꯕꯨꯡꯉꯣ, ꯍꯥ? ꯅꯠꯇꯦ꯫ ꯃꯁꯤꯕꯨ ꯆꯠꯅ ꯌꯥꯔꯕ ꯏꯕꯨꯡꯉꯣ? ꯁꯦꯡꯅ ꯇꯥꯃꯣꯅ ꯑꯩꯒꯤ ꯇꯥꯃꯣ ꯅꯤꯡꯊꯦꯝꯕꯗ ꯚꯣꯠ ꯄꯤꯗꯦ꯫ ꯍꯥꯏ, ꯄꯤꯕꯅꯤ ꯑꯩ꯫ ꯄꯤꯀꯣ? ꯄꯤꯅꯦ꯫ ꯀꯅꯥꯅ ꯑꯃꯨꯛ ꯍꯥꯏꯖꯤꯜꯂꯒꯦꯅꯦ? ꯀꯔꯤꯒꯤ ꯍꯥꯏꯖꯤꯜꯂꯒꯦꯅꯦ? ꯑꯣ, ꯁꯦꯡꯅ ꯄꯤꯀꯣ? ꯁꯦꯡꯅ ꯄꯤꯕꯅꯤ ꯏꯕꯨꯡꯉꯣ ꯅꯪꯕꯣ꯫ ꯁꯦꯡꯅ ꯑꯩꯈꯣꯏꯒꯤ ꯇꯥꯃꯣ ꯅꯣꯡꯌꯥꯏꯅꯅꯦ, ꯑꯩꯒꯤ ꯇꯥꯃꯣ ꯅꯤꯡꯊꯦꯝꯕꯗ ꯚꯣꯠ ꯄꯤꯗꯦꯁꯦ ꯍꯧꯖꯤꯛ ꯍꯧꯖꯤꯛ DC ꯃꯅꯨꯡꯗ ꯚꯣꯠ ꯃꯁꯤꯡ ꯊꯤꯔꯤ꯫ ꯀꯥꯎꯟꯇꯤꯡ ꯑꯦꯖꯦꯟꯠꯁꯤꯡꯅ ꯑꯩꯉꯣꯟꯗ ꯄꯥꯎ ꯄꯤꯔꯛꯑꯕꯅꯦ꯫ ꯑꯩꯅ ꯃꯅꯨꯡꯗ ꯇꯨꯃꯤꯟꯅ ꯊꯥꯗꯕꯗꯨꯕꯨ ꯃꯣꯏ ꯎꯍꯧꯕꯤꯔꯅꯦ? ꯑꯩ ꯃꯋꯥ ꯂꯧꯅꯨ, ꯑꯩ ꯃꯋꯥ ꯂꯧꯅꯨ꯫ ꯑꯣ, ꯇꯥ ꯅꯣꯡꯌꯥꯏ, ꯁꯦꯡꯅ ꯑꯩꯒꯤ ꯇꯥꯃꯣ ꯅꯤꯡꯊꯦꯝꯕꯗ ꯇꯥ ꯅꯣꯡꯌꯥꯏ ꯁꯦꯡꯅ ꯚꯣꯠ ꯄꯤꯀꯣ? ꯄꯤꯃꯤ ꯆꯂꯥꯝꯕ ꯅꯪꯕꯨ, ꯑꯩ ꯄꯤꯃꯤ꯫ ꯁꯦꯡꯅ ꯄꯤꯀꯣ? ꯑꯩ ꯆꯂꯥꯝꯕ, ꯅꯌꯥꯝꯕ ꯍꯣꯏꯗꯤ ꯑꯦꯛ ꯖꯕꯥꯟꯅꯤꯅꯦ ꯍꯦ꯫ ꯑꯩꯅ ꯄꯤꯅꯤ ꯍꯥꯏꯗꯤ ꯄꯤꯔꯦ꯫ ꯑꯩ ꯄꯤꯔꯦ, ꯑꯩ ꯄꯤꯔꯦ꯫ ꯀꯅꯥ ꯀꯔꯤ ꯀꯔꯤ ꯉꯥꯏꯈꯣ, ꯉꯥꯏꯈꯣ, ꯉꯥꯏꯈꯣ꯫ ꯑꯗꯨ ꯑꯣꯏꯇꯥꯔꯒꯗꯤ ꯑꯩꯈꯣꯏ ꯇꯥꯃꯣ ꯅꯤꯡꯊꯦꯝꯕꯒꯤ ꯁꯤꯝꯕꯣꯜꯁꯤ ꯀꯔꯤꯅꯣ? ꯀꯔꯤ ꯃꯥꯏ ꯁꯤꯝꯕꯣꯜꯗꯨꯕꯨ? ꯃꯥꯏ ꯁꯤꯝꯕꯣꯜ꯫ ꯑꯦꯔꯣꯄ꯭ꯂꯦꯟ꯫ ꯍꯩꯃꯥ, ꯍꯣꯏꯅꯦ, ꯑꯦꯔꯣꯄ꯭ꯂꯦꯟꯅꯦ꯫ ꯏꯕꯨꯡꯉꯣ, ꯃꯥ ꯑꯦꯔꯣꯄ꯭ꯂꯦꯟꯗꯣ ꯐꯖꯈ꯭ꯔꯦ ꯏꯕꯨꯡꯉꯣ꯫ ꯃꯥ ꯀꯥꯔꯦ, ꯃꯥ ꯀꯥꯔꯦ꯫ ꯅꯪ ꯀꯔꯤꯝ ꯈꯜꯂꯨ, ꯃꯥ ꯀꯥꯔꯦ, ꯀꯥꯔꯦ꯫ ꯍꯟꯗꯛꯀꯤꯗꯤ ꯑꯦꯔꯣꯄ꯭ꯂꯦꯟ ꯌꯥꯎꯁꯨ ꯌꯥꯎꯗꯅ꯫ ꯍꯥ? ꯑꯗꯨꯁꯨ ꯀꯥꯔꯦ, ꯑꯗꯨꯁꯨ ꯃꯥ ꯀꯥꯔꯦꯅ ꯈꯜꯂꯣ꯫ ꯃꯥ ꯀꯥꯔꯦ ꯏꯕꯨꯡꯉꯣ, ꯀꯔꯤꯝ ꯈꯜꯂꯨꯅꯨ ꯅꯠꯇꯦ, ꯏꯕꯨꯡꯉꯣ꯫ ꯅꯠꯇꯦ, ꯑꯩꯉꯣꯟꯗꯒꯤ ꯂꯧꯈꯤꯕ ꯁꯦꯟꯗꯣ ꯌꯥꯝ ꯊꯨꯅ ꯍꯟꯗꯣꯛ꯫ ꯑꯁ, ꯆꯠꯂꯝ, ꯍꯦ, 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 ꯇꯦꯂꯤꯚꯤꯖꯟ ꯍꯜꯂꯣ, ꯃꯃꯥꯡꯁꯤꯗ ꯍꯜꯂꯣ꯫ ꯇꯧꯅꯨ, ꯇꯧꯅꯨ, ꯇꯧꯅꯨ꯫ ꯈ꯭ꯋꯥꯏ 10ꯗ ꯚꯣꯠ ꯃꯁꯤꯡ ꯊꯤꯕꯒꯤ ꯐꯜ ꯃꯤꯌꯥꯝꯗ ꯂꯥꯎꯊꯣꯛꯆꯔꯤ꯫ 41 ꯅꯨꯡꯁꯤꯊꯦꯜ ꯀꯦꯟꯗ꯭ꯔꯒꯤ ꯚꯣꯠ ꯃꯁꯤꯡ ꯊꯤꯕ ꯂꯣꯏꯔꯦ꯫ ꯚꯣꯠ ꯃꯁꯤꯡ ꯊꯤꯕꯒꯤ ꯐꯜ ꯃꯤꯌꯥꯝꯗ ꯊꯝꯖꯔꯤ꯫ ꯁ꯭ꯔꯤ ꯀꯦ ꯄꯣꯏꯔꯩꯇꯣꯟꯒ ꯅꯛꯅꯕ ꯂꯝꯕꯥ ꯑꯣꯏꯈꯤꯕ ꯁ꯭ꯔꯤ ꯌꯥꯏꯃꯗꯒꯤ ꯚꯣꯠ 102 ꯍꯦꯟꯗꯨꯅ 41 ꯅꯨꯡꯁꯤꯊꯦꯜ ꯀꯦꯟꯗ꯭ꯔꯒꯤ ꯑꯣꯏꯅ ꯀꯦ ꯄꯣꯏꯔꯩꯇꯣꯟꯅ ꯚꯣꯠ ꯀꯥꯔꯦ꯫ ꯃꯤꯗꯤ ꯀꯥꯟꯅꯔꯦ꯫ ꯂꯣꯏꯅꯅ ꯃꯈꯥ ꯇꯥꯅ 42 ꯈꯨꯟꯖꯥꯎ ꯀꯦꯟꯗ꯭ꯔꯒꯤ ꯚꯣꯠ ꯃꯁꯤꯡ ꯊꯤꯕ ꯍꯧꯈ꯭ꯔꯦ꯫ ꯍꯧꯖꯤꯛ ꯐꯥꯎꯕꯒꯤ ꯑꯣꯏꯔꯤꯕ ꯐꯜ ꯃꯤꯌꯥꯝꯗ ꯂꯥꯎꯊꯣꯛꯆꯔꯤ꯫ ꯍꯧꯖꯤꯛ ꯍꯧꯖꯤꯛ ꯁꯤꯇꯤꯡ MLAꯁꯨ ꯑꯣꯏꯔꯤꯕ ꯑꯣ ꯃꯪꯒꯤꯖꯥꯎꯅ ꯚꯣꯇꯔ ꯃꯁꯤꯡ 9,910 ꯐꯪꯗꯨꯅ ꯃꯥꯡꯖꯤꯟ ꯊꯥꯔꯤ꯫ ꯂꯣꯏꯅꯅ ꯁ꯭ꯔꯤ ꯅꯤꯡꯊꯦꯝꯕꯅ ꯚꯣꯠ ꯃꯁꯤꯡ 2,100 ꯐꯪꯗꯨꯅ ꯑꯅꯤꯁꯨꯕꯗ, ꯂꯣꯏꯅꯅ ꯁ꯭ꯔꯤ ꯑꯔꯨꯟꯅ ꯚꯣꯠ 2,010 ꯐꯪꯗꯨꯅ ꯑꯍꯨꯝꯁꯨꯕꯗ ꯍꯧꯖꯤꯛ ꯍꯧꯖꯤꯛ ꯚꯣꯠ ꯃꯈꯥ ꯇꯥꯅ ꯀꯟꯅ ꯊꯤꯗꯔꯤ꯫ ꯚꯣꯠ ꯃꯁꯤꯡ ꯊꯤꯕꯒꯤ ꯄꯥꯎꯗꯝ ꯃꯤꯌꯥꯝꯗ ꯑꯃꯨꯛ ꯊꯝꯖꯒꯦ꯫ ꯈ꯭ꯋꯥꯏ ꯄꯨꯝꯅꯃꯛꯄꯨ ꯊꯥꯒꯠꯆꯔꯤ꯫ ꯏꯕꯨꯡꯉꯣ, ꯔꯥꯖꯦꯟ! ꯁꯨꯃꯥꯏꯅ ꯇꯧ, ꯑꯣꯛꯇꯣꯗꯣ ꯗꯨꯀꯥꯟ ꯃꯅꯤꯡꯗ ꯏꯟꯊꯣꯛ, ꯑꯩ ꯇꯨꯃꯤꯟꯅ ꯊꯣꯛꯂꯛꯑꯒꯦ꯫ ꯌꯥꯔꯔꯣꯏ꯫ ꯆꯠꯂꯣ, ꯃꯥ, ꯅꯪ ꯀꯔꯤꯝ ꯈꯟꯒꯅꯨ, ꯅꯪ ꯀꯔꯤꯝ, ꯃꯃꯩꯗ ꯍꯦꯟꯒꯠꯂꯛꯁꯤꯅꯤ꯫ ꯌꯥꯝ ꯊꯨꯅ ꯍꯩ, ꯃꯃꯩꯗ ꯍꯦꯟꯒꯠꯂꯛꯏ, ꯅꯪ ꯀꯔꯤꯝ ꯈꯟꯒꯅꯨ꯫ ꯅꯠꯇꯦ, ꯈꯟꯅ ꯆꯩꯅꯕ ꯊꯣꯛꯅꯤꯡꯗꯦ꯫ DC ꯃꯃꯥꯡꯗ ꯚꯣꯠꯀꯤ ꯔꯤꯖꯜꯠ ꯉꯥꯏꯕ ꯃꯌꯥꯝꯁꯤꯒꯤ ꯃꯃꯥꯡꯗ ꯏꯆꯤꯜ ꯏꯅꯥꯎ ꯈꯠꯅꯒꯨꯝꯁꯦꯕ꯫ ꯑꯦ, ꯆꯠꯂꯝꯃ, ꯆꯠꯂꯝ, ꯍꯥꯏ, ꯀꯦꯇ, ꯍꯥꯏ꯫ ꯔꯕꯤꯟꯗ꯭ꯔꯣ, ꯆꯨꯝꯅ ꯁꯨꯝ ꯋꯥꯔꯤ ꯏꯆꯝ ꯆꯝꯅ ꯁꯥꯟꯅꯕꯅꯤ, ꯀꯩꯁꯨ ꯇꯧ꯫ ꯌꯥꯏ, ꯌꯥꯏ, ꯌꯥꯏ꯫ ꯑꯩ ꯋꯥ ꯍꯥꯏꯒꯦ, ꯑꯩ ꯋꯥ ꯍꯥꯏꯒꯦ, ꯅꯪ ꯒ꯭ꯌꯥꯟ ꯇꯥꯎ꯫ ꯍꯩ, ꯏꯕꯨꯡꯉꯣ, ꯇꯤꯜꯂꯤꯕꯤ ꯃꯤ ꯃꯃꯥꯡꯁꯤꯗ ꯏꯀꯥꯏ꯫ ꯅꯠꯇꯦ, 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 ꯑꯩ ꯋꯥꯔꯤ ꯁꯥꯟꯅ ꯐꯖꯅ ꯒ꯭ꯌꯥꯟ ꯇꯥꯅ, ꯏꯕꯨꯡꯉꯣ, ꯑꯩ ꯍꯥꯏꯖ, ꯑꯩ, ꯑꯩ, ꯆꯠꯂꯝꯃ꯫ ꯍꯩ, ꯅꯪ ꯂꯨꯄꯥ 500 ꯋꯥꯠꯂꯤꯁꯦ ꯍꯌꯦꯡ ꯄꯤꯔꯛꯑꯣ꯫ ꯑꯁ, ꯆꯂꯥꯝꯕ, ꯃꯥꯟꯅꯔꯨ ꯌꯥꯄꯣꯟꯇꯦ ꯁꯦ꯫ ꯁꯤ ꯃꯃꯥꯡ, ꯃꯌꯥꯝ ꯃꯃꯥꯡꯁꯤꯗ ꯃꯥꯟꯅꯔꯨ ꯌꯥꯄꯣꯟꯇꯦ꯫ ꯁꯦꯡꯅ, ꯇꯥꯃꯣ ꯅꯣꯡꯌꯥꯏꯅꯅꯦ, ꯑꯩꯒꯤ ꯇꯥꯃꯣ ꯅꯤꯡꯊꯦꯝꯗ ꯚꯣꯠ ꯄꯤꯒꯦ, ꯑꯩ ꯋꯥꯁꯛꯑꯁꯨ ꯋꯥꯁꯛꯀꯦ, ꯂꯨꯄꯥ 1,000 ꯄꯤꯌꯨꯅ ꯑꯩꯉꯣꯟꯗ ꯍꯥꯏꯕꯅꯤ꯫ ꯑꯩ ꯌꯥꯝ ꯊꯃꯣꯏ ꯁꯦꯡꯅ ꯄꯤꯖꯈꯤꯕ ꯄꯩꯁꯥꯅꯤ꯫ ꯍꯌꯦꯡ ꯂꯨꯄꯥ 500 ꯍꯥꯞꯄꯣ꯫ ꯍꯜꯂꯣ, ꯍꯜꯂꯣ, ꯍꯜꯂꯣ꯫ 42 ꯈꯨꯟꯖꯥꯎ ꯀꯦꯟꯗ꯭ꯔꯒꯤ ꯚꯣꯠ ꯃꯁꯤꯡ ꯊꯤꯕ ꯂꯣꯏꯔꯦ꯫ ꯃꯤꯌꯥꯝꯗ ꯚꯣꯠꯀꯤ ꯐꯜ ꯂꯥꯎꯊꯣꯛꯆꯔꯤ꯫ ꯍꯥꯟꯅꯗꯒꯤ ꯍꯧꯅ ꯁꯤꯇꯤꯡ MLA ꯑꯣꯏꯗꯨꯅ ꯂꯥꯛꯂꯕ ꯑꯣ ꯃꯪꯒꯤꯖꯥꯎꯒ ꯈ꯭ꯋꯥꯏꯗꯒꯤ ꯅꯛꯅꯕ ꯂꯝꯕꯥ ꯑꯣꯏꯈꯤꯕ ꯑꯔꯨꯟꯗꯒꯤ ꯚꯣꯠ 8,500 ꯍꯦꯟꯗꯨꯅ 42 ꯈꯨꯟꯖꯥꯎ ꯀꯦꯟꯗ꯭ꯔꯒꯤ ꯑꯣꯏꯅ ꯃꯪꯒꯤꯖꯥꯎꯅ ꯚꯣꯠ ꯀꯥꯔꯦ꯫ ꯑꯩꯈꯣꯏꯒꯤ ꯈꯨꯟꯖꯥꯎ ꯀꯦꯟꯗ꯭ꯔꯁꯤꯒꯤ ꯄ꯭ꯔꯖꯥ ꯏꯄꯥ ꯏꯄꯜ, ꯏꯃꯥ ꯏꯕꯦꯜ, ꯏꯆꯦ ꯏꯅꯦ, ꯃꯔꯨꯞ ꯃꯄꯥꯡ ꯈ꯭ꯋꯥꯏ ꯄꯨꯝꯅꯃꯛ ꯑꯩꯕꯨ ꯑꯍꯨꯝꯂꯛ ꯁꯨꯕ ꯑꯣꯏꯅ ꯊꯥꯒꯠꯄꯤꯔꯛꯄꯒꯤꯗꯃꯛ ꯃꯤꯌꯥꯝꯒꯤ ꯁꯤꯡꯕ ꯉꯝꯂꯣꯏꯗ ꯂꯃꯟ ꯇꯣꯟꯁꯤꯟꯖꯔꯦ꯫ ꯑꯩ ꯀꯔꯤꯒꯨꯝꯕ ꯊꯕꯛ ꯑꯃ ꯇꯧꯕ ꯃꯇꯝꯗ ꯃꯤꯌꯥꯝꯒ ꯂꯣꯏꯅꯅ ꯇꯧꯅꯤ ꯍꯥꯏꯅ ꯏꯁꯣꯔ ꯄꯟꯗꯨꯅ ꯑꯩꯅ ꯋꯥꯁꯛꯆꯔꯤ꯫ ꯃꯤꯌꯥꯝ ꯑꯃꯨꯛ ꯍꯟꯅ ꯈꯨꯔꯨꯝꯖꯔꯤ꯫ ꯃꯔꯤ ꯌꯥꯎꯅ ꯚꯣꯠ! ꯃꯔꯤ ꯌꯥꯎꯅ ꯚꯣꯠ! ꯃꯤꯌꯥꯝꯅ ꯑꯃ! ꯃꯤꯌꯥꯝꯅ ꯑꯃ! ꯍꯜꯂꯣ꯫ ꯑꯩꯈꯣꯏꯒꯤ ꯉꯁꯤꯒꯤ ꯊꯥꯕꯜ ꯑꯁꯤ ꯍꯟꯗꯛ ꯄꯥꯡꯊꯣꯛꯈꯤꯕ ꯖꯦꯅꯔꯦꯜ ꯏꯂꯦꯛꯁꯟꯗ ꯑꯩꯈꯣꯏꯒꯤ ꯑꯣꯖꯥ ꯃꯔꯤ ꯌꯥꯎꯅ ꯚꯣꯠ ꯀꯥꯔꯛꯄꯒꯤꯗꯃꯛꯇ ꯁꯤꯟꯖꯕ ꯊꯥꯕꯜꯅꯤ꯫ ꯊꯥꯕꯜ ꯑꯁꯤꯕꯨ ꯆꯣꯡꯕ ꯂꯥꯛꯄꯤꯔꯤꯕ ꯖꯦꯟꯇꯜꯃꯦꯟꯁꯤꯡꯅ ꯄꯨꯕꯤꯔꯛꯂꯤꯕ ꯒꯥꯔꯤꯁꯤꯡ ꯑꯗꯨ ꯑꯩꯈꯣꯏꯅ ꯊꯝꯖꯔꯤꯕ ꯃꯐꯝꯁꯤꯡꯁꯤꯗ ꯊꯝꯖꯤꯟꯕꯤꯗꯨꯅ ꯉꯁꯤꯒꯤ ꯊꯥꯕꯜ ꯑꯁꯤ ꯃꯄꯨꯡ ꯐꯥꯕ ꯊꯥꯕꯜ ꯑꯩꯅ ꯂꯨꯄꯥ ꯀ꯭ꯔꯣꯔ ꯀ꯭ꯔꯣꯔ ꯊꯥꯗꯔꯒ ꯚꯣꯠ ꯅꯨꯡꯉꯥꯏ ꯇꯥꯔꯝꯗ꯭ꯔꯕ? ꯀꯔꯥꯏ? ꯑꯩ ꯌꯨꯝꯗ ꯇꯤꯜꯂꯝꯕ ꯃꯤꯁꯤꯡꯗꯣ ꯀꯔꯥꯏ ꯀꯔꯥꯏ ꯆꯠꯈ꯭ꯔꯦ? ꯊꯛꯇꯣꯛ ꯆꯥꯊꯣꯛꯇꯅ ꯉꯥꯏꯍꯥꯛꯇ ꯑꯣꯏꯔꯝꯃꯕ? ꯑꯩ ꯋꯥꯀꯔꯁꯤꯡ ꯂꯨꯄꯥ ꯂꯥꯈ ꯂꯥꯈ ꯁꯤꯟꯅꯈ꯭ꯔꯒ ꯚꯣꯠ ꯅꯨꯡꯉꯥꯏ ꯊꯥꯗꯔꯝꯗ꯭ꯔꯕ? ꯑꯩ ꯋꯥꯀꯔꯁꯤꯡ ꯑꯃꯃꯝꯇ ꯀꯧꯈꯠꯂꯒ ꯀꯥꯞ ꯀꯥꯞꯇꯨꯅ ꯍꯥꯠꯀꯅꯤ꯫ ꯑꯩ ꯃꯤ ꯍꯥꯠꯀꯅꯤ꯫ ꯃꯤ ꯍꯥꯠꯀꯦ! ꯃꯤ ꯍꯥꯠꯀꯦ! ꯃꯤ ꯍꯥꯠꯀꯦ! ꯍꯩ! ꯀꯔꯤꯅꯣ? ꯀꯔꯤꯅꯣ? ꯍꯧꯖꯤꯛ ꯅꯨꯃꯤꯗꯥꯡꯒꯤ ꯄꯨꯡ 7:30 ꯇꯥꯁꯤꯜꯂꯛꯂꯕꯅꯤ꯫ ꯉꯁꯤ ꯚꯣꯠ ꯀꯥꯕꯒꯤ ꯍꯥꯏꯅꯗꯨꯅ ꯆꯣꯡꯂꯤꯕ ꯊꯥꯕꯜ ꯑꯁꯦ ꯅꯈꯣꯏꯒꯤꯗꯃꯛꯇ ꯑꯇꯝꯅꯅ ꯃꯩꯔꯥ ꯄꯥꯏꯕꯤ ꯂꯦꯞꯄꯤꯔꯣ! ꯅꯈꯣꯏꯒꯤ ꯊꯥꯕꯜꯗꯣ ꯀꯩꯗꯧꯕꯒꯦ? ꯌꯥꯔꯦ, ꯂꯦꯞꯄꯤꯔꯣ! ꯑꯩ ꯁꯤꯗ ꯑꯩꯅ ꯁꯥꯎꯔꯤꯕ ꯃꯔꯝꯁꯤ ꯀꯔꯤꯅꯣ? ꯂꯨꯄꯥ ꯀ꯭ꯔꯣꯔ ꯀ꯭ꯔꯣꯔ ꯊꯥꯗꯈ꯭ꯔꯒ, ꯗꯨꯀꯥꯟ ꯄ꯭ꯂꯣꯠ ꯀꯌꯥ ꯌꯣꯟꯊꯣꯛꯈ꯭ꯔꯒ ꯚꯣꯠꯀꯤꯗꯃꯛ ꯊꯥꯗꯈ꯭ꯔꯒ, ꯚꯣꯠꯅ ꯊꯨꯡꯉꯥꯏ ꯇꯥꯔꯝꯗ꯭ꯔꯕ? ꯑꯩ ꯃꯤ ꯍꯥꯠꯀꯅꯤ꯫ ꯇꯣꯛꯑꯁꯦ꯫ ꯃꯤ ꯍꯥꯠꯀꯅꯤ꯫ ꯑꯩꯈꯣꯏ ꯃꯇꯨꯡꯗ ꯂꯦꯞꯄꯨ, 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 ꯂꯦꯞꯇ꯭ꯔꯦ꯫ ꯑꯩꯈꯣꯏ ꯀꯔꯤ ꯇꯧꯒꯗꯒꯦ ꯍꯥꯏꯕꯗꯣ ꯌꯥꯝ ꯃꯨꯟꯅ ꯈꯟꯅ ꯃꯇꯝ ꯑꯣꯏꯔꯕꯅꯤ꯫ ꯀꯔꯤꯒꯤꯗꯃꯛꯇ ꯑꯗꯨꯝ ꯁꯥꯎꯒꯠꯄꯤꯔꯤꯕꯗꯨꯕꯣ? ꯍꯧꯖꯤꯛ ꯁꯥꯎꯔ ꯐꯒꯗꯧꯔꯤꯕ꯭ꯔꯣ? ꯍꯧꯖꯤꯛ ꯈꯟꯅꯕꯒꯤ ꯃꯇꯝ ꯅꯠꯇꯦ꯫ ꯑꯩ ꯋꯥꯀꯔꯁꯤꯡ ꯑꯃꯃꯝꯇ ꯀꯧꯔꯒ ꯀꯥꯞ ꯀꯥꯞꯇꯅ ꯍꯥꯠꯀꯅꯤ꯫ ꯇꯣꯛꯑꯁꯦ ꯍꯥꯏꯕꯅꯦ꯫ ꯍꯜꯂꯣ꯫ ꯃꯥꯅꯦ! ꯄꯨꯔꯛꯑꯣ, ꯑꯊꯨꯕꯗꯪ ꯄꯨꯔꯛꯑꯣ꯫ ꯃꯃꯤꯠ ꯅꯥꯝꯃ ꯀꯣꯠꯊꯣ! ꯃꯈꯣꯡꯗꯣ ꯀꯛꯊꯠꯂꯣ! ꯄꯨꯔꯛꯑꯣ! ꯑꯊꯨꯕꯗ ꯄꯨꯔꯛꯀꯗꯤ ꯑꯩ ꯌꯨꯝꯁꯤꯗ ꯌꯥꯝ ꯊꯨꯅ ꯄꯨꯔꯛꯑꯣ꯫ ꯊꯝꯃꯣ꯫ ꯌꯥꯔꯦ꯫ ꯀꯅꯥꯅꯣ? ꯀꯅꯥꯅꯣ ꯍꯥꯏꯕꯅꯦ? ꯀꯅꯥꯅꯣ ꯍꯥꯏꯕꯅꯦ? ꯈꯝꯕ! ꯂꯥꯏꯔ ꯃꯆꯥ ꯈꯝꯕ! ꯉꯁꯤ ꯃꯥꯒꯤ ꯑꯔꯣꯏꯕ ꯅꯨꯃꯤꯠꯅꯤ꯫ ꯁꯤꯂꯣ! ꯂꯥꯏꯔ ꯃꯆꯥ ꯈꯝꯕ, ꯉꯁꯤ ꯅꯪꯒꯤ ꯑꯔꯣꯏꯕ ꯅꯨꯃꯤꯠꯅꯤ꯫ ꯄꯩꯁꯥ ꯌꯦꯟꯕ ꯌꯦꯟꯗꯕ? ꯑꯩ ꯌꯦꯜꯂꯤ꯫ ꯌꯦꯜꯂꯤ? ꯑꯩ ꯌꯦꯜꯂꯤ, ꯇꯥꯃꯣ꯫ ꯑꯗꯨꯒ ꯀꯔꯤ ꯚꯣꯠ ꯇꯥꯜꯂꯝꯗꯦ? ꯑꯩ ꯈꯪꯗꯦ꯫ ꯅꯪ ꯅꯆꯤꯟ ꯊꯤꯗꯣꯏꯔꯣ? ꯑꯩ ꯅꯆꯤꯟ ꯊꯤꯕ꯫ ꯄꯩꯁꯥ ꯌꯦꯜꯂꯤ? ꯑꯩ ꯌꯦꯜꯂꯤ꯫ ꯌꯦꯜꯂꯤ? ꯑꯩ ꯌꯦꯜꯂꯤ, ꯇꯥꯃꯣ꯫ ꯁꯦꯡꯅ ꯈꯨꯝꯃꯣ! ꯅꯪ ꯄꯩꯁꯥ ꯌꯦꯟꯊꯣꯛꯄ꯭ꯔꯥ? ꯁꯦꯡꯅ ꯈꯨꯝꯃꯣ! ꯑꯩ ꯌꯦꯜꯂꯤ, ꯇꯥꯃꯣ꯫ ꯌꯦꯟꯊꯣꯛꯏ? ꯑꯩ ꯌꯦꯜꯂꯤ꯫ ꯑꯗꯨꯒ ꯀꯔꯤꯒꯤ ꯚꯣꯠ ꯇꯥꯍꯜꯂꯝꯗꯦ? ꯀꯔꯤꯒꯤ ꯚꯣꯠ? ꯅꯣꯡꯃꯩꯁꯤ ꯄꯥꯏꯌꯣ꯫ ꯁꯤ ꯄꯥꯏꯌꯣ꯫ ꯅꯣꯡꯃꯩꯁꯤ ꯄꯥꯏꯌꯣ꯫ ꯑꯗꯨꯒ ꯅꯪ ꯅꯌꯥꯝꯕ ꯀꯥꯞꯇꯅ ꯍꯥꯠꯀꯗꯕꯅꯤ꯫ ꯑꯩ ꯃꯗꯨ ꯉꯝꯃꯣꯏ, ꯇꯥꯃꯣ꯫ ꯑꯩ ꯉꯝꯃꯣꯏ꯫ ꯅꯪ ꯑꯩꯉꯣꯟꯗꯩ ꯄꯩꯁꯥ ꯂꯧꯊꯣꯛ ꯅꯌꯥꯝꯕꯗ ꯁꯞꯄꯣꯔꯠ ꯇꯧꯕ ꯅꯠꯇ꯭ꯔꯥ? ꯑꯩ ꯁꯞꯄꯣꯔꯠ ꯇꯧꯗꯦ꯫ ꯀꯔꯤ? ꯑꯩ ꯁꯞꯄꯣꯔꯠ ꯅꯪ ꯅꯌꯥꯝꯕ ꯍꯥꯠꯄ ꯉꯝꯃꯣꯏ? ꯑꯩ ꯉꯝꯃꯣꯏ꯫ ꯉꯝꯃꯣꯏ? ꯑꯩ ꯉꯝꯃꯣꯏ꯫ ꯅꯨꯃꯤꯠ 5ꯅꯤ ꯃꯇꯝ ꯊꯥꯔꯤ꯫ ꯅꯨꯃꯤꯠ 5ꯅꯤ ꯃꯅꯨꯡꯗ ꯅꯉꯣꯟꯗ ꯄꯤꯈꯤꯕ ꯂꯨꯄꯥ ꯂꯥꯈ 10, ꯅꯪꯒꯤ ꯂꯨꯍꯣꯡꯅꯕ ꯃꯇꯦꯡ ꯄꯥꯡꯕ 40,000 ꯍꯦꯛ ꯄꯤꯊꯣꯛꯂꯒ ꯉꯝꯗ꯭ꯔꯕ, ꯇꯥꯃꯣꯅ ꯑꯩꯉꯣꯟꯗ ꯚꯣꯇꯔꯁꯤꯡꯗ ꯌꯦꯟꯊꯣꯛꯄꯤꯅꯕ ꯄꯤꯔꯛꯄ ꯄꯩꯁꯥꯁꯤꯡꯗꯨꯗꯤ ꯑꯩꯅ ꯃꯈꯣꯏꯗ 1,000 ꯌꯦꯟꯕ, 1,200 ꯌꯦꯟꯕ, 1,500 ꯌꯦꯟꯕ ꯑꯩꯅ ꯂꯣꯏ ꯌꯦꯟꯊꯣꯛꯆꯈꯤ, ꯇꯥꯃꯣ꯫ ꯑꯗꯨꯕꯨ ꯇꯥꯃꯣꯅ ꯑꯩꯉꯣꯟꯗ ꯀꯣꯃꯤꯔꯩ ꯏꯕꯥꯅꯤ ꯂꯨꯍꯣꯡꯕꯗ ꯄꯥꯡꯕꯤꯈꯤꯕ ꯄꯩꯁꯥꯁꯤꯡꯗꯨꯗꯤ ꯑꯩ ꯁꯣꯏꯗꯅ ꯁꯤꯡꯒꯠꯆꯔꯛꯀꯦ꯫ ꯑꯗꯨꯒ ꯑꯩꯅ ꯚꯣꯇꯔꯁꯤꯡꯗ ꯌꯦꯟꯊꯣꯛꯈꯤꯕ ꯄꯩꯁꯥꯁꯤꯡꯗꯨꯗꯤ ꯑꯩꯅ ꯁꯤꯡꯐꯝ ꯊꯣꯛꯇꯦ꯫ ꯀꯔꯤ? ꯍꯥꯠꯇꯣ! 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 ꯑꯦ! ꯅꯪꯕꯨ ꯑꯩꯅ ꯏꯆꯥ ꯏꯅꯥꯎꯕꯨꯅꯤ ꯈꯟꯗꯨꯅ ꯀꯌꯥꯒꯤ ꯃꯇꯤꯛ ꯂꯨꯅ ꯆꯥꯟꯅ ꯇꯧꯗꯨꯅ ꯍꯣꯠꯅꯩ꯫ ꯅꯃꯥ ꯅꯄꯥ ꯂꯩꯇꯕ ꯅꯪꯕꯨ ꯑꯩꯈꯣꯏꯅ ꯏꯆꯥ ꯏꯌꯦꯜ ꯀꯌꯥꯒꯤ ꯃꯇꯤꯛ ꯂꯨꯅ ꯆꯥꯟꯅ ꯍꯣꯠꯅꯩ꯫ ꯑꯗꯨꯒ ꯅꯪꯅ ꯀꯔꯤꯁꯨ ꯂꯩꯇꯅ ꯑꯩꯈꯣꯏꯒꯤ ꯃꯥꯌꯣꯛꯇ ꯉꯁꯥꯏ ꯚꯣꯠ ꯍꯥꯏꯗꯣꯛꯄꯗꯁꯨ ꯅꯪꯒꯤ ꯅꯈꯨꯔꯥꯃꯛꯅ ꯑꯩꯈꯣꯏꯒꯤ ꯃꯥꯡ ꯆꯣꯡꯁꯟ ꯆꯣꯡꯁꯟꯗꯅ, ꯑꯦ, ꯅꯪꯒꯤ ꯅꯈꯨꯠꯇ ꯑꯩꯅ ꯂꯨꯄꯥ ꯂꯥꯈ ꯀꯌꯥ ꯀꯌꯥ ꯁꯤꯟꯅꯈꯤꯕꯗꯨ ꯅꯪ ꯀꯔꯥꯏ ꯁꯤꯖꯤꯟꯅꯈꯤ? ꯍꯥꯏꯌꯣ, ꯅꯪ ꯀꯔꯥꯏ ꯁꯤꯖꯤꯟꯅꯈꯤ? ꯑꯩ ꯃꯌꯥꯝꯗ ꯌꯦꯟꯊꯣꯛꯆꯈꯤ, ꯃꯌꯥꯝ꯫ ꯃꯌꯥꯝꯗ ꯌꯦꯟꯊꯣꯛꯏ? ꯑꯩ ꯃꯌꯥꯝꯗ ꯌꯦꯟꯊꯣꯛꯆꯈꯤ꯫ ꯇꯁꯦꯡꯅ ꯌꯦꯟꯊꯣꯛꯏ? ꯑꯩ ꯇꯁꯦꯡꯅ ꯌꯦꯟꯊꯣꯛꯆꯈꯤ, ꯃꯌꯥꯝ꯫ ꯑꯗꯣ ꯀꯔꯤꯒꯤꯅꯣ ꯅꯪꯒꯤ ꯖꯒꯥꯗ ꯁꯨꯞꯅꯒꯤ ꯚꯣꯠ 10ꯗ ꯍꯦꯟꯅ ꯐꯪꯗꯕꯗꯤ ꯅꯪ ꯁꯦꯟꯗꯨ ꯅꯪ ꯑꯔꯦꯝꯕꯗ ꯅꯪ ꯅꯁꯥꯒꯤ ꯑꯣꯏꯅ ꯁꯤꯖꯤꯟꯅꯈꯤ ꯅꯠꯇ꯭ꯔꯥ? ꯅꯠꯇꯦ ꯃꯦꯝ, ꯋꯥꯈꯜꯗ ꯑꯣꯟꯅꯔꯦ ꯃꯦꯝ꯫ ꯅꯪ ꯅꯁꯥꯒꯤ ꯁꯤꯖꯤꯟꯅꯈꯤ ꯅꯠꯇ꯭ꯔꯥ? ꯃꯦꯝ, ꯋꯥꯈꯜꯗ ꯑꯣꯟꯅꯔꯦ꯫ ꯍꯦ! ꯅꯕꯨꯛꯆꯦꯜ ꯁꯦꯡꯗꯕ ꯅꯪꯕꯨ ꯑꯩꯅ ꯉꯁꯤ ꯇꯥꯏꯕꯪꯄꯥꯟꯁꯤꯗ ꯍꯤꯡꯅ ꯊꯝꯃꯣꯏ꯫ ꯃꯦꯝ, ꯃꯦꯝ, ꯉꯁꯤꯁꯦ ꯅꯪꯒꯤ ꯑꯔꯣꯏꯕ ꯅꯨꯃꯤꯠꯅꯤ꯫ ꯃꯦꯝ, ꯑꯩꯅ ꯅꯪꯕꯨ ꯉꯁꯤ ꯍꯤꯡꯅ ꯑꯩ ꯇꯥꯃꯣꯒꯤꯗꯃꯛ ꯊꯃꯣꯏ ꯁꯦꯡꯅ ꯚꯣꯠ ꯈꯣꯝꯖꯈꯤꯕꯅꯤ ꯃꯦꯝ꯫ ꯃꯦꯝ, ꯄ꯭ꯂꯤꯖ, ꯑꯩ ꯃꯦꯝ, ꯃꯦꯝ, ꯄ꯭ꯂꯤꯖ꯫ ꯌꯥꯗꯦ꯫ ꯃꯕꯨꯛꯆꯦꯜ ꯁꯦꯡꯗꯕ ꯑꯉꯥꯡꯁꯦ ꯃꯁꯤ ꯑꯃ, ꯃꯁꯤ ꯑꯉꯥꯡ꯫ ꯁꯥꯟꯇꯂꯦꯝꯕꯤ! ꯃꯥ ꯑꯩꯈꯣꯏ ꯁꯤꯗ ꯍꯥꯠꯄ ꯌꯥꯗꯦ꯫ ꯀꯔꯤꯒꯤ ꯌꯥꯔꯣꯏ? ꯑꯩꯈꯣꯏ ꯕꯗꯅꯥꯝ ꯆꯥꯒꯅꯤ ꯍꯥꯏꯕꯅꯤ꯫ ꯃꯥꯁꯦ ꯃꯥꯒꯤ ꯃꯣꯡꯐꯝ, ꯃꯥꯒꯤ ꯃꯣꯡꯐꯝ꯫ ꯃꯗꯨ ꯌꯥꯗꯦ, ꯁꯥꯟꯇꯂꯦꯝꯕꯤ꯫ ꯃꯕꯨꯛꯆꯦꯜ ꯁꯦꯡꯗꯕ ꯑꯁꯨꯛ ꯌꯥꯝ ꯐꯠꯇꯕ꯫ ꯃꯗꯨ ꯌꯥꯗꯦ, ꯁꯥꯟꯇꯂꯦꯝꯕꯤ꯫ ꯑꯩꯅ ꯃꯥꯕꯨ ꯍꯣꯏ꯫ ꯄꯨꯈ꯭ꯔꯣ! ꯆꯤꯡꯌꯥꯗ꯫ ꯀꯔꯤ? ꯃꯃꯤꯠ ꯀꯣꯊꯣꯛꯑꯣ, ꯃꯈꯣꯡ ꯀꯛꯊꯠꯂꯣ꯫ ꯍꯨꯟꯗꯣꯛꯑꯝꯃꯨ ꯆꯠꯂꯣ꯫ ꯄ꯭ꯂꯤꯖ, ꯑꯩꯕꯨ ꯍꯨꯟꯗꯣꯛ꯫ ꯇꯥꯃꯣ, ꯑꯩꯕꯨ ꯃꯗꯨ ꯌꯥꯗꯦ, ꯁꯥꯟꯇꯂꯦꯝꯕꯤ꯫ ꯃꯗꯨ ꯌꯥꯗꯦ꯫ ꯀꯩꯅꯣ? ꯅꯪꯅ ꯑꯣꯏꯔꯤꯁꯤ ꯀꯔꯤꯅꯣ? ꯃꯤꯀꯨꯞ ꯑꯁꯤꯒꯤ ꯃꯃꯥꯡꯗ ꯅꯪ ꯀꯔꯤ ꯑꯣꯏꯈꯤ? ꯑꯩꯅ ꯅꯉꯣꯟꯗ ꯍꯥꯏꯈꯤꯗ꯭ꯔꯥ? ꯀꯔꯤꯒꯨꯝꯕ ꯚꯣꯠꯁꯦ ꯀꯥꯗꯕ ꯇꯥꯔꯒꯗꯤ ꯑꯩꯈꯣꯏꯅ ꯆꯦꯟꯕ ꯋꯥꯡꯈꯜ ꯈꯨꯗꯤꯡꯃꯛ ꯑꯩ ꯍꯥꯠꯀꯅꯤ ꯍꯥꯏꯗꯅ ꯋꯥꯁꯛ꯫ ꯂꯦꯝꯕꯤ꯫ ꯀꯔꯤꯒꯤꯅꯣ ꯅꯪꯅ ꯑꯩꯒꯤ ꯋꯥꯁꯛꯁꯤ ꯑꯔꯦꯝꯕ ꯇꯥꯍꯜꯂꯤꯕꯁꯤ ꯀꯔꯤꯒꯤꯅꯣ? ꯍꯥꯏꯌꯣ꯫ ꯌꯥꯔꯦ꯫ ꯀꯔꯤꯒꯤꯅꯣ? ꯁꯥꯟꯇꯂꯦꯝꯕꯤ꯫ ꯑꯦ, ꯅꯪ ꯆꯠꯀꯗꯕꯅꯤ ꯍꯧꯖꯤꯛꯃꯛ꯫ ꯑꯩꯈꯣꯏꯗ ꯂꯩꯔꯤꯕ ꯃꯤ ꯃꯌꯥꯝꯁꯦ ꯄꯨꯔꯒ ꯅꯪ ꯄꯥꯔꯤ ꯃꯆꯤꯟ ꯃꯅꯥꯎꯒꯤ ꯃꯌꯨꯝ ꯇꯨꯝꯅ ꯃꯩ ꯊꯥꯒꯗꯕꯅꯤ꯫ ꯆꯠꯂꯣ! ꯃꯈꯣꯏꯒꯤ ꯃꯌꯨꯝ ꯇꯨꯝꯅ ꯃꯩ ꯊꯥꯔꯁꯨ ꯆꯠꯂꯣ! ꯁꯥꯟꯇꯂꯦꯝꯕꯤ! ꯃꯗꯨ ꯌꯥꯗꯦ ꯍꯥꯏꯕꯅꯤ꯫ ꯅꯪ ꯉꯝꯃꯔꯣꯏ꯫ ꯅꯪ ꯑꯩꯅ ꯍꯥꯏꯕꯁꯤ ꯉꯝꯃꯔꯣꯏ꯫ ꯑꯗꯨꯛ ꯌꯥꯝꯅ ꯄꯥꯡꯗꯕ ꯅꯍꯥꯛꯅ ꯂꯩꯕꯥꯛꯀꯤ ꯁꯦꯕꯥ ꯇꯧꯅꯤ ꯍꯥꯏꯅ ꯆꯣꯡꯊꯣꯔꯛꯂꯤꯕ꯫ ꯁꯥꯟꯇꯂꯦꯝꯕꯤ! ꯐꯩ꯫ ꯅꯪꯅ ꯉꯝꯗꯕ ꯇꯥꯔꯒꯗꯤ ꯑꯩ ꯆꯠꯀꯅꯤ꯫ ꯃꯈꯣꯏꯒꯤ ꯃꯌꯨꯝ ꯇꯨꯝꯅ ꯃꯩ ꯊꯥꯒꯅꯤ꯫ ꯁꯥꯟꯇꯂꯦꯝꯕꯤ! ꯑꯩ ꯃꯗꯨ ꯌꯥꯗꯦ꯫ ꯃꯗꯨ ꯌꯥꯗꯦ ꯍꯥꯏꯕꯅꯦ꯫ ꯑꯦ, ꯃꯗꯨ ꯌꯥꯗꯦ꯫ ꯄ꯭ꯂꯤꯖ, ꯑꯩꯕꯨ ꯂꯥꯟꯅ ꯈꯟꯕꯤꯒꯅꯨ꯫ ꯑꯩ ꯇꯥꯃꯣ ꯅꯤꯡꯊꯦꯝꯕꯒꯤꯗꯃꯛ ꯊꯃꯣꯏ ꯁꯦꯡꯅ ꯚꯣꯠ ꯃꯌꯥꯝ, ꯃꯌꯥꯝ, ꯑꯩꯕꯨ ꯂꯥꯟꯅ ꯈꯟꯕꯤꯒꯅꯨ꯫ ꯑꯩ ꯇꯥꯃꯣꯒꯤꯗꯃꯛ ꯊꯃꯣꯏ ꯁꯦꯡꯅ ꯚꯣꯠ ꯈꯣꯝꯖꯈꯤꯕꯅꯤ꯫ ꯑꯩꯕꯨ ꯂꯥꯟꯅ ꯈꯟꯕꯤꯒꯅꯨ ꯃꯌꯥꯝ꯫ ꯃꯌꯥꯝ, ꯄ꯭ꯂꯤꯖ꯫ ꯍꯜꯂꯣ, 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 ꯇꯥꯆꯧ꯫ ꯑꯩꯅꯦ ꯇꯥꯆꯧ ꯈꯝꯕ꯫ ꯇꯥꯆꯧ, ꯑꯌꯨꯛꯁꯤ ꯇꯥꯃꯣ ꯅꯤꯡꯊꯦꯝꯕꯒꯤ ꯃꯅꯤꯡꯒꯤ ꯆꯤꯡꯗꯨꯗ ꯂꯩꯔꯦ ꯇꯥꯆꯧ꯫ ꯑꯩ ꯌꯥꯝ ꯋꯥꯔꯦ ꯇꯥꯆꯧ꯫ ꯑꯩꯕꯨ ꯑꯝꯇ ꯀꯟꯕꯤꯌꯨ꯫ ꯑꯩ ꯌꯥꯝ ꯋꯥꯔꯦ ꯇꯥꯆꯧ꯫ ꯑꯩꯕꯨ꯫ ꯍꯤꯡꯂꯤꯉꯩ ꯄꯨꯟꯁꯤꯗ ꯉꯁꯤꯗꯤ ꯅꯨꯡꯉꯥꯏꯅꯤ ꯈꯟꯗꯨꯅ ꯍꯤꯡꯃꯤꯟꯅꯔꯁꯤ꯫ ꯀꯃꯥꯏ ꯇꯧꯔꯤꯅꯣ? ꯑꯩꯅ ꯇꯥꯃꯣ ꯅꯤꯡꯊꯦꯝꯕꯒꯤꯗꯃꯛꯇ ꯊꯃꯣꯏ ꯁꯦꯡꯅ ꯚꯣꯠ ꯆꯦꯟꯖꯈꯤꯕꯅꯤ꯫ ꯑꯗꯨꯕꯨ ꯃꯥꯅ ꯃꯉꯣꯟꯗ ꯚꯣꯠ ꯄꯤꯗꯦ ꯍꯥꯏꯗꯨꯅ ꯑꯩꯕꯨ ꯐꯤꯕꯝ ꯁꯤ ꯑꯣꯏꯍꯜꯂꯛꯈꯤꯕꯅꯤ ꯇꯥꯆꯧ꯫ ꯑꯩꯅ ꯃꯥꯒꯤꯗꯃꯛ ꯇꯥꯆꯧꯗ ꯐꯥꯎ ꯊꯥꯡ ꯄꯥꯏꯗꯨꯅ ꯍꯥꯠꯀꯅꯤ ꯍꯥꯏꯈꯤꯕ꯫ ꯈꯝꯕ, ꯅꯪꯒꯤꯗꯃꯛ ꯇꯥꯆꯧ ꯂꯩꯔꯤꯁꯤꯗꯤ, ꯅꯪꯒꯤꯗꯃꯛ ꯏꯌꯥꯝꯕ ꯂꯩꯔꯤꯁꯤꯗꯤ ꯈꯝꯕ꯫ ꯃꯥꯅ ꯃꯥꯒꯤ ꯚꯣꯠ ꯀꯥꯗ꯭ꯔꯒ ꯃꯥꯒꯤꯗꯃꯛ ꯊꯋꯥꯏ ꯌꯥꯎꯅ ꯍꯣꯠꯅꯔꯤꯕ ꯅꯉꯣꯟꯗ ꯇꯥꯏꯅꯕ ꯌꯥꯕ꯭ꯔꯣ? ꯃꯥꯒꯤ ꯚꯣꯠ ꯀꯥꯗ꯭ꯔꯒ ꯃꯥꯒꯤ ꯋꯥꯀꯔꯁꯤꯗ ꯇꯥꯏꯅꯕ ꯌꯥꯕ꯭ꯔꯣ? ꯃꯥꯕꯨꯁꯨ ꯑꯩꯈꯣꯏꯅ ꯑꯥꯏꯟꯒꯤ ꯃꯇꯦꯡ ꯂꯧꯔꯒ ꯃꯥꯕꯨ ꯗꯟꯗꯤ ꯁꯣꯏꯗꯅ ꯄꯤꯒꯅꯤ꯫ ꯃꯥꯒꯤ ꯃꯊꯛꯇ ꯑꯀꯟꯕ ꯑꯦꯛꯁꯟ ꯂꯧꯒꯅꯤ ꯑꯩꯈꯣꯏꯅ꯫ ꯈꯝꯕ, ꯅꯪ ꯀꯩꯁꯨ ꯇꯧꯔꯣꯏꯀꯣ? ꯍꯣꯁꯄꯤꯇꯥꯜ ꯆꯠꯁꯤ꯫ ꯈꯝꯕ! ꯍꯣꯁꯄꯤꯇꯥꯜ ꯆꯠꯁꯤ꯫ ꯂꯥꯖꯤꯡꯂꯦꯝꯕꯤ! ꯀꯔꯤ ꯇꯧꯔꯦ? ꯑꯩꯈꯣꯏꯒꯤ ꯌꯨꯝꯗꯣ! ꯑꯩꯈꯣꯏ ꯌꯨꯝ ꯀꯩꯗꯧꯔꯕ? ꯑꯩꯈꯣꯏ ꯌꯨꯝꯗ ꯃꯩ ꯊꯥꯍꯧꯔꯦ! ꯀꯩꯅꯣ? ꯃꯣꯏꯅ ꯃꯣꯏꯒꯤ ꯚꯣꯠ ꯀꯥꯗꯅ ꯑꯩꯈꯣꯏꯗ ꯂꯣꯏ ꯇꯥꯏꯅꯔꯤꯁꯤꯕꯨ ꯀꯔꯤꯒꯤꯅꯣ? ꯈꯝꯕ! ꯈꯝꯕ! ꯑꯦ, ꯈꯝꯕ! ꯏꯌꯥꯝꯕꯒꯤ ꯈꯝꯕ! ꯑꯩꯈꯣꯏꯒꯤ ꯂꯝꯗꯝꯁꯤꯗ ꯍꯧꯖꯤꯛ ꯇꯧꯔꯤꯕ ꯃꯑꯣꯡꯁꯤꯕꯨ ꯀꯔꯤꯅꯣ? ꯁꯤꯔꯣ ꯚꯣꯠꯅ ꯑꯩꯈꯣꯏꯗ ꯄꯤꯔꯤꯕ ꯀꯥꯟꯅꯕ ꯍꯥꯏꯕꯁꯤꯕꯨ? ꯗꯦꯃꯣꯀ꯭ꯔꯦꯁꯤ ꯆꯠꯄ ꯂꯩꯕꯥꯛꯁꯤꯗ ꯏꯁꯥ ꯏꯁꯥꯅ ꯄꯥꯝꯖꯕ ꯀꯦꯟꯗꯤꯗꯦꯠ ꯐꯥꯎ ꯈꯟꯕ ꯌꯥꯗ꯭ꯔꯕꯣ? ꯍꯦ ꯚꯣꯠ! ꯚꯣꯠ, ꯅꯪꯗꯤ ꯂꯣꯏꯈ꯭ꯔꯦ! ꯅꯪꯅ ꯆꯨꯈꯠꯂꯝꯕ ꯂꯥꯟꯒꯤ ꯃꯩꯗꯤ ꯉꯁꯤ ꯐꯥꯎꯕ ꯂꯣꯏꯗ꯭ꯔꯤ! ꯚꯣꯠ, ꯅꯪꯗꯤ ꯂꯣꯏꯈ꯭ꯔꯦ! ꯂꯥꯟꯗꯤ ꯉꯁꯤ ꯐꯥꯎꯕ ꯂꯣꯏꯗ꯭ꯔꯤ! ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯚꯣꯠꯇꯤ ꯂꯣꯏꯔꯦ, ꯂꯥꯟꯗꯤ ꯂꯣꯏꯗ꯭ꯔꯤ꯫ ꯂꯤꯂꯥ ꯁꯥꯟꯅꯕꯤꯈꯤꯕ ꯗ ꯅꯍꯥꯔꯣꯜ ꯈꯣꯡꯊꯥꯡ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯂꯥꯌꯦꯡꯖꯔꯤ, ꯂꯥꯌꯦꯡꯖꯔꯤ꯫ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 8ꯗꯒꯤꯅ ꯅꯨꯃꯤꯠ ꯌꯨꯡꯕ ꯄꯨꯡ 12 ꯐꯥꯎꯕ ꯀꯛꯆꯤꯡ ꯕꯖꯥꯔꯗ ꯂꯩꯕ ꯄ꯭ꯔꯤꯌꯣ ꯐꯥꯔꯃꯥꯁꯤꯗ MD senior skin ꯁ꯭ꯄꯦꯁꯤꯌꯦꯂꯤꯁꯠꯀꯤ ꯃꯃꯤꯡ ꯂꯩꯔꯕ ꯗꯣꯛꯇꯔ ꯑꯃꯗꯤ ꯁ꯭ꯀꯤꯟꯒꯤ ꯑꯣꯏꯕ ꯑꯅꯥꯕ ꯃꯈꯜꯁꯤꯡꯗꯤ ꯎꯔꯤꯡ ꯊꯨꯡꯕ, ꯃꯥꯏꯍꯤꯡ ꯀꯥꯕ, ꯃꯤꯠꯈꯥꯗ ꯃꯨꯕ, ꯃꯥꯏ ꯈꯨꯏꯖꯤꯟꯕ, ꯃꯥꯏ ꯀꯥꯊꯦꯛꯄ, ꯍꯌꯤꯡ ꯃꯊꯤ ꯀꯥꯕ, ꯗꯥꯛ ꯂꯩꯕ, ꯐꯨꯔꯤ ꯊꯨꯡꯕ, ꯂꯥꯏꯀꯣꯏ ꯊꯨꯡꯕ, ꯍꯛꯆꯥꯡꯗ ꯑꯉꯧꯕ ꯄꯛꯄ, ꯍꯛꯆꯥꯡꯗ ꯍꯥꯀꯠꯆꯕ ꯄꯣꯛꯄ, ꯐꯤ ꯂꯥꯏꯀꯣꯏ ꯇꯧꯕ, ꯈꯨꯖꯤꯟ ꯄꯨꯝꯕ, ꯈꯨꯖꯤꯟꯒꯤ ꯂꯥꯏꯅꯥ ꯑꯃꯗꯤ ꯁꯝ ꯀꯦꯟꯕ, ꯁꯝ ꯍꯧꯗꯕ, ꯆꯤꯔꯥꯏ ꯇꯥꯡꯕ, ꯁ꯭ꯀꯤꯟꯒꯤ ꯑꯣꯏꯕ ꯂꯥꯏꯅꯥꯁꯤꯡ꯫ ꯍꯥꯏꯔꯤꯕ ꯃꯊꯛꯀꯤ ꯂꯥꯏꯅꯥꯁꯤꯡ ꯑꯁꯤ ꯑꯗꯣꯝꯗ ꯂꯩꯕꯤꯔꯕꯗꯤ ꯀꯛꯆꯤꯡ ꯕꯖꯥꯔꯗ ꯂꯩꯕ ꯄ꯭ꯔꯤꯌꯣ ꯐꯥꯔꯃꯥꯁꯤꯗ ꯉꯁꯤ ꯉꯁꯤꯃꯛ ꯕꯨꯀꯤꯡ ꯇꯧꯕꯤꯍꯧ꯫ ꯑꯀꯨꯞꯄ ꯃꯔꯣꯜꯒꯤꯗꯃꯛ ꯇꯥꯟꯅꯕꯤꯌꯨ ꯄ꯭ꯔꯤꯌꯣ ꯐꯥꯔꯃꯥꯁꯤ, ꯀꯛꯆꯤꯡ ꯕꯖꯥꯔ, ꯐꯨꯡꯒꯥ shopping complex, ground floor. Contact number ꯑꯃꯇꯪ ꯄꯤꯖꯔꯤ, 7005096959꯫ ꯑꯃꯨꯛꯇꯪ ꯍꯟꯅ, 7005096959꯫ ꯄꯥꯏꯜꯁ ꯑꯃꯁꯨꯡ ꯁꯥꯏꯅꯁ ꯇꯣꯟꯁꯤꯜ ꯂꯥꯌꯦꯡꯖꯔꯤ꯫ ꯄꯥꯏꯜꯁ ꯅꯥꯗꯨꯅ ꯃꯅꯨꯡ ꯆꯪꯕ ꯅꯨꯡꯉꯥꯏꯇꯕ, ꯅꯨꯡꯁꯪ ꯅꯥꯕꯗ ꯊꯦꯡꯅꯕ ꯇꯣꯉꯥꯟ ꯇꯣꯉꯥꯟꯕ ꯂꯥꯏꯑꯣꯡ ꯀꯌꯥ ꯄꯨꯝꯅꯃꯛ ꯑꯀꯛꯅꯕ ꯃꯇꯝꯒꯤ ꯃꯅꯨꯡꯗ ꯏꯋꯥ ꯋꯥꯗꯅ ꯄꯨꯡꯐ ꯐꯍꯟꯕ ꯉꯝꯖꯔꯤ꯫ ꯂꯣꯏꯅꯅ ꯁꯥꯏꯅꯁ ꯇꯣꯟꯁꯤꯜꯒꯤ ꯂꯥꯏꯑꯣꯡꯁꯤꯡꯗꯤ ꯀꯣꯛ ꯆꯤꯛꯄ, ꯉꯥꯎꯕ, ꯃꯤꯠ ꯁꯦꯡꯅ ꯎꯗꯕ, ꯁꯤꯔꯟ ꯊꯥꯡꯕ, ꯁꯣꯔ ꯍꯣꯟꯕꯗ ꯋꯥꯕ, ꯂꯣꯛ ꯈꯨꯕ, ꯉꯛꯂꯤ ꯅꯥꯕ, ꯅꯥꯇꯣꯟ ꯐꯨꯟꯒꯠꯄ, ꯇꯨꯝꯕꯗ ꯅꯥꯈꯣꯛꯄꯅꯆꯤꯡꯕ ꯅꯨꯡꯉꯥꯏꯇꯕꯁꯤꯡ ꯑꯁꯤ ꯁꯥꯏꯅꯁ ꯑꯃꯁꯨꯡ ꯇꯣꯟꯁꯤꯜꯅ ꯑꯣꯏꯍꯜꯂꯤ꯫ ꯍꯥꯏꯔꯤꯕ ꯂꯥꯏꯅꯥꯁꯤꯡ ꯑꯁꯤ ꯑꯀꯛꯅꯕ ꯅꯨꯃꯤꯠ 5ꯅꯤꯒꯤ ꯃꯅꯨꯡꯗ ꯄꯨꯡꯐ ꯐꯍꯟꯕ ꯉꯝꯖꯔꯤ꯫ ꯑꯇꯣꯞꯄ ꯃꯐꯝ ꯀꯌꯥꯗ ꯂꯥꯌꯦꯡꯂꯨꯕꯗ ꯐꯕ ꯉꯝꯗꯕ ꯀꯌꯥ ꯃꯐꯝ ꯑꯁꯤꯗ ꯂꯥꯌꯦꯡꯕꯗꯒꯤ ꯑꯐꯕ ꯀꯌꯥ ꯑꯣꯏꯈ꯭ꯔꯦ꯫ ꯄꯟꯖꯔꯤꯕ ꯑꯅꯥꯕꯁꯤꯡ ꯑꯁꯤꯕꯨ ꯁꯨꯡꯌꯦꯡ ꯌꯦꯡꯗ꯭ꯔꯤꯕꯁꯤꯡꯅ ꯑꯅꯥꯕꯒꯤ ꯃꯩꯆꯥꯛꯅ ꯋꯥꯅ ꯈꯥꯡꯗꯨꯅ ꯂꯩꯔꯤꯕ ꯑꯗꯨ ꯑꯃꯨꯛꯇꯪ ꯌꯦꯡꯊꯣꯛꯄꯤꯗꯨꯅ ꯅꯨꯡꯉꯥꯏꯅ ꯂꯩꯕꯤꯌꯨ꯫ ꯂꯥꯏꯅꯥꯁꯤꯡ ꯍꯥꯏꯕꯗꯤ ꯄꯥꯏꯜꯁ, ꯁꯥꯏꯅꯁ, ꯇꯣꯟꯁꯤꯜꯒꯤ ꯑꯅꯥꯕꯁꯤꯡ ꯑꯁꯤ ꯃꯃꯥꯡꯗ 100ꯗ 100 ꯃꯥꯏ ꯄꯥꯛꯅ ꯂꯥꯌꯦꯡꯖꯈ꯭ꯔꯕ ꯉꯥꯛꯇꯅꯤ꯫ ꯂꯥꯌꯦꯡꯖꯔꯤꯕ ꯑꯣꯖꯥ ꯑꯂꯥꯎꯗꯤꯟ, ꯁꯉꯥꯏ ꯌꯨꯝꯐꯝ ꯄꯥꯔꯠ 1, ꯏꯗꯤꯒꯥ ꯃꯃꯥꯡ, ꯂꯝꯂꯣꯡ ꯃꯔꯤ ꯐꯥꯡꯕ, ꯇꯋꯥꯔ ꯃꯈꯣꯡ꯫ ꯑꯀꯨꯞꯄ ꯃꯔꯣꯜꯒꯤꯗꯃꯛ ꯀꯣꯜ ꯇꯧꯕꯤꯌꯨ, 9366562974꯫ ꯑꯃꯨꯛꯀ ꯍꯟꯅ, 9366562974꯫ ꯃꯤꯌꯥꯝꯒꯤ ꯃꯐꯝꯗ ꯅꯨꯡꯉꯥꯏꯔꯕ ꯄꯥꯎꯖꯦꯜ ꯑꯃꯇꯪ BK agency ꯍꯩꯔꯣꯛ ꯕꯖꯥꯔꯒꯤ ꯃꯥꯏꯀꯩꯗꯒꯤ ꯄꯤꯖꯔꯤ, ꯃꯗꯨꯗꯤ ꯌꯣꯠ, ꯁꯤꯃꯦꯟ ꯑꯃꯁꯨꯡ ꯗꯥꯏꯅꯥ ꯖꯤꯡꯒ ꯃꯈꯜ ꯁꯨꯅ BK agency ꯍꯩꯔꯣꯛ ꯕꯖꯥꯔꯗ ꯂꯩꯖꯔꯤ꯫ ꯂꯣꯏꯅꯅ ꯍꯥꯏꯔꯤꯕ ꯄꯣꯠꯂꯝꯁꯤꯡ ꯑꯁꯤ ꯂꯧꯕ ꯃꯇꯝꯗ ꯒꯥꯔꯤꯒꯤ ꯆꯥꯔꯖ ꯐ꯭ꯔꯤ ꯑꯣꯏꯖꯒꯅꯤ, ꯂꯣꯏꯅꯅ ꯗꯨꯀꯥꯟꯁꯤꯡꯗ ꯌꯣꯟꯅꯕꯒꯤꯁꯨ ꯍꯣꯜꯁꯦꯜꯗ ꯐꯪꯕꯤꯒꯅꯤ꯫ ꯄꯥꯝꯕꯤꯕ ꯏꯆꯤꯜ ꯏꯅꯥꯎꯁꯤꯡꯅ ꯉꯁꯤ ꯉꯁꯤꯃꯛ ꯇꯥꯟꯅꯕꯤꯌꯨ BK agency ꯍꯩꯔꯣꯛ ꯕꯖꯥꯔ꯫ ꯍꯦꯟꯅ ꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 87300 92186꯫ ꯑꯃꯨꯛꯇꯪꯒ ꯍꯟꯅ, 87300 92186꯫ BK agency, ꯍꯩꯔꯣꯛ ꯕꯖꯥꯔ꯫ ꯂꯥꯟꯅ ꯊꯧꯔꯝ꯫ ꯇꯥꯏꯕꯪ ꯂꯩꯀꯣꯜꯗ ꯑꯩꯈꯣꯏ ꯈ꯭ꯋꯥꯏꯒꯤ ꯏꯔꯛꯇ ꯇꯤꯟꯕꯤꯔꯝꯕꯤ, ꯃꯃꯥꯡꯗꯁꯨ ꯁꯉꯥꯏꯌꯨꯝꯐꯝ ꯄꯥꯔꯠ 2 ꯒ꯭ꯔꯥꯝ ꯄꯟꯆꯥꯌꯠꯀꯤ ꯎꯄ ꯄ꯭ꯔꯙꯥꯟꯁꯨ ꯑꯣꯏꯔꯝꯕꯤ ꯅꯤꯡꯊꯧꯖꯝ ꯑꯣꯡꯕꯤ ꯅꯨꯡꯁꯤꯂꯇꯥ ꯂꯩꯃꯅ ꯍꯧꯈꯤꯕ ꯑꯣꯛꯇꯣꯕꯔꯒꯤ ꯇꯥꯡ 14, ꯃꯦꯔꯥꯒꯤ 27ꯅꯤ ꯄꯥꯟꯕ ꯌꯨꯝꯁꯀꯩꯁ ꯅꯨꯃꯤꯠꯇ ꯂꯩꯈꯤꯗ꯭ꯔꯦ꯫ ꯃꯔꯝ ꯑꯁꯤꯅ ꯂꯥꯛꯂꯤꯕ ꯆꯩꯆꯠ 18, ꯊꯥ 10, ꯏꯪ 2020 ꯀꯨꯝꯖꯥ ꯃꯦꯔꯥ ꯊꯥꯒꯤ 2ꯅꯤ ꯄꯥꯟꯕ ꯅꯣꯡꯃꯥꯏꯖꯤꯡ ꯅꯨꯃꯤꯠꯇ ꯃꯉꯥꯅꯤ ꯂꯩꯍꯨꯟ ꯇꯝꯖꯔꯒ, ꯂꯥꯛꯂꯤꯕ ꯑꯣꯛꯇꯣꯕꯔꯒꯤ ꯇꯥꯡ 24, ꯏꯪ 2020 ꯃꯦꯔꯥꯒꯤ 8ꯅꯤ ꯄꯥꯟꯕ ꯊꯥꯡꯖ ꯅꯨꯃꯤꯠꯇ ꯂꯥꯟꯅ ꯊꯧꯔꯝ ꯊꯣꯛꯂꯦ꯫ ꯃꯔꯝ ꯑꯁꯤꯅ ꯂꯩꯈꯤꯗ꯭ꯔꯕꯤꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕꯒꯤꯗꯃꯛ ꯉꯝꯖꯕ ꯍꯩꯔꯥꯡ ꯂꯩꯔꯥꯡ ꯀꯠꯆꯒꯗꯧꯔꯤ꯫ ꯃꯔꯝ ꯑꯁꯤꯅ ꯍꯧꯖꯤꯛ ꯍꯧꯖꯤꯛ ꯊꯦꯡꯅꯔꯤꯕ ꯀꯣꯚꯤꯗ-19ꯅ ꯃꯔꯝ ꯑꯣꯏꯔꯒ ꯏꯃꯨꯡ ꯃꯅꯨꯡ ꯁꯥꯒꯩ ꯅꯥꯇꯩ ꯈꯔ ꯈꯛꯇꯃꯛ ꯄꯥꯡꯊꯣꯛꯆꯔꯒꯅꯤ ꯍꯥꯏꯅ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯅꯤꯡꯊꯧꯖꯝ ꯔꯣꯕꯦꯟ ꯃꯩꯇꯩ ꯃꯄꯨꯔꯣꯏꯕ, ꯂꯝꯗꯤꯡ ꯏꯂꯥꯡꯕꯝ ꯂꯩꯀꯥꯏ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ 91.2 ꯃꯦꯒꯥꯍꯔꯠꯁꯇ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯆꯦꯅꯦꯜ ꯑꯁꯤꯗ ꯍꯧꯖꯤꯛ ꯂꯥꯟꯊꯣꯛꯆꯔꯤ ꯏꯔꯥꯏ ꯅꯨꯃꯤꯠ ꯈꯨꯗꯤꯡꯒꯤ ꯊꯝꯖꯕ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝꯗ ꯌꯨꯇ꯭ꯌꯨꯕꯇ ꯇꯥꯕꯤꯔꯤꯕ ꯂꯤꯁꯅꯔꯁꯤꯡꯒꯤꯗꯃꯛ ꯊꯝꯖꯕ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ꯫ ꯉꯁꯤꯒꯤ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝ ꯊꯧꯔꯝ ꯑꯁꯤꯗ ꯁꯤꯖꯤꯟꯅꯖꯔꯤꯕ ꯃꯣꯕꯥꯏꯜ ꯅꯝꯕꯔ ꯃꯤꯌꯥꯝꯗ ꯅꯤꯡꯁꯤꯡꯖꯔꯤ, 7630944377꯫ ꯑꯃꯨꯛꯇꯪꯒ ꯍꯟꯅ 7630944377 ꯍꯥꯏꯔꯤꯕ ꯅꯝꯕꯔꯁꯤꯗ ꯀꯣꯜ ꯇꯧꯕꯤꯔꯛꯇꯨꯅ ꯉꯁꯤꯒꯤ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝ ꯊꯧꯔꯝ ꯑꯁꯤꯗ ꯌꯨꯇ꯭ꯌꯨꯕꯇ ꯇꯥꯕꯤꯔꯤꯕ ꯂꯤꯁꯅꯔꯁꯤꯡꯅ ꯀꯣꯜ ꯇꯧꯕꯤꯔꯛꯅꯕ ꯅꯣꯜꯂꯨꯛꯆꯔꯤ꯫ ꯍꯧꯖꯤꯛ ꯉꯁꯤꯒꯤ ꯊꯧꯔꯝ ꯑꯁꯤꯒꯤ ꯑꯍꯥꯟꯕ ꯀꯣꯂꯔ ꯂꯧꯈꯠꯆꯔꯤ꯫ Hello, hello. Hello. Hello, good evening. Call ꯇꯧꯕꯤꯔꯛꯄ ꯏꯁꯥꯒꯤ ꯃꯤꯡ ꯑꯃꯗꯤ ꯂꯩꯐꯝ ꯍꯥꯏꯕꯤꯌꯨ꯫ Good evening, sir. Good evening. ꯑꯩ ꯅꯥꯔꯥꯡꯄꯥꯠ ꯃꯅꯤꯡ ꯂꯩꯀꯥꯏꯗꯒꯤ ꯕꯁꯟꯇꯅꯦꯕ꯫ ꯊꯥꯒꯠꯆꯔꯤ ꯁꯥꯔ, ꯊꯧꯔꯝ ꯑꯁꯤꯗ ꯁꯔꯨꯛ ꯌꯥꯕꯤꯔꯛꯄ ꯇꯔꯥꯝꯅ ꯑꯣꯛꯆꯔꯤ꯫ ꯀꯔꯝꯕ ꯏꯁꯩ ꯇꯥꯁꯤꯒꯦ ꯍꯥꯏꯕꯤꯌꯨ꯫ ꯆꯍꯤ ꯑꯃꯒꯤ ꯌꯦꯡꯕꯤꯔꯔꯣ ꯂꯩ ꯑꯃ ꯇꯧꯕꯗꯨ ꯑꯝꯇ ꯇꯥꯖꯒꯦ, ꯁꯥꯔ꯫ ꯊꯥꯒꯠꯆꯔꯤ, ꯌꯥꯝꯅ ꯐꯖꯕ ꯏꯁꯩꯅꯤ꯫ ꯃꯇꯝ ꯀꯨꯏꯅ ꯇꯥꯔꯨꯗ꯭ꯔꯕ ꯃꯇꯨꯡꯗ ꯉꯁꯤꯗꯤ ꯁꯥꯔꯅ ꯈꯟꯕꯤꯔꯛꯇꯅ ꯏꯁꯩꯁꯤ ꯃꯌꯥꯝ ꯄꯨꯟꯅ ꯅꯧꯍꯧꯅꯅ ꯑꯃꯨꯛ ꯇꯥꯃꯤꯟꯅꯕ ꯇꯥꯔꯦ꯫ ꯊꯥꯒꯠꯆꯔꯤ ꯁꯥꯔ, ꯑꯗꯨ ꯀꯣꯜ ꯇꯧꯕꯤꯔꯛꯄ ꯆꯥꯛ ꯏꯁꯤꯡ ꯆꯥꯕꯤꯔꯕꯣ? ꯆꯥꯔꯦ꯫ ꯀꯔꯤ ꯃꯊꯦꯜ ꯆꯥꯕꯤꯔꯒꯦ ꯉꯁꯤꯁꯤꯕꯨ? ꯁꯦꯕꯣꯠꯀ ꯊꯥꯡꯖꯤꯡꯅꯦ, ꯁꯣꯏꯕꯨꯝ ꯑꯃ ꯏꯔꯣꯜꯂ ꯆꯥꯏ꯫ ꯌꯥꯝꯅ ꯍꯥꯎꯕ ꯏꯔꯣꯟꯕꯒꯤ ꯃꯊꯦꯜ ꯑꯃꯁꯨ ꯆꯥꯕꯤꯔꯦ꯫ ꯑꯗꯣ ꯊꯥꯒꯠꯆꯔꯤ꯫ ꯀꯅꯥ ꯀꯅꯥ ꯇꯥꯕꯤꯒꯅꯤ? ꯇꯥꯕꯤꯅꯤꯡꯕ ꯏꯁꯩꯁꯦ ꯁꯥꯔꯒꯤ ꯇꯥꯍꯟꯖꯅꯤꯡꯕ ꯃꯤꯑꯣꯏꯁꯤꯡ ꯍꯥꯏꯕꯤꯒꯗꯕ ꯂꯩꯕ꯭ꯔꯥ ꯍꯥꯏꯕꯤꯌꯨ꯫ ꯈꯤꯇꯪ ꯍꯥꯞꯆꯒꯦ꯫ ꯑꯩꯈꯣꯏꯒꯤ ꯏꯇꯩꯃ ꯃꯦꯟꯊꯥꯡ, ꯑꯗꯒꯤ ꯏꯇꯩꯃ ꯔꯥꯅꯤ, ꯑꯗꯩ ꯑꯩꯒꯤ ꯏꯅꯦ ꯊꯕꯥ, ꯏꯅꯦ ꯇꯃꯥ, ꯑꯗꯩ ꯏꯅꯦ ꯂꯣꯇꯥ, ꯑꯗꯨꯒ ꯑꯩꯈꯣꯏꯒꯤ ꯂꯥꯏꯚ ꯏꯁꯇ꯭ꯔꯤꯃꯤꯡꯗ ꯂꯩꯕꯤꯔꯤꯕ ꯑꯃꯗꯤ ꯔꯦꯗꯤꯑꯣꯗ ꯇꯥꯕꯤꯔꯤꯕ ꯏꯆꯤꯟ ꯏꯅꯥꯎ ꯃꯌꯥꯝꯒ ꯄꯨꯟꯅ ꯇꯥꯃꯤꯟꯅꯖꯔꯒꯦ, ꯁꯥꯔ꯫ ꯊꯥꯒꯠꯆꯔꯤ ꯁꯥꯔ꯫ ꯌꯥꯝꯅ ꯐꯖꯕ ꯏꯁꯩꯅꯤ꯫ ꯑꯗꯣ ꯑꯍꯥꯟꯕ ꯀꯣꯂꯔꯁꯨ ꯑꯣꯏꯔꯦ, ꯑꯗꯣ ꯏꯁꯩꯁꯦ ꯃꯇꯦꯛ ꯑꯃꯇꯪꯒ ꯉꯪꯕꯤꯔꯝꯃꯒꯗꯤ ꯌꯥꯝ ꯅꯨꯡꯉꯥꯏꯖꯅꯤ ꯁꯥꯔ꯫ ꯉꯪꯗꯤ ꯉꯪꯅꯤꯡꯕꯅꯤ, ꯏꯁꯩꯗꯤ ꯐꯥꯗ꯭ꯔꯦ, ꯍꯧꯖꯤꯛ ꯉꯪꯉꯤꯅꯦ ꯑꯗꯨꯝ ꯑꯣꯏꯔꯁꯨ꯫ ꯀꯩꯁꯨ ꯀꯥꯏꯕ ꯂꯩꯇꯦ꯫ ꯑꯗꯨꯗꯤ ꯃꯈꯥ ꯇꯥꯔꯛꯄ ꯏꯁꯩꯗꯤ ꯁꯩꯁꯛꯄꯤ ꯁꯔꯗꯅꯥ ꯁꯔꯒꯝꯗꯒꯤ ꯏꯁꯩ ꯑꯁꯤ ꯇꯥꯃꯤꯟꯅꯁꯤ꯫ ꯁꯅꯥꯇꯣꯟ ꯅꯤꯡꯊꯧꯖꯥꯒꯤ ꯃꯌꯦꯛꯇ ꯁꯒꯣꯜꯁꯦꯝ ꯇꯤꯖꯦꯟꯗ꯭ꯔꯅ ꯁꯩꯔꯥꯡꯕ ꯏꯁꯩꯅꯤ, ꯇꯥꯃꯤꯟꯅꯁꯤ꯫ ꯍꯥꯏꯔꯛꯄ꯫ ꯁꯦꯠꯈꯥꯏꯔꯕ ꯊꯃꯣꯏꯁꯤꯗ ꯑꯩꯒꯤ ꯆꯤꯡꯕꯤꯔꯔꯣ ꯂꯩ ꯑꯃ, ꯆꯤꯡꯕꯤꯔꯔꯣ ꯂꯩ ꯑꯃ꯫ Hello. Hello. Hello, good evening. Call ꯇꯧꯕꯤꯔꯛꯄ ꯏꯁꯥꯒꯤ ꯃꯤꯡ ꯂꯩꯐꯝ ꯍꯥꯏꯕꯤꯌꯨ꯫ Good evening, sir. Good evening. Call ꯇꯧꯕꯤꯔꯛꯏꯕ ꯏꯁꯥꯒꯤ ꯃꯤꯡ ꯍꯥꯏꯕꯤꯌꯨ꯫ ꯐꯣꯟ ꯇꯧꯖꯔꯛꯏ ꯃꯣꯏꯔꯥꯡ ꯀꯕꯣ ꯁꯥꯖꯦꯠꯇꯒꯤ ꯂꯧꯄꯥꯛꯄꯝ ꯗꯤꯅꯦꯟꯗ꯭ꯔꯣ꯫ ꯊꯧꯔꯝ ꯑꯁꯤꯗ ꯁꯔꯨꯛ ꯌꯥꯕꯤꯔꯛꯄ ꯇꯔꯥꯝꯅ ꯑꯣꯛꯆꯔꯤ꯫ ꯀꯔꯝꯕ ꯏꯁꯩ ꯇꯥꯁꯤꯒꯦ ꯍꯥꯏꯕꯤꯌꯨ꯫ ꯃꯔꯤꯡꯊꯣꯏꯕ ꯐꯤꯂꯝꯒꯤ ꯁꯥꯔ, ꯄꯨꯁꯄꯔꯥꯅꯤꯅ ꯁꯛꯄ ꯔꯣꯃꯤ ꯃꯩꯇꯩꯒꯤ ꯃꯌꯦꯛꯇ "ꯄꯨꯟꯁꯤꯗ ꯅꯪꯒ ꯊꯦꯡꯅꯗ꯭ꯔꯕ ꯈꯪꯂꯝꯂꯣꯏ ꯅꯨꯡꯁꯤꯕ ꯀꯔꯤꯅꯣ" ꯍꯥꯏꯔꯤꯕ ꯏꯁꯩꯗꯨ ꯇꯥꯖꯒꯦ꯫ ꯌꯥꯝꯅ ꯐꯖꯕ ꯏꯁꯩꯅꯤ, ꯁꯣꯏꯗꯅꯃꯛꯀꯤ ꯇꯥꯍꯟꯖꯒꯦ꯫ ꯏꯁꯩꯁꯦ ꯔꯣꯃꯤ ꯃꯩꯇꯩꯒꯤ ꯃꯌꯦꯛꯇ ꯇꯣꯝꯕ ꯊꯥꯡꯖꯝꯅ ꯁꯩꯔꯥꯡꯕ ꯏꯁꯩꯅꯤ꯫ ꯊꯧꯔꯝ ꯑꯁꯤꯗ ꯁꯔꯨꯛ ꯌꯥꯕꯤꯔꯛꯄꯁꯦ ꯀꯌꯥꯝ ꯀꯨꯏꯕꯤꯔꯒꯦ? ꯁꯥꯔ, ꯑꯩ ꯑꯃꯨꯛꯇꯪꯗ ꯐꯪꯖꯗꯦ, ꯑꯩꯈꯣꯏꯅ ꯐꯣꯟꯁꯦ ꯑꯣꯠꯄ ꯍꯩꯖꯗꯕ ꯍꯥꯏꯒꯗꯕꯅꯤꯀꯣ꯫ ꯉꯁꯤꯁꯦ ꯗꯥꯎ ꯌꯥꯖꯔꯦ, ꯁꯥꯔ꯫ ꯊꯥꯒꯠꯆꯔꯤ꯫ ꯑꯍꯥꯟꯕꯅꯦꯕꯀꯣ? ꯑꯅꯤꯔꯛ ꯀꯨꯝꯕꯗꯤ ꯁꯨꯔꯦ, ꯁꯥꯔ꯫ ꯊꯥꯒꯠꯆꯔꯤ꯫ ꯑꯅꯤꯔꯛ ꯀꯨꯝꯕꯗꯤ ꯁꯨꯔꯦ꯫ ꯑꯗꯣ ꯌꯨꯇ꯭ꯌꯨꯕꯇ ꯇꯥꯕꯤꯕꯁꯦ ꯀꯌꯥꯝ ꯀꯨꯏꯕꯤꯔꯒꯦ ꯊꯧꯔꯝꯁꯤꯡꯁꯦ? ꯌꯨꯇ꯭ꯌꯨꯕꯇ ꯇꯥꯕꯁꯦ, ꯁꯥꯔ, ꯑꯗꯨꯝ ꯃꯔꯛ ꯃꯔꯛꯇ ꯈꯔ ꯇꯥꯖꯩꯌꯦ꯫ ꯉꯁꯤ ꯑꯗꯨꯝ ꯇꯥꯖꯩ ꯑꯗꯨꯝ, ꯁꯥꯔ, ꯑꯗꯨꯝ꯫ ꯑꯩꯅ ꯍꯥꯏꯖꯕꯅꯀꯣ, ꯌꯨꯇ꯭ꯌꯨꯕꯇ ꯇꯥꯕꯤꯔꯛꯏꯕꯁꯦ ꯀꯌꯥꯝ ꯀꯨꯏꯕꯤꯔꯒꯦ ꯍꯪꯖꯕ꯫ ꯊꯥ ꯑꯃ ꯑꯅꯤꯗ ꯉꯥꯏꯔꯤ, ꯁꯥꯔ, ꯀꯨꯏꯗ꯭ꯔꯤꯗ꯫ ꯊꯥꯒꯠꯆꯔꯤ꯫ ꯇꯥꯕꯤꯗꯕ ꯈꯔ ꯍꯥꯏꯖꯔꯛꯀꯦ, ꯁꯥꯔ꯫ ꯍꯥꯏꯕꯤꯌꯨ, ꯍꯥꯏꯕꯤꯌꯨ꯫ ꯃꯔꯤꯡꯕꯝ ꯁꯨꯔꯕꯂꯥ, ꯏꯆꯝ ꯑꯖꯦꯟ, ꯃꯥꯏꯕꯝ ꯁꯅꯥꯇꯣꯝꯕꯤ, ꯁꯤꯅꯥꯝ ꯅꯥꯎꯀꯦꯁꯣꯔ, ꯈꯣꯟꯊꯣꯡꯗ ꯒꯤꯇꯥ ꯑꯃꯗꯤ ꯂꯩꯍꯥꯎ ꯊꯤꯌꯥꯃꯔꯥꯝ, ꯗꯦꯕꯤꯁꯟ ꯃꯣꯏꯔꯥꯡꯊꯦꯝ, ꯈꯣꯌꯥꯊꯣꯡ ꯄꯣꯂꯝ ꯂꯩꯀꯥꯏꯗꯒꯤ ꯄꯣꯛꯂꯝꯕꯝ ꯑꯣꯖꯥ ꯁ꯭ꯌꯥꯃꯥ, ꯅꯣꯡꯄꯣꯛ ꯍꯩꯔꯣꯛꯇꯒꯤ ꯍꯦꯔꯣꯖꯤꯠ ꯑꯃꯗꯤ ꯑꯂꯥꯡꯕꯝ ꯑꯃꯤꯇꯥꯒ ꯄꯨꯟꯅ ꯇꯥꯃꯤꯟꯅꯔꯒꯦ, ꯁꯥꯔ꯫ ꯊꯥꯒꯠꯆꯔꯤ꯫ ꯑꯗꯨꯗꯤ ꯃꯌꯥꯝ ꯄꯨꯟꯅ ꯁꯥꯔꯅ ꯈꯟꯕꯤꯔꯛꯂꯤꯕ ꯏꯁꯩ ꯑꯁꯤ ꯇꯥꯃꯤꯟꯅꯁꯤ꯫ ꯄꯨꯁꯄꯔꯥꯅꯤꯅ ꯁꯛꯂꯤꯕ ꯏꯁꯩ, ꯔꯣꯃꯤ ꯃꯩꯇꯩꯒꯤ ꯃꯌꯦꯛꯇ ꯇꯣꯝꯕ ꯊꯥꯡꯖꯝꯅ ꯁꯩꯔꯥꯡꯕ ꯏꯁꯩꯅꯤ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ꯫ ꯑꯣꯏꯔꯝꯂꯣꯏ ꯑꯩꯁꯦ ꯑꯁꯨꯝꯅ ꯅꯪꯇꯒꯤ ꯋꯥꯈꯜꯗ ꯉꯥꯎꯔꯕꯤ꯫ ꯑꯣꯏꯔꯝꯂꯣꯏ ꯑꯩꯁꯦ ꯑꯁꯨꯝꯅ ꯅꯪꯇꯒꯤ ꯋꯥꯈꯜꯗ ꯉꯥꯎꯔꯕꯤ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ, ꯈꯪꯂꯝꯂꯣꯏ ꯅꯨꯡꯁꯤꯕ ꯀꯔꯤꯅꯣ꯫ ꯃꯄꯣꯛ ꯂꯥꯡꯑꯣꯜ ꯈꯨꯗꯤꯡꯗ ꯅꯃꯤꯒꯨꯝ ꯏꯅꯖꯕ ꯐꯪꯍꯟꯕꯤꯌꯨ꯫ ꯃꯄꯣꯛ ꯂꯥꯡꯑꯣꯜ ꯈꯨꯗꯤꯡꯗ ꯅꯃꯤꯒꯨꯝ ꯏꯅꯖꯕ ꯐꯪꯍꯟꯕꯤꯌꯨ, ꯂꯩꯍꯟꯕꯤꯌꯨ ꯃꯤꯀꯨꯞ ꯈꯨꯗꯤꯡ ꯅꯅꯥꯛꯇ ꯄꯣꯛꯄꯒꯤ ꯃꯍꯩ ꯌꯥꯟꯖꯒꯦ, ꯄꯣꯛꯄꯒꯤ ꯃꯍꯩ ꯌꯥꯟꯖꯒꯦ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤꯅꯣ꯫ ꯑꯣꯏꯔꯝꯂꯣꯏ ꯑꯩꯁꯦ ꯑꯁꯨꯝꯅ ꯅꯪꯇꯒꯤ ꯋꯥꯈꯜꯗ ꯉꯥꯎꯔꯕꯤ꯫ ꯄꯨꯟꯁꯤꯗ ꯅꯪꯒ ꯊꯦꯡꯅꯔꯝꯗ꯭ꯔꯕ ꯈꯪꯂꯝꯂꯣꯏ ꯅꯨꯡꯁꯤꯕ ꯀꯔꯤ꯫ ꯍꯜꯂꯣ꯫ Hello. Hello. Hello, good evening. Call ꯇꯧꯕꯤꯔꯛꯄ ꯏꯁꯥꯒꯤ ꯃꯤꯡ ꯑꯃꯗꯤ ꯂꯩꯐꯝ ꯍꯥꯏꯕꯤꯌꯨ꯫ ꯀꯛꯆꯤꯡꯗꯩ ꯅꯟꯗꯤꯇꯥ ꯀꯧꯏ, ꯁꯥꯔ꯫ ꯊꯥꯒꯠꯆꯔꯤ ꯃꯦꯗꯥꯝ, ꯊꯧꯔꯝ ꯑꯁꯤꯗ ꯁꯔꯨꯛ ꯌꯥꯕꯤꯔꯛꯄ ꯇꯔꯥꯝꯅ ꯑꯣꯛꯆꯔꯤ꯫ ꯀꯔꯝꯕ ꯏꯁꯩ ꯇꯥꯁꯤꯒꯦ ꯍꯥꯏꯕꯤꯌꯨ꯫ ꯀꯨꯟꯖꯕꯤꯍꯥꯔꯤꯅ ꯁꯛꯄ ꯅꯛꯁꯤꯟꯅꯕ ꯌꯥꯗ꯭ꯔꯕ ꯍꯥꯏ ꯇꯧꯕ ꯏꯁꯩꯗꯨ꯫ ꯅꯛꯁꯤꯟꯅꯕ ꯌꯥꯗ꯭ꯔꯕ ꯅꯪ ꯑꯩꯒꯤ ꯄꯨꯟꯁꯤꯅꯤ꯫ ꯑꯁꯨꯝꯅ ꯁꯩꯍꯧꯕꯁꯤꯅꯦꯕꯀꯣ꯫ ꯅꯔꯦꯟꯗ꯭ꯔ ꯅꯤꯉꯣꯝꯕꯒꯤ ꯃꯌꯦꯛꯇ ꯌꯥꯝꯅ ꯐꯖꯕ ꯏꯁꯩꯅꯤ꯫ ꯁꯣꯏꯗꯅꯃꯛꯀꯤ ꯈꯨꯗꯣꯜ ꯇꯝꯖꯒꯦ ꯏꯁꯩꯁꯦ꯫ ꯀꯅꯥ ꯀꯅꯥ ꯇꯥꯁꯤꯒꯦ ꯇꯥꯕꯤꯅꯤꯡꯕ ꯃꯦꯗꯥꯝꯒꯤ ꯃꯤꯑꯣꯏ, ꯃꯔꯨꯞ ꯃꯄꯥꯡꯁꯤꯡ ꯄꯟꯕꯤꯒꯗꯕ ꯂꯩꯕ꯭ꯔꯥ ꯍꯥꯏꯕꯤꯌꯨ꯫ ꯗꯥꯏꯃꯟ ꯔꯦꯗꯤꯑꯣꯕꯨ ꯊꯋꯥꯏ ꯌꯥꯎꯅ ꯇꯥꯔꯤꯕ ꯂꯤꯁꯅꯔ ꯄꯨꯝꯅꯃꯛꯀ, ꯑꯗꯩ ꯌꯨꯇ꯭ꯌꯨꯕꯇ ꯇꯥꯔꯤꯕ ꯄꯨꯝꯅꯃꯛꯀ ꯇꯥꯃꯤꯟꯅꯖꯒꯦ꯫ ꯊꯥꯒꯠꯆꯔꯤ, ꯌꯥꯝꯅ ꯐꯖꯕ ꯏꯁꯩꯅꯤ꯫ ꯔꯦꯗꯤꯑꯣꯗ ꯇꯥꯕꯤꯔꯤꯕ ꯑꯃꯗꯤ ꯌꯨꯇ꯭ꯌꯨꯕꯇ ꯇꯥꯕꯤꯔꯤꯕ ꯃꯌꯥꯝ ꯄꯨꯝꯅꯃꯛꯀ ꯏꯁꯩꯁꯦ ꯇꯥꯃꯤꯟꯅꯖꯒꯦ ꯍꯥꯏꯕꯤꯕꯅꯤ꯫ ꯑꯗꯣ ꯃꯦꯗꯥꯝ, ꯏꯁꯩꯁꯦ ꯃꯇꯦꯛ ꯑꯃꯇꯪꯒ ꯁꯛꯄꯤꯔꯝꯕ ꯌꯥꯕ꯭ꯔꯣ ꯏꯁꯩꯁꯦ? ꯑꯣ, ꯃꯇꯦꯛ ꯑꯃꯇꯪ ꯁꯛꯆꯒꯦ꯫ ꯊꯥꯒꯠꯆꯔꯤ, ꯃꯇꯦꯛ ꯑꯃꯇꯪ ꯈꯨꯗꯣꯜ ꯇꯝꯕꯤꯌꯨ꯫ ꯃꯈꯥ ꯇꯥꯔꯛꯄ ꯏꯁꯩꯅ ꯑꯃꯨꯛ ꯀꯨꯟꯖꯕꯤꯍꯥꯔꯤꯗꯒꯤ ꯑꯃꯨꯛ ꯇꯥꯃꯤꯟꯅꯁꯦ꯫ ꯅꯛꯁꯤꯟꯅꯕ ꯌꯥꯗꯕ ꯅꯪ ꯑꯩꯒꯤ ꯄꯨꯟꯁꯤ, ꯏꯆꯦꯜ ꯑꯃꯅ ꯈꯜꯂꯤꯕ ꯋꯥꯡꯃ ꯋꯥꯡꯃꯒꯤ ꯄꯨꯟꯁꯤ, ꯌꯦꯡꯅꯕꯁꯤ ꯅꯠꯇꯅ ꯊꯣꯡꯕꯁꯤ ꯅꯠꯇꯅ ꯅꯛꯁꯤꯟꯅꯕ ꯌꯥꯗ꯭ꯔꯕ ꯅꯪ ꯑꯩꯒꯤ ꯄꯨꯟꯁꯤ꯫ ꯁꯥꯐꯨ ꯀꯜꯂꯕ ꯏꯆꯦꯜꯁꯤꯅ ꯏꯔꯩ ꯑꯃꯨꯛ ꯂꯥꯛꯄꯗ, ꯁꯥꯐꯨ ꯀꯜꯂꯕ ꯏꯆꯦꯜꯁꯤꯅ ꯏꯔꯩ ꯑꯃꯨꯛ ꯂꯥꯛꯄꯗ, ꯌꯩꯔꯔꯤ ꯇꯠꯇꯅ ꯇꯝꯁꯤꯅ, ꯌꯩꯔꯔꯤ ꯇꯠꯇꯅ ꯇꯝꯁꯤꯅ ꯍꯥꯏꯅ ꯁꯩꯍꯧꯕ ꯏꯁꯩꯗꯣ ꯇꯥꯖꯒꯦ, ꯁꯥꯔ꯫ ꯊꯥꯒꯠꯆꯔꯤ ꯃꯦꯗꯥꯝ꯫ ꯑꯗꯨꯗꯤ ꯃꯈꯥ ꯇꯥꯔꯛꯄ ꯏꯁꯩꯗꯤ ꯀꯨꯟꯖꯕꯤꯍꯥꯔꯤꯗꯒꯤ ꯇꯥꯃꯤꯟꯅꯁꯤ꯫ ꯌꯥꯝꯅ ꯐꯖꯅꯁꯨ ꯏꯁꯩꯁꯦ ꯁꯛꯄꯤꯔꯛꯄ ꯊꯥꯒꯠꯆꯔꯤ꯫ ꯇꯤꯟꯅꯕ ꯌꯥꯗ꯭ꯔꯕ ꯅꯪ ꯑꯩꯒꯤ ꯄꯨꯟꯁꯤꯅꯤ꯫ ꯏꯆꯦꯜ ꯑꯃꯅ ꯈꯜꯂꯤꯕ ꯋꯥꯡꯃ ꯋꯥꯡꯃꯒꯤ ꯄꯨꯟꯁꯤꯅꯤ꯫ ꯌꯦꯡꯅꯕꯁꯤ ꯅꯠꯇꯅ, ꯀꯧꯅꯕꯁꯤ ꯅꯠꯇꯅ, ꯅꯛꯁꯤꯟꯅꯕ ꯌꯥꯗ꯭ꯔꯕ ꯅꯪ ꯑꯩꯒꯤ ꯄꯨꯟꯁꯤꯅꯤ꯫ ꯁꯥꯐꯨ ꯀꯜꯂꯕ ꯏꯆꯦꯜꯁꯤꯅ ꯏꯔꯩ ꯑꯃꯨꯛ ꯂꯥꯛꯄꯗ, ꯁꯥꯐꯨ ꯀꯜꯂꯕ ꯏꯆꯦꯜꯁꯤꯅ ꯏꯔꯩ ꯑꯃꯨꯛ ꯂꯥꯛꯄꯗ, ꯌꯩꯔꯔꯤ ꯇꯠꯇꯅ ꯇꯝꯊꯤꯅ, ꯌꯩꯔꯔꯤ ꯇꯠꯇꯅ ꯇꯝꯊꯤꯅ, ꯍꯥꯖꯤꯜꯂꯕ ꯊꯃꯣꯏ ꯇꯣꯔꯕꯥꯟꯗ ꯈꯥꯝꯖꯕ ꯊꯦꯝꯖꯕ ꯉꯝꯗꯅ, ꯅꯛꯁꯤꯟꯅꯕ ꯌꯥꯗ꯭ꯔꯕ ꯅꯪ ꯑꯩꯒꯤ ꯄꯨꯟꯁꯤꯅꯤ꯫ ꯏꯆꯦꯜ ꯑꯃꯅ ꯈꯜꯂꯤꯕ ꯋꯥꯡꯃ ꯋꯥꯡꯃꯒꯤ ꯄꯨꯟꯁꯤꯅꯤ꯫ ꯌꯦꯡꯅꯕꯁꯤ ꯅꯠꯇꯅ, ꯀꯧꯅꯕꯁꯤ ꯅꯠꯇꯅ, ꯅꯛꯁꯤꯟꯅꯕ ꯌꯥꯗ꯭ꯔꯕ ꯅꯪ ꯑꯩꯒꯤ ꯄꯨꯟꯁꯤꯅꯤ꯫ ꯋꯥꯡꯃ ꯋꯥꯡꯃꯗ ꯂꯦꯞꯇꯨꯅ ꯅꯪꯁꯨ ꯑꯩꯁꯨ ꯈꯣꯏꯔꯥꯡꯅ ꯋꯥꯡꯃ ꯋꯥꯡꯃꯗ ꯂꯦꯞꯇꯨꯅ ꯅꯪꯁꯨ ꯑꯩꯁꯨ ꯈꯣꯏꯔꯥꯡꯅ ꯌꯦꯡꯂꯤ ꯆꯦꯟꯊꯔꯤꯕ ꯏꯆꯦꯜꯕꯨ, ꯌꯦꯡꯂꯤ ꯆꯦꯟꯊꯔꯤꯕ ꯏꯆꯦꯜꯕꯨ꯫ ꯀꯩꯗꯅꯣ ꯏꯕꯥꯅꯤ ꯅꯛꯁꯤꯟꯅꯗꯧꯕ? ꯀꯔꯝꯕ ꯍꯤꯗꯦꯟꯗꯅꯣ ꯄꯨꯟꯒꯗꯕ? ꯅꯛꯁꯤꯟꯅꯕ ꯌꯥꯗ꯭ꯔꯕ ꯅꯪ ꯑꯩꯒꯤ ꯄꯨꯟꯁꯤꯅꯤ꯫ ꯏꯆꯦꯜ ꯑꯃꯅ ꯈꯜꯂꯤꯕ ꯋꯥꯡꯃ ꯋꯥꯡꯃꯒꯤ ꯄꯨꯟꯁꯤꯅꯤ꯫ ꯌꯦꯡꯅꯕꯁꯤꯅ꯫ ꯍꯜꯂꯣ꯫ Hello. Hello. Hello, good evening. Call ꯇꯧꯕꯤꯔꯛꯄ ꯏꯁꯥꯒꯤ ꯃꯤꯡ ꯑꯃꯗꯤ ꯂꯩꯐꯝ ꯍꯥꯏꯕꯤꯌꯨ꯫ ꯒꯨꯗ ꯏꯚꯤꯅꯤꯡ, ꯁꯥꯔ꯫ ꯑꯩ ꯊꯧꯕꯥꯜ ꯅꯤꯉꯣꯝꯕꯝꯗꯒꯤ ꯏꯆꯟ ꯊꯥꯄꯝꯆꯥ꯫ ꯊꯥꯒꯠꯆꯔꯤ, ꯊꯧꯔꯝ ꯑꯁꯤꯗ ꯁꯔꯨꯛ ꯌꯥꯕꯤꯔꯛꯄ ꯇꯔꯥꯝꯅ ꯑꯣꯛꯆꯔꯤ꯫ ꯀꯔꯝꯕ ꯏꯁꯩ ꯇꯥꯁꯤꯒꯦ ꯍꯥꯏꯕꯤꯌꯨ꯫ ꯁꯥꯔ, ꯈꯣꯟꯖꯦꯜ ꯐꯤꯂꯝꯒꯤ ꯁꯅꯥꯇꯣꯟꯅ ꯁꯛꯄ "ꯑꯋꯥꯕꯗ ꯑꯋꯥꯕ ꯄꯤꯌꯨ" ꯇꯧꯕꯗꯣ ꯑꯝꯇ ꯇꯥꯖꯒꯦ꯫ "ꯑꯋꯥꯕꯗ ꯑꯋꯥꯕ ꯄꯤꯌꯨ", ꯑꯁꯨꯝꯅ ꯁꯛꯄ ꯏꯁꯩꯁꯤꯅꯦꯕꯀꯣ, ꯍꯨꯏꯗ꯭ꯔꯣꯝ ꯅꯣꯔꯦꯟꯒꯤ ꯃꯌꯦꯛꯇ꯫ ꯁꯣꯏꯗꯅꯃꯛꯀꯤ ꯇꯥꯍꯟꯖꯒꯦ ꯏꯁꯩꯁꯦ꯫ ꯀꯅꯥ ꯀꯅꯥ ꯇꯥꯕꯤꯒꯅꯤ? ꯇꯥꯕꯤꯅꯤꯡꯕ ꯃꯔꯨꯞ ꯃꯄꯥꯡꯁꯤꯡ ꯍꯥꯏꯕꯤꯒꯗꯕ ꯂꯩꯕ꯭ꯔꯥ ꯍꯥꯏꯕꯤꯌꯨ꯫ ꯁꯥꯔ, ꯗꯥꯏꯃꯟ ꯇꯥꯕꯤꯔꯤꯕ ꯈꯨꯗꯤꯡꯃꯛꯇ ꯑꯣꯏꯅ ꯗꯦꯗꯤꯀꯦꯠ ꯇꯧꯖꯔꯦ꯫ ꯊꯥꯒꯠꯆꯔꯤ꯫ ꯑꯗꯨꯗꯤ ꯈꯣꯏꯗꯥꯕꯤꯔꯤꯕ ꯏꯁꯩꯁꯦ ꯈꯨꯗꯣꯜ ꯇꯝꯖꯔꯛꯑꯒꯦ, ꯃꯌꯥꯝ ꯄꯨꯟꯅ ꯇꯥꯃꯤꯟꯅꯁꯤ꯫ Thank you, sir. Welcome. ꯑꯋꯥꯕꯗ ꯑꯋꯥꯕ ꯄꯤꯌꯨ, ꯅꯨꯡꯉꯥꯏꯕꯗ ꯅꯨꯡꯉꯥꯏꯕ ꯍꯥꯞꯄꯨ꯫ ꯍꯥꯡꯖꯒꯅꯤ ꯊꯃꯣꯏꯗ ꯇꯨꯃꯤꯟꯅ ꯍꯧꯅꯕꯤꯅꯤ ꯄꯨꯟꯁꯤꯒꯤ ꯆꯠꯅꯕꯤꯅꯤ ꯇꯥꯏꯕꯪꯒꯤ ꯍꯤꯡꯅꯔꯤꯕ ꯊꯋꯥꯏꯒꯤ꯫ ꯊꯃꯣꯏꯒꯤ ꯋꯥꯀꯠꯁꯦ ꯀꯅꯥ ꯂꯩꯇꯦ ꯇꯥꯕꯤꯅꯕ꯫ ꯊꯃꯣꯏꯒꯤ ꯋꯥꯀꯠꯁꯦ ꯀꯅꯥ ꯂꯩꯇꯦ ꯇꯥꯕꯤꯅꯕ꯫ ꯄꯣꯠꯂꯨꯝ ꯑꯁꯦ ꯈꯥꯡꯖꯕ ꯇꯥꯏ, ꯃꯁꯤꯇꯅꯤ ꯄꯨꯟꯁꯤ ꯂꯝꯕꯤ꯫ ꯍꯧꯅꯕꯤꯅꯤ ꯄꯨꯟꯁꯤꯒꯤ ꯆꯠꯅꯕꯤꯅꯤ ꯇꯥꯏꯕꯪꯒꯤ ꯍꯤꯡꯅꯔꯤꯕ ꯊꯋꯥꯏꯒꯤ ꯑꯋꯥꯕꯗ ꯑꯋꯥꯕ ꯄꯤꯌꯨ, ꯅꯨꯡꯉꯥꯏꯕꯗ ꯅꯨꯡꯉꯥꯏꯕ ꯍꯥꯞꯄꯨ꯫ ꯈꯥꯡꯖꯒꯅꯤ ꯊꯃꯣꯏꯗ ꯇꯨꯃꯤꯟꯅ ꯍꯧꯅꯕꯤꯅꯤ ꯄꯨꯟꯁꯤꯒꯤ ꯆꯠꯅꯕꯤꯅꯤ ꯇꯥꯏꯕꯪꯒꯤ ꯍꯤꯡꯅꯔꯤꯕ ꯊꯋꯥꯏꯒꯤ꯫ ꯅꯨꯡꯉꯥꯏꯕ ꯍꯥꯞꯄꯨ꯫ ꯈꯥꯡꯖꯒꯅꯤ ꯊꯃꯣꯏꯗ ꯇꯨꯃꯤꯟꯅ꯫ ꯍꯧꯅꯕꯤꯅꯤ ꯄꯨꯟꯁꯤꯒꯤ, ꯆꯠꯅꯕꯤꯅꯤ ꯇꯥꯏꯕꯪꯒꯤ, ꯍꯤꯡꯅꯔꯤꯕ ꯊꯋꯥꯏꯒꯤ꯫ Hello. Hello, good evening, ꯗꯥ ꯕꯁꯟꯇ꯫ ꯒꯨꯗ ꯏꯚꯤꯅꯤꯡ, ꯀꯣꯜ ꯇꯧꯕꯤꯔꯛꯄ ꯏꯁꯥꯒꯤ ꯃꯤꯡ ꯂꯩꯐꯝ ꯍꯥꯏꯕꯤꯌꯨ꯫ ꯗꯥ ꯕꯁꯟꯇ, ꯑꯩ ꯁꯤꯅꯦꯃꯥ ꯃꯥꯏꯀꯩꯗꯩ ꯆꯤꯡꯈꯩ ꯃꯣꯏꯔꯥꯡ꯫ ꯆꯤꯡꯈꯩ, ꯊꯧꯔꯝ ꯑꯁꯤꯗ ꯇꯔꯥꯝꯅ ꯑꯣꯛꯆꯔꯤ꯫ ꯉꯁꯤꯗꯤ ꯀꯔꯝꯕ ꯏꯁꯩ ꯇꯥꯁꯤꯒꯦ ꯍꯥꯏꯕꯤꯌꯨ꯫ ꯆꯤꯡ ꯂꯩꯁꯨ ꯅꯪꯒꯤꯅ ꯁꯥꯔꯅꯤ ꯁꯛꯄ ꯕꯤꯁ ꯒꯨꯞꯇ ꯂꯥꯏꯁ꯭ꯔꯝꯒꯤ ꯃꯌꯦꯛꯇ ꯇꯨꯅꯤ ꯍꯥꯏꯕ ꯃꯇꯥꯡꯒꯤ ꯏꯁꯩ ꯑꯗꯨꯝ ꯇꯥꯖꯒꯦ꯫ ꯅꯨꯡꯁꯤ ꯄꯟꯊꯨꯡꯒꯤ ꯇꯧꯕ ꯏꯁꯩꯁꯤꯅꯤꯀꯣ? ꯍꯣꯏ, ꯍꯣꯏ꯫ ꯁꯣꯏꯗꯅꯃꯛꯀꯤ ꯇꯥꯍꯟꯖꯒꯦ ꯏꯁꯩꯁꯦ꯫ ꯀꯅꯥ ꯀꯅꯥ ꯇꯥꯕꯤꯒꯅꯤ, ꯇꯥꯕꯤꯅꯤꯡꯕ? ꯏꯁꯩꯁꯦ ꯑꯩ ꯏꯟꯗꯣꯝꯆꯥ ꯁꯣꯃꯤꯂꯥꯅ ꯗꯦꯗꯤꯀꯦꯠ ꯇꯧꯖꯒꯦ꯫ ꯑꯗꯣ ꯍꯩꯔꯣꯛ ꯄꯥꯔꯠ 2ꯗꯒꯤ ꯔꯣꯁꯜꯑꯅ ꯑꯃꯒ꯫ ꯌꯨꯇ꯭ꯌꯨꯕꯇ ꯇꯥꯕꯤꯔꯤꯕ ꯃꯌꯥꯝ, ꯔꯦꯗꯤꯑꯣꯒꯤ ꯈꯨꯠꯊꯥꯡꯗ ꯇꯥꯕꯤꯔꯤꯕ ꯃꯌꯥꯝꯒ ꯄꯨꯟꯅ ꯇꯥꯃꯤꯟꯅꯖꯒꯦ ꯇꯥꯕꯁꯦ꯫ ꯊꯥꯒꯠꯆꯔꯤ, ꯌꯥꯝꯅ ꯐꯖꯕ ꯏꯁꯩꯅꯤ꯫ ꯑꯗꯨꯗꯤ ꯏꯁꯩꯁꯦ ꯈꯨꯗꯣꯜ ꯇꯝꯖꯔꯛꯑꯒꯦ, ꯃꯌꯥꯝ ꯄꯨꯟꯅ ꯏꯁꯩ ꯑꯁꯦ ꯇꯥꯃꯤꯟꯅꯁꯤ꯫ ꯅꯨꯡꯁꯤ ꯄꯟꯊꯨꯡ ꯁꯦꯝꯒꯦ ꯈꯟꯗꯨꯅ ꯅꯤꯡꯉꯣꯜ ꯏꯈꯨꯠꯅ ꯊꯥꯖꯈꯤꯕꯤ ꯂꯩꯔꯥ꯫ ꯍꯣ, ꯅꯨꯡꯁꯤ ꯄꯟꯊꯨꯡ ꯁꯦꯝꯒꯦ ꯈꯟꯗꯨꯅ ꯅꯤꯡꯉꯣꯜ ꯏꯈꯨꯠꯅ ꯊꯥꯖꯈꯤꯕꯤ ꯂꯩꯔꯥ꯫ ꯍꯥꯗ ꯀꯨꯟꯗꯣ ꯅꯨꯡꯁꯤꯕꯤ ꯇꯥꯔꯣ, ꯅꯪꯅ ꯉꯁꯤ ꯂꯩꯁꯥ ꯇꯝꯖꯔꯁꯨ ꯍꯨꯛꯆꯕ ꯐꯪꯂꯔꯣꯏ, ꯍꯨꯛꯆꯕ ꯐꯪꯂꯔꯣꯏ ꯑꯃꯨꯛ ꯉꯛꯁꯝꯗ꯫ Hello. Hello. Hello, good evening. Call ꯇꯧꯕꯤꯔꯛꯄ ꯏꯁꯥꯒꯤ ꯃꯤꯡ ꯂꯩꯐꯝ ꯍꯥꯏꯕꯤꯌꯨ꯫ Good evening, sir. Phone ꯇꯧꯔꯛꯏꯕ ꯑꯩ ꯁꯂꯨꯡꯕꯝꯗꯒꯤ ꯊꯧꯅꯥꯎꯖꯝ ꯑꯁꯥꯂꯇꯥ꯫ ꯊꯧꯔꯝ ꯑꯁꯤꯗ ꯁꯔꯨꯛ ꯌꯥꯕꯤꯔꯛꯄ ꯀꯔꯝꯕ ꯏꯁꯩ ꯇꯥꯁꯤꯒꯦ ꯍꯥꯏꯕꯤꯌꯨ꯫ ꯈꯣꯡꯒꯨꯜ ꯐꯤꯂꯝꯒꯤ ꯉꯁꯤ ꯎꯅꯔꯤꯕ ꯑꯩꯈꯣꯏꯁꯦ ꯁꯩꯍꯧꯕ ꯏꯁꯩ ꯇꯥꯖꯒꯦ꯫ ꯁꯣꯏꯗꯅꯃꯛꯀꯤ ꯈꯨꯗꯣꯜ ꯇꯝꯖꯒꯦ꯫ ꯏꯕꯣꯕꯤꯒꯤ ꯃꯌꯦꯛꯇ ꯑꯥꯔ.ꯀꯦ. ꯖꯤꯇꯤꯟꯅ ꯁꯩꯔꯥꯡꯕ ꯏꯁꯩꯅꯤ꯫ ꯀꯅꯥ ꯀꯅꯥ ꯇꯥꯁꯤꯒꯦ, ꯇꯥꯕꯤꯅꯤꯡꯕ ꯃꯤꯑꯣꯏꯁꯤꯡ ꯍꯥꯏꯕꯤꯒꯗꯕ ꯂꯩꯕ꯭ꯔꯥ ꯍꯥꯏꯕꯤꯌꯨ꯫ ꯍꯣꯏ, ꯑꯩꯒꯤ ꯏꯄꯨꯔꯣꯏꯕ ꯖꯤꯇꯦꯟ, ꯏꯆꯥꯅꯨꯄꯥ ꯂꯟꯆꯦꯟꯕ, ꯑꯗꯨꯒ ꯏꯃꯥꯕꯣꯛ ꯏꯕꯦꯝꯃ, ꯏꯃꯥ ꯆꯨꯅꯥꯟꯕꯤ, ꯑꯗꯨꯒ ꯏꯅꯥꯎꯅꯨꯄꯤ ꯔꯦꯕꯤꯀꯥ, ꯂꯣꯏꯗꯥꯡꯇꯣꯝꯕꯤ, ꯔꯣꯕꯥꯔꯠ, ꯑꯗꯨꯒ ꯑꯩꯈꯣꯏ ꯌꯨꯇꯨꯕꯇ ꯇꯥꯃꯤꯟꯅꯔꯤꯕ ꯄꯨꯝꯅꯃꯛꯀ ꯇꯥꯃꯤꯟꯅꯖꯒꯦ꯫ ꯊꯥꯒꯠꯆꯔꯤ꯫ ꯑꯗꯣ ꯏꯁꯥꯁꯦ ꯌꯨꯇꯨꯕꯇ ꯇꯥꯕꯤꯔꯛꯄꯁꯦ ꯀꯌꯥꯝ ꯀꯨꯏꯕꯤꯔꯒꯦ? ꯀꯨꯏꯗ꯭ꯔꯤ, ꯊꯥ 1-2ꯃꯨꯛ ꯈꯛ ꯉꯥꯏꯔꯤ꯫ ꯊꯥꯒꯠꯆꯔꯤ꯫ ꯃꯤꯡꯁꯤ ꯌꯥꯝꯅ ꯇꯣꯏꯅꯁꯨ ꯊꯦꯡꯅꯖꯗꯕꯀꯣ꯫ ꯊꯥꯒꯠꯆꯔꯤ꯫ ꯍꯣꯏ꯫ ꯊꯧꯔꯝ ꯑꯁꯤꯗ ꯁꯔꯨꯛ ꯌꯥꯕꯤꯔꯛꯄ꯫ ꯑꯗꯨꯗꯤ ꯈꯣꯏꯗꯥꯕꯤꯔꯤꯕ ꯏꯁꯩ ꯈꯨꯗꯣꯜ ꯇꯝꯖꯔꯤ, ꯇꯥꯃꯤꯟꯅꯁꯤ꯫ ꯍꯣꯏ, thank you. Welcome. ꯉꯁꯤ ꯎꯅꯔꯤꯕ ꯑꯩꯈꯣꯏꯁꯦ ꯈꯪꯗꯦ ꯍꯌꯦꯡꯅ ꯀꯔꯤ ꯊꯣꯛꯂꯒꯕ꯫ ꯇꯨꯡꯒꯤ ꯄꯨꯟꯁꯤꯅ ꯀꯔꯤ ꯑꯣꯏꯔꯛꯀꯅꯤ? ꯇꯨꯡꯒꯤ ꯄꯨꯟꯁꯤꯅ ꯀꯔꯤ ꯑꯣꯏꯔꯛꯀꯅꯤ? ꯈꯜꯂꯨꯕꯗ ꯅꯣꯡꯉꯥꯟꯈꯤꯕ ꯈꯪꯍꯧꯗꯦ꯫ ꯉꯁꯤ ꯎꯅꯔꯤꯕ ꯑꯩꯈꯣꯏꯁꯦ ꯈꯪꯗꯦ ꯍꯌꯦꯡꯅ ꯀꯔꯤ ꯊꯣꯛꯂꯒꯕ꯫ ꯁꯤꯔꯒ ꯂꯣꯏꯔꯕ ꯃꯤꯑꯣꯏ ꯃꯄꯣꯛꯁꯦ ꯅꯩꯍꯠꯄꯤꯔꯝꯂꯒ ꯑꯇꯣꯟꯕꯁꯤꯡꯕꯨ ꯅꯣꯛꯂꯤ ꯀꯅꯥꯅ ꯃꯤꯀꯞ ꯇꯥꯔꯒ ꯊꯃꯣꯏ ꯄꯦꯟꯅ? ꯅꯣꯡꯃ ꯁꯤꯔꯒ ꯂꯣꯏꯔꯕ ꯃꯤꯑꯣꯏ ꯃꯄꯣꯛꯁꯦ ꯅꯩꯍꯠꯄꯤꯔꯝꯂꯒ ꯑꯇꯣꯟꯕꯁꯤꯡꯕꯨ ꯅꯣꯛꯂꯤ ꯀꯅꯥꯅ ꯃꯤꯀꯞ ꯇꯥꯔꯒ ꯊꯃꯣꯏ ꯄꯦꯟꯅ? ꯇꯦꯜꯂꯕ ꯄꯨꯟꯁꯤꯒꯤ ꯂꯝꯕꯤ ꯑꯁꯤꯗ ꯑꯆꯧ ꯄꯤꯁꯛ ꯀꯔꯤꯒꯤ ꯊꯝꯕꯤꯔꯝꯂꯤ? ꯉꯁꯤ ꯎꯅꯔꯤꯕ ꯑꯩꯈꯣꯏꯁꯦ ꯈꯪꯗꯦ ꯍꯌꯦꯡꯅ ꯀꯔꯤ ꯊꯣꯛꯂꯒꯕ꯫ ꯋꯥꯁꯛ ꯑꯃꯒ ꯂꯣꯏꯅꯅ ꯂꯥꯛꯈꯤ ꯇꯥꯏꯕꯪꯗ ꯈꯣꯝꯂꯥꯡ ꯂꯃꯟꯁꯤꯡꯒꯤ ꯄꯟꯊꯧ ꯈꯣꯡꯒꯨꯜꯂꯤꯒꯦ꯫ ꯈꯪꯗꯦ ꯕꯤꯙꯤꯅ ꯀꯔꯤ ꯑꯃꯨꯛ ꯇꯝꯂꯤꯒꯕ, ꯇꯝꯂꯤꯒꯕ꯫ ꯃꯁꯛ ꯑꯃꯒ ꯂꯣꯏꯅꯅ ꯂꯥꯛꯈꯤ ꯇꯥꯏꯕꯪꯗ꯫ ꯈꯣꯡꯂꯥꯡ ꯂꯃꯟꯁꯤꯡꯒꯤ ꯄꯟꯊꯧ ꯈꯣꯡꯒꯨꯜ ꯂꯤꯒꯦ, ꯈꯪꯗꯦ ꯕꯤꯙꯤꯅ ꯀꯔꯤ ꯑꯃꯨꯛ ꯇꯝꯂꯤꯒꯕ, ꯇꯝꯂꯤꯒꯕ꯫ ꯅꯤꯡꯖꯕ ꯀꯌꯥꯁꯦ ꯄꯥꯡꯕ ꯉꯝꯗ꯭ꯔꯤꯉꯩ ꯆꯠꯈꯤꯗꯔꯥ ꯅꯨꯡꯁꯤꯔ ꯊꯋꯥꯏ ꯃꯥꯅ꯫ ꯉꯁꯤ ꯎꯅꯔꯤꯕ ꯑꯩꯈꯣꯏꯁꯦ ꯈꯪꯗꯦ ꯍꯌꯦꯡꯅ ꯀꯔꯤ ꯊꯣꯛꯂꯒꯕ꯫ ꯇꯨꯡꯒꯤ ꯄꯨꯟꯁꯤꯅ ꯀꯔꯤ ꯑꯣꯏꯔꯛꯀꯅꯤ? ꯇꯨꯡꯒꯤ ꯄꯨꯟꯁꯤꯅ ꯀꯔꯤ ꯑꯣꯏꯔꯛꯀꯅꯤ? Hello. Hello, good evening. Call ꯇꯧꯕꯤꯔꯛꯄ ꯏꯁꯥꯒꯤ ꯃꯤꯡ ꯑꯃꯗꯤ ꯂꯩꯐꯝ ꯍꯥꯏꯕꯤꯌꯨ꯫ ꯑꯩ ꯆꯤꯡꯊꯥꯡꯗꯒꯤ ꯑꯦꯝꯕꯤ ꯀꯕꯤꯇꯥ ꯁꯛꯄ꯫ ꯊꯥꯒꯠꯆꯔꯤ ꯊꯧꯔꯝ ꯑꯁꯤꯗ ꯁꯔꯨꯛ ꯌꯥꯕꯤꯔꯛꯄ꯫ ꯉꯁꯤꯒꯤ ꯊꯧꯔꯝ ꯑꯁꯤꯒꯤ ꯑꯔꯣꯏꯕ ꯀꯣꯂꯔꯅꯤ꯫ ꯀꯔꯝꯕ ꯏꯁꯩ ꯇꯥꯁꯤꯒꯦ ꯍꯥꯏꯕꯤꯌꯨ꯫ ꯎꯟꯁꯤꯟ ꯐꯤꯂꯝꯒꯤ ꯅꯥꯎꯕꯣꯏꯒ ꯄꯨꯁꯄꯥꯅꯤꯒ ꯁꯛꯄ ꯂꯩꯔꯝꯗ꯭ꯔꯕ ꯀꯩꯒꯨꯝꯕ ꯅꯨꯡꯁꯤꯕ ꯍꯥꯏꯕ ꯏꯁꯩꯗꯨ ꯑꯝꯇ ꯊꯥꯖꯒꯦ꯫ ꯊꯥꯒꯠꯆꯔꯤ꯫ ꯁꯣꯏꯗꯅꯃꯛꯀꯤ ꯇꯥꯍꯟꯖꯒꯦ ꯏꯁꯩꯁꯦꯀꯣ, ꯄ꯭ꯔꯐꯨꯜꯂꯣꯒꯤ ꯃꯌꯦꯛꯇ ꯅꯥꯎꯕꯣꯏ ꯑꯃꯗꯤ ꯄꯨꯁꯄꯔꯥꯅꯤ ꯑꯅꯤ ꯄꯨꯟꯅ ꯁꯛꯃꯤꯟꯅꯕꯅꯤ꯫ ꯀꯅꯥ ꯀꯅꯥ ꯇꯥꯕꯤꯒꯅꯤ? ꯇꯥꯕꯤꯅꯤꯡꯕ ꯃꯤꯑꯣꯏꯁꯤꯡ ꯍꯥꯏꯕꯤꯒꯗꯕ ꯂꯩꯕ꯭ꯔꯥ ꯍꯥꯏꯕꯤꯌꯨ꯫ ꯏꯁꯩꯁꯦ ꯌꯨꯇꯨꯕꯇꯅꯦ, ꯑꯗꯨꯝ ꯃꯌꯥꯝꯒ ꯇꯥꯃꯤꯟꯅꯖꯒꯦ, ꯑꯗꯨꯒ ꯑꯕꯨꯡ ꯆꯥꯅ ꯑꯃꯇꯪ ꯗꯦꯗꯤꯀꯦꯠ ꯇꯧꯖꯒꯦ꯫ ꯑꯗꯨꯗꯤ ꯏꯁꯩꯁꯦ ꯈꯨꯗꯣꯜ ꯇꯝꯖꯔꯛꯑꯒꯦ, ꯃꯌꯥꯝ ꯄꯨꯟꯅ ꯏꯁꯩꯁꯦ ꯇꯥꯃꯤꯟꯅꯁꯤ꯫ ꯂꯩꯔꯝꯗ꯭ꯔꯕ ꯀꯔꯤꯒꯨꯝꯕ ꯅꯨꯡꯁꯤꯕ, ꯍꯥꯏꯔꯝꯂꯣꯏ ꯅꯐꯝꯗ ꯋꯥꯍꯩ ꯑꯃꯐꯥꯎ꯫ ꯅꯨꯡꯁꯤꯕꯒꯤ ꯀꯜꯂꯕ ꯃꯌꯥꯏꯅ ꯊꯝꯈꯤꯕꯅꯤ ꯅꯐꯝꯗ ꯅꯨꯡꯁꯤ ꯋꯥꯍꯩ꯫ ꯈꯪꯂꯝꯂꯣꯏꯗꯕ ꯈꯤꯇꯪ ꯋꯥꯠꯂꯤꯗ, ꯅꯪꯒꯤ ꯁꯦꯡꯂꯕ ꯅꯨꯡꯁꯤꯕꯁꯦ꯫ ꯅꯥꯊꯩꯔꯝꯂꯕ ꯀꯔꯤꯒꯨꯝꯕ ꯅꯍꯥꯛꯄꯨ ꯎꯔꯝꯂꯣꯏꯀꯣ ꯅꯍꯥꯛꯀꯤ ꯐꯖꯕꯁꯦ꯫ ꯂꯩꯔꯝꯗ꯭ꯔꯕ ꯀꯔꯤꯒꯨꯝꯕ ꯅꯨꯡꯁꯤꯕ, ꯍꯥꯏꯔꯝꯂꯣꯏ ꯅꯐꯝꯗ ꯋꯥꯍꯩ ꯑꯃꯐꯥꯎ꯫ ꯄꯥꯊꯔꯕꯅꯤ ꯊꯃꯣꯏ ꯂꯩꯃꯥꯏꯁꯦ, ꯄꯥꯝꯖꯕ ꯁꯛꯇꯝꯗꯨ ꯌꯦꯛꯄꯗ꯫ ꯑꯅꯧꯕ ꯆꯦꯅꯥꯁꯨ ꯍꯥꯡꯗꯣꯛ ꯉꯝꯗꯦ, ꯅꯪꯒꯤ ꯏꯍꯨꯜ ꯐꯪꯗꯕꯅ꯫ ꯑꯩꯒꯤ ꯄꯨꯟꯁꯤꯒꯤ ꯋꯥꯔꯤ ꯏꯕꯗ, ꯅꯪ ꯌꯥꯎꯗꯅꯗꯤ ꯃꯄꯨꯡ ꯐꯥꯗꯦ꯫ ꯆꯤꯡ ꯄꯥꯠ ꯇꯨꯔꯦꯜꯅ ꯂꯝꯒꯤ ꯐꯖꯕ ꯃꯁꯛ ꯁꯦꯝꯃꯤ, ꯊꯃꯣꯏ ꯍꯨꯕ ꯋꯥꯍꯩ ꯀꯌꯥꯅ ꯅꯨꯡꯁꯤꯕꯒꯤ ꯃꯔꯣꯜ ꯍꯜꯂꯤ, ꯅꯨꯡꯁꯤꯕꯒꯤ ꯋꯥꯡꯂꯕ ꯐꯖꯕ ꯐꯤꯗꯥꯅ꯫ ꯏꯀꯥꯏ ꯈꯨꯝꯅꯔꯤ ꯅꯍꯥꯛꯄꯨ ꯃꯇꯝ ꯆꯨꯞꯄꯗ꯫ ꯂꯩꯔꯝꯗ꯭ꯔꯕ ꯀꯔꯤꯒꯨꯝꯕ ꯅꯨꯡꯁꯤꯕ ꯍꯥꯏꯔꯝꯂꯣꯏ ꯅꯐꯝꯗ ꯋꯥꯍꯩ ꯑꯃꯐꯥꯎ꯫ ꯅꯨꯡꯁꯤꯕ ꯅꯨꯡꯁꯤꯕ ꯁꯥꯒꯠꯅꯕ ꯍꯣꯠꯅꯕꯗ ꯊꯧꯗꯣꯛ ꯀꯌꯥ ꯀꯌꯥ ꯂꯩꯇꯦꯡꯈꯔꯦ꯫ ꯅꯪꯒꯤ ꯃꯤꯅꯨꯡꯁꯤ ꯃꯇꯪ ꯉꯥꯏꯕꯗ ꯄꯨꯟꯁꯤꯒꯤ ꯁꯤꯟꯊꯥꯁꯨ ꯀꯥꯎꯔꯛꯂꯦ꯫ ꯈꯣꯡꯐꯝ ꯃꯁꯤꯡ ꯐꯅ ꯌꯥꯝꯂꯛꯂꯦ, ꯅꯪꯒꯤ ꯂꯩꯐꯝ ꯌꯧꯅꯕ ꯍꯣꯠꯅꯕꯗ꯫ ꯅꯪꯒꯤ ꯋꯥꯍꯩ ꯈꯨꯗꯤꯡꯅ ꯄꯨꯔꯤ ꯑꯩꯕꯨ ꯄꯥꯛꯂ ꯅꯨꯡꯁꯤ ꯄꯥꯛꯇ꯫ ꯅꯪꯒꯤ ꯋꯥꯉꯥꯡ ꯈꯨꯗꯤꯡꯗ ꯊꯝꯂꯨꯔꯤ ꯑꯁꯥꯟꯕ ꯃꯤꯠꯌꯦꯡ, ꯆꯦꯛꯁꯤꯟꯅ ꯊꯝꯂꯤꯕ ꯑꯩꯒꯤ ꯅꯨꯡꯁꯤꯕꯁꯦ꯫ ꯐꯤꯔꯦꯞ ꯂꯧꯔꯦ ꯉꯁꯤꯗꯤ ꯅꯍꯥꯛ ꯈꯛꯇꯒꯤ꯫ ꯂꯩꯔꯝꯗ꯭ꯔꯕ ꯀꯔꯤꯒꯨꯝꯕ ꯅꯨꯡꯁꯤꯕ ꯍꯥꯏꯔꯝꯂꯣꯏ ꯅꯐꯝꯗ ꯋꯥꯍꯩ ꯑꯃꯐꯥꯎ꯫ ꯈꯪꯂꯝꯂꯣꯏꯗꯕ ꯈꯤꯇꯪ ꯋꯥꯠꯂꯤꯗ ꯅꯪꯒꯤ ꯁꯦꯡꯂꯕ ꯅꯨꯡꯁꯤ꯫ ꯇꯥꯃꯤꯟꯖꯈꯤꯕ ꯏꯁꯩ ꯑꯁꯤꯒ ꯂꯣꯏꯅꯅ ꯉꯁꯤꯒꯤ ꯑꯣꯏꯅꯗꯤ ꯏꯔꯥꯏ ꯅꯨꯃꯤꯠ ꯈꯨꯗꯤꯡꯒꯤ ꯊꯝꯖꯕ ꯇꯥꯕꯤꯅꯤꯡꯕ ꯏꯁꯩ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝꯗ ꯌꯨꯇ꯭ꯌꯨꯕꯇ ꯇꯥꯕꯤꯔꯤꯕ ꯂꯤꯁꯅꯔꯁꯤꯡꯒꯤꯗꯃꯛ ꯊꯝꯖꯕ ꯊꯧꯔꯝ ꯃꯇꯥꯡ ꯑꯁꯤꯗ ꯂꯣꯏꯁꯤꯟꯖꯔꯤ꯫ ꯉꯁꯤꯒꯤ ꯊꯧꯔꯝ ꯑꯁꯤꯗ ꯀꯣꯜ ꯇꯧꯕꯤꯗꯨꯅ ꯊꯧꯔꯝ ꯑꯁꯤꯕꯨ ꯃꯄꯨꯡ ꯐꯥꯍꯟꯕꯤꯈꯤꯕꯁꯤꯡ, ꯂꯣꯏꯅꯅ ꯊꯧꯔꯝ ꯑꯁꯤꯕꯨ ꯔꯦꯗꯤꯑꯣꯒꯤ ꯈꯨꯠꯊꯥꯡꯗ, ꯌꯨꯇ꯭ꯌꯨꯕ ꯑꯃꯗꯤ ꯈꯨꯠꯁꯦꯝ ꯂꯥꯏꯚꯀꯤ ꯈꯨꯠꯊꯥꯡꯗ ꯇꯥꯕꯤꯈꯤꯕꯁꯤꯡ ꯄꯨꯝꯅꯃꯛꯄꯨ ꯊꯥꯒꯠꯆꯕ ꯐꯣꯡꯗꯣꯛꯆꯔꯤ꯫ ꯂꯩꯈꯜ ꯁꯨꯅ ꯁꯥꯠꯂꯕ ꯂꯩꯀꯣꯜꯅꯤ꯫ ꯀꯥꯡꯂꯨꯞ ꯀꯌꯥꯒꯤ ꯏꯇꯤꯟꯐꯝꯅꯤ꯫ ꯈꯦꯟꯅꯕ ꯂꯩꯇ꯭ꯔꯕ ꯍꯛꯆꯥꯡꯒꯤ ꯊꯋꯥꯏꯅꯤ꯫ Diamond FM radio. ꯑꯣ, ꯗꯥꯏꯃꯟ FM radio. 91.2 Diamond Radio Channel. ꯂꯥꯌꯦꯡꯖꯔꯤ, ꯂꯥꯌꯦꯡꯖꯔꯤ꯫ ꯅꯥꯎꯔꯦꯝ ꯐꯥꯔꯃ ꯀꯛꯆꯤꯡꯗ ꯗꯣꯛꯇꯔ ꯔꯣꯀꯤ, ꯆꯥꯏꯜ ꯁ꯭ꯄꯦꯁꯤꯌꯦꯂꯤꯁꯅ ꯅꯣꯡꯃꯥꯏꯖꯤꯡ, ꯅꯤꯡꯊꯧꯀꯥꯕ, ꯌꯨꯝꯁꯀꯩꯁ, ꯁꯒꯣꯜꯁꯦꯟ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 2 ꯐꯥꯎꯕꯗ ꯂꯥꯛꯄꯤꯗꯨꯅ ꯍꯦꯛ ꯄꯣꯛꯄꯗꯒꯤꯅ ꯆꯍꯤ 14 ꯐꯥꯎꯕꯒꯤ ꯃꯅꯨꯡꯗ ꯂꯩꯕ ꯑꯉꯥꯡꯁꯤꯡꯗ ꯅꯥꯕ ꯂꯥꯏꯑꯣꯡꯁꯤꯡ ꯂꯥꯌꯦꯡꯖꯔꯤ꯫ ꯑꯉꯥꯡꯗ ꯂꯣꯛ ꯂꯥꯏꯍꯧ ꯇꯧꯕ, ꯐꯨꯔꯤ ꯊꯣꯛꯄ, ꯆꯥꯅꯤꯡ ꯊꯛꯅꯤꯡꯕ ꯄꯣꯛꯇꯕ, ꯑꯉꯥꯡ ꯆꯥꯎꯒꯟ ꯊꯤꯕ, ꯑꯉꯥꯡꯒꯤ ꯁ꯭ꯀꯤꯟꯒꯤ ꯑꯣꯏꯕ ꯂꯥꯏꯅꯥꯁꯤꯡ, ꯂꯣꯏꯅꯅ ꯑꯉꯥꯡ ꯅꯣꯔꯃꯦꯜ ꯇꯥꯗꯕ ꯀꯣꯛꯀꯤ ꯑꯣꯏꯕ ꯂꯥꯌꯦꯡꯁꯤꯡ ꯂꯥꯌꯦꯡꯖꯔꯤ꯫ ꯂꯣꯏꯅꯅ ꯗꯣꯛꯇꯔ ꯁꯨꯄ꯭ꯔꯤꯌꯥ ꯆꯤꯡꯊꯥꯝ, ENT surgeon, MS ENT gold medalist doctor ꯑꯁꯤꯅ ꯅꯤꯡꯊꯧꯀꯥꯕ, ꯌꯨꯝꯁꯀꯩꯁ, ꯏꯔꯥꯏ ꯑꯃꯁꯨꯡ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 1 ꯐꯥꯎꯕꯗ ꯂꯥꯛꯄꯤꯗꯨꯅ ENTꯒꯤ ꯑꯣꯏꯕ ꯂꯥꯏꯅꯥꯁꯤꯡ, ꯀꯣꯛ ꯆꯤꯛꯄ, ꯀꯣꯛ ꯉꯥꯎꯕ, ꯅꯥꯇꯣꯟ ꯐꯨꯟꯕ, ꯅꯥꯇꯣꯟ ꯃꯍꯤ ꯆꯦꯟꯕ, ꯅꯥꯇꯣꯟ ꯃꯅꯝ ꯐꯥꯎꯗꯕ, ꯍꯛꯊꯤ ꯈꯟꯕ, ꯁꯥꯏꯅꯁ ꯂꯩꯕ, ꯂꯣꯏꯅꯅ ꯅꯥ ꯉꯪꯕ, ꯅꯥ ꯇꯥꯗꯕ, ꯊꯥꯏꯔꯣꯏꯗ ꯂꯩꯕ, ꯇꯣꯟꯁꯤꯜ ꯂꯩꯕ, ꯈꯣꯟꯖꯦꯜ ꯁꯤꯊꯕ ꯑꯃꯗꯤ ꯈꯧ ꯄꯣꯝꯕ ꯑꯁꯤꯅꯆꯤꯡꯕ ENTꯒꯤ ꯑꯣꯏꯕ ꯂꯥꯏꯑꯣꯡꯁꯤꯡ ꯂꯥꯌꯦꯡꯖꯔꯤ꯫ ꯂꯥꯌꯦꯡꯖꯔꯤꯕ ꯃꯐꯝ: ꯅꯥꯎꯔꯦꯝ ꯐꯥꯔꯃ, ꯀꯛꯆꯤꯡ ꯕꯖꯥꯔ, ꯅꯤꯌꯔ ꯑꯖꯥꯗ ꯍꯣꯜ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ: 8974885395꯫ ꯑꯃꯨꯛꯇꯪꯒ ꯍꯟꯅ, 8974885395꯫ ꯀꯕꯤꯔꯥꯅꯤ ꯐꯨꯟꯗ꯭ꯔꯩꯃꯌꯨꯝ ꯖꯨꯕꯤꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯃꯅꯨꯡ ꯆꯪꯕ ꯌꯥꯗꯕ, ꯃꯅꯨꯡ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯏꯅꯥꯎꯇꯣꯝꯕꯤ ꯗꯦꯕꯤ, ꯀꯥꯏꯔꯦꯝꯕꯤꯈꯣꯛ ꯃꯃꯥꯡ ꯂꯩꯀꯥꯏ꯫ ꯈꯟꯅꯕꯤꯌꯨ, ꯇꯥꯟꯅꯕꯤꯌꯨ, ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯟ ꯃꯈꯥ ꯃꯦꯟ ꯔꯣꯗ, ꯑꯀꯨꯞꯄ ꯃꯔꯣꯜꯒꯤꯗꯃꯛ ꯀꯣꯜ ꯇꯧꯕꯤꯔꯛꯎ 9402783274꯫ ꯑꯃꯨꯛꯇꯪꯒ ꯍꯟꯅ, 9402783274꯫ ꯂꯥꯌꯦꯡꯖꯔꯤ, ꯂꯥꯌꯦꯡꯖꯔꯤ꯫ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 8ꯗꯒꯤꯅ ꯑꯌꯨꯛ ꯄꯨꯡ 11 ꯐꯥꯎꯕꯗ ꯀꯛꯆꯤꯡ ꯕꯖꯥꯔꯗ ꯂꯩꯕ ꯄ꯭ꯔꯤꯌꯣ ꯐꯥꯔꯃꯥꯁꯤꯗ ENT ꯑꯃꯁꯨꯡ ꯑꯣꯔꯊꯣꯒꯤ ꯃꯃꯤꯡ ꯂꯩꯔꯕ ꯗꯣꯛꯇꯔꯁꯤꯡꯅ ꯂꯥꯌꯦꯡꯕꯒꯤ ꯈꯨꯗꯣꯡꯆꯥꯕ ꯄꯤꯖꯔꯤ꯫ ENTꯒꯤ ꯑꯣꯏꯕ ꯑꯅꯥꯕ ꯃꯈꯜꯁꯤꯡꯗꯤ ꯅꯥꯀꯣꯡꯗ ꯄꯣꯝꯕ, ꯅꯥꯀꯣꯡ ꯂꯥꯏꯐꯨꯜ ꯇꯧꯕ, ꯅꯥꯀꯣꯡ ꯃꯅꯨꯡꯗ ꯑꯃꯣꯠꯄ ꯂꯩꯕ, ꯅꯥꯀꯣꯡꯗ ꯃꯆꯨꯝ ꯇꯥꯕ, ꯅꯥꯇꯣꯟꯗ ꯅꯥꯍꯤ ꯇꯥꯕ, ꯁꯥꯏꯅꯁ ꯊꯨꯡꯕ, ꯅꯥꯇꯣꯟ ꯃꯅꯨꯡꯗ ꯄꯣꯝꯕ, ꯈꯅꯥꯎ ꯅꯥꯕ, ꯈꯅꯥꯎ ꯆꯥꯐꯠꯄ, ꯈꯅꯥꯎꯗ ꯃꯊꯪ ꯃꯊꯪ ꯄꯣꯝꯕ, ꯇꯣꯟꯁꯤꯜ ꯂꯩꯕ, ꯊꯥꯏꯔꯣꯏꯗ ꯂꯩꯕ, ꯈꯣꯟ ꯁꯤꯕ, ꯆꯍꯤꯒꯤ ꯃꯇꯥꯡ ꯃꯇꯥꯡꯒꯤ ꯅꯥꯀꯣꯡꯗ ꯉꯪꯕ ꯑꯃꯗꯤ ENTꯒꯤ ꯑꯣꯏꯕ ꯂꯥꯏꯅꯥꯁꯤꯡ꯫ ꯑꯣꯔꯊꯣꯒꯤ ꯑꯣꯏꯕ ꯑꯅꯥꯕ ꯃꯈꯜꯁꯤꯡꯗꯤ ꯈ꯭ꯋꯥꯡ ꯅꯥꯕ, ꯉꯛꯂꯤ ꯅꯥꯕ, ꯈꯣꯡ ꯈꯨꯠ ꯆꯤꯛꯄ ꯅꯥꯕ, ꯍꯛꯆꯥꯡ ꯊꯤꯟꯒꯥꯏꯕ, ꯃꯁꯜ ꯄꯦꯟ ꯇꯧꯕ, ꯈꯨꯎ ꯈꯨꯖꯦꯡ ꯈꯨꯅꯤꯡ ꯅꯥꯕ, ꯇꯥꯡ ꯇꯥꯡꯗ ꯅꯥꯕ, ꯈꯣꯡ ꯈꯨꯠ ꯁꯤꯊꯕ, ꯆꯠꯄꯗ ꯈꯨꯅꯤꯡ ꯅꯥꯕ, ꯈꯣꯡ ꯈꯨꯠ ꯂꯩꯊꯦꯛꯄ, ꯈꯣꯡ ꯈꯨꯠ ꯇꯦꯛꯄ, ꯁꯔꯨ ꯀꯥꯏꯕ ꯑꯃꯗꯤ ꯁꯤꯡꯂꯤ ꯅꯥꯎꯔꯤ ꯃꯄꯥꯡꯒꯜ ꯁꯣꯟꯊꯔꯛꯄ ꯑꯃꯗꯤ ꯁꯔꯨꯒꯤ ꯑꯣꯏꯕ ꯂꯥꯏꯅꯥꯁꯤꯡ꯫ ꯍꯥꯏꯔꯤꯕ ꯃꯊꯛꯀꯤ ꯂꯥꯏꯅꯥꯁꯤꯡ ꯑꯁꯤ ꯑꯗꯣꯝꯗ ꯂꯩꯕꯤꯔꯕꯗꯤ ꯀꯛꯆꯤꯡ ꯕꯖꯥꯔꯗ ꯂꯩꯕ ꯄ꯭ꯔꯤꯌꯣ ꯐꯥꯔꯃꯥꯁꯤꯗ ꯉꯁꯤ ꯉꯁꯤꯃꯛ ꯕꯨꯀꯤꯡ ꯇꯧꯕꯤꯍꯧ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 7005096959꯫ ꯑꯃꯨꯛꯇꯪꯒ ꯍꯟꯅ, 7005096959꯫ ꯍꯧꯖꯤꯛ ꯊꯧꯔꯝꯒꯤ ꯃꯈꯥ ꯇꯥꯔꯛꯄꯗ ꯑꯃꯨꯛ ꯂꯥꯟꯊꯣꯛꯆꯔꯤ꯫ ꯃꯅꯤꯄꯨꯔꯤ ꯅꯣꯚꯦꯜ ꯖꯍꯦꯔꯥ 11ꯁꯨꯕ ꯇꯥꯡꯀꯛ꯫ ꯕꯦꯛꯒ꯭ꯔꯥꯎꯟ ꯁ꯭ꯀꯣꯔ ꯑꯦꯗꯤꯇꯔ ꯑꯃꯁꯨꯡ ꯅꯦꯔꯦꯇꯔꯗ ꯑꯕꯣ ꯅꯤꯉꯣꯝꯕꯝ꯫ ꯂꯣꯏꯅꯅ ꯊꯝꯖꯔꯤꯕ ꯊꯧꯔꯝ ꯑꯁꯤ ꯇꯥꯏꯕꯪ ꯀꯨꯝꯍꯩ ꯌꯨꯇ꯭ꯌꯨꯕ ꯆꯦꯅꯦꯜ ꯑꯃꯗꯤ ꯗꯥꯏꯃꯟ ꯔꯦꯗꯤꯑꯣ ꯑꯅꯤ ꯄꯨꯟꯅ ꯄꯨꯟꯁꯤꯟꯖꯔꯒ ꯁꯟꯗꯣꯛꯆꯕ ꯊꯧꯔꯝꯅꯤ꯫ ꯇꯥꯕꯤꯔꯤꯕ ꯃꯌꯥꯝꯅꯁꯨ ꯇꯥꯏꯕꯪ ꯀꯨꯝꯍꯩ ꯌꯨꯇ꯭ꯌꯨꯕ ꯆꯦꯅꯦꯜꯕꯨ ꯁꯄꯣꯔꯠ ꯇꯧꯕꯤꯌꯨ ꯍꯥꯏꯕ ꯋꯥꯐꯝ ꯑꯁꯤ ꯊꯝꯖꯔꯤ꯫ ꯐꯇꯤꯃꯥꯟ ꯇꯣꯝꯕ ꯃꯤꯌꯥ ꯑꯅꯤꯅ ꯃꯔꯛ ꯑꯁꯤꯗ ꯇꯥꯟꯅꯈꯤꯕ ꯋꯥ ꯑꯁꯤ ꯑꯍꯤꯡ ꯅꯨꯡꯊꯤꯜ ꯅꯥꯏꯈꯤꯗꯔꯦ꯫ ꯐꯇꯤꯃꯥꯅ ꯖꯍꯦꯔꯥꯕꯨ ꯇꯣꯝꯕ ꯃꯤꯌꯥꯗ ꯄꯤꯗ꯭ꯔꯕꯗꯤ ꯅꯤꯡꯕ ꯄꯨꯝꯅꯃꯛ ꯀꯥꯏꯔꯒꯅꯤ ꯍꯥꯏꯕ ꯑꯁꯤꯒꯤ ꯄꯥꯈꯠꯈꯤꯕ ꯑꯁꯤꯅ ꯑꯐ ꯐꯠꯇ ꯍꯥꯏꯕ ꯌꯦꯡꯈꯤꯗꯔꯦ꯫ ꯖꯍꯦꯔꯥ ꯑꯁꯤ ꯃꯤꯒꯤ ꯃꯈꯨꯠꯇ ꯇꯥꯈꯤꯗꯨꯅ ꯃꯥꯅ ꯅꯤꯡꯕ ꯄꯨꯝꯕ ꯀꯥꯏꯔꯦ ꯍꯥꯏꯕꯁꯤꯒꯤ ꯏꯕꯦꯝꯆꯥꯕꯨ ꯁꯥꯎꯕꯒꯤ ꯉꯝꯈꯩ ꯂꯩꯔꯛꯇꯔꯦ꯫ ꯐꯇꯤꯃꯥꯅ ꯅꯣꯡꯃ ꯇꯣꯝꯕ ꯃꯤꯌꯥꯕꯨ ꯀꯧꯔꯦ꯫ ꯍꯥꯏꯔꯛꯏ, "ꯏꯟꯗꯣꯜ, ꯏꯟꯗꯣꯟꯗꯤ ꯈꯪꯗꯔꯦ꯫ ꯃꯇꯝ ꯑꯌꯥꯝꯕꯗ ꯂꯩꯇ ꯂꯥꯏꯔ ꯀꯩꯊꯦꯜ ꯏꯊꯦꯜꯗ ꯆꯠꯂꯤ꯫ ꯅꯨꯃꯤꯗꯥꯡ ꯋꯥꯏꯔꯝ ꯃꯇꯝ ꯑꯍꯥꯡꯕꯁꯤꯗ ꯏꯕꯦꯝꯆꯥ ꯍꯦꯛ ꯂꯥꯛꯏ꯫ ꯃꯥ ꯍꯦꯛ ꯊꯣꯛꯈ꯭ꯔꯒ ꯃꯩꯇꯩ ꯄꯥꯈꯪ ꯍꯦꯛ ꯆꯪꯂꯛꯏ꯫ ꯑꯉꯥꯡ ꯑꯁꯤ ꯃꯥꯡꯕ ꯇꯥꯔꯦ꯫ ꯏꯟꯗꯣꯟ ꯌꯥꯎꯕ꯭ꯔꯥ? ꯏꯟꯗꯣꯟꯅ ꯌꯥꯗꯨꯅ ꯇꯧꯔꯤꯕ꯭ꯔꯥ?" ꯇꯣꯝꯕꯤ ꯕꯤꯕꯤꯅ, "ꯀꯔꯤ ꯋꯥꯅꯣ ꯏꯕꯦꯝꯃ? ꯏꯆꯥ ꯃꯥꯡꯅꯕꯕꯨ ꯃꯃꯥ ꯑꯩꯅ ꯀꯔꯝ ꯇꯧꯒꯗꯒꯦ? ꯏꯃꯥ ꯈꯪꯕ ꯂꯩꯇꯦ꯫" ꯐꯇꯤꯃꯥꯅ, "ꯑꯗꯨꯗꯤ ꯏꯕꯦꯝꯆꯥ ꯑꯁꯤ ꯇꯤꯟꯅꯍꯟꯒꯅꯨ꯫" ꯇꯣꯝꯕꯤ ꯕꯤꯕꯤꯅ, "ꯃꯥꯕꯨ ꯊꯣꯏꯅ ꯇꯤꯟꯅꯔꯨꯕ ꯅꯠꯇꯦ꯫ ꯏꯃꯥꯅ ꯅꯅꯥꯎ ꯑꯁꯤꯕꯨ ꯐꯤꯁꯥ ꯂꯣꯟꯁꯥ ꯈꯔ ꯍꯩꯖꯁꯅꯨ, ꯂꯥꯏꯔꯕ ꯃꯆꯥꯅꯤ ꯍꯥꯏꯗꯨꯅ ꯇꯧꯕꯅꯤ꯫" ꯐꯇꯤꯃꯥꯅ, "ꯀꯔꯤꯅꯣꯅꯦ ꯏꯟꯗꯣꯟꯅ ꯍꯥꯏꯔꯤꯕꯁꯤꯕꯣ? ꯃꯨꯁꯂꯃꯥꯟ ꯅꯨꯄꯤ ꯑꯁꯨꯛ ꯌꯥꯝꯅ ꯑꯁꯤꯕꯨ ꯑꯄꯪꯕꯤ ꯃꯩꯇꯩ ꯅꯨꯄꯤ ꯑꯃꯅ ꯐꯤꯁꯥ ꯂꯣꯟꯁꯥ ꯍꯩꯕꯒꯨꯝꯕ ꯑꯃꯠꯇꯁꯨ ꯌꯥꯎꯕ ꯅꯠꯇꯦ꯫ ꯆꯥꯗꯗꯨꯅ ꯁꯤ ꯍꯥꯏꯕ ꯀꯅꯥ ꯇꯥꯕꯒꯦ? ꯐꯤꯁꯥ ꯂꯣꯟꯁꯥ ꯍꯩꯕꯤ ꯃꯩꯇꯩ ꯅꯨꯄꯤ ꯀꯔꯝꯕ ꯑꯃꯠꯇ ꯗꯣꯂꯥꯟ ꯁꯥꯕ ꯌꯥꯎꯕ꯭ꯔꯥ? ꯃꯩꯇꯩꯒꯤ ꯐꯤꯁꯥ ꯂꯣꯟꯁꯥ ꯍꯩꯕꯤꯁꯤꯡ ꯑꯁꯤꯒꯤ ꯃꯄꯣꯛ ꯑꯣꯏꯅ ꯄꯣꯛꯀꯗꯕꯒꯤ ꯁꯔꯨꯛꯄꯨꯗꯤ ꯑꯣꯛ ꯑꯣꯏꯅ ꯄꯣꯛꯄꯅ ꯐꯩ꯫ ꯀꯥꯟꯅꯗꯕ ꯋꯥꯅꯤ, ꯇꯧꯍꯟꯕꯤꯅꯨ꯫ ꯏꯕꯦꯝꯆꯥ ꯇꯤꯟꯅꯍꯟꯕꯤꯒꯅꯨꯀꯣ꯫ ꯏꯅꯥꯎ ꯃꯍꯩ ꯍꯩꯇꯕꯁꯨ ꯇꯣꯛꯁꯅꯨ, ꯑꯩ ꯂꯩꯔꯤ꯫ ꯍꯥꯏꯖꯔꯤꯕꯁꯤꯅꯤ, ꯇꯤꯟꯅꯍꯟꯕꯤꯒꯅꯨ꯫ ꯃꯁꯤ ꯑꯩꯅ ꯏꯟꯗꯣꯟꯗ ꯇꯥꯍꯟꯅꯤꯡꯕ ꯋꯥ ꯊꯣꯛꯇꯦ꯫ ꯏꯟꯗꯣꯟꯁꯨ ꯃꯁꯤ ꯇꯥꯔꯒ ꯅꯨꯡꯉꯥꯏꯒꯅꯤ ꯍꯥꯏꯕ ꯑꯩ ꯅꯤꯡꯖꯗꯦ꯫ ꯑꯩꯒꯤ ꯏꯅꯥꯎ ꯑꯁꯤꯗ ꯑꯩꯅ ꯍꯥꯏꯕ ꯑꯍꯨꯝꯂꯛ ꯁꯨꯔꯦ꯫ ꯇꯧꯕ ꯍꯧꯅꯗꯦ꯫ ꯅꯁꯥ ꯑꯉꯥꯡꯅꯤ, ꯃꯥꯡꯗꯨꯅ ꯇꯣꯛꯂꯒꯅꯤ ꯍꯥꯏꯗꯨꯅ ꯃꯥꯅ ꯃꯅꯥꯗ ꯍꯥꯞꯇꯕꯅꯤ꯫ ꯑꯩꯈꯣꯏꯒꯤꯁꯤꯗꯗꯤ ꯊꯕꯛ ꯊꯅꯥꯒꯤ ꯃꯨꯁꯂꯃꯥꯟ ꯅꯤꯄꯥ ꯀꯌꯥꯅꯤꯗꯣ ꯈꯪꯅ ꯎꯅꯕꯁꯨ ꯌꯥꯎꯔꯛꯂꯦ꯫ ꯃꯃꯥ ꯃꯆꯥ ꯄꯉꯥꯡ ꯉꯥꯡꯅꯕ ꯌꯥꯕ ꯋꯥ ꯅꯠꯇꯦ꯫ ꯑꯗꯨꯝ ꯈꯟꯕꯤꯔꯣ, ꯏꯕꯦꯝꯆꯥ ꯇꯤꯟꯅꯍꯟꯕꯤꯒꯅꯨ꯫ ꯃꯥꯒ ꯇꯤꯟꯅꯔꯕꯗꯤ ꯏꯃꯥ ꯏꯆꯥ ꯑꯩꯈꯣꯏ ꯆꯪꯅꯗꯕ ꯇꯥꯔꯦ꯫ ꯑꯩ ꯋꯥ ꯑꯃ ꯍꯥꯏꯗꯣꯛꯀꯦ꯫ ꯖꯍꯦꯔꯥꯒꯤ ꯃꯔꯝꯆꯠ ꯑꯁꯤꯅ ꯑꯁꯨꯝꯕ ꯀꯥꯏꯔꯕꯗꯤ ꯏꯟꯗꯣꯟꯈꯣꯏ ꯂꯝ ꯑꯁꯤꯗ ꯂꯩꯕ ꯌꯥꯔꯣꯏꯗꯕꯅꯤ꯫ ꯃꯁꯤꯒꯤ ꯏꯪꯒꯤꯠ ꯑꯁꯦ ꯃꯨꯟꯅ ꯈꯜꯂꯒ ꯋꯥꯈꯜ ꯇꯧꯀꯣ꯫ ꯇꯣꯝꯕꯤ ꯕꯤꯕꯤꯅ, "ꯀꯔꯤ ꯋꯥꯅꯣ ꯏꯕꯦꯝꯃ? ꯅꯪꯅ ꯍꯥꯏꯔꯤꯕ ꯋꯥ ꯑꯁꯤꯕꯣ? ꯌꯥꯝꯅ ꯆꯥꯎꯅ ꯇꯥꯔꯦꯅ ꯏꯃꯥꯗꯤ꯫" ꯐꯇꯤꯃꯥꯅ, "ꯃꯥꯅꯤ, ꯆꯥꯎꯔꯕ ꯋꯥꯅꯤ꯫ ꯏꯃꯤꯠꯅ ꯏꯄꯥ ꯎꯗꯦ ꯍꯥꯏꯕꯗꯨꯅꯤ꯫ ꯏꯟꯗꯣꯟꯗꯤ ꯇꯥꯕꯤꯔꯣꯏ꯫ ꯅꯅꯥꯏ ꯑꯩꯈꯣꯏꯒꯤ ꯑꯍꯜ ꯂꯃꯟ ꯈꯔ ꯇꯤꯟꯅꯔꯦ꯫ ꯋꯥꯐꯝ ꯑꯁꯤ ꯑꯃꯤꯔ ꯁꯥꯍꯦꯕꯇ ꯌꯧꯔꯕ ꯋꯥꯅꯤ꯫" ꯇꯣꯝꯕꯤ ꯕꯤꯕꯤꯅ, "ꯑꯁꯨꯝꯕꯔ ꯏꯕꯦꯝꯃ?" ꯐꯇꯤꯃꯥꯅ, "ꯏꯟꯗꯣꯟꯒꯤ ꯃꯤ ꯑꯃ ꯑꯃꯤꯔ ꯁꯥꯍꯦꯕꯇ ꯊꯥꯖꯤꯟꯗꯨꯅ ꯍꯪꯍꯜꯂꯨ, ꯑꯗꯨꯒ ꯈꯪꯒꯅꯤ꯫" ꯃꯇꯥꯡ ꯑꯁꯤꯗ ꯇꯣꯝꯕꯤ ꯕꯤꯕꯤ ꯑꯁꯤ ꯀꯌꯥ ꯅꯨꯡꯉꯥꯏꯇꯕ ꯇꯧꯗꯦ꯫ ꯀꯔꯤꯅ, ꯃꯆꯥꯅꯨꯄꯤ ꯑꯁꯤ ꯑꯗꯨꯛ ꯌꯥꯝꯅ ꯐꯠꯇꯕꯤ ꯅꯨꯄꯤ ꯑꯃ ꯅꯠꯇꯦ ꯍꯥꯏꯕꯁꯤ ꯃꯃꯥ ꯑꯁꯤ ꯃꯨꯟꯅ ꯈꯪꯏ꯫ ꯃꯥꯗꯤ ꯊꯥꯖꯗꯦ꯫ ꯑꯗꯨꯃꯛꯄꯨ ꯃꯤ ꯑꯃꯒꯤ ꯃꯋꯥ ꯇꯥꯕꯗ ꯅꯨꯡꯉꯥꯏꯇꯕ ꯍꯧꯅꯕ ꯑꯗꯨꯒꯤ ꯃꯈꯩꯗ ꯅꯨꯡꯉꯥꯏꯔꯝꯗꯦ꯫ ꯑꯃꯤꯔ ꯇꯥꯔꯦ ꯍꯥꯏꯕꯁꯤꯗ ꯇꯣꯝꯕꯤ ꯕꯤꯕꯤ ꯑꯁꯤ ꯌꯥꯝꯅ ꯅꯨꯡꯉꯥꯏꯇꯔꯦ꯫ ꯇꯣꯝꯕꯤ ꯕꯤꯕꯤꯅ, "ꯏꯕꯦꯝꯃ, ꯂꯩꯀꯥꯏ ꯑꯁꯤꯒꯤ ꯃꯤꯅ ꯑꯩꯈꯣꯏꯒꯤ ꯏꯃꯥ ꯏꯆꯥꯒꯤ ꯋꯥ ꯑꯁꯤ ꯑꯍꯜ ꯂꯃꯟꯗ ꯍꯥꯏꯔꯨꯔꯕꯀꯣ?" ꯐꯇꯤꯃꯥꯅ, "ꯃꯥꯅꯤ ꯏꯟꯗꯣꯟ, ꯑꯗꯨꯝꯅ ꯇꯥꯔꯤ꯫ ꯑꯩꯍꯥꯛꯇꯤ ꯌꯥꯎꯔꯨꯗꯦ꯫ ꯑꯩꯈꯣꯏꯒꯤ ꯅꯌꯥ ꯃꯨꯟꯁꯤꯅ ꯇꯝꯕ ꯋꯥꯅꯤ꯫ ꯑꯩꯅ ꯋꯥ ꯑꯁꯤ ꯍꯪꯕꯗ ꯏꯟꯗꯣꯟꯗ ꯖꯍꯦꯔꯥ ꯑꯁꯤ ꯋꯥꯔꯛꯎ, ꯃꯩꯇꯩ ꯆꯪꯍꯟꯒꯅꯨ ꯍꯥꯏꯗꯨꯅ ꯃꯌꯥꯝ ꯑꯁꯤ ꯆꯪꯗꯨꯅ ꯍꯥꯏꯈꯤꯅꯤ꯫ ꯑꯃꯤꯔꯅꯁꯨ ꯏꯟꯗꯣꯟꯗ ꯍꯥꯏꯌꯨ ꯍꯥꯏ ꯍꯥꯏꯔꯛꯏ꯫ ꯑꯍꯜ ꯂꯃꯟ ꯂꯥꯛꯇꯨꯅ ꯍꯥꯏꯔꯛꯈꯤꯅꯤ ꯍꯥꯏꯅ ꯅꯤꯡꯏ꯫ ꯑꯩꯅ ꯏꯟꯗꯣꯟꯗ ꯍꯥꯟꯅ ꯈꯪꯍꯟꯅꯤꯡꯗꯨꯅ ꯇꯧꯕꯅꯤ꯫" ꯇꯣꯝꯕꯤ ꯕꯤꯕꯤ ꯑꯁꯤ ꯏꯁꯤꯡ ꯍꯦꯛ ꯁꯦꯡꯅ ꯐꯇꯤꯃꯥꯟꯒꯤ ꯋꯥꯐꯝ ꯑꯁꯤꯅ ꯌꯧꯃꯟꯈꯤꯕ ꯑꯁꯤꯗ ꯑꯣꯟꯗꯕ ꯌꯥꯗꯗꯨꯅ ꯃꯕꯨꯛ ꯑꯁꯤ ꯃꯊꯛ ꯃꯈꯥ ꯑꯣꯜꯂꯦ꯫ ꯅꯨꯃꯤꯠ ꯑꯁꯤ ꯇꯣꯝꯕꯤ ꯕꯤꯕꯤ ꯍꯟꯈꯤꯕꯗꯒꯤ ꯃꯌꯨꯝꯗ ꯂꯥꯏꯃꯟ ꯍꯧꯏ ꯍꯥꯏꯗꯨꯅ ꯑꯗꯨꯝ ꯍꯤꯞꯇꯨꯅ ꯂꯩꯈ꯭ꯔꯦ꯫ ꯖꯦꯍꯔꯥꯅ ꯃꯃꯥꯕꯨ ꯆꯥꯛ ꯆꯥꯎ ꯍꯥꯏꯕꯗ ꯆꯥꯅꯤꯡꯗꯦ, ꯋꯥ ꯉꯥꯡꯒꯅꯨ, ꯂꯥꯏꯃꯟ ꯍꯧꯏ ꯍꯥꯏꯗꯨꯅ ꯍꯤꯞꯈꯤꯕꯅꯤ꯫ ꯑꯌꯨꯛ ꯄꯨꯡ 10 ꯇꯥꯕꯗꯒꯤ ꯅꯨꯃꯤꯗꯥꯡ ꯋꯥꯏꯔꯝ ꯑꯣꯏꯔꯛꯂꯦ꯫ ꯖꯦꯍꯔꯥꯁꯨ ꯃꯃꯥꯅ ꯆꯥꯛ ꯆꯥꯎ ꯍꯥꯏꯕ ꯌꯥꯗꯕ ꯑꯗꯨꯗ ꯅꯨꯡꯉꯥꯏꯇꯗꯨꯅ ꯆꯥꯗꯔꯦ꯫ ꯃꯥꯡꯒꯣꯟꯗ ꯊꯕꯛ ꯁꯨꯗꯨꯅ ꯂꯩꯔꯦ꯫ ꯇꯣꯝꯕꯤ ꯕꯤꯕꯤꯅ ꯈꯟꯕ ꯋꯥꯈꯜ ꯑꯗꯨ ꯃꯔꯣꯟ 14 ꯊꯨꯡꯉꯤ꯫ ꯋꯥꯈꯜ ꯑꯃꯗ ꯃꯄꯤ ꯇꯥꯏ, ꯊꯃꯣꯏ ꯑꯗꯨ ꯂꯩꯒꯨꯝꯅ ꯅꯧꯏ꯫ ꯋꯥꯈꯜ ꯑꯃꯗ ꯄ꯭ꯔꯂꯣꯏꯒꯤ ꯃꯩ ꯑꯣꯏꯅ ꯄ꯭ꯔꯤꯊꯤꯕꯤ ꯑꯁꯤ ꯆꯥꯛꯀꯦ ꯍꯥꯏꯅ ꯅꯤꯡꯏ꯫ ꯃꯊ꯭ꯋꯥꯏ ꯑꯣꯏꯕꯤ ꯃꯆꯥꯒꯤ ꯃꯊꯛꯇ ꯐꯠꯇꯕ ꯋꯥ ꯑꯁꯤ ꯇꯥꯕꯗ ꯊꯃꯣꯏ ꯑꯗꯨ ꯀꯥꯏꯈꯤꯕꯅ ꯑꯃꯨꯛ ꯐꯣꯠꯄ ꯌꯥꯕ ꯂꯩꯔꯛꯇꯔꯦ꯫ ꯃꯥꯅ ꯁꯨꯝꯅ ꯐꯃꯨꯡꯗ ꯍꯤꯞꯄꯤ꯫ ꯅꯨꯃꯤꯠ ꯑꯁꯤꯒꯤ ꯅꯨꯃꯤꯗꯥꯡꯋꯥꯏ ꯑꯁꯤꯗ ꯏꯕꯦꯝꯆꯥꯒꯤ ꯏꯟꯅꯐꯤ ꯈꯔ ꯀꯛꯏ꯫ ꯁꯟꯊꯤ ꯂꯥꯛꯀꯦ ꯍꯥꯏꯕꯁꯨ ꯉꯟꯃꯜꯂꯤ ꯍꯥꯏꯗꯨꯅ ꯊꯕꯛ ꯇꯟꯖꯥ ꯑꯃ ꯑꯣꯏꯔꯗꯨꯅ ꯖꯦꯍꯦꯔꯥꯒꯤꯗ ꯆꯠꯊꯣꯔꯛꯏ꯫ ꯁꯨꯃꯥꯡ ꯃꯇꯣꯟ ꯌꯧꯕꯗ ꯏꯕꯦꯝꯆꯥꯅ, "ꯊꯕꯛ ꯀꯜꯂꯤꯗ ꯏꯅꯥꯎꯗꯤ!" ꯑꯁꯤ ꯍꯥꯏꯅ ꯅꯣꯛꯇꯨꯅ ꯍꯥꯏꯔꯛꯏ꯫ ꯖꯦꯍꯔꯥꯅ, "ꯏꯆꯦ, ꯀꯜꯂꯤ꯫" ꯑꯁꯨꯝꯅ ꯈꯨꯝꯗꯨꯅ ꯅꯣꯛꯏ꯫ ꯖꯦꯍꯔꯥꯒꯤ ꯃꯕꯨꯛ ꯑꯁꯤ ꯀꯔꯤ ꯑꯃꯠꯇ ꯅꯨꯡꯉꯥꯏꯇꯕ ꯂꯩꯇꯦ꯫ ꯃꯃꯥꯅꯁꯨ ꯐꯇꯤꯃꯥꯅ ꯍꯥꯏꯔꯛꯄ ꯑꯁꯤ ꯇꯝꯗꯕꯅꯤꯅ ꯈꯪꯗꯕ ꯀꯧꯕꯒꯤ ꯍꯧꯅꯕ ꯃꯍꯧꯁꯥꯒꯤ ꯃꯍꯧꯁꯥ ꯏꯆꯝ ꯆꯝꯃꯤ꯫ ꯃꯃꯥꯅ ꯂꯥꯏꯃꯟ ꯍꯧꯏ ꯍꯥꯏꯗꯨꯅ ꯆꯥꯛ ꯆꯥꯗꯅ ꯂꯩꯕ ꯑꯗꯨꯒꯤ ꯈꯔ ꯅꯨꯡꯉꯥꯏꯇꯦ, ꯑꯁꯤꯇꯅꯤ꯫ ꯋꯥ ꯑꯗꯨ ꯃꯃꯥꯅ ꯃꯉꯣꯟꯗ ꯇꯝꯂꯝꯂꯕꯗꯤ ꯋꯥꯒꯗꯕꯅꯤ, ꯅꯠꯇ꯭ꯔꯒ ꯁꯥꯎꯒꯗꯕꯅꯤ꯫ ꯏꯕꯦꯝꯆꯥꯒ ꯋꯥꯔꯤ ꯁꯥꯗꯨꯅ ꯐꯝꯃꯤ꯫ ꯇꯣꯝꯕꯤ ꯕꯤꯕꯤ ꯑꯁꯤ ꯃꯣꯟ ꯈꯥꯡꯗꯦ꯫ ꯃꯈꯨꯠꯅ ꯁꯧꯗꯨꯅ ꯃꯀꯣꯛ ꯀꯥꯡꯈꯠꯇꯨꯅ ꯍꯤꯞꯄꯤ꯫ ꯑꯗꯨꯅ ꯈꯥꯡꯕ ꯉꯝꯗ꯭ꯔꯗꯨꯅ ꯂꯣꯡꯅ ꯍꯤꯞꯇꯨꯅ ꯃꯅꯥ ꯑꯅꯤ ꯑꯗꯨ ꯍꯥꯡꯅ ꯊꯝꯃꯤ꯫ ꯑꯅꯤꯅ ꯋꯥꯔꯤ ꯁꯥꯔꯤꯕ ꯑꯗꯨ ꯇꯥꯔꯤ꯫ ꯐꯅ ꯀꯨꯏꯅ ꯋꯥꯔꯤ ꯁꯥꯔꯦ꯫ ꯅꯨꯃꯤꯠ ꯇꯥꯔꯛꯂꯦ꯫ ꯏꯕꯦꯝꯆꯥꯅ, "ꯅꯪꯒꯤ ꯑꯁꯤꯗꯤ ꯍꯌꯦꯡꯗꯤ ꯂꯣꯏꯖꯕ ꯉꯝꯒꯗ꯭ꯔꯥ?" ꯖꯦꯍꯔꯥꯅ, "ꯏꯆꯦ, ꯉꯝꯅꯕ ꯁꯥꯅꯤ꯫" ꯖꯦꯍꯔꯥꯅ ꯍꯔꯥꯎ ꯍꯔꯥꯎ ꯇꯧꯗꯨꯅ ꯏꯕꯦꯝꯆꯥ ꯊꯤꯟꯗꯣꯛꯎꯔꯒ ꯍꯜꯂꯛꯄꯗ ꯐꯇꯤꯃꯥꯅ, "ꯖꯦꯍꯔꯥ, ꯏꯟꯗꯣꯟ ꯂꯩꯕ꯭ꯔꯥ?" "ꯂꯩ ꯕꯥꯕꯨꯅꯤ꯫" ꯑꯁꯨꯝꯅ ꯍꯥꯏꯔꯝꯂꯒ ꯑꯗꯨꯝ ꯆꯪꯂꯛꯂꯦ꯫ ꯐꯇꯤꯃꯥꯟꯒꯤ ꯅꯨꯡꯉꯥꯏꯇꯕ ꯑꯗꯨ ꯃꯩ ꯑꯣꯏꯅ ꯍꯦꯟꯒꯠꯂꯛꯏ꯫ ꯂꯩꯕ ꯉꯝꯗꯔꯦ꯫ ꯐꯇꯤꯃꯥꯅ ꯅꯤꯄꯥ ꯃꯆꯥ ꯑꯃ ꯊꯥꯔꯛꯏ꯫ ꯖꯦꯍꯔꯥꯗ, "ꯏꯆꯦ, ꯏꯟꯗꯣꯟ ꯂꯩꯕ꯭ꯔꯥ?" ꯖꯦꯍꯔꯥꯅ, "ꯂꯩ꯫ ꯀꯔꯤꯒꯤꯅꯣ?" ꯅꯨꯄꯥ ꯃꯆꯥ ꯑꯗꯨꯅ ꯆꯪꯂꯛꯇꯨꯅ ꯍꯥꯏꯔꯛꯏ, "ꯏꯟꯗꯣꯟ, ꯕꯥꯕꯨꯅꯤꯅ ꯐꯅꯦꯛꯀ ꯏꯟꯅꯐꯤꯒ ꯑꯅꯤ ꯍꯥꯏꯕꯔꯥ? ꯄꯤꯔꯛꯑꯣ ꯍꯥꯏꯅ꯫" ꯖꯦꯍꯔꯥꯅ, "ꯀꯔꯤ ꯐꯤꯅꯣꯅꯦꯍꯦ?" ꯃꯃꯥꯗꯤ ꯈꯨꯝꯗꯦ꯫ ꯅꯤꯄꯥ ꯃꯆꯥꯗꯨꯅ, "ꯈꯪꯗꯦꯗ, ꯅꯃꯥꯏ ꯄꯥꯟꯗ꯭ꯔꯒꯒ ꯍꯥꯏꯗꯨꯅ ꯌꯥꯝꯅ ꯊꯤꯅ ꯍꯥꯏꯔꯛꯏ꯫ ꯑꯩꯅ ꯇꯝꯅꯤꯡꯗꯗꯨꯅ ꯇꯧꯕꯅꯤ꯫" ꯑꯁꯨꯝꯅ ꯍꯥꯏꯗꯣꯔꯛꯂꯦ꯫ ꯖꯦꯍꯔꯥꯅ, "ꯆꯠꯂꯨꯅꯦꯍꯦ, ꯀꯔꯤꯒꯤ ꯐꯤꯅꯤ ꯍꯥꯏꯕꯒꯤꯅꯦ? ꯃꯁꯤꯃ ꯃꯆꯤꯟ ꯊꯤꯈ꯭ꯔꯦꯗ꯫" ꯅꯤꯄꯥ ꯃꯆꯥꯗꯨꯅ, "ꯃꯤꯅ ꯐꯤ ꯄꯤꯌꯨ ꯍꯥꯏꯔꯒ ꯉꯥꯎꯁꯤꯟꯅꯗꯨꯅ, ꯆꯨꯝꯃꯤꯗ, ꯃꯤꯅ ꯃꯥꯏ ꯄꯥꯟꯗꯦ ꯍꯥꯏꯕꯗꯣ꯫" ꯑꯁꯤ ꯍꯥꯏꯗꯨꯅ ꯐꯩ ꯐꯩ ꯍꯥꯏꯔꯝꯂꯒ ꯅꯤꯄꯥ ꯃꯆꯥ ꯑꯁꯤ ꯆꯠꯈ꯭ꯔꯦ꯫ ꯅꯤꯄꯥ ꯃꯆꯥ ꯑꯁꯤꯅ ꯐꯤ ꯄꯤꯕꯗꯤ ꯍꯥꯏꯔꯨꯅꯨ, ꯆꯩꯗꯨꯝ ꯆꯩꯔꯛꯏ ꯍꯥꯏꯅ ꯇꯝꯃꯨꯔꯦ꯫ ꯃꯃꯥ ꯑꯁꯤꯗꯤ ꯑꯍꯟꯅꯤꯅ ꯚꯥꯞ ꯑꯗꯨ ꯎꯔꯦ꯫ ꯖꯦꯍꯔꯥꯕꯨ ꯁꯦꯠꯂꯨ ꯍꯥꯏꯗꯨꯅ ꯐꯇꯤꯃꯥꯅ ꯄꯤꯕ ꯐꯤ ꯑꯗꯨ ꯑꯣꯏꯕ ꯇꯥꯔꯦ꯫ ꯖꯍꯦꯔꯥꯒ ꯏꯃꯥ ꯏꯆꯥꯕꯨ ꯁꯥꯎꯕ ꯑꯃ ꯂꯩꯕ ꯇꯥꯔꯦ ꯍꯥꯏꯅ ꯈꯜꯂꯦ꯫ ꯃꯥꯁꯨ ꯚꯥꯞ ꯑꯁꯤ ꯑꯗꯨꯛ ꯍꯛꯅ ꯇꯥꯔꯣꯏꯗꯕꯅꯤ꯫ ꯉꯁꯥꯏ ꯃꯥꯅ ꯍꯥꯏꯍꯧꯕ ꯋꯥ ꯑꯗꯨꯅ ꯑꯁꯨꯛ ꯊꯨꯅ ꯈꯪꯕꯅꯤ꯫ ꯖꯍꯦꯔꯥꯗꯤ ꯀꯔꯤꯒꯤꯅꯣ ꯍꯥꯏꯕ ꯑꯁꯤ ꯚꯥꯞ ꯀꯌꯥ ꯇꯥꯐꯥꯠꯇ꯭ꯔꯤ꯫ ꯃꯃꯥꯅ ꯖꯍꯦꯔꯥꯗ ꯋꯥ ꯑꯁꯤ ꯉꯥꯡꯕ ꯍꯥꯏꯕ ꯅꯪꯗ꯭ꯔꯤꯉꯩꯗ ꯁꯥꯎꯗꯨꯅ ꯐꯇꯤꯃꯥꯟ ꯀꯣꯛ ꯂꯥꯛꯏ꯫ ꯐꯇꯤꯃꯥꯅ, "ꯀꯔꯤ ꯍꯥꯏꯌꯦ ꯏꯕꯦꯝꯃ? ꯏꯆꯦꯝꯃꯒꯤ ꯐꯤ ꯑꯗꯨ ꯄꯤꯕꯤꯌꯨ꯫ ꯏꯅꯥꯎꯗ ꯏꯆꯦꯝꯅ ꯀꯠꯄ ꯅꯠꯇꯦ꯫ ꯁꯦꯠꯅꯕ ꯂꯩꯇ꯭ꯔꯤꯉꯩꯗ ꯁꯦꯠꯅꯕꯤꯔꯦ꯫ ꯂꯩꯔꯕꯗꯤ ꯄꯤꯊꯣꯛꯄꯤꯔꯣ꯫ ꯋꯥꯒꯤ ꯃꯈꯩ ꯐꯪꯅ ꯍꯥꯏꯔꯛꯂꯕꯗꯤ ꯏꯆꯦꯕꯨ ꯁꯥꯎꯅꯤꯡꯕꯁꯨ ꯌꯥꯏ꯫ ꯅꯪꯁꯨ ꯅꯨꯡꯉꯥꯏꯔꯣꯏ꯫" ꯐꯇꯤꯃꯥꯟ ꯑꯁꯤ ꯖꯍꯦꯔꯥ ꯃꯃꯥ ꯃꯆꯥ ꯑꯁꯤ ꯍꯥꯠꯀꯦ, ꯃꯊꯤꯕꯣꯡ ꯀꯣꯊꯣꯛꯂꯗꯨꯅ ꯈꯣꯡꯄꯥꯛꯅ ꯅꯦꯠꯀꯦ ꯍꯥꯏꯅ ꯅꯤꯡꯉꯛꯄꯅꯤ꯫ ꯋꯥ ꯑꯁꯤ ꯄꯥꯛ ꯂꯥꯛꯆꯗꯨꯅ ꯄꯤꯕꯅ ꯄꯥꯕꯅ ꯆꯩꯕ ꯉꯝꯗꯦ꯫ ꯀꯔꯤꯅꯅꯣ ꯍꯥꯏꯕꯗꯤ ꯈ꯭ꯋꯥꯏꯅ ꯈꯪꯒꯅꯤ꯫ ꯔꯥꯁꯤ ꯂꯩꯕ ꯃꯤꯕꯨ ꯂꯥꯜꯂꯨꯗ꯭ꯔꯕꯗꯤ ꯇꯥꯅ ꯇꯥꯅ ꯍꯦꯛ ꯍꯥꯏꯕ ꯑꯁꯤ ꯑꯣꯏꯊꯣꯛꯇꯕ ꯑꯃꯅꯤ꯫ ꯖꯍꯦꯔꯥ ꯑꯁꯤ ꯄꯥꯛ ꯈꯨꯝꯗꯦ꯫ ꯃꯥꯇꯅ ꯁꯥꯎꯃꯟꯈꯤꯕꯅ ꯄꯪꯄꯥ ꯄꯥꯈꯠꯆꯕꯅꯤ꯫ ꯖꯍꯦꯔꯥꯅ ꯋꯥꯈꯜ ꯇꯧꯔꯒ ꯍꯥꯏꯔꯛꯏ, "ꯀꯔꯤꯅꯣ ꯕꯥꯕꯨꯅꯤ ꯍꯥꯏꯔꯤꯕꯗꯨꯕꯣ? ꯁꯥꯎꯈꯤꯅꯨꯗ꯫ ꯅꯤꯡꯊꯤꯅ ꯑꯁꯤꯅꯤ ꯍꯥꯏꯕ ꯋꯥ ꯃꯔꯣꯜ ꯑꯗꯨ ꯍꯥꯏꯕꯤꯌꯨ꯫ ꯀꯔꯤ ꯇꯧꯔꯕꯒꯦ?" ꯐꯇꯤꯃꯥꯅ, "ꯅꯪ ꯑꯗꯨꯝ ꯚꯥꯞ ꯌꯥꯝꯅ ꯇꯥꯈꯣ꯫ ꯇꯞꯇ꯭ꯔꯕꯗꯤ ꯑꯗꯨ ꯃꯉꯥꯏ꯫ ꯏꯆꯦꯝꯃꯅ ꯅꯪꯒꯤ ꯂꯩꯇꯕ ꯎꯕꯗꯒꯤ ꯅꯨꯃꯤꯠ ꯈꯨꯗꯤꯡꯒꯤ ꯂꯧꯊꯣꯛ ꯂꯧꯁꯤꯟ ꯇꯧꯗꯨꯅ ꯋꯥꯏꯗꯨꯅ ꯁꯦꯠꯀꯗꯕꯒꯤ ꯁꯔꯨꯛꯄꯨꯗꯤ ꯅꯪꯒꯤꯗ ꯊꯝꯗꯨꯅ ꯁꯦꯠꯅꯧ ꯍꯥꯏꯗꯨꯅ ꯏꯆꯦꯝꯃꯅ ꯐꯅꯦꯛ ꯑꯃ ꯏꯅꯐꯤ ꯑꯅꯤꯗꯨ ꯄꯤꯖꯕꯗꯣ ꯄꯤꯔꯣ ꯍꯥꯏꯖꯕꯅꯤ꯫" ꯃꯁꯤꯗ ꯖꯍꯦꯔꯥ ꯑꯁꯤꯅ ꯏꯀꯥꯏꯕꯁꯤ ꯃꯊꯟꯇ ꯂꯩꯀ꯭ꯔꯛ ꯂꯩꯔꯕꯗꯤ ꯆꯪꯈ꯭ꯔꯒꯦ ꯍꯥꯏꯕꯗꯨ ꯌꯧꯔꯦ꯫ ꯃꯃꯤꯠꯇ ꯃꯄꯤ ꯑꯣꯔꯣ ꯑꯣꯔꯣ ꯇꯥꯔꯦ꯫ ꯃꯊꯟꯇ ꯁ꯭ꯋꯥꯏ ꯁ꯭ꯋꯥꯏ ꯂꯥꯎꯏ꯫ ꯃꯈꯣꯡ ꯊꯥꯡꯕ ꯊꯣꯛꯇꯦ꯫ ꯇꯣꯝꯕꯤ ꯕꯦꯕꯤ ꯍꯧꯒꯠꯇ꯭ꯔꯤ꯫ ꯇꯥꯕꯗ ꯅꯨꯡꯉꯥꯏꯇ꯭ꯔꯦ꯫ ꯃꯆꯥꯅ ꯀꯔꯤ ꯈꯨꯝꯕꯒꯦ ꯍꯥꯏꯕ ꯇꯥꯕꯒꯤꯗꯃꯛ ꯉꯥꯏꯍꯥꯛ ꯄꯜꯂꯤ꯫ ꯄꯜꯂꯤꯉꯩ ꯑꯁꯤꯗ ꯖꯍꯦꯔꯥꯅ, "ꯕꯥꯕꯨꯅꯤ, ꯉꯥꯏꯍꯥꯛ ꯐꯝꯕꯤꯌꯨ꯫" ꯑꯁꯤ ꯍꯥꯏꯗꯨꯅ ꯐꯥꯟ ꯑꯃ ꯊꯥꯔꯦ꯫ ꯃꯄꯤ ꯑꯗꯨ ꯇꯩꯊꯣꯛꯏ꯫ ꯏꯃꯨꯡ ꯆꯪꯂꯛꯂꯦ꯫ ꯇꯩꯊꯣꯛꯄꯒ ꯇꯥꯔꯛꯄꯅ ꯍꯥꯜꯂꯦ꯫ ꯃꯃꯥꯗ "ꯏꯃꯥ, ꯁꯣꯗꯤ" ꯍꯥꯏꯔꯨꯔꯦ꯫ ꯃꯃꯥꯅ ꯈꯨꯝꯗ꯭ꯔꯤꯉꯩꯗ ꯅꯤꯡꯁꯤꯡꯂꯛꯇꯨꯅ ꯑꯃꯨꯛ ꯃꯄꯥꯟ ꯊꯣꯛꯈ꯭ꯔꯦ꯫ ꯃꯥꯒꯤ ꯁꯦꯂꯨꯛꯇꯒꯤ ꯂꯧꯗꯨꯅ ꯐꯤ ꯎꯄꯨ ꯑꯗꯨ ꯍꯥꯡꯉꯨꯔꯦ꯫ ꯐꯅꯦꯛ ꯏꯟꯅꯐꯤ ꯑꯗꯨ ꯄꯨꯊꯣꯔꯛꯏ꯫ ꯃꯇꯝ ꯑꯗꯨꯗ ꯖꯍꯦꯔꯥ ꯃꯃꯤꯠꯇ ꯃꯄꯤ ꯂꯤꯛꯂꯥ ꯑꯃꯠꯇ ꯇꯥꯗꯔꯦ꯫ ꯇꯣꯝꯕꯤ ꯕꯤꯕꯤ ꯑꯁꯤ ꯃꯆꯥꯅ ꯎꯄꯨ ꯍꯥꯡꯂꯤꯉꯩꯁꯤꯗ ꯐꯃꯨꯡꯗꯒꯤ ꯍꯧꯒꯠꯈꯤꯗꯨꯅ ꯐꯇꯤꯃꯥꯗ "ꯏꯕꯦꯝꯃ" ꯍꯥꯏ꯫ ꯐꯇꯤꯃꯥꯟ ꯈꯨꯝꯗꯦ, ꯃꯃꯥꯏ ꯂꯩꯊꯣꯛꯏ꯫ ꯃꯆꯥꯅ ꯃꯃꯤꯠꯇ ꯃꯄꯤ ꯇꯥꯕ ꯑꯁꯤꯗ ꯇꯣꯝꯕꯤ ꯑꯁꯤ ꯄ꯭ꯔꯥꯟ ꯄꯨꯕ ꯌꯥꯈꯤꯗ꯭ꯔ ꯃꯥꯜꯂꯦ꯫ ꯑꯗꯨꯒ ꯑꯗꯨꯗꯒꯤ ꯋꯥꯈꯜꯁꯨ ꯅꯠꯇꯅ ꯚꯥꯞ ꯑꯃꯅ, "ꯑꯩꯒꯤ ꯏꯆꯥꯅꯨꯄꯤ ꯑꯁꯤꯕꯨ ꯃꯥꯅ ꯅꯨꯡꯉꯥꯏꯇꯕ ꯑꯃ ꯂꯩꯔꯕꯣꯏꯔꯦ" ꯍꯥꯏꯅ ꯑꯀꯟꯕ ꯚꯥꯞ ꯑꯃꯅ ꯄꯨꯔꯦ꯫ ꯄꯨꯛꯅꯤꯡ ꯑꯅꯤ ꯑꯁꯤꯅ ꯅꯥꯛ ꯌꯦꯠ ꯉꯥꯛꯇꯨꯅ ꯇꯣꯝꯕꯤ ꯅꯨꯡꯉꯥꯏꯇꯕꯅ ꯆꯞ ꯌꯨꯡꯈ꯭ꯔꯦ꯫ ꯁꯪꯇ꯭ꯔꯤꯛ ꯌꯦꯡꯉꯤ꯫ ꯏꯕꯦꯝꯃ ꯍꯨꯟꯗꯣꯛꯇꯨꯅ ꯍꯥꯏꯔꯛꯏ, "ꯐꯇꯤꯃꯥꯟ, ꯅꯪꯅ ꯍꯥꯏꯔꯤꯕꯁꯤ ꯀꯔꯤꯅꯣ? ꯅꯪꯒꯤ ꯐꯤꯕꯨ ꯑꯩꯅ ꯋꯥꯏꯕꯔꯣ? ꯅꯤꯔꯕꯔꯣ? ꯅꯇꯨꯡ ꯏꯟꯕꯒꯤ ꯅꯅꯥꯎꯅꯤ, ꯅꯨꯡꯉꯥꯏꯇꯦ ꯍꯥꯏꯗꯨꯅ ꯅꯪꯅ ꯁꯦꯠꯅꯧ ꯍꯥꯏꯗꯨꯅ ꯄꯤꯕ ꯅꯠꯇ꯭ꯔꯅꯦꯍꯦ? ꯀꯔꯤ ꯍꯥꯏꯌꯦ? ꯂꯩꯖꯗꯕ ꯎꯕꯗꯒꯤ ꯊꯝꯕꯤꯕꯅꯤ ꯍꯥꯏ꯫ ꯅꯊꯧ ꯂꯩꯇꯅ ꯅꯐꯤ ꯄꯤꯊꯣꯛꯂꯒ ꯐꯖꯅ ꯄꯤꯌꯨ ꯍꯥꯏꯌꯨ꯫ ꯅꯪ ꯎꯁꯤꯠꯇ꯭ꯔꯤꯔꯥ? ꯑꯩꯉꯣꯟꯗꯗꯤ ꯏꯆꯥꯒꯤ ꯃꯇꯨ ꯇꯨꯕꯨꯝ ꯑꯃꯒ ꯗꯨꯅꯤꯌꯥ ꯑꯁꯤꯒ ꯃꯥꯟꯅꯔꯤꯕꯅꯤ꯫ ꯍꯥꯏꯌꯨ, ꯅꯪꯉꯣꯟꯗ ꯏꯆꯥꯅ ꯅꯤꯔꯕ꯭ꯔꯥ? ꯑꯩꯅ ꯅꯤꯔꯕ꯭ꯔꯥ ꯍꯥꯏꯕ?" ꯐꯇꯤꯃꯥꯅ, "ꯅꯤꯔꯕꯁꯨ ꯅꯤꯗ꯭ꯔꯕꯁꯨ ꯄꯤꯌꯨ ꯍꯥꯏꯔꯕꯗꯤ ꯍꯦꯛꯇ ꯄꯤꯌꯨ, ꯑꯩꯒꯤ ꯏꯔꯟꯅꯤ꯫" ꯇꯣꯝꯕꯤ ꯕꯤꯕꯤꯅ, "ꯆꯠꯂꯣ, ꯄꯤꯔꯣꯏ, ꯅꯪꯅ ꯍꯥꯏꯒꯗꯕꯗ ꯍꯥꯏꯖꯔꯨ, ꯌꯣꯡ ꯄꯥꯡꯒꯜ ꯅꯨꯄꯤ ꯑꯁꯤꯗꯤ꯫" ꯑꯁꯨꯝꯅ ꯍꯥꯏꯗꯨꯅ ꯇꯣꯝꯕꯤ ꯕꯤꯕꯤꯅ ꯌꯦꯡꯉꯛꯄꯁꯤꯗ ꯐꯇꯤꯃꯥꯟ ꯑꯁꯤ ꯃꯁꯝ ꯂꯥꯛꯇꯨꯅ ꯍꯥꯏꯒꯗꯕ ꯃꯥꯜꯂꯦ ꯍꯥꯏꯅ ꯈꯜꯂꯤ꯫ ꯐꯇꯤꯃꯥꯟ ꯆꯞ ꯂꯦꯞꯄꯤ, ꯄꯥꯛ ꯈꯨꯝꯕ ꯉꯝꯗꯦ꯫ ꯖꯦꯍꯔꯥꯅ, "ꯏꯃꯥ, ꯕꯥꯕꯨꯅꯤꯅ ꯍꯥꯏꯕ ꯆꯨꯝꯃꯤ꯫ ꯁꯦ ꯁꯦ ꯕꯥꯕꯨꯅꯤ꯫" ꯑꯁꯨꯝꯅ ꯍꯥꯏꯔꯛꯄ ꯑꯁꯤꯗ ꯇꯣꯝꯕꯤ ꯕꯤꯕꯤꯅ ꯐꯇꯤꯃꯥꯟꯗꯒꯤ ꯖꯦꯍꯔꯥꯗ ꯑꯣꯟꯁꯤꯟꯗꯨꯅ ꯌꯦꯡꯂꯛꯄ ꯑꯁꯤ ꯆꯣꯡꯁꯤꯜꯂꯒ ꯂꯥꯛꯀꯗꯕ ꯑꯣꯏꯅ ꯎꯔꯦ꯫ "ꯐꯤ ꯑꯁꯤ ꯑꯃꯨꯛ ꯑꯅꯤꯔꯛ ꯁꯦꯠꯅꯔꯕꯅꯤ꯫ ꯈꯔꯗꯤ, ꯑꯗꯨꯕꯨ ꯁꯨꯗꯣꯔꯛꯈꯣ ꯍꯥꯏꯔꯒꯁꯨ ꯁꯨꯗꯣꯛꯆꯔꯛꯀꯦ꯫ ꯑꯃ ꯂꯩꯔꯛꯎ ꯍꯥꯏꯔꯕꯁꯨ ꯍꯥꯏꯕꯤꯌꯨ꯫" ꯐꯇꯤꯃꯥꯅ ꯈꯨꯝꯕ ꯅꯪꯗ꯭ꯔꯤ꯫ ꯇꯣꯝꯕꯤ ꯕꯤꯕꯤꯅ, "ꯀꯔꯤ ꯅꯇꯤꯛ ꯂꯩ? ꯑꯩꯕꯨ ꯅꯈꯥꯒꯤ ꯑꯉꯥꯡ ꯑꯣꯏꯅ ꯎꯕ꯭ꯔꯣ?" ꯑꯁꯨꯝꯅ ꯍꯥꯏꯗꯨꯅ ꯐꯤ ꯑꯗꯨ ꯂꯥꯛꯇꯨꯅ ꯏꯃꯨꯡꯗ ꯂꯪꯁꯤꯟꯈ꯭ꯔꯦ꯫ "ꯆꯠꯂꯣ, ꯅꯪ ꯉꯁꯤ ꯆꯣꯞꯀꯅꯤ, ꯑꯩꯒꯤ ꯏꯃꯥꯡꯗ ꯂꯦꯞꯀꯅꯨ" ꯍꯥꯏꯅ ꯖꯦꯍꯔꯥꯗ ꯂꯥꯎꯔꯦ꯫ ꯐꯇꯤꯃꯥꯟ ꯑꯁꯤꯁꯨ ꯑꯉꯥꯡꯅꯤ, ꯖꯦꯍꯔꯥꯗꯒꯤ ꯈꯤꯇꯗꯅꯤ ꯍꯟꯕ꯫ ꯇꯣꯝꯕꯤ ꯕꯤꯕꯤ ꯑꯁꯤ ꯃꯨꯁꯂꯃꯥꯟ ꯅꯨꯄꯤꯁꯤꯡꯒꯤ ꯃꯅꯨꯡꯗꯒꯤ ꯄꯨꯝꯅꯃꯛꯄꯨ ꯎꯗꯕ ꯃꯈꯩ ꯇꯨꯡꯗ ꯍꯨꯟꯗꯣꯛꯂꯝꯂꯕ ꯑꯗꯨꯒꯨꯝꯕ ꯈꯣꯡꯊꯥꯡꯒꯤ ꯅꯨꯄꯤꯅꯤ꯫ ꯑꯁꯤꯅ ꯐꯠꯇꯕꯔꯣꯝꯗ ꯄꯨꯔꯕꯁꯨ ꯄꯨꯕꯤꯈꯣ꯫ ꯇꯧꯕꯗꯤ ꯃꯤꯔꯩꯄꯥꯛꯀꯤ ꯃꯤꯗ ꯃꯌꯨꯝ ꯄꯥꯜꯂꯨꯔꯕꯤ ꯅꯨꯄꯤ ꯑꯃꯅꯤ꯫ ꯅꯨꯃꯤꯠ ꯑꯁꯤꯗ ꯇꯣꯝꯕꯤ ꯕꯤꯕꯤꯅ ꯁꯥꯎꯕ ꯃꯨꯔꯇꯤ ꯑꯁꯤꯒꯨꯝꯕ ꯑꯁꯤ ꯐꯇꯤꯃꯥꯅ ꯑꯃꯨꯛꯇ ꯎꯈꯤꯗ꯭ꯔꯤ꯫ ꯐꯇꯤꯃꯥꯟ ꯂꯦꯞꯄ ꯉꯝꯗꯦ꯫ ꯃꯃꯤꯠꯇ ꯃꯄꯤ ꯇꯥꯔꯦ꯫ ꯆꯦꯟꯗꯦ ꯍꯥꯏꯕꯗ ꯈꯥꯛꯅ ꯆꯠꯈ꯭ꯔꯦ꯫ ꯖꯍꯦꯔꯥꯁꯨ ꯋꯥꯒ ꯉꯥꯡꯉꯨꯕ ꯉꯝꯕ ꯊꯣꯛꯇꯔꯦ꯫ ꯖꯍꯦꯔꯥꯅ ꯃꯥꯅ ꯍꯨꯟꯗꯣꯛꯄ ꯐꯤ ꯑꯗꯨ ꯀꯟꯊꯣꯛꯇꯨꯅ ꯊꯨꯞꯆꯤꯜꯂꯦ꯫ ꯍꯥꯟꯅꯒꯤ ꯎꯄꯨꯗ ꯍꯥꯞꯈ꯭ꯔꯦ꯫ ꯉꯥꯏꯍꯥꯛ ꯑꯗꯨꯝ ꯇꯣꯝꯕꯤ ꯎꯈꯣꯡꯗ ꯉꯥꯗꯨꯅ ꯂꯩꯔꯦ꯫ ꯃꯇꯣꯝꯇ ꯃꯃꯤꯠꯇ ꯃꯄꯤ ꯇꯥꯔꯛꯂꯦ꯫ ꯐꯇꯤꯃꯥꯟꯒꯤ ꯃꯋꯥ ꯇꯥꯔꯒ ꯃꯣꯍꯔꯤ ꯑꯗꯨ ꯍꯥꯠꯂꯒꯦ ꯍꯥꯏꯕꯒꯤ ꯃꯇꯥ ꯑꯣꯏꯅ ꯁꯥꯎꯗꯨꯅ ꯂꯥꯛꯑꯦ꯫ ꯇꯣꯝꯕꯤ ꯕꯤꯕꯤ ꯌꯦꯡꯗꯨꯅ ꯁꯪꯗꯣꯛꯇꯨꯅ, "ꯀꯩꯗꯧꯕ?" ꯇꯣꯝꯕꯤ ꯕꯤꯕꯤꯅ ꯅꯣꯂꯨꯛꯅ ꯇꯣꯜꯂꯕꯒꯤ ꯈꯣꯟꯊꯣꯛꯅ, "ꯀꯩꯗꯧꯔꯦ ꯃꯨꯟꯁꯤ? ꯑꯩꯅ ꯍꯪꯉꯤꯕꯅꯤ, ꯆꯤꯟꯊꯤꯕꯤ, ꯇꯧꯉꯝꯕꯤ!" ꯑꯁꯨꯝꯅ ꯍꯥꯏꯗꯨꯅ ꯎꯀꯜ ꯂꯩꯇꯕ ꯎꯗꯨꯅ ꯀꯔꯤ ꯇꯧꯖꯔꯒꯗꯒꯦ ꯍꯥꯏꯕ ꯑꯁꯤ ꯈꯟꯕꯗꯒꯤ ꯃꯅꯤꯡ ꯇꯝꯅ ꯆꯩꯕꯤꯔꯔꯦ꯫ ꯇꯣꯝꯕꯤꯅ, "ꯀꯩꯗꯧꯔꯕꯒꯦ ꯃꯨꯟꯁꯤ? ꯅꯤꯡꯊꯤ ꯅꯤꯡꯊꯤꯅ ꯃꯍꯥꯏꯅꯁꯤꯕ?" ꯃꯨꯟꯁꯤꯅ, "ꯅꯪꯅ ꯋꯥꯔꯛꯏꯕ ꯍꯥꯏꯕꯗꯨꯔꯥ? ꯍꯩ, ꯁꯦꯠꯅꯤꯡꯉꯥꯏ ꯆꯥꯅꯤꯡꯉꯥꯏ ꯂꯩꯖꯗ꯭ꯔꯕꯗꯤ ꯁꯦꯠꯇ꯭ꯔꯕꯁꯨ ꯆꯥꯗ꯭ꯔꯕꯁꯨ ꯁꯤꯖꯈꯣ꯫" ꯇꯣꯝꯕꯤꯅ, "ꯃꯨꯟꯁꯤꯗꯕꯨ ꯀꯅꯥꯅ ꯆꯥꯛꯅꯤ ꯐꯤ ꯅꯤꯔꯕꯒꯦꯅꯦ?" ꯃꯨꯟꯁꯤꯅ, "ꯅꯤꯗ꯭ꯔꯕꯗꯤ ꯀꯔꯤꯒꯤꯅꯣ? ꯅꯝꯗꯨꯅ ꯂꯧꯒꯦꯔꯣ? ꯅꯃꯥꯏ ꯄꯥꯟꯗ꯭ꯔꯣ? ꯍꯦꯛ ꯄꯤꯊꯣꯛ ꯍꯩꯗꯦ꯫ ꯀꯔꯤꯒꯤ ꯅꯆꯤꯟ ꯊꯤꯔꯛꯏ? ꯆꯥꯎꯔꯦꯅꯦ ꯅꯨꯄꯤꯁꯤꯗꯤ꯫" ꯇꯣꯝꯕꯤꯅ, "ꯑꯩꯅ ꯀꯔꯤ ꯍꯥꯏꯔꯦ ꯍꯥꯏꯕꯁꯦ ꯁꯦꯠꯅꯧ ꯍꯥꯏꯗꯨꯅ ꯄꯤꯕꯅꯤ꯫ ꯑꯩꯈꯣꯏꯅꯕꯨ ꯃꯨꯟꯁꯤꯗ ꯅꯤꯔꯕ꯭ꯔꯥ?" ꯃꯨꯟꯁꯤꯅ, "ꯅꯪꯕꯨꯗꯤ ꯂꯥꯏꯅꯦ ꯍꯥꯏꯗꯨꯅ ꯑꯩꯈꯣꯏꯅ ꯐꯤ ꯀꯠꯂꯔꯕ꯭ꯔꯥ? ꯍꯨꯔꯥꯟꯕꯤꯁꯤꯗꯤ꯫" ꯇꯣꯝꯕꯤꯅ, "ꯃꯨꯟꯁꯤ, ꯑꯗꯨꯃꯛꯇꯤ ꯍꯥꯏꯅꯨ꯫ ꯅꯪꯒꯤ ꯅꯄꯨꯠ ꯅꯔꯟ ꯍꯨꯕ ꯂꯩꯇꯦꯗ꯫" ꯃꯨꯟꯁꯤꯅ, "ꯍꯨꯔꯥꯟꯕ ꯅꯠꯇ꯭ꯔꯗꯣ? ꯋꯥꯏꯅꯕ ꯍꯧꯅꯩ꯫ ꯄꯤꯔꯣ ꯍꯥꯏꯕꯗꯤ ꯍꯦꯛ ꯃꯄꯤ ꯊꯣꯛꯎ꯫ ꯑꯗꯨ ꯍꯨꯔꯥꯟꯕ ꯅꯠꯇ꯭ꯔꯕ? ꯇꯧꯉꯝꯕꯤꯁꯤꯗꯤ꯫" ꯇꯣꯝꯕꯤꯅ, "ꯑꯩꯅ ꯇꯧꯕ ꯉꯝꯗꯨꯅ ꯃꯨꯟꯁꯤꯗ ꯀꯔꯤ ꯇꯧꯔꯕꯒꯦ?" ꯃꯨꯟꯁꯤꯅ, "ꯇꯧꯔꯤꯕꯁꯤꯗꯤ꯫" ꯇꯣꯝꯕꯤꯅ, "ꯃꯨꯟꯁꯤ, ꯌꯩꯒꯦ ꯍꯥꯏꯕ꯭ꯔꯣ?" ꯃꯨꯟꯁꯤꯅ, "ꯌꯩꯗ꯭ꯔꯕꯗꯤ ꯍꯦ, ꯐꯤ ꯍꯨꯔꯥꯟꯕꯤꯁꯤꯗꯤ ꯅꯪꯗ ꯅꯠꯇꯦ, ꯀꯕꯔꯗꯒꯤ ꯅꯋꯥꯗꯨ ꯐꯥꯎꯕ ꯆꯤꯡꯊꯣꯛꯇꯨꯅ ꯌꯩꯒꯗꯕꯅꯤ꯫" ꯇꯣꯝꯕꯤꯅ, "ꯃꯗꯨꯗꯤ ꯅꯪꯒꯤ ꯕꯕꯥꯒꯤꯁꯨ ꯃꯇꯤꯛ ꯂꯩꯇꯦ꯫ ꯋꯥꯔꯛꯇꯕꯁꯤꯒ ꯄꯉꯥꯡ ꯉꯥꯡꯕ ꯁꯥꯏ꯫" ꯃꯨꯟꯁꯤꯅ, ꯀꯔꯤ?" ꯃꯨꯟꯁꯤꯅ ꯙꯝꯀꯥ ꯇꯧꯕꯒ ꯂꯣꯏꯅꯅ ꯃꯐꯤ ꯁꯦꯝꯃꯛꯏ, ꯍꯥꯏꯔꯛꯏ, "ꯀꯔꯤ? ꯑꯩꯒꯨꯝꯕꯒꯤ ꯏꯄꯥꯕꯨ ꯅꯪꯅ ꯄꯟꯕ?" ꯃꯁꯝ ꯂꯥꯛꯇꯨꯅ ꯆꯤꯡꯒꯦ ꯇꯧꯕꯗ ꯖꯍꯦꯔꯥ ꯆꯣꯡꯊꯣꯔꯛꯇꯨꯅ ꯃꯨꯟꯁꯤꯕꯨ ꯊꯠꯇꯨꯅ ꯃꯈꯨꯠ ꯐꯥꯔꯦ꯫ ꯖꯍꯦꯔꯥꯅ, "ꯆꯆꯥ ꯃꯨꯟꯁꯤ, ꯑꯗꯨꯝꯅ ꯇꯧꯕꯤꯅꯨ꯫ ꯏꯃꯥ, ꯅꯪ ꯆꯦꯟꯈ꯭ꯔꯣ꯫ ꯆꯆꯥꯅ ꯆꯨꯝꯃꯤ꯫ ꯏꯃꯥꯅ ꯈꯪꯗꯗꯨꯅ ꯇꯧꯕꯅꯤ꯫" ꯇꯣꯝꯕꯤ ꯁꯥꯎꯔꯗꯨꯅ ꯏꯃꯨꯡꯗ ꯆꯦꯟꯁꯤꯟꯈꯤ꯫ ꯖꯍꯦꯔꯥꯅ, "ꯐꯤ ꯑꯗꯨ ꯑꯩ ꯊꯤꯟꯖꯔꯛꯂꯒꯦ꯫ ꯆꯆꯥ, ꯁꯥꯎꯔꯅꯨ꯫" ꯍꯥꯏꯅꯔꯤꯉꯩ ꯑꯁꯤꯗ ꯇꯣꯝꯕꯤ ꯕꯤꯕꯤꯅ ꯉꯥꯁꯦꯝ ꯊꯥꯡ ꯃꯇꯣꯟ ꯀꯣꯟꯕꯤ ꯑꯃ ꯄꯥꯏꯗꯨꯅ ꯆꯣꯡꯊꯣꯔꯛꯇꯨꯅ ꯃꯨꯟꯁꯤꯗ ꯑꯄꯟꯕ ꯂꯩꯇꯅ ꯆꯦꯟꯁꯤꯜꯂꯛꯏ꯫ ꯃꯨꯟꯁꯤꯅ ꯖꯍꯦꯔꯥꯒꯤ ꯃꯔꯨꯝꯗ ꯑꯃꯨꯛ ꯑꯅꯤꯔꯛ ꯂꯩꯅꯔꯒ, "ꯍꯣ ꯏꯃꯥ, ꯃꯤ ꯍꯥꯠꯂꯦ, ꯃꯤ ꯍꯥꯠꯂꯦ" ꯍꯥꯏꯅ ꯂꯥꯎꯔꯝꯂꯒ ꯆꯦꯟꯈ꯭ꯔꯦ꯫ ꯖꯍꯦꯔꯥꯅ ꯃꯃꯥꯕꯨ ꯐꯥꯔꯦ꯫ ꯖꯍꯦꯔꯥꯅ, "ꯀꯔꯤꯒꯤꯅꯣ ꯏꯃꯥ, ꯑꯗꯨꯝꯅꯕꯨ ꯍꯧꯅꯕ꯭ꯔꯣ?" ꯑꯁꯨꯝꯅ ꯍꯥꯏꯗꯨꯅ ꯊꯥꯡ ꯑꯗꯨ ꯃꯨꯟꯗꯨꯅ ꯏꯃꯨꯡꯗ ꯂꯣꯠꯁꯤꯟꯈ꯭ꯔꯦ꯫ ꯑꯍꯥꯟꯕꯗ ꯐꯇꯤꯃꯥꯅ ꯃꯄꯨꯔꯣꯏꯕꯗ ꯃꯥꯕꯨ ꯆꯩꯔꯛꯄ ꯐꯤꯒꯤ ꯃꯔꯣꯜ ꯑꯁꯤ ꯀꯞꯇꯨꯅ ꯇꯝꯃꯨꯕꯗꯒꯤ ꯃꯨꯟꯁꯤ ꯑꯁꯤꯅ ꯑꯆꯨꯝ ꯑꯔꯥꯜ ꯍꯥꯏꯕ ꯊꯤꯗꯅ ꯍꯧꯔꯛꯄꯅꯤ꯫ ꯇꯣꯝꯕꯤ ꯕꯤꯕꯤꯅ ꯊꯥꯡꯅ ꯌꯥꯟꯒꯦ ꯇꯧꯕ ꯑꯗꯨꯗꯒꯤ ꯃꯨꯟꯁꯤꯅ ꯆꯠꯈꯤꯕ ꯑꯁꯤ ꯃꯌꯨꯝꯗ ꯆꯠꯂꯝꯗꯔꯦ꯫ ꯑꯃꯤꯔꯒꯗ ꯆꯠꯇꯨꯅ ꯄꯥꯈꯠꯇꯨꯅ ꯇꯝꯃꯨꯔꯦ꯫ ꯃꯨꯟꯁꯤꯒꯤ ꯃꯋꯥ ꯇꯥꯕꯗ ꯑꯃꯤꯔ ꯑꯁꯤꯅ ꯈꯔ ꯉꯛꯂꯦ꯫ ꯀꯔꯤ ꯃꯔꯝ ꯂꯩꯅꯕꯒꯦ ꯍꯥꯏꯗꯨꯅ ꯍꯧꯔꯛꯐꯝ ꯑꯁꯤ ꯑꯃꯤꯔꯅ ꯍꯥꯏꯐꯦꯠ ꯍꯪꯉꯤ꯫ ꯑꯗꯨꯕꯨ ꯇꯝꯃꯦ꯫ ꯃꯨꯟꯁꯤ ꯑꯁꯤꯅ ꯋꯥꯕ ꯌꯥꯎꯗꯕꯒꯤ ꯍꯧꯅꯕ ꯃꯥꯒꯤ ꯃꯋꯥ ꯑꯗꯨꯅ ꯈꯔ ꯆꯨꯝꯃꯦ꯫ ꯑꯗꯨꯃꯛꯄꯨ ꯃꯤꯒꯤ ꯐꯤ ꯋꯥꯏꯔꯒ ꯄꯤꯌꯨ ꯌꯥꯗꯦ ꯍꯥꯏꯔꯨꯔꯒ ꯈꯠꯅꯕ ꯍꯧꯗꯨꯅ ꯃꯤꯕꯨ ꯊꯥꯡꯅ ꯌꯥꯟꯒꯦ ꯇꯧꯏ ꯍꯥꯏꯕꯁꯤ ꯇꯥꯕꯗ ꯑꯃꯤꯔ ꯑꯁꯤ ꯉꯛꯂꯦ꯫ ꯇꯣꯝꯕꯤ ꯕꯤꯕꯤ ꯀꯧꯍꯜꯂꯔꯦ꯫ ꯇꯣꯝꯕꯤ ꯕꯤꯕꯤ ꯑꯁꯤ ꯀꯔꯤꯃꯠꯇ ꯑꯀꯤꯕ ꯂꯩꯇꯅ ꯂꯥꯛꯇꯨꯅ ꯑꯃꯤꯔꯗ ꯋꯥ ꯄꯨꯝꯅꯃꯛ ꯇꯝꯃꯔꯦ꯫ ꯐꯇꯤꯃꯥꯟꯒ ꯖꯍꯦꯔꯥꯒ ꯑꯅꯤꯁꯨ ꯀꯧꯔꯦ꯫ ꯐꯇꯤꯃꯥꯅ ꯖꯍꯦꯔꯥꯗ ꯐꯤ ꯑꯁꯤ ꯅꯪ ꯑꯗꯨꯝ ꯁꯦꯠꯅꯖꯔꯣ ꯍꯥꯏꯅ ꯄꯨꯡꯄꯤ ꯄꯤꯊꯣꯛꯈ꯭ꯔꯕ ꯍꯥꯏꯅ ꯖꯍꯦꯔꯥ ꯐꯇꯤꯃꯥꯟ ꯑꯅꯤꯗ ꯍꯪꯕꯗ ꯑꯉꯥꯡ ꯑꯅꯤ ꯑꯁꯤꯗꯒꯤ ꯄꯤꯊꯣꯛꯎꯔꯕꯅꯤ, ꯀꯔꯤꯒꯨꯝꯕ ꯅꯨꯡꯉꯥꯏꯇꯕ ꯑꯃꯗꯒꯤ ꯑꯃꯨꯛ ꯄꯤꯌꯨ ꯍꯥꯏꯕꯅꯤ ꯍꯥꯏꯕ ꯋꯥꯐꯝ ꯑꯁꯤ ꯑꯃꯤꯔ ꯑꯁꯤꯅ ꯐꯪꯂꯦ꯫ ꯑꯃꯤꯔ ꯑꯁꯤꯅ ꯄꯨꯝꯅꯃꯛ ꯍꯨꯟꯗꯣꯛꯇꯨꯅ ꯃꯗꯨꯃ ꯄꯥꯏꯁꯤꯜꯂꯦ꯫ ꯇꯣꯝꯕꯤ ꯕꯤꯕꯤꯅ ꯊꯥꯡꯅ ꯌꯥꯟꯒꯦ ꯇꯧꯏ ꯍꯥꯏꯕ ꯑꯅꯤ ꯑꯁꯤꯒ ꯂꯧꯁꯤꯟꯗꯨꯅ ꯄꯥꯏꯔꯦ꯫ ꯇꯣꯝꯕꯤ ꯕꯤꯕꯤꯅ ꯀꯔꯤꯒꯤ ꯃꯤꯕꯨ ꯊꯥꯡꯅ ꯌꯥꯟꯒꯦ ꯇꯧꯕꯒꯦ? ꯐꯅꯃꯛ ꯂꯥꯟꯗꯨꯅꯁꯨ ꯃꯗꯨꯗꯤ ꯍꯧꯅꯗꯦ ꯍꯥꯏꯅ ꯍꯪꯕꯗ ꯇꯣꯝꯕꯤ ꯕꯤꯕꯤꯅ ꯈꯨꯝꯃꯤ, "ꯑꯃꯤꯔ ꯁꯥꯍꯦꯕ, ꯑꯩꯒꯤꯗꯤ ꯗꯨꯅꯤꯌꯥ ꯑꯁꯤꯗ ꯂꯦꯡꯗꯨꯅ ꯆꯠꯄ ꯖꯤꯕ ꯑꯃꯠꯇ ꯀꯔꯤ ꯂꯩꯕꯒꯦ ꯍꯥꯏꯖꯔꯨꯕꯗ ꯅꯪꯒꯤꯗꯃꯛ ꯑꯁꯤ ꯂꯩ ꯍꯥꯏꯗꯨꯅ ꯂꯦꯞꯄꯤꯅꯕꯗꯤ ꯊꯝꯕꯨ ꯊꯝꯕꯤꯈꯣ꯫ ꯇꯥꯟꯅꯔꯨꯅꯕ ꯂꯩꯇꯦ꯫ ꯑꯁꯨꯛ ꯄꯥꯡꯒꯜ ꯎꯄꯥꯏ ꯂꯩꯇ꯭ꯔꯕꯤ ꯑꯩ ꯑꯃꯕꯨ ꯃꯄꯥꯡꯒꯜ ꯀꯟꯕ ꯅꯤꯄꯥ ꯑꯃꯅ ꯌꯩꯒꯦ ꯇꯧꯔꯦ꯫ ꯏꯁꯥ ꯂꯥꯛꯇꯨꯅ ꯆꯤꯡꯒꯦ ꯇꯧꯔꯕꯗꯤ, ꯑꯩꯅ ꯂꯥꯜꯂꯨꯔꯕꯗꯤ ꯃꯈꯣꯡꯅ ꯅꯦꯠꯄꯁꯨ ꯇꯥꯒꯦ꯫ ꯃꯗꯨꯁꯨ ꯅꯠꯇꯕꯅꯤ꯫ ꯃꯇꯝ ꯑꯗꯨꯗ ꯑꯩꯅ ꯀꯅꯥꯗ ꯆꯪꯗꯨꯅ ꯃꯥꯒꯤ ꯃꯈꯨꯠꯇꯒꯤ ꯑꯩꯒꯤ ꯊꯋꯥꯏ ꯑꯁꯤ ꯀꯟꯒꯗꯒꯦ? ꯑꯃꯤꯔ ꯁꯥꯍꯦꯕ, ꯗꯔꯌꯥꯞ ꯇꯧꯕꯤꯌꯨ꯫ ꯖꯤꯕ ꯄꯥꯟꯕ ꯃꯔꯣꯜ ꯊꯣꯛꯄꯅꯗꯤ ꯂꯥꯏꯔꯕ, ꯇꯣꯜꯂꯕ, ꯎꯄꯥꯏ ꯂꯩꯇꯕ ꯃꯤꯒꯤ ꯃꯤꯆꯪ ꯆꯪꯕꯤꯌꯨ ꯍꯥꯏꯕ ꯌꯥꯕ ꯍꯧꯅꯗꯦꯗꯣ꯫ ꯃꯋꯥ ꯃꯈꯣꯜ ꯆꯥꯎꯔꯔꯣꯏꯗꯕ ꯃꯥꯕꯨ ꯑꯩꯒꯤ ꯃꯤꯆꯪ ꯑꯣꯏꯅ ꯊꯤꯕꯅꯤ꯫ ꯗꯨꯅꯤꯌꯥ ꯑꯁꯤꯒꯤ ꯀꯅꯥ ꯑꯃꯠꯇꯁꯨ ꯍꯤꯡꯒꯗꯕ ꯂꯩꯇꯦ꯫ ꯑꯗꯨꯕꯨ ꯃꯥꯒꯤ ꯃꯈꯨꯠꯇꯗꯤ ꯁꯤꯅꯤꯡꯗꯦ꯫ ꯃꯥꯕꯨ ꯍꯥꯠꯂꯒ ꯃꯗꯨꯒꯤꯗꯃꯛ ꯑꯩ ꯍꯥꯠꯈꯤꯕ ꯑꯩꯒꯤ ꯐꯖꯕꯅꯤ ꯍꯥꯏꯗꯨꯅ ꯑꯩꯅ ꯈꯜꯂꯤ꯫ ꯄꯥꯡꯗꯔꯦ ꯍꯥꯏꯕ ꯈꯟꯗꯨꯅ ꯇꯣꯜꯂꯕꯤ ꯂꯨꯈ꯭ꯔꯥꯕꯤ ꯑꯩꯕꯨ ꯅꯤꯄꯥ ꯃꯥꯅ ꯌꯥꯈꯣꯡ ꯊꯨꯝꯅ ꯄꯟꯅꯤꯡꯕ, ꯍꯥꯏꯅꯤꯡꯕ ꯃꯈꯩ ꯍꯥꯏꯗꯨꯅ ꯆꯩꯕ, ꯊꯤꯅ ꯍꯥꯏꯕ, ꯃꯗꯨꯗꯁꯨ ꯅꯠꯇꯅ ꯌꯩꯒꯦ, ꯏꯁꯥ ꯁꯥꯒꯜ ꯄꯥꯏꯗꯨꯅ ꯆꯤꯡꯒꯦ ꯇꯧꯕ, ꯃꯁꯤ ꯃꯨꯁꯂꯃꯥꯟ ꯏꯃꯥꯂꯥ? ꯆꯍꯤ ꯆꯥ ꯀꯌꯥ ꯚꯥꯔꯠ ꯑꯁꯤꯒꯤ ꯃꯄꯨ ꯑꯣꯏꯔꯛꯄ ꯃꯍꯝꯃꯗꯟꯒꯤ ꯀꯔꯝꯕ ꯊꯧꯅꯥꯅꯣ? ꯄꯥꯡꯗꯔꯦ ꯍꯥꯏꯕ ꯈꯪꯅ ꯂꯥꯛꯆꯕꯁꯤꯕꯨ ꯍꯧꯅꯕ ꯏꯃꯥꯟꯗꯥꯔꯁꯤꯡꯒꯤ ꯀꯔꯝꯕ ꯏꯃꯥꯟ ꯑꯃ ꯂꯩꯅꯕꯒꯦ? ꯑꯁꯤ ꯍꯥꯏꯔꯒ ꯑꯀꯤꯕ ꯂꯩꯇꯅ ꯇꯨꯃꯤꯟ ꯂꯩꯔꯦ꯫ ꯉꯥꯏꯍꯥꯛ ꯃꯌꯥꯝ ꯑꯁꯤ ꯇꯨꯃꯤꯟ ꯇꯨꯃꯤꯟ ꯂꯩꯅꯔꯒ ꯑꯃꯤꯔꯅ, "ꯃꯤꯕꯨ ꯊꯥꯡꯅ ꯌꯥꯟꯒꯦ ꯍꯦꯛ ꯇꯧꯕ ꯑꯁꯤꯗꯤ ꯍꯧꯅꯗꯕꯅꯤ꯫ ꯃꯨꯟꯁꯤꯅ ꯆꯦꯜꯂꯝꯗꯕ ꯊꯣꯛꯂꯕꯗꯤ ꯌꯥꯟꯕ ꯇꯥꯔꯦꯗꯣ꯫" ꯇꯣꯝꯕꯤꯅ, "ꯖꯔꯨꯔ꯫ ꯃꯤꯕꯨ ꯍꯥꯠꯂꯕꯗꯤ ꯅꯪꯕꯨꯗꯤ ꯍꯥꯠꯂꯣꯏꯗ꯭ꯔꯥ?" "ꯑꯩ ꯃꯗꯨꯗ ꯀꯔꯤꯒꯤꯁꯨ ꯄꯔꯋꯥ ꯇꯧꯗꯦ꯫" ꯑꯁꯤ ꯍꯥꯏꯅ ꯊꯧꯅꯥ ꯐꯅ ꯈꯨꯝꯃꯤ꯫ ꯑꯃꯤꯔ ꯑꯁꯤ ꯇꯨꯃꯤꯟꯅ ꯂꯩꯔꯦ꯫ ꯃꯨꯟꯁꯤꯅ ꯀꯞꯇꯨꯅ, "ꯑꯃꯤꯔ ꯁꯥꯍꯦꯕ, ꯗꯔꯌꯥꯞ ꯇꯧꯕꯤꯌꯨ꯫ ꯃꯤꯕꯨ ꯊꯥꯡꯅ ꯌꯥꯟꯒꯦ ꯍꯦꯛ ꯃꯇꯧꯕ꯫ ꯑꯩꯅ ꯆꯦꯟꯖꯔꯝꯗ꯭ꯔꯕꯗꯤ ꯑꯃꯤꯔ ꯁꯥꯍꯦꯕ, ꯑꯩꯗꯤ ꯁꯤꯔꯝꯒꯅꯤ꯫ ꯑꯩꯗꯤ ꯑꯍꯟꯁꯨ ꯑꯣꯏꯔꯕꯅꯤ꯫ ꯑꯃꯤꯔ ꯁꯥꯍꯦꯕ, ꯑꯩ ꯁꯤꯔꯕꯅꯤ꯫ ꯖꯍꯦꯔꯥꯅ ꯃꯥꯕꯨ ꯐꯥꯕꯒꯤ ꯇꯧꯕꯅꯤ꯫ ꯃꯥꯗꯤ ꯇꯥꯟꯅꯗꯨꯅ ꯌꯥꯟꯒꯦ ꯇꯧꯕꯅꯤ꯫ ꯐꯥꯔꯝꯕꯒꯤ ꯐꯕꯅꯤ꯫ ꯑꯩꯗꯤ ꯃꯥꯒꯤ ꯁꯨꯃꯥꯡ ꯃꯇꯣꯟꯗ ꯇꯨꯁꯨ ꯇꯨꯏ꯫ ꯑꯍꯟ ꯑꯁꯣꯟꯕꯤꯅꯤꯅ ꯖꯍꯦꯔꯥꯅ ꯐꯥꯖꯤꯜꯂꯤꯕ ꯑꯗꯨꯃꯛꯇꯗ ꯅꯝꯊꯦꯛꯇꯨꯅ ꯇꯥꯟꯒꯗꯕꯒꯤ ꯇꯧꯏ꯫ ꯑꯃꯤꯔ ꯁꯥꯍꯦꯕ, ꯑꯩ ꯁꯤꯔꯕꯅꯤ, ꯕꯤꯆꯥꯔ ꯇꯧꯕꯤꯌꯨ꯫" ꯑꯁꯤ ꯍꯥꯏꯅ ꯀꯟꯅ ꯂꯥꯎꯔꯔꯦ꯫ ꯑꯃꯤꯔ ꯑꯁꯤ ꯈꯨꯝꯗ꯭ꯔꯦ꯫ ꯃꯔꯛ ꯑꯁꯤꯗ ꯃꯨꯁꯂꯃꯥꯟ ꯑꯍꯜ ꯑꯣꯏꯔꯕ ꯑꯃ ꯑꯅꯤ ꯆꯪꯂꯛꯂꯦ꯫ ꯃꯈꯣꯏ ꯑꯁꯤꯗꯤ ꯐꯇꯤꯃꯥꯟꯒ ꯇꯣꯝꯕ ꯃꯤꯌꯥꯒ ꯑꯅꯤꯒꯤ ꯊꯧꯔꯥꯡꯗꯒꯤ ꯃꯨꯟꯁꯤ ꯑꯁꯤꯗ ꯃꯥꯟꯅꯗꯨꯅ ꯖꯍꯦꯔꯥ ꯃꯃꯥ ꯃꯆꯥꯕꯨ ꯇꯥꯊꯤꯔꯕ ꯀꯥꯡꯕꯨꯅꯤ꯫ ꯃꯅꯨꯡꯗ ꯇꯥꯟꯅꯔꯒ ꯃꯇꯝ ꯆꯥꯔꯤꯉꯩ ꯑꯁꯤꯗ ꯋꯥꯀꯠꯄ ꯆꯪꯂꯛꯏꯕꯅꯤ꯫ ꯃꯈꯣꯏ ꯃꯔꯤ ꯑꯁꯤ ꯁꯂꯥꯝ ꯇꯧꯏ꯫ ꯑꯃꯤꯔꯅ ꯀꯔꯤꯅꯣ ꯍꯥꯏꯅ ꯍꯪꯉꯤ꯫ "ꯂꯩꯄꯥꯛ ꯑꯁꯤ ꯍꯤꯟꯗꯨꯒꯤꯅꯤ꯫ ꯑꯗꯨꯒꯤ ꯃꯊꯛꯇ ꯃꯐꯝ ꯑꯁꯤꯗ ꯂꯩꯔꯤꯕ ꯑꯁꯤ ꯑꯃꯤꯔꯒꯤ ꯅꯆꯥ-ꯅꯅꯥꯏ ꯉꯥꯛꯇꯅꯤ꯫ ꯑꯃꯤꯔꯒꯤ ꯅꯆꯥ-ꯅꯅꯥꯏ ꯑꯩꯈꯣꯏ 20ꯇꯅꯤ꯫ ꯑꯁꯤꯗ ꯄꯨꯛꯆꯦꯜ ꯏꯇꯤꯟ ꯇꯤꯟꯅꯗꯔꯦ꯫ ꯑꯩꯒꯤꯗ ꯆꯥꯛꯆꯥ ꯍꯩꯖꯥꯟꯅꯕ ꯑꯁꯤ ꯄꯨꯝꯅꯃꯛ ꯂꯣꯏꯅ ꯇꯤꯜꯂꯤ꯫ ꯖꯍꯦꯔꯥ ꯃꯃꯥ ꯃꯆꯥ ꯑꯁꯤꯗꯗꯤ ꯍꯦꯛꯇꯃꯛ ꯌꯥꯎꯗꯦ꯫ ꯀꯔꯤꯅꯅꯣ ꯍꯥꯏꯗꯨꯅ ꯊꯤꯅꯔꯛꯄꯗ ꯖꯍꯦꯔꯥ ꯑꯁꯤ ꯁꯥ ꯉꯥ ꯆꯥꯗꯦ, ꯑꯗꯨꯅꯅꯤ ꯍꯥꯏ꯫ ꯑꯁꯤꯒꯨꯝꯕꯁꯤꯗꯒꯤ ꯌꯦꯡꯊꯤꯅꯕꯁꯤ ꯊꯣꯔꯛꯏꯕꯅꯤ꯫ ꯃꯃꯥ ꯃꯆꯥ ꯑꯁꯤꯕꯨ ꯋꯥꯔꯛꯄꯤꯌꯨ꯫" ꯑꯃꯤꯔꯅ, "ꯃꯗꯨꯒꯨꯝꯕꯗꯒꯤ ꯋꯥ ꯊꯣꯔꯛꯏꯕꯅꯤ꯫" ꯑꯁꯤ ꯍꯥꯏꯅ ꯍꯧꯔꯛꯏ꯫ ꯃꯇꯝ ꯑꯁꯤꯗ ꯖꯍꯦꯔꯥ ꯑꯁꯤ ꯃꯃꯤꯠ ꯃꯅꯥ ꯇꯪꯉꯛ ꯇꯪꯉꯛꯏ꯫ ꯂꯥꯏꯔꯕꯤ ꯃꯃꯥ ꯑꯗꯨꯒꯤ ꯅꯨꯡꯁꯥ ꯊꯤꯗꯨꯅ ꯂꯩꯔꯤꯉꯩ ꯑꯁꯤꯗ ꯑꯅꯧꯕ ꯋꯥ ꯑꯁꯤ ꯑꯃꯨꯛꯀ ꯇꯥꯔꯛꯄ ꯑꯁꯤꯗ ꯃꯊ꯭ꯋꯥꯏ ꯑꯗꯨ ꯃꯈꯣꯛ ꯂꯣꯏꯔꯕ ꯍꯩꯔꯥꯡ ꯂꯩꯔꯥꯡꯗ ꯅꯨꯡꯁꯤꯠꯅ ꯌꯩꯕꯒ ꯃꯥꯟꯅꯔꯦ꯫ ꯃꯥꯕꯨ ꯄꯣꯛꯄꯤ ꯇꯣꯝꯕꯤ ꯕꯤꯕꯤꯗꯤ ꯑꯆꯥꯛꯄ ꯃꯩꯗ ꯏꯀꯪ ꯍꯨꯟꯖꯤꯟꯕꯒꯨꯝꯅ ꯃꯩꯔꯤ ꯑꯗꯨ ꯆꯥꯎꯕ ꯍꯦꯟꯈ꯭ꯔꯦ꯫ "ꯉꯁꯤ ꯌꯥꯕ ꯃꯈꯩ ꯍꯥꯏꯒꯦ, ꯃꯌꯥꯝ ꯀꯗꯥꯏ ꯐꯥꯎꯕ ꯇꯧꯕ ꯉꯝꯕꯒꯦ ꯌꯦꯡꯒꯦ" ꯍꯥꯏꯅ ꯂꯦꯞꯂꯦ꯫ ꯅꯨꯡꯉꯥꯏꯕ ꯄꯥꯎ, ꯅꯨꯡꯉꯥꯏꯕ ꯄꯥꯎ꯫ ꯃꯁꯥꯅ ꯃꯁꯥꯕꯨ ꯊꯕꯛ ꯄꯤꯖꯕ ꯌꯥꯔꯕ ꯀꯣꯔꯁ ꯈꯔ ꯂꯩꯖꯔꯤ꯫ ꯍꯧꯖꯤꯛꯀꯤ ꯃꯇꯝꯒꯤ ꯐꯦꯁꯤꯂꯤꯇꯤ ꯄꯨꯝꯅꯃꯛ ꯐꯪꯂꯕ YK college ꯋꯥꯡꯖꯤꯡꯅ ꯊꯕꯛ ꯐꯪꯗ꯭ꯔꯤꯕ ꯅꯍꯥꯁꯤꯡꯗ ꯀꯥꯟꯅꯒꯗꯕ ꯃꯇꯝꯒ ꯆꯨꯅꯔꯕ ꯆꯥꯟꯅꯔꯕ Bachelors of Vocational 3 years degree ꯀꯣꯔꯁꯁꯤꯡ ꯍꯥꯡꯖꯔꯤ꯫ ꯌꯨꯅꯤꯚꯔꯁꯤꯇꯤ ꯒ꯭ꯔꯥꯟꯠꯁ ꯀꯃꯤꯁꯟꯒꯤ national skill qualification framework, new ꯗꯦꯜꯂꯤꯅ ꯑꯌꯥꯕ ꯄꯤꯔꯕ ꯑꯃꯁꯨꯡ ꯃꯅꯤꯄꯨꯔ ꯌꯨꯅꯤꯚꯔꯁꯤꯇꯤꯗ ꯑꯦꯐꯤꯂꯤꯌꯦꯁꯟ ꯇꯧꯔꯕ ꯀꯣꯔꯁꯁꯤꯡ ꯑꯗꯨꯗꯤ: ꯑꯍꯥꯟꯕꯗ ꯍꯣꯔꯇꯤꯀꯜꯆꯔ, ꯑꯅꯤꯁꯨꯕꯗ ꯏꯟꯐꯣꯔꯃꯦꯁꯟ ꯇꯦꯛꯅꯣꯂꯣꯖꯤ, ꯑꯍꯨꯝꯁꯨꯕꯗ ꯐꯨꯗ ꯄ꯭ꯔꯣꯁꯦꯁꯤꯡ, ꯃꯔꯤꯁꯨꯕꯗ ꯐꯦꯁꯟ ꯗꯤꯖꯥꯏꯅꯤꯡ꯫ ꯍꯥꯏꯔꯤꯕ ꯀꯣꯔꯁꯁꯤꯡ ꯑꯁꯤ ꯇꯝꯕꯒꯤ ꯈꯨꯗꯣꯡꯆꯥꯕ ꯑꯁꯤ ꯂꯧꯕꯤꯌꯨ꯫ ꯃꯍꯩꯒꯤ ꯊꯥꯛ 10+2꯫ ꯐꯣꯔꯝ ꯐꯪꯐꯝꯗꯤ YK college, ꯋꯥꯡꯖꯤꯡ꯫ ꯑꯦꯄ꯭ꯂꯤꯀꯦꯁꯟꯒꯤ ꯐꯣꯔꯝ ꯑꯁꯤ ꯑꯣꯛꯇꯣꯕꯔꯒꯤ ꯇꯥꯡ 8ꯗꯒꯤꯅ ꯑꯣꯛꯇꯣꯕꯔꯒꯤ ꯇꯥꯡ 19 ꯐꯥꯎꯕꯗ ꯑꯦꯄ꯭ꯂꯤꯀꯦꯁꯟ ꯐꯣꯔꯝ ꯑꯁꯤ ꯐꯪꯕꯤꯒꯅꯤ꯫ ꯂꯣꯏꯅꯅ ꯐꯣꯔꯝ ꯊꯥꯖꯤꯟꯕꯒꯤ ꯑꯔꯣꯏꯕ ꯃꯇꯝ ꯑꯣꯛꯇꯣꯕꯔꯒꯤ ꯇꯥꯡ 19, ꯏꯪ 2020꯫ Counselling for admission 20 October 2020꯫ ꯑꯀꯨꯞꯄ ꯃꯔꯣꯜꯒꯤꯗꯃꯛ ꯀꯣꯜ ꯇꯧꯕꯤꯔꯛꯎ, Office of the Nodal Officer, YK College, Wangjing, 8575844854꯫ ꯑꯃꯨꯛꯀ ꯍꯟꯅ, 8575844854꯫ ꯀꯔꯤꯒꯨꯝꯕ ꯑꯃꯇꯪ ꯈꯪꯍꯟꯖꯔꯤ꯫ Office of the Village Edify Tenure Organization, ꯚꯦꯜꯇꯣ, ꯍꯤꯌꯥꯡꯈꯣꯡ, ꯃꯅꯤꯄꯨꯔ꯫ ꯃꯥꯂꯦꯝ ꯄꯨꯝꯕꯒꯤ ꯊꯣꯛꯂꯤꯕ ꯀꯣꯚꯤꯗ-19ꯒꯤ ꯂꯥꯏꯅꯥ ꯂꯥꯏꯆꯠꯅ ꯃꯔꯝ ꯑꯣꯏꯗꯨꯅ ꯅꯣꯡꯃꯒꯤ ꯁꯨꯔꯒ ꯆꯥꯖꯔꯤꯕ ꯇꯥꯟꯖꯔꯤꯕ ꯈꯨꯡꯒꯪꯒꯤ ꯂꯥꯏꯔꯕ ꯃꯤꯌꯥꯝꯅ ꯈꯝ ꯊꯦꯡꯅ ꯑꯋꯥꯕ ꯇꯥꯔꯤꯉꯩꯒꯤ ꯆꯩꯔꯛ ꯑꯁꯤꯗ ꯄ꯭ꯔꯥꯏꯚꯦꯠ ꯕꯦꯡꯛ ꯑꯃꯗꯤ ꯂꯅꯥꯏ ꯁꯦꯟꯗꯥꯟꯕꯁꯤꯡꯅ ꯂꯣꯟ ꯈꯣꯝꯒꯠꯄ ꯑꯃꯗꯤ ꯃꯊꯣꯏ ꯈꯣꯝꯕꯒꯤ ꯊꯕꯛꯁꯤꯡ, ꯍꯥꯏꯕꯗꯤ ꯗꯦꯂꯤ, ꯋꯤꯛꯂꯤ ꯑꯃꯗꯤ monthly collection, lottery, tender, stop ꯄꯦꯃꯦꯟꯠꯅꯆꯤꯡꯕ ꯄꯨꯝꯅꯃꯛ ꯂꯐꯨꯄꯥꯠ ꯇꯦꯔꯥ ꯄꯥꯔꯠ 1 ꯑꯃꯗꯤ ꯄꯥꯔꯠ 2ꯗ ꯂꯩꯔꯤꯕ ꯀ꯭ꯂꯕ ꯃꯉꯥ, ꯚꯦꯇꯣ, ꯔꯨꯗꯥ, SWC, SLC ꯑꯃꯗꯤ RDSAꯅ ꯀꯣꯜꯂꯤꯕ ꯑꯦꯔꯤꯌꯥꯗ ꯃꯇꯝ ꯈꯔ ꯂꯦꯞꯄꯤꯅꯅꯕ ꯍꯥꯏꯖꯔꯤ꯫ ꯂꯩꯕꯥꯛꯀꯤ ꯇꯪ ꯇꯥꯕ ꯑꯃ ꯂꯥꯛꯇꯨꯅ ꯊꯕꯛ ꯁꯨꯕ ꯅꯣꯝꯕ ꯌꯥꯔꯕ ꯃꯇꯝꯗ ꯑꯗꯣꯝꯒꯤ ꯍꯥꯟꯅꯒꯤ ꯊꯕꯛꯁꯤꯡ ꯑꯁꯤ ꯃꯈꯥ ꯇꯥꯅ ꯆꯠꯊꯅꯕ ꯀ꯭ꯂꯕ ꯃꯉꯥ ꯑꯁꯤꯅ ꯈꯪꯍꯟꯖꯕꯒ ꯂꯣꯏꯅꯅ ꯍꯥꯏꯖꯔꯤ꯫ ꯍꯥꯏꯖꯔꯤꯕ ꯋꯥꯐꯝꯁꯤꯡ ꯑꯁꯤ ꯂꯥꯏꯔꯕ ꯃꯤꯌꯥꯝꯒꯤ ꯌꯦꯡꯖꯔꯒ ꯃꯔꯤ ꯂꯩꯅꯕꯁꯤꯡꯗ ꯉꯥꯛꯅ ꯆꯠꯄꯤꯅꯅꯕꯁꯨ ꯍꯥꯏꯖꯔꯤ꯫ ꯈꯪꯍꯟꯖꯔꯤꯕ ꯁꯦꯀ꯭ꯔꯦꯇꯔꯤ I Anil Singh, Village Edify Tenure Organization, ꯚꯦꯜꯇꯣ꯫ ꯈꯪꯍꯟꯖꯕ, IYC, Integrated Youth Club, ꯀꯩꯔꯛ ꯃꯃꯥꯡ ꯂꯩꯀꯥꯏ, PYC, Public Youth Club, ꯀꯩꯔꯛ ꯃꯈꯥ ꯂꯩꯀꯥꯏ, SWC, Social Welfare Club, ꯀꯩꯔꯛ ꯑꯋꯥꯡ ꯀꯥꯡꯖꯩꯕꯨꯡ, ISSL, ꯏꯔꯝꯗꯝ ꯁꯦꯝꯒꯠ ꯁꯥꯒꯠ ꯂꯨꯞ, ꯀꯩꯔꯛ ꯌꯥꯋꯥꯕꯨꯡ, YDA, Youth Development Association, ꯀꯩꯔꯛ ꯃꯅꯤꯡ ꯂꯩꯀꯥꯏ, KMSWC, ꯀꯩꯔꯛ Muslim Social Welfare Club, ꯄꯦꯅꯥ ꯌꯥꯀꯥꯏꯔꯣꯜ ꯊꯧꯒꯜ ꯂꯨꯞ ꯀꯩꯔꯛ, ꯀꯩꯔꯛ ꯑꯄꯨꯟꯕ ꯃꯩꯔꯥ ꯄꯥꯏꯕꯤ ꯂꯨꯞ꯫ ꯍꯥꯏꯔꯤꯕ ꯂꯨꯞ ꯅꯤꯄꯥꯟ ꯑꯁꯤꯅ ꯀꯣꯜꯂꯤꯕ ꯃꯐꯝ ꯑꯁꯤꯗ ꯂꯣꯇꯔꯤ ꯇꯦꯟꯗꯔ ꯑꯃꯗꯤ ꯃꯥꯏꯀ꯭ꯔꯣ ꯐꯥꯏꯅꯥꯟꯁ ꯑꯃꯗꯤ ꯊꯥꯒꯤ ꯁꯦꯟꯗꯣꯏ ꯁꯥꯟꯕꯤꯔꯤꯕ ꯑꯃꯗꯤ ꯃꯔꯨꯞ ꯇꯧꯕꯤꯔꯤꯕ ꯏꯆꯤꯜ ꯏꯅꯥꯎꯁꯤꯡꯅ ꯀꯣꯚꯤꯗ-19ꯅ ꯃꯔꯝ ꯑꯣꯏꯔꯒ ꯃꯇꯝ ꯈꯔꯗꯪ ꯂꯦꯞꯄꯤꯅꯅꯕ ꯍꯥꯏꯖꯔꯤ꯫ ꯁꯨꯕ ꯅꯣꯝꯕ ꯌꯥꯔꯛꯄ ꯃꯇꯝ ꯑꯗꯨꯗ ꯑꯃꯨꯛ ꯍꯟꯅ ꯍꯥꯟꯅꯒꯤ ꯂꯣꯇꯔꯤ ꯇꯦꯟꯗꯔ, ꯃꯥꯏꯀ꯭ꯔꯣ ꯐꯥꯏꯅꯥꯟꯁꯅꯆꯤꯡꯕꯁꯤꯡ ꯑꯁꯤ ꯀꯣꯜꯂꯤꯕ ꯃꯐꯝꯁꯤꯡꯁꯤꯗ ꯑꯗꯨꯃꯛ ꯆꯠꯊꯕꯤꯌꯨ꯫ ꯃꯤꯌꯥꯝꯒꯤ ꯑꯋꯥꯕ ꯌꯦꯡꯗꯨꯅ ꯍꯥꯏꯔꯤꯕꯁꯤꯡ ꯑꯁꯤ ꯃꯇꯝ ꯈꯔ ꯂꯦꯞꯄꯤꯅꯅꯕꯒꯤꯗꯃꯛ ꯃꯔꯤ ꯂꯩꯅꯕꯁꯤꯡꯗ ꯅꯣꯜꯂꯨꯛꯆꯔꯤ꯫ ꯂꯥꯟꯅ ꯊꯧꯔꯝ꯫ ꯇꯥꯏꯕꯪ ꯂꯩꯀꯣꯜꯗ ꯑꯩꯈꯣꯏ ꯈ꯭ꯋꯥꯏꯒꯤ ꯏꯔꯛꯇ ꯇꯤꯟꯕꯤꯔꯝꯕꯤ, ꯃꯃꯥꯡꯗꯁꯨ ꯁꯉꯥꯏꯌꯨꯝꯐꯝ ꯄꯥꯔꯠ 2 ꯒ꯭ꯔꯥꯝ ꯄꯟꯆꯥꯌꯠꯀꯤ ꯎꯄ ꯄ꯭ꯔꯙꯥꯟꯁꯨ ꯑꯣꯏꯔꯝꯕꯤ ꯅꯤꯡꯊꯧꯖꯝ ꯑꯣꯡꯕꯤ ꯅꯨꯡꯁꯤꯂꯇꯥ ꯂꯩꯃꯅ ꯍꯧꯈꯤꯕ ꯑꯣꯛꯇꯣꯕꯔꯒꯤ ꯇꯥꯡ 14, ꯃꯦꯔꯥꯒꯤ 27ꯅꯤ ꯄꯥꯟꯕ ꯌꯨꯝꯁꯀꯩꯁ ꯅꯨꯃꯤꯠꯇ ꯂꯩꯈꯤꯗ꯭ꯔꯦ꯫ ꯃꯔꯝ ꯑꯁꯤꯅ ꯂꯥꯛꯂꯤꯕ ꯆꯩꯆꯠ 18, ꯊꯥ 10, ꯏꯪ 2020 ꯀꯨꯝꯖꯥ ꯃꯦꯔꯥ ꯊꯥꯒꯤ 2ꯅꯤ ꯄꯥꯟꯕ ꯅꯣꯡꯃꯥꯏꯖꯤꯡ ꯅꯨꯃꯤꯠꯇ ꯃꯉꯥꯅꯤ ꯂꯩꯍꯨꯟ ꯇꯝꯖꯔꯒ, ꯂꯥꯛꯂꯤꯕ ꯑꯣꯛꯇꯣꯕꯔꯒꯤ ꯇꯥꯡ 24, ꯏꯪ 2020 ꯃꯦꯔꯥꯒꯤ 8ꯅꯤ ꯄꯥꯟꯕ ꯊꯥꯡꯖ ꯅꯨꯃꯤꯠꯇ ꯂꯥꯟꯅ ꯊꯧꯔꯝ ꯊꯣꯛꯂꯦ꯫ ꯃꯔꯝ ꯑꯁꯤꯅ ꯂꯩꯈꯤꯗ꯭ꯔꯕꯤꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕꯒꯤꯗꯃꯛ ꯉꯝꯖꯕ ꯍꯩꯔꯥꯡ ꯂꯩꯔꯥꯡ ꯀꯠꯆꯒꯗꯧꯔꯤ꯫ ꯃꯔꯝ ꯑꯁꯤꯅ ꯍꯧꯖꯤꯛ ꯍꯧꯖꯤꯛ ꯊꯦꯡꯅꯔꯤꯕ ꯀꯣꯚꯤꯗ-19ꯅ ꯃꯔꯝ ꯑꯣꯏꯔꯒ ꯏꯃꯨꯡ ꯃꯅꯨꯡ ꯁꯥꯒꯩ ꯅꯥꯇꯩ ꯈꯔ ꯈꯛꯇꯃꯛ ꯄꯥꯡꯊꯣꯛꯆꯔꯒꯅꯤ ꯍꯥꯏꯅ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯅꯤꯡꯊꯧꯖꯝ ꯔꯣꯕꯦꯟ ꯃꯩꯇꯩ ꯃꯄꯨꯔꯣꯏꯕ, ꯂꯝꯗꯤꯡ ꯏꯂꯥꯡꯕꯝ ꯂꯩꯀꯥꯏ꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ, ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ, ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ, ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯂꯥꯌꯦꯡꯖꯔꯤ, ꯂꯥꯌꯦꯡꯖꯔꯤ꯫ ꯅꯥꯎꯔꯦꯝ ꯐꯥꯔꯃ ꯀꯛꯆꯤꯡꯗ ꯗꯣꯛꯇꯔ ꯔꯣꯀꯤ, ꯆꯥꯏꯜ ꯁ꯭ꯄꯦꯁꯤꯌꯦꯂꯤꯁꯅ ꯅꯣꯡꯃꯥꯏꯖꯤꯡ, ꯅꯤꯡꯊꯧꯀꯥꯕ, ꯌꯨꯝꯁꯀꯩꯁ, ꯁꯒꯣꯜꯁꯦꯟ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 2 ꯐꯥꯎꯕꯗ ꯂꯥꯛꯄꯤꯗꯨꯅ ꯍꯦꯛ ꯄꯣꯛꯄꯗꯒꯤꯅ ꯆꯍꯤ 14 ꯐꯥꯎꯕꯒꯤ ꯃꯅꯨꯡꯗ ꯂꯩꯕ ꯑꯉꯥꯡꯁꯤꯡꯗ ꯅꯥꯕ ꯂꯥꯏꯑꯣꯡꯁꯤꯡ ꯂꯥꯌꯦꯡꯖꯔꯤ꯫ ꯑꯉꯥꯡꯗ ꯂꯣꯛ ꯂꯥꯏꯍꯧ ꯇꯧꯕ, ꯐꯨꯔꯤ ꯊꯣꯛꯄ, ꯆꯥꯅꯤꯡ ꯊꯛꯅꯤꯡꯕ ꯄꯣꯛꯇꯕ, ꯑꯉꯥꯡ ꯆꯥꯎꯒꯟ ꯊꯤꯕ, ꯑꯉꯥꯡꯒꯤ ꯁ꯭ꯀꯤꯟꯒꯤ ꯑꯣꯏꯕ ꯂꯥꯏꯅꯥꯁꯤꯡ, ꯂꯣꯏꯅꯅ ꯑꯉꯥꯡ ꯅꯣꯔꯃꯦꯜ ꯇꯥꯗꯕ ꯀꯣꯛꯀꯤ ꯑꯣꯏꯕ ꯂꯥꯌꯦꯡꯁꯤꯡ ꯂꯥꯌꯦꯡꯖꯔꯤ꯫ ꯂꯣꯏꯅꯅ ꯗꯣꯛꯇꯔ ꯁꯨꯄ꯭ꯔꯤꯌꯥ ꯆꯤꯡꯊꯥꯝ, ENT surgeon, MS ENT gold medalist doctor ꯑꯁꯤꯅ ꯅꯤꯡꯊꯧꯀꯥꯕ, ꯌꯨꯝꯁꯀꯩꯁ, ꯏꯔꯥꯏ ꯑꯃꯁꯨꯡ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 1 ꯐꯥꯎꯕꯗ ꯂꯥꯛꯄꯤꯗꯨꯅ ENTꯒꯤ ꯑꯣꯏꯕ ꯂꯥꯏꯅꯥꯁꯤꯡ, ꯀꯣꯛ ꯆꯤꯛꯄ, ꯀꯣꯛ ꯉꯥꯎꯕ, ꯅꯥꯇꯣꯟ ꯐꯨꯟꯕ, ꯅꯥꯇꯣꯟ ꯃꯍꯤ ꯆꯦꯟꯕ, ꯅꯥꯇꯣꯟ ꯃꯅꯝ ꯐꯥꯎꯗꯕ, ꯍꯛꯊꯤ ꯈꯟꯕ, ꯁꯥꯏꯅꯁ ꯂꯩꯕ, ꯂꯣꯏꯅꯅ ꯅꯥ ꯉꯪꯕ, ꯅꯥ ꯇꯥꯗꯕ, ꯊꯥꯏꯔꯣꯏꯗ ꯂꯩꯕ, ꯇꯣꯟꯁꯤꯜ ꯂꯩꯕ, ꯈꯣꯟꯖꯦꯜ ꯁꯤꯊꯕ ꯑꯃꯗꯤ ꯈꯧ ꯄꯣꯝꯕ ꯑꯁꯤꯅꯆꯤꯡꯕ ENTꯒꯤ ꯑꯣꯏꯕ ꯂꯥꯏꯑꯣꯡꯁꯤꯡ ꯂꯥꯌꯦꯡꯖꯔꯤ꯫ ꯂꯥꯌꯦꯡꯖꯔꯤꯕ ꯃꯐꯝ: ꯅꯥꯎꯔꯦꯝ ꯐꯥꯔꯃꯥ, ꯀꯛꯆꯤꯡ ꯕꯖꯥꯔ, ꯅꯤꯌꯔ ꯑꯖꯥꯗ ꯍꯣꯜ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8974885395꯫ ꯑꯃꯨꯛꯇꯪꯒ ꯍꯟꯅ, 8974885395꯫ ꯈꯪꯍꯟꯖꯕ: ꯍꯧꯈꯤꯕ ꯇꯥꯡ 12 ꯊꯥ 10 ꯏꯪ 2020, ꯁ꯭ꯔꯤ ꯋꯥꯏꯈꯣꯝ ꯑꯣꯡꯕꯤ ꯕꯂꯥ ꯗꯦꯕꯤ, ꯁꯤꯕꯅꯒꯔ ꯈꯦꯕꯤꯆꯤꯡꯗ ꯂꯩꯕꯤ, ꯀꯣꯚꯤꯗ-19 ꯄꯣꯖꯤꯇꯤꯚ ꯑꯣꯏꯗꯨꯅ ꯂꯩꯈꯤꯗ꯭ꯔꯕ ꯃꯇꯨꯡꯗ, ꯃꯍꯥꯛꯀꯤ ꯏꯃꯨꯡ ꯃꯅꯨꯡ ꯄꯣꯖꯤꯇꯤꯚ ꯑꯣꯏꯕꯁꯤꯡ ꯁꯦꯟꯇꯔꯗ ꯄꯨꯝꯅꯃꯛ ꯂꯩꯈ꯭ꯔꯦ꯫ ꯂꯩꯍꯧꯔꯕꯁꯤꯡꯗꯤ ꯇꯦꯁ ꯇꯧꯕꯗ ꯅꯦꯒꯦꯇꯤꯚ ꯑꯣꯏꯔꯦ꯫ ꯑꯗꯨꯕꯨ ꯂꯩꯈꯤꯗ꯭ꯔꯕꯤꯒꯤ ꯃꯊꯧ ꯃꯉꯝ ꯑꯃꯗꯤ ꯂꯥꯏꯁꯣꯟ ꯇꯤꯟꯁꯣꯟ ꯄꯥꯡꯊꯣꯛꯆꯕꯗ ꯂꯩꯀꯥꯏ ꯃꯤꯌꯥꯝꯅ ꯆꯤꯡꯅꯕ ꯑꯃꯗꯤ ꯑꯀꯤꯕ ꯂꯩꯇꯅꯅꯕ ꯏꯃꯨꯡ ꯃꯅꯨꯡꯒꯤ ꯃꯥꯏꯀꯩꯗꯒꯤ ꯂꯩꯀꯥꯏ ꯃꯤꯌꯥꯝꯗ ꯅꯣꯜꯂꯨꯛꯆꯔꯤ꯫ ꯈꯪꯍꯟꯖꯔꯤꯕ: ꯋꯥꯏꯈꯣꯝ ꯕꯤꯀ꯭ꯔꯝ ꯁꯤꯡ ꯑꯃꯗꯤ ꯈꯣꯡꯖꯣꯝ ꯁꯔꯀꯜ ꯀꯣꯚꯤꯗ-19 ꯔꯤꯂꯤꯐ ꯀꯃꯤꯇꯤ꯫ ꯂꯥꯌꯦꯡꯖꯔꯤ, ꯂꯥꯌꯦꯡꯖꯔꯤ꯫ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 8ꯗꯒꯤꯅ ꯑꯌꯨꯛ ꯄꯨꯡ 11 ꯐꯥꯎꯕꯗ ꯀꯛꯆꯤꯡ ꯕꯖꯥꯔꯗ ꯂꯩꯕ ꯄ꯭ꯔꯤꯌꯣ ꯐꯥꯔꯃꯥꯁꯤꯗ ENT ꯑꯃꯁꯨꯡ ꯑꯣꯔꯊꯣꯒꯤ ꯃꯃꯤꯡ ꯂꯩꯔꯕ ꯗꯣꯛꯇꯔꯁꯤꯡꯅ ꯂꯥꯌꯦꯡꯕꯒꯤ ꯈꯨꯗꯣꯡꯆꯥꯕ ꯄꯤꯖꯔꯤ꯫ ENTꯒꯤ ꯑꯣꯏꯕ ꯑꯅꯥꯕ ꯃꯈꯜꯁꯤꯡꯗꯤ ꯅꯥꯀꯣꯡꯗ ꯄꯣꯝꯕ, ꯅꯥꯀꯣꯡ ꯂꯥꯏꯐꯨꯜ ꯇꯧꯕ, ꯅꯥꯀꯣꯡ ꯃꯅꯨꯡꯗ ꯑꯃꯣꯠꯄ ꯂꯩꯕ, ꯅꯥꯀꯣꯡꯗ ꯃꯆꯨꯝ ꯇꯥꯕ, ꯅꯥꯇꯣꯟꯗ ꯅꯥꯍꯤ ꯇꯥꯕ, ꯁꯥꯏꯅꯁ ꯊꯨꯡꯕ, ꯅꯥꯇꯣꯟ ꯃꯅꯨꯡꯗ ꯄꯣꯝꯕ, ꯈꯅꯥꯎ ꯅꯥꯕ, ꯈꯅꯥꯎ ꯆꯥꯐꯠꯄ, ꯈꯅꯥꯎꯗ ꯃꯊꯪ ꯃꯊꯪ ꯄꯣꯝꯕ, ꯇꯣꯟꯁꯤꯜ ꯂꯩꯕ, ꯊꯥꯏꯔꯣꯏꯗ ꯂꯩꯕ, ꯈꯣꯟ ꯁꯤꯕ, ꯆꯍꯤꯒꯤ ꯃꯇꯥꯡ ꯃꯇꯥꯡꯒꯤ ꯅꯥꯀꯣꯡꯗ ꯉꯪꯕ ꯑꯃꯗꯤ ENTꯒꯤ ꯑꯣꯏꯕ ꯂꯥꯏꯅꯥꯁꯤꯡ꯫ ꯑꯣꯔꯊꯣꯒꯤ ꯑꯣꯏꯕ ꯑꯅꯥꯕ ꯃꯈꯜꯁꯤꯡꯗꯤ ꯈ꯭ꯋꯥꯡ ꯅꯥꯕ, ꯉꯛꯂꯤ ꯅꯥꯕ, ꯈꯣꯡ ꯈꯨꯠ ꯆꯤꯛꯄ ꯅꯥꯕ, ꯍꯛꯆꯥꯡ ꯊꯤꯟꯒꯥꯏꯕ, ꯃꯁꯜ ꯄꯦꯟ ꯇꯧꯕ, ꯈꯨꯎ ꯈꯨꯖꯦꯡ ꯈꯨꯅꯤꯡ ꯅꯥꯕ, ꯇꯥꯡ ꯇꯥꯡꯗ ꯅꯥꯕ, ꯈꯣꯡ ꯈꯨꯠ ꯁꯤꯊꯕ, ꯆꯠꯄꯗ ꯈꯨꯅꯤꯡ ꯅꯥꯕ, ꯈꯣꯡ ꯈꯨꯠ ꯂꯩꯊꯦꯛꯄ, ꯈꯣꯡ ꯈꯨꯠ ꯇꯦꯛꯄ, ꯁꯔꯨ ꯀꯥꯏꯕ ꯑꯃꯗꯤ ꯁꯤꯡꯂꯤ ꯅꯥꯎꯔꯤ ꯃꯄꯥꯡꯒꯜ ꯁꯣꯟꯊꯔꯛꯄ ꯑꯃꯗꯤ ꯁꯔꯨꯒꯤ ꯑꯣꯏꯕ ꯂꯥꯏꯅꯥꯁꯤꯡ꯫ ꯍꯥꯏꯔꯤꯕ ꯃꯊꯛꯀꯤ ꯂꯥꯏꯅꯥꯁꯤꯡ ꯑꯁꯤ ꯑꯗꯣꯝꯗ ꯂꯩꯕꯤꯔꯕꯗꯤ ꯀꯛꯆꯤꯡ ꯕꯖꯥꯔꯗ ꯂꯩꯕ ꯄ꯭ꯔꯤꯌꯣ ꯐꯥꯔꯃꯥꯁꯤꯗ ꯉꯁꯤ ꯉꯁꯤꯃꯛ ꯕꯨꯀꯤꯡ ꯇꯧꯕꯤꯍꯧ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 7005096959꯫ ꯑꯃꯨꯛꯇꯪꯒ ꯍꯟꯅ 7005096959꯫ ꯈꯪꯍꯟꯖꯕ, ꯇꯦꯟꯊꯥ ꯇꯨꯋꯥꯕꯟꯒꯤ ꯃꯩꯔꯥ ꯄꯥꯏꯕꯤ ꯏꯃꯥ ꯏꯕꯦꯟꯁꯤꯡꯒꯤ ꯃꯥꯏꯀꯩꯗꯒꯤ ꯍꯥꯏꯖꯔꯤ ꯃꯗꯨꯗꯤ ꯀꯣꯚꯤꯗ-19ꯅ ꯈꯝ ꯊꯦꯡꯅ ꯋꯥꯅꯔꯕ ꯃꯇꯝ ꯑꯁꯤꯗ ꯃꯔꯨꯞ, ꯇꯦꯟꯗꯔ ꯑꯃꯗꯤ ꯊꯥꯒꯤ ꯄꯩꯁꯥ, ꯊꯥꯒꯤ ꯁꯦꯟꯗꯣꯏ, ꯃꯥꯏꯀ꯭ꯔꯣ ꯐꯥꯏꯅꯥꯟꯁꯅꯆꯤꯡꯕ ꯀꯌꯥ ꯇꯧꯕꯤꯔꯤꯕꯁꯤꯡꯅ ꯄꯩꯁꯥ ꯈꯣꯝꯂꯤꯕ ꯑꯁꯤ ꯍꯧꯖꯤꯛ ꯑꯣꯏꯔꯤꯕ ꯀꯣꯚꯤꯗ-19ꯒꯤ ꯑꯁꯤꯒꯨꯝꯂꯕ ꯈꯝ ꯊꯦꯡꯅ ꯋꯥꯅꯔꯕ, ꯁꯨꯔ ꯅꯣꯝꯂꯒ ꯆꯥꯕꯅ ꯑꯌꯥꯝꯕ ꯑꯣꯏꯕ ꯃꯐꯝ ꯑꯁꯤꯗ ꯄꯟꯖꯔꯤꯕ ꯃꯔꯨꯞ, ꯇꯦꯟꯗꯔ ꯂꯥꯎꯕ, ꯍꯞꯇꯥꯒꯤ ꯑꯃꯗꯤ ꯊꯥꯒꯤ ꯁꯦꯟꯗꯣꯏ ꯂꯧꯕꯤꯔꯤꯕꯁꯤꯡ ꯑꯁꯤ ꯗꯤꯁꯦꯝꯕꯔ ꯊꯥ ꯐꯥꯎꯕꯗꯤ ꯂꯧꯕꯤꯗꯅꯅꯕ ꯑꯃꯗꯤ ꯈꯣꯝꯕꯤꯗꯅꯅꯕ ꯇꯦꯟꯊꯥ ꯇꯨꯋꯥꯕꯟꯒꯤ ꯃꯩꯔꯥ ꯄꯥꯏꯕꯤ ꯂꯨꯞꯀꯤ ꯃꯥꯏꯀꯩꯗꯒꯤ ꯈꯪꯍꯟꯖꯔꯤ꯫ ꯀꯣꯚꯤꯗ-19ꯅ ꯃꯔꯝ ꯑꯣꯏꯗꯨꯅ ꯁꯨꯐꯝ ꯅꯣꯝꯐꯝ ꯂꯩꯇ꯭ꯔꯕ ꯅꯣꯡꯃꯒꯤ ꯁꯨꯔꯒ ꯏꯃꯨꯡ ꯄꯨꯅꯕꯅ ꯃꯔꯝ ꯑꯣꯏꯗꯨꯅ ꯂꯩꯀꯥꯏ ꯑꯁꯤꯗ ꯃꯤꯄꯨꯝ ꯈꯨꯗꯤꯡꯃꯛ ꯑꯋꯥꯕ ꯍꯥꯏꯕꯗꯨ ꯑꯣꯏꯔꯦ꯫ ꯃꯔꯝ ꯑꯁꯤꯅ ꯋꯥꯔꯕꯁꯨ ꯋꯥꯅ ꯗꯤꯁꯦꯝꯕꯔ ꯊꯥ ꯐꯥꯎꯕꯗꯪ ꯍꯥꯏꯔꯤꯕꯁꯤꯡ ꯑꯁꯤ ꯂꯦꯞꯄꯤꯌꯨ꯫ ꯃꯁꯤꯒꯤ ꯃꯇꯨꯡꯗ ꯍꯥꯏꯔꯤꯕꯁꯤꯡ ꯑꯗꯨ ꯑꯃꯨꯛ ꯍꯟꯅ ꯍꯥꯟꯅꯒꯨꯝꯅ ꯑꯗꯨꯃꯛ ꯆꯠꯊꯕꯤꯌꯨ ꯍꯥꯏꯗꯨꯅ ꯃꯔꯤ ꯂꯩꯅꯕꯁꯤꯡꯒꯤ ꯃꯐꯝꯗ ꯅꯣꯜꯂꯨꯛꯆꯔꯤ꯫ ꯅꯣꯜꯂꯨꯛꯆꯔꯤꯕ ꯃꯩꯔꯥ ꯄꯥꯏꯕꯤ ꯇꯦꯟꯊꯥ ꯇꯨꯋꯥꯕꯟ꯫ ꯍꯧꯖꯤꯛ ꯊꯧꯔꯝꯒꯤ ꯃꯈꯥ ꯇꯥꯔꯛꯄꯗ ꯂꯥꯟꯊꯣꯛꯆꯔꯤ ꯀ꯭ꯔꯥꯏꯝ ꯔꯤꯄꯣꯔꯠ ꯊꯧꯔꯝ ꯑꯁꯤꯒꯤ 205ꯁꯨꯕ ꯇꯥꯡꯀꯛ꯫ ꯊꯧꯔꯝ ꯑꯁꯤꯕꯨ ꯄꯨꯊꯣꯛꯄ ꯈꯣꯝꯖꯤꯟꯕ ꯂꯣꯏꯅꯅ ꯊꯧꯔꯝ ꯂꯥꯟꯊꯣꯛꯄꯤꯔꯤꯕ ꯖꯦꯝꯁ ꯍꯩꯒ꯭ꯔꯨꯖꯝ꯫ ꯊꯧꯔꯝ ꯑꯁꯤ ꯃꯌꯥꯝ ꯄꯨꯟꯅ ꯇꯥꯃꯤꯟꯅꯁꯤ꯫ ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯀ꯭ꯔꯥꯏꯝ ꯔꯤꯄꯣꯔꯠꯁ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯗꯥꯏꯃꯟ ꯔꯦꯗꯤꯑꯣ ꯆꯦꯅꯦꯜ ꯑꯁꯤꯒꯤ ꯀ꯭ꯔꯥꯏꯝ ꯔꯤꯄꯣꯔꯠꯁ 205ꯁꯨꯕ ꯇꯥꯡꯀꯛ꯫ ꯑꯔꯩ ꯑꯔꯩꯕ ꯃꯤꯁꯤꯡꯗꯗꯤ ꯁꯅꯥ ꯂꯨꯄꯥ ꯄꯩꯁꯥ ꯑꯃꯠꯇ ꯋꯥꯠꯇꯦ꯫ ꯑꯗꯨꯕꯨ ꯂꯩꯇꯕ ꯃꯤꯗꯗꯤ ꯁꯨꯡꯂꯩꯃꯛ ꯂꯩꯇꯦ꯫ ꯑꯋꯥꯠꯄꯒꯤ ꯑꯋꯥꯠꯄ ꯉꯥꯛꯇ꯫ ꯌꯥꯝꯅ ꯋꯥꯅ ꯁꯨ ꯅꯣꯝꯗꯨꯅ ꯍꯣꯠꯅꯔꯤꯕ ꯀꯅꯥꯗꯁꯨ ꯑꯋꯥꯠꯄꯅ ꯄꯤꯛ ꯊꯟꯈꯤꯗꯨꯅ ꯄꯨꯊꯕꯒꯤ ꯄꯨꯊꯕ ꯑꯁꯨꯝ ꯑꯁꯨꯝ ꯍꯦꯜꯂꯛꯄ ꯀꯌꯥ ꯉꯁꯤꯒꯤ ꯃꯥꯂꯦꯝ ꯑꯁꯤꯗ ꯆꯠꯅꯔꯤ꯫ ꯄꯩꯁꯥ ꯗꯔꯀꯥꯔ ꯑꯣꯏꯔꯛꯄ ꯃꯇꯝꯗ ꯑꯔꯩꯕ ꯃꯤꯗꯒꯤ ꯃꯨꯜꯂꯒ ꯅꯠꯇ꯭ꯔꯒ ꯃꯗꯨꯕꯨ ꯅꯝꯗꯨꯅ ꯂꯧꯗꯨꯅ ꯍꯤꯡꯒꯅꯤ ꯍꯥꯏꯕꯗꯨꯗꯤ, ꯃꯗꯨꯒꯤ ꯋꯥꯈꯜꯂꯣꯟ ꯑꯗꯨꯅ ꯊꯕꯛ ꯑꯣꯏꯅ ꯄꯥꯡꯊꯣꯛꯄ ꯃꯇꯝꯗ ꯃꯗꯨꯅ ꯃꯃꯩꯗ ꯀꯔꯤꯁꯨ ꯑꯐꯕ ꯑꯣꯏꯈꯤꯗꯦ꯫ ꯗꯦꯜꯂꯤꯒꯤ ꯃꯐꯝ ꯑꯃꯗ ꯅꯨꯡꯉꯥꯏ ꯌꯥꯏꯐꯔꯕ ꯏꯃꯨꯡ ꯑꯃ ꯂꯩꯔꯝꯃꯤ꯫ ꯏꯃꯨꯡ ꯑꯁꯤ ꯁꯛꯁꯦꯅꯥꯒꯤ ꯐꯦꯃꯤꯂꯤ ꯍꯥꯏꯔꯒ ꯈꯪꯅꯩ꯫ ꯏꯃꯨꯡ ꯑꯁꯤꯗ ꯁꯛꯁꯦꯅꯥ, ꯆꯍꯤ 67ꯂꯣꯝ ꯁꯨꯔꯕ ꯃꯤꯑꯣꯏ, ꯑꯃꯗꯤ ꯃꯍꯥꯛꯀꯤ ꯅꯨꯄꯤ ꯂꯛꯁꯃꯤ, ꯆꯍꯤ 65ꯔꯣꯝ ꯁꯨꯔꯕ, ꯑꯃꯗꯤ ꯃꯈꯣꯏꯒꯤ ꯃꯃꯧ ꯅꯨꯄꯤ ꯄ꯭ꯔꯤꯌꯥꯡꯀꯥ, ꯑꯃꯗꯤ ꯄ꯭ꯔꯤꯌꯥꯡꯀꯥꯒꯤ ꯃꯆꯥ ꯌꯁ, ꯁꯨꯞꯅꯇꯪꯒꯤ ꯆꯍꯤ 5, ꯑꯃꯗꯤ ꯏꯃꯨꯡ ꯑꯁꯤꯗ ꯊꯕꯛ ꯁꯨꯕ ꯃꯤꯑꯣꯏ ꯍꯔꯤ꯫ ꯑꯁꯨꯝꯅ ꯏꯃꯨꯡ ꯑꯁꯤ ꯌꯥꯝꯅ ꯅꯨꯡꯉꯥꯏꯅ ꯂꯩꯔꯝꯃꯤ꯫ ꯑꯗꯨꯕꯨ ꯏꯃꯨꯡ ꯑꯁꯤꯗ ꯂꯩꯔꯤꯕ ꯂꯛꯁꯃꯤ ꯍꯥꯏꯔꯤꯕ ꯅꯨꯄꯤ ꯑꯁꯤꯅ ꯈꯔ ꯉꯝꯂꯞ ꯄꯥꯜꯂꯝꯃꯤ꯫ ꯌꯨꯝ ꯑꯗꯨ ꯅꯤꯡꯊꯤꯖꯅ ꯋꯥꯜꯅ ꯈꯥꯖꯤꯜꯂꯕ ꯃꯇꯨꯡꯗ CCTV ꯀꯦꯃꯦꯔꯥꯅꯆꯤꯡꯕ ꯄꯥꯟꯗꯨꯅ ꯌꯥꯝꯅ ꯆꯦꯛꯁꯤꯟꯅ ꯂꯩꯕ ꯏꯃꯨꯡ ꯑꯃ ꯑꯣꯏꯔꯝꯃꯤ꯫ ꯑꯁꯨꯝꯅ ꯅꯣꯡꯃ ꯑꯌꯨꯛ ꯑꯃ ꯄ꯭ꯔꯤꯌꯥꯡꯀꯥꯅ, "ꯍꯔꯤ! ꯍꯔꯤ! ꯍꯔꯤ!" "ꯗꯤꯗꯤ, ꯑꯩ ꯂꯥꯛꯆꯔꯦ꯫ ꯁꯤꯗ ꯂꯥꯛꯑꯣ, ꯁꯠ ꯁꯠ ꯂꯥꯛꯑꯣ꯫ ꯁꯦ, ꯄꯣꯠ ꯆꯩ ꯂꯩꯅꯕꯒꯤ ꯂꯤꯁꯇꯣ ꯁꯤ ꯂꯩꯔꯦ꯫ ꯅꯪꯅꯦ, ꯄꯣꯠ ꯆꯩ ꯂꯩꯕꯗꯣ ꯍꯣꯔꯦꯟ ꯆꯤꯊꯔꯛꯀꯅꯨꯀꯣ꯫ ꯅꯪꯉꯣꯟꯗ ꯑꯃꯨꯛ ꯍꯣꯔꯦꯟ ꯏꯃꯥꯅ ꯉꯥꯡꯕꯗꯣ꯫" "ꯍꯣꯏ ꯗꯤꯗꯤ, ꯑꯗꯣ ꯁꯤꯒꯤ ꯌꯥꯎꯔꯤꯕ ꯂꯤꯁꯁꯤ ꯂꯣꯏꯅ ꯁꯨꯔꯕ꯭ꯔꯣ? ꯂꯤꯁꯇ ꯌꯥꯎꯗ꯭ꯔꯗꯤ ꯄꯣꯠ ꯋꯥꯠꯂꯒ ꯑꯩꯉꯣꯟꯗ ꯃꯤꯋꯥ ꯇꯥꯅꯦꯕ꯫" "ꯂꯣꯏꯅ ꯌꯥꯎꯔꯕꯅꯦ, ꯑꯩꯅ ꯂꯣꯏ ꯌꯦꯡꯉꯕꯅꯤ꯫ ꯁꯦ, ꯁꯤ ꯄꯣꯠ ꯆꯩꯁꯤꯡꯁꯦ ꯂꯣꯏ ꯂꯩꯔꯣ꯫ ꯑꯗꯨꯒ ꯍꯔꯤ, ꯅꯪꯒꯤ ꯆꯠꯈ꯭ꯔꯒꯅꯦ, ꯃꯇꯝ ꯊꯦꯡꯕꯤꯗꯨ ꯇꯧꯔꯛꯀꯅꯨ꯫ ꯃꯤꯒ ꯋꯥꯔꯤ ꯁꯥꯟꯅꯔꯒ ꯂꯝꯕꯤꯗ ꯂꯩꯊꯣꯛꯀꯅꯨ꯫ ꯍꯣꯔꯦꯟꯅꯦ, ꯏꯃꯥꯅ ꯅꯉꯣꯟꯗ ꯑꯃꯨꯛ ꯉꯥꯡꯒꯅꯤ꯫ ꯍꯣꯏ, ꯏꯆꯦ꯫ ꯄꯩꯁꯥ ꯀꯔꯥꯏꯅꯣ? ꯁꯦ, ꯁꯤꯗ ꯂꯩꯔꯦ꯫ ꯄꯩꯁꯥꯗꯣ ꯂꯦꯝꯃꯛꯀꯅꯤ꯫ ꯐꯖꯅ ꯅꯤꯡꯊꯤꯖꯅ ꯍꯜꯂꯒ ꯄꯨꯔꯛꯑꯣ꯫ ꯍꯣꯏ, ꯗꯤꯗꯤ꯫ ꯑꯩ ꯆꯠꯂꯨꯈꯤꯒꯦ꯫ ꯆꯠꯂꯣ, ꯆꯠꯂꯣ꯫ ꯑꯁꯨꯝꯅ ꯏꯃꯨꯡ ꯑꯗꯨꯗ ꯂꯛꯁꯃꯤ ꯍꯥꯏꯔꯤꯕ ꯅꯨꯄꯤ ꯑꯁꯤꯅ ꯄꯥꯟꯕ ꯏꯃꯨꯡ ꯑꯃ ꯑꯣꯏꯔꯝꯃꯤ꯫ ꯃꯍꯥꯛꯄꯨ ꯌꯥꯝꯅ ꯀꯤꯔꯝꯃꯤ꯫ ꯑꯗꯨꯕꯨ ꯂꯛꯁꯃꯤ ꯌꯥꯝꯅ ꯐꯠꯇꯕ ꯅꯨꯄꯤ ꯑꯃꯗꯤ ꯅꯠꯇꯦ꯫ ꯏꯃꯨꯡ ꯃꯅꯨꯡ ꯑꯗꯨꯗ ꯅꯨꯡꯉꯥꯏ ꯌꯥꯏꯐꯕꯒꯤ ꯍꯧꯅꯕꯤ, ꯋꯥꯠꯇ ꯄꯥꯗꯕꯒꯤ ꯍꯧꯅꯕꯤ, ꯏꯃꯨꯡ ꯑꯗꯨꯗ ꯂꯩꯔꯤꯕ ꯃꯤꯑꯣꯏꯁꯤꯡꯕꯨ ꯀꯔꯤꯗ ꯁꯣꯏꯈꯤꯒꯗꯒꯦ ꯍꯥꯏꯗꯨꯅ ꯆꯦꯛꯁꯤꯟꯅ ꯂꯩꯕ ꯅꯨꯄꯤ ꯑꯃꯗꯤ ꯑꯣꯏꯔꯝꯃꯤ꯫ ꯃꯁꯤꯒꯤ ꯃꯇꯨꯡꯗ ꯂꯝꯕꯤꯗ ꯄꯣꯠ ꯂꯩꯔꯨꯔꯒ ꯍꯜꯂꯛꯄ ꯃꯇꯝꯗ ꯍꯔꯤ ꯃꯍꯥꯛ ꯃꯊꯥ ꯌꯥꯝ ꯁꯥꯔꯝꯃꯤ꯫ ꯃꯔꯝꯗꯤ ꯃꯍꯥꯛꯀꯤ ꯍꯦꯛ ꯄꯣꯛꯃꯤꯟꯅꯕꯤ ꯈꯨꯡꯒꯪꯗ ꯂꯩꯍꯧꯔꯤꯕꯤ ꯃꯆꯟꯅꯨꯄꯤ ꯑꯗꯨ ꯂꯨꯍꯣꯡꯅꯅꯕꯒꯤ ꯍꯥꯏꯅ ꯁꯤꯡꯅꯕ ꯃꯇꯝ ꯌꯧꯈꯤ꯫ ꯂꯣꯏꯅꯅ ꯂꯨꯍꯣꯡꯕꯒꯤ ꯃꯇꯝ ꯅꯛꯁꯤꯜꯂꯛꯄ ꯑꯁꯤꯅ ꯃꯍꯥꯛ ꯁꯦꯜ ꯊꯨꯝ ꯂꯩꯇꯕꯒꯤꯗꯃꯛ ꯃꯊꯥ ꯌꯥꯝꯅ ꯁꯥꯔꯝꯃꯤ꯫ ꯑꯃꯗꯤ ꯃꯍꯥꯛ ꯂꯝꯕꯤꯗ ꯃꯨꯔꯨꯝ ꯃꯨꯔꯨꯝ ꯁꯣꯟꯗꯨꯅ ꯂꯥꯛꯈꯤ꯫ "ꯑꯁ, ꯀꯗꯥꯏꯗꯒꯤ ꯄꯩꯁꯥꯅꯣ ꯑꯩꯅ ꯍꯧꯖꯤꯛ ꯇꯧꯗꯣꯔꯤꯁꯤ? ꯃꯐꯝ ꯑꯁꯤꯗ ꯊꯥ ꯑꯃꯗ ꯂꯨꯄꯥ 6,000 ꯈꯛ ꯐꯪꯉꯒ ꯂꯨꯍꯣꯡꯕꯗ ꯆꯪꯒꯗꯧꯔꯤꯕ ꯁꯦꯟ ꯃꯌꯥꯝꯁꯦ ꯏꯃꯥꯒ ꯕꯕꯥꯅ ꯀꯗꯥꯏꯗꯒꯤ ꯄꯨꯊꯣꯛꯀꯅꯤ? ꯑꯩ ꯇꯧꯐꯝ ꯈꯪꯗꯦ ꯇꯧꯗꯣꯔꯤꯁꯦ꯫ ꯑꯩꯅ ꯂꯩꯔꯤꯕ ꯏꯃꯨꯡꯁꯤꯅ ꯃꯔꯣꯜ ꯑꯃ ꯄꯩꯁꯥ ꯈꯖꯤꯛꯇꯪ ꯃꯇꯦꯡ ꯄꯥꯡꯕꯤꯌꯨ ꯍꯥꯏꯔꯨꯕꯗ ꯍꯔꯥꯎ ꯍꯔꯥꯎ ꯌꯥꯔꯛꯀꯗꯕ ꯅꯠꯇꯦ꯫ ꯄꯩꯁꯥ ꯃꯌꯥꯝ ꯂꯩꯔꯤꯅꯦꯕ ꯃꯈꯣꯏ ꯏꯃꯨꯡꯗ꯫ ꯀꯔꯤꯝꯇ ꯑꯋꯥꯠꯄ ꯂꯩꯕ ꯅꯠꯇꯦ꯫ ꯑꯩꯉꯣꯟꯗ ꯈꯤꯇꯪ ꯃꯇꯦꯡ ꯄꯥꯡꯕꯤꯌꯨ ꯍꯥꯏꯔꯨꯕꯗꯗꯤ ꯍꯦꯛꯇ ꯌꯥꯔꯣꯏꯗꯧꯔꯤꯕꯅꯤ꯫ ꯑꯁ, ꯑꯗꯨꯕꯨ ꯑꯩ ꯍꯥꯏꯔꯒ ꯌꯦꯡꯁꯤꯔ ꯈꯪꯗꯦꯅꯦ꯫ ꯍꯥꯏꯔꯒ ꯌꯦꯡꯉꯒ ꯑꯃꯨꯛ ꯄꯤꯔꯛꯇꯗꯤ ꯀꯝꯗꯧꯕ? ꯑꯁ, ꯑꯗꯨꯕꯨ ꯌꯦꯡꯉꯒꯦ꯫" ꯑꯁꯨꯝꯅ ꯃꯍꯥꯛ ꯃꯨꯔꯨꯝ ꯃꯨꯔꯨꯝ ꯁꯣꯟꯗꯨꯅ ꯀꯩꯊꯦꯜꯗꯒꯤ ꯄꯣꯠ ꯂꯩꯔꯨꯔꯒ ꯍꯜꯂꯛꯄ ꯃꯇꯝꯗ ꯁꯣꯔꯣꯛ ꯃꯌꯥꯏ ꯑꯣꯏꯔꯞꯅ ꯆꯠꯂꯝꯃꯤ꯫ ꯃꯇꯝ ꯑꯗꯨꯗ ꯕꯥꯏꯛ ꯊꯧꯕ ꯅꯨꯄꯥ ꯑꯃꯈꯛꯅ ꯍꯔꯤ ꯍꯥꯏꯔꯤꯕ ꯃꯤꯑꯣꯏ ꯑꯁꯤ ꯃꯍꯥꯛꯀꯤ ꯕꯥꯏꯛ ꯑꯗꯨꯅ ꯊꯦꯡꯒꯦ ꯍꯥꯏꯅ ꯇꯧꯔꯝꯃꯤ꯫ "ꯍꯦ, ꯀꯔꯤꯅꯣ? ꯂꯝꯕꯤꯁꯤ ꯅꯪꯒꯤꯔꯣ? ꯐꯜꯂꯒ ꯆꯠꯂꯤ ꯃꯔꯝꯗꯨ ꯀꯔꯤꯒꯤꯅꯣꯕ? ꯃꯇꯥꯏꯗ ꯆꯠꯂꯨ ꯌꯥꯗ꯭ꯔꯣ? ꯁꯣꯛꯑꯗꯤ ꯑꯩꯉꯣꯟꯗ ꯗꯁꯥ ꯇꯥꯅꯤꯅꯦ꯫ ꯀꯩꯒꯤꯅꯣ ꯂꯝꯕꯤꯗ ꯇꯨꯝꯃ ꯆꯠꯂꯤꯗꯨꯕꯣ?" "ꯁꯥꯕ, ꯑꯩ ꯋꯥꯈꯜ ꯑꯃ ꯈꯜꯂꯨꯔꯦ꯫ ꯋꯥꯔꯧꯕ ꯌꯥꯗꯦ꯫" "ꯍꯣꯏ, ꯅꯃꯤꯠꯇꯨ ꯈꯔ ꯈꯔ ꯌꯦꯡ ꯌꯦꯡ ꯆꯠꯂꯨ꯫" ꯑꯁꯨꯝꯅ ꯌꯨꯝꯗ ꯍꯜꯂꯛꯄ ꯃꯇꯨꯡꯗ ꯂꯛꯁꯃꯤ ꯍꯥꯏꯔꯤꯕ ꯅꯨꯄꯤ ꯑꯁꯤꯗ ꯍꯔꯤꯅ, "ꯃꯦꯗꯥꯝ, ꯑꯩ ꯋꯥꯐꯝ ꯑꯝꯇ ꯍꯥꯏꯖꯒꯦꯕ꯫" "ꯀꯔꯤꯅꯣ? ꯀꯔꯤ ꯑꯃꯨꯛ ꯂꯩꯔꯒꯦ? ꯁꯨꯇꯤ ꯂꯧꯔꯒꯦ ꯍꯥꯏꯔꯣ?" "ꯅꯠꯇꯦ ꯃꯦꯗꯥꯝ, ꯑꯩ ꯀꯩꯅꯣꯝꯇ ꯍꯥꯏꯖꯒꯦ ꯇꯧꯕꯅꯤ꯫" "ꯑꯣ, ꯅꯪꯒꯤ ꯊꯥꯒꯤ ꯄꯩꯁꯥ ꯍꯦꯟꯒꯠꯂꯣ ꯍꯥꯏꯔꯣ? ꯊꯥ ꯈꯨꯗꯤꯡꯒꯤ ꯅꯪꯒꯤ ꯄꯩꯁꯥ ꯁꯨꯝ ꯍꯦꯟꯒꯠꯂꯗꯤ ꯑꯩꯈꯣꯏꯗꯤ ꯀꯃꯥꯏꯅ ꯌꯨꯝꯁꯤꯗ ꯅꯈꯣꯏ ꯊꯝ ꯉꯝꯗꯣꯏꯕ? ꯅꯪ ꯍꯥꯟꯅ ꯂꯨꯄꯥ 3000 ꯈꯛꯇꯅꯤ ꯄꯤꯔꯝꯃꯤꯁꯦ꯫ ꯑꯗꯨꯗꯒꯤ ꯈꯔ ꯂꯩꯔꯒ ꯍꯦꯟꯒꯠꯂꯨ, ꯑꯗꯨꯗꯒꯤ ꯈꯔ ꯂꯩꯔ ꯍꯦꯟꯒꯠꯂꯨ, ꯑꯗꯨꯗꯒꯤ ꯈꯔ ꯂꯩꯔ ꯍꯦꯟꯒꯠꯂꯨ꯫ ꯑꯁꯨꯝ ꯍꯦꯟꯒꯠꯄꯗ ꯍꯧꯖꯤꯛꯇꯤ ꯂꯨꯄꯥ 6000 ꯌꯧꯔꯦꯗꯅ꯫ ꯄꯩꯁꯥ ꯍꯦꯟꯒꯠꯂꯣ ꯍꯥꯏꯔꯣ? ꯃꯦꯗꯥꯝ, ꯏꯃꯨꯡ ꯑꯁꯤꯗ ꯑꯩꯅ ꯇꯧꯔꯤꯕ ꯊꯕꯛꯁꯦ ꯄꯤꯔꯤꯕ ꯄꯩꯁꯥꯁꯤꯒ ꯌꯥꯝꯅ ꯃꯇꯤꯛ ꯆꯥꯗꯦ꯫ ꯑꯩꯁꯨ ꯂꯣꯏꯅ ꯈꯪꯏ꯫ ꯑꯇꯩ ꯑꯇꯩ ꯏꯃꯨꯡꯗ ꯂꯩꯔꯤꯕ ꯃꯤꯁꯤꯡ ꯑꯁꯤ ꯃꯈꯣꯏꯅ ꯁꯨꯔꯤꯕ ꯊꯕꯛ ꯑꯗꯨꯒ ꯃꯈꯣꯏꯅ ꯐꯪꯂꯤꯕ ꯇꯣꯂꯣꯞ ꯑꯗꯣ ꯌꯥꯝꯅ ꯆꯥꯎꯏ꯫ ꯑꯗꯨꯕꯨ ꯑꯩ ꯀꯩꯁꯨ ꯌꯥꯝꯅ ꯍꯦꯟꯒꯠꯂꯣ ꯍꯥꯏꯖꯔꯣꯏ꯫ ꯑꯣ, ꯏꯃꯨꯡ ꯑꯁꯤꯗ ꯂꯩꯔꯕꯅꯤꯅ, ꯁꯨꯝ ꯀꯨꯏꯁꯜꯂꯛꯑꯕꯅꯤꯅ ꯅꯪꯒꯤ ꯍꯛꯇꯨ ꯇꯥꯜꯂꯛꯄꯩ ꯋꯥꯅꯤꯅꯦ꯫ ꯉꯝꯃꯣꯏ꯫ ꯆꯠꯂꯣ, ꯊꯕꯛ ꯇꯧꯔꯨꯆꯣ, ꯆꯠꯂꯣ꯫ ꯃꯦꯗꯥꯝ, ꯄ꯭ꯂꯤꯖ, ꯑꯩ ꯃꯇꯨꯡꯗ ꯍꯥꯏꯖꯔꯣꯏ꯫ ꯍꯟꯗꯛꯀꯤ ꯃꯇꯥꯡꯁꯤ ꯈꯖꯤꯛꯇ ꯍꯦꯟꯒꯠꯄꯤꯌꯨ꯫ ꯀꯔꯤꯒꯤꯅꯣ ꯅꯪꯅ ꯒꯤꯔꯤ ꯒꯤꯔꯤ ꯇꯛꯏꯁꯤꯕꯣ? ꯀꯔꯤꯒꯤꯅꯣꯕ? ꯆꯠꯂꯣ, ꯆꯠꯂꯣ, ꯆꯠꯂꯣ꯫ ꯑꯥꯗ ꯊꯕꯛ ꯁꯨꯔꯨꯆꯣ, ꯆꯠꯂꯣ꯫ ꯃꯦꯗꯥꯝ, ꯄ꯭ꯂꯤꯖ, ꯑꯩꯒꯤ ꯏꯆꯟꯅꯨꯄꯤꯗꯣ ꯃꯊꯪ ꯊꯥꯗ ꯂꯨꯍꯣꯡꯒꯗꯕꯅꯤ꯫ ꯅꯪꯒꯤ ꯅꯆꯟꯅꯨꯄꯤ ꯂꯨꯍꯣꯡꯕꯒ ꯑꯩꯈꯣꯏꯒ ꯀꯔꯤ ꯃꯔꯤ ꯂꯩꯅꯒꯦ? ꯅꯪꯒꯤ ꯅꯆꯟꯅꯨꯄꯤ ꯑꯃꯨꯛ ꯂꯨꯍꯣꯡꯉꯦ, ꯑꯗꯒꯤ ꯍꯌꯦꯡ ꯍꯪꯆꯤꯠ ꯅꯪ ꯑꯃꯨꯛ ꯂꯨꯍꯣꯡꯒꯦ ꯍꯥꯏꯔꯛꯑꯅꯤ꯫ ꯅꯈꯣꯏ ꯏꯃꯨꯡꯒꯤ ꯊꯧꯗꯣꯛ ꯊꯣꯛꯄ ꯈꯨꯗꯤꯡꯃꯛꯀꯤ ꯑꯩꯉꯣꯟꯗ ꯁꯨꯝ ꯄꯩꯁꯥ ꯍꯦꯟꯒꯠꯂꯣ ꯍꯥꯏꯔꯕꯗꯤ ꯑꯩꯗꯤ ꯀꯗꯥꯏꯗꯒꯤ ꯂꯧꯔꯨꯗꯣꯏꯅꯣ? ꯆꯠꯂꯣ, ꯑꯩꯅ ꯍꯥꯏꯔꯤꯁꯤꯅꯤ, ꯆꯠꯂꯣ꯫ ꯊꯕꯛ ꯋꯥꯠꯂꯤꯕꯁꯤꯡꯗꯣ ꯌꯥꯝ ꯊꯨꯅ ꯇꯧꯔꯨꯆꯣ꯫ ꯅꯈꯣꯏꯒꯤ ꯁꯥꯞ ꯂꯥꯛꯑꯅꯤ꯫ ꯍꯣꯔꯦꯟꯅꯦ ꯆꯥꯛ ꯌꯦꯟꯁꯥꯡ ꯅꯪꯗ꯭ꯔꯕꯗꯤꯅꯦ, ꯅꯥꯇꯩ ꯆꯥꯔꯣꯏ꯫ ꯑꯗꯨꯒꯅꯦ, ꯎꯪꯉꯒ ꯆꯥꯛ ꯌꯦꯟꯁꯥꯡꯗꯣ ꯊꯣꯡꯒꯅꯨ꯫ ꯊꯨꯝ ꯑꯅꯤꯔꯛ ꯊꯥꯛꯄꯒꯤ ꯊꯕꯛꯇꯣ ꯇꯧꯒꯅꯣꯕ꯫ ꯆꯠꯂꯣ, ꯆꯠꯂꯣ꯫ ꯃꯦꯗꯥꯝ, ꯄ꯭ꯂꯤꯖ, ꯑꯩ ꯀꯔꯤꯝꯇ ꯍꯥꯏꯖꯔꯣꯏ꯫ ꯑꯗꯨ ꯑꯣꯏꯔꯒ ꯃꯦꯗꯥꯝ, ꯑꯩꯒꯤ ꯊꯥ 6ꯀꯤ ꯇꯣꯂꯣꯞꯇꯨ ꯍꯟꯗꯛꯀꯤ ꯃꯇꯥꯡꯁꯤꯗ ꯄꯨꯂꯞ ꯄꯤꯕꯤꯔꯣ꯫ ꯑꯩ ꯃꯗꯨꯒꯤ ꯁꯦꯟꯐꯝ ꯑꯗꯨꯅ ꯏꯆꯟꯅꯨꯄꯤꯒꯤ ꯂꯨꯍꯣꯡꯕꯒꯤ ꯄꯩꯁꯥꯗꯨ ꯈꯔ ꯁꯤꯖꯤꯟꯅꯖꯔꯨꯒꯦ, ꯃꯦꯗꯥꯝ꯫ ꯀꯔꯤꯅꯣ ꯅꯪꯅ ꯑꯁꯨꯛ ꯌꯥꯝꯅ ꯉꯥꯡꯅꯕꯗ ꯋꯥꯔꯤꯕꯁꯤꯕꯣ? ꯍꯥ? ꯅꯪ ꯋꯥꯐꯝꯁꯤꯗ ꯀꯌꯥꯝ ꯉꯥꯡꯅꯁꯦ ꯍꯥꯏꯅꯣ? ꯃꯦꯗꯥꯝ, ꯑꯩꯒꯤꯁꯨ ꯎꯄꯥꯏ ꯑꯃ ꯂꯩꯇꯗꯅ ꯇꯧꯖꯕꯅꯤ꯫ ꯑꯃꯨꯛꯇꯗꯤ ꯅꯨꯡꯁꯤꯕꯤꯌꯨ, ꯀꯩꯗꯧꯕꯒꯦ? ꯍꯔꯤ, ꯆꯠꯂꯣ꯫ ꯆꯥꯛ ꯌꯦꯟꯁꯥꯡꯗꯣ ꯊꯣꯡꯉꯨꯆꯣ꯫ ꯋꯥꯁꯦ ꯃꯈꯥ ꯌꯥꯝ ꯇꯥꯅꯒꯨꯝꯁꯤ꯫ ꯑꯩ ꯁꯥꯎꯔꯛꯂꯕꯗꯤꯅꯦ, ꯅꯪ ꯑꯐꯕ ꯑꯣꯏꯔꯣꯏ꯫ ꯆꯠꯂꯣ꯫ ꯑꯁꯨꯝꯅ ꯍꯔꯤ ꯍꯥꯏꯔꯤꯕꯁꯤꯅ ꯃꯍꯥꯛꯀꯤ ꯃꯆꯟꯅꯨꯄꯤ ꯂꯨꯍꯣꯡꯅꯅꯕꯒꯤꯗꯃꯛ ꯃꯗꯨꯗ ꯁꯤꯖꯤꯟꯅꯕ ꯁꯦꯜ ꯊꯨꯝ ꯑꯗꯨ ꯃꯍꯥꯛꯅ ꯊꯥ ꯑꯃꯗ ꯂꯨꯄꯥ 6000 ꯐꯪꯕꯗꯨꯅ ꯀꯣꯟꯅꯗꯕꯗꯒꯤ ꯂꯥꯛꯀꯗꯧꯔꯤꯕ ꯊꯥ 6 ꯑꯃꯒꯤ ꯄꯩꯁꯥꯒ ꯂꯣꯏꯅꯅ ꯄꯨꯟꯅ ꯄꯤꯕꯤꯌꯨ ꯍꯥꯏꯕ ꯋꯥꯐꯝ ꯐꯥꯎꯕ ꯍꯥꯏꯖꯕꯗ ꯌꯨꯝꯕꯨ ꯅꯨꯄꯤ ꯂꯛꯁꯃꯤ ꯑꯗꯨꯅ ꯌꯥꯈꯤꯗꯦ꯫ ꯃꯁꯤꯒꯤ ꯃꯇꯨꯡ ꯅꯨꯃꯤꯗꯥꯡ ꯏꯃꯨꯡ ꯑꯗꯨꯗ ꯆꯥꯛ ꯆꯥꯅꯅꯕꯒꯤ ꯗꯥꯏꯅꯤꯡ ꯇꯦꯕꯜꯗ ꯁꯛꯁꯦꯅꯥ, ꯃꯍꯥꯛꯀꯤ ꯅꯨꯄꯤ ꯂꯛꯁꯃꯤ ꯑꯃꯗꯤ ꯃꯃꯧ ꯅꯨꯄꯤ ꯄ꯭ꯔꯤꯌꯥꯡꯀꯥ ꯄꯨꯟꯅ ꯗꯥꯏꯅꯤꯡ ꯇꯦꯕꯜꯗ ꯐꯝꯗꯨꯅ ꯆꯥꯛ ꯏꯟꯁꯥꯡ ꯆꯥꯔꯝꯃꯤ꯫ ꯃꯁꯤꯒꯤꯗꯃꯛ ꯑꯋꯥꯠ ꯑꯄꯥ ꯍꯔꯤꯅ ꯀꯣꯏꯆꯦꯟ ꯆꯦꯟꯗꯨꯅ ꯍꯥꯞꯊꯣꯛ ꯍꯥꯞꯆꯤꯟ ꯇꯧꯔꯝꯃꯤ꯫ ꯃꯇꯝ ꯑꯗꯨꯗ ꯍꯔꯤꯅ ꯁꯛꯁꯦꯅꯥꯗ ꯍꯥꯏꯔꯛꯈꯤ, "ꯁꯥꯕ, ꯆꯥꯛꯄꯨꯗꯤ ꯆꯥꯔꯦꯕꯨ, ꯑꯩ ꯀꯩꯅꯣꯝꯇ ꯍꯥꯏꯖꯒꯦꯕ꯫" "ꯀꯩꯅꯣ ꯍꯔꯤ? ꯋꯥꯅ ꯑꯣꯐꯤꯁꯇꯒꯤ ꯊꯕꯛ ꯁꯨꯔꯨ ꯍꯜꯂꯒ ꯌꯨꯝꯗ ꯂꯥꯛꯑꯒ ꯑꯩꯉꯣꯟꯗ ꯑꯃꯨꯛ ꯀꯩꯒꯤ ꯍꯥꯏꯅꯤꯡꯒꯦ?" ꯃꯇꯝ ꯑꯗꯨꯗ ꯂꯛꯁꯃꯤꯅ ꯈꯨꯝꯃꯛꯈꯤ, "ꯍꯔꯤ, ꯉꯁꯥꯏꯅ ꯅꯪꯒ ꯑꯩꯒ ꯍꯥꯏꯅꯈꯤꯕ ꯋꯥꯐꯝꯗꯨ, ꯅꯣꯏꯒꯤ ꯁꯥꯕꯁꯤ ꯉꯥꯏꯍꯥꯛꯇꯪ ꯆꯥꯛ ꯆꯥꯈꯣꯝ ꯑꯃ ꯆꯥꯕꯁꯤꯗ, ꯁꯤꯒꯤ ꯃꯇꯝꯁꯤꯗ ꯅꯠꯇ꯭ꯔꯗꯤ ꯅꯪ ꯌꯥꯗ꯭ꯔꯕꯣ?" "ꯅꯠꯇꯦ, ꯅꯠꯇꯦ ꯃꯦꯗꯥꯝ, ꯍꯣꯔꯦꯟ ꯉꯥꯏꯍꯥꯛ ꯂꯩꯔꯗꯤ ꯃꯥꯏ ꯃꯥꯏ ꯀꯥꯗ ꯂꯣꯏ ꯆꯪꯅꯈ꯭ꯔꯅꯤ꯫ ꯑꯩꯒꯤꯗꯤ ꯏꯆꯟꯅꯨꯄꯤ ꯂꯨꯍꯣꯡꯕ ꯃꯇꯝꯗꯣ ꯌꯥꯝ ꯅꯛꯁꯤꯜꯂꯛꯑꯦ꯫ ꯑꯩ ꯎꯄꯥꯏ ꯑꯃꯠꯇ ꯂꯩꯇ꯭ꯔꯦ꯫ ꯑꯩ ꯈꯟꯐꯝ ꯑꯃꯠꯇ ꯂꯩꯇꯦ꯫ ꯑꯩ ꯅꯣꯡꯉꯥꯟꯗꯒꯤ ꯅꯨꯃꯤꯠ ꯇꯥꯕꯧ ꯏꯃꯨꯡꯁꯤꯗ ꯊꯕꯛ ꯁꯨꯗꯨꯅ ꯂꯩ꯫ ꯃꯁꯤ ꯅꯠꯇꯅꯁꯨ ꯑꯩꯒꯤ ꯎꯄꯥꯏ ꯂꯩꯇꯦ꯫ ꯑꯩ ꯑꯗꯨꯛ ꯌꯥꯝꯂꯕ ꯁꯦꯟꯐꯝꯁꯤꯡꯗꯣ ꯑꯩ ꯀꯗꯥꯏꯗꯒꯤ ꯂꯧꯔꯨꯒꯅꯤ? ꯄ꯭ꯂꯤꯖ, ꯑꯩ ꯑꯃꯇ ꯅꯨꯡꯁꯤꯕꯤꯌꯨ꯫ ꯁꯥꯕ, ꯑꯩ ꯉꯁꯥꯏ ꯃꯦꯗꯥꯝꯗꯁꯨ ꯍꯥꯏꯖꯔꯕꯅꯤ, ꯑꯩꯒꯤ ꯊꯥ 6ꯀꯤ ꯇꯣꯂꯣꯞ ꯑꯗꯣ ꯄꯨꯟꯅ ꯑꯃꯨꯛꯇ ꯄꯤꯕꯤꯌꯨ꯫ ꯑꯩ ꯌꯨꯝꯁꯤꯗ ꯑꯗꯨꯃꯛ ꯊꯕꯛ ꯁꯨꯖꯒꯅꯤ꯫ ꯑꯩ ꯆꯍꯤ ꯑꯁꯨꯛ ꯌꯥꯝꯂꯕꯁꯤ ꯌꯨꯝꯁꯤꯗ ꯊꯕꯛ ꯁꯨꯗꯨꯅ ꯂꯥꯛꯂꯤꯕꯁꯤꯗꯤ꯫ ꯑꯩꯅ ꯉꯁꯤ ꯐꯥꯎꯕ ꯏꯃꯨꯡꯁꯤꯗ ꯅꯈꯣꯏꯅ ꯄꯥꯝꯗꯕ ꯊꯕꯛ ꯑꯃꯠꯇ ꯇꯧꯗꯦ꯫ ꯆꯥꯛ ꯊꯣꯡꯉꯨ ꯊꯣꯡꯉꯤ, ꯀꯣꯟ ꯐꯦꯡꯉꯨ ꯐꯦꯡꯉꯤ, ꯅꯈꯣꯏ ꯃꯌꯥꯝ ꯄꯨꯝꯅꯃꯛꯀꯤ ꯐꯤꯔꯣꯜ ꯁꯨ ꯍꯥꯏꯕ ꯑꯩ ꯁꯨꯔꯤ꯫ ꯃꯁꯤ ꯈꯛꯇ ꯅꯠꯇꯦ, ꯀꯩꯊꯦꯜꯗ ꯆꯠꯂꯨ, ꯄꯣꯠ ꯂꯩꯔꯨꯆꯣ, ꯁꯤꯡ ꯈꯥꯏꯌꯨ꯫ ꯃꯁꯤ ꯈꯛꯇ ꯅꯠꯇꯦ, ꯑꯃꯣꯠ ꯑꯀꯥꯏ ꯁꯦꯡꯗꯣꯛꯄ, ꯏꯃꯨꯡ ꯑꯁꯤꯗ ꯂꯩꯔꯤꯕ ꯄꯨꯝꯅꯃꯛ ꯑꯩꯅ ꯇꯧꯗꯕ ꯑꯃꯠꯇ ꯌꯥꯎꯗꯦ꯫ ꯑꯗꯨꯕꯨ ꯁꯥꯕ, ꯑꯩ ꯀꯔꯤꯝꯇ ꯍꯥꯏꯖꯗꯕꯅꯤ꯫ ꯄ꯭ꯂꯤꯖ, ꯏꯆꯟꯅꯨꯄꯤꯒꯤ ꯂꯨꯍꯣꯡꯕꯁꯤꯗ ꯑꯩꯅ ꯊꯥꯗ ꯂꯨꯄꯥ 6,000 ꯈꯛ ꯐꯪꯂꯤꯕꯁꯤꯅꯗꯤ ꯑꯩ 6,000ꯇꯨ ꯄꯥꯏꯔꯒ ꯏꯆꯟꯅꯨꯄꯤ ꯂꯨꯍꯣꯡꯕꯗ ꯑꯩ ꯀꯔꯤ ꯁꯤꯖꯤꯟꯅꯔꯨꯅꯤ? ꯁꯥꯕ, ꯑꯩꯅ ꯇꯣꯂꯣꯞ ꯍꯦꯟꯒꯠꯄꯤꯌꯨ ꯍꯥꯏꯕꯁꯨ ꯃꯦꯗꯥꯝꯅ ꯌꯥꯗꯦ꯫ ꯑꯗꯨꯕꯨ ꯑꯩ ꯀꯔꯤꯝꯇ ꯍꯥꯏꯖꯔꯔꯣꯏ꯫ ꯊꯥ 6ꯀꯤ ꯁꯦꯟꯐꯝꯗꯣ ꯃꯗꯨ ꯈꯛꯇꯪ ꯑꯩꯉꯣꯟꯗ ꯄꯤꯕꯤꯌꯨ꯫ ꯍꯔꯤ, ꯏꯃꯨꯡ ꯑꯁꯤꯗ ꯀꯅꯥꯅ ꯍꯥꯏꯕ ꯏꯜꯂꯤ? ꯏꯃꯨꯡ ꯑꯁꯤꯗ ꯀꯅꯥꯒꯤ ꯋꯥ ꯇꯥꯏ? ꯅꯪ ꯃꯦꯗꯥꯝ ꯂꯛꯁꯃꯤꯒꯤ ꯋꯥ ꯇꯥꯕ ꯅꯠꯇ꯭ꯔꯣ? ꯑꯩꯁꯨ ꯏꯃꯨꯡꯁꯤꯗꯅꯦ, ꯅꯣꯏ ꯃꯦꯗꯥꯝ ꯂꯛꯁꯃꯤꯅ ꯍꯥꯏꯈ꯭ꯔꯗꯤ ꯂꯣꯏꯔꯦ꯫ ꯃꯍꯥꯛꯅ ꯏꯃꯨꯡꯁꯤꯗ ꯂꯣꯏꯅꯃꯛ ꯑꯣꯔꯗꯔ ꯇꯧꯕ ꯉꯥꯛꯇꯅꯤ꯫ ꯉꯁꯤ ꯐꯥꯎꯕ ꯑꯩꯈꯣꯏꯅ ꯃꯥꯏ ꯄꯥꯛꯇꯨꯅ ꯂꯥꯛꯂꯤꯁꯦ ꯅꯣꯏꯒꯤ ꯃꯦꯗꯥꯝꯒꯤ ꯄ꯭ꯂꯥꯟ ꯉꯥꯛꯇꯅꯤ꯫ ꯆꯠꯂꯣ, ꯊꯕꯛ ꯇꯧꯔꯨꯆꯣ, ꯆꯠꯂꯣ꯫ ꯆꯥꯛꯁꯤ ꯆꯥꯛꯈꯣꯝ ꯑꯃꯗ ꯆꯥꯒꯦ, ꯆꯠꯂꯣ꯫ ꯁꯥꯔ, ꯄ꯭ꯂꯤꯖ, ꯑꯃꯨꯛꯇꯗꯤ ꯑꯩꯅ ꯍꯥꯏꯕꯁꯤ ꯇꯥꯕꯤꯌꯨ꯫ ꯀꯩꯗꯧꯕꯒꯦ ꯁꯥꯔ? ꯑꯩ ꯎꯄꯥꯏ ꯑꯃꯠꯇ ꯂꯩꯇꯗꯅ ꯇꯧꯕꯅꯤ ꯁꯥꯔ꯫ ꯄ꯭ꯂꯤꯖ, ꯑꯃꯨꯛꯇꯗꯤ ꯌꯥꯕꯤꯌꯨ꯫ ꯀꯩꯗꯧꯕꯒꯦ? ꯍꯔꯤ, ꯑꯩꯅ ꯅꯉꯣꯟꯗ ꯍꯥꯏꯔꯤꯁꯤ ꯀꯔꯤꯅꯣ? ꯐꯔꯦ ꯁꯥꯔ, ꯑꯗꯨꯗꯤ ꯑꯩ ꯉꯁꯤꯗꯒꯤ ꯌꯨꯝꯁꯤꯗ ꯑꯩ ꯊꯕꯛ ꯁꯨꯖꯔꯔꯣꯏ꯫ ꯑꯩ ꯉꯁꯤꯗꯒꯤ ꯌꯨꯝꯁꯦ ꯊꯥꯗꯣꯛꯇꯨꯅ ꯆꯠꯂꯒꯅꯤ꯫" "ꯅꯉꯣꯟꯗ ꯀꯅꯥꯅ ꯈꯥꯝꯒꯦ? ꯑꯁꯨꯛ ꯅꯨꯡꯉꯥꯏꯈ꯭ꯔꯕ ꯌꯨꯝ ꯑꯃꯗ ꯑꯋꯥꯠ ꯑꯄꯥ ꯂꯩꯇꯅ ꯅꯅꯤꯡ ꯇꯧꯗꯨꯅ ꯂꯩꯕ ꯌꯨꯝ ꯑꯃꯗ ꯊꯕꯛ ꯁꯨꯕꯕꯨ ꯗꯦꯜꯂꯤꯒꯤ ꯃꯐꯝ ꯑꯃꯗ ꯌꯨꯝꯊꯣꯡ ꯈꯨꯗꯤꯡꯗ ꯆꯠꯇꯨꯅ ꯌꯦꯡꯉꯨꯆꯣꯅꯦ꯫ ꯑꯩꯈꯣꯏꯒꯤ ꯌꯨꯝꯁꯤꯗ ꯅꯪꯕꯨ ꯅꯨꯡꯉꯥꯏꯅ ꯊꯝꯃꯤꯕ ꯑꯁꯤꯒꯨꯝꯅ ꯑꯇꯣꯞꯄ ꯌꯨꯝ ꯑꯃꯗ ꯅꯪꯕꯨ ꯊꯝꯒꯅꯤ ꯈꯟꯕ꯭ꯔꯣ? ꯁꯥꯕ, ꯑꯩꯁꯨ ꯂꯣꯏꯅ ꯈꯪꯏ꯫ ꯌꯨꯝ ꯈꯨꯗꯤꯡꯃꯛꯇ ꯑꯩꯈꯣꯏꯗꯧꯅ ꯊꯕꯛ ꯁꯨꯕ ꯅꯧꯀꯔ ꯃꯌꯥꯝ ꯂꯩ꯫ ꯑꯗꯨꯕꯨ ꯁꯥꯕ, ꯃꯈꯣꯏ ꯊꯥ ꯑꯃꯗ ꯂꯨꯄꯥ 10,000ꯒꯤ ꯃꯊꯛꯇ ꯐꯪꯏ꯫ ꯑꯗꯨꯒ ꯃꯈꯣꯏꯅ ꯁꯨꯔꯤꯕ ꯊꯕꯛꯁꯤꯡꯗꯣ ꯑꯩꯅ ꯃꯐꯝ ꯑꯁꯤꯗ ꯁꯨꯔꯤꯕꯁꯤꯒ ꯑꯩꯅ ꯌꯥꯝꯅ ꯍꯦꯜꯂꯤ꯫ ꯇꯁꯦꯡꯅ ꯍꯥꯏꯔꯕꯗꯤ ꯅꯈꯣꯏꯅ ꯑꯩꯒꯤ ꯈꯨꯠꯁꯨꯃꯟꯁꯦ ꯃꯠꯄꯤꯕꯅꯤ꯫" "ꯍꯔꯤ, ꯅꯪ ꯆꯤꯡꯊꯠꯇ ꯌꯥꯝꯅ ꯈꯨꯝꯃꯦ꯫ ꯅꯪꯅ ꯑꯄꯥꯝꯕ ꯇꯧꯈꯤꯕ ꯌꯥꯅꯤ꯫ ꯌꯨꯝ ꯑꯁꯦ ꯍꯧꯖꯤꯛ ꯊꯥꯗꯣꯛꯇꯨꯅ ꯆꯠꯀꯦ ꯍꯥꯏꯔꯕꯁꯨ ꯅꯪꯉꯣꯟꯗ ꯀꯅꯥꯃꯠꯇꯅ ꯊꯤꯡꯉꯣꯏ꯫ Get out! Get out!" "ꯐꯔꯦ ꯁꯥꯕ, ꯑꯩꯅ ꯏꯃꯨꯡꯁꯤꯗ ꯋꯥꯖꯔꯛꯄꯒꯤ ꯃꯍꯩꯅꯤ꯫ ꯑꯗꯨꯒ ꯁꯥꯕ, ꯃꯁꯤꯃꯗꯤ ꯈꯪꯕꯤꯌꯨ, ꯑꯩꯉꯣꯟꯗ ꯑꯩꯒꯤ ꯈꯨꯠꯁꯨꯃꯟ ꯃꯠꯄꯒꯤ ꯑꯃꯗꯤ ꯅꯈꯣꯏꯅ ꯑꯩꯕꯨ ꯏꯀꯥꯏꯕ ꯄꯤꯕꯒꯤꯗꯃꯛ ꯑꯩ ꯈꯥꯡꯗꯨꯅ ꯂꯥꯛꯄꯅꯤ꯫ ꯑꯗꯨꯕꯨ ꯉꯁꯤ ꯑꯩꯉꯣꯟꯗ ꯏꯀꯥꯏꯕ ꯄꯤꯔꯤꯕꯁꯤꯒꯤꯗꯃꯛ ꯅꯈꯣꯏ ꯃꯗꯨꯒꯤ ꯆꯩꯅꯥꯗꯣ ꯁꯣꯏꯗꯅ ꯐꯪꯒꯅꯤ꯫ ꯆꯠꯂꯦ, ꯅꯈꯣꯏꯒꯤ ꯌꯨꯝꯁꯤꯗ ꯑꯩ ꯂꯩꯕꯤꯒꯗꯕ ꯅꯠꯇꯦ꯫ ꯃꯤꯒꯤ ꯈꯨꯠꯁꯨꯃꯟ ꯄꯤꯅꯤ ꯈꯪꯗꯕ, ꯑꯗꯨꯒ ꯄꯩꯁꯥ ꯈꯤꯖꯤꯛꯇꯪ ꯍꯦꯟꯒꯠꯄꯤꯌꯨ ꯍꯥꯏꯕꯗꯤ ꯌꯥꯗꯕ꯫" ꯑꯁꯨꯝꯅ ꯃꯍꯥꯛꯀꯤ ꯀꯥꯗ ꯆꯪꯗꯨꯅ ꯃꯍꯥꯛꯀꯤ ꯃꯐꯤ ꯃꯔꯣꯜ ꯌꯣꯝꯁꯤꯟꯗꯨꯅ ꯌꯨꯝ ꯑꯗꯨꯗꯒꯤ ꯃꯍꯥꯛ ꯌꯥꯝꯅ ꯁꯥꯎꯅ ꯊꯣꯛꯈꯤꯔꯝꯃꯤ꯫ ꯏꯃꯨꯡ ꯑꯗꯨꯗ ꯂꯩꯔꯤꯕ ꯃꯧ ꯄ꯭ꯔꯤꯌꯥꯡꯀꯥ, ꯃꯍꯥꯛ ꯀꯔꯤꯃꯠꯇ ꯍꯥꯏꯈꯤꯗꯦ꯫ ꯑꯗꯨꯕꯨ ꯁꯛꯁꯦꯅꯥ ꯑꯃꯗꯤ ꯃꯍꯥꯛꯀꯤ ꯅꯨꯄꯤ ꯂꯛꯁꯃꯤ, "ꯑꯣ, ꯆꯠꯀꯦ ꯆꯠꯈꯤꯁꯅꯨ꯫ ꯃꯥꯒꯨꯝꯕꯗꯤꯅꯦ ꯃꯌꯥꯝ ꯂꯩ꯫ ꯆꯥꯛꯇꯣ ꯑꯝꯇ ꯆꯥꯊꯣꯛꯄꯤꯔꯣꯁꯦ꯫ ꯍꯌꯦꯡ ꯅꯣꯡꯉꯥꯜꯂꯒ ꯆꯔꯥ ꯍꯦꯟꯒꯦꯅ ꯍꯧꯔꯤꯅꯤ꯫ ꯌꯨꯝ ꯑꯁꯤꯗ ꯑꯁꯤꯒꯨꯝꯕ ꯊꯕꯛ ꯁꯨꯕꯁꯦ ꯁꯨꯖꯒꯦ ꯉꯥꯛꯇꯅꯤ꯫ ꯃꯤ ꯑꯋꯥꯠꯄ ꯑꯃꯠꯇ ꯂꯩꯕ ꯅꯠꯇꯦ꯫" ꯃꯁꯤꯒꯤ ꯃꯇꯨꯡ ꯅꯨꯃꯤꯠ ꯅꯤꯅꯤ ꯍꯧꯈꯤꯔꯝꯃꯤ꯫ ꯅꯨꯃꯤꯠ ꯅꯤꯅꯤꯒꯤ ꯃꯇꯨꯡꯗ ꯍꯔꯤ ꯂꯩꯇ꯭ꯔꯕꯅꯤꯅ ꯄ꯭ꯔꯤꯌꯥꯡꯀꯥꯅ ꯏꯃꯨꯡ ꯑꯗꯨꯒꯤ ꯄꯣꯠ ꯆꯩ ꯂꯩꯅꯅꯕꯒꯤꯗꯃꯛ ꯈꯥꯎ ꯑꯃ ꯄꯥꯏꯗꯨꯅ ꯂꯩꯒꯗꯕ ꯄꯣꯠ ꯆꯩꯁꯤꯡꯒꯤ ꯂꯤꯁ ꯑꯃꯒ ꯂꯣꯏꯅꯅ ꯌꯨꯝ ꯑꯗꯨꯗꯒꯤ ꯊꯣꯔꯛꯂꯝꯃꯤ꯫ ꯑꯃꯗꯤ ꯃꯍꯥꯛꯅ ꯌꯨꯝꯗꯒꯤ ꯊꯣꯔꯛꯄ ꯃꯇꯝꯗ ꯒꯦꯠ ꯑꯗꯨ ꯇꯞꯅ ꯉꯥꯁꯤꯜꯂꯝꯃꯤ꯫ ꯑꯃꯗꯤ ꯃꯈꯣꯡꯅ ꯆꯠꯇꯨꯅ ꯑꯅꯛꯄ ꯀꯩꯊꯦꯜꯗ ꯄꯣꯠ ꯆꯩ ꯂꯩꯕ ꯊꯣꯛꯈꯤꯔꯝꯃꯤ꯫ ꯃꯇꯝ ꯑꯗꯨꯗ ꯍꯦꯜꯃꯦꯠ ꯎꯞꯄ ꯅꯨꯄꯥ ꯑꯃꯈꯛꯅ ꯃꯈꯨꯠꯇ ꯒ꯭ꯂꯣꯞ ꯎꯞꯁꯤꯜꯂꯝꯃꯤ ꯑꯃꯗꯤ ꯀꯥꯇꯤ ꯑꯃꯁꯨ ꯄꯥꯏꯔꯝꯃꯤ꯫ ꯌꯨꯝ ꯑꯗꯨꯒꯤ ꯆꯪꯐꯝꯗ ꯃꯅꯤꯡꯂꯣꯝꯗꯒꯤ ꯀꯣꯏꯅ ꯂꯥꯛꯂꯒ ꯊꯣꯡꯒꯥꯟ ꯑꯗꯨꯗ ꯈꯤꯜꯂꯤꯕ CCTV ꯀꯦꯃꯦꯔꯥꯒꯤ ꯋꯥꯌꯔ ꯑꯗꯨ ꯀꯛꯊꯠꯂꯝꯃꯤ꯫ ꯃꯁꯤꯒꯤ ꯃꯇꯨꯡꯗ ꯅꯥꯀꯟ ꯑꯃꯗ ꯈꯤꯜꯂꯤꯕ CCTV ꯋꯥꯌꯔꯗꯨ ꯃꯍꯥꯛꯅ ꯆꯪꯁꯤꯜꯂꯒ ꯍꯦꯜꯃꯦꯠ ꯎꯞꯄꯅꯤꯅ ꯃꯁꯛ ꯈꯪꯂꯔꯣꯏ ꯃꯇꯥꯒꯨꯝ CCTV ꯀꯦꯃꯦꯔꯥꯒꯤ ꯋꯥꯌꯔ ꯀꯛꯊꯠꯂꯝꯃꯤ꯫ ꯃꯁꯤꯒꯤ ꯃꯇꯨꯡꯗ ꯄ꯭ꯔꯤꯌꯥꯡꯀꯥꯅ ꯒꯦꯠ ꯉꯥꯁꯤꯜꯂꯝꯕ ꯊꯣꯡ ꯑꯗꯨ ꯇꯞꯅ ꯍꯥꯡꯗꯣꯛꯇꯨꯅ ꯏꯃꯨꯡꯗ ꯆꯪꯉꯛꯈꯤ꯫ ꯑꯁꯨꯝꯅ ꯏꯃꯨꯡꯗ ꯆꯪꯂꯛꯇꯨꯅ ꯊꯣꯡꯖꯤꯟꯗ ꯃꯍꯥꯛ ꯂꯦꯞꯈꯤ꯫ ꯃꯍꯥꯛꯅ ꯊꯣꯡꯖꯤꯟꯗ ꯂꯦꯞꯄ ꯑꯗꯨꯗ ꯌꯨꯝ ꯑꯗꯨꯒꯤ ꯅꯨꯄꯤ ꯂꯛꯁꯃꯤꯅ ꯍꯥꯏꯔꯛꯈꯤ, "ꯅꯪꯗꯤ ꯀꯅꯥꯅꯣ? ꯀꯩꯒꯤꯅꯣ ꯅꯪꯅ ꯍꯦꯜꯃꯦꯠ ꯎꯞꯄꯒ ꯑꯩꯈꯣꯏ ꯏꯃꯨꯡꯗ ꯆꯪꯉꯛꯏꯁꯤꯕꯣ? ꯅꯪꯕꯨ ꯀꯅꯥꯅꯣ? ꯍꯦꯜꯃꯦꯠꯇꯣ ꯂꯧꯊꯣꯛ꯫ ꯅꯃꯥꯏꯗꯨ ꯌꯦꯡꯒꯦ꯫ ꯀꯔꯤꯒꯤꯅꯣ ꯅꯪ ꯁꯤ ꯆꯪꯉꯛꯏꯁꯤꯕꯣ?" "ꯍꯩ, ꯍꯅꯨꯕꯤ, ꯑꯩ ꯀꯅꯥꯅꯣ ꯈꯪꯕ꯭ꯔꯥ? ꯑꯩꯒꯤ ꯈꯨꯠꯇ ꯄꯥꯏꯔꯤꯁꯤ ꯀꯩꯅꯣ ꯈꯪꯕ꯭ꯔꯥ? ꯁꯤ ꯀꯔꯤꯅꯣ? ꯀꯩꯅꯣ? ꯊꯥꯡ ꯄꯥꯏꯔꯒ ꯆꯪꯉꯛꯏꯕꯨ ꯀꯩꯅꯣ? ꯍꯧꯖꯤꯛ ꯏꯃꯨꯡꯁꯤꯗ ꯀꯅꯥꯝꯇꯁꯨ ꯂꯩꯇꯦ ꯇꯧꯔꯤꯁꯤ꯫ ꯑꯩ, ꯂꯥꯎꯒꯅꯨ꯫ ꯑꯩꯅ ꯄꯥꯏꯔꯤꯕ ꯊꯥꯡꯁꯤꯅ ꯀꯔꯤꯒꯨꯝꯕ ꯅꯪꯅ ꯂꯥꯎꯕ ꯇꯥꯔꯒꯗꯤ ꯅꯪꯕꯨ ꯊꯥꯡ ꯑꯁꯤꯅ ꯂꯦꯟꯗꯨꯅ ꯍꯥꯠꯀꯅꯤ꯫ ꯀꯅꯥ ꯀꯅꯥ ꯂꯩꯕꯒꯦ? ꯀꯅꯥ ꯀꯅꯥ ꯂꯩꯕꯒꯦ? ꯑꯩ, ꯍꯅꯨꯕꯤ!" "ꯀꯝꯗꯧꯏ? ꯂꯥꯎꯒꯗ꯭ꯔꯥ? ꯑꯩꯅ ꯂꯥꯎꯒꯅꯨ ꯍꯥꯏꯗ꯭ꯔꯥ? ꯀꯗꯥꯏꯗ ꯆꯠꯈ꯭ꯔꯦ ꯁꯅꯥ ꯂꯨꯄꯥ, ꯃꯈꯣꯏꯒꯤ ꯎꯄꯨ? ꯁꯣ, ꯁꯤꯗ ꯂꯩꯔꯦ꯫ ꯁꯣ꯫ ꯃꯁꯤꯒꯤ ꯃꯇꯨꯡꯗ ꯂꯛꯁꯃꯤꯅ ꯄꯥꯏꯔꯝꯕ ꯌꯨꯝꯒꯤ ꯎꯄꯨ ꯁꯣ ꯑꯗꯨ ꯄꯥꯏꯔꯒ ꯌꯨꯝ ꯑꯗꯨꯗ ꯂꯩꯔꯤꯕ ꯎꯄꯨ ꯁꯣ ꯍꯥꯡꯗꯣꯛꯂꯝꯃꯤ ꯑꯃꯗꯤ ꯌꯥꯝꯂꯕ ꯁꯦꯟꯐꯝ, ꯏꯃꯨꯡ ꯑꯗꯨꯗ ꯂꯩꯔꯤꯕ ꯁꯅꯥ ꯂꯨꯄꯥ ꯄꯨꯝꯅꯃꯛ ꯕꯦꯒ ꯑꯃꯗ ꯍꯥꯞꯆꯤꯟꯈꯤꯔꯝꯃꯤ꯫ ꯃꯁꯤꯒꯤ ꯃꯇꯨꯡꯗ ꯌꯨꯝ ꯑꯗꯨꯒꯤ ꯀꯥ ꯑꯃꯒꯤ ꯃꯅꯨꯡꯗꯒꯤ ꯆꯍꯤ 5 ꯈꯛꯇ ꯉꯥꯏꯔꯤꯕ ꯌꯁ ꯊꯣꯛꯂꯛꯈꯤꯔꯝꯃꯤ꯫ ꯃꯇꯝ ꯑꯗꯨꯗ ꯍꯨꯔꯥꯟꯕ ꯊꯥꯡ ꯄꯥꯏꯕ ꯑꯗꯨꯅ ꯌꯁꯄꯨ ꯎꯔꯝꯃꯤ꯫ ꯄꯤꯛꯂꯤꯕ ꯆꯍꯤ 5 ꯈꯛꯇ ꯉꯥꯏꯔꯤꯕ ꯑꯉꯥꯡ ꯑꯗꯨꯅ ꯍꯦꯜꯃꯦꯠ ꯎꯞꯄ ꯅꯨꯄꯥ ꯑꯃꯗꯤ ꯃꯈꯨꯠꯇ ꯏ ꯇꯩꯔꯕ ꯊꯥꯡ ꯄꯥꯏꯕ ꯑꯗꯨꯗ ꯆꯍꯤ ꯌꯥꯝꯖꯗ꯭ꯔꯕꯁꯨ ꯃꯍꯥꯛꯀꯤ ꯃꯁꯥꯗ ꯑꯀꯤꯕ ꯐꯥꯎꯔꯝꯃꯤ ꯑꯃꯗꯤ ꯌꯨꯝ ꯑꯗꯨꯒꯤ ꯀꯥ ꯃꯊꯛꯇ ꯁ꯭ꯇꯦꯌꯔꯗ ꯃꯍꯥꯛ ꯀꯥꯈꯠꯂꯝꯃꯤ ꯑꯃꯗꯤ ꯊꯥꯡ ꯄꯥꯏꯕ ꯅꯨꯄꯥꯗꯨꯅ ꯇꯞꯅ ꯇꯞꯅ ꯌꯁꯀꯤ ꯃꯅꯥꯛꯇ ꯆꯪꯁꯤꯟꯈꯤꯔꯝꯃꯤ꯫ ꯑꯃꯔꯣꯝꯗꯅ ꯀꯩꯊꯦꯜꯗꯒꯤ ꯄꯣꯠ ꯂꯩꯕ ꯂꯥꯛꯈꯤꯕ ꯄ꯭ꯔꯤꯌꯥꯡꯀꯥ ꯌꯨꯝ ꯑꯗꯨꯒꯤ ꯊꯣꯡꯒꯥꯜꯗ ꯇꯞꯅ ꯇꯞꯅ ꯆꯪꯁꯤꯜꯂꯛꯈꯤꯔꯝꯃꯤ꯫ ꯑꯁꯨꯝꯅ ꯅꯨꯄꯥ ꯑꯗꯨꯁꯨ ꯏꯃꯨꯡ ꯑꯗꯨꯗꯒꯤ ꯄꯨꯊꯣꯔꯛꯄ ꯁꯅꯥ ꯂꯨꯄꯥ ꯄꯩꯁꯥꯁꯤꯡ ꯑꯗꯨ ꯕꯦꯒ ꯑꯃꯗ ꯌꯥꯜꯂꯒ ꯃꯍꯥꯛ ꯊꯣꯡꯖꯤꯟꯗ ꯂꯦꯞꯈꯤ꯫ ꯃꯇꯝ ꯑꯗꯨꯗ ꯄ꯭ꯔꯤꯌꯥꯡꯀꯥꯅ ꯃꯈꯣꯏꯒꯤ ꯏꯃꯨꯡꯗ ꯍꯦꯜꯃꯦꯠ ꯎꯞꯄ ꯅꯨꯄꯥ ꯕꯦꯒ ꯑꯃ ꯌꯥꯜꯂꯒ ꯂꯦꯞꯄꯗꯨ ꯎꯈꯤ꯫ "ꯀꯅꯥꯅꯣ? ꯅꯪꯗꯤ ꯀꯅꯥꯅꯣ? ꯌꯨꯝꯁꯤꯗ ꯀꯩꯗꯧꯕ ꯂꯥꯛꯏꯅꯣ? ꯉꯥꯏꯈꯣ, ꯅꯪ ꯉꯥꯏꯈꯣ!" ꯃꯇꯝ ꯑꯗꯨꯗ ꯄ꯭ꯔꯤꯌꯥꯡꯀꯥꯅ ꯂꯥꯎꯕ ꯑꯗꯨꯗ ꯅꯨꯄꯥ ꯑꯗꯨꯅ ꯒꯨꯔꯨꯡ ꯒꯨꯔꯨꯡ ꯆꯦꯜꯂꯒ, ꯅꯨꯄꯥ ꯑꯗꯨꯅ ꯍꯥꯊꯨ ꯍꯥꯊꯨ ꯆꯦꯟꯗꯨꯅ ꯋꯥꯜ ꯑꯗꯨ ꯂꯥꯟꯊꯣꯛꯂꯒ ꯅꯨꯄꯥ ꯑꯗꯨꯅ ꯆꯣꯡꯊꯣꯛꯈꯤꯔꯝꯃꯤ꯫ ꯂꯣꯏꯅꯅ ꯃꯐꯝ ꯑꯗꯨꯗꯒꯤ ꯃꯍꯥꯛ ꯈꯣꯡꯂꯩ ꯊꯨꯅ ꯃꯥꯡꯈꯤ꯫ ꯃꯁꯤꯒꯤ ꯃꯇꯨꯡꯗ ꯄ꯭ꯔꯤꯌꯥꯡꯀꯥ ꯏꯃꯨꯡꯗ ꯃꯆꯥ ꯑꯃꯗꯤ ꯃꯅꯦꯝꯕꯣꯛ ꯂꯩꯍꯧꯔꯤꯕ ꯑꯗꯨꯗ ꯃꯍꯥꯛ ꯄꯥꯈꯠꯈꯤꯔꯝꯃꯤ꯫ ꯃꯍꯥꯛꯅ ꯏꯃꯨꯡꯗ ꯆꯪꯉꯛꯄ ꯃꯇꯝꯗ ꯃꯅꯦꯝꯕꯣꯛ ꯃꯉꯛꯁꯝꯗ ꯊꯥꯡ ꯑꯊꯧꯕ ꯑꯃꯅ ꯂꯦꯟꯈꯤꯕꯒꯤ ꯗꯥꯛꯐꯝꯒ ꯂꯣꯏꯅꯅ ꯂꯩꯃꯥꯏꯗ ꯇꯥꯗꯨꯅ ꯂꯩꯔꯝꯈꯤ ꯑꯃꯗꯤ ꯃꯇꯝ ꯑꯗꯨꯗ ꯂꯛꯁꯃꯤ ꯁꯣꯔ ꯈꯔ ꯈꯔ ꯍꯣꯜꯂꯝꯃꯤ꯫ ꯃꯁꯤꯒꯤ ꯃꯇꯨꯡꯗ ꯄ꯭ꯔꯤꯌꯥꯡꯀꯥꯅ ꯃꯍꯥꯛꯀꯤ ꯃꯣꯕꯥꯏꯜ ꯂꯧꯊꯣꯔꯛꯇꯨꯅ ꯃꯈꯣꯏꯒꯤ ꯃꯔꯤ ꯃꯇꯥ ꯖꯦ ꯀꯧꯕ ꯑꯃꯗ ꯐꯣꯟ ꯇꯧꯈꯤ꯫ "ꯖꯦ, ꯖꯦ, ꯅꯪ ꯀꯗꯥꯏ ꯂꯩꯒꯦ?" "ꯀꯩꯗꯧꯔꯒꯦ ꯚꯥꯕꯤ? ꯀꯩꯗꯧꯕ ꯌꯥꯎꯔꯒꯦ ꯌꯥꯝ ꯄꯥꯈꯠꯅ ꯐꯣꯟ ꯇꯧꯔꯤꯗꯨꯕꯣ?" "ꯑꯩꯈꯣꯏꯒꯤ ꯏꯅꯦꯝꯕꯣꯛꯇꯣ ꯃꯉꯛꯁꯝꯗ ꯃꯤꯑꯣꯏ ꯑꯃꯅ ꯊꯥꯡꯅ ꯂꯦꯜꯂꯝꯃꯦ꯫" "ꯀꯔꯤ? ꯀꯩꯅꯣ ꯍꯥꯏꯁꯤꯕꯣ? ꯑꯩꯈꯣꯏ ꯏꯃꯥꯕꯣꯛꯂꯣ? ꯑꯩ ꯑꯩꯈꯣꯏ ꯏꯃꯥꯒ ꯂꯣꯏꯅꯅ ꯄꯨꯟꯅ ꯂꯥꯛꯑꯒꯦ ꯌꯥꯝ ꯊꯨꯅ꯫ ꯖꯦ, ꯌꯥꯝ ꯊꯨꯅ ꯂꯥꯛꯑꯣ꯫ ꯏꯟꯗꯣꯝꯆꯥꯒ ꯂꯣꯏꯅꯅ ꯈꯔ ꯊꯨꯅ ꯂꯥꯛꯑꯣ꯫" ꯃꯇꯝ ꯑꯗꯨꯗ ꯇꯧꯐꯝ ꯈꯪꯗꯅ ꯄ꯭ꯔꯤꯌꯥꯡꯀꯥꯅ ꯏꯃꯨꯡ ꯑꯗꯨꯗ ꯀꯣꯏꯂꯩ ꯂꯩꯗꯨꯅ ꯂꯩꯈꯤ ꯑꯃꯗꯤ ꯃꯍꯥꯛꯀꯤ ꯆꯍꯤ 5 ꯈꯛꯇ ꯉꯥꯏꯔꯤꯕ ꯃꯆꯥꯅꯨꯄꯥ ꯅꯤꯡꯁꯤꯡꯂꯛꯈꯤ ꯑꯃꯗꯤ ꯃꯆꯥꯅꯨꯄꯥ ꯀꯣꯏꯊꯤ ꯊꯤꯈꯤꯔꯝꯃꯤ꯫ ꯃꯇꯝ ꯑꯗꯨꯗ ꯃꯆꯥꯅꯨꯄꯥꯁꯨ ꯁꯣꯏꯗꯅꯃꯛꯀꯤ ꯃꯤꯍꯥꯠꯄ ꯑꯗꯨꯅ ꯍꯥꯠꯇꯣꯛꯂꯝꯂꯒꯅꯤ ꯈꯜꯂꯨꯕꯗ ꯄ꯭ꯔꯤꯌꯥꯡꯀꯥ ꯌꯨꯝꯌꯥꯏ ꯑꯗꯨꯗꯒꯤ ꯃꯈꯣꯡ ꯐꯥꯎꯕ ꯊꯥꯡꯕ ꯉꯝꯈꯤꯗꯦ꯫ ꯃꯁꯥ ꯑꯗꯨ ꯊꯛ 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 ꯅꯤꯛꯈꯤꯔꯝꯃꯤ꯫ ꯑꯁꯤꯒꯨꯝꯕ ꯇꯥꯟꯖꯥ ꯑꯁꯤꯗ ꯂꯛꯁꯃꯤ ꯍꯥꯏꯔꯤꯕ ꯅꯨꯄꯤ ꯑꯁꯤꯒꯤ ꯍꯦꯛ ꯄꯣꯛꯃꯤꯟꯅꯕ ꯃꯅꯥꯎꯅꯨꯄꯤ, ꯂꯣꯏꯅꯅ ꯃꯅꯥꯎꯅꯨꯄꯤ ꯑꯁꯤꯒꯤ ꯃꯆꯥꯅꯨꯄꯥ ꯖꯦ, ꯃꯃꯥꯒ ꯂꯣꯏꯅꯅ ꯏꯃꯨꯡ ꯑꯗꯨꯗ ꯌꯥꯝꯅ ꯊꯨꯅ ꯂꯥꯛꯈꯤ꯫ "ꯚꯥꯕꯤ, ꯀꯗꯥꯏꯅꯣ? ꯀꯗꯥꯏꯅꯣ?" "ꯌꯦꯁ, ꯁꯤꯗ ꯂꯩꯔꯦ, ꯁꯤꯗ ꯂꯩꯔꯦ꯫ ꯇꯨ, ꯑꯁ, ꯚꯥꯕꯤ, ꯁꯤꯗꯤ ꯍꯣꯁꯄꯤꯇꯥꯜꯗ ꯄꯨꯗ ꯌꯥꯔꯔꯣꯏ꯫ ꯌꯥꯝ ꯊꯨꯅ ꯃꯁꯤ ꯍꯣꯁꯄꯤꯇꯥꯜꯗ ꯄꯨꯅꯕ ꯇꯧꯔꯒꯦ꯫ ꯏꯃꯥ, ꯂꯥꯛꯑꯣ, ꯃꯁꯥꯁꯦ ꯑꯝꯇ ꯄꯥꯏꯁꯤꯜꯂꯛꯑꯣ, ꯒꯥꯔꯤꯗ ꯍꯥꯞꯁꯦ꯫ ꯖꯦ, ꯌꯁꯁꯨ ꯏꯃꯨꯡꯁꯤꯗ ꯂꯩꯇꯤꯌꯦ꯫" "ꯀꯩꯅꯣ ꯍꯥꯏꯁꯤꯕꯣ, ꯚꯥꯕꯤ? ꯏꯃꯨꯡꯁꯤꯗ ꯀꯣꯏꯆꯪ ꯆꯪꯉꯒ ꯌꯦꯡꯉꯕ꯭ꯔꯣ?" "ꯑꯩ ꯈꯣꯡ ꯊꯥꯡꯕ ꯊꯣꯛꯇ꯭ꯔꯦ꯫ ꯑꯩ ꯄꯥꯈꯠꯄꯅ ꯏꯁꯥꯁꯦ ꯊꯛ ꯊꯛ ꯅꯤꯛꯑꯦ꯫ ꯉꯥꯏꯈꯣ, ꯉꯥꯏꯈꯣ, ꯚꯥꯕꯤ, ꯑꯩ ꯑꯝꯇ ꯌꯦꯡꯒꯦ꯫ ꯌꯁ! ꯌꯁ! ꯌꯁ!" ꯑꯁꯨꯝꯅ ꯖꯦ ꯍꯥꯏꯔꯤꯕꯁꯤꯅ ꯆꯍꯤ 5 ꯈꯛꯇ ꯉꯥꯏꯔꯤꯕ ꯑꯉꯥꯡ ꯑꯗꯨ ꯀꯣꯏꯊꯤ ꯊꯤꯔꯝꯃꯤ꯫ ꯑꯗꯨꯕꯨ ꯕꯥꯠꯔꯨꯝ ꯑꯃꯒꯤ ꯃꯅꯨꯡꯗ ꯀꯞꯄꯒꯤ ꯃꯈꯣꯟ ꯇꯥꯈꯤ꯫ ꯕꯥꯠꯔꯨꯝꯒꯤ ꯊꯣꯡ ꯑꯗꯨ ꯍꯥꯡꯗꯣꯛꯇꯨꯅ ꯌꯦꯡꯕ ꯃꯇꯝꯗ ꯆꯍꯤ 5 ꯈꯛꯇ ꯉꯥꯏꯔꯤꯕ ꯑꯉꯥꯡ ꯑꯗꯨ ꯕꯥꯠꯔꯨꯝꯗ ꯃꯤꯍꯥꯠꯄ ꯑꯗꯨꯅ ꯊꯣꯡ ꯂꯣꯟꯁꯤꯟꯗꯨꯅ ꯊꯝꯂꯝꯕ ꯑꯣꯏꯔꯝꯈꯤ꯫ ꯃꯁꯤꯒꯤ ꯃꯇꯨꯡꯗ ꯖꯌꯅ ꯑꯉꯥꯡ ꯑꯗꯨ ꯄꯨꯊꯣꯔꯛꯈꯤ ꯑꯃꯗꯤ ꯄ꯭ꯔꯤꯌꯥꯡꯀꯥꯗ ꯄꯤꯔꯝꯃꯤ꯫ ꯃꯇꯝ ꯑꯗꯨꯗ ꯃꯆꯥꯅꯨꯄꯥ ꯀꯔꯤꯁꯨ ꯇꯧꯗꯅ ꯂꯩꯔꯝꯕ ꯑꯗꯨꯗ ꯄ꯭ꯔꯤꯌꯥꯡꯀꯥ ꯌꯥꯝꯅ ꯍꯔꯥꯎꯖꯈꯤ꯫ ꯑꯗꯨꯕꯨ ꯏꯃꯨꯡ ꯑꯗꯨꯗ ꯃꯅꯦꯝꯕꯣꯛꯇ ꯊꯥꯡꯅ ꯊꯤꯜꯂꯝꯂꯤꯕ ꯑꯗꯨꯒꯤꯗꯃꯛꯇꯗꯤ ꯃꯍꯥꯛꯁꯨ ꯌꯥꯝꯅ ꯄꯥꯈꯠꯂꯝꯃꯤ꯫ ꯃꯁꯤꯒꯤ ꯃꯇꯨꯡꯗ ꯖꯌꯅ ꯍꯥꯏꯔꯛꯈꯤ, "ꯚꯥꯕꯤ, ꯑꯉꯥꯡꯁꯤꯒ ꯅꯪ ꯂꯩꯔꯝꯃꯣ꯫ ꯑꯩ ꯏꯃꯥꯒ ꯂꯣꯏꯅꯅ ꯏꯃꯥꯕꯣꯛꯁꯦ ꯍꯣꯁꯄꯤꯇꯥꯜꯗ ꯑꯝꯇ ꯄꯨꯔꯨꯒꯦ, ꯑꯗꯨꯒ ꯑꯩꯈꯣꯏ ꯄꯥꯎ ꯐꯥꯎꯅꯁꯤ꯫ ꯖꯌ, ꯈꯔ ꯊꯨꯅ ꯆꯠꯂꯣ, ꯈꯔ ꯊꯨꯅ ꯑꯃꯨꯛꯇ ꯄꯨꯑꯣ꯫" ꯑꯁꯨꯝꯅ ꯖꯌꯒꯤ ꯃꯃꯥꯕꯣꯛ ꯂꯛꯁꯃꯤ ꯑꯃꯗꯤ ꯃꯍꯥꯛꯀꯤ ꯃꯃꯥꯒ ꯂꯣꯏꯅꯅ ꯍꯣꯁꯄꯤꯇꯥꯜꯗ ꯄꯨꯈꯤꯔꯝꯃꯤ꯫ ꯌꯥꯝꯅ ꯊꯨꯅ ꯑꯦꯃꯥꯔꯖꯦꯟꯁꯤꯗ ꯄꯨꯁꯤꯟꯈꯤ꯫ ꯂꯛꯁꯃꯤꯒꯤ ꯄꯨꯟꯁꯤ ꯀꯟꯅꯅꯕ ꯗꯣꯛꯇꯔꯁꯤꯡꯅ ꯀꯟꯅ ꯍꯣꯠꯅꯈꯤ꯫ ꯑꯃꯔꯣꯝꯗꯅ ꯄ꯭ꯔꯤꯌꯥꯡꯀꯥꯒꯤ ꯃꯆꯥꯅꯨꯄꯥ ꯌꯁ ꯊꯥꯡ ꯄꯥꯏꯕ ꯅꯨꯄꯥ ꯑꯗꯨꯅ ꯀꯤꯍꯜꯂꯝꯕ ꯃꯇꯧ ꯑꯗꯨꯗꯒꯤ ꯑꯉꯥꯡ ꯑꯗꯨ ꯊꯛ ꯊꯛ ꯅꯤꯛꯇꯨꯅ ꯋꯥ ꯑꯃꯠꯇ ꯉꯥꯡꯉꯨ ꯍꯥꯏꯕ ꯌꯥꯗꯅ ꯂꯩꯈꯤꯔꯝꯃꯤ꯫ ꯃꯁꯤꯒꯤ ꯃꯇꯨꯡꯗ ꯊꯣꯛꯂꯤꯕ ꯊꯧꯗꯣꯛ ꯑꯁꯤꯒꯤ ꯃꯇꯥꯡꯗ ꯄꯨꯂꯤꯁꯇ ꯄꯥꯎ ꯄꯤꯈꯤ꯫ ꯄꯨꯂꯤꯁꯀꯤ ꯃꯤꯑꯣꯏꯁꯤꯡ ꯍꯣꯁꯄꯤꯇꯥꯜꯗ ꯂꯥꯛꯈꯤ꯫ ꯑꯁꯣꯛꯄ ꯂꯛꯁꯃꯤꯒ ꯋꯥꯔꯤ ꯁꯥꯟꯅꯒꯗꯕꯗꯨ ꯗꯣꯛꯇꯔꯅ ꯃꯍꯥꯛꯄꯨ ꯄꯨꯟꯁꯤ ꯀꯟꯅꯅꯕꯒꯤꯗꯃꯛ ꯀꯟꯅ ꯍꯣꯠꯅꯈꯤ꯫ ꯃꯁꯤꯒꯤ ꯃꯇꯨꯡꯗ ꯄꯨꯂꯤꯁꯅ ꯂꯛꯁꯃꯤꯒꯤ ꯌꯨꯝꯗ ꯂꯥꯛꯈꯤ ꯑꯃꯗꯤ ꯃꯃꯧ ꯅꯨꯄꯤ ꯄ꯭ꯔꯤꯌꯥꯡꯀꯥ ꯎꯅꯈꯤꯔꯝꯃꯤ꯫ ꯊꯧꯗꯣꯛꯁꯤꯕꯨ ꯀꯔꯝꯍꯥꯏꯅ ꯇꯧꯕꯅꯣ? ꯏꯟꯁꯄꯦꯛꯇꯔ, ꯑꯩ ꯉꯥꯏꯍꯥꯛꯇꯪ ꯀꯩꯊꯦꯜꯗ ꯆꯠꯂꯨꯕꯅꯤ꯫ ꯌꯨꯝ ꯑꯁꯤꯗ ꯏꯆꯥꯅꯨꯄꯥ ꯆꯍꯤ 5 ꯈꯛꯇ ꯉꯥꯏꯔꯤꯕ ꯌꯁ ꯑꯃꯗꯤ ꯑꯩꯒꯤ ꯏꯅꯦꯝꯕꯣꯛ ꯂꯛꯁꯃꯤ, ꯃꯈꯣꯏ ꯑꯅꯤ ꯂꯩꯍꯧꯕꯅꯤ꯫ ꯑꯗꯨꯒ ꯑꯩꯅ ꯄꯣꯠ ꯂꯩꯔꯨꯔꯒ ꯍꯜꯂꯛꯄ ꯃꯇꯝꯗ ꯑꯩꯈꯣꯏꯒꯤ ꯊꯣꯡꯖꯤꯟꯁꯤꯗ ꯍꯦꯜꯃꯦꯠ ꯎꯞꯄ ꯅꯨꯄꯥ ꯑꯃꯈꯛ ꯃꯐꯝꯁꯤꯗ ꯂꯦꯞꯇꯨꯅ ꯂꯩꯔꯝꯈꯤ꯫ ꯑꯩꯅ ꯉꯥꯏꯈꯣ ꯍꯥꯏꯕꯗ ꯃꯍꯥꯛ ꯋꯥꯜ ꯑꯁꯤ ꯆꯣꯡꯈꯠꯂꯒ ꯆꯠꯈꯤ꯫ ꯑꯣ, ꯏꯃꯨꯡ ꯑꯁꯤꯗ ꯄꯨꯃꯥꯡ ꯁꯦꯃꯥꯡꯗꯤ? ꯏꯟꯁꯄꯦꯛꯇꯔ, ꯏꯃꯨꯡꯁꯤꯗ ꯂꯩꯕ ꯁꯅꯥ ꯂꯨꯄꯥ, ꯁꯦꯜ ꯊꯨꯝ ꯄꯨꯝꯅꯃꯛ ꯃꯤꯍꯥꯠꯄ ꯑꯗꯨꯅ ꯄꯨꯈ꯭ꯔꯦ꯫ ꯑꯣ, ꯑꯗꯨꯗꯤ ꯅꯈꯣꯏ ꯏꯃꯨꯡꯗ ꯍꯥꯟꯅ ꯀꯅꯥ ꯀꯅꯥ ꯈꯠꯅ ꯆꯩꯅꯕ, ꯅꯨꯡꯉꯥꯏꯅꯗꯕ ꯀꯅꯥ ꯀꯅꯥ ꯂꯩꯕꯒꯦ? ꯏꯟꯁꯄꯦꯛꯇꯔ, ꯑꯗꯨꯒꯨꯝꯕ ꯅꯨꯡꯉꯥꯏꯅꯗꯕ ꯑꯃꯠꯇ ꯂꯩꯇꯦ꯫ ꯀꯅꯥꯅ ꯀꯔꯤꯒꯤꯗꯃꯛ ꯊꯕꯛ ꯑꯁꯤ ꯄꯥꯡꯊꯣꯛꯂꯤꯕꯅꯣ ꯍꯥꯏꯕ ꯑꯩꯈꯣꯏꯗꯤ ꯑꯉꯛꯄꯅꯤ꯫ ꯑꯩꯈꯣꯏꯗꯤ ꯀꯅꯥꯃꯠꯇꯒ ꯅꯨꯡꯉꯥꯏꯅꯗꯕ, ꯈꯠꯅꯈꯤꯕ ꯑꯃꯠꯇ ꯂꯩꯇꯦ꯫ ꯑꯣ꯫ ꯃꯁꯤꯒꯤ ꯃꯇꯨꯡꯗ ꯂꯛꯁꯃꯤꯒꯤ ꯃꯄꯨꯔꯣꯏꯕ ꯁꯛꯁꯦꯅꯥꯗ ꯄꯨꯂꯤꯁꯅ ꯑꯃꯨꯛ ꯍꯪꯈꯤ, "ꯁꯣꯝꯅ ꯈꯪꯕꯗ ꯁꯣꯝꯒꯤ ꯏꯃꯨꯡꯁꯤꯒ ꯅꯨꯡꯉꯥꯏꯅꯗꯕ ꯀꯅꯥ ꯂꯩꯒꯦ?" ꯏꯟꯁꯄꯦꯛꯇꯔ, ꯉꯁꯤꯗꯒꯤ ꯅꯨꯃꯤꯠ ꯅꯤꯅꯤ ꯍꯨꯝꯅꯤꯒꯤ ꯃꯃꯥꯡꯗ ꯏꯃꯨꯡ ꯑꯁꯤꯗ ꯊꯕꯛ ꯁꯨꯗꯨꯅ ꯂꯩꯔꯝꯕ ꯑꯩꯈꯣꯏꯒꯤ ꯅꯣꯀꯔ ꯑꯃ, ꯃꯃꯤꯡꯅ ꯍꯔꯤ, ꯃꯍꯥꯛꯅ ꯊꯥꯒꯤ ꯇꯣꯂꯣꯞ ꯍꯦꯟꯒꯠꯂꯨ, ꯃꯍꯥꯛꯀꯤ ꯃꯆꯟꯅꯨꯄꯤ ꯂꯨꯍꯣꯡꯒꯅꯤ ꯍꯥꯏꯗꯨꯅ ꯑꯩꯈꯣꯏꯗ ꯌꯥꯝꯅ ꯀꯟꯅ ꯆꯀ꯭ꯔꯤ ꯇꯧꯈꯤ꯫ ꯑꯃꯗꯤ ꯅꯤꯡꯉꯥꯏ ꯁꯪꯗꯥꯟꯅꯗꯨꯅ ꯅꯨꯃꯤꯗꯥꯡ ꯋꯥ ꯈꯔ ꯉꯥꯡꯅꯈꯤ꯫ ꯃꯗꯨꯗꯒꯤ ꯃꯍꯥꯛ ꯌꯨꯝ ꯑꯁꯤꯗꯒꯤ ꯃꯍꯥꯛꯀꯤ ꯊꯕꯛ ꯊꯥꯗꯣꯛꯇꯨꯅ ꯆꯠꯈꯤ꯫ ꯑꯣ, ꯃꯍꯥꯛꯅ ꯆꯠꯈꯤꯕꯗꯨ ꯅꯈꯣꯏꯒ ꯁꯥꯎꯅꯈꯤ ꯍꯥꯏꯕꯅꯤꯅ, ꯃꯍꯥꯛꯅ ꯀꯔꯤ ꯀꯔꯤ ꯍꯥꯏꯔꯝꯒꯦ? ꯃꯍꯥꯛꯅ ꯍꯥꯏꯔꯝꯕꯗ, ꯃꯍꯥꯛꯄꯨ ꯇꯥꯟꯊꯣꯛꯄꯒꯤꯗꯃꯛ ꯃꯍꯥꯛꯅ ꯀꯔꯤ ꯇꯧꯔꯛꯀꯦ ꯌꯦꯡꯉꯨ ꯍꯥꯏꯕ ꯋꯥꯐꯝ ꯑꯃ ꯍꯥꯏꯔꯝꯃꯤ꯫ ꯑꯣ, ꯑꯗꯨꯗꯤ ꯍꯥꯏꯔꯤ ꯍꯥꯏꯔꯤꯕꯁꯤꯒ ꯅꯈꯣꯏꯒꯤ ꯏꯃꯨꯡꯒꯤ ꯃꯤꯁꯤꯡꯒ ꯌꯥꯝꯅ ꯀꯟꯅ ꯈꯠꯅꯈꯤꯕꯒꯤ ꯃꯑꯣꯡꯅꯤꯅꯦ꯫ ꯃꯍꯥꯛꯀꯤ ꯊꯥꯒꯤ ꯄꯩꯁꯥ ꯅꯈꯣꯏꯅ ꯄꯤꯗꯕ꯭ꯔꯣ? ꯏꯟꯁꯄꯦꯛꯇꯔ, ꯃꯍꯥꯛꯀꯤ ꯊꯥꯒꯤ ꯄꯩꯁꯥ ꯑꯩꯈꯣꯏꯗ ꯑꯗꯨꯃꯛ ꯄꯤ꯫ ꯑꯍꯥꯟꯕꯗ ꯂꯨꯄꯥ 3,000ꯗ ꯍꯥꯏꯅꯔꯒ ꯌꯨꯝ ꯑꯁꯤꯗ ꯊꯕꯛ ꯁꯨꯔꯛꯈꯤꯕꯅꯤ꯫ ꯃꯇꯝ ꯀꯨꯏꯔꯦ꯫ ꯑꯗꯨꯕꯨ ꯃꯇꯝꯒꯤ ꯃꯇꯨꯡ ꯏꯟꯅ ꯇꯣꯂꯣꯞ ꯍꯦꯟꯒꯠꯂꯛꯄꯗ ꯊꯥ ꯑꯃꯗ ꯂꯨꯄꯥ 6,000ꯅꯤ ꯑꯩꯈꯣꯏꯅ ꯄꯤꯔꯤꯕꯁꯤ꯫ ꯑꯗꯨꯕꯨ ꯏꯟꯁꯄꯦꯛꯇꯔ, ꯑꯩꯁꯨ ꯍꯧꯖꯤꯛꯀꯗꯤ ꯌꯥꯝꯅ ꯅꯨꯡꯉꯥꯏꯇ꯭ꯔꯦ꯫ ꯃꯍꯥꯛꯅ ꯄꯤꯌꯨ ꯍꯥꯏꯕ ꯄꯩꯁꯥꯗꯨ ꯄꯤꯔꯝꯂꯕꯗꯤ ꯉꯁꯤ ꯑꯩꯒꯤ ꯅꯨꯄꯤ ꯂꯛꯁꯃꯤꯅ ꯑꯋꯥꯐꯝꯗ ꯇꯥꯔꯤꯕꯁꯤ ꯇꯥꯔꯝꯃꯣꯏꯗꯕꯅꯤ, ꯏꯟꯁꯄꯦꯛꯇꯔ꯫ ꯉꯥꯏꯈꯣ, ꯉꯥꯏꯈꯣ꯫ ꯋꯥꯈꯜꯗꯨ ꯈꯤꯇ ꯐꯥꯗꯕꯤꯈꯣ꯫ ꯃꯤꯍꯥꯠꯄꯗꯣ ꯑꯩꯈꯣꯏ ꯁꯣꯏꯗꯅ ꯊꯤꯈꯤꯒꯦ꯫ ꯊꯕꯛ ꯑꯁꯦ ꯍꯔꯤꯅ ꯁꯣꯏꯗꯅ ꯇꯧꯕ ꯑꯣꯏꯒꯅꯤ ꯍꯥꯏꯕꯁꯤ ꯅꯈꯣꯏꯅ ꯍꯥꯏꯔꯕꯅꯤꯅ ꯑꯩꯈꯣꯏꯁꯨ ꯊꯥꯖꯔꯦ꯫ ꯑꯗꯨꯕꯨ ꯍꯔꯤꯅ ꯁꯤꯖꯤꯟꯅꯔꯝꯕ ꯃꯣꯕꯥꯏꯜ ꯅꯝꯕꯔ ꯅꯈꯣꯏꯗ ꯂꯩꯔꯕꯗꯤ ꯑꯩꯈꯣꯏꯗ ꯄꯤꯌꯨ꯫ ꯑꯁꯨꯝꯅ ꯍꯔꯤꯒꯤ ꯃꯣꯕꯥꯏꯜ ꯅꯝꯕꯔ ꯄꯨꯂꯤꯁꯅ ꯂꯧꯈꯤꯔꯝꯃꯤ꯫ ꯄꯨꯂꯤꯁꯅ ꯍꯔꯤꯗ ꯀꯣꯜ ꯇꯧꯗꯨꯅ ꯌꯦꯡꯕ ꯃꯇꯝꯗ ꯃꯍꯥꯛꯀꯤ ꯐꯣꯟ ꯑꯁꯤ ꯁ꯭ꯋꯤꯆ ꯑꯣꯐ ꯑꯣꯏꯈꯤꯔꯝꯃꯤ꯫ ꯃꯁꯤꯗꯒꯤ ꯄꯨꯂꯤꯁꯅ ꯍꯔꯤ ꯍꯥꯏꯔꯤꯕ ꯃꯤꯑꯣꯏ, ꯏꯃꯨꯡ ꯑꯁꯤꯗ ꯊꯕꯛ ꯁꯨꯔꯝꯕ ꯅꯣꯀꯔ ꯑꯁꯤꯗ ꯍꯦꯟꯅ ꯆꯤꯡꯅꯕ ꯍꯦꯟꯈꯤꯔꯝꯃꯤ ꯑꯃꯗꯤ ꯄꯨꯂꯤꯁꯅ ꯃꯍꯥꯛꯀꯤ ꯀꯣꯜ ꯗꯤꯇꯦꯜꯁꯤꯡ ꯄꯨꯝꯅꯃꯛ ꯆꯤꯡꯊꯣꯛꯂꯝꯃꯤ꯫ ꯃꯀꯣꯛ ꯊꯣꯡꯕ ꯄꯨꯂꯤꯁ ꯑꯣꯐꯤꯁꯥꯔ ꯑꯃꯅ ꯃꯈꯥ ꯊꯥꯕꯗ ꯍꯥꯏꯈꯤ, "ꯀꯨꯝꯕꯂꯦ, ꯀꯦꯁ ꯑꯁꯤ ꯏꯃꯨꯡ ꯑꯁꯤꯗ ꯁꯣꯏꯗꯅ ꯊꯕꯛ ꯁꯨꯔꯝꯂꯤꯕ ꯅꯨꯄꯥ ꯑꯁꯤꯅ ꯑꯣꯏꯒꯅꯤ꯫ ꯍꯧꯖꯤꯛ ꯐꯥꯎꯕꯗ ꯗꯦꯜꯂꯤꯗ ꯏꯃꯨꯡꯗ ꯊꯕꯛ ꯁꯨꯕ ꯃꯤꯑꯣꯏꯁꯤꯡꯅ ꯌꯨꯝꯕꯨ ꯑꯗꯨꯕꯨ ꯊꯥꯡꯅ ꯊꯤꯟꯗꯨꯅ ꯍꯥꯠꯄ, ꯅꯠꯇ꯭ꯔꯒꯅ ꯃꯍꯥꯛꯅ ꯊꯕꯛ ꯁꯨꯔꯤꯕ ꯏꯃꯨꯡ ꯑꯗꯨꯗꯒꯤ ꯁꯦꯜ ꯑꯃꯗꯤ ꯁꯅꯥ ꯂꯨꯄꯥ ꯄꯨꯔꯒ ꯆꯦꯟꯈꯤꯕꯒꯤ ꯀꯦꯁꯁꯦ ꯃꯁꯤꯡ ꯂꯥꯛꯂꯝꯗꯅ ꯂꯩꯔꯝꯃꯤ꯫ ꯑꯗꯨꯕꯨ ꯁꯥꯔ, ꯃꯈꯣꯏꯅ ꯍꯥꯏꯔꯤꯕ ꯋꯥꯐꯝꯁꯤ ꯍꯧꯖꯤꯛ ꯍꯧꯖꯤꯛꯀꯤꯗꯤ ꯑꯩꯈꯣꯏꯅ ꯍꯔꯤ ꯐꯥꯗ꯭ꯔꯤꯕꯅꯤꯅ ꯀꯗꯥꯏ ꯐꯥꯎꯕ ꯆꯨꯝꯒꯗꯕꯅꯣ ꯍꯥꯏꯕꯗꯨꯗꯤ ꯑꯩꯈꯣꯏꯅ ꯍꯥꯏꯕꯗ ꯂꯨꯒꯗꯕ ꯃꯥꯜꯂꯤ ꯁꯥꯔ꯫" "ꯆꯨꯝꯃꯦ ꯀꯨꯝꯕꯂꯦ, ꯏꯃꯨꯡ ꯑꯁꯤꯗ ꯊꯣꯛꯂꯤꯕ ꯀꯦꯁꯁꯦ ꯁꯦꯜ ꯊꯨꯝꯒꯤꯗꯃꯛ ꯅꯠꯇ꯭ꯔꯒ ꯏꯃꯨꯡ ꯃꯅꯨꯡ ꯃꯁꯦꯟ ꯑꯁꯤꯗ ꯅꯨꯡꯉꯥꯏꯅꯗꯕ, ꯃꯗꯨꯒꯤ ꯂꯃꯟ ꯈꯨꯝꯕꯒꯤ ꯑꯣꯏꯅ ꯄꯥꯡꯊꯣꯛꯂꯒ ꯏꯃꯨꯡ ꯑꯁꯤꯗ ꯊꯕꯛ ꯁꯨꯗꯨꯅ ꯂꯩꯔꯤꯕ ꯍꯔꯤ, ꯃꯍꯥꯛꯅ ꯊꯕꯛ ꯇꯣꯛꯇꯨꯅ ꯆꯠꯈꯤꯕꯁꯤꯗ ꯃꯉꯣꯟꯗ ꯇꯥꯏꯁꯤꯟꯅꯅꯕꯒꯤꯗꯃꯛ ꯅꯍꯥꯟ ꯃꯈꯩ ꯃꯇꯝ ꯉꯥꯏꯗꯨꯅ ꯂꯩꯕ꯭ꯔꯥ ꯍꯥꯏꯕꯁꯤꯅꯤ꯫ ꯁꯥꯔ, ꯋꯥꯐꯝ ꯑꯃꯅ꯫" "ꯀꯔꯤꯅꯣ ꯀꯨꯝꯕꯂꯦ?" "ꯏꯃꯨꯡ ꯑꯁꯤꯗ ꯂꯩꯔꯤꯕ ꯃꯈꯣꯏꯒꯤ ꯃꯃꯧ ꯅꯨꯄꯤ ꯄ꯭ꯔꯤꯌꯥꯡꯀꯥ ꯍꯥꯏꯔꯤꯕꯁꯤ꯫" "ꯄ꯭ꯔꯤꯌꯥꯡꯀꯥ ꯀꯩꯗꯧꯔꯒꯦ?" "ꯁꯥꯔ, ꯃꯍꯥꯛ ꯂꯨꯈ꯭ꯔꯥꯕꯤꯅꯤ꯫" "ꯋꯥꯠ? ꯂꯨꯈ꯭ꯔꯥꯕꯤ?" "ꯃꯥꯅꯤ ꯁꯥꯔ, ꯉꯁꯤꯗꯒꯤ ꯆꯍꯤ 4ꯒꯤ ꯃꯃꯥꯡꯗ ꯃꯍꯥꯛꯀꯤ ꯃꯄꯨꯔꯣꯏꯕꯗꯨ ꯍꯥꯔꯠ ꯑꯦꯇꯦꯛ ꯇꯧꯗꯨꯅ ꯂꯩꯈꯤꯗꯕꯅꯤ꯫ ꯃꯗꯨꯒꯤ ꯃꯇꯨꯡꯗ ꯄ꯭ꯔꯤꯌꯥꯡꯀꯥ, ꯃꯇꯝ ꯑꯗꯨꯗ ꯃꯍꯥꯛꯀꯤ ꯃꯆꯥ ꯆꯍꯤ 1 ꯁꯨꯔꯕ ꯌꯁ ꯍꯥꯏꯔꯤꯕꯁꯤ ꯆꯦꯟꯗꯨꯅ ꯂꯩꯈꯤ꯫ ꯄ꯭ꯔꯤꯌꯥꯡꯀꯥꯅ ꯃꯆꯥꯅꯨꯄꯥ ꯑꯁꯤꯒꯤ ꯑꯁꯥꯗ ꯉꯁꯤꯁꯨ ꯑꯗꯨꯃꯛ ꯍꯤꯡꯂꯤ꯫ ꯑꯗꯨꯕꯨ ꯀꯨꯝꯂꯦ, ꯄ꯭ꯔꯤꯌꯥꯡꯀꯥꯒ ꯑꯇꯣꯞꯄ ꯅꯨꯄꯥꯒ ꯃꯔꯤ ꯂꯩꯅꯕꯒꯤ ꯄꯥꯎ ꯂꯩꯕ꯭ꯔꯣ? ꯁꯥꯔ, ꯑꯗꯨꯒꯨꯝꯕꯗꯤ ꯀꯔꯤꯝꯇ ꯂꯩꯇꯦ꯫ ꯄ꯭ꯔꯤꯌꯥꯡꯀꯥ ꯍꯥꯏꯔꯤꯕ ꯅꯨꯄꯤꯁꯤ ꯌꯨꯝ ꯑꯁꯤꯗ ꯂꯩꯔꯤꯕ ꯃꯍꯥꯛꯀꯤ ꯃꯅꯦꯝꯕꯣꯛꯄꯨ ꯌꯥꯝꯅ ꯀꯤꯅ ꯆꯠꯆꯕꯅꯤ꯫ ꯑꯗꯨꯒ ꯑꯗꯨꯒꯨꯝꯕꯒꯤ ꯄꯥꯎꯗꯤ ꯂꯩꯇꯦ꯫ ꯀꯨꯝꯂꯦ, ꯊꯕꯛ ꯈꯨꯗꯤꯡꯃꯛ ꯑꯣꯏꯕ ꯑꯃꯁꯨꯡ ꯑꯣꯏꯗꯕ ꯍꯥꯏꯕꯁꯦ ꯊꯥꯖꯗꯕ ꯃꯐꯝ ꯀꯌꯥꯗꯅꯤꯅꯦ ꯀ꯭ꯔꯥꯏꯝ ꯀꯌꯥ ꯇꯧꯔꯝꯃꯤꯁꯦ꯫ ꯄ꯭ꯔꯤꯌꯥꯡꯀꯥꯗꯨ ꯀꯨꯞꯅ ꯁꯦꯟꯅꯧ꯫ ꯃꯔꯝꯗꯤ ꯏꯃꯨꯡ ꯑꯁꯤꯗ ꯂꯛꯁꯃꯤ ꯁꯤꯔꯕ ꯃꯇꯨꯡꯗ ꯌꯨꯝ ꯑꯁꯤꯒꯤ ꯍꯦꯗ ꯑꯣꯏꯒꯗꯧꯔꯤꯕꯁꯦ ꯁꯛꯁꯦꯅꯥ꯫ ꯑꯗꯨꯒ ꯁꯛꯁꯦꯅꯥꯒꯤ ꯃꯊꯪꯗ ꯍꯦꯗ ꯑꯣꯏꯒꯗꯧꯔꯤꯕ ꯑꯃꯗꯤ ꯂꯩꯍꯧꯔꯤꯕ ꯂꯟ ꯊꯨꯝ ꯄꯨꯝꯅꯃꯛꯁꯦ ꯄ꯭ꯔꯤꯌꯥꯡꯀꯥꯒꯤꯅꯤ꯫ ꯂꯣꯏꯅꯅ ꯄ꯭ꯔꯤꯌꯥꯡꯀꯥ ꯅꯍꯥ ꯑꯣꯏꯔꯤ꯫ ꯏꯃꯨꯡ ꯑꯁꯤꯗ ꯂꯩꯔꯤꯕ ꯃꯅꯦꯝ ꯃꯀꯨꯗꯤ ꯑꯍꯜ ꯑꯣꯏꯔꯦ꯫ ꯃꯈꯣꯏ ꯂꯣꯏꯅ ꯁꯤꯈ꯭ꯔꯕ ꯃꯇꯨꯡꯗ ꯃꯍꯥꯛꯅ ꯑꯇꯣꯞꯄ ꯋꯥꯈꯜ ꯑꯃ ꯈꯜꯂꯛꯂꯕꯗꯤ ꯐꯅꯤ ꯁꯥꯔ꯫ ꯑꯩꯈꯣꯏ ꯌꯥꯝꯅ ꯀꯨꯞꯅ ꯊꯤꯖꯤꯟꯖꯔꯦ꯫ ꯑꯗꯨꯕꯨ ꯍꯧꯖꯤꯛ ꯐꯥꯎꯕꯗꯤ ꯀꯔꯤꯁꯨ ꯆꯤꯡꯅꯕ ꯂꯩꯇꯦ꯫ ꯉꯥꯏꯈꯣ꯫ ꯑꯗꯨꯒ ꯉꯁꯥꯏ ꯍꯣꯁꯄꯤꯇꯥꯜꯗ ꯃꯈꯣꯏꯒꯤ ꯀꯣꯏꯆꯦꯟ ꯆꯦꯟꯕ ꯖꯦ, ꯑꯗꯨ ꯀꯅꯥꯅꯣ? ꯁꯥꯔ, ꯃꯗꯨ ꯂꯛꯁꯃꯤ ꯍꯥꯏꯔꯤꯕ ꯅꯨꯄꯤ ꯑꯁꯤꯒꯤ ꯍꯦꯛ ꯃꯍꯥꯛꯀꯤ ꯃꯅꯥꯎꯅꯨꯄꯤꯅ ꯄꯣꯛꯄ ꯃꯆꯥꯅꯤ꯫ ꯑꯣ, ꯐꯔꯦ꯫ ꯍꯧꯖꯤꯛ ꯍꯧꯖꯤꯛ ꯑꯩꯈꯣꯏꯅ ꯈꯪꯕꯗ ꯍꯔꯤ ꯍꯥꯏꯔꯤꯕ ꯅꯨꯄꯥ ꯑꯁꯤꯅ ꯄꯥꯏꯔꯝꯂꯤꯕ ꯃꯣꯕꯥꯏꯜ ꯅꯝꯕꯔ ꯑꯁꯦ ꯍꯧꯖꯤꯛ ꯃꯍꯥꯛ ꯗꯦꯜꯂꯤꯒꯤ ꯃꯐꯝ ꯑꯃꯗ ꯁ꯭ꯋꯤꯆ ꯑꯣꯐ ꯇꯧꯈ꯭ꯔꯦ꯫ ꯃꯁꯤꯅ ꯇꯥꯛꯄꯗꯤ ꯃꯍꯥꯛ ꯃꯐꯝ ꯑꯁꯤꯗꯒꯤ ꯂꯥꯞꯅ ꯁꯅꯥ ꯂꯨꯄꯥꯁꯤꯡ ꯑꯗꯨ ꯄꯨꯔꯒ ꯆꯠꯂꯝꯂꯒꯅꯤ ꯍꯥꯏꯕꯁꯤꯅꯤ꯫ ꯑꯗꯨꯅ ꯑꯩꯈꯣꯏ ꯄ꯭ꯔꯤꯌꯥꯡꯀꯥꯒꯤ ꯃꯅꯥꯛꯇ ꯆꯠꯂꯒ ꯍꯔꯤ ꯍꯥꯏꯔꯤꯕ ꯅꯨꯄꯥ ꯑꯗꯨꯒꯤ ꯃꯍꯥꯛꯀꯤ ꯈꯨꯡꯒꯪ ꯑꯗꯨꯒꯤ ꯑꯦꯗ꯭ꯔꯦꯁꯇꯣ ꯑꯩꯈꯣꯏꯅ ꯂꯧꯔꯒ ꯃꯐꯝ ꯑꯗꯨꯗ ꯆꯠꯅꯕ ꯍꯣꯠꯅꯒꯗꯕꯅꯤ꯫ ꯁꯥꯔ, ꯌꯥꯝꯅ ꯂꯨꯔꯤꯕꯗꯤ ꯁꯅꯥ ꯂꯨꯄꯥꯗꯨ ꯃꯥꯅ ꯄ꯭ꯔꯞ ꯄ꯭ꯔꯞ ꯍꯨꯔꯥꯜꯂꯒ ꯃꯍꯥꯛꯀꯤ ꯌꯨꯝꯗ ꯆꯪꯒꯗꯕ ꯃꯥꯟꯗꯦ ꯁꯥꯔ꯫ ꯑꯗꯨꯕꯨꯗꯤ ꯆꯨꯝꯃꯤ ꯀꯨꯝꯕ꯭ꯂꯦ꯫ ꯑꯗꯨꯕꯨ ꯃꯍꯥꯛꯀꯤ ꯃꯆꯟꯅꯨꯄꯤꯗꯨ ꯂꯨꯍꯣꯡꯒꯗꯕ ꯀꯨꯏꯗ꯭ꯔꯕꯅꯤꯅ ꯁꯦꯜ ꯑꯗꯨ ꯗꯔꯀꯥꯔ ꯑꯣꯏꯕꯗꯒꯤ ꯁꯣꯏꯗꯅꯃꯛꯀꯤ ꯃꯍꯥꯛ ꯃꯌꯨꯝꯗ ꯂꯥꯛꯄꯁꯨ ꯌꯥꯏ꯫ ꯑꯩꯈꯣꯏ ꯃꯐꯝ ꯑꯗꯨꯗ ꯆꯠꯅꯕ ꯇꯧꯁꯤ꯫ ꯑꯗꯨꯒ ꯑꯍꯥꯟꯕꯗ ꯄ꯭ꯔꯤꯌꯥꯡꯀꯥꯒꯤ ꯃꯅꯥꯛꯇ ꯆꯠꯂꯒ ꯃꯍꯥꯛꯀꯤ ꯑꯦꯗ꯭ꯔꯦꯁ ꯂꯧꯅꯕ ꯇꯧꯁꯤ꯫ ꯐꯅꯤ ꯁꯥꯔ꯫ ꯃꯁꯤꯒꯤ ꯃꯇꯨꯡꯗ ꯍꯔꯤꯒꯤ ꯑꯦꯗ꯭ꯔꯦꯁ ꯂꯧꯔꯝꯃꯤ꯫ ꯍꯔꯤꯒꯤ ꯑꯦꯗ꯭ꯔꯦꯁ ꯂꯧꯔꯕ ꯃꯇꯨꯡꯗ ꯍꯔꯤꯅ ꯂꯩꯔꯤꯕ ꯈꯨꯡꯒꯪ ꯑꯗꯨꯗ ꯄꯨꯂꯤꯁꯀꯤ ꯃꯤꯑꯣꯏꯁꯤꯡ ꯐꯤꯖꯝ ꯁꯦꯠꯇꯨꯅ ꯆꯠꯂꯝꯃꯤ ꯑꯃꯗꯤ ꯍꯔꯤꯒꯤ ꯃꯌꯨꯝ ꯌꯧꯔꯛꯈꯤ꯫ ꯍꯔꯤꯒꯤ ꯌꯨꯝꯗ ꯍꯔꯤꯒꯤ ꯃꯃꯥ ꯃꯄꯥ ꯑꯃꯗꯤ ꯃꯆꯟꯅꯨꯄꯤ ꯃꯈꯣꯏ ꯂꯩꯔꯝꯈꯤ꯫ ꯄꯨꯂꯤꯁ ꯂꯥꯛꯄꯗ ꯍꯔꯤꯒꯤ ꯃꯃꯥ ꯃꯄꯥ ꯑꯃꯗꯤ ꯃꯆꯟꯅꯨꯄꯤ ꯉꯛꯈꯤꯔꯝꯃꯤ꯫ "ꯀꯩꯅꯣꯝꯇ ꯍꯪꯖꯒꯦ꯫ ꯁꯤ ꯍꯔꯤꯒꯤ ꯌꯨꯝ ꯅꯠꯇ꯭ꯔꯣ?" "ꯃꯥꯅꯤ, ꯏꯟꯁꯄꯦꯛꯇꯔ꯫ ꯑꯩꯒꯤ ꯏꯆꯥꯅꯨꯄꯥꯅ ꯀꯔꯤ ꯇꯧꯕ ꯌꯥꯎꯔꯒꯦ? ꯅꯈꯣꯏꯒꯤ ꯏꯃꯨꯡꯁꯤꯗ ꯅꯆꯥꯅꯨꯄꯤ ꯂꯨꯍꯣꯡꯒꯅꯤ ꯍꯥꯏꯁꯦ ꯆꯨꯝꯕ꯭ꯔꯣ? ꯆꯨꯝꯃꯤ ꯁꯥꯕ꯫ ꯃꯍꯥꯛꯅ ꯁꯦꯜ ꯈꯔ ꯄꯨꯔꯛꯀꯗꯕꯅꯤ꯫ ꯁꯦꯜ ꯀꯌꯥ ꯄꯨꯔꯛꯀꯅꯤ ꯍꯥꯏꯒꯦ? ꯁꯥꯕ, ꯃꯗꯨꯗꯤ ꯊꯣꯏꯗꯣꯛꯄ ꯍꯥꯏꯅꯗꯦ꯫ ꯑꯗꯨꯕꯨ ꯃꯍꯥꯛ ꯃꯆꯥꯅꯨꯄꯤꯒꯤ ꯁꯦꯜ ꯈꯔ ꯄꯨꯔꯒ ꯂꯨꯍꯣꯡꯕ ꯌꯥꯎꯕ ꯂꯥꯛꯀꯅꯤ ꯍꯥꯏꯕ ꯋꯥꯐꯝꯁꯤꯗꯤ ꯑꯩꯈꯣꯏꯗ ꯍꯥꯏꯔꯛꯈꯤ꯫ ꯑꯣ, ꯍꯧꯖꯤꯛꯇꯤ ꯁꯦꯜ ꯑꯣꯏꯅ ꯂꯨꯄꯥ ꯂꯥꯈ 10 ꯑꯃꯗꯤ ꯁꯅꯥ ꯂꯨꯄꯥ, ꯅꯈꯣꯏꯒꯤ ꯏꯃꯨꯡꯁꯦ ꯄꯨꯡꯂꯪ ꯂꯪꯕ ꯌꯥꯅꯕꯒꯤ ꯁꯦꯟꯗꯣ ꯃꯍꯥꯛ ꯄꯨꯗꯨꯅ ꯆꯠꯈ꯭ꯔꯕꯅꯤ꯫ ꯀꯔꯤꯅꯣ ꯍꯥꯏꯕꯤꯔꯤꯕꯁꯤꯕꯣ? ꯑꯩꯈꯣꯏꯒꯤ ꯏꯆꯥꯗꯤ ꯑꯗꯨꯒꯨꯝꯕ ꯍꯨꯔꯥꯟ ꯆꯤꯟꯊꯤꯒꯤ ꯊꯕꯛ ꯇꯧꯕ ꯅꯠꯇꯦ꯫ ꯃꯤ ꯈꯨꯗꯤꯡꯃꯛ ꯂꯣꯏꯅ ꯐꯠꯇꯅ ꯄꯣꯛꯂꯛꯄ ꯅꯠꯇꯦꯅꯦ꯫ ꯅꯈꯣꯏꯒꯤ ꯅꯆꯥꯅꯨꯄꯤꯁꯦ ꯂꯨꯍꯣꯡꯅꯅꯕꯒꯤꯗꯃꯛ ꯄꯩꯁꯥ ꯅꯤꯔꯝꯃꯤ ꯍꯥꯏ꯫ ꯄꯩꯁꯥ ꯑꯗꯨ ꯄꯤꯗꯕꯒꯤꯗꯃꯛ ꯃꯍꯥꯛꯅ ꯊꯕꯛ ꯁꯨꯔꯝꯕ ꯌꯨꯝ ꯑꯗꯨꯒꯤ ꯅꯨꯄꯤ ꯂꯛꯁꯃꯤ ꯃꯉꯛꯁꯝꯗ ꯊꯥꯡꯅ ꯂꯦꯜꯂꯝꯂꯒ ꯁꯣ ꯐꯛꯀꯥꯏꯔꯒ ꯏꯃꯨꯡ ꯑꯗꯨꯗꯒꯤ ꯂꯨꯄꯥ ꯂꯥꯈ 10 ꯑꯃꯗꯤ ꯃꯃꯜ ꯌꯥꯝꯂꯕ ꯁꯅꯥ ꯂꯨꯄꯥ ꯄꯨꯗꯨꯅ ꯆꯠꯈ꯭ꯔꯦ꯫ ꯅꯠꯇꯦ, ꯅꯠꯇꯦ, ꯏꯟꯁꯄꯦꯛꯇꯔ꯫ ꯃꯗꯨ ꯑꯩꯒꯤ ꯏꯆꯥꯅꯨꯄꯥꯅ ꯀꯩꯗꯧꯉꯩꯗ ꯇꯧꯔꯣꯏ꯫ ꯏꯟꯁꯄꯦꯛꯇꯔ, ꯑꯩꯒꯤ ꯏꯆꯥꯅꯨꯄꯥ ꯂꯥꯏꯔꯕꯅꯤ, ꯑꯩꯈꯣꯏ ꯂꯥꯏꯔꯕꯅꯤ꯫ ꯑꯗꯨꯕꯨ ꯂꯥꯏꯔꯕ ꯑꯩꯈꯣꯏꯅ ꯃꯤꯒꯤ ꯃꯄꯣꯠ ꯃꯔꯟ ꯍꯨꯔꯥꯟꯒꯗꯕꯅꯤ ꯍꯥꯏꯕꯁꯦ ꯃꯗꯨꯒꯤ ꯅꯤꯌꯣꯝ ꯂꯩꯇꯦ꯫ ꯋꯥꯍꯩꯗꯤ ꯂꯣꯏꯅ ꯐꯖꯕ ꯉꯥꯛꯇꯅꯤ꯫ ꯑꯗꯨꯕꯨ ꯅꯆꯥꯅꯨꯄꯥꯅ ꯅꯈꯣꯏꯒꯤ ꯅꯆꯥꯅꯨꯄꯤ ꯂꯨꯍꯣꯡꯅꯅꯕꯒꯤꯗꯃꯛ ꯄꯩꯁꯥ ꯁꯣꯏꯗꯅ ꯄꯨꯔꯛꯂꯒꯅꯤ꯫ ꯍꯧꯖꯤꯛꯀꯤꯗꯤ ꯑꯩꯈꯣꯏ ꯆꯠꯂꯒꯦ꯫ ꯑꯗꯨꯒ ꯅꯆꯥꯅꯨꯄꯥꯗꯨ ꯀꯔꯤꯒꯨꯝꯕ ꯃꯐꯝꯁꯤꯗ ꯂꯥꯛꯄ ꯇꯥꯔꯕ, ꯅꯈꯣꯏꯅ ꯐꯥꯖꯤꯜꯂꯒ ꯑꯩꯈꯣꯏꯗ ꯐꯣꯟ ꯇꯧꯔꯛꯀꯗꯕꯅꯤ꯫ ꯑꯩꯈꯣꯏꯒꯤ ꯅꯝꯕꯔꯁꯤ ꯂꯩꯔꯦ꯫ ꯁꯦ, ꯀꯔꯤꯒꯨꯝꯕ ꯅꯆꯥꯅꯨꯄꯥꯗ ꯅꯈꯣꯏꯅ ꯀꯟꯈꯠ ꯇꯥꯔꯕ, ꯅꯈꯣꯏ ꯂꯣꯏꯅꯃꯛ ꯖꯦꯜꯗ ꯊꯝꯒꯅꯤ꯫ ꯑꯩꯈꯣꯏ ꯆꯠꯂꯨꯈꯤꯒꯦ꯫ ꯑꯁꯨꯝꯅ ꯄꯨꯂꯤꯁꯅ ꯋꯥꯐꯝ ꯑꯁꯦ ꯍꯥꯏꯔꯝꯕ ꯃꯇꯝꯗ ꯏꯃꯨꯡ ꯑꯗꯨꯗ ꯂꯩꯍꯧꯔꯤꯕ ꯃꯃꯥ ꯃꯄꯥ ꯑꯃꯗꯤ ꯃꯆꯥꯅꯨꯄꯤ ꯑꯉꯛꯄ ꯐꯥꯎꯈꯤ꯫ ꯑꯗꯨ ꯑꯣꯏꯔꯕꯗꯤ ꯍꯔꯤꯅ ꯀꯗꯥꯏꯗ ꯂꯩꯔꯤꯕ? ꯍꯔꯤꯅ ꯀꯔꯤꯒꯤꯗꯃꯛ ꯊꯧꯗꯣꯛ ꯑꯁꯤ ꯄꯥꯡꯊꯣꯛꯂꯤꯕ? ꯃꯍꯥꯛꯀꯤ ꯊꯥ ꯊꯥꯒꯤ ꯐꯪꯂꯤꯕ ꯇꯣꯂꯣꯞꯁꯤꯡ ꯑꯗꯨꯕꯨ ꯃꯇꯤꯛ ꯆꯥꯅ ꯈꯨꯠꯁꯨꯃꯟ ꯄꯤꯗꯦ, ꯅꯠꯇ꯭ꯔꯒ ꯃꯍꯥꯛꯀꯤ ꯃꯆꯥꯅꯨꯄꯤ ꯂꯨꯍꯣꯡꯅꯅꯕꯒꯤꯗꯃꯛ ꯄꯩꯁꯥ ꯅꯤꯡꯊꯤꯖꯅ ꯍꯥꯞꯄꯤꯗꯦ ꯍꯥꯏꯗꯨꯅ, ꯑꯃꯗꯤ ꯊꯥ 6ꯀꯤ ꯇꯣꯂꯣꯞ ꯑꯃꯨꯛꯇꯗ ꯄꯤꯌꯨ ꯍꯥꯏꯕ ꯌꯥꯗꯕꯒꯤꯗꯃꯛ ꯇꯁꯦꯡꯅꯃꯛꯀꯤ ꯂꯛꯁꯃꯤ ꯍꯥꯏꯔꯤꯕ ꯅꯨꯄꯤ ꯑꯁꯤ ꯍꯔꯤꯅ ꯍꯥꯠꯂꯤꯕ꯭ꯔꯥ? ꯍꯥꯠꯂꯒꯗꯤ ꯃꯍꯥꯛꯅ ꯀꯔꯤꯒꯤ ꯌꯨꯝꯗ ꯄꯔꯞ ꯄꯔꯞ ꯂꯥꯛꯇ꯭ꯔꯤꯕ? ꯀꯔꯤꯒꯤꯗꯃꯛ ꯍꯔꯤꯅ ꯃꯍꯥꯛꯀꯤ ꯃꯣꯕꯥꯏꯜ ꯃꯨꯊꯠꯇꯨꯅ ꯂꯣꯠꯇꯨꯅ ꯂꯩꯔꯤꯕ? ꯑꯃꯗꯤ ꯃꯍꯥꯛ ꯀꯗꯥꯏꯋꯥꯏꯗ ꯂꯩꯔꯤꯕ? ꯑꯃꯔꯣꯝꯗ, ꯃꯁꯛ ꯈꯪꯗꯕ ꯅꯨꯄꯥ ꯑꯃꯅ ꯃꯉꯛꯁꯝꯗ ꯊꯥꯡꯅ ꯂꯦꯜꯂꯝꯂꯕꯤ ꯂꯛꯁꯃꯤ ꯇꯥꯏꯕꯪꯄꯥꯟ ꯊꯥꯗꯣꯛꯇꯨꯅ ꯆꯠꯈꯤꯔꯝꯃꯤ꯫ ꯃꯍꯥꯛ ꯀꯟꯕ ꯉꯝꯈꯤꯗꯦ꯫ ꯃꯁꯤꯒꯤ ꯃꯇꯨꯡꯗ ꯁꯛꯁꯦꯅꯥꯒꯤ ꯏꯃꯨꯡ ꯃꯅꯨꯡ ꯌꯥꯝꯅ ꯀꯞꯂꯝꯃꯤ꯫ ꯑꯗꯨꯕꯨ ꯊꯣꯛꯂꯤꯕ ꯊꯧꯗꯣꯛ ꯑꯁꯤꯒꯤ ꯃꯇꯥꯡꯗ ꯄꯨꯂꯤꯁꯅ ꯊꯤꯖꯤꯟꯕꯗꯤ ꯂꯦꯞꯂꯝꯗꯦ꯫ ꯃꯁꯤꯒꯤ ꯃꯇꯨꯡꯗ ꯍꯔꯤꯁꯅ ꯐꯣꯟ ꯑꯗꯨ ꯃꯨꯊꯠꯇ꯭ꯔꯤꯉꯩꯒꯤ ꯃꯇꯝꯗ ꯀꯔꯝ ꯀꯔꯝꯕ ꯃꯤꯑꯣꯏꯁꯤꯡꯒꯤ ꯐꯣꯟ ꯅꯝꯕꯔ ꯋꯥꯔꯤ ꯁꯥꯟꯅꯈꯤ ꯍꯥꯏꯕ ꯄꯨꯂꯤꯁꯅ ꯀꯣꯜ ꯗꯤꯇꯦꯜꯁꯇꯒꯤ ꯊꯤꯗꯣꯛꯈꯤꯔꯝꯃꯤ꯫ ꯍꯔꯤꯒꯤ ꯐꯣꯟ ꯑꯗꯨ ꯃꯨꯊꯠꯇꯨꯅ ꯂꯩꯔꯕꯁꯨ, ꯍꯔꯤꯅ ꯂꯥꯁ ꯀꯣꯜ ꯑꯣꯏꯅ ꯐꯣꯟ ꯇꯧꯔꯝꯕ ꯐꯣꯟ ꯅꯝꯕꯔ ꯑꯃꯈꯛꯇ ꯄꯨꯂꯤꯁꯅ ꯊꯤꯒꯠꯄ ꯍꯧꯈꯤ꯫ ꯍꯔꯤꯅ ꯏꯀꯣꯟ ꯀꯣꯟꯅ ꯋꯥꯔꯤ ꯁꯥꯟꯅꯈꯤꯕ ꯃꯤꯑꯣꯏ ꯑꯁꯤꯒꯤ ꯃꯣꯕꯥꯏꯜ ꯅꯝꯕꯔ ꯑꯗꯨꯒꯤ ꯀꯣꯜ ꯗꯤꯇꯦꯜꯁ ꯆꯤꯡꯊꯣꯛꯄ ꯃꯇꯝꯗ, ꯗꯦꯜꯂꯤꯒꯤ ꯃꯐꯝ ꯑꯃꯗ ꯂꯩꯕ ꯁꯪꯀꯔ ꯀꯧꯕ ꯃꯤꯑꯣꯏ ꯑꯃꯒꯤꯅꯤ ꯍꯥꯏꯕ ꯈꯪꯈꯤꯔꯝꯃꯤ ꯑꯃꯗꯤ ꯃꯍꯥꯛꯀꯤ ꯃꯣꯕꯥꯏꯜ ꯅꯝꯕꯔ ꯑꯗꯨꯗ ꯂꯣꯀꯦꯁꯟ ꯌꯦꯡꯂꯒ ꯄꯨꯂꯤꯁꯅ ꯃꯐꯝ ꯑꯗꯨ ꯀꯣꯏꯁꯤꯟꯈꯤꯔꯝꯃꯤ ꯑꯃꯗꯤ ꯊꯣꯡ ꯊꯤꯜꯂꯝꯃꯤ꯫ ꯀꯅꯥ? ꯀꯔꯤ ꯍꯥꯏꯕꯤꯒꯗꯕ? ꯂꯥꯛꯏꯁꯤ ꯀꯅꯥ ꯃꯥꯟꯒꯦ? ꯁꯥꯔ, ꯑꯩ ꯀꯔꯤꯝꯇ ꯈꯪꯖꯗ꯭ꯔꯤ꯫ ꯍꯔꯤ ꯀꯥꯏ ꯂꯩꯒꯦ? ꯁꯥꯔ, ꯃꯅꯨꯡꯗ ꯆꯥꯛ ꯆꯥꯔꯤ꯫ ꯍꯧꯖꯤꯛ ꯆꯥꯔꯤꯕ ꯆꯥꯛꯁꯦ, ꯃꯁꯤꯅ ꯃꯍꯥꯛꯀꯤ ꯑꯔꯣꯏꯕ ꯃꯄꯥꯟꯗ ꯆꯥꯕ ꯆꯥꯛꯂꯦꯟ ꯑꯣꯏꯒꯗꯧꯔꯤꯕ꯫ ꯁꯥꯔ, ꯀꯔꯤꯅꯣ ꯍꯥꯏꯕꯤꯔꯤꯕꯁꯤꯕꯣ? ꯑꯩ, ꯀꯨꯝꯂꯦ, ꯁꯤꯁꯨ ꯐꯥꯖꯤꯜꯂꯨ꯫ ꯁꯥꯔ, ꯑꯩꯒꯤ ꯏꯔꯥꯟ ꯀꯔꯤꯅꯣ, ꯁꯥꯔ? ꯁꯥꯔ, ꯑꯩ ꯀꯩ ꯇꯧꯈ꯭ꯔꯒꯦ, ꯁꯥꯔ? ꯑꯩ, ꯇꯨꯃꯤꯟ ꯂꯩꯌꯨ꯫ ꯃꯁꯤꯒꯤ ꯃꯇꯨꯡꯗ ꯏꯃꯨꯡ ꯑꯗꯨꯗ ꯆꯪꯗꯨꯅ ꯌꯦꯡꯕ ꯃꯇꯝꯗ ꯍꯔꯤ ꯆꯥꯛ ꯆꯥꯗꯨꯅ ꯂꯩꯔꯝꯈꯤ ꯑꯃꯗꯤ ꯄꯨꯂꯤꯁꯅ ꯃꯍꯥꯛꯄꯨ ꯈꯨꯗꯥꯡ ꯄꯥꯏꯗꯨꯅ ꯆꯤꯡꯈꯠꯂꯝꯃꯤ ꯑꯃꯗꯤ ꯃꯃꯥꯏ ꯃꯃꯤꯠ ꯈꯪꯗꯅ ꯈꯨꯄꯥꯛꯅ ꯊꯥꯖꯤꯜꯂꯝꯃꯤ꯫ ꯍꯩ, ꯁꯥꯔ, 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 ꯀꯔꯤ ꯇꯧꯒꯅꯤ, ꯁꯥꯔ? ꯁꯥꯔ, ꯍꯩ, ꯅꯆꯤꯟ ꯈꯨꯝꯒꯅꯨ꯫ ꯅꯪꯅ ꯂꯩꯔꯝꯕ ꯌꯨꯝ ꯑꯗꯨꯒꯤ ꯂꯛꯁꯃꯤ ꯅꯪꯅ ꯃꯉꯛꯁꯝꯗ ꯊꯥꯡꯅ ꯂꯦꯡꯗꯨꯅ ꯍꯥꯠꯄ ꯅꯠꯇ꯭ꯔꯣ? ꯁꯥꯔ, ꯀꯔꯤꯅꯣ ꯍꯥꯏꯕꯤꯔꯤꯁꯤꯕꯣ? ꯑꯩꯗꯤ ꯂꯛꯁꯃꯤ ꯍꯥꯠꯄ ꯅꯠꯇꯦ, ꯁꯥꯔ꯫ ꯑꯩ, ꯅꯆꯤꯟꯗꯨ ꯊꯤꯒꯅꯨ꯫ ꯑꯩ, ꯆꯠꯂꯣ, ꯆꯠꯂꯣ, ꯀꯥꯈꯠꯂꯣ, ꯆꯠꯂꯣ꯫ ꯁꯥꯔ, ꯁꯥꯔ, ꯑꯩꯗꯤ ꯃꯤ ꯍꯥꯠꯇꯦ, ꯁꯥꯔ꯫ ꯑꯩ, ꯀꯥꯈꯠꯂꯣ, ꯒꯥꯔꯤꯗ ꯀꯥꯈꯠꯂꯣ꯫ ꯑꯁꯨꯝꯅ ꯃꯁꯤꯒꯤ ꯃꯇꯨꯡꯗ ꯄꯨꯂꯤꯁ ꯀꯁꯇꯗꯤꯗ ꯍꯔꯤ ꯑꯃꯗꯤ ꯁꯪꯀꯔ ꯐꯥꯗꯨꯅ ꯄꯨꯔꯛꯈꯤ ꯑꯃꯗꯤ ꯃꯈꯣꯏ ꯑꯅꯤ ꯇꯣꯉꯥꯟ ꯇꯣꯉꯥꯟꯅ ꯊꯝꯗꯨꯅ ꯏꯟꯇꯔꯣꯒꯦꯁꯟ ꯇꯧꯈꯤ꯫ ꯃꯁꯤꯒꯤ ꯃꯇꯨꯡꯗ, ꯀꯔꯤꯒꯤꯗꯃꯛꯇꯅꯣ ꯌꯨꯝ ꯑꯗꯨꯗ ꯅꯪꯅ ꯊꯕꯛ ꯁꯨꯗꯨꯅ ꯂꯩꯔꯝꯂꯒ ꯇꯣꯂꯣꯞ ꯍꯦꯟꯒꯠꯂꯨ ꯌꯥꯗꯦ ꯍꯥꯏꯕꯒꯤꯗꯃꯛ ꯅꯪꯅ ꯌꯨꯝꯕꯨ ꯅꯨꯄꯤ ꯑꯗꯨ ꯍꯥꯠꯂꯦ ꯍꯥꯏꯁꯤ ꯀꯩꯒꯤꯅꯣ? ꯁꯥꯔ, ꯑꯩꯗꯤ ꯍꯥꯠꯇꯦ, ꯁꯥꯔ꯫ ꯑꯩ, ꯁꯦꯡꯅ ꯍꯥꯏꯌꯨ, ꯅꯪꯅ ꯍꯥꯠꯀꯅꯤ ꯍꯥꯏꯕꯒꯤ ꯃꯔꯝꯁꯦ ꯑꯩꯈꯣꯏꯅ ꯈꯪꯂꯕꯅꯤ꯫ ꯃꯔꯝꯗꯤ ꯃꯇꯝ ꯈꯔꯒꯤ ꯃꯃꯥꯡꯗ ꯅꯪꯅ ꯅꯪꯒꯤ ꯅꯆꯟꯅꯨꯄꯤ ꯂꯨꯍꯣꯡꯕꯒꯤꯗꯃꯛ ꯄꯩꯁꯥ ꯄꯤꯌꯨ ꯌꯥꯗꯦ ꯍꯥꯏꯗꯨꯅ ꯅꯪꯅ ꯀꯔꯤ ꯇꯧꯔꯛꯀꯦ ꯌꯦꯡꯉꯨ, ꯅꯈꯣꯏ ꯀꯣꯟꯅ ꯃꯗꯨꯒꯤ ꯅꯤꯡꯉꯝꯗꯕ ꯂꯥꯛꯀꯅꯤ ꯍꯥꯏꯕ ꯋꯥꯍꯩ ꯍꯥꯏꯔꯝꯃꯤ ꯍꯥꯏꯕꯁꯤ ꯆꯨꯝꯕ꯭ꯔꯥ? ꯁꯥꯔ, ꯑꯩ ꯃꯗꯨ ꯋꯥꯔꯧꯕꯗꯒꯤ ꯍꯥꯏꯈꯤꯕꯅꯤ, ꯁꯥꯔ꯫ ꯑꯗꯨꯕꯨ ꯑꯩꯅ ꯃꯤ ꯑꯃ ꯍꯥꯠꯄꯒꯤ ꯑꯩꯒꯤ ꯃꯗꯨꯒꯤ ꯏꯇꯤꯛ ꯂꯩꯖꯗꯦ꯫ ꯑꯩ, ꯅꯆꯤꯟꯗꯨ ꯁꯦꯡꯅ ꯍꯥꯏꯌꯨ꯫ ꯈꯨꯠꯇ ꯄꯥꯏꯔꯤꯕ ꯆꯩꯁꯨ ꯎꯕ꯭ꯔꯥ? ꯁꯤꯒꯤ ꯆꯩꯁꯨ ꯎꯕ꯭ꯔꯣ? ꯁꯤꯒꯤ ꯆꯩꯁꯨꯅ ꯅꯌꯥꯡꯂꯦꯟꯗꯨꯗ꯫ ꯁꯥꯕ, ꯁꯥꯕ, ꯄ꯭ꯂꯤꯖ, ꯑꯝꯇ ꯁꯥꯕ, ꯑꯝꯇ ꯇꯥꯕꯤꯌꯨ꯫ ꯀꯩꯗꯧꯒꯦ ꯁꯥꯕ? ꯑꯩꯈꯣꯏꯒꯤ ꯃꯥꯏꯊꯣꯡꯁꯦ ꯂꯩꯇꯕꯗ ꯅꯠꯇꯦ꯫ ꯑꯩꯈꯣꯏꯒꯤ ꯃꯄꯣꯛꯁꯦ ꯃꯤꯒꯤ ꯉꯥꯡꯐꯝ ꯆꯩꯐꯝ꯫ ꯑꯩꯈꯣꯏꯅ ꯏꯃꯨꯡ ꯑꯃꯗ ꯊꯕꯛ ꯁꯨꯔꯕꯁꯨ, ꯏꯃꯨꯡ ꯑꯗꯨꯗ ꯁꯅꯥ ꯂꯨꯄꯥ, ꯂꯨꯄꯥ 10 ꯆꯠꯄꯤ ꯑꯃ ꯃꯥꯡꯕ ꯃꯇꯝꯗ ꯑꯩꯈꯣꯏꯁꯦ ꯆꯤꯡꯅꯐꯝ꯫ ꯑꯩꯈꯣꯏꯗꯒꯤ ꯍꯦꯟꯅ ꯇꯣꯟꯕꯁꯤꯕꯨ ꯀꯅꯥ ꯂꯩꯕꯒꯦ? ꯃꯤꯒꯤ ꯏꯃꯨꯡꯗ ꯊꯕꯛ ꯇꯧꯔꯦ ꯍꯥꯏꯗꯨꯅ ꯑꯩꯕꯨ ꯇꯥꯏꯕꯪ ꯃꯤ ꯑꯃ ꯅꯠꯇ꯭ꯔꯕ꯭ꯔꯣ? ꯑꯩꯅ ꯃꯈꯣꯏꯒꯤ ꯊꯕꯛ ꯁꯨꯔꯦ ꯍꯥꯏꯗꯨꯅ ꯃꯈꯣꯏꯒꯤ ꯂꯨꯈꯥꯛ ꯆꯥꯒꯗ꯭ꯔꯥ? ꯑꯩꯁꯨ ꯃꯤꯅꯤ, ꯏꯟꯁꯄꯦꯛꯇꯔ꯫ ꯍꯣꯏ, ꯑꯩ ꯏꯆꯟꯅꯨꯄꯤꯒꯤ ꯂꯨꯍꯣꯡꯅꯕꯒꯤꯗꯃꯛ ꯑꯩ ꯄꯩꯁꯥ ꯌꯥꯝꯅ ꯆꯤꯟꯈꯤ꯫ ꯑꯗꯨꯕꯨ ꯇꯣꯂꯣꯞ ꯈꯖꯤꯛꯇꯪ ꯍꯦꯟꯒꯠꯂꯨ ꯍꯥꯏꯔꯨꯕ ꯃꯇꯝꯗ ꯃꯈꯣꯏꯅ ꯑꯩꯕꯨ ꯌꯥꯝꯅ ꯇꯥꯊꯤ ꯇꯥꯑꯣꯏꯅ ꯉꯥꯡꯈꯤ꯫ ꯑꯗꯨꯕꯨ ꯏꯟꯁꯄꯦꯛꯇꯔ, ꯏꯅꯥꯛ ꯀꯩꯔꯥꯛ ꯈꯨꯟꯈ꯭ꯔꯕ ꯌꯨꯝ ꯑꯃꯗ ꯊꯕꯛ ꯁꯨꯗꯨꯅ ꯂꯩꯔꯤꯕ ꯃꯤ ꯈꯨꯗꯤꯡꯃꯛ ꯊꯥ ꯑꯃꯗ ꯂꯨꯄꯥ 10,000 ꯐꯪꯕ ꯉꯥꯛꯇꯅꯤ꯫ ꯑꯗꯨꯕꯨ ꯑꯩꯒꯤꯗꯤ ꯊꯕꯛꯅ ꯌꯥꯝꯅ ꯁꯨꯍꯟꯕ, ꯑꯗꯨꯒ ꯄꯩꯁꯥꯅ ꯁꯨꯞꯅꯇꯒꯤ ꯂꯨꯄꯥ 6,000, ꯑꯗꯨꯁꯨ ꯑꯍꯥꯟꯕꯗꯗꯤ ꯁꯨꯞꯅꯇꯒꯤ ꯂꯨꯄꯥ 3,000꯫ ꯑꯩꯅ ꯈꯖꯤꯛꯇꯪ ꯍꯦꯟꯒꯠꯄꯤꯌꯨ ꯍꯥꯏꯔꯨꯕꯗ ꯃꯈꯣꯏꯅ ꯌꯥꯕꯤꯔꯛꯇꯕꯅꯤ꯫ ꯑꯃꯗꯤ ꯑꯩꯅ ꯊꯥ 6ꯀꯤ ꯇꯣꯂꯣꯞ ꯑꯗꯨ ꯑꯦꯗꯚꯥꯟꯁ ꯑꯣꯏꯅ ꯄꯤꯕꯤꯌꯨ, ꯏꯆꯟꯅꯨꯄꯤ ꯂꯨꯍꯣꯡꯕꯗ ꯄꯩꯁꯥ ꯂꯩꯇ꯭ꯔꯦ ꯍꯥꯏꯖꯈꯤꯕꯅꯤ꯫ ꯑꯣ, ꯃꯗꯨ ꯌꯥꯗꯕꯒꯤꯗꯃꯛ ꯅꯪꯅ ꯇꯣꯂꯣꯞ ꯍꯦꯟꯒꯠꯂꯨ ꯌꯥꯗꯦ, ꯃꯤꯒꯤ ꯏꯃꯨꯡꯗ ꯂꯨꯄꯥ 10,000 ꯐꯪꯉꯤ, ꯅꯪꯒꯤ ꯂꯨꯄꯥ 10,000 ꯄꯤꯅꯤ ꯍꯥꯏꯗꯨꯅ ꯏꯃꯨꯡ ꯑꯗꯨꯗ ꯊꯥꯡꯅ ꯂꯦꯜꯂꯒ ꯍꯥꯠꯄ ꯅꯠꯇ꯭ꯔꯣ? ꯑꯁꯦꯡꯕꯗꯣ ꯍꯥꯏꯗ꯭ꯔꯤꯕ ꯃꯈꯩꯅꯦ ꯅꯅꯝꯁꯦ ꯑꯗꯨꯝ ꯇꯠꯄ ꯇꯥꯕꯅꯤ꯫ ꯀꯨꯝꯂꯦ꯫ ꯌꯦꯁ, ꯁꯥꯔ꯫ ꯁꯦ, ꯃꯃꯥꯏ ꯃꯃꯤꯠꯇꯤ ꯁꯣꯟꯒꯅꯨ꯫ ꯑꯁꯦꯡꯕꯁꯦ ꯍꯥꯏꯗ꯭ꯔꯤꯕ ꯐꯥꯎꯕ ꯍꯧꯖꯤꯛꯇꯒꯤꯅ ꯍꯣꯔꯦꯟ ꯐꯥꯎꯕ ꯏꯁꯤꯡ ꯍꯩꯔ ꯍꯩꯔꯒ ꯐꯨꯒꯗꯕꯅꯤ꯫ ꯌꯦꯁ, ꯁꯥꯔ꯫ ꯑꯁꯨꯝꯅ ꯄꯨꯂꯤꯁꯅ ꯐꯥꯔꯕ ꯍꯔꯤ ꯌꯥꯝꯅ ꯊꯤꯅ ꯐꯨꯗꯨꯅ ꯋꯥꯍꯪ ꯄꯥꯎꯍꯪ ꯇꯧꯔꯝꯃꯤ꯫ ꯑꯗꯨꯕꯨ ꯍꯔꯤꯒꯤ ꯃꯆꯤꯟꯗꯒꯤ ꯃꯍꯥꯛꯅ ꯂꯛꯁꯃꯤ ꯍꯥꯏꯔꯤꯕ ꯅꯨꯄꯤ ꯑꯁꯤ ꯍꯥꯠꯂꯤ ꯍꯥꯏꯕ ꯋꯥꯐꯝꯁꯤ ꯃꯍꯥꯛ ꯁꯨꯡꯌꯥ ꯌꯥꯖꯔꯝꯗꯦ꯫ ꯑꯃꯔꯣꯝꯗꯅ ꯁꯛꯁꯦꯅꯥ ꯍꯥꯏꯔꯤꯕ ꯃꯤꯑꯣꯏ ꯑꯁꯤꯒ ꯊꯪꯅꯕ ꯌꯨꯝ ꯑꯃꯒꯤ ꯒꯦꯠ ꯃꯌꯥꯗ ꯒꯥꯔꯤ ꯕꯥꯏꯛ ꯑꯃ ꯈꯥꯝꯗꯨꯅ ꯂꯩꯈꯤ ꯑꯃꯗꯤ ꯌꯨꯝꯊꯪꯅꯔꯤꯕ ꯌꯨꯝꯕꯨ ꯅꯨꯄꯥ ꯑꯗꯨꯅ ꯊꯕꯛ ꯆꯠꯅꯅꯕꯒꯤꯗꯃꯛ ꯃꯍꯥꯛꯀꯤ ꯀꯥꯔ ꯑꯗꯨ ꯊꯧꯗꯣꯔꯛꯂꯝꯃꯤ꯫ ꯃꯇꯝ ꯑꯗꯨꯗ ꯒꯦꯠ ꯍꯥꯡꯗꯣꯛꯄ ꯃꯇꯝꯗ ꯒꯦꯠ ꯃꯌꯥ ꯑꯗꯨꯗ ꯕꯥꯏꯛ ꯑꯃ ꯈꯥꯝꯗꯨꯅ ꯂꯩꯕ ꯎꯈꯤ꯫ ꯀꯔꯤꯅꯣ ꯃꯁꯤꯒꯤ ꯕꯥꯏꯛꯁꯦ? ꯅꯨꯃꯤꯠ ꯅꯤꯅꯤ ꯍꯨꯝꯅꯤ ꯁꯨꯔꯦꯅꯦ꯫ ꯑꯩꯅ ꯊꯕꯛ ꯆꯠꯀꯦꯅ ꯍꯦꯛ ꯇꯧꯕ ꯃꯇꯝꯁꯤꯗ ꯃꯁꯤꯒꯤ ꯕꯥꯏꯛꯁꯦ ꯃꯁꯤꯒꯤ ꯃꯇꯝꯁꯤꯗ ꯑꯗꯨꯝ ꯂꯩꯔꯝꯃꯤ꯫ ꯃꯁꯤ ꯄꯨꯝꯅꯃꯛꯁꯦ ꯑꯩꯈꯣꯏꯒꯤ ꯌꯨꯝꯊꯪꯅꯔꯤꯕ ꯃꯗꯟ ꯂꯥꯟꯒꯤ ꯃꯆꯥꯅꯨꯄꯥꯁꯦ, ꯃꯁꯤꯒꯤ ꯃꯃꯥꯟꯅꯕ ꯑꯣꯏꯔꯝꯒꯅꯤ꯫ ꯊꯕꯛꯅ ꯁꯨꯡꯁꯨ ꯁꯨꯅꯤ ꯈꯪꯗꯦ꯫ ꯃꯃꯥꯟꯅꯕꯅ ꯀꯗꯥꯏꯗꯒꯤ ꯅꯥꯇꯩ ꯆꯥꯗꯕ ꯃꯌꯥꯝ ꯄꯨꯔꯛꯂꯒ ꯉꯥꯏꯍꯥꯛ ꯂꯩꯔꯒ ꯒꯥꯔꯤ ꯃꯆꯥ, ꯉꯥꯏꯍꯥꯛ ꯂꯩꯔꯒ ꯒꯥꯔꯤ ꯃꯆꯥ꯫ ꯃꯤꯒꯤ ꯒꯦꯠ ꯃꯌꯥꯁꯤꯗ ꯃꯥꯅ ꯒꯥꯔꯤ ꯃꯆꯥ ꯈꯥꯝꯖꯤꯜꯂꯒ ꯊꯝꯃꯤꯁꯤ ꯀꯔꯤꯒꯤꯅꯣ? ꯍꯣꯏ, ꯃꯗꯟ, ꯃꯗꯟ, ꯁꯤꯗ ꯑꯝꯇ ꯊꯣꯛ꯫ ꯅꯆꯥꯅꯨꯄꯥꯁꯤ ꯀꯧꯔꯣ꯫ ꯀꯔꯤꯒꯤꯅꯣ? ꯉꯔꯥꯡ ꯅꯍꯥꯟꯗꯒꯤꯅꯦ ꯑꯩꯅ ꯌꯦꯡꯉꯤꯁꯦ꯫ ꯑꯩꯅ ꯁꯤꯒꯤ ꯃꯇꯝꯁꯤꯗ ꯊꯕꯛ ꯆꯠꯂꯦ ꯈꯪꯉꯕꯅꯦ, ꯑꯩꯈꯣꯏꯒꯤ ꯒꯦꯠ ꯃꯌꯥꯁꯤꯗ ꯅꯈꯣꯏ ꯒꯥꯔꯤꯁꯤ ꯈꯥꯝꯗ꯭ꯔꯗꯤ ꯌꯥꯗ꯭ꯔꯣ? ꯍꯥ? ꯁꯤꯗꯩꯗ ꯅꯈꯣꯏꯒꯤ ꯒꯥꯔꯤꯁꯤ ꯈꯥꯝꯗ꯭ꯔꯗꯤ ꯌꯥꯗ꯭ꯔꯕ?" ꯃꯇꯝ ꯑꯗꯨꯗ ꯃꯗꯟ ꯍꯥꯏꯔꯛꯈꯤ, "ꯀꯩꯅꯣ ꯍꯥꯏꯕꯤꯔꯤꯗꯨꯕꯣ? ꯁꯤꯗ ꯒꯥꯔꯤ ꯈꯥꯝꯃꯤꯁꯤꯕꯨ ꯑꯩꯈꯣꯏꯒꯤ ꯒꯥꯔꯤꯅꯤ ꯍꯥꯏꯕ꯭ꯔꯣ? ꯅꯣꯏꯒꯤ ꯒꯦꯠ ꯃꯌꯥꯁꯤꯗ ꯈꯥꯝꯃꯤꯕ ꯒꯥꯔꯤꯁꯤ ꯅꯈꯣꯏꯗ ꯂꯥꯛꯄꯒꯤ ꯅꯠꯇ꯭ꯔꯣ?" "ꯑꯩ ꯃꯗꯟ, ꯋꯥꯒꯤ ꯋꯥ ꯆꯨꯝꯅ ꯉꯥꯡꯉꯨ꯫ ꯌꯨꯝꯊꯪꯅꯕ ꯍꯥꯏꯕꯁꯦ ꯅꯨꯡꯁꯤꯅꯒꯗꯕꯅꯤ꯫ ꯑꯗꯨꯕꯨ ꯅꯈꯣꯏ ꯅꯄꯥꯝꯆꯥꯁꯦ ꯃꯑꯣꯡ ꯑꯃ ꯇꯧꯏ꯫ ꯅꯈꯣꯏꯒꯤ ꯃꯤ ꯈꯔ ꯂꯥꯛꯑꯒ ꯃꯤꯒꯤ ꯊꯣꯡꯒꯥꯟꯗ ꯒꯥꯔꯤ ꯈꯥꯝꯖꯟꯕ꯫ ꯁꯤꯒꯤ ꯂꯝꯁꯤꯕꯨ ꯅꯣꯏꯒꯤ ꯂꯝꯂꯣ? ꯃꯊꯣꯡ ꯆꯥꯗꯕ꯫ ꯁꯨꯔꯦꯁ, ꯁꯤ ꯒꯥꯔꯤꯁꯤ ꯅꯪ ꯅꯃꯥꯟꯅꯕꯒꯤꯔꯣ?" "ꯅꯠꯇꯦ ꯄꯄꯥ꯫ ꯑꯩꯁꯨ ꯒꯥꯔꯤꯁꯤ ꯅꯨꯃꯤꯠ ꯅꯤꯅꯤ ꯍꯨꯝꯅꯤ ꯁꯨꯔꯦ ꯃꯐꯝꯁꯤꯗ ꯎꯕ꯫ ꯑꯩꯅ ꯈꯟꯕꯅ ꯃꯈꯣꯏꯒꯤ ꯃꯆꯥꯅꯨꯄꯥ ꯗꯤꯄꯦꯟꯗꯣ, ꯃꯍꯥꯛꯀꯤ ꯑꯁꯤꯒꯨꯝꯕ ꯒꯥꯔꯤ ꯑꯃ ꯂꯩꯕꯅꯤ꯫ ꯃꯆꯥꯅꯨꯄꯥꯅ ꯒꯥꯔꯤꯗꯣ ꯑꯩꯗꯤ ꯈꯥꯝꯂꯤꯕꯣꯏ ꯑꯗꯨꯝ ꯈꯜꯂꯤ꯫ ꯒꯥꯔꯤꯁꯤꯗꯤ ꯑꯩꯈꯣꯏꯒꯤ ꯅꯠꯇꯦ ꯄꯄꯥ꯫" "ꯅꯈꯣꯏꯒꯤ ꯒꯥꯔꯤ ꯈꯥꯝꯖꯤꯜꯂ ꯑꯩꯈꯣꯏꯗ ꯇꯥꯏꯅꯔꯤꯕꯅꯤꯅꯦ꯫ ꯌꯨꯝꯊꯪꯅꯕꯗ ꯐꯠꯇꯕ ꯍꯧꯕꯅ ꯅꯪꯅ ꯍꯧꯕ꯫ ꯑꯩꯈꯣꯏꯒꯤ ꯃꯐꯝ ꯑꯁꯤꯗ ꯒꯥꯔꯤ ꯑꯃꯠꯇ ꯈꯥꯝꯕ ꯌꯥꯕ ꯅꯠꯇꯦꯅꯦ꯫ ꯑꯩꯈꯣꯏꯗ ꯈꯠꯅꯕ ꯍꯧꯔꯤꯅꯤꯅꯦ꯫ ꯑꯩ ꯃꯗꯟꯂꯥꯜ, ꯅꯈꯣꯏꯒꯤ ꯅꯄꯥꯝꯆꯥꯁꯦ ꯑꯩꯅ ꯃꯨꯟꯅ ꯈꯪꯕꯅꯤ꯫ ꯐꯔꯦ, ꯅꯈꯣꯏꯒꯤ ꯅꯠꯇ꯭ꯔꯕꯗꯤꯅꯦ, ꯃꯐꯝ ꯑꯁꯤꯗꯒꯤ ꯌꯥꯝ ꯊꯨꯅ ꯆꯠꯈꯣ꯫" ꯃꯁꯤꯒꯤ ꯃꯇꯨꯡꯗ ꯃꯗꯟꯂꯥꯜꯅ, "ꯑꯦ, ꯁꯨꯔꯦꯁ, ꯁꯤꯗ ꯈꯥꯝꯃꯤꯕ ꯒꯥꯔꯤꯁꯤꯗꯤ ꯅꯝꯕꯔ ꯄ꯭ꯂꯦꯠꯁꯨ ꯌꯥꯎꯗꯦꯅꯦ꯫" "ꯍꯣꯏꯅꯦ ꯕꯕꯥ, ꯃꯃꯥꯡꯒꯤꯁꯨ ꯃꯅꯤꯡꯒꯤꯁꯨ ꯅꯝꯕꯔ ꯄ꯭ꯂꯦꯠ ꯑꯃꯠꯇ ꯌꯥꯎꯗꯦ꯫ ꯒꯥꯔꯤꯁꯤ ꯈꯥꯝꯃꯛꯁꯤ ꯅꯨꯃꯤꯠ ꯍꯨꯝꯅꯤ ꯃꯔꯤꯅꯤ ꯁꯨꯔꯦ꯫ ꯄꯨꯂꯤꯁꯇ ꯄꯥꯎ ꯄꯤꯕꯅ ꯐꯗ꯭ꯔꯥ?" ꯇꯥꯟꯖꯥ ꯑꯗꯨꯗ ꯀꯦꯁ ꯑꯗꯨꯒꯤ ꯊꯤꯖꯤꯟꯕ ꯂꯥꯛꯄ ꯄꯨꯂꯤꯁ ꯍꯕꯜꯗꯥꯔ ꯑꯃ ꯂꯥꯛꯈꯤ ꯑꯃꯗꯤ ꯌꯨꯝꯊꯪꯅꯕ ꯑꯅꯤ ꯑꯗꯨꯅ ꯈꯠꯅꯔꯤꯕ ꯋꯥꯔꯤ ꯑꯗꯨ ꯃꯍꯥꯛꯅ ꯄꯨꯝꯅꯃꯛ ꯍꯪꯂꯝꯃꯤ ꯑꯃꯗꯤ ꯒꯥꯔꯤ ꯑꯗꯨꯒꯤ ꯐꯣꯇꯣ ꯀꯥꯞꯇꯨꯅ ꯄꯨꯔꯛꯈꯤ꯫ ꯃꯁꯤꯒꯤ ꯃꯇꯨꯡꯗ ꯄꯨꯂꯤꯁꯅ ꯃꯤꯁꯤ ꯑꯁꯤꯒꯤ ꯃꯇꯥꯡꯗ ꯁꯛꯁꯦꯅꯥꯒꯤ ꯏꯃꯨꯡ ꯃꯅꯨꯡꯗ ꯈꯤꯜꯂꯤꯕ CCTV ꯑꯗꯨꯒꯤ ꯐꯨꯇꯦꯖꯁꯤꯡ ꯌꯦꯡꯅꯕ ꯍꯣꯠꯅꯈꯤ꯫ ꯑꯗꯨꯕꯨ CCTVꯒꯤ ꯐꯨꯇꯦꯖ ꯑꯗꯨ ꯃꯤꯍꯥꯠꯄ ꯑꯗꯨꯅ ꯑꯍꯥꯟꯕ ꯂꯥꯛꯄ ꯃꯇꯝꯗ CCTVꯒꯤ ꯋꯥꯌꯔ ꯑꯗꯨ ꯀꯛꯊꯠꯈꯤꯕ ꯃꯔꯝꯅ ꯊꯣꯡꯒꯥꯟ ꯑꯗꯨꯗ ꯍꯦꯜꯃꯦꯠ ꯎꯞꯄ ꯅꯨꯄꯥ ꯑꯃ ꯆꯪꯂꯛꯄ ꯑꯃꯗꯤ ꯃꯍꯥꯛꯅ CCTV ꯀꯦꯃꯦꯔꯥꯒꯤ ꯃꯍꯥꯛꯅ ꯇꯔꯥ ꯀꯛꯊꯠꯄ ꯆꯪꯁꯤꯜꯂꯛꯄꯒꯤ ꯃꯈꯨꯠ ꯊꯥꯡꯒꯠꯂꯛꯄ ꯑꯗꯨ ꯐꯥꯎꯕꯒꯤ CCTV ꯐꯨꯇꯦꯖꯇꯃꯛ ꯂꯩꯔꯝꯃꯤ꯫ ꯑꯗꯨꯕꯨ ꯃꯤꯑꯣꯏ ꯑꯗꯨ ꯍꯦꯜꯃꯦꯠ ꯎꯞꯄꯅ ꯃꯁꯛꯇꯤ ꯈꯪꯕ ꯉꯝꯈꯤꯗꯦ꯫ ꯃꯤꯑꯣꯏ ꯑꯗꯨꯒꯤ ꯐꯤꯕꯝ ꯃꯑꯣꯡ ꯃꯇꯧ ꯑꯗꯨꯅꯁꯨ ꯀꯅꯥꯅꯣ ꯍꯥꯏꯕ ꯈꯪꯕ ꯉꯝꯈꯤꯗꯦ꯫ ꯃꯁꯤꯒꯤ ꯃꯇꯨꯡꯗ ꯄ꯭ꯔꯤꯌꯥꯡꯀꯥꯗ ꯅꯨꯃꯤꯠ ꯑꯗꯨꯗ ꯃꯍꯥꯛꯅ ꯎꯈꯤꯕ ꯅꯨꯄꯥ ꯑꯗꯨꯒꯤ ꯃꯃꯤ ꯑꯗꯨ ꯄ꯭ꯔꯤꯌꯥꯡꯀꯥꯗ ꯌꯦꯡꯍꯟꯈꯤ꯫ ꯑꯗꯨꯕꯨ ꯀꯅꯥꯅꯣ, ꯏꯃꯨꯡ ꯑꯁꯤꯗ ꯍꯥꯟꯅ ꯂꯥꯛꯈꯤꯕ ꯃꯤꯔꯥ, ꯅꯠꯇ꯭ꯔꯒ ꯍꯔꯤꯅ ꯍꯦꯜꯃꯦꯠ ꯎꯞꯂꯒ ꯂꯥꯛꯂꯤꯕ꯭ꯔꯥ ꯍꯥꯏꯕ ꯋꯥꯐꯝ ꯑꯁꯤ ꯐꯥꯎꯕ ꯄ꯭ꯔꯤꯌꯥꯡꯀꯥꯗ ꯌꯦꯡꯍꯟꯈꯤ꯫ ꯑꯗꯨꯕꯨ ꯄ꯭ꯔꯤꯌꯥꯡꯀꯥꯅ ꯍꯥꯏꯕ ꯉꯝꯈꯤꯗꯦ꯫ ꯃꯁꯤꯒꯤ ꯃꯇꯨꯡꯗ ꯃꯐꯝ ꯑꯗꯨꯗ ꯌꯨꯝꯊꯪꯅꯕ ꯑꯅꯤ ꯃꯈꯣꯏꯒꯤ ꯒꯦꯠꯇ ꯒꯥꯔꯤ ꯃꯆꯥ ꯈꯥꯝꯖꯤꯜꯂꯤ ꯍꯥꯏꯗꯨꯅ ꯈꯠꯅꯕ ꯃꯇꯨꯡ, ꯃꯈꯣꯏꯒꯤ ꯒꯦꯠꯇ ꯒꯥꯔꯤ ꯃꯆꯥ ꯈꯥꯝꯖꯤꯜꯂꯤ ꯍꯥꯏꯗꯨꯅ ꯈꯠꯅꯔꯝꯕ ꯑꯗꯨꯗꯒꯤ ꯍꯕꯜꯗꯥꯔ ꯑꯗꯨꯅ ꯃꯣꯕꯥꯏꯜꯗ ꯀꯥꯞꯈꯤꯕ ꯐꯣꯇꯣ ꯑꯗꯨ ꯄꯨꯂꯤꯁ ꯁ꯭ꯇꯦꯁꯟ ꯑꯗꯨꯗ ꯄꯨꯔꯛꯈꯤ꯫ ꯁꯕ, ꯄꯥꯎ ꯑꯃ ꯂꯩꯔꯦ꯫ ꯀꯩꯗꯧꯔꯦ? ꯁꯕ, ꯁꯛꯁꯦꯅꯥꯒꯤ ꯌꯨꯝꯒꯤ ꯍꯦꯛ ꯊꯪꯅꯕ ꯌꯨꯝ ꯑꯃꯗ ꯃꯍꯥꯛꯀꯤ ꯒꯦꯠꯇ ꯁꯤꯒꯤ ꯕꯥꯏꯛꯁꯦ ꯁꯕ, ꯁꯤ ꯑꯝꯇ ꯌꯦꯡꯕꯤꯌꯨ꯫ ꯃꯁꯤ ꯅꯍꯥꯟ ꯂꯛꯁꯃꯤꯕꯨ ꯊꯥꯡꯅ ꯂꯦꯜꯂꯝꯕ ꯅꯨꯃꯤꯠ ꯑꯗꯨꯗꯒꯤ ꯌꯨꯝꯊꯪꯅꯔꯤꯕ ꯅꯨꯄꯥ ꯑꯗꯨꯒꯤ ꯒꯦꯠ ꯃꯌꯥꯗ ꯒꯥꯔꯤꯁꯦ ꯑꯗꯨꯃꯛ ꯂꯩꯕꯅꯤ ꯍꯥꯏꯔꯤ꯫ ꯑꯗꯨꯒ ꯁꯕ, ꯌꯥꯝꯅ ꯉꯛꯄ ꯑꯃꯅ ꯒꯥꯔꯤꯁꯤꯒꯤ ꯅꯝꯕꯔ ꯄ꯭ꯂꯦꯠ ꯌꯥꯎꯗꯦ꯫ ꯀꯔꯤ? ꯅꯝꯕꯔ ꯄ꯭ꯂꯦꯠ ꯌꯥꯎꯗꯦ? ꯑꯣ, ꯑꯗꯨꯗꯤ ꯑꯩꯈꯣꯏꯅ ꯅꯍꯥꯟ ꯃꯈꯩ ꯀꯦꯁ ꯊꯤꯖꯤꯟꯕꯗ ꯆꯤꯊꯕ ꯑꯃ ꯂꯩꯔꯦꯗꯅ꯫ ꯍꯦꯜꯃꯦꯠ ꯎꯞꯂꯤꯕ ꯅꯨꯄꯥ ꯑꯁꯤꯅ ꯕꯥꯏꯛ ꯑꯁꯤ ꯌꯨꯝꯊꯪꯅꯔꯤꯕ ꯅꯨꯄꯥ ꯑꯗꯨꯒꯤ ꯒꯦꯠ ꯃꯄꯥꯗ ꯈꯥꯝꯗꯨꯅ ꯊꯝꯂꯝꯕ, ꯑꯗꯨꯒ ꯌꯨꯝꯊꯪꯅꯔꯤꯕ ꯅꯨꯄꯥ ꯑꯁꯤꯒꯤ ꯐꯛꯂꯥꯡꯗ ꯅꯞꯇꯨꯅ ꯂꯥꯛꯂꯒ ꯃꯈꯨꯠ ꯑꯗꯨꯅ ꯃꯍꯥꯛꯅ CCTV ꯀꯦꯃꯦꯔꯥꯒꯤ ꯋꯥꯌꯔ ꯀꯛꯊꯠꯄ, ꯃꯗꯨꯒꯤ ꯃꯇꯨꯡꯗ ꯏꯃꯨꯡꯗ ꯃꯅꯤꯡ ꯇꯝꯅ ꯆꯪꯂꯛꯄ꯫ ꯁꯅꯥ ꯂꯨꯄꯥ ꯑꯗꯨ ꯂꯧꯔꯕ ꯃꯇꯨꯡꯗ ꯃꯍꯥꯛꯅ ꯋꯥꯜꯗ ꯆꯣꯡꯈꯠꯇꯨꯅ ꯆꯠꯈꯤꯕ, ꯃꯁꯤꯗꯒꯤ ꯃꯍꯥꯛꯅ ꯕꯥꯏꯛ ꯑꯗꯨ ꯄꯨꯗꯨꯅ ꯂꯥꯛꯄ꯫ ꯀꯨꯝꯕ꯭ꯂꯦ꯫ ꯖꯤ ꯁꯕ꯫ ꯍꯧꯖꯤꯛ ꯍꯧꯖꯤꯛ ꯍꯔꯤꯒꯤ ꯃꯆꯤꯟ ꯀꯔꯤ ꯍꯥꯏꯔꯤ? ꯁꯕ, ꯍꯔꯤꯁꯤ ꯑꯩꯈꯣꯏꯅ ꯐꯨꯕ ꯌꯥꯕ ꯐꯨꯔꯦ꯫ ꯃꯍꯥꯛꯅ ꯍꯥꯠꯄ ꯅꯠꯇꯦ ꯍꯥꯏꯕ ꯋꯥꯐꯝꯁꯤ ꯑꯗꯨꯃꯛ ꯍꯥꯏꯔꯤ ꯁꯕ꯫ ꯑꯩꯈꯣꯏ ꯃꯉꯣꯟꯗꯒꯤ ꯍꯦꯟꯅ ꯁꯥꯊꯤꯕ ꯀ꯭ꯔꯤꯃꯤꯅꯦꯜ ꯀꯌꯥ ꯑꯩꯈꯣꯏ ꯆꯩ ꯊꯥꯗꯨꯅ ꯌꯦꯡꯈ꯭ꯔꯦ꯫ ꯑꯗꯨꯕꯨ ꯉꯁꯤ ꯐꯥꯎꯕ ꯃꯍꯥꯛꯀꯤ ꯃꯆꯤꯟꯁꯦ ꯆꯨꯝꯗ꯭ꯔꯤ꯫ ꯀꯦꯁ ꯑꯁꯤꯗ ꯃꯍꯥꯛ ꯌꯥꯎꯅ ꯁꯤꯟꯕ ꯑꯃ, ꯅꯠꯇ꯭ꯔꯒ ꯏꯃꯨꯡ ꯑꯁꯤꯗ ꯂꯃꯟ ꯈꯨꯝꯅꯅꯕꯒꯤꯗꯃꯛ ꯑꯇꯣꯞꯄ ꯈꯨꯅꯦꯛ ꯑꯃ ꯁꯤꯖꯤꯟꯅꯗꯨꯅ ꯃꯍꯥꯛꯅ ꯇꯧꯕ ꯑꯃ꯫ ꯑꯩꯈꯣꯏ ꯍꯧꯖꯤꯛ ꯀ꯭ꯂꯨ ꯑꯃꯗꯤ ꯐꯪꯉꯦ꯫ ꯒꯥꯔꯤ ꯑꯗꯨꯒꯤ ꯅꯝꯕꯔ ꯄ꯭ꯂꯦꯠ ꯌꯥꯎꯗꯦ ꯍꯥꯏꯕ ꯅꯠꯇ꯭ꯔꯣ? ꯃꯐꯝ ꯑꯗꯨꯗ ꯂꯩꯕ ꯒꯥꯔꯤ ꯃꯆꯥꯗꯣ ꯑꯩꯈꯣꯏ ꯂꯧꯈꯠꯂꯨꯁꯤ꯫ ꯑꯗꯨꯒ ꯒꯥꯔꯤ ꯑꯗꯨꯒꯤ ꯂꯤꯈꯨꯟꯗꯒꯤ ꯒꯥꯔꯤ ꯑꯗꯨꯒꯤ ꯃꯄꯨ ꯀꯅꯥꯅꯣ ꯍꯥꯏꯕ ꯏꯔꯥꯏ ꯂꯥꯏꯅ ꯈꯪꯒꯅꯤ꯫ ꯑꯗꯨꯒ ꯃꯤꯍꯥꯠꯄꯁꯦ ꯏꯔꯥꯏ ꯂꯥꯏꯅ ꯄꯨꯊꯣꯛꯂꯒꯅꯤ꯫ ꯃꯁꯤꯒꯤ ꯃꯇꯨꯡꯗ ꯄꯨꯂꯤꯁꯅ ꯒꯥꯔꯤ ꯂꯧꯈꯠꯈꯤ꯫ ꯒꯥꯔꯤꯒꯤ ꯆꯦꯁꯤꯁ ꯅꯝꯕꯔ ꯑꯃꯗꯤ ꯄꯨꯂꯤꯁꯅ ꯀꯨꯞꯅ ꯊꯤꯖꯤꯟꯕꯗꯒꯤ ꯀꯔꯤꯒꯨꯝꯕ ꯈꯔ ꯈꯪꯈꯤ꯫ ꯃꯁꯤꯒꯤ ꯃꯇꯨꯡꯗ ꯃꯗꯟꯂꯥꯜꯒ ꯌꯨꯝꯊꯪꯅꯔꯤꯕ ꯒꯥꯔꯤ ꯃꯆꯥ ꯒꯦꯠꯇ ꯊꯝꯂꯝꯃꯤ ꯍꯥꯏꯕꯒꯤ ꯈꯟꯅꯈꯤꯕ ꯏꯃꯨꯡ ꯑꯗꯨꯗ ꯄꯨꯂꯤꯁꯀꯤ ꯇꯤꯝ ꯂꯥꯛꯈꯤ꯫ ꯃꯇꯝ ꯑꯗꯨꯗ ꯏꯃꯨꯡꯗ ꯄꯨꯂꯤꯁ ꯆꯪꯉꯛꯄꯗ, "ꯀꯩꯗꯧꯔꯦ ꯏꯟꯁꯄꯦꯛꯇꯔ? ꯑꯩꯈꯣꯏ ꯌꯨꯝꯁꯤ ꯆꯪꯉ ꯀꯩꯗꯧꯔꯒꯦ?" "ꯌꯨꯝꯊꯪꯅꯕꯁꯤꯗ ꯃꯤꯁꯤ ꯑꯃ ꯊꯣꯛꯄꯗꯨ ꯇꯥꯕ ꯅꯠꯇ꯭ꯔꯣ?" "ꯏꯟꯁꯄꯦꯛꯇꯔ, ꯑꯗꯨꯒ ꯑꯩꯈꯣꯏ ꯀꯔꯤ ꯃꯔꯤ ꯂꯩꯅꯒꯦ? ꯑꯩꯈꯣꯏꯗꯤꯅꯦ, ꯑꯗꯨꯒꯨꯝꯕ ꯀꯦꯁꯇꯣ ꯑꯩꯈꯣꯏ ꯌꯥꯎꯒꯗꯕ ꯅꯠꯇꯦ꯫ ꯑꯩꯈꯣꯏꯅ ꯂꯩꯔꯤꯕ ꯄꯨꯟꯁꯤ ꯃꯍꯤꯡꯁꯤ ꯌꯦꯡꯕꯤꯌꯨ꯫ ꯃꯤꯁꯤ ꯑꯁꯤꯒ ꯅꯈꯣꯏꯒꯤ ꯄꯨꯟꯁꯤ ꯃꯍꯤꯡꯒ ꯀꯔꯤꯗ ꯃꯔꯤ ꯂꯩꯅꯒꯦ? ꯅꯈꯣꯏ ꯅꯨꯡꯉꯥꯏ ꯌꯥꯏꯐꯕꯅꯤ ꯈꯪꯉꯤ꯫ ꯅꯈꯣꯏꯒꯤ ꯐꯨꯔꯥ ꯗꯣꯂꯥꯟ ꯌꯥꯝꯅ ꯋꯥꯡꯉꯦ꯫ ꯅꯪ ꯄꯩꯁꯥ ꯌꯥꯝꯅ ꯄꯥꯏ ꯍꯥꯏꯕ ꯑꯩꯈꯣꯏ ꯈꯪꯉꯤ꯫ ꯑꯗꯨꯕꯨ ꯑꯩꯈꯣꯏꯅ ꯌꯨꯝꯁꯤꯗ ꯂꯥꯛꯂꯤꯕꯁꯦ ꯌꯨꯝꯊꯪꯅꯕꯁꯤꯗ ꯃꯤꯁꯤ ꯑꯃ ꯊꯣꯛꯂꯕꯅꯤꯅ ꯃꯤꯁꯤ ꯑꯗꯨꯒ ꯃꯔꯤ ꯂꯩꯅꯕ ꯑꯗꯨꯒꯤ ꯊꯤꯖꯤꯟꯕ ꯂꯥꯛꯄꯅꯤ꯫ ꯅꯪꯒꯤ ꯏꯃꯨꯡꯗ ꯃꯤꯁꯤ ꯊꯣꯛꯂꯕꯁꯨ ꯊꯪꯅꯔꯤꯕꯁꯤꯡꯁꯤꯗ ꯍꯪꯕ ꯇꯥꯕꯅꯤ꯫ ꯑꯗꯨꯕꯨ ꯏꯟꯁꯄꯦꯛꯇꯔ, ꯌꯨꯝ ꯑꯁꯤꯗ ꯊꯤꯕꯒꯤ ꯃꯔꯝꯗꯤ? ꯑꯗꯨꯒꯤ ꯃꯔꯝꯗꯨꯗꯤ ꯑꯩꯈꯣꯏꯅ ꯍꯥꯏꯒꯗꯕꯅꯤ꯫ ꯍꯥꯏꯕꯒꯤ ꯇꯥꯟꯖꯥꯗꯣ ꯑꯩꯈꯣꯏꯗ ꯄꯤꯌꯨ꯫ ꯅꯆꯥꯅꯨꯄꯥ ꯀꯥꯏ ꯂꯩ? ꯅꯆꯥꯅꯨꯄꯥ ꯀꯥꯏ ꯂꯩꯒꯦ? ꯏꯟꯁꯄꯦꯛꯇꯔ, ꯑꯩꯈꯣꯏꯒꯤ ꯏꯆꯥꯅꯨꯄꯥꯒ ꯃꯈꯣꯏꯒꯤ ꯃꯤꯁꯤ ꯑꯁꯤ ꯀꯔꯤ ꯃꯔꯤ ꯂꯩꯅꯕꯒꯦ? ꯑꯩꯈꯣꯏꯅ ꯍꯪꯂꯤꯕꯁꯦ ꯃꯁꯤ ꯈꯛꯇ ꯈꯨꯝꯃꯨ꯫ ꯅꯆꯥꯅꯨꯄꯥ ꯀꯥꯏ ꯂꯩ? ꯏꯟꯁꯄꯦꯛꯇꯔ, ꯑꯩꯒꯤ ꯏꯆꯥꯅꯨꯄꯥꯗ ꯃꯔꯥꯜ ꯊꯪꯖꯤꯜꯂꯒ ꯅꯈꯣꯏ ꯀꯔꯤꯝꯇ ꯀꯥꯟꯅꯕ ꯐꯪꯉꯣꯏ꯫ ꯑꯁꯣꯝꯅ ꯄꯨꯂꯤꯁꯀ ꯋꯥꯔꯤ ꯁꯥꯟꯅꯔꯤꯉꯩꯗ ꯗꯤꯄꯦꯟ ꯕꯦꯒ ꯑꯃ ꯌꯥꯜꯂꯒ ꯏꯃꯨꯡ ꯑꯗꯨꯗ ꯆꯪꯂꯛꯈꯤ꯫ ꯄꯄꯥ, ꯀꯔꯤ ꯇꯧꯕ ꯌꯥꯎꯒꯦ? ꯑꯣ, ꯃꯤꯁꯇꯔ ꯗꯤꯄꯦꯟ, ꯅꯪꯒꯤ ꯒꯥꯔꯤ ꯕꯥꯏꯛ ꯑꯃ ꯂꯩꯕꯗꯨ ꯀꯥꯏ ꯂꯩꯒꯦ? ꯑꯩꯒꯤ ꯕꯥꯏꯛꯇꯨꯔꯣ? ꯑꯗꯨꯝ ꯂꯩ꯫ ꯏꯟꯁꯄꯦꯛꯇꯔ, ꯑꯩꯅ ꯍꯥꯏꯗ꯭ꯔꯣ? ꯑꯩꯒꯤ ꯏꯆꯥꯅꯨꯄꯥꯒꯤ ꯕꯥꯏꯛ ꯑꯗꯨꯃꯛ ꯂꯩ ꯍꯥꯏꯁꯤꯗꯤ꯫ ꯑꯃꯨꯛꯇ ꯉꯥꯏꯕꯤꯈꯣ꯫ ꯑꯩꯈꯣꯏꯅ ꯋꯥ ꯉꯥꯡꯉꯤꯉꯩꯗ ꯏꯟꯇꯔꯐꯤꯌꯔ ꯇꯧꯔꯛꯀꯅꯨ꯫ ꯗꯤꯄꯦꯟ, ꯅꯪꯒꯤ ꯒꯥꯔꯤꯗꯨ ꯀꯥꯏ ꯂꯩꯒꯦ? ꯏꯃꯥꯟꯅꯕ ꯑꯩꯈꯣꯏꯒꯤ꯫ ꯅꯃꯥꯟꯅꯕ ꯀꯅꯥꯗꯅꯣ? ꯍꯥꯏꯌꯨ ꯀꯩꯅꯣ, ꯗꯤꯄꯦꯟ꯫ ꯄꯨꯂꯤꯁꯅ ꯍꯪꯂꯤꯕ ꯋꯥꯍꯪꯁꯤꯡꯁꯦ ꯍꯥꯏꯌꯨ꯫ ꯅꯪꯒꯤ ꯒꯥꯔꯤꯗꯨ ꯀꯗꯥꯏ ꯆꯠꯈ꯭ꯔꯒꯦ? ꯄꯄꯥ, ꯑꯩꯈꯣꯏ ꯏꯃꯥꯟꯅꯕꯒꯤ ꯌꯨꯝꯗ ꯊꯝꯃꯦ꯫ ꯏꯃꯥꯟꯅꯕꯒꯤ ꯃꯃꯤꯡꯗꯤ? ꯏꯟꯁꯄꯦꯛꯇꯔ, ꯑꯩꯈꯣꯏ ꯏꯃꯥꯟꯅꯕ, ꯑꯩ ꯃꯥꯏ ꯃꯃꯤꯡꯗꯨ ꯀꯥꯎꯔꯦ꯫ ꯀꯥꯎꯅꯤ꯫ ꯁꯦ, ꯁꯤ ꯐꯣꯇꯣꯁꯤ ꯌꯦꯡꯉꯨ꯫ ꯁꯤ ꯎꯕ꯭ꯔꯥ? ꯁꯤ ꯅꯪ ꯒꯥꯔꯤꯗꯨ ꯅꯠꯇ꯭ꯔꯣ? ꯁꯣꯝꯒꯤ ꯃꯄꯥ ꯏꯕꯨꯡꯉꯣꯅ ꯁꯤ ꯒꯥꯔꯤꯁꯤꯒꯤ ꯅꯠꯇ꯭ꯔꯣ? ꯌꯨꯝꯊꯪꯅꯕ ꯃꯗꯥꯂꯥꯟꯒ ꯈꯠꯅꯩ ꯍꯥꯏꯕꯗꯨ ꯁꯤꯒꯤ ꯅꯠꯇ꯭ꯔꯣ? ꯅꯆꯥꯅꯨꯄꯥꯅ ꯊꯧꯕ ꯒꯥꯔꯤ ꯐꯥꯎꯕ ꯃꯁꯛ ꯈꯪꯗꯕ ꯒꯥꯔꯤꯁꯤꯒꯤ ꯅꯝꯕꯔ ꯄ꯭ꯂꯦꯠ ꯅꯆꯥꯅꯨꯄꯥꯅ ꯂꯧꯊꯣꯛꯄ꯫ ꯀꯔꯤ ꯃꯔꯝꯒꯤ? ꯊꯕꯛ ꯑꯁꯦ ꯃꯥꯅ ꯄꯥꯡꯊꯣꯛꯄ ꯌꯥꯅꯕ꯫ ꯀꯗꯥꯏ? ꯅꯪꯒꯤ ꯕꯦꯒ ꯌꯥꯜꯂꯤꯗꯨ ꯄꯤꯔꯛꯑꯣ꯫ ꯁꯕ, ꯁꯤꯗꯤ ꯑꯩꯒꯤ ꯂꯥꯏꯔꯤꯛ ꯀꯩꯀꯩ ꯌꯥꯎꯕꯅꯦ, ꯁꯕ꯫ ꯁꯕ꯫ ꯍꯣꯏꯅꯦ, ꯈꯪꯉꯤꯅꯦ꯫ ꯂꯥꯏꯔꯤꯛ ꯌꯥꯎꯔꯁꯨ꯫ ꯀꯨꯝꯂꯦ꯫ ꯌꯦꯁ, ꯁꯥꯔ꯫ ꯕꯦꯒꯇꯣ ꯃꯨꯜꯂꯨ꯫ ꯕꯦꯒ ꯑꯁꯤ ꯆꯦꯛ ꯇꯧ꯫ ꯑꯗꯨꯒ ꯌꯨꯝ ꯑꯁꯤꯒꯤ ꯃꯊꯛ ꯃꯈꯥ ꯀꯥꯈꯠꯂꯒ ꯏꯃꯨꯡ ꯑꯁꯤꯗ ꯆꯤꯡꯅꯕ ꯄꯨꯝꯅꯃꯛ ꯌꯦꯡꯉꯨ꯫ ꯃꯇꯝ ꯑꯗꯨꯗ ꯗꯤꯄꯦꯟꯒꯤ ꯃꯄꯥꯅ ꯍꯥꯏꯔꯛꯈꯤ, "ꯏꯟꯁꯄꯦꯛꯇꯔ, ꯅꯍꯥꯛꯅ ꯏꯃꯨꯡꯁꯤꯗ ꯋꯥꯔꯦꯟ ꯌꯥꯎꯗꯅ ꯅꯪꯅ ꯄꯣꯠꯆꯩ ꯊꯤꯕ ꯌꯥꯕꯒꯤ ꯍꯛ ꯂꯩꯇꯦ꯫" ꯑꯩꯈꯣꯏꯅ ꯊꯤꯖꯤꯜꯂꯤꯕꯁꯦ ꯂꯩꯀꯥꯏ ꯑꯁꯤꯗ ꯁꯤꯔꯤꯕ ꯅꯨꯄꯤ ꯑꯁꯤꯒꯤ ꯀꯦꯁꯀꯤꯗꯃꯛꯇꯅꯤ꯫ ꯅꯈꯣꯏꯒꯤ ꯏꯃꯨꯡꯗꯒꯤ ꯑꯩꯈꯣꯏꯅ ꯄꯣꯠ ꯂꯧꯕ ꯂꯥꯛꯄ ꯅꯠꯇꯦ꯫ ꯗꯔꯀꯥꯔ ꯑꯣꯏꯕ ꯄꯣꯠꯇꯣ ꯑꯩꯈꯣꯏꯅ ꯊꯤꯒꯅꯤ꯫ ꯑꯩꯈꯣꯏꯅ ꯍꯥꯏꯕꯁꯤꯗ ꯌꯦꯜꯂꯛꯀꯅꯨ꯫ ꯗꯤꯄꯦꯟꯒꯤ ꯀꯥ ꯃꯅꯨꯡꯗ ꯂꯩꯔꯝꯕ ꯍꯦꯜꯃꯦꯠ ꯄꯨꯊꯣꯔꯛꯈꯤ ꯑꯃꯗꯤ ꯃꯍꯥꯛꯅ ꯎꯞꯄ ꯒ꯭ꯂꯣꯞ ꯄꯨꯊꯣꯔꯛꯈꯤ ꯑꯃꯗꯤ ꯃꯍꯥꯛꯀꯤ ꯃꯁꯥꯗ ꯌꯥꯎꯔꯛꯄ ꯕꯦꯒ ꯑꯗꯨ ꯄꯨꯂꯤꯁꯅ ꯍꯥꯡꯗꯣꯛꯇꯨꯅ ꯌꯦꯡꯂꯨꯕ ꯃꯇꯝꯗ, ꯕꯦꯒ ꯑꯗꯨꯗ ꯃꯁꯤꯡ ꯊꯤꯉꯝꯗ꯭ꯔꯕ ꯄꯩꯁꯥꯁꯤꯡ ꯌꯥꯎꯔꯝꯈꯤ ꯑꯃꯗꯤ ꯄꯨꯂꯤꯁꯅ ꯍꯥꯏꯔꯛꯈꯤ, "ꯁꯤ ꯎꯔꯕꯣ? ꯅꯆꯥꯅꯨꯄꯥꯒꯤ ꯕꯦꯒꯇ ꯌꯥꯎꯔꯤꯕ ꯄꯩꯁꯥ ꯃꯌꯥꯝꯁꯤ ꯎꯔꯕꯣ? ꯁꯤ ꯄꯩꯁꯥꯁꯤ ꯅꯪꯅ ꯄꯤꯈꯤꯕ꯭ꯔꯣ? ꯀꯗꯥꯏ? ꯍꯦꯜꯃꯦꯠꯇꯨ ꯄꯤꯔꯣ꯫ ꯁꯤꯒꯤ ꯍꯦꯜꯃꯦꯠꯁꯦ CCTVꯗ ꯁꯛꯁꯦꯅꯥꯒꯤ ꯏꯃꯨꯡꯗ ꯍꯦꯜꯃꯦꯠ ꯎꯞꯄ ꯅꯨꯄꯥ ꯑꯃꯅ ꯆꯪꯂꯛꯄ, ꯃꯗꯨꯗ ꯎꯞꯄ ꯍꯦꯜꯃꯦꯠꯇꯣ ꯁꯤꯒꯤ ꯍꯦꯜꯃꯦꯠꯁꯤꯅꯤ꯫ ꯅꯆꯥꯅꯨꯄꯥꯅ ꯍꯦꯜꯃꯦꯠ ꯎꯞꯂꯒ ꯂꯩꯀꯥꯏ ꯑꯁꯤꯗ ꯂꯩꯔꯤꯕ ꯃꯤ ꯑꯁꯤꯒꯤ CCTV ꯋꯥꯌꯔ ꯀꯛꯊꯠꯂꯒ ꯏꯃꯨꯡ ꯑꯗꯨꯗ ꯂꯩꯕ ꯂꯛꯁꯃꯤꯕꯨ ꯊꯥꯡꯅ ꯂꯦꯟꯗꯨꯅ ꯍꯥꯠꯂꯒ ꯏꯃꯨꯡ ꯃꯅꯨꯡꯗꯒꯤ ꯁꯅꯥ ꯂꯨꯄꯥ ꯑꯃꯗꯤ ꯄꯩꯁꯥ ꯄꯨꯔꯒ ꯆꯦꯟꯈꯤꯕ꯫ ꯑꯗꯨꯒ ꯒꯥꯔꯤ ꯑꯁꯤ ꯃꯁꯛ ꯈꯪꯗꯅꯅꯕꯒꯤꯗꯃꯛ ꯅꯝꯕꯔ ꯄ꯭ꯂꯦꯠ ꯂꯧꯊꯣꯛꯂꯒ ꯃꯥꯅ ꯃꯤ ꯍꯥꯠꯂꯝꯂꯤꯕ ꯏꯃꯨꯡ ꯑꯁꯤꯒꯤ, ꯍꯥꯏꯕꯗꯤ ꯅꯈꯣꯏꯒꯤ ꯌꯨꯝ ꯑꯁꯤꯒꯤ ꯒꯦꯠꯀ ꯊꯪꯅꯅ ꯒꯥꯔꯤ ꯑꯁꯤ ꯃꯍꯥꯛꯅ ꯊꯝꯂꯝꯕ꯫ ꯑꯗꯨꯕꯨ ꯃꯤ ꯍꯥꯠꯂꯨꯕꯅꯤꯅ ꯃꯁꯥꯃꯛꯀꯤ ꯒꯥꯔꯤ ꯑꯗꯨ ꯃꯍꯥꯛꯅ ꯄꯥꯏꯔꯒ ꯂꯧꯊꯣꯛꯄ ꯉꯝꯗꯅ ꯉꯁꯤ ꯐꯥꯎꯕ ꯂꯩꯕ꯫ ꯃꯔꯝꯗꯤ ꯊꯧꯗꯣꯛ ꯊꯣꯛꯄ ꯅꯨꯃꯤꯠ ꯑꯗꯨꯗ ꯒꯥꯔꯤ ꯑꯗꯨ ꯃꯍꯥꯛꯅ ꯂꯧꯊꯣꯛꯍꯧꯗꯕꯅꯤꯅ, ꯃꯍꯥꯛꯅ ꯒꯥꯔꯤ ꯑꯗꯨ ꯏꯟꯁꯤꯟꯈꯤ ꯍꯥꯏꯕ ꯂꯩꯀꯥꯏꯅ ꯎꯕ ꯇꯥꯔꯒꯗꯤ ꯃꯤꯍꯥꯠ ꯑꯁꯤꯗ ꯃꯍꯥꯛꯄꯨ ꯁꯣꯏꯗꯅ ꯆꯦꯟꯅꯔꯛꯀꯅꯤ ꯈꯟꯅ ꯃꯍꯥꯛꯃꯛꯅ ꯃꯁꯥꯒꯤ ꯒꯥꯔꯤ ꯑꯁꯦ ꯉꯁꯤ ꯐꯥꯎꯕ ꯂꯧꯊꯣꯛꯄ ꯉꯝꯗꯕꯅꯤ꯫ ꯃꯍꯥꯛꯅ ꯈꯜꯂꯤꯕꯗꯤ ꯅꯝꯕꯔ ꯄ꯭ꯂꯦꯠ ꯂꯧꯊꯣꯛꯂꯕꯅꯤꯅ ꯒꯥꯔꯤ ꯑꯗꯨ ꯃꯥꯡꯒꯦ ꯃꯥꯡꯖꯔꯁꯅꯨ, ꯐꯪꯂꯤꯕ ꯄꯩꯁꯥꯁꯤꯡꯁꯤꯅ ꯒꯥꯔꯤ ꯑꯍꯟꯕ ꯑꯃ ꯂꯩꯔ ꯂꯣꯏꯔꯦ꯫ ꯍꯧꯖꯤꯛꯇꯤ ꯅꯆꯥꯅꯨꯄꯥꯁꯤ ꯄꯨꯔꯒꯦꯅꯦ꯫ ꯑꯁꯨꯝꯅ ꯄꯨꯂꯤꯁꯅ ꯗꯤꯄꯦꯟ ꯐꯥꯗꯨꯅ ꯄꯨꯈꯤ꯫ ꯃꯃꯥ ꯃꯄꯥ ꯅꯣꯟꯊꯗꯨꯅ ꯂꯩꯍꯧꯈꯤ꯫ ꯃꯁꯤꯒꯤ ꯃꯇꯨꯡꯗ ꯀꯁꯇꯗꯤꯗ ꯗꯤꯄꯦꯟ ꯄꯨꯂꯤꯁꯅ ꯋꯥ ꯍꯪꯈꯤ꯫ "ꯀꯔꯤꯒꯤꯗꯃꯛꯇꯅꯣ? ꯅꯪꯅ ꯃꯤꯍꯥꯠ ꯑꯁꯤ ꯄꯥꯡꯊꯣꯛꯄ ꯀꯔꯤꯒꯤꯅꯣ?" "ꯏꯟꯁꯄꯦꯛꯇꯔ, ꯑꯩ ꯏꯟꯖꯤꯅꯤꯌꯥꯔ ꯇꯝꯕ ꯂꯣꯏꯔꯕ ꯁꯥꯇ꯭ꯔ ꯑꯃꯅꯤ꯫ ꯑꯩꯒꯤ ꯑꯄꯥꯝꯕꯗꯤ ꯏꯟꯖꯤꯅꯤꯌꯥꯔ ꯇꯝꯕ ꯅꯠꯇꯦ꯫ ꯑꯩ ꯇꯣꯉꯥꯟꯅ ꯑꯩ ꯕꯤꯖꯤꯅꯦꯁ ꯇꯧꯕ ꯄꯥꯝꯃꯤ꯫ ꯑꯩ M.Tech ꯇꯧꯕ ꯄꯥꯝꯃꯤ꯫ ꯑꯩ ꯁꯦꯜ ꯇꯥꯟꯕ ꯄꯥꯝꯃꯤ꯫ ꯑꯗꯨꯕꯨ ꯑꯩꯅ ꯆꯠꯅꯤꯡꯂꯤꯕ ꯂꯥꯏꯟ ꯄꯨꯝꯅꯃꯛꯁꯦ ꯑꯩꯒꯤ ꯕꯕꯥꯅ ꯑꯩꯉꯣꯟꯗ ꯑꯌꯥꯕ ꯄꯤꯗꯦ꯫ ꯃꯍꯥꯛꯅ ꯄꯥꯝꯕ ꯏꯟꯖꯤꯅꯤꯌꯥꯔꯒꯤ ꯂꯥꯏꯟ ꯑꯗꯨ ꯈꯛꯇ ꯍꯥꯏꯈꯤ꯫ ꯑꯩ ꯃꯥꯅ ꯄꯥꯝꯕ ꯂꯥꯏꯟ ꯑꯗꯨꯗ ꯆꯠꯈꯤ꯫ ꯑꯗꯨꯕꯨ ꯏꯟꯁꯄꯦꯛꯇꯔ, ꯑꯩ ꯕꯤꯖꯤꯅꯦꯁ ꯇꯧꯈꯤ꯫ ꯑꯩ ꯇꯣꯉꯥꯟꯅ ꯕꯤꯖꯤꯅꯦꯁ ꯇꯧꯈꯤ꯫ ꯃꯗꯨꯒꯤꯗꯃꯛꯇ ꯑꯩꯉꯣꯟꯗ ꯁꯦꯜ ꯈꯔ ꯊꯥꯗꯕꯤꯌꯨ ꯍꯥꯏꯕꯗ ꯑꯩꯒꯤ ꯏꯄꯥꯅ ꯅꯣꯡꯃꯇ ꯌꯥꯈꯤꯗꯦ꯫ ꯃꯉꯣꯟꯗ ꯂꯩꯔꯤꯕ ꯄꯩꯁꯥ ꯄꯨꯝꯅꯃꯛ ꯑꯩꯒꯤ ꯅꯠꯇꯅ ꯀꯅꯥꯒꯤꯅꯣ? ꯑꯗꯨꯕꯨ ꯑꯩꯅ ꯕꯤꯖꯤꯅꯦꯁ ꯇꯧꯒꯦ ꯈꯜꯂꯤꯕ ꯕꯤꯖꯤꯅꯦꯁ ꯑꯁꯤꯗꯗꯤ ꯑꯩꯒꯤ ꯑꯄꯣꯛꯄꯅ ꯂꯨꯄꯥ ꯑꯃꯠꯇ ꯄꯤꯔꯔꯣꯏ ꯍꯥꯏꯕ ꯑꯩ ꯈꯪꯈꯤ꯫ ꯑꯩꯅ ꯀꯌꯥꯔꯛ ꯍꯟꯅ ꯑꯩꯒꯤ ꯑꯄꯣꯛꯄꯗ ꯍꯥꯏꯈꯤ, ꯑꯗꯨꯕꯨ ꯑꯩꯒꯤ ꯏꯄꯥꯅ ꯌꯥꯈꯤꯗꯦ꯫ ꯑꯗꯨꯕꯨ ꯂꯩꯀꯥꯏ ꯑꯁꯤꯗ ꯂꯩꯔꯤꯕ ꯌꯨꯝꯊꯪꯅꯕꯗ ꯂꯩꯔꯤꯕ ꯁꯛꯁꯦꯅꯥꯒꯤ ꯏꯃꯨꯡ꯫ ꯑꯩꯅ ꯅꯨꯡꯇꯤꯒꯤ ꯌꯨꯝꯗ ꯆꯪꯂꯛꯄ ꯃꯇꯝꯗ ꯏꯃꯨꯡ ꯑꯁꯤꯗ ꯐꯖꯔꯕ ꯒꯥꯔꯤ, ꯃꯈꯣꯏꯒꯤ ꯂꯥꯏꯐ ꯁ꯭ꯇꯥꯏꯜ, ꯁꯣꯏꯗꯅꯃꯛꯀꯤ ꯁꯅꯥ ꯂꯨꯄꯥ, ꯁꯦꯜ ꯊꯨꯝ ꯌꯥꯝꯅ ꯂꯩꯒꯅꯤ ꯍꯥꯏꯕꯁꯦ ꯑꯩꯅ ꯈꯟꯈꯤ꯫ ꯑꯩ ꯇꯁꯦꯡꯅ ꯂꯨꯄꯥ ꯂꯥꯈ 10 ꯗꯔꯀꯥꯔ ꯑꯣꯏꯈꯤ꯫ ꯑꯗꯨꯕꯨ ꯏꯟꯁꯄꯦꯛꯇꯔ, ꯑꯩ ꯌꯨꯝ ꯑꯗꯨꯗ ꯃꯤ ꯍꯥꯠꯀꯦ ꯍꯥꯏꯕꯒꯤ ꯄꯥꯟꯗꯝꯗ ꯂꯥꯛꯈꯤꯕ ꯅꯠꯇꯦ꯫ ꯇꯉꯥꯏ ꯐꯗꯅ ꯅꯨꯄꯤ ꯑꯗꯨꯅ ꯂꯥꯎꯕꯗꯒꯤ ꯑꯩ ꯑꯩꯒꯤ ꯊꯕꯛ ꯑꯁꯤ ꯐꯦꯜ ꯑꯣꯏꯕ ꯇꯥꯔꯦ ꯍꯥꯏꯗꯨꯅ ꯑꯩꯅ ꯊꯥꯡꯅ ꯂꯦꯟꯈꯤꯕꯅꯤ꯫ ꯑꯣ, ꯑꯗꯨꯕꯨ ꯅꯪꯅ ꯅꯨꯃꯤꯠ ꯑꯁꯤ ꯈꯜꯂꯒ ꯆꯪꯕꯒꯤ ꯃꯔꯝꯁꯤ ꯀꯔꯤꯅꯣ? ꯏꯟꯁꯄꯦꯛꯇꯔ, ꯑꯩ ꯃꯇꯝ ꯀꯨꯏꯅꯗꯒꯤ ꯃꯈꯣꯏꯒꯤ ꯏꯃꯨꯡꯁꯤꯗ ꯈꯨꯗꯣꯡꯆꯥꯕ ꯌꯦꯡꯗꯨꯅ ꯂꯥꯛꯈꯤ꯫ ꯑꯗꯨꯕꯨ ꯅꯨꯡꯊꯤꯜꯒꯤ ꯃꯇꯝꯗ ꯃꯃꯧ ꯅꯨꯄꯤ ꯄ꯭ꯔꯤꯌꯥꯡꯀꯥ ꯑꯃꯗꯤ ꯂꯛꯁꯃꯤ, ꯃꯈꯣꯏ ꯑꯅꯤ ꯑꯌꯥꯝꯕ ꯂꯩ꯫ ꯑꯗꯨꯕꯨ ꯑꯩꯒꯤ ꯊꯕꯛ ꯑꯁꯤ ꯄꯥꯡꯊꯣꯛꯄ ꯉꯝꯗꯅ ꯂꯩꯈꯤ꯫ ꯃꯁꯤꯒꯤ ꯃꯇꯨꯡꯗ ꯑꯩꯅ ꯇꯥꯕꯗ ꯅꯨꯃꯤꯠ ꯈꯔꯅꯤꯒꯤ ꯃꯃꯥꯡꯗ ꯃꯈꯣꯏꯒꯤ ꯏꯃꯨꯡꯗ ꯊꯕꯛ ꯁꯨꯕ ꯍꯔꯤ ꯌꯨꯝ ꯊꯥꯗꯣꯛꯇꯨꯅ ꯆꯠꯈ꯭ꯔꯦ ꯍꯥꯏꯕ ꯑꯩ ꯈꯪꯈꯤ꯫ ꯍꯔꯤ ꯂꯩꯇ꯭ꯔꯕꯅꯤꯅ ꯅꯨꯃꯤꯠ ꯑꯗꯨ ꯁꯣꯏꯗꯅꯃꯛꯀꯤ ꯏꯟꯁꯥꯡ ꯅꯥꯄꯤ ꯂꯩꯕꯗ ꯄ꯭ꯔꯤꯌꯥꯡꯀꯥꯅ ꯀꯩꯊꯦꯜ ꯀꯥꯒꯅꯤ꯫ ꯑꯗꯨ ꯑꯣꯏꯔꯕꯗꯤ ꯃꯈꯣꯏꯒꯤ ꯏꯃꯨꯡꯗ ꯁꯨꯞꯅꯇꯒꯤ ꯂꯛꯁꯃꯤ ꯍꯥꯏꯔꯤꯕ ꯅꯨꯄꯤ ꯑꯁꯤ ꯂꯩꯒꯅꯤ ꯍꯥꯏꯕ ꯑꯩ ꯈꯪꯈꯤ, ꯑꯃꯗꯤ ꯃꯈꯣꯏꯒꯤ ꯏꯪꯈꯣꯜꯗ CCTV ꯄꯥꯜꯂꯦ ꯍꯥꯏꯕ ꯑꯩ ꯈꯪꯈꯤ꯫ ꯃꯁꯤꯗꯒꯤ ꯑꯩꯅ ꯍꯦꯜꯃꯦꯠ ꯎꯞꯂꯒ CCTV ꯋꯥꯌꯔ ꯀꯛꯈꯤ ꯑꯃꯗꯤ ꯌꯨꯝ ꯑꯗꯨꯗ ꯑꯩ ꯆꯪꯈꯤ꯫ ꯌꯨꯝꯗ ꯆꯪꯕ ꯃꯇꯝꯗ ꯂꯛꯁꯃꯤ ꯍꯥꯏꯔꯤꯕ ꯅꯨꯄꯤ ꯑꯁꯤꯅ ꯀꯅꯥꯅꯣ ꯍꯪꯈꯤ꯫ ꯂꯩꯀꯥꯏ ꯑꯁꯤꯃꯛꯇꯒꯤ ꯑꯣꯏꯔꯕꯁꯨ ꯑꯩꯅ ꯍꯦꯜꯃꯦꯠ ꯎꯞꯄꯅ ꯃꯥꯅ ꯑꯩꯕꯨ ꯈꯪꯈꯤꯗꯦ꯫ ꯃꯁꯤꯒꯤ ꯃꯇꯨꯡꯗ ꯂꯩꯀꯥꯏ ꯇꯥꯅꯕ ꯃꯥ ꯂꯥꯎꯕ ꯍꯧꯔꯛꯈꯤ꯫ ꯈꯪꯍꯧꯗꯅ ꯑꯩꯅ ꯊꯥꯡ ꯃꯆꯥ ꯑꯃ ꯁꯠꯇꯣꯛꯂꯒ ꯃꯍꯥꯛꯀꯤ ꯃꯉꯛꯁꯝꯗ ꯆꯤꯡꯈꯤ꯫ ꯃꯍꯥꯛ ꯂꯩꯃꯥꯏꯗ ꯇꯥꯈꯤ꯫ ꯑꯗꯨꯕꯨ ꯑꯩꯒꯤ ꯄ꯭ꯂꯥꯟ ꯐꯦꯜ ꯑꯣꯏꯕ ꯇꯥꯔꯦ ꯈꯥꯏꯗꯨꯅ ꯏꯃꯨꯡ ꯑꯗꯨꯗ ꯂꯩꯔꯝꯕ ꯁꯣ ꯑꯗꯨ ꯄꯥꯏꯗꯨꯅ ꯑꯩꯅ ꯎꯄꯨ ꯍꯥꯡꯗꯣꯛꯂꯒ ꯁꯅꯥ ꯂꯨꯄꯥ ꯄꯨꯝꯅꯃꯛ ꯑꯩꯅ ꯂꯣꯏꯅ ꯂꯧꯈꯤ꯫ ꯃꯁꯤꯒꯤ ꯃꯇꯨꯡꯗ ꯏꯃꯨꯡ ꯑꯗꯨꯗ ꯂꯩꯔꯕ ꯑꯉꯥꯡ ꯃꯆꯥ ꯒ꯭ꯌꯥꯁ ꯊꯥꯡ ꯑꯗꯨ ꯑꯩꯅ ꯄꯥꯏꯔꯒ ꯑꯩꯅ ꯃꯍꯥꯛꯄꯨ ꯕꯥꯠꯔꯨꯝꯗ ꯊꯣꯡ ꯂꯣꯟꯁꯤꯜꯂꯒ ꯊꯝꯃꯝꯈꯤ꯫ ꯏꯟꯁꯄꯦꯛꯇꯔ, ꯑꯩ ꯑꯉꯥꯡ ꯑꯗꯨꯗꯗꯤ ꯑꯩ ꯀꯔꯤꯁꯨ ꯇꯧꯔꯝꯗꯦ꯫ ꯍꯣꯏꯅꯦ, ꯅꯪꯅ ꯑꯉꯥꯡ ꯑꯗꯨ ꯀꯤꯍꯜꯂꯝꯕꯗꯒꯤ ꯑꯉꯥꯡ ꯑꯗꯣ ꯍꯧꯖꯤꯛ ꯋꯥ ꯑꯃꯠꯇ ꯉꯥꯡꯉꯨ ꯍꯥꯏꯕ ꯌꯥꯗ꯭ꯔꯦ꯫ ꯑꯃꯗꯤ ꯃꯃꯥ ꯄ꯭ꯔꯤꯌꯥꯡꯀꯥ, ꯃꯍꯥꯛꯀꯤ ꯃꯄꯨꯔꯣꯏꯕ ꯂꯩꯈꯤꯗ꯭ꯔꯕꯁꯨ ꯏꯃꯨꯡ ꯑꯗꯨꯗ ꯃꯆꯥꯅꯨꯄꯥꯒꯤ ꯑꯥꯁꯥꯗ ꯉꯁꯤꯁꯨ ꯃꯄꯨꯟꯁꯤ ꯀꯠꯊꯣꯛꯇꯨꯅ ꯏꯃꯨꯡ ꯑꯁꯤꯗ ꯃꯆꯥꯒꯤꯗꯃꯛ ꯍꯤꯡꯂꯤ꯫ ꯑꯗꯨꯕꯨ ꯅꯪꯒꯤ ꯊꯧꯑꯣꯡ ꯑꯗꯨꯅ ꯉꯁꯤꯗꯤ ꯄ꯭ꯔꯤꯌꯥꯡꯀꯥ ꯃꯅꯦꯝꯕꯣꯛ ꯂꯩꯇꯕꯒꯤ ꯃꯩꯁꯥꯅꯤ, ꯃꯄꯨꯔꯣꯏꯕ ꯂꯩꯈꯤꯗꯕꯒꯤ ꯃꯩꯁꯥꯅꯤ, ꯑꯗꯨꯒ ꯃꯊ꯭ꯋꯥꯏ ꯑꯣꯏꯖꯔꯤꯕ ꯃꯆꯥꯅꯨꯄꯥ ꯑꯗꯨꯒꯤꯗꯃꯛ ꯃꯆꯥꯅꯨꯄꯥꯅ ꯋꯥ ꯉꯥꯡꯉꯨ ꯌꯥꯗꯕꯗ ꯉꯁꯤꯁꯨ ꯇꯦꯡꯊꯥꯔꯤ꯫ ꯅꯪꯒꯤ ꯊꯕꯛ ꯇꯧꯕꯒꯤꯗꯃꯛ ꯄꯩꯁꯥ ꯗꯔꯀꯥꯔ ꯑꯣꯏꯔꯒ ꯂꯩꯀꯥꯏꯒꯤ ꯏꯃꯨꯡꯗ ꯆꯪꯂꯒ ꯁꯦꯜ ꯊꯨꯝ ꯂꯥꯛꯀꯗꯕꯅꯤ ꯍꯥꯏꯕꯁꯤꯕꯨ ꯅꯪꯕꯨ ꯏꯟꯖꯤꯅꯤꯌꯥꯔ ꯄꯥꯁ ꯇꯧꯔꯦ ꯍꯥꯏꯗꯥꯏꯅꯦ? ꯀꯔꯤ ꯁꯥꯔꯦ? ꯍꯧꯖꯤꯛꯇꯤ ꯀꯔꯤ ꯊꯣꯛꯑꯒꯦꯕ? ꯅꯪꯅ ꯇꯧꯖꯔꯨꯕ ꯅꯔꯥꯟꯒꯤ ꯃꯇꯨꯡ ꯏꯟꯅ ꯐꯥꯔꯁꯤꯒꯤ ꯁꯒꯥꯏ ꯃꯊꯛꯇ ꯀꯥꯕ ꯇꯥꯕꯅꯤ꯫ ꯄꯤꯔꯛꯄ ꯆꯩꯔꯥꯛ ꯈꯨꯗꯤꯡꯃꯛ ꯅꯪ ꯂꯧꯖꯕ ꯇꯥꯕꯅꯤ꯫ ꯑꯗꯨꯛ ꯌꯥꯝꯅ ꯋꯥꯈꯜ ꯌꯥꯎꯗꯕ, ꯂꯥꯏꯔꯤꯛ ꯂꯥꯏꯁꯨ ꯇꯝꯂꯒ ꯑꯗꯨꯛ ꯌꯥꯝꯅ ꯋꯥꯈꯜ ꯌꯥꯎꯗꯕ꯫ ꯃꯁꯤꯒꯤ ꯃꯇꯨꯡꯗ ꯄꯨꯂꯤꯁ ꯑꯣꯐꯤꯁꯥꯔ ꯑꯗꯨ ꯊꯣꯛꯂꯛꯈꯤ ꯑꯃꯗꯤ ꯂꯣꯀꯞꯇ ꯂꯩꯔꯤꯕ ꯍꯔꯤ ꯑꯃꯗꯤ ꯁꯪꯀꯔ ꯊꯥꯗꯣꯔꯛꯈꯤꯔꯝꯃꯤ꯫ ꯄꯨꯂꯤꯁ ꯑꯣꯐꯤꯁꯥꯔ ꯑꯗꯨꯅ ꯍꯔꯤꯒꯤ ꯃꯅꯥꯛꯇ ꯆꯪꯈꯤꯔꯝꯃꯤ꯫ ꯍꯔꯤ ꯄꯨꯂꯤꯁꯀꯤ ꯆꯩꯐꯨꯗ ꯃꯁꯥ ꯄꯨꯝꯅꯃꯛ ꯁꯣꯛꯂꯗꯨꯅ ꯁꯦꯀꯧ ꯁꯦꯀꯧ ꯊꯣꯛꯂꯛꯈꯤ꯫ ꯁꯦꯛꯂꯤ ꯁꯦꯛꯂꯤ ꯊꯣꯔꯛꯈꯤꯔꯝꯃꯤ ꯑꯃꯗꯤ ꯄꯨꯂꯤꯁ ꯏꯟꯁꯄꯦꯛꯇꯔ ꯑꯗꯨꯅ, "ꯍꯔꯤ, ꯑꯩꯈꯣꯏ ꯊꯣꯛꯈꯤꯕ ꯊꯧꯗꯣꯛ ꯑꯁꯤꯒꯤ ꯃꯇꯥꯡꯗ꯫" "ꯌꯥꯔꯦ ꯏꯟꯁꯄꯦꯛꯇꯔ, ꯂꯣꯏꯅ ꯈꯪꯉꯤ꯫ ꯑꯩꯈꯣꯏꯒꯤ ꯀꯅꯥꯁꯨ ꯂꯩꯔꯣꯏ꯫ ꯑꯩꯈꯣꯏꯗꯤ ꯂꯥꯏꯔꯕꯅꯤ꯫ ꯑꯩꯈꯣꯏꯒꯤ ꯁꯛꯐꯝꯁꯦ ꯌꯦꯡꯕꯤꯌꯨ꯫ ꯑꯇꯣꯟꯕ ꯊꯕꯛ ꯈꯨꯗꯤꯡꯃꯛ ꯑꯩꯈꯣꯏꯅ ꯇꯧꯒꯗꯕꯅꯤ ꯍꯥꯏꯗꯨꯅ ꯑꯩꯈꯣꯏꯒꯤ ꯈꯨꯕꯥꯛ ꯃꯌꯤꯗ ꯏꯗꯨꯅ ꯂꯩꯈ꯭ꯔꯕꯅꯤ꯫ ꯑꯩꯅ ꯀꯌꯥꯔꯛ ꯍꯟꯅ ꯍꯥꯏꯖꯕ ꯅꯠꯇ꯭ꯔꯣ? ꯇꯥꯕꯤꯗꯦ꯫ ꯃꯔꯝꯗꯤ ꯑꯩ ꯄꯩꯁꯥ ꯄꯥꯏꯗꯦ꯫ ꯑꯩꯒꯤ ꯀꯅꯥꯁꯨ ꯂꯩꯇꯦ꯫ ꯑꯩꯕꯨ ꯃꯐꯝ ꯑꯁꯤꯗꯒꯤ ꯕꯦꯜꯗ ꯂꯧꯊꯣꯛꯅꯕ ꯃꯤ ꯂꯩꯇꯦ꯫ ꯀꯣꯔꯠꯇ ꯆꯦ ꯊꯥꯅꯕ ꯃꯤ ꯂꯩꯇꯦ꯫ ꯏꯟꯁꯄꯦꯛꯇꯔ, ꯀꯗꯥꯏꯗꯒꯤ ꯂꯩꯒꯅꯤ? ꯑꯩ ꯏꯃꯨꯡ ꯑꯗꯨꯗ ꯊꯕꯛ ꯇꯣꯛꯀꯦ ꯍꯥꯏꯗꯨꯅ ꯑꯩ ꯅꯨꯃꯤꯠ ꯑꯗꯨꯗ ꯑꯩ ꯊꯣꯛꯂꯛꯈꯤ꯫ ꯑꯗꯨꯕꯨ ꯅꯣꯡꯉꯥꯜꯂꯒ ꯑꯩ ꯀꯔꯤ ꯆꯥꯒꯅꯤ? ꯑꯩꯒꯤ ꯆꯥꯐꯝ ꯂꯩꯈꯤꯗꯦ꯫ ꯃꯁꯤꯒꯤ ꯃꯇꯨꯡꯗ ꯌꯨꯝ ꯑꯗꯨꯗ ꯑꯩ ꯃꯊꯪꯒꯤ ꯅꯨꯃꯤꯠꯇ ꯂꯥꯛꯈꯤ꯫ ꯊꯣꯡꯒꯥꯟ ꯑꯗꯨꯗ ꯑꯩ ꯂꯦꯞꯂꯝꯈꯤ꯫ ꯑꯩ ꯂꯥꯜꯂꯦ꯫ ꯑꯩꯒꯤ ꯊꯕꯛ ꯁꯨꯐꯝ ꯂꯩꯇ꯭ꯔꯦ꯫ 6,000ꯇꯨ ꯈꯛꯇ ꯑꯣꯏꯔꯕꯁꯨ ꯊꯥꯒꯤ ꯄꯤꯕꯤꯔꯣ꯫ ꯑꯩ ꯊꯕꯛ ꯁꯨꯖꯔꯒꯦ ꯍꯥꯏꯗꯨꯅ ꯌꯨꯝ ꯑꯗꯨꯗ ꯑꯩ ꯍꯥꯏꯖꯒꯦ ꯍꯥꯏꯗꯨꯅ ꯆꯠꯈꯤ꯫ ꯑꯗꯨꯕꯨ ꯑꯩꯅ ꯏꯃꯨꯡ ꯑꯗꯨꯗ ꯉꯥꯡꯊꯣꯛꯈꯤꯕ ꯋꯥꯐꯝ ꯑꯗꯨꯅ ꯑꯩꯒꯤ ꯊꯧꯅꯥ ꯄꯥꯡꯒꯜ ꯂꯩꯈꯤꯗꯦ꯫ ꯑꯩ ꯊꯣꯔꯛꯈꯤ, ꯏꯟꯁꯄꯦꯛꯇꯔ꯫ ꯃꯗꯨꯒꯤ ꯃꯇꯨꯡꯗ ꯁꯪꯀꯔꯒꯤ ꯏꯃꯨꯡ ꯑꯁꯤꯗ ꯂꯩꯔꯒ ꯀꯗꯥꯏ ꯀꯗꯥꯏꯗ ꯑꯩꯕꯨ ꯊꯕꯛ ꯁꯨꯐꯝ ꯂꯩꯈꯤꯒꯗꯒꯦ, ꯀꯗꯥꯏ ꯀꯗꯥꯏꯗ ꯑꯩꯕꯨ ꯊꯕꯛ ꯁꯨꯐꯝ ꯂꯩꯈꯤꯒꯗꯒꯦ ꯍꯥꯏꯗꯨꯅ ꯗꯦꯜꯂꯤ ꯁꯍꯔꯁꯤꯒꯤ ꯌꯨꯝꯊꯣꯡ ꯈꯨꯗꯤꯡꯃꯛꯇ ꯑꯩ ꯆꯪꯈꯤ꯫ ꯑꯗꯨꯕꯨ ꯑꯩꯒꯤ ꯊꯕꯛ ꯂꯩꯈꯤꯗꯦ꯫ ꯑꯩꯒꯤ ꯐꯣꯟꯗꯣ ꯑꯩ ꯃꯨꯊꯠꯄ ꯅꯠꯇꯦ꯫ ꯑꯩꯒꯨꯝꯕ ꯃꯤꯒꯤ ꯏꯃꯨꯡꯒꯤ ꯂꯨꯈꯥꯛ ꯆꯥꯝꯕ, ꯂꯨꯈꯥꯛ ꯆꯥꯕ, ꯃꯤꯒꯤ ꯐꯤꯁꯨ ꯐꯤꯁꯥꯝ ꯇꯧꯗꯨꯅ ꯂꯩꯕ ꯑꯩꯅ ꯀꯌꯥꯝ ꯐꯕ ꯐꯣꯟ ꯄꯥꯏꯒꯗꯧꯔꯤꯕꯅꯣ, ꯏꯟꯁꯄꯦꯛꯇꯔ? ꯏꯃꯨꯡ ꯑꯗꯨꯗ ꯁꯤꯖꯤꯟꯅꯕ ꯌꯥꯕ, ꯑꯩꯒ ꯄꯥꯎ ꯐꯥꯎꯅꯕ ꯌꯥꯕ ꯑꯃꯟꯕ ꯐꯣꯟ ꯑꯃꯈꯛ ꯑꯩꯅ ꯄꯥꯏꯖꯕꯅꯤ꯫ ꯑꯗꯨꯕꯨ ꯏꯟꯁꯄꯦꯛꯇꯔ, ꯌꯨꯝ ꯑꯗꯨꯗꯒꯤ ꯊꯣꯔꯛꯄꯗ ꯑꯩꯒꯤ ꯐꯣꯟꯗꯨ ꯆꯥꯔꯖ ꯂꯣꯏꯈꯤꯕꯗꯒꯤ ꯐꯣꯟꯗꯨ ꯃꯊꯟꯇ ꯁ꯭ꯋꯤꯆ ꯑꯣꯐ ꯂꯩꯈꯤꯕꯅꯤ꯫ ꯑꯩꯅ ꯃꯤ ꯍꯥꯠꯂꯒ ꯁ꯭ꯋꯤꯆ ꯑꯣꯐ ꯂꯩꯈꯤꯕ ꯅꯠꯇꯦ꯫ ꯑꯗꯨꯕꯨ ꯅꯈꯣꯏ ꯄꯨꯝꯅꯃꯛ, ꯅꯈꯣꯏ ꯅꯨꯡꯉꯥꯏ ꯌꯥꯏꯐꯕ ꯄꯨꯝꯅꯃꯛ ꯂꯣꯏꯅ ꯈꯪ꯫ ꯇꯣꯜꯂꯕ ꯇꯥꯔꯕ ꯑꯩꯈꯣꯏꯒꯤ ꯃꯥꯏꯊꯣꯡ ꯄꯨꯝꯅꯃꯛꯇ ꯀꯔꯤꯒꯨꯝꯕ ꯄꯣꯠ ꯑꯃ ꯃꯥꯡꯂꯕꯁꯨ, ꯄꯣꯠ ꯃꯆꯥ ꯑꯃ ꯃꯥꯡꯂꯕꯁꯨ, ꯏꯃꯨꯡ ꯑꯗꯨꯒꯤ ꯃꯤꯅꯥꯏ ꯑꯩꯈꯣꯏꯗ ꯂꯣꯏꯅ ꯇꯥꯏꯅꯕ ꯉꯥꯛꯇꯅꯤ꯫ ꯀꯔꯝꯕ ꯃꯇꯝꯗ ꯌꯨꯝꯕꯨꯅ ꯑꯐꯕ ꯂꯩꯔꯛꯄ ꯄꯣꯠꯇꯨꯕꯨ ꯑꯩꯈꯣꯏꯗ ꯍꯥꯟꯅ ꯄꯤꯖꯕꯒꯦ? ꯃꯈꯣꯏꯒꯤ ꯑꯔꯦꯝ ꯑꯈꯥꯛ ꯈꯔ, ꯃꯈꯣꯏꯅ ꯆꯥꯈꯤꯕꯒꯤ ꯑꯔꯦꯝꯕꯗꯨ ꯍꯨꯟꯗꯣꯛꯄ ꯄꯥꯝꯃꯨꯕꯗꯒꯤ, "ꯍꯔꯤ, ꯂꯥꯛꯑꯣ, ꯁꯤꯗ ꯑꯍꯥꯎꯕ ꯈꯔ ꯂꯩꯔꯦ, ꯑꯩꯅ ꯆꯥꯔꯝꯕꯒꯤꯅꯤ, ꯂꯣꯏꯁꯤꯜꯂꯨ, ꯁꯤ ꯅꯪ ꯂꯣꯏꯅ ꯂꯦꯛꯑꯒ ꯆꯥꯎ", ꯑꯗꯨ ꯉꯥꯛꯇꯅꯤ꯫ ꯈꯖꯤꯛꯇꯪ ꯍꯥꯎꯅ ꯊꯣꯡꯕ ꯅꯨꯃꯤꯠꯇ ꯏꯃꯨꯡ ꯑꯗꯨꯗꯤ ꯑꯦꯟꯁꯥꯡ ꯀꯣꯟꯅꯗ꯭ꯔꯒꯅ, ꯏꯟꯁꯥꯡꯁꯤ ꯍꯥꯎꯅ ꯊꯣꯡꯂꯒ ꯆꯥꯛꯈꯨꯝꯗ ꯑꯩꯈꯣꯏ ꯈꯪꯍꯟꯗꯅ ꯅꯪ ꯍꯥꯟꯅ ꯆꯥꯔꯕ ꯅꯠꯇ꯭ꯔꯥ? ꯑꯁꯤꯒꯨꯝꯕ ꯕꯗꯅꯥꯝ ꯀꯌꯥꯁꯦ ꯑꯩꯈꯣꯏꯗꯅꯤ꯫ ꯑꯩꯅ ꯁꯦꯠꯂꯤꯕ ꯐꯤꯔꯣꯟꯁꯤ ꯌꯦꯡꯉꯨ꯫ ꯅꯨꯡꯉꯥꯏ ꯌꯥꯏꯐꯕ ꯏꯃꯨꯡ ꯑꯃꯒꯤ ꯃꯤꯅꯥꯏꯅꯤ꯫ ꯅꯨꯡꯉꯥꯏ ꯌꯥꯏꯐꯕ ꯏꯃꯨꯡ ꯑꯃꯗ ꯃꯈꯣꯏꯒꯤ ꯑꯔꯨ ꯑꯍꯦꯟꯒꯤꯗꯃꯛ ꯊꯕꯛ ꯁꯨꯔꯤꯕ ꯃꯤꯅꯥꯏ ꯑꯩꯅ ꯁꯦꯠꯂꯤꯕ ꯐꯤꯔꯣꯟꯁꯤ ꯌꯦꯡꯉꯨ꯫ ꯃꯈꯣꯏꯅ ꯆꯥꯒꯗꯧꯔꯤꯕꯗꯨ ꯃꯤꯅꯥꯏ ꯑꯃꯣꯠꯄ ꯑꯩꯅ ꯊꯣꯡꯕ ꯈꯨꯠꯁꯤꯅꯅꯤ꯫ ꯑꯗꯨ ꯑꯣꯏꯔꯕꯗꯤ ꯏꯃꯨꯡ ꯑꯗꯨꯗ ꯂꯩꯔꯤꯕ ꯑꯃꯣꯠꯄ ꯃꯤꯅꯥꯏ ꯑꯩꯕꯨ ꯃꯁꯥ ꯅꯥꯜꯍꯟꯕꯗ ꯃꯈꯣꯏꯒꯤ ꯃꯥꯡꯖꯕ ꯑꯣꯏꯒꯗ꯭ꯔꯥ? ꯑꯩꯕꯨ ꯃꯣꯠꯍꯜꯂꯒ ꯑꯃꯣꯠꯄ ꯑꯩꯕꯨ ꯊꯕꯛ ꯑꯔꯨ ꯑꯅꯥꯟꯕ ꯇꯧ ꯍꯥꯏꯗꯨꯅ ꯉꯥꯡꯕ ꯆꯩꯔꯒ, ꯃꯗꯨꯅ ꯃꯤꯅꯥꯏ ꯑꯃꯗꯤ ꯃꯄꯨꯒꯤ ꯃꯔꯛꯇ ꯂꯩꯅꯔꯤꯕ ꯃꯔꯤꯗꯣ, ꯏꯟꯁꯄꯦꯛꯇꯔ, ꯀꯩꯗꯧꯉꯩꯗ ꯑꯐꯕ ꯑꯣꯏꯔꯣꯏ꯫ ꯃꯄꯨ ꯑꯅꯥꯟꯕ ꯑꯣꯏꯔꯕꯗꯤ ꯏꯃꯨꯡ ꯑꯗꯨꯗ ꯂꯩꯔꯤꯕ ꯃꯤꯅꯥꯏ ꯑꯗꯨꯁꯨ ꯑꯅꯥꯟꯕ ꯑꯣꯏꯍꯟꯒꯗꯕꯅꯤ꯫ ꯃꯗꯨ ꯀꯅꯥꯒꯤ ꯃꯊꯧꯅꯣ? ꯃꯄꯨ ꯑꯗꯨꯒꯤ ꯃꯊꯧꯅꯤ꯫ ꯃꯍꯥꯛ ꯃꯁꯥꯅ ꯅꯥꯜꯂꯤꯕ ꯑꯗꯨꯒꯨꯝꯅ ꯏꯃꯨꯡ ꯑꯗꯨꯗ ꯂꯩꯔꯤꯕ ꯃꯤꯅꯥꯏ ꯑꯗꯣ ꯃꯍꯥꯛꯄꯨꯁꯨ ꯅꯥꯜꯍꯟꯒꯗꯕꯅꯤ꯫ ꯃꯈꯣꯏꯅ ꯅꯨꯡꯉꯥꯏꯔꯤꯕ ꯑꯗꯨꯒꯨꯝꯅ ꯏꯃꯨꯡ ꯑꯗꯨꯗ ꯃꯈꯣꯏꯒꯤ ꯃꯇꯦꯡ ꯄꯥꯡꯂꯤꯕ ꯃꯤꯗꯣ ꯃꯈꯣꯏꯒꯤ ꯑꯋꯥꯕꯗꯁꯨ ꯃꯈꯣꯏꯅ ꯃꯇꯦꯡ ꯄꯥꯡꯂꯣꯏꯗꯕ꯭ꯔꯥ, ꯏꯟꯁꯄꯦꯛꯇꯔ? ꯍꯔꯤ, ꯅꯪꯒꯤ ꯋꯥꯐꯝꯗꯨꯁꯨ ꯆꯨꯝꯃꯤ꯫ ꯑꯗꯨꯕꯨ ꯍꯔꯤ, ꯀꯔꯤꯒꯨꯝꯕ ꯅꯪꯅ ꯑꯩꯅ ꯉꯁꯤ ꯑꯣꯏꯔꯤꯕ ꯄꯨꯂꯤꯁꯀꯤ ꯐꯝꯁꯦ ꯅꯪꯅ ꯑꯣꯏꯔꯝꯕ ꯇꯥꯔꯕꯁꯨ, ꯅꯪꯒꯤ ꯁꯤꯟꯐꯝꯗꯨꯅ ꯑꯩꯅ ꯇꯧꯔꯝꯕ ꯇꯥꯔꯕꯁꯨ, ꯑꯆꯨꯝꯕ ꯄꯨꯊꯣꯛꯅꯅꯕꯒꯤꯗꯃꯛ ꯑꯩꯅ ꯇꯧꯔꯤꯕ ꯊꯕꯛ ꯈꯨꯗꯤꯡꯃꯛꯁꯦ ꯅꯪꯁꯨ ꯁꯣꯏꯗꯅ ꯇꯧꯔꯝꯒꯅꯤ꯫ ꯅꯪꯉꯣꯟꯗ ꯀꯔꯤꯁꯨ ꯍꯥꯏꯅꯤꯡꯉꯥꯏ ꯂꯩꯇꯦ꯫ ꯇꯁꯦꯡꯅ ꯑꯩ ꯅꯪꯉꯣꯟꯗ ꯂꯥꯟꯈ꯭ꯔꯦ꯫ ꯑꯩꯕꯨ ꯑꯃꯨꯛꯇ ꯉꯥꯛꯄꯤꯌꯨ꯫ ꯑꯁꯨꯝꯅ ꯏꯃꯨꯡ ꯑꯗꯨꯗ ꯂꯩꯕ ꯊꯕꯛ ꯁꯨꯕ ꯍꯔꯤꯅ ꯃꯍꯥꯛꯀꯤ ꯃꯆꯟꯅꯨꯄꯤ ꯂꯨꯍꯣꯡꯒꯗꯧꯔꯦ ꯍꯥꯏꯗꯨꯅ ꯁꯦꯜ ꯈꯖꯤꯛꯇ ꯍꯦꯟꯒꯠꯄꯤꯌꯨ, ꯊꯥ 6ꯀꯤ ꯇꯣꯂꯣꯞ ꯑꯗꯨ ꯑꯦꯗꯚꯥꯟꯁ ꯑꯣꯏꯅ ꯄꯤꯕꯤꯌꯨ ꯍꯥꯏꯖꯔꯨꯕꯗ ꯌꯥꯅꯗꯕꯗꯒꯤ ꯏꯃꯨꯡ ꯑꯗꯨꯗ ꯊꯣꯛꯈ꯭ꯔꯕ ꯃꯇꯨꯡꯗ, ꯃꯗꯨꯒꯤ ꯈꯨꯗꯣꯡꯆꯥꯕ ꯂꯧꯔꯒ ꯂꯩꯀꯥꯏ ꯑꯗꯨꯗ ꯂꯩꯕ ꯏꯟꯖꯤꯅꯤꯌꯥꯔ ꯇꯝꯕ ꯂꯣꯏꯔꯕ ꯑꯃꯈꯛꯅ ꯃꯍꯥꯛꯀꯤ ꯕꯤꯖꯤꯅꯦꯁꯇ ꯄꯩꯁꯥ ꯊꯥꯗꯅꯤꯡꯉꯥꯏ ꯂꯩꯇꯕꯗꯒꯤ ꯃꯄꯥꯗ ꯍꯥꯏꯔꯨꯕꯗ ꯃꯄꯥꯅ ꯄꯤꯔꯛꯇꯕꯗꯒꯤ ꯌꯨꯝꯊꯪꯅꯔꯤꯕ ꯄꯩꯁꯥ ꯄꯥꯏꯔꯤꯕ ꯏꯃꯨꯡ ꯑꯗꯨꯗ ꯃꯤ ꯂꯩꯇꯕꯒꯤ ꯇꯥꯟꯖꯥ ꯂꯧꯔꯒ ꯂꯛꯁꯃꯤꯒꯤ ꯊꯋꯥꯏ ꯃꯥꯡꯍꯟꯈꯤ꯫ ꯄꯨꯂꯤꯁꯅ ꯆꯤꯡꯅꯗꯨꯅ ꯏꯃꯨꯡ ꯑꯗꯨꯗ ꯊꯕꯛ ꯁꯨꯔꯝꯕ ꯃꯤꯅꯥꯏ ꯑꯗꯨꯕꯨ ꯇꯥꯊꯤ ꯇꯥꯑꯣꯏꯅ ꯐꯨꯔꯒ ꯅꯨꯃꯤꯠ 4-5ꯅꯤ ꯊꯝꯈꯤ꯫ ꯑꯗꯨꯕꯨ ꯃꯃꯩꯊꯪꯗ ꯄꯨꯂꯤꯁꯀꯤ ꯍꯩꯁꯤꯡꯂꯕ ꯏꯟꯚꯦꯁꯇꯤꯒꯦꯁꯟꯗꯒꯤ ꯃꯤꯍꯥꯠꯄꯒꯤ ꯒꯥꯔꯤꯗꯒꯤ ꯏꯟꯖꯤꯅꯤꯌꯥꯔ ꯂꯣꯏꯔꯕ ꯗꯤꯄꯦꯟ ꯄꯨꯂꯤꯁꯅ ꯐꯥꯒꯠꯈꯤ꯫ ꯄꯨꯂꯤꯁꯅ ꯅꯤꯡꯊꯤꯖꯅ ꯆꯥꯔꯖ ꯁꯤꯠ ꯊꯥꯡꯒꯠꯂꯕ ꯃꯇꯨꯡꯗ ꯃꯇꯤꯛ ꯆꯥꯕ ꯆꯩꯔꯥꯛ ꯑꯃꯗꯤ ꯁꯣꯏꯗꯅ ꯐꯪꯂꯒꯅꯤ꯫ ꯉꯁꯤꯒꯤ ꯀꯦꯁ ꯑꯁꯤꯗꯒꯤ ꯑꯗꯣꯝꯒꯤ ꯊꯃꯣꯏꯗ ꯀꯔꯤ ꯐꯥꯎꯕꯤꯕꯒꯦ? ꯑꯐꯕꯁꯤꯡꯇꯃꯛ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯇꯣꯜꯂꯕ ꯇꯥꯔꯕꯁꯤꯡ, ꯃꯤꯃꯥꯟꯅꯗ꯭ꯔꯕꯁꯤꯡ, ꯄꯤꯛꯂꯤꯕ ꯑꯉꯥꯡꯁꯤꯡ ꯑꯃꯗꯤ ꯑꯍꯜ ꯂꯃꯟꯁꯤꯡꯕꯨ ꯅꯨꯡꯁꯤꯕꯤꯌꯨ꯫ ꯑꯃꯗꯤ ꯐꯨꯔꯨꯞ ꯑꯁꯤꯒꯤꯗꯃꯛ ꯑꯆꯨꯝꯕ ꯈꯔ ꯇꯧꯅꯅꯕꯒꯤꯗꯃꯛ ꯑꯗꯣꯝꯒꯤ ꯈꯣꯡꯊꯥꯡ ꯆꯦꯛꯁꯤꯟꯅ ꯊꯥꯡꯕꯤꯌꯨ꯫ ꯃꯤꯒꯤ ꯅꯨꯡꯉꯥꯏꯇꯅꯕꯗꯤ ꯀꯩꯗꯧꯉꯩꯗ ꯉꯥꯡꯕꯤꯔꯨꯅꯨ꯫ ꯃꯤꯕꯨ ꯅꯨꯡꯁꯤꯕ ꯇꯝꯕꯤꯌꯨ, ꯃꯤꯗꯨꯅꯁꯨ ꯑꯗꯣꯝꯕꯨ ꯁꯣꯏꯗꯅ ꯅꯨꯡꯁꯤꯕꯤꯔꯛꯀꯅꯤ꯫ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛꯀ ꯍꯟꯅ ꯈꯨꯔꯨꯝꯖꯔꯤ꯫ ꯍꯧꯖꯤꯛ ꯇꯥꯕꯤꯈ꯭ꯔꯦ ꯀ꯭ꯔꯥꯏꯝ ꯔꯤꯄꯣꯔꯠ ꯊꯧꯔꯝ ꯑꯁꯤꯒꯤ 205ꯁꯨꯕ ꯇꯥꯡꯀꯛ꯫ ꯊꯧꯔꯝ ꯑꯁꯤꯕꯨ ꯄꯨꯊꯣꯛꯄ ꯈꯣꯝꯖꯤꯟꯕ ꯂꯣꯏꯅꯅ ꯊꯧꯔꯝ ꯂꯥꯟꯊꯣꯛꯄꯤꯈꯤꯕ ꯖꯦꯝꯁ ꯍꯩꯒ꯭ꯔꯨꯖꯝ꯫ ꯀꯕꯤꯔꯥꯅꯤ ꯐꯨꯟꯗ꯭ꯔꯩꯃꯌꯨꯝ ꯖꯨꯕꯤꯗꯥꯕꯨ ꯊꯥꯒꯠꯄ ꯐꯣꯡꯗꯣꯛꯆꯔꯤ꯫ ꯅꯨꯡꯁꯪꯅ ꯃꯇꯝ ꯁꯥꯡꯅ ꯅꯥꯕ, ꯆꯤꯛꯄ ꯄꯣꯝꯕ, ꯃꯅꯨꯡ ꯆꯪꯕ ꯌꯥꯗꯕ, ꯃꯅꯨꯡ ꯇꯣꯏꯅ ꯆꯪꯅꯤꯡꯕ, ꯈ꯭ꯋꯥꯡ ꯅꯥꯕ, ꯂꯦꯡꯕꯥꯟ ꯅꯥꯕ ꯈꯨꯗꯤꯡꯃꯛ ꯑꯗꯨ ꯍꯤꯗꯥꯛ ꯑꯃꯨꯛꯇꯪ ꯊꯛꯄꯗ ꯄꯨꯡꯐ ꯐꯔꯦ ꯍꯥꯏꯅ ꯗꯥꯏꯃꯟ ꯔꯦꯗꯤꯑꯣꯒꯤ ꯃꯇꯦꯡꯅ ꯃꯦꯗꯥꯝꯕꯨ ꯍꯟꯅ ꯍꯟꯅ ꯊꯥꯒꯠꯄ ꯐꯣꯡꯗꯣꯛꯆꯔꯤ꯫ ꯊꯥꯒꯠꯄ ꯐꯣꯡꯗꯣꯛꯆꯔꯤꯕ ꯏꯅꯥꯎ ꯇꯣꯝꯕꯤ ꯗꯦꯕꯤ, ꯀꯥꯏꯔꯦꯝꯕꯤꯈꯣꯛ ꯃꯃꯥꯡ ꯂꯩꯀꯥꯏ꯫ ꯈꯟꯅꯕꯤꯌꯨ ꯇꯥꯟꯅꯕꯤꯌꯨ ꯀꯕꯤꯔꯥꯅꯤ ꯐꯨꯟꯗ꯭ꯔꯩꯃꯌꯨꯝ ꯖꯨꯕꯦꯗꯥ, ꯕꯦꯡꯒꯨꯟ ꯃꯈꯥ ꯃꯦꯟ ꯔꯣꯗ꯫ ꯑꯀꯨꯞꯄ ꯃꯔꯣꯜꯒꯤꯗꯃꯛ ꯀꯣꯜ ꯇꯧꯕꯤꯔꯛꯎ 9402783274꯫ ꯑꯃꯨꯛꯇꯪꯒ ꯍꯟꯅ 9402783274꯫ ꯄꯥꯏꯜꯁ ꯑꯃꯁꯨꯡ ꯁꯥꯏꯅꯁ ꯇꯣꯟꯁꯤꯜ ꯂꯥꯌꯦꯡꯖꯔꯤ꯫ ꯄꯥꯏꯜꯁ ꯅꯥꯗꯨꯅ ꯃꯅꯨꯡ ꯆꯪꯕ ꯅꯨꯡꯉꯥꯏꯇꯕ, ꯅꯨꯡꯁꯪ ꯅꯥꯕꯗ ꯊꯦꯡꯅꯕ ꯇꯣꯉꯥꯟ ꯇꯣꯉꯥꯟꯕ ꯂꯥꯏꯑꯣꯡ ꯀꯌꯥ ꯄꯨꯝꯅꯃꯛ ꯑꯀꯛꯅꯕ ꯃꯇꯝꯒꯤ ꯃꯅꯨꯡꯗ ꯏꯋꯥ ꯋꯥꯗꯅ ꯄꯨꯡꯐ ꯐꯍꯟꯕ ꯉꯝꯖꯔꯤ꯫ ꯂꯣꯏꯅꯅ ꯁꯥꯏꯅꯁ ꯇꯣꯟꯁꯤꯜꯒꯤ ꯂꯥꯏꯑꯣꯡꯁꯤꯡꯗꯤ ꯀꯣꯛ ꯆꯤꯛꯄ, ꯉꯥꯎꯕ, ꯃꯤꯠ ꯁꯦꯡꯅ ꯎꯗꯕ, ꯁꯤꯔꯟ ꯊꯥꯡꯕ, ꯁꯣꯔ ꯍꯣꯟꯕꯗ ꯋꯥꯕ, ꯂꯣꯛ ꯈꯨꯕ, ꯉꯛꯂꯤ ꯅꯥꯕ, ꯅꯥꯇꯣꯟ ꯐꯨꯟꯒꯠꯄ, ꯇꯨꯝꯕꯗ ꯅꯥꯈꯣꯛꯄꯅꯆꯤꯡꯕ ꯅꯨꯡꯉꯥꯏꯇꯕꯁꯤꯡ ꯑꯁꯤ ꯁꯥꯏꯅꯁ ꯑꯃꯁꯨꯡ ꯇꯣꯟꯁꯤꯜꯅ ꯑꯣꯏꯍꯜꯂꯤ꯫ ꯍꯥꯏꯔꯤꯕ ꯂꯥꯏꯅꯥꯁꯤꯡ ꯑꯁꯤ ꯑꯀꯛꯅꯕ ꯅꯨꯃꯤꯠ 5ꯅꯤꯒꯤ ꯃꯅꯨꯡꯗ ꯄꯨꯡꯐ ꯐꯍꯟꯕ ꯉꯝꯖꯔꯤ꯫ ꯑꯇꯣꯞꯄ ꯃꯐꯝ ꯀꯌꯥꯗ ꯂꯥꯌꯦꯡꯂꯨꯕꯗ ꯐꯕ ꯉꯝꯗꯕ ꯀꯌꯥ ꯃꯐꯝ ꯑꯁꯤꯗ ꯂꯥꯌꯦꯡꯕꯗꯒꯤ ꯑꯐꯕ ꯀꯌꯥ ꯑꯣꯏꯈ꯭ꯔꯦ꯫ ꯄꯟꯖꯔꯤꯕ ꯑꯅꯥꯕꯁꯤꯡ ꯑꯁꯤꯕꯨ ꯁꯨꯡꯌꯦꯡ ꯌꯦꯡꯗ꯭ꯔꯤꯕꯁꯤꯡꯅ ꯑꯅꯥꯕꯒꯤ ꯃꯩꯆꯥꯛꯅ ꯋꯥꯅ ꯈꯥꯡꯗꯨꯅ ꯂꯩꯔꯤꯕ ꯑꯗꯨ ꯑꯃꯨꯛꯇꯪ ꯌꯦꯡꯊꯣꯛꯄꯤꯗꯨꯅ ꯅꯨꯡꯉꯥꯏꯅ ꯂꯩꯕꯤꯌꯨ꯫ ꯂꯥꯏꯅꯥꯁꯤꯡ ꯍꯥꯏꯕꯗꯤ ꯄꯥꯏꯜꯁ, ꯁꯥꯏꯅꯁ, ꯇꯣꯟꯁꯤꯜꯒꯤ ꯑꯅꯥꯕꯁꯤꯡ ꯑꯁꯤ ꯃꯃꯥꯡꯗ 100ꯗ 100 ꯃꯥꯏ ꯄꯥꯛꯅ ꯂꯥꯌꯦꯡꯖꯈ꯭ꯔꯕ ꯉꯥꯛꯇꯅꯤ꯫ ꯂꯥꯌꯦꯡꯖꯔꯤꯕ ꯑꯣꯖꯥ ꯑꯂꯥꯎꯗꯤꯟ, ꯁꯉꯥꯏꯌꯨꯝꯐꯝ ꯄꯥꯔꯠ 1, ꯏꯗꯤꯒꯥ ꯃꯃꯥꯡ, ꯂꯝꯂꯣꯡ ꯃꯔꯤ ꯐꯥꯡꯕ, ꯇꯋꯥꯔꯃꯈꯣꯡ꯫ ꯑꯀꯨꯞꯄ ꯃꯔꯣꯜꯒꯤꯗꯃꯛ ꯀꯣꯜ ꯇꯧꯕꯤꯌꯨ 9366562974꯫ ꯑꯃꯨꯛꯀ ꯍꯟꯅ, 9366562974꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ, 8414825323꯫ ꯑꯃꯨꯛꯀ ꯍꯟꯅ, 8414825323꯫ ꯂꯪꯁꯤꯟꯕꯤꯔꯛꯎ, ꯂꯪꯁꯤꯟꯕꯤꯔꯛꯎ, ꯍꯌꯨꯝ ꯏꯟꯇꯦꯔꯤꯌꯔꯁ꯫ ꯐꯖꯔꯕ, ꯅꯤꯡꯊꯤꯔꯕ, ꯀꯝꯐꯣꯔꯠ ꯑꯣꯏꯕ ꯀꯥ ꯑꯃꯗ ꯂꯩꯕ ꯍꯥꯏꯕꯁꯤ ꯇꯣꯞ ꯇꯣꯞꯄ ꯃꯍꯥꯎ ꯑꯃꯅꯤ꯫ ꯑꯗꯣꯝꯒꯤ ꯇꯦꯁ, ꯑꯗꯣꯝꯒꯤ ꯕꯖꯦꯠꯀꯤ ꯃꯈꯥ ꯄꯣꯟꯅ ꯐꯖꯔꯕ, ꯅꯤꯡꯊꯤꯔꯕ ꯏꯟꯇꯦꯔꯤꯌꯔ ꯗꯤꯖꯥꯏꯟ ꯇꯧꯅꯅꯕꯒꯤꯗꯃꯛ ꯂꯩꯖꯔꯦ ꯍꯌꯨꯝ ꯏꯟꯇꯦꯔꯤꯌꯔꯁ꯫ ꯍꯌꯨꯝ ꯏꯟꯇꯦꯔꯤꯌꯔꯁ, ꯑꯦꯛꯁꯄꯤꯔꯤꯌꯦꯟꯁ ꯂꯩꯔꯕ ꯇꯤꯝ ꯑꯃꯅ ꯁꯦꯝꯖꯕ ꯐꯥꯔꯝꯅꯤ꯫ ꯑꯗꯣꯝꯒꯤ ꯌꯨꯝ, ꯑꯗꯣꯝꯒꯤ ꯑꯣꯐꯤꯁ, ꯀꯃꯔꯁꯤꯌꯦꯜ ꯁ꯭ꯄꯦꯁꯀꯤ ꯑꯣꯏꯕ ꯃꯈꯜ ꯈꯨꯗꯤꯡꯒꯤ ꯏꯟꯇꯦꯔꯤꯌꯔ ꯗꯤꯖꯥꯏꯟ ꯇꯧꯖꯔꯤ꯫ ꯂꯣꯏꯅꯅ ꯀꯝꯄ꯭ꯂꯤꯠ ꯑꯦꯛꯖꯤꯀ꯭ꯌꯨꯁꯟ ꯇꯤꯝꯅ ꯄꯤꯖꯔꯤꯕ ꯁꯥꯔꯚꯤꯁꯁꯤꯡꯗꯤ gypsum false ceiling, tiling, floor finishing, carpentry works, wardrobes, TV unit ꯑꯃꯗꯤ ꯐꯔꯅꯤꯆꯔꯁ, ꯋꯥꯜ ꯐꯤꯅꯤꯁꯤꯡꯗ ꯄꯦꯟꯇꯤꯡ ꯑꯃꯗꯤ ꯋꯥꯜꯄꯦꯄꯔꯅꯆꯤꯡꯕꯅꯤ꯫ ꯃꯇꯝꯒ ꯆꯨꯅꯔꯕ, ꯁꯤꯖꯤꯟꯅꯕꯗ ꯅꯨꯡꯉꯥꯏꯔꯕ, ꯐꯖꯕ ꯃꯣꯗꯨꯂꯔ ꯀꯤꯆꯟ ꯑꯊꯨꯕ ꯃꯇꯝꯗ ꯁꯦꯝ ꯁꯥꯖꯔꯤ꯫ ꯂꯦꯡꯁꯤꯟꯕꯤꯔꯛꯎ, ꯂꯦꯡꯁꯤꯟꯕꯤꯔꯛꯎ, ꯍꯌꯨꯝ ꯏꯟꯇꯦꯔꯤꯌꯔꯁ, ꯀꯛꯆꯤꯡ ꯁꯨꯄꯔ ꯃꯥꯔꯀꯦꯠ꯫ ꯑꯀꯨꯞꯄ ꯃꯔꯣꯜꯒꯤꯗꯃꯛ ꯀꯣꯟꯇꯦꯛ ꯇꯧꯕꯤꯌꯨ: 6909966954꯫ ꯑꯃꯨꯛꯇꯪꯒ ꯍꯟꯅ, 6909966954꯫ ꯈꯪꯍꯟꯖꯕ, IYC integrated ꯌꯨꯠ ꯀ꯭ꯂꯕ ꯀꯩꯔꯛ ꯃꯃꯥꯡ ꯂꯩꯀꯥꯏ, PYC public ꯌꯨꯠ ꯀ꯭ꯂꯕ ꯀꯩꯔꯛ ꯃꯈꯥ ꯂꯩꯀꯥꯏ, SWC social welfare club ꯀꯩꯔꯛ ꯑꯋꯥꯡ ꯀꯥꯡꯖꯩꯕꯨꯡ, ISSL ꯏꯔꯝꯗꯝ ꯁꯦꯝꯒꯠ ꯁꯥꯒꯠ ꯂꯨꯞ ꯀꯩꯔꯛ ꯌꯥꯋꯥꯕꯨꯡ, YDA ꯌꯨꯠ ꯗꯤꯕ꯭ꯂꯞꯃꯦꯟ ꯑꯦꯁꯣꯁꯤꯌꯦꯁꯟ ꯀꯩꯔꯛ ꯃꯅꯤꯡ ꯂꯩꯀꯥꯏ, KMSWC ꯀꯩꯔꯛ ꯃꯨꯁꯂꯤꯝ ꯁꯣꯁꯤꯌꯦꯜ ꯋꯦꯜꯐꯤꯌꯔ ꯀ꯭ꯂꯕ, ꯄꯦꯅꯥ ꯌꯥꯀꯥꯏꯔꯣꯜ ꯊꯧꯒꯜ ꯂꯨꯞ ꯀꯩꯔꯛ, ꯀꯩꯔꯛ ꯑꯄꯨꯟꯕ ꯃꯩꯔꯥ ꯄꯥꯏꯕꯤ ꯂꯨꯞ꯫ ꯍꯥꯏꯔꯤꯕ ꯂꯨꯞ ꯅꯤꯄꯥꯟ ꯑꯁꯤꯅ ꯀꯣꯜꯂꯤꯕ ꯃꯐꯝ ꯑꯁꯤꯗ ꯂꯣꯇꯔꯤ ꯇꯦꯟꯗꯔ ꯑꯃꯗꯤ ꯃꯥꯏꯀ꯭ꯔꯣ ꯐꯥꯏꯅꯥꯟꯁ ꯑꯃꯗꯤ ꯊꯥꯒꯤ ꯁꯦꯟꯗꯣꯏ ꯁꯥꯟꯕꯤꯔꯤꯕ ꯑꯃꯗꯤ ꯃꯔꯨꯞ ꯇꯧꯕꯤꯔꯤꯕ ꯏꯆꯤꯜ ꯏꯅꯥꯎꯁꯤꯡꯅ ꯀꯣꯚꯤꯗ-19ꯅ ꯃꯔꯝ ꯑꯣꯏꯔꯒ ꯃꯇꯝ ꯈꯔꯗꯪ ꯂꯦꯞꯄꯤꯅꯅꯕ ꯍꯥꯏꯖꯔꯤ꯫ ꯁꯨꯕ ꯅꯣꯝꯕ ꯌꯥꯔꯛꯄ ꯃꯇꯝ ꯑꯗꯨꯗ ꯑꯃꯨꯛ ꯍꯟꯅ ꯍꯥꯟꯅꯒꯤ ꯂꯣꯇꯔꯤ ꯇꯦꯟꯗꯔ, ꯃꯥꯏꯀ꯭ꯔꯣ ꯐꯥꯏꯅꯥꯟꯁꯅꯆꯤꯡꯕꯁꯤꯡ ꯑꯁꯤ ꯀꯣꯜꯂꯤꯕ ꯃꯐꯝꯁꯤꯡꯁꯤꯗ ꯑꯗꯨꯃꯛ ꯆꯠꯊꯕꯤꯌꯨ꯫ ꯃꯤꯌꯥꯝꯒꯤ ꯑꯋꯥꯕ ꯌꯦꯡꯗꯨꯅ ꯍꯥꯏꯔꯤꯕꯁꯤꯡ ꯑꯁꯤ ꯃꯇꯝ ꯈꯔ ꯂꯦꯞꯄꯤꯅꯅꯕꯒꯤꯗꯃꯛ ꯃꯔꯤ ꯂꯩꯅꯕꯁꯤꯡꯗ ꯅꯣꯜꯂꯨꯛꯆꯔꯤ꯫ ꯂꯥꯟꯅ ꯊꯧꯔꯝ꯫ ꯇꯥꯏꯕꯪ ꯂꯩꯀꯣꯜꯗ ꯑꯩꯈꯣꯏ ꯈ꯭ꯋꯥꯏꯒꯤ ꯏꯔꯛꯇ ꯇꯤꯟꯕꯤꯔꯝꯕꯤ, ꯃꯃꯥꯡꯗꯁꯨ ꯁꯉꯥꯏꯌꯨꯝꯐꯝ ꯄꯥꯔꯠ 2 ꯒ꯭ꯔꯥꯝ ꯄꯟꯆꯥꯌꯠꯀꯤ ꯎꯄ ꯄ꯭ꯔꯙꯥꯟꯁꯨ ꯑꯣꯏꯔꯝꯕꯤ ꯅꯤꯡꯊꯧꯖꯝ ꯑꯣꯡꯕꯤ ꯅꯨꯡꯁꯤꯂꯇꯥ ꯂꯩꯃꯅ ꯍꯧꯈꯤꯕ ꯑꯣꯛꯇꯣꯕꯔꯒꯤ ꯇꯥꯡ 14, ꯃꯦꯔꯥꯒꯤ 27ꯅꯤ ꯄꯥꯟꯕ ꯌꯨꯝꯁꯀꯩꯁ ꯅꯨꯃꯤꯠꯇ ꯂꯩꯈꯤꯗ꯭ꯔꯦ꯫ ꯃꯔꯝ ꯑꯁꯤꯅ ꯂꯥꯛꯂꯤꯕ ꯆꯩꯆꯠ 18, ꯊꯥ 10, ꯏꯪ 2020 ꯀꯨꯝꯖꯥ ꯃꯦꯔꯥ ꯊꯥꯒꯤ 2ꯅꯤ ꯄꯥꯟꯕ ꯅꯣꯡꯃꯥꯏꯖꯤꯡ ꯅꯨꯃꯤꯠꯇ ꯃꯉꯥꯅꯤ ꯂꯩꯍꯨꯟ ꯇꯝꯖꯔꯒ, ꯂꯥꯛꯂꯤꯕ ꯑꯣꯛꯇꯣꯕꯔꯒꯤ ꯇꯥꯡ 24, ꯏꯪ 2020 ꯃꯦꯔꯥꯒꯤ 8ꯅꯤ ꯄꯥꯟꯕ ꯊꯥꯡꯖ ꯅꯨꯃꯤꯠꯇ ꯂꯥꯟꯅ ꯊꯧꯔꯝ ꯊꯣꯛꯂꯦ꯫ ꯃꯔꯝ ꯑꯁꯤꯅ ꯂꯩꯈꯤꯗ꯭ꯔꯕꯤꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯔꯨꯅꯕꯒꯤꯗꯃꯛ ꯉꯝꯖꯕ ꯍꯩꯔꯥꯡ ꯂꯩꯔꯥꯡ ꯀꯠꯆꯒꯗꯧꯔꯤ꯫ ꯃꯔꯝ ꯑꯁꯤꯅ ꯍꯧꯖꯤꯛ ꯍꯧꯖꯤꯛ ꯊꯦꯡꯅꯔꯤꯕ ꯀꯣꯚꯤꯗ-19ꯅ ꯃꯔꯝ ꯑꯣꯏꯔꯒ ꯏꯃꯨꯡ ꯃꯅꯨꯡ ꯁꯥꯒꯩ ꯅꯥꯇꯩ ꯈꯔ ꯈꯛꯇꯃꯛ ꯄꯥꯡꯊꯣꯛꯆꯔꯒꯅꯤ ꯍꯥꯏꯅ ꯗꯥꯏꯃꯟ ꯔꯦꯗꯤꯑꯣꯒꯤ ꯊꯣꯡꯗ ꯄꯥꯎꯖꯦꯟꯖꯔꯤ꯫ ꯄꯥꯎꯖꯦꯟꯖꯔꯤꯕ ꯅꯤꯡꯊꯧꯖꯝ ꯔꯣꯕꯦꯟ ꯃꯩꯇꯩ ꯃꯄꯨꯔꯣꯏꯕ, ꯂꯝꯗꯤꯡ ꯏꯂꯥꯡꯕꯝ ꯂꯩꯀꯥꯏ꯫ ꯂꯥꯌꯦꯡꯖꯔꯤ, ꯂꯥꯌꯦꯡꯖꯔꯤ꯫ ꯅꯣꯡꯃꯥꯏꯖꯤꯡ ꯅꯨꯃꯤꯠ ꯈꯨꯗꯤꯡꯒꯤ ꯑꯌꯨꯛ ꯄꯨꯡ 8ꯗꯒꯤꯅ ꯑꯌꯨꯛ ꯄꯨꯡ 11 ꯐꯥꯎꯕꯗ ꯀꯛꯆꯤꯡ ꯕꯖꯥꯔꯗ ꯂꯩꯕ ꯄ꯭ꯔꯤꯌꯣ ꯐꯥꯔꯃꯥꯁꯤꯗ ENT ꯑꯃꯁꯨꯡ ꯑꯣꯔꯊꯣꯒꯤ ꯃꯃꯤꯡ ꯂꯩꯔꯕ ꯗꯣꯛꯇꯔꯁꯤꯡꯅ ꯂꯥꯌꯦꯡꯕꯒꯤ ꯈꯨꯗꯣꯡꯆꯥꯕ ꯄꯤꯖꯔꯤ꯫ ENTꯒꯤ ꯑꯣꯏꯕ ꯑꯅꯥꯕ ꯃꯈꯜꯁꯤꯡꯗꯤ ꯅꯥꯀꯣꯡꯗ ꯄꯣꯝꯕ, ꯅꯥꯀꯣꯡ ꯂꯥꯏꯐꯨꯜ ꯇꯧꯕ, ꯅꯥꯀꯣꯡ ꯃꯅꯨꯡꯗ ꯑꯃꯣꯠꯄ ꯂꯩꯕ, ꯅꯥꯀꯣꯡꯗ ꯃꯆꯨꯝ ꯇꯥꯕ, ꯅꯥꯇꯣꯟꯗ ꯅꯥꯍꯤ ꯇꯥꯕ, ꯁꯥꯏꯅꯁ